ꯃꯊꯪꯁꯤ ꯑꯩꯈꯣꯏꯅ ꯑꯣꯄꯣꯖꯤꯁꯟ ꯕꯦꯟꯆꯇꯒꯤ ꯑꯃꯈꯛ ꯀꯧꯈꯠꯆꯒꯦ꯫ ꯈꯥꯉꯦꯝꯕꯝ ꯁꯣꯅꯥꯂꯤ꯫ ꯈꯥꯉꯦꯝꯕꯝ ꯁꯣꯅꯥꯂꯤ ꯂꯥꯛꯄꯤ ꯇꯥꯔꯒꯗꯤ ꯃꯊꯛꯇ ꯂꯦꯡꯈꯠꯄꯤꯔꯛꯂꯣ꯫ ꯅꯪꯒꯤ ꯄꯤꯔꯤꯕ ꯃꯇꯝꯁꯦ ꯑꯃꯨꯛꯀ ꯍꯟꯅ ꯅꯤꯡꯁꯤꯡꯖꯒꯦ, 5 ꯃꯤꯅꯤꯠꯁ꯫ ꯃꯤꯅꯤꯠ 4 ꯁꯨꯔꯛꯄꯗ ꯑꯩꯈꯣꯏꯅ ꯋꯥꯔꯅꯤꯡ ꯕꯦꯜ ꯂꯥꯛꯀꯅꯤ, ꯑꯗꯨꯒ ꯃꯤꯅꯤꯠ 1ꯒꯤ ꯃꯅꯨꯡꯗ ꯂꯣꯏꯁꯤꯟꯅꯕ ꯍꯣꯠꯅꯒꯗꯕꯅꯤ꯫ Thank you. Mister speaker ꯁꯥꯔꯒꯤ ꯑꯌꯥꯕ ꯂꯧꯖꯔꯕ ꯃꯇꯨꯡꯗ, ꯉꯁꯤꯒꯤ ꯍꯥꯎꯁꯇ ꯊꯥꯡꯒꯠꯄꯤꯔꯛꯂꯤꯕ ꯃꯣꯁꯟ, ꯉꯁꯤ ꯃꯅꯤꯄꯨꯔꯒꯤ ꯑꯄꯨꯟꯕꯒꯤ ꯁꯛꯇꯝ ꯀꯥꯏꯊꯔꯛꯂꯤꯕ ꯑꯁꯤ ꯏꯟꯗꯤꯌꯥꯗ ꯇꯤꯜꯂꯨꯕꯗꯒꯤꯅꯤ꯫ ꯍꯥꯏꯔꯤꯕ ꯃꯣꯁꯟ ꯑꯁꯤ ꯍꯦꯛ ꯌꯦꯡꯕ ꯃꯇꯝꯗꯗꯤ 100ꯗ 100 ꯆꯨꯝꯕ ꯃꯥꯟꯕ, ꯑꯗꯨꯕꯨ ꯃꯅꯨꯡ ꯍꯨꯠꯅ ꯊꯤꯖꯤꯜꯂꯨꯕ ꯃꯇꯝꯗꯗꯤ 100ꯗ 100 ꯂꯥꯟꯕ ꯃꯣꯁꯟ ꯑꯃ ꯑꯣꯏꯕꯅ, ꯑꯩ ꯏꯁꯥꯃꯛ ꯊꯋꯥꯏ ꯍꯛ ꯆꯥꯎꯅ ꯃꯣꯁꯟ ꯑꯁꯤꯕꯨ ꯑꯣꯄꯣꯖ ꯇꯧꯖꯔꯤ꯫ ꯃꯣꯁꯟ ꯑꯁꯤꯕꯨ ꯂꯥꯜꯂꯦ ꯇꯥꯛꯅꯕꯒꯤꯗꯃꯛꯇ ꯈꯨꯗꯝ ꯆꯥꯡꯗꯝꯗ ꯌꯨꯝꯐꯝ ꯑꯣꯏꯕ ꯋꯥꯐꯝ ꯈꯔꯗꯪ ꯃꯤꯁꯇꯔ ꯁ꯭ꯄꯤꯀꯔ ꯁꯥꯔꯒꯤ ꯃꯐꯝꯗ ꯃꯊꯪ ꯃꯅꯥꯎ ꯅꯥꯏꯅ ꯊꯝꯖꯒꯦ꯫ ꯑꯍꯥꯟꯕ ꯄꯣꯏꯟꯠꯇ, ꯃꯤꯁꯇꯔ ꯁ꯭ꯄꯤꯀꯔ ꯁꯥꯔ, ꯃꯅꯤꯄꯨꯔ ꯄ꯭ꯔꯖꯥꯁꯤꯡꯒꯤ ꯋꯥꯈꯜꯂꯣꯟꯗ ꯆꯨꯗꯨꯅ ꯂꯩꯕ ꯋꯥꯐꯝ ꯑꯃ ꯍꯥꯏꯕ ꯇꯥꯔꯒꯗꯤ, ꯑꯔꯪ ꯑꯔꯥꯛꯇ ꯉꯥꯎꯕ, ꯐꯤꯖꯦꯠ ꯆꯥꯛꯆꯥꯅ ꯍꯦꯟꯅ ꯂꯨꯅ ꯂꯧꯕ, ꯁꯅꯥ ꯂꯨꯄꯥꯅ ꯍꯦꯟꯅ ꯂꯨꯝꯅ ꯂꯧꯕ, ꯃꯁꯤꯅ ꯑꯩꯒꯤ ꯊꯥꯛ ꯇꯥꯛꯄꯅꯤ ꯈꯟꯕ꯫ ꯑꯗꯨꯕꯨ ꯃꯤꯁꯇꯔ ꯁ꯭ꯄꯤꯀꯔ ꯁꯥꯔ, ꯍꯥꯏꯔꯤꯕ ꯋꯥꯐꯝ ꯑꯁꯤꯗꯤ ꯑꯔꯥꯟꯕꯅꯤ꯫ ꯍꯥꯏꯕꯗꯤ ꯃꯤꯁꯇꯔ ꯁ꯭ꯄꯤꯀꯔ ꯁꯥꯔ, ꯑꯩꯒꯤ ꯄꯨꯟꯁꯤ ꯑꯃꯒꯤ ꯊꯥꯛ ꯇꯥꯛꯄ ꯍꯥꯏꯕꯁꯤꯗꯤ ꯑꯩꯅ ꯇꯧꯊꯣꯔꯛꯂꯤꯕ ꯊꯕꯛ ꯊꯧꯑꯣꯡ ꯑꯃꯗꯤ ꯑꯩꯅ ꯀꯠꯊꯣꯛꯄꯤꯕ ꯉꯝꯕ, ꯊꯧꯖꯥꯟꯕꯤꯕ ꯉꯝꯕ ꯑꯁꯤꯕꯨꯅꯤ ꯃꯥꯂꯦꯝꯗ ꯈ꯭ꯋꯥꯏꯗꯒꯤ ꯊꯥꯛ ꯋꯥꯡꯕ ꯍꯥꯏꯔꯤꯕꯁꯤ, ꯃꯤꯁꯇꯔ ꯁ꯭ꯄꯤꯀꯔ ꯁꯥꯔ꯫ ꯑꯁꯤꯗ ꯅꯠꯇꯅ ꯃꯤꯁꯇꯔ ꯁ꯭ꯄꯤꯀꯔ ꯁꯥꯔ, ꯊꯥꯛꯅ ꯍꯦꯟꯅ ꯂꯨꯝꯅ ꯂꯧꯈꯤꯗꯨꯅ ꯃꯅꯤꯄꯨꯔꯒꯤ ꯆꯥꯎꯈꯠ ꯊꯕꯛ ꯊꯧꯔꯝ ꯀꯌꯥꯗꯗꯤ ꯁꯔꯨꯛ ꯌꯥꯔꯛꯇ꯭ꯔꯦ, ꯃꯤꯁꯇꯔ ꯁ꯭ꯄꯤꯀꯔ ꯁꯥꯔ꯫ ꯃꯃꯥ ꯃꯄꯥ ꯑꯣꯏꯕ ꯀꯌꯥꯅ ꯊꯕꯛ ꯋꯥꯅ ꯁꯨꯖꯗꯨꯅ ꯃꯆꯥ ꯃꯁꯨꯁꯤꯡꯕꯨ ꯆꯔꯥ ꯅꯣꯡꯃ ꯋꯥꯠꯇꯅꯕꯒꯤꯗꯃꯛꯇ ꯊꯕꯛ ꯁꯨꯖ ꯅꯣꯝꯖꯔꯤꯕꯁꯤꯡ ꯑꯁꯤꯗ ꯃꯆꯥ ꯑꯣꯏꯕꯁꯤꯡ ꯑꯁꯤꯅ ꯃꯣꯕꯥꯏꯜ ꯐꯣꯟ ꯂꯩꯕꯤꯌꯨ, ꯑꯥꯏꯐꯣꯟ ꯂꯩꯕꯤꯌꯨ, ꯀꯥꯔ ꯂꯩꯕꯤꯌꯨ ꯍꯥꯏꯅ ꯗꯤꯃꯥꯟ ꯀꯌꯥ ꯇꯧꯁꯤꯟꯕ, ꯃꯁꯤꯅꯁꯨ ꯃꯅꯤꯄꯨꯔꯒꯤ ꯁꯛꯇꯝ ꯀꯥꯏꯊꯔꯛꯅꯕꯒꯤ ꯆꯥꯎꯅ ꯂꯝꯕꯤ ꯑꯣꯏꯍꯜꯂꯤ꯫ ꯃꯤꯁꯇꯔ ꯁ꯭ꯄꯤꯀꯔ ꯁꯥꯔ, ꯃꯁꯤꯒꯤ ꯃꯊꯛꯇ ꯏꯅꯥꯛ ꯈꯨꯜꯂꯕ ꯃꯤꯑꯣꯏꯁꯤꯡ ꯑꯁꯤꯅ ꯂꯥꯏꯔꯕ ꯔꯤꯂꯤꯐ ꯀꯦꯝꯞꯇ ꯂꯩꯖꯔꯤꯕ ꯄ꯭ꯔꯖꯥꯁꯤꯡ ꯑꯁꯤꯗ ꯃꯇꯦꯡ ꯄꯥꯡꯕꯤꯕꯒꯤ ꯃꯍꯨꯠꯇ ꯃꯁꯥꯒꯤ ꯑꯔꯪ ꯑꯔꯥꯛꯇ ꯍꯦꯟꯅ ꯉꯥꯎꯁꯟꯈꯤꯗꯨꯅ ꯃꯅꯤꯄꯨꯔꯒꯤ ꯁꯛꯇꯝ ꯀꯥꯏꯊꯪꯅꯕ ꯑꯣꯏꯍꯜꯂꯛꯂꯤ꯫ ꯍꯥꯏꯕꯗꯤ ꯃꯤꯁꯇꯔ ꯁ꯭ꯄꯤꯀꯔ ꯁꯥꯔ, ꯑꯋꯥ ꯑꯅꯪ ꯇꯥꯔꯕ ꯄ꯭ꯔꯖꯥꯁꯤꯡ ꯑꯁꯤꯅ ꯃꯁꯥꯒꯤ ꯅꯨꯡꯉꯥꯏꯅꯕ ꯍꯣꯠꯅꯔꯛꯄ ꯃꯇꯝꯗ, ꯑꯋꯥꯕ ꯄꯣꯠꯂꯨꯝ ꯀꯌꯥꯁꯤꯡ ꯑꯁꯤꯕꯨ ꯀꯣꯛꯅꯕ ꯍꯣꯠꯅꯔꯛꯄ ꯃꯇꯝꯗ ꯅꯤꯁꯥꯒꯤ ꯍꯤꯔꯝꯗ ꯈꯣꯡꯗꯥꯕ ꯍꯧꯔꯛꯏ꯫ ꯃꯁꯤꯅ ꯃꯅꯤꯄꯨꯔꯒꯤ ꯁꯛꯇꯝ ꯀꯥꯏꯊꯍꯟꯖꯔꯛꯄꯅꯤ, mister speaker sir. Mister speaker ꯁꯥꯔ, ꯏꯟꯗꯤꯌꯥꯗ ꯃꯅꯤꯄꯨꯔꯅ ꯇꯤꯜꯂꯨꯕꯗꯒꯤ ꯃꯅꯤꯄꯨꯔꯒꯤ ꯁꯛꯇꯝ ꯀꯥꯏꯊꯔꯛꯄꯅꯤ ꯍꯥꯏꯕꯁꯤꯒꯤ ꯇꯥꯏꯑꯣꯟꯅꯕ ꯋꯥꯐꯝ ꯑꯃ ꯄꯤꯖꯒꯦ, ꯃꯤꯁꯇꯔ ꯁ꯭ꯄꯤꯀꯔ ꯁꯥꯔ꯫ ꯏꯟꯗꯤꯌꯥ ꯒꯣꯚꯔꯟꯃꯦꯟꯠꯒꯤ ꯃꯈꯥꯗ ꯂꯩꯔꯤꯕ ꯒꯣꯚꯔꯟꯃꯦꯟꯠ ꯁ꯭ꯀꯨꯜꯗ ꯐꯪꯂꯤꯕ ꯈꯨꯗꯣꯡꯆꯥꯕ ꯁ꯭ꯃꯥꯔꯠ ꯀ꯭ꯂꯥꯁ, ꯁ꯭ꯃꯥꯔꯠ ꯇꯤꯚꯤꯁꯤꯡ ꯑꯁꯤ ꯏꯟꯗꯤꯌꯥ ꯒꯣꯚꯔꯟꯃꯦꯟꯠꯒꯤ ꯃꯈꯥꯗ ꯐꯪꯂꯛꯂꯤꯕꯅꯤ, ꯃꯤꯁꯇꯔ ꯁ꯭ꯄꯤꯀꯔ ꯁꯥꯔ꯫ ꯃꯁꯤꯅ ꯃꯔꯝ ꯑꯣꯏꯔꯒ ꯁꯥꯇ꯭ꯔ ꯁꯥꯇ꯭ꯔꯤꯒꯤ ꯄꯨꯟꯁꯤꯁꯤꯡꯗ ꯈꯨꯃꯥꯡ ꯆꯥꯎꯁꯤꯟꯅ ꯃꯍꯩ ꯃꯁꯤꯡꯒꯤ ꯂꯝꯗ ꯑꯣꯏꯍꯜꯂꯤ, ꯃꯤꯁꯇꯔ ꯁ꯭ꯄꯤꯀꯔ ꯁꯥꯔ꯫ ꯃꯔꯝ ꯑꯗꯨꯅ ꯃꯁꯤꯅꯁꯨ ꯃꯌꯦꯛ ꯁꯦꯡꯅ ꯇꯥꯛꯂꯤ, ꯉꯁꯤꯒꯤ ꯃꯣꯁꯟ ꯑꯁꯤ ꯍꯥꯏꯅꯤꯡꯉꯥꯏ ꯂꯩꯇꯅ ꯂꯥꯜꯂꯦ ꯍꯥꯏꯕꯁꯤ, ꯃꯤꯁꯇꯔ ꯁ꯭ꯄꯤꯀꯔ ꯁꯥꯔ꯫ ꯄꯣꯏꯟꯠ ꯅꯝꯕꯔ 2ꯗ, ꯃꯤꯁꯇꯔ ꯁ꯭ꯄꯤꯀꯔ ꯁꯥꯔ, ꯄꯨꯛꯆꯦꯜ ꯁꯦꯡꯗꯕ ꯍꯥꯏꯕ ꯋꯥꯐꯝ ꯑꯁꯤꯁꯨ ꯃꯅꯤꯄꯨꯔ ꯄ꯭ꯔꯖꯥꯁꯤꯡꯒꯤ ꯋꯥꯈꯜꯂꯣꯟꯗ ꯆꯨꯗꯨꯅ ꯂꯩꯕ ꯋꯥꯐꯝ ꯑꯃꯅꯤ, ꯃꯤꯁꯇꯔ ꯁ꯭ꯄꯤꯀꯔ ꯁꯥꯔ꯫ ꯈꯨꯗꯝ ꯑꯃ ꯄꯤꯖꯔꯕꯗ, ꯃꯤꯁꯇꯔ ꯁ꯭ꯄꯤꯀꯔ ꯁꯥꯔ, ꯀꯅꯥꯒꯨꯝꯕꯤ ꯑꯃꯅ ꯄꯩꯁꯥ ꯁꯤꯡꯅꯕꯒꯤꯗꯃꯛꯇ ꯂꯥꯈꯀꯤ ꯃꯊꯛꯇ ꯄꯩꯁꯥ ꯄꯨꯔꯛꯄ ꯃꯇꯝꯗ, ꯃꯥꯒꯤ ꯈꯨꯗꯣꯡꯊꯤꯕ ꯑꯃꯗꯒꯤ ꯄꯩꯁꯥ ꯑꯗꯨ ꯇꯥꯍꯧꯕ ꯃꯇꯝꯗ, ꯈꯨꯜꯂꯤꯕ ꯃꯤꯑꯣꯏ ꯑꯗꯨꯅ ꯄꯩꯁꯥ ꯑꯗꯨꯕꯨ ꯃꯄꯨꯗ ꯄꯤꯊꯣꯛꯄꯒꯤ ꯃꯍꯨꯠꯇ ꯃꯁꯥꯒꯤ ꯂꯅꯥꯏꯒꯤ ꯑꯣꯏꯅ ꯊꯝꯖꯤꯜꯍꯧꯕ, ꯃꯁꯤꯅꯁꯨ ꯃꯅꯤꯄꯨꯔꯒꯤ ꯁꯛꯇꯝ ꯀꯥꯏꯊꯍꯜꯂꯤ꯫ ꯍꯥꯏꯕꯗꯤ, ꯃꯤꯁꯇꯔ ꯁ꯭ꯄꯤꯀꯔ ꯁꯥꯔ, ꯇꯥꯍꯧꯔꯤꯕ ꯃꯤꯑꯣꯏ ꯑꯗꯨꯗꯤ ꯑꯋꯥꯕ ꯄꯣꯠꯂꯨꯝꯁꯤꯡ ꯑꯗꯨꯅ ꯈꯥꯡꯕ ꯉꯝꯗ꯭ꯔꯗꯨꯅ ꯅꯤꯁꯥꯒꯤ ꯂꯝꯕꯤꯗ ꯈꯣꯡꯗꯥꯔꯛꯏ꯫ ꯃꯁꯤꯅ ꯃꯅꯤꯄꯨꯔꯒꯤ ꯁꯛꯇꯝ ꯀꯥꯏꯊꯖꯔꯛꯄꯅꯤ, ꯃꯤꯁꯇꯔ ꯁ꯭ꯄꯤꯀꯔ ꯁꯥꯔ꯫ ꯑꯁꯤꯗꯁꯨ ꯅꯠꯇꯅ, ꯃꯤꯁꯇꯔ ꯁ꯭ꯄꯤꯀꯔ ꯁꯥꯔ, ꯂꯝ ꯊꯨꯝꯒꯤꯗꯃꯛꯇ ꯅꯨꯡꯁꯤ ꯆꯥꯟꯅꯅ ꯍꯧꯃꯤꯟꯅꯔꯛꯄ ꯃꯆꯤꯟ ꯃꯅꯥꯎꯁꯤꯡ ꯑꯁꯤꯕꯨ ꯂꯝ ꯊꯨꯝꯒꯤꯗꯃꯛꯇꯅꯤ ꯍꯥꯏꯗꯨꯅ ꯈꯠꯅ ꯆꯩꯅꯕ, ꯃꯤꯍꯥꯠ ꯃꯤꯄꯨꯟ ꯊꯣꯛꯍꯟꯕ ꯑꯃꯗꯤ ꯅꯨꯡꯁꯤꯅꯗꯕ, ꯃꯥꯏ ꯑꯣꯟꯁꯤꯟꯅꯕ ꯌꯥꯗꯕ ꯑꯁꯤꯅꯤ, ꯃꯤꯁꯇꯔ ꯁ꯭ꯄꯤꯀꯔ ꯁꯥꯔ꯫ ꯃꯁꯤꯅꯁꯨ ꯃꯅꯤꯄꯨꯔꯗ ꯊꯧꯗꯣꯛ ꯋꯥꯊꯣꯛ ꯀꯌꯥ ꯑꯃ, ꯃꯤꯐꯥ ꯃꯤꯄꯨꯟ ꯀꯌꯥ ꯑꯃ ꯊꯣꯛꯍꯜꯂꯤ꯫ ꯃꯁꯤꯅꯁꯨ ꯃꯅꯤꯄꯨꯔꯒꯤ ꯁꯛꯇꯝ ꯀꯥꯏꯊꯍꯟꯖꯔꯤ, ꯃꯤꯁꯇꯔ ꯁ꯭ꯄꯤꯀꯔ ꯁꯥꯔ꯫ ꯑꯃꯒꯁꯨ ꯄꯟꯖꯔꯕꯗ, ꯗꯦꯕ ꯀꯔꯃꯁꯤꯡꯗ ꯃꯁꯥꯒꯤ ꯊꯥꯛ ꯎꯠꯂꯤꯕꯅꯤ ꯍꯥꯏꯗꯨꯅ ꯆꯥꯛ ꯀꯣꯔꯐꯨ ꯀꯣꯔꯐꯨ ꯊꯣꯡꯗꯨꯅ, ꯏꯟꯁꯥꯡ ꯀꯣꯔꯐꯨ ꯀꯣꯔꯐꯨ ꯊꯣꯡꯗꯨꯅ ꯃꯥꯡꯍꯜꯂꯤ, ꯃꯤꯁꯇꯔ ꯁ꯭ꯄꯤꯀꯔ ꯁꯥꯔ꯫ ꯃꯁꯤꯅ ꯃꯥꯒꯤ ꯊꯥꯛ ꯎꯠꯂꯤꯕꯅꯤ ꯍꯥꯏꯅ ꯈꯟꯖꯔꯤ꯫ ꯑꯗꯨꯕꯨ, ꯃꯤꯁꯇꯔ ꯁ꯭ꯄꯤꯀꯔ ꯁꯥꯔ, ꯍꯥꯏꯔꯤꯕ ꯋꯥꯐꯝ ꯑꯁꯤꯗꯤ ꯑꯔꯥꯟꯕꯅꯤ꯫ ꯃꯗꯨꯅ ꯄ꯭ꯔꯖꯥꯁꯤꯡꯗ ꯃꯇꯦꯡ ꯄꯥꯡꯕꯤꯕ ꯇꯥꯔꯒꯗꯤ ꯄ꯭ꯔꯖꯥꯁꯤꯡ ꯑꯁꯤꯁꯨ ꯆꯞ ꯃꯥꯟꯅꯕ ꯋꯥꯈꯜꯂꯣꯟ ꯐꯥꯎꯔꯛꯇꯨꯅ ꯑꯄꯨꯟꯕꯒꯤ ꯂꯤꯡꯖꯦꯜ ꯂꯥꯛꯀꯗꯧꯔꯤꯕꯅꯤ, ꯃꯤꯁꯇꯔ ꯁ꯭ꯄꯤꯀꯔ ꯁꯔ꯫ ꯍꯥꯏꯅꯕ ꯂꯩꯕꯅꯤ, ꯃꯤꯁꯇꯔ ꯁ꯭ꯄꯤꯀꯔ ꯁꯔ, ꯌꯨꯝ ꯑꯃ ꯁꯥꯕ ꯃꯇꯝꯗ ꯂꯩꯇꯦꯟ ꯃꯥꯟꯅꯅ ꯁꯥꯕ ꯇꯥꯔꯒꯗꯤ ꯄꯣꯠ ꯑꯃ ꯊꯝꯕ ꯃꯇꯝꯗ ꯇꯦꯛꯂꯣꯏ ꯑꯃꯁꯨꯡ ꯀꯤꯟꯊꯔꯣꯏ, ꯃꯤꯁꯇꯔ ꯁ꯭ꯄꯤꯀꯔ ꯁꯔ꯫ ꯑꯗꯨꯕꯨ ꯃꯤꯁꯇꯔ ꯁ꯭ꯄꯤꯀꯔ ꯁꯔ, ꯃꯤꯑꯣꯏꯕꯒꯤ ꯄꯨꯟꯁꯤꯗꯗꯤ ꯃꯁꯤꯒꯤ ꯂꯩꯇꯦꯟ ꯃꯥꯟꯅꯕꯒꯤ ꯋꯥꯈꯜꯂꯣꯟ ꯑꯁꯦ ꯐꯥꯎꯗ꯭ꯔꯦ, ꯃꯤꯁꯇꯔ ꯁ꯭ꯄꯤꯀꯔ ꯁꯔ꯫ ꯑꯃꯒꯁꯨ ꯍꯥꯏꯖꯔꯤꯕ, ꯃꯤꯁꯇꯔ ꯁ꯭ꯄꯤꯀꯔ ꯁꯔ, ꯅꯥꯠꯀꯤ ꯋꯥꯈꯜꯂꯣꯟ ꯊꯥꯗꯣꯛꯇꯨꯅ ꯃꯁꯥꯒꯤ ꯃꯧ ꯑꯣꯏꯔꯕꯤ ꯅꯨꯄꯤ ꯑꯃꯅ ꯈꯣꯡꯒ꯭ꯔꯥꯎ ꯁꯦꯠꯇꯨꯅ ꯃꯄꯨꯔꯣꯏꯕ ꯃꯀꯨꯁꯤꯡꯗ ꯂꯨꯖꯗꯅ ꯆꯥ ꯄꯤꯊꯛꯄ ꯑꯃꯗꯤ ꯊꯕꯛ ꯊꯧꯔꯝ ꯀꯌꯥ ꯑꯃ ꯇꯧꯔꯤ꯫ ꯑꯃꯥꯡ ꯑꯁꯦꯡ ꯈꯥꯏꯗ꯭ꯔꯦ, ꯃꯤꯁꯇꯔ ꯁ꯭ꯄꯤꯀꯔ ꯁꯔ꯫ ꯃꯁꯤꯅꯁꯨ ꯃꯅꯤꯄꯨꯔꯒꯤ ꯁꯛꯇꯝ ꯀꯥꯏꯊꯍꯟꯖꯔꯛꯄꯅꯤ꯫ ꯂꯣꯏꯁꯤꯜꯂꯛꯄꯗ ꯑꯩꯅ ꯃꯊꯛꯇ ꯄꯟꯖꯈꯤꯕ ꯈꯨꯗꯝ ꯆꯥꯡꯗꯝꯁꯤꯡ ꯑꯁꯤꯅ ꯉꯁꯤꯒꯤ ꯃꯣꯁꯟ ꯑꯁꯤ ꯍꯥꯏꯅꯤꯡꯉꯥꯏ ꯂꯩꯇꯅ ꯂꯥꯜꯂꯦ ꯇꯥꯛꯂꯕꯅꯤꯅ, ꯃꯤꯁꯇꯔ ꯁ꯭ꯄꯤꯀꯔ ꯁꯔꯅ ꯃꯇꯝ ꯃꯥꯡꯍꯟꯕꯤꯗꯅ ꯋꯤꯗ꯭ꯔꯣ ꯇꯧꯊꯣꯛꯄꯤꯅꯕ ꯍꯥꯏꯖꯕꯒ ꯂꯣꯏꯅꯅ ꯁꯥꯔ ꯄꯨꯛꯅꯤꯡꯕꯨꯁꯨ ꯑꯃꯨꯛꯀ ꯍꯟꯅ ꯆꯤꯡꯁꯤꯟꯖꯔꯤ꯫ Thank you. ꯅꯤꯡꯁꯤꯡꯖꯕ ꯑꯃꯅ, ꯑꯩꯈꯣꯏꯒꯤ ꯗꯤꯕꯦꯇꯤꯡ ꯀꯝꯄꯤꯇꯤꯁꯟ ꯑꯁꯤꯗ ꯁꯄꯣꯔꯠ ꯇꯧꯕꯤꯕ ꯀꯥꯡꯕꯨꯁꯤꯡ, ꯍꯥꯏꯕꯗꯤ ꯇ꯭ꯔꯦꯖꯔꯤ ꯕꯦꯟꯆꯀꯤ ꯃꯁꯤꯡꯁꯤ ꯌꯥꯝꯕꯅꯤꯅ, ꯇ꯭ꯔꯦꯖꯔꯤ ꯕꯦꯟꯆꯇꯒꯤ ꯑꯅꯤ ꯑꯅꯤꯒꯨꯝꯕ ꯂꯧꯈꯠꯆꯔꯒ, ꯑꯩꯈꯣꯏ ꯑꯣꯄꯣꯖꯤꯁꯟꯒꯤ ꯀꯥꯡꯕꯨꯗ ꯑꯃꯃꯝ ꯑꯃꯨꯛ ꯂꯧꯈꯠꯂꯒ ꯌꯦꯡꯖꯒꯦ꯫ ꯑꯗꯨꯅ ꯍꯧꯖꯤꯛ ꯃꯍꯥꯛꯀꯤ ꯃꯇꯨꯡꯗ ꯉꯥꯡꯕꯤꯒꯗꯧꯔꯤꯕ ꯑꯁꯤ ꯁꯄꯣꯔꯇꯔ ꯁꯥꯏꯠꯇꯒꯤ ꯑꯥꯏꯔꯤꯁ ꯂꯥꯏꯁ꯭ꯔꯝ꯫ ꯑꯥꯏꯔꯤꯁ ꯂꯥꯏꯁ꯭ꯔꯝꯁꯤ ꯆꯨꯝꯕ꯭ꯔꯥ ꯑꯩꯅ ꯀꯧꯔꯤꯕ ꯃꯤꯡꯁꯦ? AIRISH ꯍꯥꯏꯅ ꯍꯥꯏꯔꯕꯅꯤ꯫ ꯑꯗꯨꯅ ꯑꯥꯏꯔꯤꯁ ꯍꯥꯏꯅ ꯄꯥꯔꯦꯀꯣ꯫ ꯆꯨꯝꯕ꯭ꯔꯥ ꯆꯨꯝꯗꯕ꯭ꯔꯥ ꯀꯟꯈꯠꯄꯤꯔꯛꯂꯣ꯫ ꯍꯥꯏꯗꯤ ꯇ꯭ꯔꯦꯖꯔꯤ ꯕꯦꯟꯆꯅꯤꯀꯣ꯫ ꯅꯪꯅ ꯉꯥꯡꯒꯗꯧꯔꯤꯕꯁꯦ ꯁꯤꯒꯤ ꯃꯣꯁꯟꯁꯦ ꯁꯄꯣꯔꯠ ꯇꯧꯔꯒ ꯉꯥꯡꯒꯗꯕꯅꯤ꯫ Good morning, everyone. Respected judges and respected Mr. Speaker, sir. I myself, Iris Laishram from class 8, representing Stanford Photon School. In the opinion of the House, ꯍꯥꯎꯁꯀꯤ ꯃꯣꯠ ꯃꯇꯨꯡ ꯏꯟꯅ ꯄꯤꯕꯤꯔꯝꯂꯤꯕ ꯇꯣꯄꯤꯛ ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕꯁꯤ ꯏꯟꯗꯤꯌꯥꯗ ꯇꯤꯜꯂꯨꯕꯗꯒꯤꯅꯤ꯫ ꯑꯩ ꯇꯣꯄꯤꯛ ꯑꯁꯤꯕꯨ ꯑꯩ ꯏꯁꯥꯒꯤ ꯊꯋꯥꯏ ꯍꯛꯆꯥꯡ ꯌꯥꯎꯅ 100ꯗ 100 ꯌꯥꯖꯅꯤꯡꯉꯤ꯫ ꯃꯤꯁꯇꯔ ꯁ꯭ꯄꯤꯀꯔ ꯁꯥꯔ, ꯑꯩꯅ ꯍꯥꯏꯖꯅꯤꯡꯕ ꯑꯍꯥꯟꯕ ꯄꯣꯏꯟꯠꯇꯤ 21st September 1949ꯗ ꯃꯅꯤꯄꯨꯔꯒꯤ ꯃꯍꯥꯔꯥꯖꯥ ꯕꯣꯙꯆꯟꯗ꯭ꯔꯒ ꯑꯃꯁꯨꯡ ꯁꯦꯟꯇ꯭ꯔꯦꯜ ꯂꯩꯉꯥꯛꯀ ꯃꯔꯖꯔ ꯑꯦꯒ꯭ꯔꯤꯃꯦꯟ ꯌꯥꯅꯈꯤ꯫ ꯑꯗꯨꯒꯤ ꯃꯇꯨꯡꯗ ꯑꯣꯛꯇꯣꯕꯔ 15, 1949ꯗ ꯃꯅꯤꯄꯨꯔ ꯑꯁꯤ ꯏꯟꯗꯤꯌꯥꯒꯤ ꯁꯔꯨꯛ ꯑꯃ ꯑꯣꯏꯈꯤ꯫ State Reorganisation Act 1956 and Territorial Councilꯒꯤ ꯃꯇꯨꯡ ꯏꯟꯅ ꯃꯅꯤꯄꯨꯔ ꯑꯁꯤ ꯌꯨꯅꯤꯌꯟ ꯇꯦꯔꯤꯇꯣꯔꯤ ꯑꯃ ꯑꯣꯏꯅ ꯁꯛꯈꯪꯕꯤꯈꯤ꯫ ꯃꯁꯤꯒꯤ ꯃꯇꯨꯡꯗ North Eastern Region Reorganisation Act 1971ꯒꯤ ꯃꯇꯨꯡ ꯏꯟꯅ, 1971ꯒꯤ ꯃꯇꯨꯡ ꯏꯟꯅ 21st January 1972ꯗ ꯃꯅꯤꯄꯨꯔ ꯑꯁꯤ ꯁ꯭ꯇꯦꯠ ꯑꯃ ꯑꯣꯏꯅ ꯁꯛꯈꯪꯕꯤꯈꯤ꯫ ꯃꯈꯥ ꯇꯥꯔꯛꯄ ꯄꯣꯏꯟꯠꯇ ꯑꯩꯅ ꯍꯥꯏꯖꯅꯤꯡꯕꯗꯤ, ꯃꯤꯁꯇꯔ ꯁ꯭ꯄꯤꯀꯔ ꯁꯥꯔ, ꯃꯅꯤꯄꯨꯔꯅ ꯏꯟꯗꯤꯌꯥꯗ ꯇꯤꯜꯂꯨꯔꯕ ꯃꯇꯨꯡ, ꯇꯤꯜꯂꯨꯕꯒꯤ ꯈꯨꯗꯣꯜꯄꯣꯠ ꯑꯣꯏꯅ ꯑꯩꯈꯣꯏꯗ ꯖꯨꯟ 14, 2021ꯗ NSCN-IMꯒ ꯏꯟꯗꯤꯌꯥ ꯂꯩꯉꯥꯛꯀ ꯁꯨ ꯑꯦꯒ꯭ꯔꯤꯃꯦꯟ ꯇꯧꯅꯗꯨꯅ ꯁꯥꯟꯇꯤꯒꯤ ꯋꯥꯔꯤ ꯁꯥꯟꯅꯈꯤ꯫ ꯃꯁꯤ ꯊꯥꯒꯠꯅꯤꯡꯉꯥꯏꯅꯤ꯫ ꯑꯗꯨꯕꯨ ꯋꯤꯗꯥꯎꯠ ꯇꯦꯔꯤꯇꯣꯔꯤꯌꯦꯜ ꯂꯤꯃꯤꯠ ꯍꯥꯞꯆꯤꯟꯗꯨꯅ ꯃꯩꯇꯩ ꯑꯃꯁꯨꯡ ꯅꯥꯒꯥ ꯐꯨꯔꯨꯞ ꯑꯅꯤꯃꯛꯄꯨ ꯈꯥꯏꯕꯨꯡ ꯈꯥꯏꯕꯨꯡ ꯇꯥꯅꯕ ꯁꯤꯜꯂꯤ꯫ ꯃꯁꯤꯒꯤ ꯃꯌꯦꯛ ꯂꯥꯔꯕ ꯈꯨꯗꯝ ꯑꯣꯏꯅ ꯍꯥꯏꯔꯕꯗ ꯖꯨꯟ 18ꯗ The Great June Uprising Day ꯑꯣꯏꯅ ꯄꯥꯡꯊꯣꯛꯂꯤ ꯉꯁꯤ ꯐꯥꯎꯕ꯫ ꯃꯁꯤꯒꯤ ꯃꯈꯥ ꯇꯥꯔꯛꯄꯗ ꯑꯩꯅ ꯍꯥꯏꯖꯅꯤꯡꯕꯗꯤ, ꯃꯤꯁꯇꯔ ꯁ꯭ꯄꯤꯀꯔ ꯁꯥꯔ, 3rd May 2023ꯗ ꯈꯪꯍꯧꯗꯅ ꯊꯣꯛꯂꯛꯈꯤꯕ ꯃꯩꯇꯩ ꯑꯃꯁꯨꯡ ꯀꯨꯀꯤ ꯑꯅꯤꯒꯤ ꯃꯔꯛꯇ ꯊꯣꯛꯂꯛꯈꯤꯕ ꯀ꯭ꯔꯥꯏꯁꯤꯁ ꯑꯁꯤ ꯏꯟꯗꯤꯌꯥ ꯂꯩꯉꯥꯛꯅ ꯃꯤꯅꯤꯠ 4-5ꯗ ꯂꯣꯏꯁꯤꯟꯕ ꯌꯥꯕ ꯑꯁꯤ ꯉꯁꯤ ꯐꯥꯎꯕꯗ ꯋꯥꯔꯣꯏꯁꯤꯟ ꯄꯨꯔꯛꯇꯅ ꯊꯝꯕꯤꯔꯤ꯫ ꯑꯃꯁꯨꯡ ꯀ꯭ꯔꯥꯏꯁꯤꯁ ꯑꯁꯤ ꯅꯦꯝꯊꯅꯕꯒꯤꯗꯃꯛꯇ ꯃꯈꯣꯏꯅ ꯊꯥꯖꯤꯜꯂꯛꯄ ꯑꯥꯔꯝ ꯐꯣꯔꯁꯦꯁꯁꯤꯡꯁꯤꯁꯨ ꯑꯩꯈꯣꯏꯅ ꯗꯤꯐꯦꯟꯁ ꯇꯧꯖꯕ ꯈꯛꯇꯅꯤ꯫ ꯍꯥꯏꯕꯗꯤ ꯀꯨꯀꯤ ꯃꯤꯂꯤꯇꯦꯟꯁꯤꯡꯁꯤꯅ ꯑꯦꯇꯦꯛ ꯇꯧꯁꯤꯜꯂꯛꯄꯗ ꯑꯩꯈꯣꯏꯅ ꯗꯤꯐꯦꯟꯁ ꯇꯧꯖꯕꯅꯤ꯫ ꯗꯤꯐꯦꯟꯁ ꯇꯧꯕꯗꯨꯗ ꯑꯩꯈꯣꯏ ꯊꯤꯡꯖꯤꯟꯕꯤꯔꯦ꯫ ꯍꯥꯏꯕꯗꯤ ꯃꯈꯣꯏꯅ ꯑꯦꯇꯦꯛ ꯇꯧꯕꯗꯅ ꯊꯤꯡꯗ꯭ꯔꯒ ꯑꯩꯈꯣꯏꯅ ꯗꯤꯐꯦꯟꯁ ꯇꯧꯕ ꯃꯇꯝꯗ ꯀꯔꯤꯒꯤ ꯊꯤꯡꯂꯛꯏꯅꯣ? ꯑꯩꯈꯣꯏꯁꯨ ꯗꯤꯐꯦꯟꯁ ꯇꯧꯕꯒꯤꯗꯤ ꯍꯛ ꯂꯩ, ꯔꯥꯏꯠ ꯂꯩ꯫ ꯑꯗꯨꯅ ꯃꯔꯝ ꯑꯣꯏꯗꯨꯅ ꯉꯁꯤ ꯐꯥꯎꯕꯗ ꯆꯍꯤ 3ꯒ ꯊꯥ 4 ꯆꯨꯞꯅ ꯋꯥꯔꯣꯏꯁꯤꯟ ꯄꯨꯔꯛꯇꯅ ꯃꯐꯝ ꯃꯔꯥꯡ ꯈꯪꯗꯅ ꯊꯝꯕꯤꯔꯤꯕ ꯑꯁꯤꯁꯨ ꯈꯨꯗꯝ ꯑꯃꯅꯤ꯫ ꯑꯗꯨꯗꯒꯤ ꯃꯈꯥ ꯇꯥꯔꯛꯄꯗ 9 ꯐꯦꯕ꯭ꯔꯨꯋꯥꯔꯤ 2023, 2025ꯇ, 9 ꯐꯦꯕ꯭ꯔꯨꯋꯥꯔꯤ 2025ꯇ Honourable Chief Minister of Manipur ꯐꯝ ꯊꯥꯗꯣꯛꯈꯤ꯫ ꯐꯝ ꯊꯥꯗꯣꯛꯈ꯭ꯔꯕ ꯃꯇꯨꯡꯗ 13 ꯐꯦꯕ꯭ꯔꯨꯋꯥꯔꯤ, ꯅꯨꯃꯤꯠ ꯈꯔꯅꯤ ꯂꯩꯔꯒ 13 ꯐꯦꯕ꯭ꯔꯨꯋꯥꯔꯤ 2025ꯇ PR, president rule ꯃꯅꯤꯄꯨꯔꯗ ꯆꯂꯥꯏꯗꯅ ꯑꯋꯥꯕꯒꯤ ꯃꯊꯛꯇ ꯑꯋꯥꯕ ꯑꯃꯨꯛ ꯍꯥꯞꯆꯤꯜꯂꯛꯂꯤ꯫ ꯃꯁꯤꯗꯁꯨ ꯅꯠꯇꯅ ꯍꯧꯖꯤꯛ ꯊꯣꯛꯏꯕ ꯀ꯭ꯔꯥꯏꯁꯤꯁ ꯑꯁꯤꯗ ꯕꯐꯔ ꯖꯣꯟ ꯊꯝꯖꯤꯟꯗꯨꯅ ꯅꯥꯀꯟ ꯑꯅꯤꯃꯛꯇ ꯆꯪꯅꯕ ꯌꯥꯗꯕ ꯇꯧꯕ ꯑꯁꯤꯁꯤꯅꯁꯨ ꯅꯥꯀꯟ ꯑꯅꯤꯃꯛꯇ ꯁꯥꯎꯅꯕ ꯈꯣꯠꯅꯕꯁꯤ ꯍꯦꯟꯒꯠꯍꯜꯂꯤ꯫ ꯃꯁꯤ ꯍꯥꯏꯔꯒ ꯑꯩ ꯁꯤꯗ ꯂꯣꯏꯁꯤꯟꯖꯔꯒꯦ꯫ ꯃꯊꯪ ꯑꯁꯤ ꯑꯩꯈꯣꯏ ꯇ꯭ꯔꯦꯖꯔꯤ ꯕꯦꯟꯆꯀꯤ ꯀꯝꯄꯤꯇꯤꯇꯔ ꯑꯃ ꯀꯧꯈꯠꯆꯒꯦ꯫ ꯁꯦꯔꯤꯌꯦꯜ ꯅꯝꯕꯔ 7, ꯍꯩꯁꯅꯥꯝ ꯄ꯭ꯔꯀꯥꯁ ꯁꯤꯡ꯫ Good morning, everyone. I'm Asif Prakash and I'm representing Standard 4 Town School. Mr. Speaker, sir, ꯉꯁꯤꯒꯤ ꯃꯣꯁꯟ, ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕꯁꯤ ꯏꯟꯗꯤꯌꯥꯗ ꯇꯤꯜꯂꯨꯕꯗꯒꯤꯅꯤ ꯍꯥꯏꯕꯁꯤ 100ꯗ 100 ꯆꯨꯝꯕ ꯃꯔꯝꯅ ꯑꯩꯍꯥꯛ ꯊꯋꯥꯏ ꯍꯛꯆꯥꯡ ꯌꯥꯎꯅ ꯁꯧꯒꯠꯆꯔꯤ꯫ ꯑꯍꯥꯟꯕ ꯑꯣꯏꯅ ꯑꯩꯍꯥꯛꯅ ꯊꯝꯖꯅꯤꯡꯕ ꯋꯥꯐꯝꯗꯤ ꯃꯅꯤꯄꯨꯔ ꯃꯁꯥꯒꯤ ꯑꯣꯏꯕ ꯀꯟꯁꯇꯤꯇ꯭ꯌꯨꯁꯅꯦꯜ ꯑꯦꯛ 27 ꯖꯨꯂꯥꯏ 1948 ꯐꯥꯎꯕ ꯆꯂꯥꯏꯈꯤ꯫ ꯑꯗꯨꯒ ꯏꯟꯗꯤꯌꯥ ꯑꯃꯁꯨꯡ ꯃꯅꯤꯄꯨꯔꯒꯤ ꯃꯔꯖꯔ ꯑꯦꯒ꯭ꯔꯤꯃꯦꯟꯠꯀꯤ ꯃꯇꯥꯡ ꯑꯁꯤꯗꯤ 20 ꯃꯥꯔꯆ 1949ꯗ ꯏꯈꯤꯕ ꯆꯤꯊꯤ ꯑꯃꯅ ꯑꯣꯏꯈꯤ꯫ ꯑꯗꯨꯒ ꯃꯇꯝ ꯑꯗꯨꯒꯤ ꯑꯁꯥꯝꯒꯤ ꯒꯕꯔꯅꯔ ꯁ꯭ꯔꯤ ꯄ꯭ꯔꯀꯥꯁꯀꯤ ꯑꯦꯗꯚꯥꯏꯖꯔ ꯔꯟꯕꯤꯔ ꯔꯨꯁꯇꯝꯅ ꯃꯍꯥꯛꯀꯤ ꯂꯥꯏꯔꯤꯛ Imperial Frontiers: India's North Eastern Borderlandꯗ ꯃꯔꯖꯔ ꯑꯦꯒ꯭ꯔꯤꯃꯦꯟꯒꯤ ꯃꯇꯥꯡꯗ ꯋꯥꯐꯝ ꯄꯨꯝꯅꯃꯛ ꯄꯟꯈꯤ꯫ ꯃꯗꯨꯗ ꯍꯥꯏꯈꯤ ꯃꯗꯨꯗꯤ ꯏꯅꯤꯡꯊꯧ ꯚꯣꯔꯆꯟꯗ꯭ꯔꯕꯨ ꯃꯔꯖꯔ ꯑꯦꯒ꯭ꯔꯤꯃꯦꯟ ꯑꯁꯤ ꯌꯥꯅꯕꯒꯤꯗꯃꯛꯇ ꯁꯤꯂꯣꯡꯗ ꯍꯥꯎꯁ ꯑꯦꯔꯦꯁ ꯇꯧꯗꯨꯅ ꯊꯝꯈꯤ ꯍꯥꯏꯕ ꯑꯃ ꯄꯜꯂꯝꯈꯤ꯫ ꯑꯗꯨꯒ 21st September 1949ꯗ ꯍꯥꯏꯔꯤꯕ ꯃꯔꯖꯔ ꯑꯦꯒ꯭ꯔꯤꯃꯦꯟ ꯑꯁꯤ ꯅꯝꯐꯨꯗ ꯇꯧꯍꯟꯈꯤ ꯍꯥꯏ꯫ ꯑꯗꯨꯒ ꯁꯥꯏꯟ ꯑꯁꯤ ꯇꯧꯔꯕ ꯃꯇꯨꯡ ꯃꯅꯤꯄꯨꯔ ꯄꯥꯔꯠ C status ꯐꯪꯍꯟꯗꯨꯅ chief commissioner rule ꯆꯂꯥꯏꯈꯤ꯫ ꯑꯗꯨꯒ 1956ꯇ ꯃꯅꯤꯄꯨꯔꯕꯨ ꯌꯨꯅꯤꯌꯟ ꯇꯦꯔꯤꯇꯣꯔꯤ ꯑꯃꯒꯤ ꯁ꯭ꯇꯦꯇꯁ ꯐꯪꯍꯟꯈꯤ꯫ ꯃꯅꯤꯄꯨꯔꯅ ꯁ꯭ꯇꯦꯠ ꯑꯃ ꯑꯣꯏꯕꯒꯤ ꯁ꯭ꯇꯦꯇꯁ ꯐꯪꯕꯁꯤ 21st January 1972꯫ ꯃꯅꯤꯄꯨꯔꯅ ꯁ꯭ꯇꯦꯠ ꯑꯃꯒꯤ ꯁ꯭ꯇꯦꯇꯁ ꯐꯪꯂꯕ ꯃꯇꯨꯡ 1598ꯀꯤ ꯑꯦꯛ, Armed Forces Special Power Act ꯃꯅꯤꯄꯨꯔꯗ ꯆꯂꯥꯏꯍꯟꯈꯤ꯫ ꯑꯦꯛ ꯑꯁꯤ ꯆꯂꯥꯏꯕꯁꯤꯅ ꯃꯅꯤꯄꯨꯔꯒꯤ ꯅꯤꯡꯇꯝꯕꯒꯤ ꯑꯄꯨꯟꯕ ꯃꯤꯂꯤꯇꯔꯤ ꯖꯣꯟ ꯑꯃ ꯑꯣꯏꯅ ꯑꯣꯟꯈꯤ ꯑꯃꯁꯨꯡ ꯃꯅꯤꯄꯨꯔꯒꯤ ꯑꯄꯨꯟꯕ ꯁꯛꯇꯝ ꯀꯥꯏꯊꯔꯛꯅꯕ ꯃꯆꯥꯛ ꯑꯃ ꯑꯣꯏꯈꯤ꯫ ꯑꯗꯨꯒ ꯃꯇꯝ ꯑꯗꯨꯗ ꯃꯅꯤꯄꯨꯔ ꯃꯁꯥꯒꯤ ꯅꯤꯡꯇꯝꯕ ꯐꯪꯗꯅ ꯃꯤꯂꯤꯇꯔꯤ ꯖꯣꯟ ꯗꯤꯛꯇꯦꯇꯣꯔꯤꯌꯦꯜ ꯔꯨꯜꯁ ꯑꯃꯒꯨꯝꯅ ꯃꯅꯤꯄꯨꯔ ꯂꯩꯔꯛꯈꯤ꯫ ꯑꯅꯤꯁꯨꯕꯗ, ꯑꯦꯒ꯭ꯔꯤꯃꯦꯟ ꯑꯁꯤ ꯌꯥꯈꯤꯕ ꯃꯔꯝꯅ ꯃꯤꯌꯥꯝꯒꯤ ꯑꯅꯤꯡꯕ ꯀꯥꯏꯈꯤ꯫ ꯃꯤꯌꯥꯝ, ꯑꯦꯒ꯭ꯔꯤꯃꯦꯟ ꯑꯁꯤ ꯌꯥꯕꯗ ꯃꯅꯤꯄꯨꯔꯒꯤ ꯆꯤꯡꯇꯝ ꯑꯃꯁꯨꯡ ꯑꯄꯨꯟꯕꯒꯤ ꯋꯥꯈꯜꯂꯣꯟ ꯄꯨꯝꯕ ꯀꯥꯏꯈꯤ꯫ ꯑꯗꯨꯒ ꯃꯅꯤꯄꯨꯔ ꯏꯀꯅꯣꯃꯤꯛ ꯗꯤꯄꯦꯟꯗꯦꯟ ꯑꯃ ꯑꯣꯏꯅ ꯂꯩꯈꯤ꯫ ꯑꯍꯨꯝꯁꯨꯕꯗ, ꯂꯦꯟ ꯑꯣꯅꯔꯁꯤꯞ ꯗꯤꯁꯄ꯭ꯌꯨꯠꯁ꯫ ꯃꯅꯤꯄꯨꯔꯗ ꯏꯟꯗꯤꯌꯥ ꯁꯔꯀꯥꯔꯅ ꯗꯤꯚꯥꯏꯗ ꯑꯦꯟ ꯔꯨꯜ ꯆꯂꯥꯏꯔꯕ ꯃꯇꯨꯡ, ꯆꯤꯡꯒꯤ ꯂꯝꯗ ꯃꯩꯇꯩꯕꯨ ꯂꯩꯕ ꯌꯥꯗꯕ ꯑꯃ, ꯑꯗꯨꯒ ꯄꯤꯛꯂꯕ ꯏꯝꯐꯥꯜ ꯇꯝꯄꯥꯛꯁꯤꯗ ꯆꯤꯡꯃꯤ ꯀꯌꯥ ꯈꯨꯟꯗꯥꯍꯟꯕ, ꯃꯁꯤꯅ ꯑꯇꯩ ꯀꯥꯡꯂꯨꯞꯀ ꯃꯩꯇꯩꯒꯤ ꯃꯔꯛꯇ ꯗꯤꯐꯔꯦꯟꯁ ꯑꯃ ꯊꯝꯕꯒꯤ ꯃꯃꯤ ꯇꯥꯔꯤ꯫ ꯗꯤꯐꯔꯦꯟꯁ ꯑꯁꯤ ꯊꯝꯕ ꯃꯔꯝꯅ ꯃꯅꯤꯄꯨꯔꯒꯤ ꯑꯄꯨꯟꯕ ꯁꯛꯇꯝ ꯀꯥꯏꯊꯔꯛꯄꯒꯤ ꯃꯔꯨꯑꯣꯏꯕ ꯃꯆꯥꯛ ꯑꯣꯏꯕ ꯌꯥꯏ꯫ ꯃꯔꯤꯁꯨꯕꯗ, ꯗꯤꯐꯦꯟꯁꯇ ꯍꯧꯖꯤꯛ ꯍꯧꯖꯤꯛ ꯆꯠꯊꯔꯤꯕ ꯀꯥꯡꯂꯨꯞ ꯑꯅꯤꯒꯤ ꯂꯥꯟ ꯑꯁꯤꯗ two sided central force India ꯁꯔꯀꯥꯔꯅ ꯊꯥꯔꯛꯈꯤ꯫ ꯑꯗꯨꯕꯨ ꯁꯥꯏꯗꯦꯗ ꯐꯣꯔꯁ ꯑꯁꯦ ꯃꯅꯤꯄꯨꯔꯗ ꯍꯧꯖꯤꯛꯇꯤ ꯀꯥꯡꯂꯨꯞ ꯑꯃꯗꯇ ꯁꯧꯒꯠꯄꯒꯤ ꯃꯔꯝ ꯑꯣꯏꯅ ꯊꯣꯛꯂꯦ꯫ ꯍꯧꯖꯤꯛ ꯊꯣꯛꯂꯤꯕ ꯂꯥꯟ ꯑꯁꯤꯗ ꯑꯔꯥꯝꯕꯥꯏ, ꯈꯨꯗꯝ ꯆꯥꯡꯗꯝ ꯑꯣꯏꯅ ꯄꯟꯕ ꯌꯥꯕꯗ, ꯑꯔꯥꯝꯕꯥꯏ ꯇꯦꯡꯒꯣꯜ ꯑꯃꯁꯨꯡ ꯈꯨꯟ ꯉꯥꯛꯄꯁꯤꯡꯕꯨ ꯈꯨꯠꯂꯥꯏ ꯄꯥꯏ ꯍꯥꯏꯗꯨꯅ ꯁꯦꯟꯇ꯭ꯔꯦꯜ ꯐꯣꯔꯁ ꯑꯃꯁꯨꯡ ꯃꯅꯤꯄꯨꯔꯒꯤ ꯄꯨꯂꯤꯁ ꯐꯣꯔꯁꯦꯁ ꯀꯌꯥꯅ ꯐꯥꯔꯤ꯫ ꯑꯗꯨꯕꯨ ꯀꯨꯀꯤꯅ ꯗꯣꯃꯤꯅꯦꯇꯦꯠ ꯇꯧꯔꯒ ꯂꯩꯔꯤꯕ ꯑꯦꯔꯤꯌꯥꯗ ꯆꯪꯂꯒ ꯃꯈꯣꯏ ꯐꯥꯕ ꯉꯝꯂꯤꯕ꯭ꯔꯥ? ꯉꯝꯗꯦ꯫ ꯁꯦꯟꯇ꯭ꯔꯦꯜ ꯐꯣꯔꯁ ꯃꯈꯣꯏꯒꯤ ꯄꯋꯥꯔ ꯎꯠꯄ ꯉꯝꯗꯦ꯫ ꯁꯦꯟꯇ꯭ꯔꯦꯜ ꯐꯣꯔꯁꯅ ꯃꯈꯣꯏꯒꯤ ꯄꯋꯥꯔ ꯎꯠꯄ ꯉꯝꯗ꯭ꯔꯤꯕꯁꯦ ꯏꯟꯗꯤꯌꯥ ꯁꯔꯀꯥꯔꯅ ꯑꯣꯔꯗꯔ ꯊꯣꯛꯇꯦ꯫ ꯑꯣꯔꯗꯔ ꯊꯣꯛꯂꯕꯗꯤ ꯁꯦꯟꯇ꯭ꯔꯦꯜ ꯐꯣꯔꯁꯅ ꯀꯔꯤ ꯇꯧꯗꯕ ꯉꯝꯅꯤ? ꯐꯣꯔꯁꯁꯤꯡꯁꯤꯅ ꯃꯈꯣꯏꯒꯤ ꯑꯉꯝꯕ ꯑꯦꯛꯁꯟ ꯂꯧꯔꯛꯄ ꯌꯥꯏ, ꯑꯗꯨꯕꯨ ꯏꯟꯗꯤꯌꯥ ꯁꯔꯀꯥꯔꯅ ꯉꯁꯤ ꯐꯥꯎꯕ ꯑꯣꯔꯗꯔ ꯑꯗꯨ ꯊꯣꯛꯇ꯭ꯔꯤꯕꯅꯤꯅ ꯑꯦꯛꯁꯟ ꯑꯁꯤ ꯂꯧꯔꯛꯄ ꯉꯝꯗꯦ꯫ ꯑꯐꯁꯄꯥꯁꯤꯅ 10 ꯁꯤꯚꯤꯂꯤꯌꯟꯁ ꯍꯥꯠꯈꯤꯕ ꯑꯁꯤ ꯃꯅꯤꯄꯨꯔ ꯖꯤꯔꯤꯕꯥꯝꯗ 10 ꯁꯤꯚꯤꯂꯤꯌꯟ ꯍꯥꯠꯈꯤꯕ ꯑꯐꯁꯄꯥꯒꯤ ꯃꯔꯨꯝꯗ ꯊꯝꯈꯤ꯫ ꯑꯗꯨꯒ ꯉꯁꯤ ꯍꯥꯏꯔꯤꯕ ꯃꯣꯁꯟ ꯑꯁꯤꯗ ꯃꯅꯤꯄꯨꯔꯒꯤ ꯑꯄꯨꯟꯕ ꯁꯛꯇꯝ ꯀꯥꯏꯊꯔꯛꯄꯒꯤ ꯃꯔꯨꯑꯣꯏꯕ ꯃꯆꯥꯛꯁꯦ, ꯃꯅꯤꯄꯨꯔ ꯆꯤꯡꯃꯤ ꯇꯝꯃꯤꯅ ꯈꯨꯟꯗꯥꯕ ꯃꯐꯝꯅꯤ꯫ ꯆꯤꯡꯃꯤ ꯇꯝꯃꯤ ꯈꯨꯟꯗꯥꯔꯤꯁꯦ ꯆꯤꯡꯒꯤ ꯂꯝ ꯑꯃꯁꯨꯡ ꯇꯝꯒꯤ ꯂꯝ ꯍꯥꯏꯅ ꯈꯥꯏꯗꯣꯛꯄ ꯑꯃꯁꯨꯡ ꯃꯁꯥ ꯃꯁꯥꯒꯤ ꯑꯣꯏꯕ ꯀꯟꯁꯇꯤꯇ꯭ꯌꯨꯁꯅꯦꯜ ꯑꯦꯛ ꯑꯃ ꯊꯝꯃꯦ꯫ ꯆꯤꯡꯒꯤ ꯂꯝꯒꯤꯅ ꯆꯤꯡꯒꯤ ꯂꯝꯅ ꯆꯤꯡꯒꯤ ꯃꯤ ꯔꯤꯄ꯭ꯔꯖꯦꯟꯇꯦꯇꯤꯚ, ꯍꯤꯜꯁ ꯔꯤꯄ꯭ꯔꯖꯦꯟꯇꯦꯇꯤꯚꯁꯤꯡꯅ ꯈꯨꯠꯂꯥꯏ, ꯍꯤꯜꯁ ꯔꯤꯄ꯭ꯔꯖꯦꯟꯇꯦꯇꯤꯚꯁꯤꯡꯅ ꯆꯂꯥꯏꯕ, ꯑꯗꯨꯒ ꯇꯝꯒꯤ ꯂꯝꯁꯤꯡꯅ ꯄ꯭ꯂꯦꯟꯁ ꯔꯤꯄ꯭ꯔꯖꯦꯟꯇꯦꯇꯤꯚꯁꯤꯡꯅ ꯆꯂꯥꯏꯕ, ꯑꯃꯁꯨꯡ ꯃꯅꯤꯄꯨꯔꯁꯤ ꯏꯟꯅꯔ ꯃꯅꯤꯄꯨꯔ, ꯑꯥꯎꯇꯔ ꯃꯅꯤꯄꯨꯔ ꯍꯥꯏꯅ ꯈꯥꯏꯔꯦ꯫ ꯔꯤꯄ꯭ꯔꯖꯦꯟꯇꯦꯇꯤꯚꯁꯦ ꯑꯅꯤ ꯊꯣꯛꯅ ꯈꯥꯏꯗꯣꯛꯑꯕꯁꯦ, ꯔꯤꯄ꯭ꯔꯖꯦꯟꯇꯦꯇꯤꯚꯁꯦ ꯑꯃꯅ ꯑꯃꯒꯤ ꯋꯥꯈꯜꯂꯣꯟ ꯃꯥꯟꯅꯔꯛꯇꯕ ꯌꯥꯏ꯫ ꯋꯥꯈꯜꯂꯣꯟ ꯃꯥꯟꯅꯔꯛꯇ꯭ꯔꯤꯕꯁꯦ, ꯑꯅꯤ ꯊꯣꯛꯅ ꯈꯥꯏꯗꯣꯔꯛꯄꯁꯦ, ꯑꯃꯅ ꯑꯃꯒꯤ ꯑꯣꯏꯅ ꯊꯣꯛꯇꯕ, ꯑꯅꯤꯁꯦ ꯋꯥꯈꯜꯂꯣꯟ ꯃꯥꯟꯅꯔꯛꯇꯕ, ꯍꯤꯜꯁ ꯑꯃꯁꯨꯡ ꯄ꯭ꯂꯦꯟꯁꯀꯤ ꯖꯒꯥꯁꯦ ꯑꯃꯠꯇ ꯑꯣꯏꯅ ꯄꯨꯟꯁꯤꯟꯕ, ꯋꯥꯈꯜꯂꯣꯟ ꯆꯨꯡꯁꯤꯟꯖꯕꯁꯤ ꯉꯝꯗ꯭ꯔꯦ꯫ ꯉꯝꯗ꯭ꯔꯕꯅꯤꯅ ꯍꯥꯏꯔꯤꯕ ꯃꯅꯤꯄꯨꯔꯒꯤ ꯑꯄꯨꯟꯕ ꯁꯛꯇꯝ ꯀꯥꯏꯊꯔꯛꯄꯁꯦ ꯃꯔꯨꯑꯣꯏꯕ ꯃꯆꯥꯛ ꯑꯣꯏꯔꯦ꯫ ꯃꯔꯝ ꯑꯁꯤꯅ ꯍꯥꯏꯔꯤꯕ ꯄꯣꯠꯁꯤ ꯊꯝꯖꯔꯒ ꯉꯁꯤꯒꯤ ꯃꯣꯁꯟ ꯑꯁꯤ ꯊꯋꯥꯏ ꯍꯛꯆꯥꯡ ꯌꯥꯎꯅ ꯁꯧꯒꯠꯂꯤ꯫ ꯑꯗꯨꯁꯨ ꯃꯤꯁꯇꯔ ꯁ꯭ꯄꯤꯀꯔ ꯁꯥꯔꯅ ꯄꯥꯁ ꯇꯧꯕꯤꯅꯕ ꯍꯥꯏꯖꯔꯤ꯫ ꯃꯊꯪꯒꯤ ꯀꯝꯄꯤꯇꯤꯇꯔ ꯁꯦꯝ ꯁꯥꯗꯨꯅ ꯂꯩꯕꯤꯔꯣ꯫ ꯏꯔꯣꯝ ꯂꯟꯆꯦꯟꯕꯤ ꯆꯅꯨ, ꯑꯣꯄꯣꯖꯤꯁꯟ ꯕꯦꯟꯆꯀꯤ ꯃꯥꯏꯀꯩꯗꯒꯤ꯫ ꯏꯔꯣꯝ ꯂꯟꯆꯦꯟꯕꯤ, ꯁꯦꯔꯤꯌꯦꯜ ꯅꯝꯕꯔ 3꯫ ꯏꯔꯣꯝ ꯂꯟꯆꯦꯟꯕꯤꯁꯤꯗ ꯋꯥꯐꯝ ꯑꯃꯈꯛꯇꯪ ꯊꯝꯖꯍꯧꯒꯦ꯫ ꯅꯪꯅ ꯃꯐꯝꯗꯨꯗ ꯂꯦꯞꯄꯒ ꯉꯥꯡꯅꯤꯡꯗ꯭ꯔꯁꯨ, ꯃꯌꯥꯏꯗ ꯉꯥꯡꯅꯤꯡꯉꯒꯁꯨ, that is permissible꯫ ꯑꯃꯗꯤ ꯉꯁꯥꯏ ꯍꯥꯏꯈꯤꯕ ꯑꯗꯨꯃꯥꯏꯅ ꯃꯤꯅꯤꯠ 4ꯁꯤ ꯍꯦꯛ ꯁꯨꯔꯛꯄꯗ ꯑꯩꯈꯣꯏꯅ ꯋꯥꯔꯅꯤꯡ ꯕꯦꯜ ꯄꯤꯔꯛꯀꯅꯤ꯫ ꯑꯗꯨꯒ ꯃꯤꯅꯤꯠ 1 ꯂꯩꯔꯤꯀꯣ, ꯑꯗꯨꯒꯤ ꯃꯅꯨꯡꯗ ꯅꯪꯅ ꯀꯟꯀ꯭ꯂꯨꯗ ꯇꯧꯅꯕ ꯍꯣꯠꯅꯒꯗꯕꯅꯤ꯫ ꯃꯥꯔꯛ 100ꯅꯤ ꯍꯥꯏꯕꯁꯤꯃꯒ ꯑꯃꯨꯛꯀ ꯔꯤꯃꯥꯏꯟ ꯇꯧꯒꯦ꯫ Thank you. ꯃꯤꯁꯇꯔ ꯁ꯭ꯄꯤꯀꯔ ꯁꯥꯔꯒꯤ ꯑꯌꯥꯕ ꯂꯧꯖꯔꯒ ꯉꯁꯤꯒꯤ ꯃꯣꯁꯟ ꯇꯣꯄꯤꯛ ꯑꯁꯤ ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕꯁꯤ ꯏꯟꯗꯤꯌꯥꯗ ꯇꯤꯜꯂꯨꯕꯗꯒꯤꯅꯤ ꯍꯥꯏꯕꯁꯦ ꯑꯩ ꯏꯁꯥꯅ ꯌꯥꯖꯅꯤꯡꯗꯦ꯫ ꯃꯔꯝꯗꯤ ꯉꯁꯤ ꯑꯩꯈꯣꯏ ꯃꯅꯤꯄꯨꯔꯒꯤ ꯑꯄꯨꯟꯕ ꯁꯛꯇꯝ ꯑꯁꯤ ꯀꯥꯏꯊꯔꯛꯂꯤꯕꯒꯤ ꯃꯔꯝꯗꯤ ꯂꯩꯉꯥꯛ ꯑꯃꯗꯤ ꯂꯩꯉꯥꯛ ꯃꯄꯨꯅ ꯃꯅꯤꯄꯨꯔꯒꯤ ꯑꯃꯗꯤ ꯄ꯭ꯔꯖꯥ ꯃꯌꯥꯝꯁꯤꯡꯒꯤ ꯊꯃꯣꯏꯅ ꯄꯥꯝꯖꯕ ꯊꯕꯛ ꯑꯃꯠꯇ ꯇꯧꯕꯤꯗꯦ꯫ ꯉꯁꯤ ꯐꯥꯎꯕꯗ ꯄ꯭ꯔꯖꯥ ꯃꯌꯥꯝꯁꯤꯡꯒꯤ ꯑꯐꯕ ꯊꯕꯛ ꯇꯧꯕꯒꯤ ꯃꯍꯨꯠꯇ ꯃꯈꯣꯏꯒꯤ ꯄꯣꯀꯦꯠꯇ ꯃꯈꯣꯏꯒꯤ ꯀꯥꯟꯅꯕ ꯑꯃꯗꯤ ꯃꯈꯣꯏꯒꯤ ꯑꯣꯏꯖꯕꯗ ꯊꯤꯗꯨꯅ ꯇꯧꯔꯤ꯫ ꯉꯁꯤ ꯃꯅꯤꯄꯨꯔ ꯑꯁꯤꯒꯤ ꯂꯩꯉꯥꯛ ꯑꯁꯤꯅ ꯀꯔꯞꯁꯟ ꯌꯥꯎꯗꯅ ꯑꯃꯗꯤ ꯊꯃꯣꯏ ꯁꯦꯡꯅ ꯊꯕꯛ ꯇꯧꯕ ꯀꯔꯝꯕ ꯊꯕꯛ ꯌꯥꯎꯈ꯭ꯔꯕꯒꯦ? ꯉꯁꯤ ꯃꯅꯤꯄꯨꯔꯒꯤ ꯁꯛꯇꯝ ꯀꯥꯏꯊꯔꯛꯂꯤꯕ ꯑꯁꯤ ꯑꯩꯈꯣꯏꯅ ꯏꯁꯥꯒꯤ ꯀꯜꯆꯔ ꯑꯃꯗꯤ ꯑꯥꯏꯗꯦꯟꯇꯤꯇꯤ ꯃꯁꯛ ꯈꯪꯅ ꯊꯕꯛ ꯇꯧꯗꯕꯗꯒꯤꯅꯤ꯫ ꯉꯁꯤ ꯑꯩꯈꯣꯏꯅ ꯃꯅꯤꯄꯨꯔ ꯑꯁꯤꯗ ꯆꯤꯡꯗ ꯑꯃꯗꯤ ꯇꯝꯒꯤ ꯃꯐꯝ ꯀꯌꯥꯗ ꯄꯣꯄꯤ ꯊꯥꯔꯗꯨꯅ ꯅꯤꯁꯥꯒꯤ ꯂꯩꯄꯥꯛꯇ ꯇꯥꯍꯜꯂꯤꯕ ꯑꯁꯤꯒꯤ ꯃꯔꯝꯗꯤ, ꯇꯥꯍꯜꯂꯤꯕ ꯑꯁꯤ ꯉꯁꯤ ꯑꯩꯈꯣꯏꯒꯤ ꯃꯅꯤꯄꯨꯔ ꯑꯃꯗꯤ ꯃꯅꯤꯄꯨꯔ ꯁꯔꯀꯥꯔꯅ ꯀꯔꯤꯒꯨꯝꯕ ꯊꯕꯛ ꯑꯃꯠꯇ ꯄꯥꯏꯈꯠꯄ ꯉꯝꯗꯦ꯫ ꯏꯟꯗꯤꯌꯥꯟꯒꯤ ꯐꯣꯔꯁꯅ ꯃꯇꯦꯡꯅ ꯄꯣꯄꯤ ꯑꯃꯗꯤ ꯄꯣꯄꯤ ꯌꯥꯟꯊꯠꯇꯨꯅ ꯃꯔꯛ ꯊꯨꯅ ꯃꯥꯡꯍꯟꯅꯕ ꯍꯣꯠꯅꯔꯤ꯫ ꯉꯁꯤꯒꯤ ꯑꯩꯈꯣꯏꯅ, ꯉꯁꯤꯒꯤ ꯃꯅꯤꯄꯨꯔꯒꯤ ꯁꯛꯇꯝ ꯀꯥꯏꯊꯔꯛꯂꯤꯕ ꯑꯁꯤꯒꯤ ꯃꯔꯝꯗꯤ ꯏꯅꯤꯡꯊꯧ ꯄꯥꯝꯍꯩꯕꯅ ꯄꯥꯜꯂꯤꯉꯩ ꯃꯇꯝꯗ ꯄꯨꯌꯥ ꯃꯩ ꯊꯥꯈ꯭ꯔꯕ ꯃꯇꯨꯡꯗ ꯑꯩꯈꯣꯏꯒꯤ ꯀꯜꯆꯔ ꯑꯃꯗꯤ ꯑꯥꯏꯗꯦꯟꯇꯤꯇꯤ ꯉꯥꯛꯅꯕ ꯀꯔꯝꯕ ꯂꯥꯏꯔꯤꯛ ꯑꯃꯠꯇ ꯐꯣꯡꯕ ꯉꯝꯗ꯭ꯔꯤ꯫ ꯉꯁꯤ ꯐꯥꯎꯕꯗ ꯈ꯭ꯔꯤꯁꯇꯥꯟ ꯆꯠꯂꯤꯕ ꯑꯃꯗꯤ ꯃꯨꯁꯂꯤꯝ ꯆꯠꯂꯤꯕ ꯑꯅꯤ ꯃꯈꯣꯏꯒꯤ ꯀꯜꯆꯔ ꯑꯃꯗꯤ ꯑꯥꯏꯗꯦꯟꯇꯤꯇꯤ ꯉꯥꯛꯇꯨꯅ ꯃꯈꯣꯏꯒꯤ ꯙꯔꯃꯕꯨ ꯁꯧꯒꯠꯇꯨꯅ ꯃꯈꯣꯏꯗꯤ ꯑꯄꯨꯟꯕ ꯁꯛꯇꯝ ꯑꯃ ꯁꯥꯒꯠꯇꯨꯅ ꯉꯁꯤ ꯐꯥꯎꯕꯗ ꯃꯄꯨꯡ ꯐꯥꯕ ꯖꯥꯇꯤ ꯑꯃ ꯑꯣꯏꯅ ꯂꯦꯞꯄ ꯉꯝꯃꯤ꯫ ꯉꯁꯤꯕꯨ ꯑꯩꯈꯣꯏ ꯃꯅꯤꯄꯨꯔꯗꯤ ꯃꯩꯇꯩ ꯑꯃ ꯑꯣꯏꯅ ꯀꯔꯝꯕ ꯑꯥꯏꯗꯦꯟꯇꯤꯇꯤ ꯑꯃꯗꯤ ꯀꯜꯆꯔꯒꯤꯗꯃꯛꯇ ꯉꯥꯛꯄ ꯉꯝꯗꯅ ꯉꯁꯤ ꯐꯥꯎꯕꯗ ꯑꯗꯨꯝ ꯂꯦꯞꯇꯨꯅ ꯉꯁꯤ ꯃꯅꯤꯄꯨꯔꯒꯤ ꯁꯛꯇꯝ ꯀꯥꯏꯊꯔꯛꯂꯤꯕ ꯃꯔꯝꯗꯤ ꯑꯩꯈꯣꯏ ꯀꯥꯡꯂꯨꯞ ꯃꯁꯦꯟꯅ ꯑꯃꯗꯤ ꯑꯃꯅ ꯑꯃꯅ ꯆꯤꯡꯊꯅꯕ ꯑꯃꯗꯤ ꯁꯧꯒꯠꯄ ꯑꯃꯠꯇ ꯌꯥꯎꯗꯅ ꯆꯤꯡꯊꯅꯗꯨꯅ ꯑꯃꯅ ꯑꯐꯕ ꯇꯧꯔꯛꯈ꯭ꯔꯕꯗꯤ ꯑꯃꯅ ꯍꯦꯟꯅ ꯇꯧꯕꯒꯤ ꯋꯥꯈꯜ ꯊꯥꯗꯣꯛꯇꯨꯅ ꯑꯃꯅ ꯇꯧꯈ꯭ꯔꯤꯕ ꯊꯕꯛ ꯑꯗꯨ ꯑꯣꯟꯁꯤꯟꯅꯗꯨꯅ ꯐꯩ ꯐꯠꯇꯦ ꯉꯥꯡꯅꯕꯒꯤ ꯃꯍꯨꯠꯇ ꯆꯤꯡꯊꯅꯗꯨꯅ ꯃꯈꯣꯏꯅ ꯇꯧꯔꯤꯕ ꯑꯁꯤ ꯐꯠꯇꯦ, ꯌꯥꯅꯤꯡꯗꯦ ꯍꯥꯏꯕꯅ ꯑꯗꯨꯃꯛ ꯌꯦꯠꯅꯗꯨꯅ ꯂꯩꯔꯤ꯫ ꯃꯁꯤ ꯍꯥꯏꯖꯔꯒ ꯂꯣꯏꯁꯤꯟꯖꯔꯒꯦ꯫ ꯃꯊꯪꯗ ꯁꯦꯝ ꯁꯥꯕꯤꯔꯣ, ꯇ꯭ꯔꯦꯖꯔꯤ ꯕꯦꯟꯆꯇꯒꯤ ꯅꯣꯡꯃꯥꯏꯊꯦꯝ ꯂꯤꯟꯊꯣꯏ꯫ ꯅꯣꯡꯃꯥꯏꯊꯦꯝ ꯂꯤꯟꯊꯣꯏ ꯂꯥꯛꯇ꯭ꯔꯦ ꯍꯥꯏꯅ ꯂꯧꯖꯔꯒ ꯂꯦꯡꯁꯤꯟꯕꯤꯔꯛꯅꯕ ꯍꯣꯠꯆꯔꯤ꯫ ꯂꯥꯏꯁ꯭ꯔꯝ ꯁꯤꯌꯥꯀꯤ, ꯑꯩꯅ ꯀꯧꯔꯤꯕ ꯃꯤꯡꯁꯤ ꯆꯨꯝꯕ꯭ꯔꯥ? ꯃꯣꯏ ꯏꯔꯝꯕꯁꯤꯗꯅꯤꯀꯣ, SHYAKI, ꯁꯤꯌꯥꯀꯤ ꯗꯦꯕꯤ, ꯁꯦꯔꯤꯌꯦꯜ ꯅꯝꯕꯔ 10꯫ Very, very good morning to respected Mr. Juries. Mr. Speaker, I, Linthoi Nongmaithem, student of class 7, representing Stanford Four Town School, Tiddim Road, Nachol. Today, I stand here to support the motion that is ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕ ꯑꯁꯤ ꯏꯟꯗꯤꯌꯥꯗ ꯇꯤꯜꯂꯨꯕꯒꯤꯅꯤ꯫ ꯑꯩ ꯏꯁꯥꯃꯛꯅ ꯑꯁꯤꯒꯤ ꯃꯣꯁꯟ ꯑꯁꯤ ꯇꯣꯇꯦꯂꯤ ꯁꯄꯣꯔꯠ ꯇꯧꯖꯩ꯫ ꯃꯔꯝ ꯍꯥꯏꯕꯗꯤ ꯏꯟꯗꯤꯌꯥꯗ ꯇꯤꯟꯗ꯭ꯔꯤꯀꯥꯟꯗ ꯃꯅꯤꯄꯨꯔꯒꯤ ꯑꯣꯏꯔꯝꯕ ꯁꯛꯇꯝ ꯑꯃꯗꯤ ꯏꯟꯗꯤꯌꯥꯗ ꯇꯤꯜꯂꯕ ꯃꯇꯨꯡꯗ ꯃꯅꯤꯄꯨꯔꯒꯤ ꯑꯣꯏꯔꯛꯄ ꯁꯛꯇꯝ ꯑꯅꯤ ꯑꯁꯤ ꯚꯦꯔꯤ ꯗꯤꯐ꯭ꯔꯦꯟꯁꯦꯁ ꯂꯩ꯫ ꯐꯥꯔꯁꯇ, ꯃꯅꯤꯄꯨꯔ ꯑꯁꯤ ꯏꯟꯗꯤꯌꯥꯗ ꯇꯤꯟꯗ꯭ꯔꯤꯀꯥꯟꯗ ꯃꯅꯤꯄꯨꯔ ꯑꯁꯤꯗ ꯑꯐꯠꯇꯕ ꯋꯥꯈꯜ ꯑꯃꯗ ꯂꯩꯔꯝꯗꯦ, ꯃꯤꯌꯥꯟꯆꯥ ꯑꯃ ꯐꯥꯎꯕ ꯂꯩꯔꯝꯗꯦ꯫ ꯃꯅꯤꯄꯨꯔ ꯑꯁꯤ ꯚꯦꯔꯤ, ꯀꯩ ꯍꯥꯏ, ꯌꯨꯅꯤꯛ ꯇꯥꯕ ꯁ꯭ꯇꯦꯠ ꯑꯃꯗꯤ ꯕ꯭ꯌꯨꯇꯤꯐꯨꯜ ꯀꯜꯆꯔ ꯑꯃꯗꯤ ꯄꯤꯄꯜꯁꯤꯡꯒꯤ ꯈꯨꯟꯗꯥꯐꯝ ꯑꯣꯏ ꯂꯩꯔꯝꯃꯤ꯫ When Manipur become a state of India, Manipur ꯑꯁꯤ, ꯃꯅꯤꯄꯨꯔꯒꯤ ꯆꯤꯡꯒꯤ ꯑꯅꯝꯕ ꯂꯝ ꯄꯥꯛꯇꯛꯅ ꯀꯣꯛꯊꯠꯄꯒꯤ ꯊꯕꯛ ꯑꯃꯁꯨ ꯑꯩꯈꯣꯏꯅ ꯎꯕ ꯐꯪꯉꯤ꯫ ꯃꯅꯤꯄꯨꯔ ꯑꯁꯤ ꯏꯟꯗꯤꯌꯥꯅ ꯁꯣ ꯇꯧꯅꯤꯡꯉꯤꯕ ꯑꯁꯤ ꯃꯅꯤꯄꯨꯔ ꯑꯁꯤ ꯃꯣꯏꯅ ꯀꯟꯀ꯭ꯋꯔ ꯇꯧꯔꯕ ꯃꯇꯨꯡꯗ ꯃꯣꯏꯅ ꯗꯤꯚꯥꯏꯠ ꯑꯦꯟ ꯔꯨꯜꯁ ꯆꯠꯅꯅꯤꯡꯕ ꯃꯑꯣꯡꯗ ꯆꯠꯅꯕ ꯌꯥꯏ ꯍꯥꯏꯕꯅꯤ꯫ ꯁꯤꯗ ꯑꯩꯅ ꯐꯥꯔꯁ ꯄꯣꯏꯟꯠꯇ ꯑꯩꯅ ꯀꯛꯅꯤꯡꯉꯤ꯫ Then ꯁꯦꯀꯦꯟ ꯁꯨꯕ ꯄꯣꯏꯟꯠꯇ ꯃꯅꯤꯄꯨꯔ ꯑꯄꯨꯟꯕ ꯁꯛꯇꯝ ꯀꯥꯏꯊꯔꯛꯂꯤꯕ ꯑꯁꯤ ꯃꯅꯤꯄꯨꯔꯤ ꯑꯃ ꯑꯣꯏꯅ ꯌꯥꯅꯤꯡꯗꯦ, ꯏꯟꯗꯤꯌꯥꯅ ꯇꯧꯕꯅꯤ ꯍꯥꯏꯕꯁꯨ ꯑꯩ ꯏꯁꯥꯃꯛꯅ ꯁꯄꯣꯔꯠ ꯇꯧꯖꯩ꯫ ꯏꯟꯗꯤꯌꯥꯅ ꯀꯔꯤꯒꯨꯝꯕ ꯃꯅꯤꯄꯨꯔ ꯑꯁꯤꯗ ꯏꯀ꯭ꯋꯦꯂꯤꯇꯤ, ꯍꯥꯏꯕꯗꯤ ꯆꯤꯡ ꯇꯝ ꯑꯅꯤꯃꯛꯄꯨ ꯃꯤꯠꯌꯦꯡ ꯆꯞ ꯆꯥꯅ ꯊꯝꯕꯤꯔꯝꯃꯕꯗꯤ ꯉꯁꯤ ꯊꯣꯛꯂꯤꯕ ꯀꯝꯃ꯭ꯌꯨꯅꯤꯇꯤꯁ ꯑꯅꯤꯒꯤ ꯃꯔꯛꯇ ꯋꯥꯔ ꯊꯣꯛꯂꯤꯕꯁꯤ ꯊꯣꯛꯑꯝꯗꯕꯁꯨ ꯌꯥꯏ꯫ ꯆꯤꯡꯗꯅ ꯍꯦꯟꯅ ꯐꯦꯁꯤꯂꯤꯇꯤꯁ ꯋꯥꯡꯉꯒ ꯃꯅꯤꯄꯨꯔꯗꯅ ꯍꯦꯟꯅ, ꯇꯝꯗꯅ ꯍꯦꯟꯅ ꯐꯦꯁꯤꯂꯤꯇꯤꯁ ꯅꯦꯝꯕ ꯑꯁꯤ ꯏꯁꯥꯃꯛꯅꯁꯨ ꯌꯥꯅꯤꯡꯗꯦ꯫ ꯑꯁꯤꯒꯤ ꯑꯦꯛꯖꯥꯝꯄꯜ ꯑꯣꯏꯅ ꯆꯤꯡꯒꯤ ꯂꯝꯗ ꯊꯕꯛ ꯑꯃꯗ ꯇꯧꯕꯗ ꯑꯊꯤꯡꯕ ꯄꯤꯗꯦ, ꯑꯃꯗꯤ ꯇꯝꯒꯤ ꯂꯝꯗ ꯀ꯭ꯔꯥꯏꯝ ꯑꯃ ꯇꯧꯕꯗ ꯄꯨꯂꯤꯁ ꯂꯥꯛꯇꯨꯅ ꯀ꯭ꯔꯥꯏꯝ ꯇꯧꯔꯤꯕ ꯃꯤꯑꯣꯏ ꯑꯗꯨ ꯐꯥꯔꯒ ꯆꯩꯔꯥꯛ ꯄꯤꯈꯤꯕ ꯉꯥꯛꯇꯅꯤ꯫ ꯋꯥꯏ ꯏꯀ꯭ꯋꯦꯂꯤꯇꯤ ꯍꯥꯏꯕꯁꯤ ꯇꯝ ꯑꯃꯁꯨꯡ ꯆꯤꯡꯒꯤ ꯂꯝꯗ ꯆꯞ ꯃꯥꯟꯅꯅ ꯄꯤꯒꯗꯕꯅꯤ꯫ Mister Speaker, one of my friends from opposite side says that ꯌꯨꯝꯕꯤ ꯍꯥꯏꯕꯁꯦ ꯆꯞ ꯃꯥꯟꯅꯅ ꯊꯣꯜꯂꯀꯥꯟꯗ ꯐꯒꯗꯕꯅꯦ꯫ ꯑꯗꯣ ꯌꯨꯝꯕꯤ ꯑꯁꯦ ꯆꯞ ꯃꯥꯟꯅꯅ ꯊꯣꯜꯂꯗꯤ ꯏꯀ꯭ꯋꯦꯂꯤꯇꯤꯁꯨ ꯄꯤꯒꯗꯕꯅꯦ꯫ ꯇꯝꯅ ꯋꯥꯠꯂꯒ ꯆꯤꯡꯅ ꯋꯥꯡꯉꯒ ꯀꯃꯥꯏꯅ ꯌꯨꯝꯕꯤ ꯆꯞ ꯃꯥꯟꯅꯅ ꯊꯣꯜꯂꯦ ꯍꯥꯏꯗꯣꯏꯒꯤꯅꯣ? ꯑꯗꯨꯒ ꯁꯦꯀꯦꯟ ꯁꯨꯕ ꯄꯣꯏꯟꯠꯇꯅ ꯃꯅꯤꯄꯨꯔ ꯑꯁꯤ ꯏꯟꯗꯤꯌꯥꯗ ꯇꯤꯜꯂꯛꯄꯗꯒꯤ ꯆꯥꯎꯈꯠꯄ ꯂꯝꯗ ꯆꯠꯂꯛꯄꯅꯤ ꯍꯥꯏꯕꯁꯦ I totally oppose it. ꯍꯥꯏꯕꯗꯤ ꯒꯣꯚꯔꯟꯃꯦꯟꯠ ꯁ꯭ꯀꯨꯜ ꯑꯃꯗꯗ ꯍꯧꯖꯤꯛ ꯁ꯭ꯃꯥꯔꯠ ꯀ꯭ꯂꯥꯁ ꯇꯧꯕ ꯊꯦꯡꯅꯗꯦ꯫ ꯑꯅꯝꯕꯅ ꯄ꯭ꯔꯥꯏꯚꯦꯠ ꯁ꯭ꯀꯨꯜ ꯉꯥꯛꯇꯅꯦ ꯃꯅꯤꯄꯨꯔꯗ ꯁ꯭ꯃꯥꯔꯠ ꯀ꯭ꯂꯥꯁ ꯇꯧꯔꯤꯕ ꯑꯁꯤ꯫ ꯁ꯭ꯃꯥꯔꯠ ꯀ꯭ꯂꯥꯁꯀꯤ ꯐꯦꯁꯤꯂꯤꯇꯤ ꯑꯁꯤ ꯄ꯭ꯔꯥꯏꯚꯦꯠ ꯁ꯭ꯀꯨꯜ ꯑꯃꯗꯤ ꯄꯩꯁꯥ ꯄꯥꯏꯔꯕ ꯃꯤ ꯈꯛꯇꯗꯅꯦ ꯄꯤꯔꯤꯕ ꯑꯁꯤ꯫ No, there is no equality in here. And Manipur ꯑꯁꯤ 1949ꯗ ꯀꯟꯀ꯭ꯋꯔ, ꯍꯥꯏꯗꯤ ꯁ꯭ꯇꯦꯠ ꯌꯨꯅꯤꯇꯔꯤ ꯏꯟꯗꯤꯌꯥꯒꯤ ꯃꯅꯨꯡꯗ ꯇꯤꯜꯂꯛꯄꯅꯤ ꯍꯥꯏꯅꯁꯨ ꯊꯝꯕꯤꯈꯤ꯫ ꯃꯗꯨꯗꯤ ꯑꯆꯨꯝꯕ ꯑꯃꯅꯤ꯫ ꯑꯗꯨꯒ ꯃꯅꯤꯄꯨꯔ ꯑꯁꯤ ꯏꯟꯗꯤꯌꯥꯗ ꯇꯤꯜꯂꯛꯄꯗꯒꯤ ꯍꯦꯟꯅ ꯃꯥꯡꯊꯔꯛꯄ ꯍꯥꯏꯔꯕꯗꯤ ꯃꯅꯤꯄꯨꯔ ꯑꯁꯤꯒꯤ ꯕꯥꯏꯑꯣꯗꯥꯏꯚꯔꯁꯤꯇꯤꯀꯦꯜ ꯐꯤꯕꯝ ꯑꯁꯤ ꯑꯁꯨꯛꯀꯤ ꯃꯇꯤꯛ ꯁꯣꯛꯆꯤꯜꯂꯛꯂꯦ꯫ ꯁꯝꯃꯔ ꯃꯇꯝꯗ ꯃꯅꯤꯄꯨꯔ ꯑꯁꯤ ꯌꯥꯝ ꯄꯥꯛ ꯋꯥꯡꯅ ꯁꯥꯔꯝꯗꯕꯅꯤ, ꯑꯗꯨꯕꯨ ꯍꯧꯖꯤꯛꯀꯤ ꯃꯇꯝꯗ ꯁꯝꯃꯔ ꯍꯥꯏꯕ ꯋꯤꯟꯇꯔ ꯍꯥꯏꯕ ꯈꯥꯏꯗ꯭ꯔꯦ꯫ ꯍꯥꯟꯅ ꯋꯤꯟꯇꯔ ꯑꯣꯏꯕ ꯃꯇꯝ ꯑꯁꯤꯗ ꯑꯗꯨꯝ ꯁꯥꯔꯒ ꯂꯩ꯫ ꯀꯩꯒꯤꯅꯣ ꯍꯥꯏꯕꯗ ꯐꯣꯔꯦꯁ ꯗꯤꯐꯣꯔꯦꯁꯇꯦꯁꯟ ꯆꯠꯊꯔꯛꯄꯒꯤꯅꯤ, ꯃꯅꯤꯄꯨꯔ ꯑꯁꯤꯗ ꯃꯤꯌꯥꯟꯆꯥ ꯆꯪꯉꯛꯄꯒꯤꯅꯤ꯫ ꯑꯁꯤ ꯍꯥꯏꯔꯒ ꯑꯩꯒꯤ ꯄꯣꯏꯟ ꯑꯁꯤ ꯂꯣꯏꯁꯤꯟꯖꯔꯒꯦ꯫ ꯉꯁꯥꯏ ꯀꯧꯊꯣꯛꯄꯗ ꯂꯥꯛꯄꯤꯈꯤꯗꯕ ꯅꯣꯡꯃꯥꯏꯊꯦꯝ ꯂꯤꯟꯊꯣꯏ ꯂꯥꯛꯄꯤꯕ꯭ꯔꯥ? ꯂꯥꯛꯄꯤꯔꯒꯗꯤ ꯇꯥꯟꯖꯥ ꯑꯁꯤ ꯑꯃꯨꯛꯀ ꯄꯤꯖꯔꯤ꯫ ꯍꯧꯖꯤꯛꯇꯣ? ꯍꯧꯖꯤꯛꯀꯤꯗꯣ ꯁꯦꯔꯤꯌꯦꯜ ꯅꯝꯕꯔ 8 ꯄ꯭ꯔꯖꯦꯟ ꯑꯣꯏꯔꯝꯃꯦ꯫ ꯁꯣꯔꯤ꯫ ꯅꯪꯒꯤꯗꯤ, ꯑꯩꯅ ꯄꯨꯊꯣꯛꯄꯗ ꯅꯪ ꯑꯦꯕꯁꯦꯟ ꯑꯣꯏꯕꯩ ꯅꯤꯡꯁꯤꯡ ꯇꯧꯔꯦ꯫ Okay, okay, no problem. Nongmaithem Linthoi. Serial number 8. ꯁꯄꯣꯔꯇꯔꯁꯤ ꯌꯥꯝꯕ ꯃꯔꯝꯅ ꯁꯄꯣꯔꯇꯔ ꯍꯥꯏꯕꯗꯤ ꯇ꯭ꯔꯦꯖꯔꯤ ꯕꯦꯟꯆꯇꯒꯤ ꯑꯃꯈꯛꯀ ꯂꯧꯈꯠꯆꯒꯦ꯫ ꯔꯥꯖꯀꯨꯃꯥꯔꯤ ꯑꯔꯆꯅꯥ ꯗꯦꯕꯤ꯫ ꯂꯦꯡꯁꯤꯟꯕꯤꯔꯛꯁꯤ, RK ꯑꯔꯆꯅꯥ ꯗꯦꯕꯤ꯫ Serial number 11. ꯉꯁꯤ ꯍꯥꯎꯁ ꯑꯁꯤꯗ ꯃꯨꯚꯔꯅ ꯃꯨꯚ ꯇꯧꯗꯨꯅ ꯊꯝꯕꯤꯔꯝꯕ, ꯉꯁꯤ ꯃꯅꯤꯄꯨꯔꯒꯤ ꯑꯄꯨꯟꯕꯒꯤ ꯁꯛꯇꯝ ꯀꯥꯏꯊꯔꯛꯂꯤꯕ ꯑꯁꯤ ꯏꯟꯗꯤꯌꯥꯗ ꯇꯤꯜꯂꯨꯕꯗꯒꯤꯅꯤ꯫ ꯍꯥꯏꯔꯤꯕ ꯃꯣꯁꯟ ꯑꯁꯤ ꯑꯦꯡꯒꯜ ꯈꯨꯗꯤꯡꯗ ꯑꯦꯅꯥꯂꯥꯏꯁ ꯇꯧꯔꯕ ꯃꯇꯨꯡꯗ ꯑꯩꯍꯥꯛꯅ ꯁ꯭ꯇ꯭ꯔꯣꯡꯂꯤ ꯁꯄꯣꯔꯠ ꯇꯧꯖꯔꯤ꯫ ꯁꯥꯎꯠ ꯏꯁ ꯑꯦꯁꯤꯌꯥꯒꯤ ꯃꯅꯨꯡ ꯆꯟꯕ ꯂꯩꯄꯥꯛ ꯑꯃ ꯑꯣꯏꯅ ꯂꯩꯔꯛꯂꯕ ꯀꯪꯂꯩꯄꯥꯛ ꯉꯁꯤꯒꯤ ꯃꯅꯤꯄꯨꯔ, ꯃꯁꯥꯒꯤ ꯅꯥꯠ, ꯃꯌꯦꯛ, ꯂꯣꯟ, ꯐꯤꯖꯦꯠ ꯆꯥꯛꯆꯦꯠ, ꯂꯩꯉꯥꯛꯂꯣꯟ ꯁꯨꯅ, ꯃꯆꯜ ꯁꯨꯅ ꯂꯩꯕꯥꯛ ꯑꯃ ꯁꯦꯝꯕꯒꯤ ꯃꯄꯨꯡ ꯐꯥꯅ ꯂꯩꯕ ꯀꯪꯂꯩꯄꯥꯛ ꯑꯁꯤ ꯉꯁꯤ ꯁꯦꯞꯇꯦꯝꯕꯔꯒꯤ ꯇꯥꯡ 21, 1949 ꯃꯔꯖꯔ ꯑꯦꯒ꯭ꯔꯤꯃꯦꯟ ꯑꯁꯤꯗ ꯃꯅꯤꯄꯨꯔꯒꯤ ꯁꯛꯇꯝ ꯅꯨꯃꯤꯠꯇꯨꯃꯛꯇꯒꯤ ꯀꯥꯏꯊꯕ ꯍꯧꯈ꯭ꯔꯕꯅꯤ꯫ ꯑꯦꯒ꯭ꯔꯤꯃꯦꯟ ꯑꯗꯨꯗ ꯃꯅꯤꯄꯨꯔꯒꯤ ꯁꯛꯇꯝ ꯀꯥꯏꯍꯜꯂꯣꯏ ꯍꯥꯏꯕꯒꯤ ꯋꯥꯐꯝ ꯑꯃꯠꯇ ꯄꯟꯗꯦ꯫ ꯑꯗꯨꯕꯨ ꯗꯦꯃꯣꯀ꯭ꯔꯦꯁꯤ ꯆꯠꯄ ꯚꯥꯔꯠꯅ ꯃꯅꯤꯄꯨꯔꯗ ꯗꯦꯃꯣꯀ꯭ꯔꯦꯁꯤ ꯂꯩꯔꯝꯗꯕ, ꯊꯝꯃꯝꯗꯕ ꯍꯥꯏꯕꯁꯤ ꯃꯩꯇꯩ ꯑꯩꯈꯣꯏꯒꯤꯗꯤ ꯌꯥꯝꯅ ꯂꯥꯏꯕꯛ ꯊꯤꯕ ꯑꯃ ꯃꯈꯜ, ꯌꯥꯝꯅ ꯂꯥꯏꯕꯛ ꯊꯤꯕ ꯑꯃꯅꯤ꯫ ꯏꯄꯥ ꯏꯄꯨꯁꯤꯡꯅ ꯊꯝꯕꯤꯔꯝꯕ ꯄꯥꯛ ꯆꯥꯎꯔꯕ ꯃꯅꯤꯄꯨꯔꯒꯤ ꯇꯦꯔꯤꯇꯣꯔꯤ ꯕꯥꯎꯟꯗ꯭ꯔꯤ ꯍꯧꯖꯤꯛ ꯏꯟꯗꯤꯌꯥꯟ ꯌꯨꯅꯤꯌꯟꯗ ꯄꯨꯜꯂꯨꯔꯕ ꯃꯇꯨꯡꯗ ꯑꯩꯈꯣꯏ ꯃꯅꯤꯄꯨꯔꯤ ꯇꯦꯔꯤꯇꯣꯔꯤ ꯕꯥꯎꯟꯗ꯭ꯔꯤ ꯑꯁꯤ ꯁꯦꯇꯤꯁꯐꯥꯏ ꯑꯣꯏꯔꯕ꯭ꯔꯥ? ꯃꯁꯤ ꯃꯩꯇꯩ ꯃꯆꯥ ꯑꯩꯈꯣꯏꯅ ꯍꯦꯟꯅ ꯌꯥꯝꯅ ꯈꯪꯐꯝ ꯊꯣꯛꯏ꯫ ꯑꯣꯄꯣꯖꯤꯁꯟꯗ ꯐꯝꯕꯤꯔꯤꯕ ꯑꯣꯄꯣꯖꯔꯁꯤꯡꯅꯁꯨ ꯃꯁꯤꯒꯤ ꯋꯥꯐꯝ ꯑꯁꯤ ꯍꯦꯟꯅ ꯈꯪꯕꯤꯔꯝꯒꯅꯤ ꯍꯥꯏꯅ ꯈꯟꯖꯩ꯫ ꯏꯟꯗꯤꯌꯟ ꯌꯨꯅꯤꯌꯟꯗ ꯄꯨꯜꯂꯨꯔꯕ ꯃꯇꯨꯡꯗ ꯑꯩꯈꯣꯏ ꯃꯅꯤꯄꯨꯔꯒꯤ ꯇꯦꯔꯤꯇꯣꯔꯤ ꯕꯥꯎꯟꯗ꯭ꯔꯤꯗ ꯁꯥꯐꯨ ꯀꯌꯥ ꯑꯃ ꯄꯤꯔꯤ꯫ ꯃꯁꯤ ꯀꯔꯤꯗꯒꯤꯅꯣ ꯍꯥꯏꯔꯒꯗꯤ ꯑꯥꯔꯇꯤꯀꯜ ꯅꯝꯕꯔ 3꯫ ꯑꯥꯔꯇꯤꯀꯜ ꯅꯝꯕꯔ 3ꯅ ꯍꯥꯏꯕꯗꯤ ꯁ꯭ꯇꯦꯠ ꯑꯃꯗꯒꯤ ꯀꯛꯊꯣꯔꯛꯄ ꯅꯠꯇ꯭ꯔꯒ ꯁ꯭ꯇꯦꯠ ꯑꯃꯗꯒꯤ ꯃꯆꯦꯠ ꯃꯆꯦꯠ ꯂꯧꯊꯣꯔꯛꯄ ꯁꯔꯨꯛꯇꯨꯅ ꯁ꯭ꯇꯦꯠ ꯑꯃ, ꯑꯅꯧꯕ ꯁ꯭ꯇꯦꯠ ꯑꯃ ꯁꯦꯝꯕ ꯍꯥꯏꯕꯁꯤ ꯃꯅꯤꯄꯨꯔꯗ ꯌꯥꯝꯅ ꯆꯥꯎꯅ ꯁꯣꯛꯄ ꯑꯃꯅꯤ꯫ ꯃꯁꯤꯗ ꯅꯠꯇꯅ ꯑꯥꯔꯇꯤꯀꯜ ꯅꯝꯕꯔ 3 ꯃꯅꯤꯄꯨꯔꯗ ꯆꯠꯍꯜꯂꯝꯗꯕ, ꯃꯅꯤꯄꯨꯔꯗ ꯃꯄꯨꯡ ꯐꯥꯅ ꯆꯠꯍꯜꯂꯝꯗꯕ ꯍꯥꯏꯕꯁꯤꯁꯨ ꯃꯅꯤꯄꯨꯔ ꯃꯆꯥ ꯑꯩꯈꯣꯏꯒꯤꯗꯤ ꯌꯥꯝꯅ ꯂꯥꯏꯕꯛ ꯊꯤꯅꯤꯡꯉꯥꯏ ꯑꯃꯅꯤ꯫ ꯑꯥꯔꯇꯤꯀꯜ ꯅꯝꯕꯔ 14ꯅ ꯍꯥꯏꯕꯗꯤ, "The state shall not deny to any person equality before the law on protections of the law." ꯑꯗꯨꯒ ꯔꯨꯜꯁ ꯑꯣꯐ ꯂꯣꯅ ꯍꯥꯏꯕꯅ, "No one is above the law and equal protection of the law for each and every citizens of India" ꯍꯥꯏꯕꯅꯤ꯫ ꯔꯨꯜꯁ ꯑꯣꯐ ꯂꯣꯅ ꯍꯥꯏꯔꯤꯕ ꯑꯁꯤ ꯍꯧꯖꯤꯛ ꯍꯧꯖꯤꯛ ꯊꯣꯛꯂꯤꯕ ꯃꯅꯤꯄꯨꯔꯒꯤ ꯍꯧꯖꯤꯛ ꯍꯧꯖꯤꯛ ꯊꯣꯛꯂꯤꯕ ꯃꯥꯏꯊꯤꯔꯕ ꯃꯇꯝꯗ ꯔꯨꯜꯁ ꯑꯣꯐ ꯂꯣꯅ ꯏꯟꯗꯤꯌꯟ ꯒꯣꯚꯔꯟꯃꯦꯟꯠ, ꯏꯟꯗꯤꯌꯟ ꯌꯨꯅꯤꯌꯟꯅ ꯀꯔꯤ ꯀꯔꯤ ꯂꯧꯈꯠꯄ ꯉꯝꯂꯕꯒꯦ? ꯔꯨꯜꯁ ꯑꯣꯐ ꯂꯣꯒꯤ ꯃꯇꯥꯡꯗ ꯏꯟꯗꯤꯌꯟ ꯌꯨꯅꯤꯌꯟꯅ ꯃꯅꯤꯄꯨꯔꯒꯤꯗꯃꯛꯇ ꯃꯅꯤꯄꯨꯔ ꯑꯁꯤ as part of the Indiansꯅꯤ ꯍꯥꯏꯅ ꯍꯥꯏꯕꯁꯨ ꯂꯩꯈꯤꯕ ꯂꯩꯇꯦ꯫ ꯃꯁꯤ ꯑꯣꯄꯣꯖꯤꯁꯟꯒꯤ ꯃꯦꯝꯕꯔꯁꯅꯁꯨ ꯈꯪꯕꯤꯔꯝꯒꯅꯤ, ꯃꯤꯁꯇꯔ ꯁ꯭ꯄꯤꯀꯔ ꯁꯔꯅꯁꯨ ꯍꯦꯟꯅ ꯈꯪꯕꯤꯔꯝꯒꯅꯤ꯫ ꯃꯤꯁꯇꯔ ꯁ꯭ꯄꯤꯀꯔ ꯁꯔ, ꯃꯅꯤꯄꯨꯔꯒꯤ ꯑꯄꯨꯟꯕꯒꯤ ꯁꯛꯇꯝ ꯍꯥꯏꯕꯁꯤꯗꯤ ꯇꯦꯔꯤꯇꯣꯔꯤ ꯕꯥꯎꯟꯗꯔꯤ ꯈꯛꯇꯪꯗꯁꯨ ꯌꯦꯡꯕ ꯌꯥꯔꯣꯏ꯫ ꯃꯗꯨꯅ ꯑꯩꯍꯥꯛꯅ ꯄꯣꯏꯟꯠꯁ ꯑꯍꯨꯝꯈꯛ ꯊꯝꯖꯒꯦ꯫ ꯑꯍꯥꯟꯕꯗ, social economic status of Manipur ꯅꯩꯅꯗꯕ ꯌꯥꯔꯣꯏ꯫ ꯑꯅꯤꯁꯨꯕꯗ, ꯃꯃꯥ ꯂꯩꯕꯥꯛ ꯅꯤꯡꯕꯒꯤ ꯏꯗꯨꯀꯦꯁꯟ ꯄꯣꯂꯤꯁꯤ꯫ ꯑꯍꯨꯝꯁꯨꯕꯗ, ꯃꯩꯍꯧꯔꯣꯜꯗꯒꯤ ꯂꯩꯔꯛꯂꯕ ꯐꯨꯔꯨꯞ ꯑꯃꯒ ꯑꯃꯒ ꯅꯨꯡꯁꯤꯅꯕ, ꯂꯩꯃꯤꯟꯅꯕ ꯍꯥꯏꯕ ꯑꯁꯤ ꯍꯧꯖꯤꯛ ꯍꯧꯖꯤꯛꯀꯤ ꯅꯍꯥꯔꯣꯜꯁꯤꯡꯅ ꯄꯦꯟꯅꯤꯡꯉꯥꯏ ꯑꯣꯏꯔꯕ꯭ꯔꯥ? ꯍꯧꯖꯤꯛ ꯍꯧꯖꯤꯛ ꯊꯣꯛꯂꯤꯕ ꯑꯁꯤꯁꯨ ꯏꯟꯗꯤꯌꯟ ꯌꯨꯅꯤꯌꯟꯅ ꯀꯔꯤꯝꯇ ꯇꯧꯗꯕ ꯑꯁꯤ, ꯍꯧꯖꯤꯛ ꯏꯟꯗꯤꯌꯟ ꯌꯨꯅꯤꯌꯟꯅ ꯀꯔꯤꯝꯇ ꯇꯧꯗ꯭ꯔꯤꯕ ꯑꯁꯤ ꯃꯩꯇꯩ ꯃꯆꯥ ꯑꯩꯈꯣꯏꯅ ꯀꯔꯤ ꯄꯦꯟꯅꯤꯡꯉꯥꯏ ꯑꯣꯏꯔꯤꯕꯒꯦ? ꯌꯥꯝꯅ ꯑꯉꯛꯄ ꯑꯃꯅ, ꯕ꯭ꯔꯤꯇꯤꯁꯅ ꯁꯦꯝꯂꯝꯕ ꯗꯤꯚꯥꯏꯗ ꯑꯦꯟ ꯄꯣꯂꯤꯁꯤ ꯑꯁꯤ ꯍꯧꯖꯤꯛ ꯏꯟꯗꯤꯌꯟꯅ ꯃꯅꯤꯄꯨꯔꯗꯁꯨ ꯃꯈꯥ ꯇꯥꯅ ꯁꯝꯊꯔꯤ꯫ MLR, LR Act 1960 ꯍꯧꯖꯤꯛ ꯀꯔꯥꯏꯗ ꯂꯩꯈ꯭ꯔꯒꯦ? ꯉꯁꯤ ꯄꯤꯔꯝꯂꯤꯕ ꯃꯣꯁꯟ ꯑꯁꯤ ꯌꯥꯝꯅ ꯆꯨꯝꯕ ꯑꯃ ꯑꯣꯏꯕꯅ ꯑꯩꯍꯥꯛꯅ ꯍꯥꯎꯁ ꯑꯁꯤꯗ ꯄꯥꯁ ꯇꯧꯅꯕ ꯃꯤꯁꯇꯔ ꯁ꯭ꯄꯤꯀꯔ ꯁꯥꯔꯗ ꯅꯤꯡꯁꯤꯡꯖꯔꯤ꯫ ꯁ꯭ꯋꯥꯏꯗ ꯂꯣꯏꯁꯤꯟꯖꯔꯒꯦ꯫ Thank you. ꯃꯊꯪꯗ ꯁꯦꯝ ꯁꯥꯕꯤꯌꯨ, ꯑꯣꯄꯣꯖꯤꯁꯟ ꯕꯦꯟꯆꯀꯤ ꯑꯦꯔꯤꯀꯥ ꯒꯨꯔꯨꯃꯌꯨꯝ꯫ ꯑꯩꯅ ꯃꯤꯡ ꯀꯧꯔꯤꯕꯁꯤ ꯑꯦꯀꯥꯔꯤꯀꯥ ꯍꯥꯏꯕ꯭ꯔꯥ, ꯑꯦꯔꯤꯀꯥ ꯍꯥꯏꯕ꯭ꯔꯥ ꯍꯥꯏꯕꯗꯣ ꯑꯝꯇꯪ ꯀꯥꯈꯠꯄꯤꯔꯛꯎꯀꯣ꯫ ꯃꯤꯡꯗꯨ ꯀꯔꯤ ꯍꯥꯏꯕ? ꯍꯥ? ꯑꯥꯔꯁꯤꯌꯥ꯫ ꯑꯥꯔꯁꯤꯌꯥ ꯍꯥꯏꯕꯅꯤ, ꯁꯦꯔꯤꯌꯦꯜ ꯅꯝꯕꯔ 15꯫ ꯑꯍꯥꯟꯕꯗ ꯃꯐꯝ ꯑꯁꯤꯗ ꯇꯤꯟꯕꯤꯔꯤꯕ ꯈ꯭ꯋꯥꯏ ꯄꯨꯝꯅꯃꯛꯄꯨ ꯑꯩꯍꯥꯛꯅ ꯏꯀꯣꯛ ꯅꯣꯟꯅ ꯈꯨꯔꯨꯝꯖꯔꯤ꯫ ꯉꯁꯤ, ꯃꯤꯁꯇꯔ ꯁ꯭ꯄꯤꯀꯔ ꯁꯔ, ꯉꯁꯤ ꯍꯥꯎꯁ ꯑꯁꯤꯁꯤꯅ ꯄꯤꯕꯤꯔꯝꯂꯤꯕ ꯇꯣꯄꯤꯛ ꯍꯥꯏꯕꯗꯤ ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕ ꯑꯁꯤ ꯏꯟꯗꯤꯌꯥꯒ ꯇꯤꯜꯂꯨꯕꯗꯒꯤꯅꯤ ꯍꯥꯏꯔꯤꯕ ꯋꯥꯐꯝ ꯑꯁꯤ ꯑꯩꯍꯥꯛ ꯊꯋꯥꯏ ꯍꯛꯆꯥꯡ ꯌꯥꯎꯅ ꯌꯥꯖꯅꯤꯡꯗꯦ꯫ ꯌꯥꯅꯤꯡꯗꯕꯒꯤ ꯃꯔꯝꯗꯤ ꯀꯌꯥ ꯃꯔꯨꯝ ꯑꯃ ꯂꯩꯈ꯭ꯔꯦ꯫ ꯑꯗꯨꯅ ꯉꯁꯤ ꯌꯥꯅꯤꯡꯗꯕꯒꯤ ꯃꯔꯝ ꯑꯁꯤꯅ ꯑꯩꯍꯥꯛ ꯑꯣꯄꯣꯖꯔ ꯁꯥꯏꯠꯇꯒꯤ ꯄꯥꯔꯇꯤꯁꯤꯄꯦꯟ ꯑꯃ ꯑꯣꯏꯅ ꯊꯣꯛꯆꯔꯛꯄꯅꯤ꯫ ꯑꯩꯍꯥꯛ ꯌꯥꯅꯤꯡꯗꯕꯒꯤ ꯃꯔꯝ ꯀꯌꯥ ꯃꯔꯨꯝ ꯑꯁꯤꯒꯤ ꯃꯅꯨꯡꯗ ꯑꯩꯍꯥꯛꯅ ꯈꯪꯖꯕ ꯃꯔꯝ ꯈꯔ ꯍꯥꯏꯖꯔꯛꯀꯦ꯫ ꯋꯥꯔꯜꯒꯤ ꯐꯤꯐ ꯇꯣꯞ GDP ꯄꯣꯖꯤꯁꯟꯗ ꯂꯩꯕ ꯏꯟꯗꯤꯌꯥ ꯍꯥꯏꯔꯤꯕ ꯂꯝ ꯑꯁꯤꯒ ꯃꯅꯤꯄꯨꯔ ꯍꯥꯏꯔꯤꯕ ꯂꯝꯗꯝ ꯑꯁꯤꯒ ꯄꯨꯟꯕꯗꯒꯤ ꯑꯩꯈꯣꯏ ꯀꯥꯟꯅꯕ ꯀꯌꯥ ꯃꯔꯨꯝ ꯑꯃ ꯐꯪꯈ꯭ꯔꯦ꯫ ꯑꯦꯖꯨꯀꯦꯁꯟ, ꯑꯅꯥ ꯂꯥꯌꯦꯡ ꯑꯃꯗꯤ ꯑꯇꯩ ꯀꯌꯥ ꯃꯔꯨꯝ ꯑꯃꯁꯨ꯫ ꯃꯤꯁꯇꯔ ꯁ꯭ꯄꯤꯀꯔ ꯁꯔ, ꯉꯁꯤ ꯀꯥꯟꯅꯕ ꯑꯁꯤꯒꯤ ꯐꯪꯉꯤꯕꯁꯤ ꯑꯁꯤꯅ ꯃꯅꯤꯄꯨꯔ ꯃꯤꯔꯛ ꯇꯤꯟꯕ ꯉꯝꯂꯤꯕꯅꯤ ꯑꯃꯗꯤ ꯆꯥꯎꯈꯠꯄꯒꯤ ꯂꯝꯕꯤꯗ ꯈꯣꯡ ꯊꯥꯡꯖꯤꯟꯕ ꯉꯝꯂꯤꯕꯅꯤ꯫ ꯅꯠꯇ꯭ꯔꯕꯗꯤ ꯁ꯭ꯔꯤ ꯂꯪꯀꯥ, ꯕꯪꯒ꯭ꯂꯥꯗꯦꯁ, ꯃ꯭ꯌꯥꯟꯃꯥꯔꯒꯨꯝꯅ ꯁꯣꯟꯊꯔꯕ ꯂꯩꯕꯥꯛ ꯑꯃꯒꯨꯝꯅ ꯂꯩꯍꯧꯕꯁꯨ ꯌꯥꯏ꯫ ꯉꯁꯤ ꯃꯅꯤꯄꯨꯔꯗ ꯂꯤꯡꯖꯦꯜ ꯃꯥꯟꯅꯗꯕ ꯑꯁꯤ ꯊꯥꯏꯅꯗꯒꯤ ꯀꯌꯥ ꯃꯔꯨꯝ ꯑꯃ ꯎꯕ ꯐꯪꯈ꯭ꯔꯦ꯫ ꯅꯤꯡꯊꯧꯒꯤ ꯐꯝꯒꯤꯗꯃꯛ ꯃꯆꯤꯟ ꯃꯅꯥꯎ ꯃꯔꯛꯇ ꯌꯦꯛꯅꯕ ꯊꯝꯕ, ꯑꯃꯅ ꯑꯃꯕꯨ ꯌꯦꯡꯊꯤꯅꯕ, ꯃꯈꯥ ꯇꯥꯅꯕ ꯍꯣꯠꯅꯔꯛꯄ ꯑꯁꯤ ꯀꯌꯥ ꯃꯔꯨꯝ ꯑꯃ ꯎꯈ꯭ꯔꯦ꯫ ꯍꯧꯖꯤꯛ ꯐꯥꯎꯕ ꯑꯗꯨꯝ ꯆꯠꯅꯔꯤ꯫ ꯑꯗꯨꯒ ꯃꯅꯤꯄꯨꯔ ꯑꯁꯤ ꯒꯟ ꯄꯣꯏꯟꯠꯇ ꯏꯟꯗꯤꯌꯥꯅ ꯂꯧꯁꯤꯟꯈꯤ ꯍꯥꯏꯕ ꯋꯥꯐꯝ ꯑꯁꯤꯒꯤ ꯃꯇꯥꯡꯗ ꯑꯩꯍꯥꯛ ꯋꯥꯐꯝ ꯑꯃꯈꯛ ꯊꯝꯖꯒꯦ꯫ ꯀꯔꯤꯒꯨꯝꯕ ꯅꯤꯡꯊꯧ ꯑꯗꯨ ꯃꯇꯝꯗꯨꯗ ꯒꯟ ꯄꯣꯏꯟꯠꯇ ꯊꯝꯃꯕꯁꯨ ꯃꯁꯥꯒꯤ ꯃꯃꯥ ꯂꯩꯕꯥꯛꯄꯨ ꯅꯨꯡꯁꯤꯔꯕꯗꯤ ꯀꯔꯤ ꯇꯧꯕꯒꯤ ꯑꯇꯣꯞꯄ ꯂꯝꯗ ꯃꯁꯥꯒꯤ ꯃꯃꯥ ꯂꯩꯕꯥꯛ ꯑꯗꯨꯕꯨ ꯄꯤꯒꯗꯧꯔꯤꯕꯅꯣ? ꯅꯨꯡꯁꯤꯔꯕꯗꯤ ꯃꯁꯥꯒꯤ ꯃꯊ꯭ꯋꯥꯏ ꯀꯠꯊꯣꯛꯑꯕꯁꯨ ꯃꯃꯥ ꯂꯩꯕꯥꯛꯇꯤ ꯃꯤ ꯑꯇꯣꯞꯄꯒꯤ ꯃꯈꯨꯠꯇ ꯇꯥꯍꯜꯂꯣꯏ ꯍꯥꯏꯅ ꯇꯧꯕꯗꯤ ꯌꯥꯗꯕ꯭ꯔꯥ? ꯉꯁꯤ ꯏꯟꯗꯤꯌꯥꯅ ꯑꯩꯈꯣꯏꯗ ꯄꯤꯔꯤꯕ ꯐꯦꯁꯤꯂꯤꯇꯤꯁꯁꯤꯡ, ꯏꯖꯨꯀꯦꯁꯟꯒꯤ ꯑꯣꯏꯒꯦꯔꯥ, ꯑꯅꯥ ꯂꯥꯌꯦꯡꯁꯪꯒꯤꯕꯨ ꯑꯣꯏꯒꯦꯔꯥ, ꯄꯤꯔꯤꯕ ꯑꯁꯤ ꯏꯟꯗꯤꯌꯥꯅ ꯑꯩꯈꯣꯏꯗ ꯄꯤꯔꯝꯗꯕ ꯊꯣꯛꯂꯕꯗꯤ ꯑꯩꯈꯣꯏ ꯉꯁꯤ ꯀꯔꯤ ꯐꯤꯕꯝꯗ ꯂꯩꯔꯝꯒꯅꯤ? ꯇꯨꯡꯒꯤ ꯃꯤꯔꯣꯜꯁꯤꯡꯅ ꯀꯔꯝꯕ ꯐꯤꯕꯝꯗ ꯂꯩꯒꯗꯕ? ꯑꯗꯨꯒꯤꯁꯨ ꯈꯟꯐꯝ ꯊꯣꯛꯏ꯫ ꯃꯤꯁꯇꯔ ꯁ꯭ꯄꯤꯀꯔ ꯁꯔ, ꯑꯩꯈꯣꯏ ꯏꯟꯗꯤꯌꯥ, ꯃꯅꯤꯄꯨꯔꯒꯤ ꯁꯦꯀ꯭ꯌꯨꯔꯤꯇꯤ ꯑꯃꯗꯤ ꯄ꯭ꯔꯣꯇꯦꯛꯁꯟ ꯑꯁꯤ ꯏꯟꯗꯤꯌꯥꯅ ꯄꯤꯕꯅꯤ ꯑꯩꯈꯣꯏꯗ꯫ ꯃꯈꯣꯏꯅ ꯄꯤꯔꯝꯗꯕ ꯊꯣꯛꯂꯕꯗꯤ ꯑꯩꯈꯣꯏꯅ ꯉꯁꯤ ꯇꯣꯈꯥꯏꯕ ꯑꯇꯣꯞꯄ ꯀꯟꯇ꯭ꯔꯤ ꯑꯣꯏꯅ ꯇꯥꯔꯒ ꯂꯩꯔꯝꯃꯕꯗꯤ ꯑꯇꯣꯞꯄ ꯂꯝꯅ ꯑꯩꯈꯣꯏꯗ ꯑꯦꯇꯦꯛ ꯇꯧꯕ ꯌꯥꯔꯣꯏꯗꯕ꯭ꯔꯥ? ꯑꯩꯈꯣꯏꯅ ꯅꯨꯡꯉꯥꯏꯅ ꯂꯩꯔꯝꯒꯗ꯭ꯔꯥ? ꯏꯪꯅ ꯆꯤꯛꯅ ꯑꯇꯣꯞꯄ ꯂꯝꯒꯤ ꯃꯈꯥꯗꯗꯤ ꯂꯩꯔꯝꯃꯣꯏꯗ꯭ꯔꯕ? ꯑꯁꯤꯁꯨ ꯑꯩꯈꯣꯏ ꯌꯦꯡꯐꯝ ꯊꯣꯛꯏ꯫ ꯏꯟꯗꯤꯌꯥ ꯑꯁꯤ ꯑꯩꯈꯣꯏꯒꯤ ꯂꯝꯕꯨ ꯆꯥꯎꯈꯠꯅꯕ ꯍꯣꯠꯅꯕꯗ ꯌꯥꯝꯅ ꯃꯔꯨ ꯑꯣꯏꯕ ꯔꯣꯜ ꯑꯃꯁꯨ ꯇꯧꯋꯦ꯫ ꯑꯅꯥ ꯂꯥꯌꯦꯡꯕꯒꯤ ꯐꯦꯁꯤꯂꯤꯇꯤꯁ ꯍꯣꯁꯄꯤꯇꯥꯜꯗꯁꯨ ꯄꯤꯔꯤ꯫ ꯒꯚꯔꯟꯃꯦꯟꯠ ꯍꯣꯁꯄꯤꯇꯥꯜ, ꯒꯚꯔꯟꯃꯦꯟꯠ ꯁ꯭ꯀꯨꯜ ꯀꯌꯥ ꯑꯃꯁꯨ ꯂꯤꯡꯈꯠꯂꯤ꯫ ꯂꯥꯏꯔꯕ ꯃꯤꯁꯤꯡꯒꯤꯗꯃꯛꯇꯁꯨ ꯈꯜꯂꯤ꯫ ꯑꯗꯨꯒ ꯏꯅꯛ ꯅꯛꯄ ꯃ꯭ꯌꯥꯟꯃꯥꯔꯗ ꯂꯩꯕ ꯂꯝ ꯑꯁꯤꯅ ꯃꯈꯧ ꯄꯣꯡꯅ ꯉꯁꯤ ꯏꯟꯗꯤꯌꯥꯗ ꯑꯅꯤꯡ ꯑꯅꯤꯡꯕ ꯉꯥꯡꯕ ꯉꯝꯂꯤꯕ ꯑꯁꯤ ꯃꯈꯣꯏꯒꯤ ꯑꯄꯨꯟꯕ ꯋꯥꯈꯜꯂꯣꯟ ꯑꯃꯗꯤ ꯂꯤꯡꯖꯦꯜꯅ ꯑꯗꯨꯅ ꯄꯨꯟꯁꯤꯜꯂꯛꯄꯗꯒꯤ ꯉꯥꯡꯕ ꯉꯝꯕꯅꯤ꯫ ꯃꯁꯤ ꯑꯩꯈꯣꯏ ꯃꯅꯤꯄꯨꯔꯤꯁꯤꯡꯅ ꯇꯝꯐꯝ ꯊꯣꯛꯄ꯭ꯔꯥ ꯍꯥꯏꯅ ꯈꯜꯂꯤ꯫ ꯑꯁꯤꯒꯤ ꯃꯈꯥꯗ ꯑꯩꯍꯥꯛ ꯉꯁꯤꯒꯤ ꯃꯣꯁꯟ ꯑꯁꯤ ꯌꯥꯅꯤꯡꯗꯦ ꯍꯥꯏꯕꯒꯤ ꯃꯔꯝꯗꯤ ꯂꯩꯕꯥꯛ ꯑꯃꯒꯤ ꯂꯤꯡꯖꯦꯜ ꯑꯃꯗꯤ ꯃꯍꯥꯛꯀꯤ ꯑꯄꯨꯟꯕ ꯁꯛꯇꯝ ꯍꯥꯏꯕꯁꯤ ꯃꯁꯥꯒꯤ ꯂꯩꯕꯥꯛꯇ ꯂꯩꯔꯤꯕ ꯃꯤꯉꯩꯅ ꯇꯧꯒꯗꯕꯅꯤ꯫ ꯑꯇꯣꯞꯄ ꯃꯄꯥꯟꯗ ꯂꯩꯕ ꯃꯤꯅ ꯏꯟꯇꯔꯐꯤꯌꯔ ꯇꯧꯔꯒ ꯍꯦꯛꯇ ꯑꯗꯨ ꯐꯅꯤ ꯍꯥꯏꯕꯒꯤ ꯋꯥ ꯂꯩꯇꯦ꯫ ꯏꯁꯥꯅ ꯏꯁꯥꯒꯤ ꯂꯩꯕꯥꯛꯄꯨ ꯀꯟꯅꯅꯕ ꯍꯣꯠꯅꯒꯗꯕꯅꯤ꯫ ꯑꯇꯣꯞꯄ ꯂꯝꯅ ꯍꯥꯏꯕꯒꯤ ꯗꯔꯀꯥꯔ ꯇꯥꯗꯦ꯫ ꯏꯁꯥꯅ ꯏꯁꯥꯒꯤ ꯂꯝ ꯏꯪꯅ ꯆꯤꯛꯅ ꯆꯥꯎꯈꯠꯍꯟꯕ ꯍꯥꯏꯕꯁꯤ ꯃꯁꯥꯒꯤ ꯃꯤꯆꯝ ꯑꯃꯗꯤ ꯃꯐꯝꯗꯨꯗ ꯂꯩꯔꯤꯕ ꯃꯤꯁꯤꯡꯒꯤ ꯃꯈꯥ ꯄꯣꯜꯂꯤ꯫ ꯃꯐꯝ ꯃꯇꯥꯡ ꯑꯁꯤꯗ ꯂꯣꯏꯁꯤꯟꯖꯔꯦ꯫ ꯈꯨꯔꯨꯝꯖꯔꯤ꯫ ꯃꯊꯪꯗ ꯁꯦꯝ ꯁꯥꯕꯤꯌꯨ, ꯇ꯭ꯔꯦꯖꯔꯤ ꯕꯦꯟꯆꯀꯤ ꯔꯟꯕꯤꯌꯥ ꯅꯤꯡꯊꯧꯖꯝ꯫ ꯑꯩꯅ ꯃꯤꯡ ꯀꯧꯊꯣꯛꯏꯁꯦ ꯆꯨꯝꯕ꯭ꯔꯥ ꯌꯦꯡꯉꯨꯀꯣ꯫ With the permission of the Mr. Speaker, sir, ꯉꯁꯤꯒꯤ ꯇꯣꯄꯤꯛ, ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕ ꯑꯁꯤ ꯏꯟꯗꯤꯌꯥꯗ ꯇꯤꯜꯂꯨꯕꯗꯒꯤꯅꯤ ꯍꯥꯏꯔꯤꯕ ꯉꯁꯤꯒꯤ ꯍꯥꯎꯁꯀꯤ ꯇꯣꯄꯤꯛ ꯑꯁꯤ ꯑꯩ ꯏꯁꯥꯃꯛ ꯁꯧꯕ ꯄꯥꯏꯗꯨꯅ ꯅꯤꯡꯈꯥ ꯇꯝꯅꯕꯒꯤꯗꯃꯛꯇ ꯂꯥꯟꯊꯦꯡꯅꯗꯨꯅ ꯂꯥꯛꯂꯤ꯫ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕꯁꯤ ꯏꯟꯗꯤꯌꯥꯗ ꯇꯤꯜꯂꯨꯕꯗꯒꯤꯅꯤ ꯍꯥꯏꯕꯁꯤ ꯅꯩꯅꯗ꯭ꯔꯤꯉꯩꯒꯤ ꯃꯃꯥꯡꯗ ꯑꯩꯈꯣꯏꯒꯤ ꯍꯧꯈ꯭ꯔꯕ ꯊꯧꯗꯣꯛꯁꯤꯡꯒꯤ ꯃꯔꯝꯗ ꯈꯔ ꯈꯪꯃꯤꯟꯅꯁꯤ꯫ ꯃꯤꯁꯇꯔ ꯁ꯭ꯄꯤꯀꯔ ꯁꯔ, ꯃꯅꯤꯄꯨꯔ ꯑꯁꯤ 1947ꯗ ꯕ꯭ꯔꯤꯇꯤꯁꯀꯤ ꯂꯣꯏꯅꯝ ꯂꯩꯉꯥꯛꯇꯒꯤ ꯃꯅꯤꯡ ꯇꯝꯈꯤꯕꯅꯤ꯫ ꯑꯗꯨꯒꯤꯁꯨ ꯃꯊꯛꯇ ꯀꯅꯥꯒꯤꯁꯨ ꯃꯤꯈꯥ ꯄꯣꯟꯗꯅ ꯃꯁꯥꯒꯤ ꯀꯟꯁꯇꯤꯇ꯭ꯌꯨꯁꯟ ꯂꯩꯖꯗꯨꯅ ꯃꯅꯤꯡ ꯇꯝꯅ ꯁꯥꯎꯠ ꯏꯁ ꯑꯦꯁꯤꯌꯥꯗ ꯂꯩꯖꯔꯝꯃꯤ꯫ ꯑꯗꯨꯕꯨ ꯏꯈꯪ ꯈꯪꯍꯧꯗꯅ 1949ꯗ ꯃꯅꯤꯄꯨꯔ ꯑꯁꯤ ꯏꯟꯗꯤꯌꯥꯒꯤ ꯐꯤꯕꯥꯟꯅꯨꯡꯗ ꯅꯝꯐꯨꯗ ꯇꯤꯜꯍꯟꯈꯤ꯫ ꯃꯅꯤꯄꯨꯔꯅ ꯏꯟꯗꯤꯌꯥꯗ ꯇꯤꯟꯈꯤꯕꯗ ꯑꯍꯥꯟꯕꯗ ꯌꯥꯝꯅ ꯅꯦꯝꯕ ꯊꯥꯛꯀꯤ ꯄꯥꯔꯁꯤ ꯁ꯭ꯇꯦꯠ ꯑꯣꯏꯔꯝꯃꯤ꯫ ꯃꯁꯤꯒꯤ ꯃꯇꯨꯡꯗ ꯁ꯭ꯇꯦꯠ ꯑꯣꯏꯕ ꯌꯥꯕꯒꯤ ꯑꯌꯥꯕ ꯄꯤꯔꯛꯄ ꯑꯗꯨꯅ 1972ꯗ ꯁ꯭ꯇꯦꯠꯍꯨꯗ ꯐꯪꯈꯤ꯫ ꯃꯤꯁꯇꯔ ꯁ꯭ꯄꯤꯀꯔ ꯁꯔ, ꯃꯇꯝ ꯑꯃꯗ ꯃꯁꯥꯒꯤ ꯀꯟꯁꯇꯤꯇ꯭ꯌꯨꯁꯟ ꯂꯩꯖꯗꯨꯅ ꯃꯅꯤꯡ ꯇꯝꯅ ꯊꯥꯛ ꯋꯥꯡꯅ ꯂꯩꯖꯔꯝꯕ ꯏꯔꯝꯗꯝ ꯃꯅꯤꯄꯨꯔ ꯑꯁꯤ ꯏꯟꯗꯤꯌꯥꯒ ꯄꯨꯟꯈꯤꯕꯗꯒꯤ ꯄꯣꯂꯤꯇꯤꯀꯦꯜ ꯁ꯭ꯇꯦꯇꯁ ꯑꯁꯤꯁꯨ ꯑꯗꯨꯛꯀꯤ ꯃꯇꯤꯛ ꯊꯥꯛ ꯅꯦꯝꯈꯤ꯫ ꯑꯁꯤꯗꯁꯨ ꯅꯠꯇꯅ ꯃꯅꯤꯄꯨꯔ ꯑꯁꯤ ꯏꯟꯗꯤꯌꯥꯒꯤ ꯁ꯭ꯇꯦꯠ ꯑꯃꯅꯤ ꯍꯥꯏꯅ ꯃꯃꯤꯡꯇꯒꯤ ꯑꯣꯏꯅ ꯃꯦꯞꯇ ꯌꯥꯎꯕ ꯑꯗꯨꯒꯨꯝꯅ ꯏꯟꯗꯤꯌꯥ ꯒꯚꯔꯟꯃꯦꯟꯠꯅ ꯍꯟꯅ ꯇꯨꯅ ꯌꯦꯡꯕꯤꯔꯛꯇꯅ ꯉꯁꯤ ꯐꯥꯎꯕ ꯌꯥꯝꯅ ꯇꯣꯟꯅ ꯂꯩꯔꯛꯂꯤꯕ ꯑꯁꯤꯅꯤ꯫ ꯃꯤꯁꯇꯔ ꯁ꯭ꯄꯤꯀꯔ ꯁꯔ, ꯃꯔꯝ ꯑꯁꯤꯅ ꯉꯁꯤꯒꯤ ꯇꯣꯄꯤꯛ ꯑꯁꯤ ꯍꯥꯏꯅꯤꯡꯉꯥꯏ ꯂꯩꯇꯅ ꯆꯨꯝꯃꯤ, ꯃꯤꯁꯇꯔ ꯁ꯭ꯄꯤꯀꯔ ꯁꯔ꯫ ꯃꯤꯁꯇꯔ ꯁ꯭ꯄꯤꯀꯔ ꯁꯔ, ꯂꯣꯏꯂꯝ ꯃꯄꯨ ꯕ꯭ꯔꯤꯇꯤꯁꯅ ꯃꯅꯤꯄꯨꯔ ꯊꯥꯗꯣꯛꯇꯨꯅ ꯆꯠꯈ꯭ꯔꯕꯁꯨ, ꯏꯟꯗꯤꯌꯥꯒꯤ ꯃꯌꯥꯡ ꯀ꯭ꯋꯥꯛ ꯂꯝꯕꯣꯏꯕꯁꯤꯡꯅ ꯃꯍꯨꯠ ꯁꯤꯟꯗꯨꯅ ꯈꯨꯀꯟ ꯄꯥꯡꯒꯟꯗꯨꯅ ꯂꯩꯖꯔꯝꯕ ꯏꯔꯝꯗꯝ ꯃꯅꯤꯄꯨꯔ ꯑꯁꯤꯕꯨ ꯅꯝꯊꯅꯕ ꯑꯃꯗꯤ ꯐꯨꯔꯨꯞꯁꯤꯡ, ꯅꯨꯡꯁꯤ ꯆꯥꯟꯅꯅ ꯂꯩꯃꯤꯟꯅꯔꯝꯕ ꯐꯨꯔꯨꯞꯁꯤꯡ ꯑꯁꯤꯕꯨ ꯑꯃꯒ ꯑꯃꯒ ꯈꯠꯅꯅꯕ ꯍꯣꯠꯅꯔꯛꯂꯤ꯫ ꯑꯁꯤꯗꯁꯨ ꯅꯠꯇꯅ, ꯃꯅꯤꯄꯨꯔ ꯑꯁꯤꯗ ꯐꯪꯕ ꯄꯣꯠꯊꯣꯛꯁꯤꯡꯕꯨꯅ ꯃꯥꯡꯍꯜꯂꯒ ꯃꯄꯥꯟ ꯂꯝꯗꯒꯤ ꯄꯨꯁꯤꯜꯂꯛꯄ ꯄꯣꯠꯊꯣꯛꯁꯤꯡꯅ ꯃꯍꯨꯠ ꯁꯤꯟꯅꯕ ꯍꯣꯠꯅꯔꯛꯂꯤ꯫ Mister Speaker sir, Mister Speaker sir, ꯃꯅꯤꯄꯨꯔꯅ ꯏꯟꯗꯤꯌꯥꯗ ꯇꯤꯟꯈꯤꯕꯗꯒꯤ ꯑꯩꯈꯣꯏꯅ ꯍꯥꯟꯅ ꯂꯩꯖꯔꯝꯕ ꯏꯔꯝꯗꯝꯒꯤ ꯑꯣꯏꯔꯤꯕ ꯂꯩꯉꯥꯛꯇ ꯌꯥꯝꯅ ꯆꯥꯎꯅ ꯑꯀꯥꯏꯕ ꯀꯌꯥ ꯂꯥꯛꯏ꯫ ꯀꯥꯕꯣ ꯇꯝꯄꯥꯛ ꯉꯁꯤ ꯐꯥꯎꯕ ꯑꯩꯈꯣꯏꯒꯤ ꯑꯣꯏꯕ ꯉꯝꯗꯅ ꯂꯥꯛꯂꯤꯕ ꯑꯁꯤꯅ ꯏꯟꯗꯤꯌꯥ ꯒꯚꯔꯟꯃꯦꯟꯠꯅ ꯑꯩꯈꯣꯏꯕꯨ ꯀꯔꯤ ꯃꯤꯠꯌꯦꯡ ꯌꯦꯡꯂꯤ ꯍꯥꯏꯕꯁꯤ ꯑꯩꯈꯣꯏꯅ ꯈꯪꯕ ꯉꯝꯃꯤ꯫ ꯃꯤꯁꯇꯔ ꯁ꯭ꯄꯤꯀꯔ ꯁꯥꯔ, ꯑꯁꯤꯗꯁꯨ ꯅꯠꯇꯅ Armed Forces Special Power Act 1958 ꯑꯁꯤ ꯃꯅꯤꯄꯨꯔꯗ ꯆꯠꯅꯔꯛꯄꯗꯒꯤ ꯃꯅꯤꯄꯨꯔꯒꯤ ꯄ꯭ꯔꯖꯥ ꯃꯌꯥꯝ ꯄꯨꯝꯅꯃꯛ ꯑꯁꯤ ꯑꯀꯤ ꯇꯨꯖꯨꯡꯕ ꯐꯥꯎꯍꯟꯕꯇ ꯅꯠꯇꯅ ꯀꯤꯍꯟꯗꯨꯅ ꯂꯥꯛꯂꯤ꯫ ꯑꯦꯛ ꯑꯁꯤꯒꯤ ꯃꯔꯨꯝꯗ ꯑꯥꯔꯝ ꯐꯣꯔꯁꯦꯁꯁꯤꯡꯅ ꯃꯤꯑꯣꯏ 1500 ꯍꯦꯟꯅ ꯍꯥꯠꯈ꯭ꯔꯦ꯫ ꯃꯤꯁꯇꯔ ꯁ꯭ꯄꯤꯀꯔ ꯁꯥꯔ, ꯃꯔꯝ ꯑꯁꯤꯅ ꯉꯁꯤꯒꯤ ꯇꯣꯄꯤꯛ ꯑꯁꯤ ꯍꯥꯏꯅꯤꯡꯉꯥꯏ ꯂꯩꯇꯅ ꯆꯨꯝꯃꯤ, Mister Speaker sir. Mister Speaker sir, 11 August 2015ꯗ GM ꯍꯣꯜꯗ ꯄꯥꯡꯊꯣꯛꯈꯤꯕ ꯃꯤꯐꯝ ꯑꯃꯗ ꯌꯦꯜꯍꯧꯃꯤꯁꯤꯡꯒꯤ ꯌꯥꯅꯆꯦ ꯑꯃꯗꯤ ꯑꯩꯈꯣꯏ ꯏꯁꯥꯅ ꯏꯁꯥꯕꯨ ꯀꯟꯖꯅꯕꯒꯤꯗꯃꯛꯇ ꯏꯕ ꯌꯥꯅꯆꯦ ꯀꯌꯥ ꯑꯃ ꯏꯟꯗꯤꯌꯥ ꯒꯚꯔꯟꯃꯦꯟꯠꯅ ꯅꯝꯁꯤꯟꯗꯨꯅ ꯂꯥꯛꯂꯤ꯫ ꯃꯁꯤ ꯄꯨꯝꯅꯃꯛ ꯑꯁꯤ ꯏꯟꯗꯤꯌꯥ ꯒꯚꯔꯟꯃꯦꯟꯠꯀꯤ ꯂꯥꯡꯗ ꯊꯨꯔꯕ ꯃꯤꯑꯣꯏ ꯀꯥꯡꯂꯨꯞ ꯈꯔꯒ ꯂꯧꯇꯨꯅꯗꯨꯅ ꯏꯔꯝꯗꯝ ꯃꯅꯤꯄꯨꯔ ꯑꯁꯤꯕꯨ ꯅꯝꯊꯗꯨꯅ, ꯏꯔꯝꯗꯝ ꯃꯅꯤꯄꯨꯔ ꯑꯁꯤꯗ ꯈꯨꯟꯗꯥꯗꯨꯅ ꯅꯨꯡꯁꯤ ꯆꯥꯟꯅꯅ ꯂꯩꯃꯤꯟꯅꯔꯤꯕ ꯐꯨꯔꯨꯞꯁꯤꯡ ꯑꯁꯤꯕꯨ ꯃꯆꯣꯏ ꯃꯆꯣꯏ ꯇꯥꯅꯕ ꯁꯤꯟꯕ ꯉꯥꯛꯇꯅꯤ꯫ ꯀꯟꯐ꯭ꯂꯤꯛ ꯑꯣꯐ ꯏꯟꯇꯔꯦꯁ ꯌꯥꯝꯅ ꯆꯥꯎꯅ ꯂꯩꯕꯅ ꯏꯔꯝꯗꯝ ꯃꯅꯤꯄꯨꯔ ꯑꯁꯤꯒꯤ ꯋꯥꯈꯜꯂꯣꯟ ꯈꯪꯅ ꯏꯟꯗꯤꯌꯥ ꯒꯚꯔꯟꯃꯦꯟꯠꯅ ꯊꯕꯛ ꯇꯧꯔꯛꯇ꯭ꯔꯤ꯫ ꯃꯤꯁꯇꯔ ꯁ꯭ꯄꯤꯀꯔ ꯁꯥꯔ, ꯃꯅꯤꯄꯨꯔ ꯑꯁꯤ ꯄꯣꯂꯤꯇꯤꯀꯦꯜ ꯄꯥꯋꯔꯁꯨ ꯂꯩꯖꯗꯕ, ꯑꯩꯈꯣꯏ ꯃꯁꯦꯜꯁꯨ ꯅꯨꯡꯁꯤꯅꯍꯟꯗ꯭ꯔꯕ ꯐꯨꯔꯨꯞ ꯃꯆꯥ ꯑꯁꯤ ꯏꯟꯗꯤꯌꯥ ꯒꯚꯔꯟꯃꯦꯟꯠꯅ ꯁꯨꯝꯗꯨꯅ ꯊꯝꯂꯤ꯫ ꯃꯅꯤꯄꯨꯔ ꯑꯁꯤ ꯏꯁꯥꯅ ꯏꯁꯥꯒꯤ ꯃꯁꯛ ꯐꯥꯎꯕ ꯈꯪꯖꯗ꯭ꯔꯕ ꯏꯟꯗꯤꯌꯥ ꯒꯚꯔꯟꯃꯦꯟꯠꯅ ꯑꯩꯈꯣꯏꯕꯨ ꯅꯨꯡꯁꯤ ꯆꯥꯟꯅꯅ ꯂꯩꯃꯤꯟꯅꯔꯕ ꯐꯨꯔꯨꯞ ꯃꯆꯥ ꯃꯌꯥꯝ ꯑꯁꯤ ꯇꯣꯉꯥꯟ ꯇꯣꯉꯥꯟꯅ ꯈꯥꯏꯗꯣꯔꯛꯂꯤ꯫ ꯑꯦꯛꯖꯥꯝꯄꯜ ꯑꯃ ꯄꯤꯔꯕꯗ, ꯀꯨꯀꯤ ꯑꯃꯗꯤ ꯃꯩꯇꯩꯒꯤ ꯂꯥꯟ ꯑꯁꯤꯅ ꯑꯦꯛꯖꯥꯝꯄꯜꯅꯤ꯫ ꯃꯤꯁꯇꯔ ꯁ꯭ꯄꯤꯀꯔ ꯁꯥꯔ, ꯃꯔꯝ ꯑꯁꯤꯅ ꯉꯁꯤꯒꯤ ꯇꯣꯄꯤꯛ ꯑꯁꯤ ꯍꯥꯏꯅꯤꯡꯉꯥꯏ ꯂꯩꯇꯅ ꯆꯨꯝꯃꯤ꯫ ꯃꯇꯤꯛ ꯆꯥꯅ ꯆꯥꯎꯈꯠ ꯈꯣꯡꯊꯥꯡꯒꯤ ꯂꯝꯕꯤ ꯌꯥꯠꯄꯤꯗ꯭ꯔꯕ, ꯁꯦꯟꯃꯤꯠꯂꯣꯟ ꯂꯩꯖꯗ꯭ꯔꯕ, ꯊꯕꯛ ꯐꯪꯒꯅꯤ ꯍꯥꯏꯕꯒꯤ ꯊꯥꯖꯕ ꯂꯩꯇ꯭ꯔꯕ, ꯍꯧꯒꯠꯂꯛꯂꯤꯕ ꯅꯍꯥꯁꯤꯡꯒꯤ ꯇꯨꯡꯒꯤ ꯂꯝꯕꯤ ꯃꯌꯦꯛ ꯁꯦꯡꯍꯟꯗ꯭ꯔꯕ ꯃꯌꯥꯝ ꯑꯁꯤꯅ ꯃꯅꯤꯄꯨꯔꯒꯤ ꯑꯄꯨꯟꯕ ꯁꯛꯇꯝ ꯀꯥꯏꯊꯔꯛꯄꯒꯤ ꯃꯆꯥꯛꯅꯤ, ꯃꯤꯁꯇꯔ ꯁ꯭ꯄꯤꯀꯔ ꯁꯥꯔ꯫ ꯃꯔꯝ ꯑꯁꯤꯅ ꯉꯁꯤꯒꯤ ꯇꯣꯄꯤꯛ ꯑꯁꯤ ꯍꯥꯏꯅꯤꯡꯉꯥꯏ ꯂꯩꯇꯅ ꯆꯨꯝꯃꯤ, ꯃꯤꯁꯇꯔ ꯁ꯭ꯄꯤꯀꯔ ꯁꯥꯔ꯫ ꯂꯣꯏꯁꯤꯟꯖꯔꯛꯄꯗ, ꯃꯊꯛꯇ ꯑꯩꯅ ꯄꯟꯖꯈ꯭ꯔꯤꯕ ꯐꯦꯛ ꯑꯃꯗꯤ ꯐꯤꯒꯔꯁꯤꯡ ꯑꯁꯤꯅ ꯉꯁꯤꯒꯤ ꯇꯣꯄꯤꯛ ꯑꯁꯤ ꯆꯨꯝꯂꯦ ꯍꯥꯏꯕꯗꯨ ꯇꯥꯛꯂꯕꯅꯤꯅ, ꯃꯤꯁꯇꯔ ꯁ꯭ꯄꯤꯀꯔ ꯁꯥꯔꯅ ꯑꯃꯨꯛ ꯃꯇꯝ ꯃꯥꯡꯍꯟꯗꯅ ꯄꯥꯁ ꯇꯧꯕꯤꯔꯛꯅꯕ ꯁꯥꯔꯒꯤ ꯄꯨꯛꯅꯤꯡꯕꯨ ꯑꯃꯨꯛ ꯍꯟꯅ ꯆꯤꯡꯁꯤꯟꯖꯔꯤ꯫ ꯑꯃꯗꯤ ꯑꯣꯄꯣꯖꯔꯁꯤꯡꯗꯁꯨ ꯑꯩꯅ ꯍꯥꯏꯖꯅꯤꯡꯕꯗꯤ, ꯃꯇꯨꯡ ꯂꯥꯛꯄ ꯃꯇꯝꯗ ꯂꯥꯏꯔꯤꯛ ꯈꯔ ꯈꯔ ꯄꯥꯕꯤꯗꯨꯅ, ꯄꯥꯎꯆꯦ ꯀꯌꯥ ꯑꯃ ꯇꯥꯕꯤꯗꯨꯅ ꯂꯥꯛꯄꯤꯅꯕ ꯑꯩꯒꯤ ꯏꯃꯥꯟꯅꯕꯤ ꯑꯣꯄꯣꯖꯔꯁꯤꯡꯗꯁꯨ ꯑꯩꯅ ꯅꯣꯜꯂꯨꯛꯆꯔꯤ꯫ Thank you. ꯃꯊꯪꯗ ꯀꯧꯁꯟꯖꯔꯤ ꯋꯥꯍꯦꯡꯕꯝ ꯂꯟꯆꯦꯟꯕꯤ ꯆꯅꯨ, treasury bench, serial number 13. ꯃꯊꯪꯗ ꯁꯦꯝ ꯁꯥꯔꯒ ꯂꯩꯕꯤꯔꯣ, ꯔꯣꯁꯅꯤ ꯊꯤꯌꯥꯝ, ꯑꯣꯄꯣꯖꯤꯁꯟ ꯕꯦꯟꯆꯀꯤ꯫ With the permission of the Mr. Speaker, sir, ꯉꯁꯤꯒꯤ ꯍꯥꯎꯁꯇ ꯈꯟꯅꯔꯤꯕ ꯃꯣꯁꯟ, ꯉꯁꯤ ꯃꯅꯤꯄꯨꯔꯒꯤ ꯑꯄꯨꯟꯕꯒꯤ ꯁꯛꯇꯝ ꯀꯥꯏꯊꯔꯛꯂꯤꯕꯁꯤ ꯏꯟꯗꯤꯌꯥꯗ ꯇꯤꯜꯂꯨꯕꯗꯒꯤꯅꯤ꯫ ꯍꯥꯏꯔꯤꯕ ꯃꯣꯁꯟ ꯑꯁꯤꯗ ꯀꯟꯁꯤꯁ ꯇꯧꯔꯤꯕ ꯃꯦꯟ ꯏꯂꯤꯃꯦꯟꯠꯁꯤꯡꯗꯤ ꯉꯁꯤ ꯃꯅꯤꯄꯨꯔꯒꯤ ꯑꯄꯨꯟꯕꯒꯤ ꯁꯛꯇꯝ ꯀꯥꯏꯊꯔꯛꯄ ꯑꯃꯗꯤ ꯏꯟꯗꯤꯌꯥꯗ ꯇꯤꯜꯂꯨꯕ ꯍꯥꯏꯕ ꯋꯥꯐꯝ ꯑꯁꯤꯅꯤ꯫ ꯃꯅꯤꯄꯨꯔ ꯃꯁꯥꯒꯤ ꯇꯣꯞ ꯇꯣꯞꯄ ꯏꯪ 2000 ꯍꯦꯟꯕꯒꯤ ꯄꯨꯋꯥꯔꯤ ꯂꯩꯖꯕ ꯑꯗꯨꯒꯨꯝꯕ ꯃꯅꯤꯡ ꯇꯝꯕ ꯂꯩꯕꯥꯛ ꯑꯃ ꯑꯣꯏꯔꯝꯃꯤ꯫ ꯑꯗꯨꯕꯨ ꯏꯟꯗꯤꯌꯥꯗ ꯍꯦꯛ ꯇꯤꯜꯂꯨꯔꯕ ꯃꯇꯨꯡꯗꯒꯤꯗꯤ ꯃꯅꯤꯄꯨꯔꯒꯤ ꯕꯥꯎꯟꯗꯔꯤ ꯄꯤꯛꯁꯤꯜꯂꯛꯄ ꯑꯃꯗꯤ ꯑꯇꯣꯞ ꯑꯇꯣꯞꯄ ꯍꯤꯔꯝ ꯀꯌꯥꯗ ꯆꯥꯎꯊꯔꯛꯄ, ꯃꯅꯤꯄꯨꯔꯒꯤ ꯕꯥꯎꯟꯗꯔꯤ ꯄꯤꯛꯁꯤꯜꯂꯛꯄ ꯑꯁꯤꯅ ꯑꯩꯈꯣꯏꯒꯤ ꯃꯅꯤꯄꯨꯔꯒꯤ ꯉꯝꯈꯩ ꯀꯥꯏꯊꯔꯛꯄꯅꯤ ꯍꯥꯏꯅ ꯂꯧꯒꯅꯤ꯫ ꯃꯁꯤꯒꯤ ꯆꯞ ꯆꯥꯕ ꯈꯨꯗꯝ ꯍꯥꯏꯕꯕꯨ ꯑꯩꯈꯣꯏꯅ ꯍꯧꯈꯤꯕ 1948ꯇ ꯃꯅꯤꯄꯨꯔꯒꯤ ꯑꯄꯨꯟꯕ ꯄꯥꯛ ꯆꯥꯎꯕ ꯑꯁꯦ 23,550 ꯀꯤꯂꯣꯃꯤꯇꯔ ꯑꯣꯏꯔꯝꯃꯤ, ꯃꯤꯁꯇꯔ ꯁ꯭ꯄꯤꯀꯔ ꯁꯥꯔ꯫ ꯑꯗꯨꯕꯨ ꯍꯧꯖꯤꯛꯇꯤ ꯀꯩꯗꯧꯔꯦ? ꯍꯥꯏꯔꯤꯕ ꯑꯄꯨꯟꯕ ꯄꯥꯛ ꯆꯥꯎꯕ ꯑꯁꯦ ꯑꯁꯤꯗꯒꯤ 7% ꯃꯥꯡꯗꯨꯅ ꯑꯣꯟꯂꯤ ꯖꯁ 93% ꯈꯛꯇꯃꯛ ꯉꯥꯏꯍꯧꯔꯦ꯫ ꯃꯁꯤ ꯑꯩ ꯍꯪꯕ ꯌꯥꯔꯤꯕ ꯀ꯭ꯋꯦꯁꯆꯟꯗꯤ, ꯍꯥꯏꯔꯤꯕ 7% ꯑꯁꯦ ꯀꯗꯥꯏ ꯆꯠꯈ꯭ꯔꯕꯒꯦ? ꯑꯩꯈꯣꯏꯅ ꯀꯔꯤꯒꯨꯝꯕ ꯏꯟꯗꯤꯌꯥꯗ ꯇꯤꯜꯂꯝꯗꯕ ꯇꯥꯔꯒꯗꯤ ꯍꯥꯏꯔꯤꯕ 7% ꯑꯁꯦ ꯃꯥꯡꯂꯝꯒꯗ꯭ꯔꯥ? ꯃꯥꯡꯂꯝꯂꯣꯏ꯫ ꯃꯁꯤ ꯈꯛꯇꯁꯨ ꯅꯠꯇꯦ, ꯑꯇꯣꯞꯄ ꯃꯔꯝ ꯀꯌꯥ ꯑꯃꯁꯨ ꯂꯩꯔꯤ꯫ ꯃꯗꯨꯅ, that's why if we analytically examine the motion from different angles, it is absolutely correct, and hence I support it with my heart and soul, Mr. Speaker, sir. ꯑꯍꯥꯟꯕꯗ, 1948ꯇ ꯃꯅꯤꯄꯨꯔ ꯃꯔꯖꯔ ꯑꯦꯒ꯭ꯔꯤꯃꯦꯟꯠ꯫ ꯃꯅꯤꯄꯨꯔꯒꯤ ꯅꯤꯡꯊꯧ ꯃꯍꯥꯔꯥꯖ ꯕꯣꯙꯆꯟꯗ꯭ꯔ ꯑꯁꯤꯕꯨ ꯏꯪ 1949 21st ꯁꯦꯞꯇꯦꯝꯕꯔꯗ ꯏꯟꯗꯤꯌꯟ ꯒꯣꯚꯔꯟꯃꯦꯟꯠꯅ ꯅꯝꯐꯨꯗ ꯁꯥꯏꯟ ꯇꯧꯍꯟꯈꯤ, ꯑꯦꯒ꯭ꯔꯤꯃꯦꯟꯠ ꯁꯥꯏꯟ ꯇꯧꯍꯟꯈꯤ꯫ ꯍꯥꯏꯔꯤꯕ ꯑꯦꯒ꯭ꯔꯤꯃꯦꯟꯠ ꯑꯁꯤꯗ ꯌꯥꯎꯔꯤꯕ ꯋꯥꯔꯣꯜꯁꯤꯡꯗꯣ ꯑꯗꯨꯗꯤ ꯁꯨꯞꯅꯇꯪꯒꯤ ꯑꯍꯨꯝ ꯈꯛꯇꯅꯦꯕ꯫ ꯃꯗꯨꯗꯤ ꯑꯍꯥꯟꯕꯗ ꯗꯥꯒꯔ, ꯑꯅꯤꯁꯨꯕꯗ ꯇ꯭ꯔꯥꯟꯁꯄꯣꯔꯇꯦꯁꯟ, ꯑꯗꯨꯒ ꯑꯍꯨꯝꯁꯨꯕꯗ ꯑꯇꯣꯞꯄ ꯂꯩꯕꯥꯛꯅ ꯂꯥꯟꯗꯥꯔꯛꯄꯗꯒꯤ ꯉꯥꯛꯊꯣꯛꯄ ꯍꯥꯏꯕꯅꯦꯕ, ꯃꯤꯁꯇꯔ ꯁ꯭ꯄꯤꯀꯔ ꯁꯥꯔ꯫ ꯑꯗꯣ ꯉꯁꯤꯗꯤ ꯀꯩꯗꯧꯔꯤꯒꯦꯕ? ꯑꯩꯈꯣꯏ ꯃꯅꯤꯄꯨꯔ, ꯑꯩꯈꯣꯏꯒꯤ ꯍꯛꯁꯤꯡꯁꯦ ꯃꯣꯏ ꯁꯦꯟꯇꯔꯒꯤ ꯃꯈꯨꯠꯇ ꯂꯣꯏ ꯈꯣꯝꯖꯤꯟꯗꯨꯅ ꯂꯩꯈ꯭ꯔꯦꯕ꯫ ꯃꯁꯤꯒꯤ ꯆꯞ ꯆꯥꯕ ꯈꯨꯗꯝ ꯍꯥꯏꯕꯕꯨ 15 ꯑꯣꯛꯇꯣꯕꯔ 1949ꯗ ꯑꯩꯈꯣꯏꯒꯤ ꯍꯥꯏꯔꯤꯕ ꯑꯦꯒ꯭ꯔꯤꯃꯦꯟꯠ ꯑꯁꯤꯒꯤ ꯃꯈꯥꯗ ꯂꯩꯕꯥꯛ ꯑꯁꯤꯕꯨ ꯁ꯭ꯇꯦꯠ ꯄꯥꯔꯠ ꯁꯤꯒꯤ ꯃꯈꯥꯗ ꯍꯟꯊꯗꯨꯅ ꯊꯝꯕꯤꯈꯤꯕ꯫ ꯍꯥꯏꯔꯤꯕ ꯑꯁꯤꯅ ꯃꯔꯝ ꯑꯣꯏꯔꯒ ꯑꯩꯈꯣꯏ ꯃꯅꯤꯄꯨꯔ ꯑꯄꯨꯟꯕꯒꯤ ꯁꯛꯇꯝꯗ ꯌꯥꯝꯅ ꯑꯀꯥꯏꯕ ꯑꯆꯧꯕ ꯑꯃ ꯑꯣꯏꯈꯤꯕ, Mr. Speaker, sir. Secondly, Mr. Speaker, sir, ꯍꯥꯏꯔꯤꯕ 1947 ꯃꯅꯤꯄꯨꯔꯅ ꯏꯟꯗꯤꯄꯦꯟꯗꯦꯟꯁ ꯐꯪꯂꯕ ꯃꯇꯨꯡꯗ ꯑꯩꯈꯣꯏ ꯏꯟꯗꯤꯌꯥ, ꯑꯩꯈꯣꯏ ꯁ꯭ꯇꯦꯠꯁꯤꯒꯤ ꯑꯣꯏꯅ ꯔꯤꯄꯕ꯭ꯂꯤꯛ ꯑꯣꯏꯅ ꯀꯟꯁꯇꯤꯇ꯭ꯌꯨꯁꯟ ꯁꯦꯝꯃꯦ꯫ ꯑꯗꯩꯗꯤ ꯏꯂꯦꯛꯁꯟ ꯄꯥꯡꯊꯣꯛꯇ꯭ꯔꯥ? ꯏꯂꯦꯛꯁꯟꯁꯤꯗ ꯑꯩꯈꯣꯏ ꯆꯍꯤ 5-5ꯒꯤ ꯒꯣꯚꯔꯟꯃꯦꯟꯠꯁꯤꯅ ꯈꯨꯠꯂꯥꯏ ꯑꯣꯏꯅ ꯁꯤꯖꯤꯟꯅꯩꯕ꯫ ꯑꯗꯨꯗꯒꯤꯗꯤ ꯃꯈꯣꯏꯁꯤꯡꯁꯤꯅ, ꯍꯥꯏꯔꯤꯕ ꯒꯣꯚꯔꯟꯃꯦꯟꯠꯁꯤꯅ ꯁꯨꯃꯥꯏꯅ ꯆꯍꯤ 5-5 ꯈꯨꯗꯤꯡꯒꯤ ꯑꯩꯈꯣꯏꯁꯤꯕꯨ ꯈꯨꯠꯂꯥꯏ ꯑꯣꯏꯅ ꯁꯤꯖꯤꯟꯅꯕꯤꯔꯦ꯫ ꯑꯗꯩꯗꯤ ꯑꯩꯈꯣꯏꯒꯤ ꯍꯛ ꯄꯨꯝꯕꯁꯦ ꯃꯣꯏꯅ ꯃꯠꯄꯤꯈ꯭ꯔꯦ ꯄꯩꯁꯥ ꯄꯤꯔꯒ꯫ ꯑꯗꯩꯗꯤ ꯁꯣꯚꯔꯦꯟ ꯁ꯭ꯇꯦꯠ ꯈꯨꯗꯤꯡꯃꯛꯅ ꯃꯁꯥꯒꯤ ꯇꯦꯔꯤꯇꯣꯔꯤ ꯉꯥꯛꯄ ꯍꯥꯏꯕꯁꯦ ꯂꯦꯡꯐꯗ꯭ꯔꯕ ꯃꯊꯧꯅꯦꯕ꯫ ꯑꯗꯣ ꯉꯁꯤ ꯑꯩꯈꯣꯏ ꯃꯅꯤꯄꯨꯔ ꯃꯤꯌꯥꯝꯗꯤ ꯀꯩꯗꯧꯔꯤ? ꯑꯩꯈꯣꯏꯒꯤ ꯏꯁꯥꯗ ꯀꯔꯤ ꯍꯛ ꯌꯥꯎꯔꯤꯒꯦꯕ? ꯁ꯭ꯇꯦꯠ ꯒꯣꯚꯔꯟꯃꯦꯟꯠ ꯑꯗꯒꯤ ꯁꯦꯟꯇ꯭ꯔꯦꯜꯗ ꯃꯣꯏꯒꯤ ꯈꯨꯕꯥꯛꯅꯨꯡꯗ ꯊꯝꯈ꯭ꯔꯕꯅꯤꯅ ꯑꯩꯈꯣꯏ ꯏꯁꯥꯒꯤ ꯁ꯭ꯇꯦꯠ ꯉꯥꯛꯄꯕꯨ ꯉꯝꯖꯗ꯭ꯔꯦꯕ꯫ ꯃꯁꯤꯒꯤ ꯃꯇꯤꯛ ꯆꯥꯕ ꯈꯨꯗꯝ ꯍꯥꯏꯕꯕꯨ ꯑꯩꯈꯣꯏ ꯃꯦ 3, 2023 ꯀꯣ, ꯁꯤꯗꯒꯤ ꯉꯁꯤ ꯐꯥꯎꯕ ꯆꯍꯤ 3 ꯐꯥꯔꯛꯀꯗꯧꯔꯕ ꯂꯥꯟꯁꯦ ꯑꯩꯈꯣꯏ ꯉꯁꯤ ꯋꯥꯔꯣꯏꯁꯤꯟ ꯄꯨꯔꯛꯄꯤꯔꯕ꯭ꯔꯕ? ꯄꯨꯔꯛꯄꯤꯗ꯭ꯔꯤꯀꯣ꯫ ꯃꯁꯤ ꯈꯛꯇ ꯅꯠꯇꯦ, ꯑꯇꯣꯞꯄ ꯃꯔꯝ ꯀꯌꯥ ꯑꯃꯁꯨ ꯂꯩꯔꯤ꯫ ꯏꯟꯗꯤꯌꯥꯗ ꯗꯤꯚꯥꯏꯗ ꯔꯨꯜ ꯊꯝꯖꯤꯟꯕꯤꯔꯛꯄ ꯁꯦꯟꯇ꯭ꯔꯦꯜ ꯒꯣꯚꯔꯟꯃꯦꯟꯠꯅ, ꯑꯗꯩꯗꯤ ꯑꯥꯔꯝ ꯐꯣꯔꯁꯦꯁ ꯁ꯭ꯄꯦꯁꯦꯜ ꯑꯦꯛ, ꯃꯁꯤ ꯃꯈꯜ ꯀꯌꯥ ꯑꯃꯁꯨ ꯂꯩꯔꯤꯕ꯫ ꯑꯗꯩꯗꯤ ꯐꯨꯔꯨꯞ ꯃꯁꯦꯟꯁꯤꯗ ꯐꯠꯇꯕ ꯍꯥꯏꯗꯤꯀꯣ, ꯍꯥꯏꯗꯤ ꯁꯤꯡꯆꯦꯞ ꯊꯥꯖꯤꯟꯗꯨꯅ ꯑꯩꯈꯣꯏ ꯃꯔꯛ ꯅꯨꯡꯁꯤꯅꯍꯟꯗꯦꯕ꯫ ꯀꯩꯒꯤꯅꯣꯕ ꯑꯩꯈꯣꯏ ꯃꯅꯤꯄꯨꯔꯗ ꯁꯔꯨ ꯑꯅꯤ ꯊꯣꯛꯅ ꯈꯥꯏꯗꯣꯛꯇꯣꯔꯤꯒꯁꯦ? ꯍꯥꯏꯗꯤ ꯇꯝꯁꯤꯅ ꯆꯤꯐ ꯃꯤꯅꯤꯁꯇꯔꯒꯤꯀꯣ, ꯑꯗꯒꯤ ꯆꯤꯡꯁꯤꯅ ꯍꯣꯝ ꯃꯤꯅꯤꯁꯇꯔꯒꯤ, ꯁꯤ ꯀꯔꯤꯒꯤꯅꯣꯕ? ꯁꯤ ꯃꯣꯏꯅ ꯃꯄꯤ ꯃꯄꯥ ꯑꯣꯏꯅ ꯃꯣꯏꯅ ꯃꯤꯆꯪ ꯃꯤꯈꯥꯏ ꯅꯥꯏꯕꯒꯤ ꯊꯧꯑꯣꯡꯅꯦꯅ ꯂꯧꯒꯗꯣꯔꯤꯕ ꯅꯠꯇ꯭ꯔꯥ? ꯁꯤ ꯃꯣꯏꯅ ꯑꯩꯈꯣꯏ ꯁ꯭ꯇꯦꯠꯁꯤꯕꯨ ꯇꯁꯦꯡꯅ ꯅꯨꯡꯁꯤꯕꯅꯦ ꯍꯥꯏꯒꯗꯣꯔꯤꯕ꯭ꯔꯕ? ꯑꯩꯗꯤ ꯇꯁꯦꯡꯅ ꯍꯥꯏꯔꯤꯕ ꯀꯩꯅꯣꯁꯤ ꯇꯁꯦꯡꯅ ꯁꯞꯄꯣꯔꯠ ꯇꯧꯖꯩꯀꯣ꯫ ꯑꯗꯨꯅ ꯍꯥꯏꯔꯤꯕ ꯄꯣꯏꯟꯠꯁ ꯃꯌꯥꯝ ꯑꯁꯤꯅ ꯃꯔꯝ ꯑꯣꯏꯔꯒ, ꯑꯗꯒꯤ ꯉꯁꯥꯏ ꯑꯣꯄꯣꯖꯤꯁꯟ ꯕꯦꯟꯁꯇꯒꯤ ꯃꯌꯥꯝ ꯍꯥꯏꯕꯤꯔꯝꯃꯦ, ꯐꯦꯁꯤꯂꯤꯇꯤꯁ ꯆꯥꯎꯈꯠꯄ, ꯑꯗꯨ ꯆꯥꯎꯈꯠꯄ, ꯑꯗꯥ ꯆꯥꯎꯈꯠꯄ ꯍꯥꯏꯌꯦ꯫ ꯑꯩꯈꯣꯏ ꯃꯤꯔꯛꯇ ꯃꯅꯤꯄꯨꯔ, ꯏꯟꯗꯤꯌꯥꯗ ꯇꯤꯟꯗ꯭ꯔꯤꯉꯩꯗ ꯑꯩꯈꯣꯏ ꯆꯥꯛ ꯆꯔꯥ ꯍꯦꯜꯂꯝꯕ꯭ꯔꯣ? ꯑꯩꯈꯣꯏ ꯃꯌꯥꯝ ꯐꯦꯁꯤꯂꯤꯇꯤꯁ ꯃꯌꯥꯝ ꯂꯩꯔꯃꯤꯅ ꯑꯩꯈꯣꯏ ꯆꯥꯔꯝꯗꯕ꯭ꯔꯕ? ꯆꯔꯥ ꯍꯦꯜꯂꯝꯕ꯭ꯔꯕ? ꯂꯣꯛꯇꯥꯛ ꯄ꯭ꯔꯣꯖꯦꯛ ꯀꯣ, ꯁꯤꯗ ꯍꯥꯏꯗꯤ ꯍꯧꯖꯤꯛ ꯃꯍꯥꯔꯥꯖ, ꯃꯍꯥꯔꯥꯖ ꯅꯠꯇꯦ, ꯆꯤꯐ ꯃꯤꯅꯤꯁꯇꯔ ꯀꯣꯏꯔꯦꯡꯒꯤ ꯃꯇꯝꯗꯒꯤꯗꯤ ꯍꯧꯖꯤꯛ ꯏꯊꯥꯏ ꯕꯦꯔꯦꯖ ꯁꯥꯖꯟꯈ꯭ꯔꯦ꯫ ꯁꯥꯖꯟꯗ꯭ꯔꯤꯉꯩ ꯃꯇꯝꯗ ꯑꯗꯨꯗ ꯐꯧ ꯃꯌꯥꯝ ꯊꯥꯗꯅ ꯑꯀꯣꯏꯕꯗꯨꯗ ꯃꯌꯥꯝ ꯆꯥꯔꯝꯃꯤꯅ, ꯑꯇꯣꯞꯄ ꯂꯝꯗꯐꯥꯎꯗ ꯆꯦꯡ ꯌꯣꯜꯂꯝꯃꯦꯕ꯫ ꯑꯗꯣ ꯑꯩꯈꯣꯏ ꯉꯁꯤ ꯉꯝꯃꯤꯕ꯭ꯔꯥ? ꯉꯁꯤ ꯊꯥꯏꯅ ꯃꯅꯤꯄꯨꯔꯗ ꯊꯨꯝꯈꯣꯡ 10 ꯂꯩꯔꯝꯃꯦꯀꯣ, ꯑꯗꯨꯗꯒꯤ ꯑꯩꯈꯣꯏ ꯏꯁꯥꯒꯤ ꯊꯨꯝ ꯋꯥꯠꯇꯅꯕ ꯆꯥꯖꯩ꯫ ꯉꯁꯤ ꯑꯩꯈꯣꯏ ꯆꯥꯛ ꯊꯨꯝꯁꯦ, ꯑꯩꯈꯣꯏ ꯍꯥꯏꯗꯤ ꯃꯩꯇꯩꯒꯤ ꯊꯨꯝꯁꯦ ꯂꯥꯏꯒꯨꯝꯕ ꯇꯧ ꯈꯣꯏꯔꯝꯕꯒꯨꯝꯕꯗ ꯖꯁ ꯑꯣꯔꯗꯤꯅꯔꯤ ꯑꯣꯏꯅ ꯊꯝꯅꯔꯦꯕ꯫ ꯃꯁꯤ ꯏꯟꯗꯤꯌꯥꯗ ꯇꯤꯜꯂꯨꯕꯗꯒꯤ ꯑꯩꯈꯣꯏꯒꯤ ꯆꯥꯎꯅ ꯃꯥꯡꯖꯕ ꯑꯃꯅꯤ ꯍꯥꯏꯅ ꯊꯝꯖꯅꯤꯡꯉꯤ꯫ Due to the above facts, Mr. Speaker, sir, please, ꯍꯥꯏꯔꯤꯕ ꯐꯦꯛꯁ ꯃꯌꯥꯝ ꯑꯁꯤꯅ ꯃꯔꯝ ꯑꯣꯏꯔꯒ ꯉꯁꯤꯒꯤ ꯍꯥꯎꯁ ꯑꯁꯤꯗꯒꯤ ꯍꯥꯏꯔꯤꯕ ꯃꯣꯁꯟ ꯑꯁꯤ ꯄꯥꯁ ꯇꯧꯕꯤꯅꯕ ꯅꯤꯡꯁꯤꯡꯖꯔꯤ꯫ ꯑꯗꯨꯒ ꯑꯣꯄꯣꯖꯔ ꯕꯦꯟꯁꯇꯒꯤꯗꯨ ꯑꯁꯤꯒꯨꯝꯕ ꯑꯔꯥꯟꯕ ꯃꯣꯁꯟ ꯑꯁꯤ ꯋꯤꯗ꯭ꯔꯣ ꯇꯧꯕꯤꯅꯕ ꯅꯤꯡꯁꯤꯡꯖꯔꯤ꯫ Thank you. ꯃꯊꯪꯗ ꯀꯧꯈꯠꯆꯒꯦ ꯔꯣꯁꯅꯤ ꯊꯤꯌꯥꯝ, ꯑꯣꯄꯣꯖꯤꯁꯟ ꯕꯦꯟꯁꯀꯤ ꯔꯣꯁꯅꯤ ꯊꯤꯌꯥꯝ, ꯁꯦꯔꯤꯌꯦꯜ ꯅꯝꯕꯔ 18꯫ Serial number 18. 18. ꯈꯨꯔꯨꯝꯖꯔꯤ꯫ ꯉꯁꯤ ꯍꯥꯎꯁꯇ ꯃꯨꯚꯔꯅ ꯃꯨꯚ ꯇꯧꯕꯤꯔꯤꯕ ꯃꯣꯁꯟ, ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕꯁꯤ ꯏꯟꯗꯤꯌꯥꯗ ꯇꯤꯜꯂꯨꯕꯗꯒꯤꯅꯤ꯫ ꯍꯥꯏꯔꯤꯕ ꯃꯣꯁꯟ ꯑꯁꯤ ꯌꯨꯝꯐꯝ ꯌꯥꯎꯗꯕ ꯃꯣꯁꯟ ꯑꯣꯏꯕꯅ, Honourable Speaker sir, I strongly oppose it. ꯑꯣꯅꯔꯦꯕꯜ ꯁ꯭ꯄꯤꯀꯔ ꯁꯔ, ꯍꯥꯏꯔꯤꯕ ꯃꯣꯁꯟ ꯑꯁꯤ ꯑꯦꯀꯥꯗꯃꯤꯛ ꯑꯣꯏꯗꯦ, ꯁꯥꯏꯟꯇꯤꯐꯤꯛ ꯑꯃꯗꯤ ꯁ꯭ꯄꯦꯁꯤꯐꯤꯛ ꯑꯣꯏꯗꯕ, ꯁꯦꯟꯇꯤꯃꯦꯟ ꯑꯃꯁꯨꯡ ꯏꯃꯣꯁꯟꯗ ꯌꯨꯝꯐꯝ ꯑꯣꯏꯕ ꯃꯣꯁꯟ ꯑꯣꯏꯕꯅ, ꯍꯥꯏꯔꯤꯕ ꯃꯣꯁꯟ ꯑꯁꯤ ꯇ꯭ꯔꯦꯖꯔꯤ ꯕꯦꯟꯆꯀꯤ ꯃꯨꯚꯔꯁꯤꯡꯅ ꯋꯤꯗ꯭ꯔꯣ ꯇꯧꯕꯤꯅꯕ ꯅꯤꯡꯁꯤꯡꯖꯔꯤ꯫ ꯑꯣꯅꯔꯦꯕꯜ ꯁ꯭ꯄꯤꯀꯔ ꯁꯔ, ꯃꯣꯁꯟ ꯑꯁꯤ ꯗꯤꯁꯦꯛ ꯇꯧꯕꯤꯗꯨꯅ ꯌꯦꯡꯃꯤꯟꯅꯁꯤ꯫ ꯉꯁꯤ, ꯍꯥꯏꯕꯗꯤ ꯍꯧꯖꯤꯛ ꯍꯧꯖꯤꯛ, ꯑꯦꯠ ꯄ꯭ꯔꯦꯖꯦꯟꯠ, ꯃꯅꯤꯄꯨꯔꯒꯤ ꯑꯄꯨꯟꯕ ꯁꯛꯇꯝꯁꯤ ꯀꯥꯏꯊꯔꯛꯂꯤ ꯍꯥꯏꯔꯤꯕꯅꯤ꯫ ꯀꯥꯏꯊꯔꯛꯂꯤꯕꯁꯤ ꯏꯟꯗꯤꯌꯥꯗ ꯇꯤꯜꯂꯨꯕꯗꯒꯤꯅꯤ ꯍꯥꯏꯔꯤ꯫ ꯁꯤꯅ ꯇꯥꯛꯄꯗꯤ ꯃꯅꯤꯄꯨꯔꯁꯤ ꯃꯔꯖꯔ ꯑꯦꯒ꯭ꯔꯤꯃꯦꯟ ꯇꯧꯈꯤꯕ ꯇꯨꯡꯗꯒꯤ ꯀꯥꯏꯊꯔꯛꯂꯤ ꯍꯥꯏꯕꯅꯤ꯫ ꯑꯗꯨ ꯑꯣꯏꯔꯕꯗꯤ, ꯑꯣꯅꯔꯦꯕꯜ ꯁ꯭ꯄꯤꯀꯔ ꯁꯔ, ꯃꯅꯤꯄꯨꯔꯒꯤ ꯄꯤꯔꯤꯌꯗꯁꯦ ꯑꯅꯤ ꯊꯣꯛꯅ ꯈꯥꯏꯗꯣꯛꯇꯨꯅ ꯌꯦꯡꯃꯤꯟꯅꯁꯦꯕ, ꯄ꯭ꯔꯤ ꯃꯔꯖꯔ ꯑꯦꯒ꯭ꯔꯤꯃꯦꯟ ꯑꯃꯁꯨꯡ ꯄꯣꯁ ꯃꯔꯖꯔ ꯑꯦꯒ꯭ꯔꯤꯃꯦꯟ꯫ ꯃꯔꯖꯔ ꯑꯦꯒ꯭ꯔꯤꯃꯦꯟ ꯇꯧꯈꯤꯕꯁꯤꯅ ꯃꯔꯝ ꯑꯣꯏꯔꯒ ꯃꯅꯤꯄꯨꯔꯗ ꯀꯔꯤ ꯀꯔꯤ ꯑꯍꯣꯡꯕ ꯂꯥꯛꯀꯦ ꯍꯥꯏꯕꯗꯣ ꯃꯌꯥꯝ ꯄꯨꯟꯅ ꯌꯦꯡꯃꯤꯟꯅꯁꯦ꯫ ꯑꯍꯥꯟꯕꯗ, ꯃꯅꯤꯄꯨꯔꯒꯤ ꯏꯀꯣꯅꯣꯃꯤꯁꯦ ꯏꯟꯗꯤꯌꯥꯗ ꯇꯤꯜꯂꯨꯕꯗꯒꯤ ꯆꯥꯎꯈꯠꯂꯛꯂꯤꯕꯅꯦꯕ꯫ ꯆꯍꯤ ꯈꯨꯗꯤꯡꯒꯤ ꯏꯟꯗꯤꯌꯥ ꯒꯚꯔꯟꯃꯦꯟꯠꯅ ꯃꯅꯤꯄꯨꯔꯒꯤ ꯆꯥꯎꯈꯠ ꯊꯧꯔꯥꯡꯗ ꯁꯤꯖꯤꯟꯅꯅꯕ ꯍꯥꯏꯗꯨꯅ ꯁꯦꯜ ꯀꯌꯥ ꯑꯃ ꯀꯥꯏꯊꯔꯛꯂꯤ꯫ ꯀꯥꯏꯊꯔꯛꯂꯤꯕ ꯁꯦꯟꯊꯪꯁꯤꯡ ꯑꯁꯤ ꯐꯖꯅ ꯁꯤꯖꯤꯟꯅꯕꯒꯤ ꯃꯍꯨꯠꯇ ꯀꯔꯞꯁꯟ ꯇꯧꯗꯨꯅ ꯃꯤꯌꯥꯝ ꯄ꯭ꯔꯖꯥꯁꯤꯡꯗ ꯃꯥꯅ ꯃꯥꯅ ꯐꯪꯐꯝ ꯊꯣꯛꯄꯁꯤꯡ ꯑꯗꯨ ꯃꯇꯤꯛ ꯆꯥꯅ ꯐꯪꯍꯟꯕꯤꯗꯕ ꯊꯧꯑꯣꯡꯁꯤꯡ ꯑꯁꯦ ꯏꯟꯗꯤꯌꯥ ꯒꯚꯔꯟꯃꯦꯟꯠꯅ ꯅꯠꯇꯦ, ꯃꯅꯤꯄꯨꯔꯒꯤ ꯂꯨꯆꯤꯡꯕꯁꯤꯡꯅ ꯅꯝꯊꯥꯛ ꯇꯧꯗꯨꯅ ꯐꯖꯅ ꯃꯁꯥꯅ ꯐꯖꯅ ꯊꯕꯛꯇꯣ ꯇꯧꯗꯕꯅ ꯃꯔꯝ ꯑꯣꯏꯔꯛꯄꯅꯤ꯫ ꯑꯃꯗꯤ ꯏꯟꯗꯤꯌꯥꯒꯤ ꯑꯦꯖꯨꯀꯦꯁꯟ ꯄꯣꯂꯤꯁꯤꯒꯤ ꯃꯈꯥꯗ ꯁ꯭ꯀꯨꯜ, ꯀꯣꯂꯦꯖ ꯑꯐ ꯑꯐꯕ ꯃꯌꯥꯝ ꯑꯃ ꯃꯅꯤꯄꯨꯔꯗꯁꯨ ꯂꯤꯡꯈꯠꯂꯤ꯫ ꯂꯤꯡꯈꯠꯂꯤꯕꯁꯤꯡ ꯑꯁꯦ ꯁ꯭ꯀꯤꯝ ꯃꯌꯥꯝ ꯑꯃꯒꯤ ꯃꯈꯥꯗ ꯂꯤꯡꯈꯠꯂꯛꯂꯤꯕꯅꯤ꯫ ꯑꯗꯨꯕꯨ ꯉꯁꯥꯏ ꯇ꯭ꯔꯦꯖꯔꯤ ꯕꯦꯟꯆꯇꯒꯤ ꯍꯥꯏꯕꯤꯔꯛꯄ ꯒꯚꯔꯟꯃꯦꯟꯠꯀꯤ ꯁ꯭ꯀꯨꯜꯅ ꯍꯧꯖꯤꯛ ꯄ꯭ꯔꯥꯏꯚꯦꯠꯀꯤ ꯁ꯭ꯀꯨꯜꯒ ꯊꯥꯛ ꯃꯥꯟꯅꯗꯅ ꯂꯩ ꯍꯥꯏꯕꯁꯤ, ꯌꯦꯁ, ꯍꯧꯖꯤꯛ ꯃꯅꯤꯄꯨꯔꯗ ꯒꯚꯔꯟꯃꯦꯟꯠꯀꯤ ꯁ꯭ꯀꯨꯜꯒ ꯄ꯭ꯔꯥꯏꯚꯦꯠ ꯁ꯭ꯀꯨꯜꯒ ꯊꯥꯛ ꯃꯥꯟꯅꯅ ꯂꯩꯕ ꯉꯝꯗꯦ꯫ The main reason is that it's not of the Indian government. Indian ꯒꯚꯔꯟꯃꯦꯟꯠꯅ ꯅꯠꯇꯦ, ꯃꯅꯤꯄꯨꯔ ꯃꯆꯥ ꯃꯁꯤꯗ ꯊꯕꯛ ꯇꯧꯔꯤꯕꯁꯤꯡ ꯑꯁꯤꯅ ꯊꯃꯣꯏ ꯁꯦꯡꯅ ꯊꯕꯛ ꯇꯧꯗꯕꯅ ꯃꯔꯝ ꯑꯣꯏꯔꯒ ꯊꯥꯛ ꯃꯥꯟꯅꯕ ꯉꯝꯗꯕꯅꯤ꯫ ꯑꯣꯅꯔꯦꯕꯜ ꯁ꯭ꯄꯤꯀꯔ ꯁꯔ, ꯌꯦꯡꯕꯤꯌꯨ, ꯏꯟꯗꯤꯌꯥꯒꯤ ꯑꯇꯣꯞꯄ ꯁ꯭ꯇꯦꯠꯁꯤꯡꯁꯤꯗ ꯂꯩꯔꯤꯕ ꯒꯚꯔꯟꯃꯦꯟꯠꯀꯤ ꯁ꯭ꯀꯨꯜꯁꯤꯡ ꯑꯁꯦ ꯄ꯭ꯔꯥꯏꯚꯦꯠ ꯁ꯭ꯀꯨꯜꯗꯒꯤ ꯆꯥꯡ ꯇꯥꯕ ꯅꯠꯇꯦ꯫ ꯑꯃꯗꯤ ꯑꯅꯥ ꯂꯥꯌꯦꯡ ꯁꯪꯒꯤ ꯂꯝꯗ ꯃꯅꯤꯄꯨꯔꯒꯤ ꯔꯤꯝꯁ ꯍꯣꯁꯄꯤꯇꯥꯜ ꯃꯃꯤꯡ ꯆꯠꯂꯤꯕꯅꯤ꯫ ꯑꯇꯣꯞꯄ ꯁ꯭ꯇꯦꯠꯁꯤꯡꯗꯒꯤ ꯐꯥꯎꯕ ꯂꯥꯛꯇꯨꯅ ꯂꯥꯌꯦꯡꯅꯔꯤꯕꯅꯤ꯫ ꯑꯗꯨꯕꯨ ꯍꯟꯗꯛ ꯏꯀꯨꯏ ꯀꯨꯏꯗꯅ ꯃꯤꯌꯥꯝꯗ ꯊꯥꯖꯕ ꯍꯟꯊꯕ ꯊꯧꯗꯣꯛ ꯀꯌꯥ ꯑꯃ ꯊꯣꯛꯈꯤ꯫ ꯃꯁꯤ ꯏꯟꯗꯤꯌꯥ ꯒꯚꯔꯟꯃꯦꯟꯠꯗ ꯇꯥꯏꯅꯐꯝ ꯊꯣꯛꯄ꯭ꯔꯕ? ꯇꯥꯏꯅꯐꯝ ꯊꯣꯛꯇꯦ꯫ ꯇꯧꯔꯤꯕ ꯊꯧꯑꯣꯡꯁꯤꯡ ꯑꯁꯤꯗꯤ ꯑꯩꯈꯣꯏ ꯃꯅꯤꯄꯨꯔ ꯄ꯭ꯔꯖꯥꯁꯤꯡꯅꯅꯦꯕ꯫ ꯑꯩꯈꯣꯏ ꯑꯩꯈꯣꯏꯒꯤ ꯑꯁꯣꯏꯕꯁꯤꯡꯗꯨꯗꯤ ꯑꯍꯥꯟꯕꯗ ꯅꯩꯅꯗꯕꯤ ꯏꯟꯗꯤꯌꯥꯗ ꯇꯤꯜꯂꯨꯕꯒꯤꯅꯤ ꯍꯥꯏꯗꯨꯅ ꯃꯁꯤꯗ ꯂꯣꯏꯅꯃꯛ ꯇꯥꯏꯁꯤꯟꯕꯗꯤ ꯂꯥꯟꯒꯅꯤ ꯍꯥꯏꯅ ꯈꯜꯂꯤ꯫ ꯑꯃꯗꯤ ꯇ꯭ꯔꯦꯖꯔꯤ ꯕꯦꯟꯆꯇꯒꯤ ꯉꯁꯥꯏꯗꯒꯤ ꯇꯣꯏꯅ ꯍꯥꯏꯕꯤꯔꯛꯄ ꯀꯥꯡꯂꯨꯞ ꯐꯨꯔꯨꯞꯀꯤ ꯑꯣꯏꯕ ꯆꯦꯠꯁꯤꯟꯅꯕ ꯃꯑꯣꯡ ꯑꯁꯤ ꯍꯟꯊꯔꯛꯂꯦ ꯁꯤꯅꯤ꯫ ꯍꯥꯏꯖꯅꯤꯡꯉꯤꯕꯗꯤ, ꯍꯥꯏꯔꯤꯕ ꯀꯥꯡꯂꯨꯞ ꯐꯨꯔꯨꯞꯀꯤ ꯑꯣꯏꯕ ꯃꯔꯤ ꯑꯁꯤꯗꯤ ꯍꯧꯖꯤꯛꯅ ꯍꯦꯟꯅ ꯆꯦꯠꯁꯤꯜꯂꯤ ꯍꯥꯏꯕ ꯊꯝꯖꯅꯤꯡꯉꯤ꯫ ꯍꯧꯖꯤꯛ ꯁꯑꯣꯝꯕꯨꯡ ꯀꯕꯨꯏ ꯈꯨꯟꯖꯥꯎꯗ ꯌꯨꯡꯂꯤꯕ ꯄꯤꯂꯔꯁꯤꯅ ꯇꯥꯛꯄꯗꯤ ꯃꯅꯤꯄꯨꯔ ꯄ꯭ꯔꯖꯥ ꯑꯃꯗꯤ ꯏꯟꯗꯤꯖꯤꯅꯁ ꯇ꯭ꯔꯥꯏꯕꯁꯤꯡ ꯑꯄꯨꯟꯕ ꯑꯣꯏ ꯇꯥꯛꯄꯅꯤ, ꯑꯃꯗꯤ ꯃꯦꯔꯥ ꯍꯥꯎꯆꯣꯡꯕ 7 ꯑꯣꯛꯇꯣꯕꯔ 2025ꯇ ꯇꯧꯈ꯭ꯔꯤꯕꯁꯤꯡ ꯑꯗꯨ, excuse me. And next, I would like to come up with a question. ꯉꯁꯥꯏꯗꯒꯤ ꯇ꯭ꯔꯦꯖꯔꯤ ꯕꯦꯟꯆꯇꯒꯤ ꯍꯥꯏꯕꯤꯔꯤꯕꯁꯤꯡꯅ ꯃꯅꯤꯄꯨꯔꯁꯤ ꯏꯟꯗꯤꯌꯥꯗ ꯇꯤꯜꯂꯨꯕꯗꯒꯤ ꯀꯥꯏꯊꯔꯛꯂꯦ ꯍꯥꯏꯔꯕꯅꯤꯅ, ꯏꯟꯗꯤꯌꯥꯗ ꯇꯤꯟꯗ꯭ꯔꯤꯉꯩ ꯃꯃꯥꯡꯗꯒꯤ ꯂꯩꯔꯤꯕ ꯃꯤꯑꯣꯏꯁꯤꯡ ꯑꯁꯦ ꯂꯣꯏꯅ ꯅꯨꯡꯁꯤ ꯆꯥꯟꯅꯅ ꯂꯩꯃꯤꯟꯅꯔꯛꯂꯕ꯭ꯔꯥ? ꯂꯩꯃꯤꯟꯅꯔꯛꯂꯕ ꯊꯣꯛꯂꯕꯗꯤ ꯀꯔꯤꯒꯤ ꯅꯔꯁꯤꯡꯍ ꯃꯆꯤꯟ ꯃꯅꯥꯎ ꯃꯁꯦꯟ ꯃꯔꯛꯇ ꯅꯨꯡꯁꯤꯅꯔꯛꯇꯅꯗꯨꯅ ꯑꯋꯥꯒꯤ ꯃꯈꯨꯠꯇ ꯃꯅꯤꯄꯨꯔ ꯈꯨꯗꯨꯝ ꯆꯟꯈꯤꯕ ꯑꯃꯗꯤ ꯅꯤꯡꯊꯧ ꯈꯨꯕꯝꯒꯤ ꯍꯥꯛꯇꯛꯇ ꯃꯆꯤꯟ ꯃꯅꯥꯎ ꯅꯨꯡꯁꯤꯅꯔꯛꯇꯕꯒꯤ ꯈꯨꯗꯣꯡꯆꯥꯕ ꯂꯧꯗꯨꯅ ꯕ꯭ꯔꯤꯇꯤꯁꯅ ꯃꯅꯤꯄꯨꯔꯕꯨ ꯁꯨꯞꯅꯟ ꯁꯥꯁꯟ ꯇꯧꯈꯤꯕ ꯅꯠꯇ꯭ꯔꯥ? ꯑꯗꯨꯅ ꯍꯧꯖꯤꯛ ꯍꯧꯖꯤꯛ ꯊꯣꯛꯏꯕ ꯊꯧꯑꯣꯡꯁꯤꯡ ꯑꯁꯤꯗꯤ ꯂꯨꯆꯤꯡ ꯄꯨꯔꯦꯜ ꯑꯣꯏꯔꯤꯕꯁꯤꯡ ꯑꯁꯤꯅ ꯃꯁꯥ ꯃꯁꯥꯒꯤ ꯑꯣꯏꯖꯕꯗꯤ ꯊꯤꯕ, ꯃꯤꯌꯥꯝꯒꯤ ꯏꯟꯇꯔꯦꯁꯇ ꯊꯕꯛ ꯇꯧꯍꯟꯕ ꯍꯩꯇꯕꯅ ꯃꯔꯝ ꯑꯣꯏꯔꯒ ꯊꯣꯛꯍꯟꯕꯅꯤ꯫ ꯊꯧꯑꯣꯡꯁꯤꯡ ꯑꯁꯤꯗꯤ ꯃꯁꯥꯗ ꯌꯨꯝꯁꯥꯟꯅꯕ ꯑꯊꯧꯕ ꯊꯥꯡ ꯑꯃ ꯄꯥꯏꯍꯜꯂꯨꯕ ꯃꯇꯝꯗ ꯃꯁꯥ ꯃꯔꯣꯝꯗꯣꯝ ꯌꯥꯟꯁꯤꯟꯖꯕꯅꯤ꯫ ꯊꯧꯑꯣꯡ ꯑꯁꯤꯕꯨ ꯊꯥꯡꯗꯨꯒꯤ ꯃꯔꯥꯜꯅꯤ ꯍꯥꯏꯕ ꯌꯥꯕ꯭ꯔꯥ? ꯌꯥꯐꯝ ꯊꯣꯛꯇꯦ꯫ ꯑꯃꯗꯤ ꯉꯁꯥꯏꯗꯒꯤ ꯍꯥꯏꯕꯤꯔꯛꯄ ꯑꯐꯁꯄꯥ, ꯌꯦꯁ, ꯃꯅꯤꯄꯨꯔꯗ ꯌꯦꯡꯍꯩꯗꯕ ꯊꯧꯗꯣꯛ ꯀꯌꯥ ꯑꯃ ꯊꯣꯛꯈ꯭ꯔꯦ꯫ ꯑꯗꯨꯕꯨ, just take an example, ꯑꯐꯒꯥꯅꯤꯁꯇꯥꯟꯗ ꯇꯥꯂꯤꯕꯥꯟꯁꯤꯡꯅ ꯔꯨꯜ ꯇꯧꯕꯒꯤ ꯑꯗꯨꯃꯥꯏꯅ ꯃꯅꯤꯄꯨꯔꯁꯤꯗ ꯑꯇꯣꯞꯄ ꯃꯤꯂꯤꯇꯦꯟ ꯒ꯭ꯔꯨꯞ ꯑꯃꯅ ꯔꯨꯜ ꯇꯧꯔꯦꯅ ꯈꯜꯂꯁꯦꯕ꯫ ꯍꯥꯏꯔꯤꯕ ꯃꯅꯤꯄꯨꯔ ꯄ꯭ꯔꯖꯥꯁꯤꯡꯁꯦ ꯑꯐꯁꯄꯥ ꯑꯦꯛꯁꯤꯅ ꯀꯟꯒꯗꯣꯔꯤꯕꯅꯦꯕ꯫ The only reason is that we didn't use it on time. ꯃꯇꯝ ꯆꯥꯅ ꯁꯤꯖꯤꯟꯅꯍꯧꯗꯕ ꯑꯃꯗꯤ ꯑꯦꯛꯖꯤꯀ꯭ꯌꯨꯇꯤꯚꯁꯤꯡꯗꯨꯅ ꯐꯖꯅ ꯁꯤꯖꯤꯟꯅꯗꯕꯅ ꯃꯔꯝ ꯑꯣꯏꯔꯒ ꯑꯦꯛ ꯑꯁꯤꯕꯨ ꯂꯥꯟꯅ ꯂꯧꯈꯤꯕꯅꯤ, ꯑꯦꯛ ꯑꯁꯤ ꯂꯥꯟꯗꯦ ꯍꯥꯏꯅ ꯍꯥꯏꯖꯅꯤꯡꯉꯤ꯫ ꯑꯃꯗꯤ ꯃꯅꯤꯄꯨꯔꯅ ꯏꯟꯗꯤꯌꯥꯗ ꯇꯤꯜꯂꯨꯕ ꯍꯥꯏꯕꯁꯦ ꯏꯟꯗꯤꯌꯟ ꯀꯣꯟꯁꯇꯤꯇ꯭ꯌꯨꯁꯟꯗꯨꯗ ꯏꯔꯤꯕ ꯔꯨꯜꯁ ꯑꯦꯟ ꯔꯦꯒꯨꯂꯦꯁꯟ ꯃꯌꯥꯝꯁꯤꯡ ꯑꯗꯣ ꯐꯣꯂꯣ ꯇꯧꯕ ꯍꯥꯏꯕꯅꯦꯕ꯫ ꯐꯣꯂꯣ ꯇꯧꯕꯁꯦ ꯍꯥꯏꯔꯤꯕ ꯏꯟꯗꯤꯌꯟ ꯀꯣꯟꯁꯇꯤꯇ꯭ꯌꯨꯁꯟꯁꯤꯗ ꯏꯔꯤꯕ ꯔꯨꯜꯁ ꯑꯦꯟ ꯔꯦꯒꯨꯂꯦꯁꯟ ꯑꯁꯤꯒꯤ ꯃꯥꯌꯣꯛꯇ ꯀꯅꯥꯅ ꯈꯣꯜꯂꯥꯎ ꯂꯥꯎꯈ꯭ꯔꯕꯒꯦ? ꯂꯥꯎꯔꯛꯇꯦ, ꯂꯥꯎꯁꯨ ꯂꯥꯎꯔꯛꯂꯣꯏ꯫ ꯃꯔꯝꯗꯤ ꯏꯟꯗꯤꯌꯟ ꯀꯣꯟꯁꯇꯤꯇ꯭ꯌꯨꯁꯟꯁꯤꯗ ꯏꯔꯤꯕꯁꯤꯡ ꯑꯁꯦ ꯃꯅꯤꯄꯨꯔꯕꯨ ꯀꯥꯏꯍꯟꯅꯕ ꯀꯔꯤꯁꯨ ꯏꯗꯦ꯫ ꯑꯁꯤ ꯍꯥꯏꯖꯔꯒ ꯃꯇꯥꯡ ꯑꯁ꯭ꯋꯥꯏꯁꯤ ꯂꯣꯏꯁꯤꯟꯖꯒꯦ꯫ The ꯑꯃꯨꯛꯇꯒ ꯍꯟꯅ ꯅꯤꯡꯁꯤꯡꯖꯒꯦ, ꯑꯩꯈꯣꯏ ꯀꯝꯄꯤꯇꯤꯇꯔ ꯃꯁꯤꯡ ꯌꯥꯝꯕ ꯃꯔꯝꯅ ꯌꯥꯔꯤꯕ ꯃꯈꯩ ꯇꯥꯏꯝ ꯐꯦꯛꯇꯔ ꯌꯦꯡꯕꯤꯌꯨ꯫ ꯘꯔꯤꯗ ꯌꯦꯡꯉꯒ ꯋꯥ ꯉꯥꯡꯕꯤꯕ ꯌꯥꯏ꯫ ꯀꯝꯄꯤꯇꯤꯇꯔ ꯑꯃꯃꯝꯗ ꯄꯤꯔꯤꯕꯁꯦ ꯃꯤꯅꯤꯠ 5ꯅꯤ꯫ ꯃꯤꯅꯤꯠ 4 ꯁꯨꯔꯛꯄꯗ ꯑꯩꯈꯣꯏꯅ ꯋꯥꯔꯅꯤꯡ ꯕꯦꯜ ꯄꯤꯔꯛꯀꯅꯤ꯫ ꯑꯗꯨꯅ ꯋꯥꯔꯅꯤꯡ ꯕꯦꯜ ꯍꯦꯛ ꯇꯥꯈꯤꯕꯒ ꯃꯤꯅꯤꯠ 1ꯒꯤ ꯃꯅꯨꯡꯗ ꯀꯟꯀ꯭ꯂꯨꯗ ꯇꯧꯅꯕ ꯍꯣꯠꯅꯕꯤꯌꯨ꯫ ꯃꯊꯪꯗ ꯀꯧꯊꯣꯛꯆꯒꯦ ꯆꯤꯉꯥꯈꯝ ꯌꯥꯏꯁꯅꯥ ꯆꯅꯨ, ꯇ꯭ꯔꯦꯖꯔꯤ ꯕꯦꯟꯆꯀꯤ ꯆꯤꯉꯥꯈꯝ ꯌꯥꯏꯁꯅꯥ ꯆꯅꯨ꯫ ꯁꯦꯔꯤꯌꯦꯜ ꯅꯝꯕꯔ 14, 14, 14꯫ ꯉꯁꯤꯒꯤ ꯄꯤꯔꯝꯂꯤꯕ ꯇꯣꯄꯤꯛ, ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕ ꯑꯁꯤ ꯏꯟꯗꯤꯌꯥꯗ ꯇꯤꯜꯂꯨꯕꯗꯩꯅꯤ꯫ ꯄꯤꯔꯝꯂꯤꯕ ꯇꯣꯄꯤꯛ ꯑꯁꯤ 100ꯗ 100 ꯆꯨꯝꯂꯕ ꯋꯥꯐꯝꯅꯤ꯫ ꯃꯤꯁꯇꯔ ꯁ꯭ꯄꯤꯀꯔ ꯁꯥꯔ, ꯉꯁꯤ ꯑꯩꯈꯣꯏ ꯏꯔꯝꯗꯝ ꯃꯅꯤꯄꯨꯔ ꯆꯍꯤ 2000 ꯍꯦꯟꯕꯒꯤ ꯏꯇꯤꯍꯥꯁ ꯋꯥꯔꯤ ꯂꯩꯔꯕ ꯂꯝꯗꯝ ꯑꯃꯅꯤ꯫ ꯃꯁꯤ ꯑꯩꯅ ꯄꯪꯍꯥꯏ ꯍꯥꯏꯖꯤꯟꯕ ꯅꯠꯇꯦ, ꯆꯩꯊꯥꯔꯣꯜ ꯀꯨꯝꯕꯥꯕꯅ ꯁꯥꯈꯤꯅꯤ꯫ ꯍꯧꯈ꯭ꯔꯕ ꯏꯄꯥ ꯏꯄꯨ ꯍꯥꯛꯇꯛ ꯀꯌꯥꯒꯤ ꯃꯃꯥꯡꯗ ꯄꯥꯜꯂꯝꯕ ꯅꯤꯡꯊꯧ ꯀꯌꯥꯅ ꯏꯔꯝꯗꯝ ꯑꯁꯤꯕꯨ ꯉꯥꯛꯇꯨꯅ ꯂꯥꯛꯈꯤꯕꯅꯤ꯫ ꯏꯔꯝꯗꯝ ꯑꯁꯤꯕꯨ ꯃꯤꯇꯥꯕꯗꯒꯤ ꯑꯋꯥ, ꯈꯥꯒꯤ, ꯃꯂꯦꯁ ꯀꯌꯥꯅ ꯂꯥꯟꯗꯥꯔꯛꯇꯨꯅ ꯏꯔꯝꯗꯝ ꯑꯁꯤꯕꯨ ꯈꯨꯟꯇꯥꯛ ꯂꯥꯟꯁꯤꯕ ꯐꯥꯎꯕ ꯅꯪꯂꯨꯔꯕ ꯏꯔꯝꯗꯝ ꯑꯁꯤ ꯏꯄꯥ ꯏꯄꯨꯒꯤ ꯊꯧꯅꯥ ꯂꯤꯡꯖꯦꯜꯇꯅ ꯉꯁꯤ ꯐꯥꯎꯕ ꯀꯥꯏꯗꯨꯅ ꯂꯥꯛꯂꯤꯕꯅꯤ꯫ ꯍꯧꯈ꯭ꯔꯤꯕ ꯄꯨꯋꯥꯔꯤꯒꯤ ꯆꯦꯅ ꯍꯥꯏꯒꯠꯇꯨꯅ ꯅꯩꯅꯔꯛꯄꯗ ꯀꯟ ꯊꯧꯔꯕ ꯅꯤꯡꯊꯧ ꯃꯔꯣꯜ ꯃꯔꯣꯜ ꯅꯥꯏꯅ ꯄꯥꯟꯈꯤꯕꯒꯤ ꯋꯥꯔꯤ ꯑꯩꯈꯣꯏꯅ ꯊꯦꯡꯅꯩ꯫ ꯉꯁꯤ ꯅꯤꯡꯊꯧꯒꯤ ꯂꯩꯉꯥꯛ ꯂꯣꯏꯔꯗꯨꯅ ꯃꯤꯌꯥꯝꯒꯤ ꯃꯤꯍꯨꯠꯅ ꯈꯟꯕꯒꯤ ꯂꯩꯉꯥꯛ ꯂꯥꯛꯂꯕꯁꯤꯗ ꯑꯍꯣꯡꯕ ꯀꯌꯥ ꯂꯥꯛꯈꯤ꯫ ꯃꯤꯁꯇꯔ ꯁ꯭ꯄꯤꯀꯔ ꯁꯥꯔ, ꯑꯗꯣꯝꯁꯨ ꯑꯃꯨꯛꯇ ꯈꯟꯊꯗꯨꯅ ꯌꯦꯡꯕꯤꯌꯨ꯫ ꯑꯗꯨꯉꯩ ꯏꯪ ꯁꯣꯛ 1891 ꯕ꯭ꯔꯤꯇꯤꯁꯅ ꯃꯅꯤꯄꯨꯔꯕꯨ ꯑꯦꯡꯒ꯭ꯂꯣ ꯃꯅꯤꯄꯨꯔ ꯋꯥꯔ ꯍꯥꯏꯅ ꯈꯪꯅꯕ ꯂꯥꯟꯐꯝꯗ ꯃꯥꯏꯊꯤꯕ ꯄꯤꯗꯨꯅ ꯆꯍꯤ 56 ꯕ꯭ꯔꯤꯇꯤꯁꯀꯤ ꯃꯈꯥꯗ ꯄꯥꯟꯗꯨꯅ ꯂꯩꯈꯤ꯫ ꯑꯩꯈꯣꯏꯒꯤ ꯏꯄꯥ ꯏꯄꯨꯅ ꯊꯧꯅꯥ ꯐꯅ ꯃꯥꯏꯊꯤꯔꯅꯤ ꯈꯪꯅ ꯈꯪꯅ ꯂꯥꯟꯊꯦꯡꯅꯈꯤꯕꯅꯤ꯫ ꯑꯗꯨꯒ ꯑꯃꯨꯛ ꯏꯟꯗꯤꯌꯥ ꯂꯩꯉꯥꯛꯅ ꯅꯤꯡꯇꯝꯕꯒꯤ ꯅꯨꯃꯤꯠ ꯃꯥꯡꯖꯧꯅꯅ, ꯍꯥꯏꯕꯗꯤ 14 ꯑꯥꯒꯁ 1947ꯗ ꯃꯅꯤꯄꯨꯔ ꯅꯤꯡꯇꯝꯕ ꯐꯪꯈꯤ꯫ ꯑꯁꯨꯝꯅ ꯃꯅꯤꯄꯨꯔ ꯀꯣꯟꯁꯇꯤꯇ꯭ꯌꯨꯁꯟ ꯑꯃ ꯁꯦꯝꯗꯨꯅ ꯃꯅꯤꯄꯨꯔ ꯁ꯭ꯇꯦꯠ ꯀꯣꯟꯁꯇꯤꯇ꯭ꯌꯨꯁꯟ ꯑꯦꯛ 1947ꯒꯤ ꯃꯈꯥꯗ ꯃꯦꯝꯕꯔ 57 ꯂꯩꯕ ꯑꯦꯁꯦꯝꯕ꯭ꯂꯤ ꯑꯃ ꯁꯦꯝꯒꯠꯈꯤ꯫ ꯃꯇꯧ ꯑꯁꯨꯝꯅ ꯏꯪ ꯇꯞꯅ ꯂꯩꯖꯔꯝꯕ ꯃꯅꯤꯄꯨꯔ ꯁ꯭ꯇꯦꯠ ꯑꯁꯤ ꯏꯟꯗꯤꯌꯥ ꯂꯩꯉꯥꯛꯅ ꯃꯇꯝ ꯑꯗꯨꯒꯤ ꯏꯅꯤꯡꯊꯧ ꯃꯍꯥꯔꯥꯖ ꯕꯨꯙꯆꯟꯗ꯭ꯔꯕꯨ ꯁꯤꯂꯣꯡꯗ ꯀꯧꯈꯠꯇꯨꯅ ꯅꯝꯐꯨꯗ ꯃꯔꯖꯔ ꯑꯦꯒ꯭ꯔꯤꯃꯦꯟ ꯈꯨꯠꯌꯦꯛ 1949ꯒꯤ ꯁꯦꯞꯇꯦꯝꯕꯔ ꯇꯥꯡ 21ꯗ ꯁꯥꯏꯟ ꯇꯧꯍꯟꯗꯨꯅ ꯅꯝꯐꯨꯗ ꯏꯟꯗꯤꯌꯥꯗ ꯇꯤꯟꯍꯟꯈꯤ꯫ ꯅꯨꯃꯤꯠ ꯑꯁꯤ ꯃꯅꯤꯄꯨꯔꯒꯤ ꯑꯣꯏꯅꯗꯤ ꯑꯃꯝꯕ ꯅꯨꯃꯤꯠ ꯑꯣꯏꯈꯤ꯫ ꯃꯇꯝ ꯑꯗꯨꯗꯒꯤ ꯍꯧꯅ ꯏꯟꯗꯤꯌꯥꯅ ꯃꯅꯤꯄꯨꯔꯕꯨ ꯗꯤꯚꯥꯏꯗ ꯑꯦꯟ ꯔꯨꯜ ꯁꯥꯟꯅꯗꯨꯅ ꯂꯥꯛꯈ꯭ꯔꯤ꯫ ꯃꯤꯁꯇꯔ ꯁ꯭ꯄꯤꯀꯔ ꯁꯔ, ꯑꯃꯨꯛꯇ ꯈꯟꯊꯗꯨꯅ ꯌꯦꯡꯕꯤꯌꯨ꯫ ꯍꯧꯈꯤꯕ 3 ꯃꯦ 2023ꯗꯒꯤ ꯉꯁꯤ ꯐꯥꯎꯕ ꯏꯟꯗꯤꯌꯥꯗ ꯊꯣꯛꯂꯤꯕ ꯀꯨꯀꯤ ꯑꯃꯁꯨꯡ ꯃꯅꯤꯄꯨꯔ ꯑꯅꯤ, ꯃꯩꯇꯩ ꯑꯅꯤꯒꯤ ꯃꯔꯛꯇ ꯊꯣꯛꯂꯤꯕ ꯏꯔꯥꯡ ꯑꯁꯤꯒꯤ ꯃꯇꯥꯡꯗ ꯏꯟꯗꯤꯌꯥ ꯂꯩꯉꯥꯛꯅ ꯀꯔꯤꯃꯠꯇ ꯍꯥꯏꯗꯦ꯫ ꯑꯗꯨꯒ ꯃꯤꯂꯤꯇꯔꯤꯗ ꯑꯁꯨꯛꯀꯤ ꯃꯇꯤꯛ ꯀꯜꯂꯕ ꯏꯟꯗꯤꯌꯥ ꯂꯩꯉꯥꯛꯅ ꯄꯤꯛꯈ꯭ꯔꯕ ꯁ꯭ꯇꯦꯠ ꯑꯁꯤꯒꯤ ꯋꯥꯐꯝꯁꯤꯗꯗꯤ ꯀꯔꯤꯃꯠꯇ ꯍꯥꯏꯔꯝꯗꯦ꯫ ꯑꯗꯨꯒ ꯀꯔꯤꯃꯠꯇꯁꯨ ꯇꯧꯕ ꯉꯝꯗꯦ꯫ ꯑꯗꯨꯒ ꯑꯣꯄꯔꯦꯁꯟ ꯁꯤꯟꯗꯨꯔꯒꯤ ꯃꯇꯥꯡꯗꯗꯤ ꯏꯟꯗꯤꯌꯥ ꯂꯩꯉꯥꯛꯅ ꯃꯥꯂꯦꯝꯗ ꯂꯥꯎꯔꯤ꯫ ꯏꯟꯗꯤꯌꯟ ꯄꯥꯔꯂꯥꯃꯦꯟꯗꯗꯤ ꯃꯁꯤꯒꯤ ꯑꯣꯏꯅ ꯊꯑꯣꯏꯅꯅ ꯇꯣꯄꯤꯛ ꯑꯃ ꯑꯣꯏꯅ ꯈꯟꯅꯔꯤ꯫ ꯃꯅꯤꯄꯨꯔ ꯁ꯭ꯇꯦꯠꯇ ꯂꯥꯛꯂꯒ ꯃꯅꯤꯄꯨꯔꯒꯤ ꯃꯔꯝꯗ ꯋꯥꯍꯩ 5-10ꯗꯪ ꯍꯥꯏꯕꯗꯤ ꯂꯥꯏꯔꯗꯅ ꯇꯨꯃꯤꯟꯅ ꯂꯩꯁꯤꯟꯈꯤ꯫ ꯋꯥꯁꯛꯅꯕ ꯌꯥꯅꯕ ꯍꯟꯗꯛ 2025ꯇ ꯄ꯭ꯔꯥꯏꯝ ꯃꯤꯅꯤꯁꯇꯔ ꯂꯥꯛꯑꯝꯃꯤ ꯄꯨꯡ ꯈꯔꯒꯤ ꯑꯣꯏꯅ꯫ ꯑꯗꯨꯕꯨ ꯃꯅꯤꯄꯨꯔꯒꯤ ꯏꯔꯥꯡ ꯑꯁꯤꯒꯤ ꯃꯇꯥꯡꯗꯗꯤ ꯋꯥꯐꯝ ꯑꯃꯠꯇ ꯊꯝꯕꯤꯔꯝꯗꯦ꯫ ꯑꯗꯨꯒ ꯆꯤꯡꯒꯤ ꯂꯝ ꯈꯔꯗ ꯕꯐꯔ ꯖꯣꯟ ꯊꯝꯖꯤꯟꯗꯨꯅ ꯃꯩꯇꯩꯁꯤꯡ ꯆꯪꯕ ꯈꯣꯠꯄ ꯌꯥꯍꯟꯗ꯭ꯔꯤ꯫ ꯃꯤꯁꯇꯔ ꯁ꯭ꯄꯤꯀꯔ ꯁꯔ, ꯃꯅꯤꯄꯨꯔꯒꯤ ꯀꯥꯡꯂꯨꯞꯇ ꯈ꯭ꯋꯥꯏꯗꯒꯤ ꯃꯁꯤꯡ ꯌꯥꯝꯂꯤꯕ ꯃꯩꯇꯩꯁꯤꯡꯅ ꯂꯩꯔꯤꯕ ꯇꯝꯄꯥꯛꯀꯤ ꯚꯦꯂꯤꯒꯤ ꯑꯦꯔꯤꯌꯥ ꯑꯁꯤ ꯁꯨꯞꯅꯒꯤ 10% ꯈꯛꯇꯅꯤ꯫ ꯄꯤꯛꯈ꯭ꯔꯕ ꯃꯐꯝ ꯑꯁꯤꯗ ꯇꯣꯉꯥꯟ ꯇꯣꯉꯥꯟꯕ ꯃꯤꯑꯣꯏ ꯖꯥꯇꯤ ꯀꯌꯥ ꯑꯃ ꯂꯩꯃꯤꯟꯅꯔꯤ꯫ ꯑꯗꯨꯒ ꯆꯥꯎꯈ꯭ꯔꯕ ꯆꯤꯡꯒꯤ ꯑꯦꯔꯤꯌꯥꯁꯤꯡꯁꯤꯗꯅ ꯃꯩꯇꯩꯁꯤꯡꯕꯨ The Manipur Land Revenue and Reform Act 1960ꯒꯤ ꯃꯈꯥꯗ ꯃꯩꯇꯩꯁꯤꯡ ꯈꯨꯟꯗꯥꯕ ꯑꯃꯁꯨꯡ ꯂꯝ ꯂꯩꯕ ꯌꯥꯍꯟꯗ꯭ꯔꯤ꯫ ꯄꯨꯝꯅꯃꯛꯁꯤ ꯏꯟꯗꯤꯌꯥ ꯂꯩꯉꯥꯛꯅ ꯃꯅꯤꯄꯨꯔꯒꯤ ꯑꯄꯨꯟꯕ ꯁꯛꯇꯝ ꯀꯥꯏꯅꯅꯕꯒꯤ ꯁꯤꯡꯆꯦꯞ ꯊꯥꯅꯕ ꯃꯌꯦꯛ ꯂꯥꯔꯕ ꯈꯨꯗꯝꯅꯤ꯫ ꯃꯤꯁꯇꯔ ꯁ꯭ꯄꯤꯀꯔ ꯁꯥꯔ, ꯇꯣꯄꯤꯛ ꯑꯁꯤꯒꯤ ꯃꯔꯝꯗ ꯋꯥꯐꯝ ꯈꯔ ꯊꯝꯖꯔꯒ ꯃꯇꯥꯡ ꯑꯁꯤꯗ ꯂꯣꯏꯁꯤꯟꯖꯔꯒꯦ꯫ ꯃꯊꯪꯁꯨ ꯑꯩꯈꯣꯏ ꯇ꯭ꯔꯦꯖꯔꯤ ꯕꯦꯟꯆꯇꯒꯤ ꯀꯧꯈꯠꯆꯒꯦ꯫ ꯅꯦꯛꯁ ꯀꯝꯄꯤꯇꯤꯇꯔ, ꯅꯣꯡꯃꯥꯏꯊꯦꯝ ꯒꯤꯇꯥꯟꯖꯂꯤ ꯗꯦꯕꯤ, ꯁꯦꯔꯤꯌꯦꯜ ꯅꯝꯕꯔ 16꯫ ꯑꯍꯥꯟꯕꯃꯛꯇꯗ ꯇꯤꯟꯕꯤꯔꯤꯕ ꯃꯌꯥꯝ ꯄꯨꯝꯅꯃꯛꯄꯨ ꯑꯩꯅ ꯏꯀꯣꯛ ꯅꯣꯟꯅ ꯏꯀꯥꯏ ꯈꯨꯝꯅꯕ ꯎꯠꯆꯔꯤ꯫ ꯉꯁꯤꯒꯤ ꯗꯤꯕꯦꯠꯀꯤ ꯇꯣꯄꯤꯛ, ꯃꯅꯤꯄꯨꯔꯒꯤ ꯑꯄꯨꯟꯕꯒꯤ ꯁꯛꯇꯝ ꯀꯥꯏꯊꯔꯛꯂꯤꯕꯁꯤ ꯏꯟꯗꯤꯌꯥꯗ ꯇꯤꯜꯂꯨꯕꯗꯒꯤꯅꯤ ꯍꯥꯏꯔꯤꯕꯁꯤ ꯑꯩ ꯊꯋꯥꯏ ꯍꯛꯆꯥꯡ ꯌꯥꯎꯅ ꯁꯄꯣꯔꯠ ꯇꯧꯖꯔꯤ꯫ ꯃꯔꯝꯗꯤ, ꯃꯤꯁꯇꯔ ꯁ꯭ꯄꯤꯀꯔ ꯁꯥꯔ, ꯆꯍꯤ 2000 ꯍꯦꯟꯕꯒꯤ ꯄꯨꯋꯥꯔꯤ ꯁꯦꯝꯗꯨꯅ ꯃꯅꯤꯡ ꯃꯈꯥ ꯇꯝꯅ ꯄꯥꯜꯂꯛꯄꯗ ꯃꯅꯤꯄꯨꯔꯒꯤ ꯑꯄꯨꯟꯕꯒꯤ ꯁꯛꯇꯝꯅ ꯀꯥꯏꯔꯛꯇ꯭ꯔꯒ, 1949ꯒꯤ ꯁꯦꯞꯇꯦꯝꯕꯔ 21ꯗ ꯃꯅꯤꯄꯨꯔꯒꯤ ꯅꯤꯡꯊꯧ ꯃꯍꯥꯔꯥꯖ ꯕꯨꯙꯆꯟꯗ꯭ꯔꯕꯨ ꯁꯤꯂꯣꯡꯗ ꯀꯧꯗꯨꯅ ꯃꯔꯖꯔ ꯑꯦꯒ꯭ꯔꯤꯃꯦꯟꯗ ꯅꯝꯗꯨꯅ ꯁꯥꯏꯟ ꯇꯧꯍꯜꯂꯕ ꯃꯇꯨꯡ, ꯆꯍꯤ ꯑꯁꯤꯃꯛꯀꯤ ꯑꯣꯛꯇꯣꯕꯔ 15ꯗꯒꯤ ꯏꯟꯗꯤꯌꯥ ꯂꯩꯉꯥꯛꯅ ꯆꯂꯥꯏꯈꯤꯕꯗꯒꯤ ꯃꯅꯤꯄꯨꯔꯒꯤ ꯑꯄꯨꯟꯕꯒꯤ ꯁꯛꯇꯝ ꯀꯥꯏꯊꯔꯛꯈꯤꯕꯅꯤ꯫ ꯁ꯭ꯄꯤꯀꯔ ꯁꯥꯔ, ꯃꯇꯥꯡ ꯑꯁꯤꯗ ꯍꯪꯅꯤꯡꯂꯤꯕ ꯋꯥꯐꯝꯗꯤ, ꯀꯔꯤꯒꯤꯗꯃꯛꯇ ꯊꯨꯒꯥꯏꯔꯤꯕꯅꯣ, ꯀꯔꯝꯅ ꯀꯥꯏꯊꯍꯜꯂꯤꯕꯅꯣ? ꯋꯥꯍꯪꯁꯤꯡ ꯑꯁꯤꯒꯤ ꯄꯥꯎꯈꯨꯝꯗꯤ, 1891ꯒꯤ ꯑꯦꯡꯂꯣ ꯃꯅꯤꯄꯨꯔꯤ ꯋꯥꯔꯗ ꯃꯅꯤꯄꯨꯔꯤ ꯂꯥꯟꯃꯤꯁꯤꯡꯅ ꯊꯥꯡ ꯇꯥ ꯑꯃꯗꯤ ꯑꯔꯥꯝꯕꯥꯏ ꯇꯦꯟꯗꯣꯡꯅꯆꯤꯡꯕ ꯈꯨꯠꯂꯥꯏꯁꯤꯡ ꯈꯛꯇꯪ ꯁꯤꯖꯤꯟꯅꯔꯒ ꯕ꯭ꯔꯤꯇꯤꯁꯀꯤ ꯕꯣꯝ ꯇꯣꯞ ꯃꯔꯛꯇ ꯊꯧꯅꯥ ꯐꯅ ꯂꯥꯟꯊꯦꯡꯅꯈꯤ꯫ ꯑꯁꯤꯒꯨꯝꯂꯕ ꯊꯧꯅꯥ ꯂꯤꯡꯖꯦꯜ ꯑꯁꯤꯕꯨ ꯃꯦꯟꯂꯦꯟ ꯏꯟꯗꯤꯌꯟꯁꯤꯡꯅ ꯀꯤꯕꯗꯒꯤ ꯃꯅꯤꯄꯨꯔꯒꯤ ꯃꯄꯥꯡꯒꯜ ꯀꯟꯈꯠꯂꯛꯂꯒꯗꯤ ꯏꯟꯗꯤꯌꯥꯒꯤ ꯃꯥꯌꯣꯛꯇ ꯂꯩꯔꯛꯀꯅꯤ, ꯏꯟꯗꯤꯌꯥꯒꯤ ꯂꯩꯉꯥꯛꯇ ꯀꯣꯛ ꯆꯤꯛꯄ ꯑꯣꯏꯔꯛꯀꯅꯤ ꯍꯥꯏꯅ ꯀꯤꯕꯗꯒꯤ ꯃꯅꯤꯄꯨꯔ ꯑꯁꯤꯕꯨ ꯅꯝꯊꯅꯕ ꯍꯣꯠꯅꯔꯤꯕꯅꯤ꯫ ꯀꯔꯝꯕ ꯄꯣꯂꯤꯁꯤ ꯄ꯭ꯔꯣꯒ꯭ꯔꯥꯝꯅ ꯊꯨꯒꯥꯏꯔꯛꯄꯅꯣ ꯍꯥꯏꯔꯒꯗꯤ, ꯃꯤꯁꯇꯔ ꯁ꯭ꯄꯤꯀꯔ ꯁꯥꯔ, ꯑꯍꯥꯟꯕꯗ ꯕ꯭ꯔꯤꯇꯤꯁꯅ ꯃꯇꯝꯗꯨꯒꯤ ꯕꯔꯃꯥ, ꯍꯧꯖꯤꯛꯅ ꯃ꯭ꯌꯥꯟꯃꯥꯔꯗ ꯄꯤꯊꯣꯛꯈꯤꯕ ꯃꯅꯤꯄꯨꯔꯒꯤ ꯀꯕꯣ ꯚꯦꯂꯤ ꯑꯁꯤꯒꯤ ꯇꯦꯛꯁ ꯑꯁꯤ ꯏꯟꯗꯤꯌꯥ ꯂꯩꯉꯥꯛꯅ ꯍꯦꯛ ꯆꯂꯥꯏꯈꯤꯕꯗꯒꯤ ꯀꯛꯊꯠꯄꯤꯈ꯭ꯔꯦ꯫ ꯑꯗꯨꯒ ꯉꯁꯤ ꯐꯥꯎꯕꯗ ꯃꯅꯤꯄꯨꯔ ꯑꯁꯤꯗ ꯑꯆꯧꯕ ꯀꯣꯜ ꯀꯔꯈꯥꯅꯥ ꯑꯃꯠꯇ ꯂꯤꯡꯈꯠꯄꯤꯗꯗꯨꯅ ꯃꯅꯤꯄꯨꯔ ꯑꯁꯦ ꯃꯁꯥꯒꯤ ꯔꯤꯁꯣꯔꯁ ꯂꯩꯅ ꯂꯩꯅ ꯔꯤꯁꯣꯔꯁ ꯂꯩꯇꯕ ꯂꯩꯕꯥꯛ ꯑꯃ ꯑꯣꯏꯍꯟꯗꯨꯅ ꯔꯤꯁꯣꯔꯁꯁꯤꯡ ꯑꯁꯤꯕꯨ ꯁꯤꯖꯤꯟꯅꯐꯝ ꯈꯪꯍꯟꯗꯅ ꯃꯥꯡꯍꯟꯗꯨꯅ ꯊꯝꯕꯤꯔꯤ꯫ ꯃꯁꯤꯅ ꯃꯔꯝ ꯑꯣꯏꯔꯒ ꯃꯅꯤꯄꯨꯔ ꯁ꯭ꯇꯦꯠ ꯑꯁꯦ ꯔꯤꯁꯣꯔꯁ ꯂꯩꯇꯕ ꯂꯩꯕꯥꯛ ꯑꯣꯏꯗꯨꯅ ꯃꯄꯥꯟꯂꯣꯝꯗ ꯇꯥꯡꯗꯨꯅ ꯍꯤꯡꯂꯤꯕꯅꯤ꯫ ꯃꯤꯁꯇꯔ ꯁ꯭ꯄꯤꯀꯔ ꯁꯥꯔ, ꯑꯃꯨꯛꯇ ꯈꯟꯊꯗꯨꯅ ꯌꯦꯡꯕꯤꯌꯨ꯫ ꯂꯩꯕꯥꯛ ꯑꯃꯒꯤ ꯃꯁꯥꯒꯤ ꯔꯤꯁꯣꯔꯁ ꯂꯩꯇ꯭ꯔꯒꯗꯤ ꯂꯩꯕꯥꯛ ꯑꯗꯨꯒꯤ ꯑꯄꯨꯟꯕꯒꯤ ꯁꯛꯇꯝ ꯀꯥꯏꯊꯔꯛꯄ ꯍꯥꯏꯕꯁꯤ ꯃꯁꯥꯅ ꯇꯥꯔꯕ ꯋꯥꯐꯝꯅꯤ꯫ ꯑꯅꯤꯁꯨꯕꯗ, ꯃꯔꯖꯔ ꯑꯦꯒ꯭ꯔꯤꯃꯦꯟꯠꯀꯤ ꯑꯥꯔꯇꯤꯀꯜ ꯅꯝꯕꯔ 8ꯀꯤ ꯃꯇꯨꯡ ꯏꯟꯅ ꯃꯅꯤꯄꯨꯔꯤꯁꯤꯡꯅ ꯏꯟꯗꯤꯌꯥ ꯒꯚꯔꯟꯃꯦꯟꯠꯀꯤ ꯊꯕꯛ ꯆꯪꯕ ꯃꯇꯝꯗ ꯈꯨꯗꯣꯡꯆꯥꯕ ꯄꯤꯒꯅꯤ ꯍꯥꯏꯅ ꯄꯜꯂꯤꯕꯗꯨ ꯉꯁꯤ ꯐꯥꯎꯕꯗ ꯊꯕꯛꯇ ꯑꯣꯟꯊꯣꯛꯄꯤꯗ꯭ꯔꯤ꯫ ꯃꯤꯁꯇꯔ ꯁ꯭ꯄꯤꯀꯔ ꯁꯥꯔ, ꯑꯍꯨꯝꯁꯨꯕꯗ, 1971ꯒꯤ ꯕꯪꯒ꯭ꯂꯥꯗꯦꯁ ꯅꯤꯡꯇꯝꯂꯥꯟꯗ ꯏꯟꯗꯤꯌꯥ ꯌꯥꯎꯁꯤꯟꯗꯨꯅ ꯏꯟꯗꯤꯌꯥ ꯄꯥꯀꯤꯁꯇꯥꯟ ꯂꯥꯟ ꯗꯤꯁꯦꯝꯕꯔꯒꯤ ꯇꯥꯡ 3, 1971ꯗꯒꯤ ꯁꯣꯛꯅꯕꯗꯨꯅ ꯑꯇꯦꯟꯕ ꯃꯇꯝꯗ, ꯍꯥꯏꯕꯗꯤ ꯊꯥ ꯑꯁꯤꯃꯛꯀꯤ ꯗꯤꯁꯦꯝꯕꯔꯒꯤ ꯇꯥꯡ 16ꯇ ꯂꯥꯟ ꯑꯁꯤ ꯂꯣꯏꯁꯤꯟꯗꯨꯅ ꯄꯥꯀꯤꯁꯇꯥꯟꯕꯨ ꯃꯥꯏꯊꯤꯕ ꯄꯤꯗꯨꯅ ꯄꯥꯀꯤꯁꯇꯥꯟ ꯑꯥꯔꯃꯤꯕꯨ ꯏꯟꯗꯤꯌꯥꯟ ꯑꯥꯔꯃꯤꯗ ꯁꯔꯦꯟꯗꯔ ꯇꯧꯍꯟꯕ ꯉꯝꯈꯤꯕ ꯄꯥꯋꯔ ꯂꯩꯔꯕ ꯏꯟꯗꯤꯌꯥ ꯂꯩꯉꯥꯛꯅ ꯄꯤꯛꯂꯕ ꯃꯅꯤꯄꯨꯔꯒꯤ ꯃꯅꯨꯡꯗ ꯊꯣꯛꯂꯤꯕ ꯀꯥꯡꯂꯨꯞ ꯑꯅꯤꯒꯤ ꯂꯥꯟ ꯑꯁꯤꯕꯨꯗꯤ ꯃꯄꯥꯟꯂꯝꯒꯤ ꯈꯨꯠ ꯆꯪꯂꯦ ꯍꯥꯏꯕ ꯈꯪꯅ ꯈꯪꯅ ꯆꯍꯤ 2 ꯍꯦꯜꯂꯕꯁꯤ ꯐꯥꯎꯕ ꯉꯁꯤ ꯐꯥꯎꯕ ꯌꯦꯡꯗꯨꯅ ꯂꯩꯕꯤꯔꯤꯕꯅꯤ꯫ ꯃꯔꯤꯁꯨꯕꯗ, 1947ꯒꯤ ꯑꯒꯁꯀꯤ ꯇꯥꯡ 14ꯗ ꯅꯤꯡꯇꯝꯕ ꯐꯪꯂꯕ ꯃꯅꯤꯄꯨꯔꯅ ꯃꯁꯥꯒꯤ ꯁ꯭ꯇꯦꯠ ꯑꯦꯁꯦꯝꯕ꯭ꯂꯤ ꯁꯦꯝꯖꯗꯨꯅ ꯃꯁꯥꯒꯤ ꯀꯣꯟꯁꯇꯤꯇ꯭ꯌꯨꯁꯟ ꯑꯃ ꯂꯤꯡꯖꯗꯨꯅ ꯃꯅꯤꯡ ꯃꯈꯥ ꯇꯝꯅ ꯄꯥꯜꯂꯛꯂꯕ ꯃꯇꯨꯡꯗ, ꯂꯣ ꯑꯣꯐ ꯐꯣꯔꯦꯅꯔꯁ ꯄꯔꯃꯤꯠ ꯑꯦꯛꯀꯤ ꯃꯇꯨꯡ ꯏꯟꯅ ꯄꯔꯃꯤꯠ ꯁꯤꯁꯇꯦꯝ ꯆꯠꯅꯗꯨꯅ ꯃꯤꯇꯣꯞ ꯆꯪꯂꯛꯄ ꯀꯟꯇ꯭ꯔꯣꯜ ꯇꯧꯔꯝꯕ ꯑꯗꯣ 1950ꯗ ꯏꯟꯗꯤꯌꯥ ꯂꯩꯉꯥꯛꯅ ꯆꯂꯥꯏꯈꯤꯕꯗꯒꯤ ꯄꯔꯃꯤꯠ ꯁꯤꯁꯇꯦꯝ ꯑꯁꯤꯕꯨ ꯀꯛꯊꯠꯄꯤꯈ꯭ꯔꯦ꯫ ꯃꯁꯤꯅ ꯃꯔꯝ ꯑꯣꯏꯔꯒ ꯃꯅꯤꯄꯨꯔ ꯂꯩꯕꯥꯛ ꯑꯁꯦ ꯉꯁꯤꯗꯤ ꯃꯤꯇꯣꯞꯀꯤ ꯆꯩꯊꯦꯡ ꯅꯪꯂꯤꯕꯅꯤ꯫ ꯃꯤꯁꯇꯔ ꯁ꯭ꯄꯤꯀꯔ ꯁꯥꯔ, ꯃꯉꯥꯁꯨꯕꯗ ꯑꯩꯅ ꯍꯥꯏꯖꯅꯤꯡꯕꯗꯤ, 92% ꯍꯦꯟꯅ ꯃꯅꯤꯄꯨꯔꯒꯤ ꯇꯣꯇꯦꯜ ꯖꯤꯑꯣꯒ꯭ꯔꯥꯐꯤꯀꯦꯜ ꯑꯦꯔꯤꯌꯥ ꯑꯁꯤ ꯆꯤꯡꯅ ꯀꯚꯔ ꯇꯧꯔꯒꯁꯨ, ꯉꯁꯤ ꯐꯥꯎꯕꯗ ꯍꯤꯂꯤ ꯁ꯭ꯇꯦꯠ ꯑꯃ ꯑꯣꯏꯅ ꯂꯥꯎꯊꯣꯛꯄꯤꯗꯕ, ꯃꯁꯤꯅ ꯃꯔꯝ ꯑꯣꯏꯔꯒ ꯃꯅꯤꯄꯨꯔ ꯑꯁꯦ ꯌꯥꯝꯅ ꯆꯥꯎꯈꯠꯇꯕ ꯂꯩꯕꯥꯛ ꯑꯃ ꯑꯣꯏꯗꯨꯅ ꯂꯩꯔꯤꯕꯅꯤ꯫ ꯏꯟꯗꯤꯌꯥ ꯂꯩꯉꯥꯛꯅ ꯆꯤꯡ ꯇꯝ ꯑꯅꯤꯕꯨ ꯇꯣꯡꯈꯥꯏꯕ ꯃꯤꯠꯌꯦꯡꯅ ꯌꯦꯡꯕꯤꯗꯨꯅ ꯀꯥꯡꯂꯨꯞ ꯃꯁꯦꯜꯒꯤ ꯃꯔꯛꯇ ꯅꯨꯡꯁꯤꯅꯍꯟꯗ꯭ꯔꯦ꯫ ꯇꯔꯨꯛ ꯑꯍꯨꯝꯁꯨꯕꯗ ꯑꯩꯅ ꯍꯥꯏꯖꯅꯤꯡꯕꯗꯤ, ꯃꯅꯤꯄꯨꯔꯒꯤ ꯆꯥꯛꯈꯥꯎ ꯂꯝꯕꯤ ꯑꯣꯏꯔꯤꯕ ꯅꯦꯁꯅꯦꯜ ꯍꯥꯏꯋꯦ ꯑꯅꯤ ꯑꯁꯤꯕꯨ ꯏꯟꯗꯤꯌꯥ ꯂꯩꯉꯥꯛꯅ ꯐꯖꯅ ꯁꯦꯝꯖꯤꯟꯕꯤꯗꯕ ꯑꯃꯗꯤ ꯆꯦꯛꯁꯤꯟꯅ ꯉꯥꯛ ꯁꯦꯟꯕꯤꯗꯕꯅ ꯃꯔꯝ ꯑꯣꯏꯔꯒ ꯇꯠꯇꯅ ꯏꯔꯥꯡ ꯊꯣꯛꯄꯗ, ꯃꯁꯤꯅ ꯃꯔꯝ ꯑꯣꯏꯔꯒ ꯃꯅꯤꯄꯨꯔ ꯂꯩꯕꯥꯛ ꯃꯅꯨꯡꯗ ꯄꯣꯠꯀꯤ ꯃꯃꯜ ꯑꯔꯦꯞꯄ ꯂꯩꯇꯦ꯫ ꯃꯃꯜ ꯑꯔꯦꯞꯄ ꯂꯩꯇ꯭ꯔꯕꯅꯤꯅ ꯋꯥꯅ ꯁꯨꯔꯒ ꯇꯥꯜꯂꯒ ꯆꯥꯖꯔꯤꯕ ꯄ꯭ꯔꯖꯥꯁꯤꯡꯗ ꯌꯥꯝꯅ ꯑꯋꯥꯕ ꯅꯪꯍꯜꯂꯤ꯫ ꯂꯣꯏꯁꯤꯜꯂꯛꯄꯗ, ꯃꯤꯁꯇꯔ ꯁ꯭ꯄꯤꯀꯔ ꯁꯥꯔ, ꯄꯤꯖꯔꯤꯕ ꯃꯔꯝꯁꯤꯡ ꯑꯁꯤꯅ ꯃꯅꯤꯄꯨꯔꯅ ꯏꯟꯗꯤꯌꯥꯗ ꯇꯤꯜꯂꯨꯕꯗꯒꯤ ꯑꯄꯨꯟꯕꯒꯤ ꯁꯛꯇꯝ ꯀꯥꯏꯊꯔꯛꯂꯤꯕꯅꯤ꯫ ꯃꯁꯤ ꯏꯟꯗꯤꯌꯥ ꯂꯩꯉꯥꯛꯀꯤ ꯃꯃꯜ ꯌꯥꯝꯂꯕ ꯈꯨꯗꯣꯜ ꯉꯥꯛꯇꯅꯤ꯫ ꯃꯔꯝ ꯑꯗꯨꯅ ꯃꯅꯤꯄꯨꯔ ꯏꯃꯥ ꯂꯩꯕꯥꯛ ꯑꯁꯤꯕꯨ ꯀꯥꯏꯍꯟꯗꯅ ꯑꯄꯨꯟꯕꯒꯤ ꯁꯛꯇꯝ ꯑꯁꯤꯕꯨ ꯉꯥꯛꯇꯨꯅ ꯊꯝꯒꯦ ꯍꯥꯏꯔꯒꯗꯤ ꯅꯝꯐꯨꯗ ꯁꯥꯏꯟ ꯇꯧꯍꯟꯈꯤꯕ ꯃꯔꯖꯔ ꯑꯦꯒ꯭ꯔꯤꯃꯦꯟ ꯑꯁꯤꯕꯨ ꯔꯤꯄꯤꯜ ꯇꯧꯍꯟꯕ ꯃꯊꯧ ꯇꯥꯏ꯫ ꯃꯁꯤ ꯍꯥꯏꯔꯒ ꯑꯩ ꯂꯣꯏꯁꯤꯟꯖꯔꯒꯦ꯫ ꯊꯥꯒꯠꯆꯔꯤ꯫ ꯃꯔꯛ ꯊꯠꯅ ꯑꯩꯈꯣꯏ ꯍꯧꯖꯤꯛ ꯑꯣꯄꯣꯖꯤꯁꯟ ꯕꯦꯟꯆꯀꯤ ꯑꯃ ꯂꯧꯈꯠꯆꯒꯅꯤ꯫ ꯃꯍꯥꯛ ꯁꯦꯝ ꯁꯥꯕꯤꯅꯕ ꯖꯣꯏꯁ꯭ꯔꯤ ꯆꯕꯨꯡꯕꯝ ꯁꯦꯝ ꯁꯥꯔ ꯂꯩꯕꯤꯌꯨ꯫ ꯑꯩꯈꯣꯏ ꯀꯧꯈꯠꯆꯔꯛꯀꯦ꯫ ꯉꯥꯏꯍꯥꯛꯇꯪ ꯃꯤꯅꯤꯠ ꯑꯃꯈꯛꯇꯪ ꯕ꯭ꯔꯦꯛ ꯑꯃꯈꯛ ꯖꯨꯔꯤ ꯃꯦꯝꯕꯔ ꯑꯃꯅ ꯍꯥꯏꯔꯝꯕꯗꯒꯤ ꯑꯩꯈꯣꯏ ꯃꯤꯅꯤꯠ ꯐꯥꯗꯕꯁꯨ ꯌꯥꯏ꯫ ꯑꯗꯨꯅ ꯉꯥꯏꯍꯥꯛꯇꯪ ꯍꯧꯖꯤꯛꯀꯤ ꯖꯣꯏꯁ꯭ꯔꯤ ꯆꯕꯨꯡꯕꯝꯁꯤ ꯂꯩꯕꯤꯔꯕ꯭ꯔꯥ? ꯑꯧ, ꯑꯩ ꯀꯧꯁꯤꯟꯖꯔꯛꯀꯦ꯫ ꯉꯥꯏꯍꯥꯛꯇꯪ ꯖꯨꯔꯤ ꯃꯦꯝꯕꯔ ꯃꯥ ꯃꯤꯅꯤꯠ ꯐꯥꯗꯅ ꯆꯪꯉꯛꯀꯦꯅ ꯍꯥꯏꯕꯅꯤ꯫ ꯃꯍꯥꯛ ꯂꯣꯏꯔꯕ ꯃꯇꯨꯡꯗ ꯃꯣꯏꯔꯥꯡꯊꯦꯝ ꯗꯥꯏꯖꯤ ꯁꯦꯝ ꯁꯥꯕꯤꯌꯨꯀꯣ꯫ ꯅꯤꯡꯁꯤꯡꯅꯕ ꯍꯣꯠꯅꯧ꯫ ꯀꯔꯤ ꯀꯔꯤ ꯌꯥꯎꯍꯟꯒꯗꯒꯦ ꯍꯣꯠꯅꯒꯗꯕꯅꯤ, ꯈꯪꯅꯕ ꯑꯃꯨꯛ ꯍꯟꯅ ꯍꯟꯖꯟ ꯍꯟꯖꯟ ꯅꯤꯡꯁꯤꯡꯅꯕ ꯍꯣꯠꯅꯒꯗꯕꯅꯤ꯫ ꯑꯗꯨꯒꯤ ꯃꯊꯪꯗ ꯑꯃꯨꯛ ꯃꯣꯏꯔꯥꯡꯊꯦꯝ ꯁꯣꯅꯤꯄ꯭ꯔꯤꯌꯥ ꯁꯦꯝ ꯁꯥꯕꯤꯌꯨ꯫ ꯑꯗꯨꯒꯤ ꯃꯊꯪꯗ ꯂꯥꯏꯁ꯭ꯔꯝ ꯀꯕꯤꯔ ꯁꯦꯝ ꯁꯥꯕꯤꯒꯗꯧꯕꯅꯤꯀꯣ꯫ ꯂꯦꯡꯁꯤꯟꯕꯤꯔꯛꯂꯣ, ꯖꯣꯏꯁ꯭ꯔꯤ ꯆꯕꯨꯡꯕꯝ, ꯁꯦꯔꯤꯌꯦꯜ ꯅꯝꯕꯔ 21꯫ ꯃꯤꯁꯇꯔ ꯁ꯭ꯄꯤꯀꯔ ꯁꯥꯔ, ꯉꯁꯤ ꯍꯥꯎꯁꯀꯤ ꯃꯇꯨꯡ ꯏꯟꯅ ꯄꯤꯔꯝꯂꯤꯕ ꯃꯣꯁꯟ, ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕ ꯑꯁꯤ ꯏꯟꯗꯤꯌꯥꯗ ꯇꯤꯜꯂꯨꯕꯗꯒꯤꯅꯤ ꯍꯥꯏꯕꯁꯤꯒ ꯌꯥꯖꯅꯤꯡꯗꯕ ꯐꯣꯡꯗꯣꯛꯇꯨꯅ ꯑꯩꯍꯥꯛꯅ ꯄꯣꯏꯟꯠꯁ ꯈꯔ ꯁꯕꯃꯤꯁꯟ ꯇꯧꯖꯔꯤ꯫ ꯃꯤꯁꯇꯔ ꯁ꯭ꯄꯤꯀꯔ ꯁꯥꯔ, ꯄꯤꯔꯝꯂꯤꯕ ꯃꯣꯁꯟ ꯑꯁꯤꯗ ꯄꯜꯂꯝꯂꯤꯕ ꯑꯄꯨꯟꯕꯒꯤ ꯁꯛꯇꯝ, ꯌꯨꯅꯤꯇꯤ ꯍꯥꯏꯕꯁꯤꯅ ꯐꯣꯡꯗꯣꯛꯅꯤꯡꯉꯤꯕꯗꯤ, "Unity is the foundation and development is the building" ꯍꯥꯏꯕꯅꯤ꯫ ꯃꯔꯝ ꯑꯁꯤꯅ ꯃꯅꯤꯄꯨꯔꯗ ꯌꯨꯅꯤꯇꯤ ꯂꯩꯕꯅ ꯑꯩꯈꯣꯏꯒꯤ ꯑꯄꯨꯟꯕ ꯁꯛꯇꯝ ꯀꯥꯏꯊꯔꯛꯇ꯭ꯔꯤ, ꯍꯦꯟꯅ ꯆꯥꯎꯈꯠꯂꯛꯂꯤ ꯍꯥꯏꯕ ꯋꯥꯐꯝ ꯑꯗꯨ ꯐꯣꯡꯗꯣꯛꯆꯒꯦ꯫ ꯃꯤꯁꯇꯔ ꯁ꯭ꯄꯤꯀꯔ ꯁꯥꯔ, 21st September 1949ꯗ ꯃꯔꯖꯔ ꯑꯦꯒ꯭ꯔꯤꯃꯦꯟꯠ ꯁꯥꯏꯟ ꯇꯧꯗ꯭ꯔꯤꯉꯩ ꯃꯃꯥꯡꯗ ꯑꯩꯈꯣꯏ ꯃꯅꯤꯄꯨꯔ ꯑꯁꯤ ꯁ꯭ꯃꯣꯜ ꯑꯦꯟ ꯐ꯭ꯔꯦꯖꯥꯏꯜ ꯑꯣꯏꯕ ꯀꯟꯁꯇꯤꯇ꯭ꯌꯨꯁꯅꯦꯜ ꯃꯣꯅꯥꯔꯀꯤ, ꯍꯥꯏꯕꯗꯤ ꯅꯤꯡꯊꯧꯅ ꯁꯥꯁꯟ ꯇꯧꯕ ꯑꯃꯗꯤ ꯃꯤ ꯑꯋꯥꯡꯕꯅ ꯑꯅꯦꯝꯕꯕꯨ ꯅꯝꯊꯗꯨꯅ ꯂꯩꯕ ꯁꯃꯥꯖ ꯑꯃ ꯑꯣꯏꯔꯝꯃꯤ꯫ ꯑꯗꯨꯕꯨ ꯉꯁꯤ ꯏꯟꯗꯤꯌꯥꯗ ꯇꯤꯜꯂꯨꯕꯗꯒꯤ ꯀꯌꯥ ꯑꯁꯤ ꯃꯨꯊꯠꯇꯨꯅ ꯗꯦꯃꯣꯀ꯭ꯔꯦꯁꯤ ꯆꯠꯄ ꯂꯩꯕꯥꯛ ꯑꯃ ꯑꯣꯏꯔꯛꯇꯨꯅ ꯃꯤꯄꯨꯝ ꯈꯨꯗꯤꯡꯃꯛꯇ ꯐꯟꯗꯥꯃꯦꯟꯇꯦꯜ ꯔꯥꯏꯠꯁꯅꯆꯤꯡꯕ ꯀꯌꯥ ꯄꯤꯔꯤ꯫ ꯃꯤꯁꯇꯔ ꯁ꯭ꯄꯤꯀꯔ ꯁꯥꯔ, ꯚꯥꯔꯠꯇ ꯇꯤꯟꯗ꯭ꯔꯤꯉꯩ ꯃꯃꯥꯡꯗ ꯃꯍꯥꯔꯥꯖ ꯚꯣꯖ, ꯀꯨꯂꯆꯟꯗ꯭ꯔꯅꯆꯤꯡꯕ ꯃꯤꯑꯣꯏ ꯀꯌꯥ ꯑꯃꯕꯨ ꯑꯦꯡꯒ꯭ꯂꯣ ꯃꯅꯤꯄꯨꯔꯤ ꯋꯥꯔ ꯅꯠꯇ꯭ꯔꯒ ꯃꯅꯤꯄꯨꯔ ꯔꯤꯕꯦꯂꯤꯌꯟ ꯑꯣꯐ 1891 ꯍꯥꯏꯅ ꯈꯪꯅꯕ ꯂꯥꯜꯍꯧ ꯑꯁꯤ ꯌꯥꯎꯏ ꯍꯥꯏꯕꯒꯤ ꯃꯔꯥꯜꯗ ꯕ꯭ꯔꯤꯇꯤꯁꯅ ꯍꯧꯈꯤꯕ ꯑꯒꯁ 13, 1891ꯗ ꯃꯈꯣꯏꯕꯨ ꯑꯟꯗꯃꯥꯟ ꯅꯤꯀꯣꯕꯥꯔ ꯑꯥꯏꯂꯦꯟꯗ ꯐꯥꯗꯨꯅ ꯊꯝꯈꯤ꯫ ꯃꯈꯣꯏ ꯀꯌꯥ ꯑꯁꯤꯒꯤ ꯁ꯭ꯇ꯭ꯔꯒꯜ ꯑꯃꯁꯨꯡ ꯁꯦꯀ꯭ꯔꯤꯐꯥꯏꯁꯄꯨ ꯏꯀꯥꯏ ꯈꯨꯝꯅꯕ ꯎꯠꯄ ꯑꯣꯏꯅ ꯉꯁꯤ ꯍꯧꯈꯤꯕ ꯑꯣꯛꯇꯣꯕꯔ 17, 2021ꯗ ꯚꯥꯔꯠ ꯁꯔꯀꯥꯔꯅ ꯑꯟꯗꯃꯥꯟ ꯑꯦꯟ ꯅꯤꯀꯣꯕꯥꯔ ꯑꯥꯏꯂꯦꯟꯗ ꯂꯩꯕ ꯃꯥꯎꯟ ꯍꯦꯔꯤꯌꯠꯄꯨ ꯃꯥꯎꯟ ꯃꯅꯤꯄꯨꯔꯗ ꯑꯣꯟꯊꯣꯛꯈꯤ꯫ ꯃꯤꯁꯇꯔ ꯁ꯭ꯄꯤꯀꯔ ꯁꯥꯔ, ꯁꯣꯁꯤꯌꯦꯜꯂꯤ ꯃꯇꯝ ꯑꯗꯨꯗ ꯅꯨꯄꯤꯁꯤꯡꯅ ꯂꯥꯏꯔꯤꯛ ꯇꯝꯕ, ꯁꯥꯟꯅꯕ ꯆꯠꯄ ꯑꯃꯗꯤ ꯃꯄꯥꯟ ꯊꯣꯛꯄ ꯐꯥꯎꯕ ꯌꯥꯗꯕꯒꯤ ꯑꯊꯤꯡꯕ ꯀꯌꯥ ꯂꯩꯔꯝꯕ ꯑꯗꯨ ꯉꯁꯤ ꯗꯦꯃꯣꯀ꯭ꯔꯦꯇꯤꯛ ꯔꯥꯏꯠ ꯐꯪꯗꯨꯅ ꯃꯤꯄꯨꯝ ꯈꯨꯗꯤꯡꯃꯛ, ꯀꯨꯟꯖꯔꯥꯅꯤ, ꯃꯦꯔꯤ ꯀꯣꯝ, ꯃꯤꯔꯥꯕꯥꯏ ꯆꯅꯨꯅꯆꯤꯡꯕ ꯃꯅꯤꯄꯨꯔꯤ ꯆꯅꯨꯔꯥ ꯀꯌꯥ ꯑꯁꯤꯅ ꯁꯥꯟꯅꯕꯒꯤ ꯂꯝꯗ ꯑꯃꯗꯤ ꯃꯥꯂꯦꯝꯒꯤ ꯑꯣꯏꯕ ꯑꯆꯧꯕ ꯊꯕꯛ ꯊꯧꯔꯝ ꯀꯌꯥꯗ ꯈꯨꯠ ꯊꯥꯗꯨꯅ ꯃꯈꯣꯏꯅ ꯑꯊꯤꯡꯕ ꯀꯌꯥꯁꯤ ꯃꯨꯊꯠꯂꯦ ꯍꯥꯏꯕꯗꯨ ꯆꯥꯎꯅ ꯎꯠꯂꯤ꯫ ꯃꯁꯤꯗ ꯅꯠꯇꯅ ꯍꯧꯖꯤꯛ ꯍꯧꯖꯤꯛ ꯃꯅꯤꯄꯨꯔꯒꯤ ꯑꯦꯁꯦꯝꯕ꯭ꯂꯤꯗ ꯅꯠꯇꯅ ꯅꯦꯁꯅꯦꯜꯂꯤꯗ 30% ꯔꯤꯖꯔꯚꯦꯁꯟ ꯑꯣꯐ ꯋꯨꯃꯦꯟ ꯊꯝꯗꯨꯅ ꯏꯀ꯭ꯋꯦꯂꯤꯇꯤꯒꯤ ꯋꯥꯈꯜꯂꯣꯟ ꯂꯥꯛꯍꯜꯂꯛꯂꯤ꯫ ꯂꯩꯕꯥꯛ ꯑꯁꯤꯗ ꯂꯩꯔꯤꯕ ꯇꯣꯉꯥꯟ ꯇꯣꯉꯥꯟꯕ ꯐꯨꯔꯨꯞ, ꯂꯣꯟ ꯑꯃꯗꯤ ꯑꯩꯈꯣꯏꯅ ꯑꯟꯇꯆꯦꯕꯜꯁ ꯍꯥꯏꯗꯨꯅ ꯈꯥꯏꯗꯣꯛꯇꯅ ꯊꯝꯂꯝꯕ ꯑꯊꯤꯡꯕ ꯀꯌꯥ ꯑꯗꯨꯁꯨ ꯍꯧꯖꯤꯛ ꯇꯣꯈꯥꯏ ꯇꯣꯈꯥꯏꯅ ꯁꯤꯗꯨꯜ ꯇ꯭ꯔꯥꯏꯕ, ꯁꯤꯗꯨꯜ ꯀꯥꯁ ꯑꯃꯗꯤ OBCꯅꯆꯤꯡꯕ ꯔꯤꯖꯔꯚꯦꯁꯟ ꯊꯝꯗꯨꯅ ꯆꯞ ꯃꯥꯟꯅꯕ ꯃꯤꯠꯌꯦꯡꯗ ꯆꯤꯡꯁꯤꯜꯂꯛꯇꯨꯅ ꯄꯨꯟꯁꯤ ꯃꯍꯤꯡꯗ ꯑꯊꯣꯏꯕ ꯑꯃ ꯑꯣꯏꯍꯜꯂꯛꯂꯤ꯫ ꯃꯤꯁꯇꯔ ꯁ꯭ꯄꯤꯀꯔ ꯁꯥꯔ, ꯁ꯭ꯄꯣꯔꯠꯁꯀꯤ ꯂꯝꯗꯁꯨ ꯃꯅꯤꯄꯨꯔꯕꯨ ꯃꯥꯂꯦꯝꯗ ꯁꯛꯇꯥꯛꯄꯒꯨꯝ, ꯈꯝꯅꯨꯒꯤ ꯇꯥꯔꯛꯈꯤꯕ ꯄꯤꯔꯥꯡꯅ ꯈꯝꯕꯒꯤ ꯆꯔꯤꯇ꯭ꯔ ꯁꯦꯝꯒꯠꯈꯤꯕꯒꯨꯝ, ꯔꯇꯟ ꯊꯤꯌꯥꯝꯅꯆꯤꯡꯕ ꯃꯤꯑꯣꯏ ꯀꯌꯥ ꯑꯃꯅ ꯑꯩꯈꯣꯏꯒꯤ ꯀꯜꯆꯔ, ꯇ꯭ꯔꯦꯗꯤꯁꯟ ꯑꯃꯕꯨ ꯂꯣꯟꯗꯨꯁꯨ ꯃꯥꯂꯦꯝꯗ ꯁꯛꯇꯥꯛꯂꯤ꯫ ꯃꯇꯝ ꯑꯗꯨꯗ ꯂꯩꯔꯝꯕ ꯃꯅꯤꯄꯨꯔꯒꯤ ꯃꯣꯔꯇꯦꯂꯤꯇꯤ ꯔꯦꯠ, ꯍꯥꯏꯕꯗꯤ ꯃꯤ ꯑꯃꯅ ꯄꯨꯟꯁꯤꯕꯒꯤ ꯆꯥꯡꯒ ꯍꯧꯖꯤꯛꯀꯤꯒ ꯆꯥꯡꯗꯝꯅꯗꯨꯅ ꯌꯦꯡꯂꯀꯥꯟꯗ ꯐꯪꯂꯤꯕ ꯈꯦꯠꯅꯕ ꯑꯁꯦ ꯃꯅꯤꯄꯨꯔꯗ ꯏꯟꯗꯤꯌꯥꯗ ꯇꯤꯜꯂꯨꯔꯕ ꯃꯇꯨꯡꯗ ꯂꯥꯛꯄ ꯗꯦꯕꯂꯞꯃꯦꯟ, ꯍꯦꯜꯊ ꯐꯦꯁꯤꯂꯤꯇꯤꯁ ꯀꯌꯥ ꯑꯗꯨꯒꯤ ꯆꯥꯎꯔꯕ ꯈꯨꯗꯝꯅꯤ꯫ ꯃꯁꯤ ꯅꯠꯇꯅ ꯑꯩꯈꯣꯏꯒꯤ ꯏꯗꯨꯀꯦꯁꯅꯦꯜ ꯁꯤꯁꯇꯦꯝ, ꯂꯤꯇꯔꯦꯁꯤ ꯔꯦꯠꯇꯁꯨ ꯆꯥꯎꯅ ꯑꯍꯣꯡꯕ ꯀꯌꯥ ꯑꯃ ꯎꯕ ꯐꯪꯂꯛꯂꯤ꯫ ꯃꯤꯁꯇꯔ ꯁ꯭ꯄꯤꯀꯔ ꯁꯥꯔ, ꯃꯁꯤ ꯀꯌꯥ ꯑꯁꯤ ꯃꯅꯤꯄꯨꯔꯗ ꯌꯨꯅꯤꯇꯤ ꯂꯩꯕꯅ ꯃꯤꯌꯥꯝ ꯄꯨꯟꯅ ꯑꯃꯠꯇ ꯑꯣꯏꯕ ꯋꯥꯈꯜꯂꯣꯟ ꯆꯦꯟꯗꯨꯅ ꯂꯥꯛꯄꯅꯤ꯫ ꯃꯤꯁꯇꯔ ꯁ꯭ꯄꯤꯀꯔ ꯁꯥꯔ, ꯏꯀꯣꯅꯣꯃꯤꯀꯦꯂꯤ ꯑꯃꯨꯛ ꯌꯦꯡꯂꯒꯗꯤ ꯃꯇꯝ ꯑꯗꯨꯗ ꯂꯩꯔꯝꯕ ꯑꯦꯒ꯭ꯔꯤꯀꯜꯆꯔ, ꯌꯨꯝꯂꯩ ꯀꯩꯔꯩ, ꯇ꯭ꯔꯦꯗꯤꯁꯟ, ꯇ꯭ꯔꯦꯗ ꯑꯦꯟ ꯀꯃꯔꯁꯀꯤ ꯂꯝꯁꯨ ꯑꯍꯣꯡꯕ ꯀꯌꯥ ꯂꯥꯛꯂꯤ꯫ ꯑꯗꯨꯒ ꯍꯧꯖꯤꯛ ꯍꯧꯖꯤꯛ ꯂꯥꯛꯂꯤꯕ ꯑꯅꯧꯕ ꯇꯦꯛꯅꯣꯂꯣꯖꯤꯁ ꯀꯌꯥ ꯁꯤꯖꯤꯟꯅꯗꯨꯅ ꯑꯩꯈꯣꯏꯒꯤ ꯊꯕꯛ ꯊꯧꯔꯝ ꯀꯌꯥ ꯑꯁꯤꯁꯨ ꯏꯐꯤꯁꯤꯌꯦꯟꯠꯂꯤ ꯑꯦꯟ ꯄ꯭ꯔꯤꯁꯥꯏꯁꯂꯤ ꯇꯧꯕ ꯉꯝꯃꯛꯂꯤ꯫ ꯃꯁꯤ ꯄꯨꯝꯅꯃꯛ ꯑꯁꯤ ꯏꯟꯗꯤꯌꯥꯗ ꯇꯤꯜꯂꯨꯔꯕ ꯃꯇꯨꯡꯗ ꯂꯥꯛꯄ ꯁꯄꯣꯔꯠ, ꯗꯦꯕꯂꯞꯃꯦꯟ ꯑꯃꯗꯤ ꯏꯟꯚꯦꯁꯠꯃꯦꯟꯠꯁꯤꯡꯗꯨꯒꯤ ꯆꯥꯎꯔꯕ ꯈꯨꯗꯝꯅꯤ꯫ ꯑꯗꯨꯒ ꯉꯁꯥꯏ, in regard to the statement given by the Treasury team, ꯉꯁꯥꯏ ꯑꯩꯈꯣꯏ constitutional protection under Sixth Schedule 371 ꯁꯤꯒꯤ ꯃꯇꯨꯡ ꯏꯟꯅ ꯑꯩꯈꯣꯏꯒꯤ ꯀꯜꯆꯔ ꯑꯃꯁꯨꯡ ꯑꯦꯗꯃꯤꯅꯤꯁꯇ꯭ꯔꯦꯁꯟ ꯏꯟꯇꯔꯦꯁ ꯑꯃꯗꯤ Instrument of Accession in 11 August 1947ꯗ ꯌꯥꯅꯈꯤꯕꯒꯤ ꯃꯇꯨꯡ ꯏꯟꯅ ꯑꯩꯈꯣꯏꯒꯤ ꯗꯤꯐꯦꯟꯁ, ꯑꯦꯛꯁꯇꯔꯅꯦꯜ ꯑꯦꯐꯤꯌꯔꯁ ꯑꯃꯁꯨꯡ ꯑꯩꯈꯣꯏꯒꯤ ꯀꯝꯃ꯭ꯌꯨꯅꯤꯀꯦꯁꯟꯁꯦ ꯉꯜꯂꯤꯉꯩ ꯃꯇꯝ ꯑꯗꯨꯗꯒꯤ ꯏꯟꯗꯤꯌꯥꯅ ꯆꯥꯎꯅ ꯌꯦꯡꯁꯤꯟꯗꯨꯅ ꯂꯥꯛꯂꯤ꯫ ꯃꯔꯝ ꯑꯁꯤꯅ, ꯃꯤꯁꯇꯔ ꯁ꯭ꯄꯤꯀꯔ ꯁꯥꯔ, ꯑꯩꯈꯣꯏꯅ ꯏꯟꯗꯤꯌꯥꯗ ꯇꯤꯜꯂꯨꯕ ꯍꯥꯏꯕꯁꯦ ꯆꯥꯎꯔꯕ ꯕ꯭ꯂꯦꯁꯤꯡ ꯑꯃꯈꯛꯅꯤ꯫ ꯃꯁꯤꯅ ꯑꯩꯈꯣꯏꯗ ꯑꯣꯄꯣꯔꯆꯨꯅꯤꯇꯤꯁ ꯀꯌꯥ ꯄꯤꯗꯨꯅ ꯑꯩꯈꯣꯏꯒꯤ ꯔꯤꯁꯣꯔꯁꯦꯁꯁꯤꯡꯕꯨꯁꯨ ꯃꯇꯤꯛ ꯆꯥꯅ ꯁꯤꯖꯤꯟꯅꯍꯟꯗꯨꯅ ꯃꯤꯌꯥꯝꯁꯤꯡꯗ ꯑꯦꯝꯄ꯭ꯂꯣꯏꯃꯦꯟ ꯄꯤꯗꯨꯅ ꯑꯩꯈꯣꯏꯒꯤ ꯑꯄꯨꯟꯕ ꯁꯛꯇꯝꯁꯦ ꯍꯦꯟꯅ ꯁ꯭ꯇ꯭ꯔꯣꯡꯒꯔ ꯑꯣꯏꯍꯜꯂꯛꯏ꯫ In all aspects, politically, socially ꯑꯃꯁꯨꯡ ꯏꯀꯣꯅꯣꯃꯤꯀꯦꯂꯤ ꯑꯩꯍꯥꯛꯅ ꯄꯤꯔꯤꯕ ꯄꯣꯏꯟꯠꯁꯤꯡꯁꯦ ꯃꯨꯟꯅ ꯌꯦꯡꯕꯤꯔꯦ ꯍꯥꯏꯔꯒ, ꯍꯥꯎꯁ ꯑꯁꯤꯗ ꯊꯝꯕꯤꯔꯤꯕ ꯃꯣꯁꯟ ꯑꯁꯤꯕꯨ ꯑꯦꯅꯣꯅꯤꯃꯁꯂꯤ ꯋꯤꯗ꯭ꯔꯣ ꯇꯧꯕꯤꯌꯨ ꯍꯥꯏꯅ ꯑꯩꯍꯥꯛꯅ ꯁꯕꯃꯤꯁꯟ ꯇꯧꯖꯔꯤ꯫ Thank you. ꯑꯩꯁꯨ ꯔꯤꯀ꯭ꯋꯦꯁ ꯑꯃꯨꯛꯇꯪ ꯇꯧꯖ ꯇꯥꯔꯦ꯫ ꯑꯩꯁꯨ ꯐꯣꯟ ꯑꯃ ꯂꯥꯛꯁꯤꯜꯂꯦ꯫ ꯃꯊꯪꯗ ꯀꯧꯁꯤꯟꯖꯔꯤ ꯇ꯭ꯔꯦꯖꯔꯤ ꯕꯦꯟꯆꯀꯤ ꯃꯣꯏꯔꯥꯡꯊꯦꯝ ꯗꯥꯏꯖꯤ ꯗꯦꯕꯤ꯫ Serial number 17. ꯑꯣ, ꯃꯥꯒꯤꯁꯦ ꯃꯣꯏꯔꯥꯡꯊꯦꯝꯁꯦ, ꯌꯨꯝꯅꯥꯛꯁꯦ ꯃꯣꯏꯔꯥꯡꯊꯦꯝ ꯅꯠꯇꯦ, ꯊꯣꯛꯆꯣꯝ ꯑꯣꯏꯒꯗꯕꯅꯦ ꯍꯥꯏ꯫ ꯊꯣꯛꯆꯣꯝ ꯑꯣꯟꯊꯣꯛꯄꯤꯔꯣ꯫ ꯊꯣꯛꯆꯣꯝ ꯗꯥꯏꯖꯤ ꯗꯦꯕꯤ꯫ ꯑꯗꯨꯗꯤ ꯃꯣꯏꯔꯥꯡꯊꯦꯝꯁꯨ ꯌꯥꯎꯕ꯭ꯔꯣ? ꯃꯣꯏꯔꯥꯡꯊꯦꯝ ꯗꯥꯏꯖꯤꯅ ꯑꯃꯁꯨ ꯌꯥꯎꯕ꯭ꯔꯕ? ꯑꯗꯨ ꯑꯣꯏꯇꯥꯔꯒꯗꯤ ꯑꯩꯈꯣꯏꯒꯤ ꯅꯪꯒꯤ ꯁꯦꯔꯤꯌꯦꯜ ꯅꯝꯕꯔ, ꯅꯪꯒꯤ ꯊꯣꯛꯆꯣꯝ ꯗꯥꯏꯖꯤꯁꯤ ꯑꯣꯏꯇꯥꯔꯒꯗꯤ ꯁꯦꯔꯤꯌꯦꯜ ꯅꯝꯕꯔ 20ꯁꯦ ꯑꯗꯨꯝ ꯑꯣꯏꯔꯁꯦ꯫ ꯑꯣꯏꯔꯁꯦ꯫ ꯑꯃꯁꯦ ꯍꯣꯔꯦꯟ ꯉꯥꯏꯍꯥꯛꯇꯪ ꯂꯩꯔꯒ ꯁꯦꯔꯤꯌꯦꯜ ꯅꯝꯕꯔ 20ꯗ ꯑꯣꯏꯍꯟꯕꯤꯔꯣ꯫ ꯍꯧꯔꯣ, ꯌꯥꯔꯦ꯫ ꯉꯁꯤꯒꯤ ꯃꯣꯁꯟ, ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕ ꯑꯁꯤ ꯏꯟꯗꯤꯌꯥꯗ ꯇꯤꯜꯂꯨꯕꯒꯤꯅꯤ꯫ ꯃꯁꯤꯒꯤ ꯃꯣꯁꯟ ꯑꯁꯤ ꯀꯛꯅꯤꯡꯉꯥꯏ ꯂꯩꯇꯅ ꯆꯨꯝꯕ ꯑꯃ ꯑꯣꯏꯕꯅ, ꯃꯤꯁꯇꯔ ꯁ꯭ꯄꯤꯀꯔ ꯁꯥꯔꯅ ꯉꯁꯤꯒꯤ ꯃꯣꯁꯟ ꯑꯁꯤꯕꯨ ꯍꯥꯎꯁꯇꯒꯤ ꯄꯥꯁ ꯇꯧꯅꯕ ꯍꯥꯏꯖꯔꯤ꯫ ꯃꯅꯤꯄꯨꯔꯅ ꯏꯟꯗꯤꯌꯥꯗ ꯇꯤꯜꯂꯨꯕꯗꯒꯤ ꯏꯟꯗꯤꯌꯥꯅ ꯕ꯭ꯔꯤꯇꯤꯁ ꯀꯣꯂꯣꯅꯤꯌꯦꯜꯗꯒꯤ ꯀꯣꯄꯤ ꯇꯧꯍꯧꯕ ꯗꯤꯚꯥꯏꯠ ꯑꯃꯁꯨꯡ ꯔꯨꯜ ꯄꯣꯂꯤꯁꯤ ꯃꯅꯤꯄꯨꯔꯗ ꯄꯥꯟꯁꯟꯗꯨꯅ ꯆꯤꯡꯃꯤ ꯇꯝꯃꯤ ꯅꯨꯡꯁꯤ ꯆꯥꯟꯅꯅ ꯂꯩꯔꯝꯕ ꯍꯧꯖꯤꯛ ꯈꯥꯏꯕꯨꯡ ꯈꯥꯏꯕꯨꯡ ꯇꯥꯍꯟꯗꯨꯅ ꯅꯨꯡꯁꯤꯅꯍꯟꯈꯤꯗ꯭ꯔꯦ꯫ ꯃꯅꯤꯄꯨꯔꯗ ꯂꯦꯟ ꯔꯦꯚꯤꯅ꯭ꯌꯨ ꯑꯦꯛ ꯑꯃꯁꯨꯡ ꯂꯦꯟ ꯔꯤꯐꯣꯔꯝ ꯑꯦꯛ ꯆꯠꯅꯍꯟꯗꯨꯅ ꯇꯝꯃꯤꯅ ꯆꯤꯡꯒꯤ ꯈꯨꯟꯗ ꯂꯩꯕ ꯌꯥꯍꯟꯈꯤꯗꯕ, ꯃꯁꯤꯅ ꯆꯤꯡꯃꯤ ꯇꯝꯃꯤ ꯑꯅꯤꯒꯤ ꯃꯔꯛꯇ ꯂꯥꯞꯊꯣꯛꯅꯔꯛꯄꯒꯤ ꯑꯆꯧꯕ ꯃꯔꯝ ꯑꯃ ꯑꯣꯏꯔꯤ꯫ ꯃꯁꯤ ꯃꯅꯤꯄꯨꯔꯅ ꯏꯟꯗꯤꯌꯥꯗ ꯇꯤꯜꯂꯨꯕꯒꯤ ꯈꯨꯗꯣꯜꯅꯤ꯫ ꯃꯤꯁꯇꯔ ꯁ꯭ꯄꯤꯀꯔ ꯁꯥꯔ, ꯃꯅꯤꯄꯨꯔꯅ ꯏꯟꯗꯤꯌꯥꯗ ꯇꯤꯜꯂꯨꯕꯗꯒꯤ ꯑꯍꯥꯟꯕꯗ ꯀꯕꯧ ꯚꯤꯂꯦꯖ ꯃꯤꯉꯣꯟꯗ ꯄꯤꯊꯣꯛꯈꯤ, ꯑꯅꯤꯁꯨꯕꯗ ꯗꯖꯨꯒꯣ ꯚꯤꯂꯦꯖ ꯀꯗꯣꯝꯗ ꯂꯩꯈ꯭ꯔꯕꯅꯣ ꯈꯪꯈꯤꯗ꯭ꯔꯦ꯫ ꯃꯊꯪꯗ ꯃꯣꯔꯦ ꯃꯆꯦꯠ ꯑꯩꯈꯣꯏꯅ ꯄꯣꯛꯇ꯭ꯔꯤꯉꯩ ꯃꯃꯥꯡꯉꯩꯗꯒꯤ ꯁꯝꯕꯜ ꯈꯥꯔꯛꯄ ꯉꯁꯤ ꯐꯥꯎꯕ ꯂꯣꯏꯕ ꯉꯝꯗꯗꯨꯅ ꯂꯩ꯫ ꯑꯩꯈꯣꯏꯒꯤ ꯏꯔꯝꯗꯝ ꯍꯤꯡꯒꯣꯜꯅꯤ ꯍꯥꯏꯗꯨꯅ ꯉꯥꯛꯆ ꯁꯦꯟꯖꯗꯨꯅ ꯂꯥꯛꯄ ꯏꯄꯥ ꯏꯄꯨꯒꯤ ꯉꯛ ꯀꯛꯂꯒ ꯏꯈꯦꯡ ꯇꯥꯔꯒ ꯉꯥꯛꯂꯛꯄ ꯉꯝꯈꯩ ꯍꯧꯖꯤꯛꯇꯤ ꯃꯤꯔꯥꯟ ꯆꯥꯅ ꯃꯄꯨ ꯁꯥꯗꯨꯅ ꯀꯨꯁꯤ ꯔꯥꯁꯤ ꯇꯧꯗꯨꯅ ꯃꯅꯤꯄꯨꯔꯒꯤ ꯑꯄꯨꯟꯕꯒꯤ ꯁꯛꯇꯝ ꯑꯁꯤ ꯁꯤꯡꯅꯕ ꯑꯃ ꯑꯣꯏꯔꯛꯂꯤ꯫ ꯃꯁꯤ ꯄꯨꯝꯅꯃꯛ ꯏꯟꯗꯤꯌꯥꯅ ꯃꯅꯤꯄꯨꯔꯕꯨ ꯁꯦꯞꯇꯦꯝꯕꯔ 21, 1949ꯗ ꯁꯤꯂꯣꯡꯗ ꯃꯍꯥꯔꯥꯖ ꯕꯣꯙꯆꯟꯗ꯭ꯔꯕꯨ ꯅꯝꯐꯨꯗ ꯃꯔꯖꯔ ꯑꯦꯒ꯭ꯔꯤꯃꯦꯟ ꯁꯥꯏꯟ ꯇꯧꯍꯜꯂꯝꯗ꯭ꯔꯕ, ꯏꯟꯗꯤꯌꯥꯗ ꯃꯅꯤꯄꯨꯔ ꯇꯤꯜꯂꯝꯗ꯭ꯔꯕ, ꯃꯁꯤ ꯄꯨꯝꯅꯃꯛ ꯊꯣꯛꯂꯝꯂꯣꯏ ꯍꯥꯏꯕꯗ ꯍꯥꯏꯃꯟꯕ ꯊꯣꯛꯂꯣꯏ꯫ ꯑꯗꯨꯅ ꯉꯁꯤꯒꯤ ꯃꯣꯁꯟ ꯑꯁꯤ ꯆꯨꯝꯃꯤ, ꯃꯤꯁꯇꯔ ꯁ꯭ꯄꯤꯀꯔ ꯁꯥꯔ꯫ ꯏꯟꯇꯔꯅꯦꯁꯅꯦꯜ ꯇ꯭ꯔꯦꯗꯤꯡ ꯁꯦꯟꯇꯔꯁꯨ ꯑꯣꯏꯔꯤꯕ ꯑꯗꯨꯒ ꯒꯣꯜꯗꯟ ꯇ꯭ꯔꯥꯏꯡꯒꯜꯒꯁꯨ ꯊꯪꯅꯅ ꯂꯩꯔꯤꯕ ꯂꯝꯗꯝ ꯑꯁꯤꯗ ꯃꯇꯤꯛ ꯆꯥꯕ ꯁꯦꯀ꯭ꯌꯨꯔꯤꯇꯤ ꯐꯣꯔꯁ ꯊꯝꯕꯤꯗꯕꯅ ꯃꯔꯝ ꯑꯣꯏꯔꯒ ꯃꯤꯇꯣꯞ ꯃꯤꯔꯥꯟꯆꯥ ꯐꯣꯔꯦꯅꯔꯁ ꯀꯌꯥ ꯆꯪꯉꯛꯇꯨꯅ ꯏꯪꯅ ꯆꯤꯛꯅ ꯂꯩꯖꯔꯝꯕ ꯃꯅꯤꯄꯨꯔ ꯆꯥꯎꯈꯠꯄ ꯅꯨꯡꯉꯥꯏꯕ ꯂꯩꯕꯥꯛ ꯑꯃ ꯑꯣꯏꯕꯗꯤ ꯂꯥꯏꯔꯗꯅ ꯏꯁꯥꯅ ꯏꯁꯥꯒꯤ ꯌꯨꯝꯗ ꯂꯩꯕ ꯐꯥꯎꯕ ꯐꯪꯗꯔꯦ꯫ ꯇꯝꯒꯤ ꯁꯔꯨꯛꯀꯤ ꯂꯝꯗꯒꯤ ꯈꯖꯤꯛꯇꯪ ꯍꯦꯟꯗꯣꯛꯂꯨ ꯐꯥꯎꯕ ꯌꯥꯗ꯭ꯔꯦ꯫ ꯃꯅꯤꯄꯨꯔꯒꯤ ꯄꯥꯛ ꯆꯥꯎꯕ ꯁꯤꯅꯤ ꯍꯥꯏꯅ ꯆꯦꯗ ꯏꯗꯨꯅ ꯊꯝꯂꯕꯁꯨ ꯆꯥꯎꯕꯗꯤ ꯈꯨꯕꯥꯛꯃꯨꯛꯇ ꯉꯥꯏꯁꯤꯜꯂꯛꯂꯕꯅꯤ꯫ ꯃꯁꯤ ꯄꯨꯝꯅꯃꯛ ꯏꯟꯗꯤꯌꯥ ꯒꯣꯚꯔꯟꯃꯦꯟꯠꯅ ꯀꯨꯝꯍꯩ ꯌꯦꯡꯗꯨꯅ ꯂꯩꯕ, ꯑꯗꯨꯒ ꯏꯔꯥꯡ ꯃꯇꯝ ꯆꯥꯅ ꯈꯣꯝꯖꯤꯟꯅꯤ ꯈꯟꯗꯕꯁꯤꯅ ꯊꯣꯛꯂꯛꯄꯅꯤ꯫ ꯃꯁꯤ ꯄꯨꯝꯅꯃꯛ ꯃꯅꯤꯄꯨꯔꯅ ꯏꯟꯗꯤꯌꯥꯒꯤ ꯐꯤꯕꯥꯟꯅꯨꯡꯗ ꯇꯤꯜꯂꯨꯕꯗꯒꯤ ꯊꯣꯛꯂꯛꯄꯅꯤ꯫ ꯃꯗꯨꯅ ꯃꯁꯤ ꯏꯟꯗꯤꯌꯥꯅ ꯃꯅꯤꯄꯨꯔꯕꯨ ꯀꯩꯁꯨ ꯂꯩꯇꯅ ꯈꯟꯕ ꯑꯣꯄꯣꯖꯔ ꯕꯦꯟꯆꯇ ꯐꯝꯕꯤꯔꯤꯕꯁꯤꯡꯅ ꯃꯣꯁꯟ ꯑꯁꯤꯕꯨ ꯂꯥꯜꯂꯤ ꯍꯥꯏꯗꯨꯅ ꯍꯥꯏꯔꯤꯕ ꯑꯁꯤ ꯑꯩꯍꯥꯛ ꯉꯛꯇꯕ ꯉꯝꯖꯗꯦ꯫ ꯃꯤꯁꯇꯔ ꯁ꯭ꯄꯤꯀꯔ ꯁꯔ, ꯐꯧꯊꯣꯛ ꯆꯦꯡꯊꯣꯛ ꯄꯨꯊꯣꯛꯄꯗ ꯃꯃꯤꯡ ꯂꯩꯔꯕ ꯆꯦꯡ ꯆꯥꯛ ꯄꯨꯊꯣꯛꯄꯗ ꯍꯦꯟꯃꯜꯂꯦ ꯍꯥꯏꯗꯨꯅ ꯅꯨꯄꯤ ꯂꯥꯟ ꯊꯣꯛꯈꯤꯕ ꯍꯧꯖꯤꯛ ꯉꯁꯤꯗꯤ ꯆꯦꯡ ꯄꯨꯁꯤꯜꯂꯛꯇ꯭ꯔꯦ ꯍꯥꯏꯗꯨꯅ ꯏꯔꯥꯡ ꯊꯣꯛꯂꯤ꯫ ꯃꯁꯤ ꯄꯨꯝꯅꯃꯛ ꯑꯁꯤ ꯃꯄꯤ ꯃꯄꯥ ꯑꯣꯏꯕ ꯏꯟꯗꯤꯌꯥꯟ ꯒꯣꯚꯔꯟꯃꯦꯟꯠꯁꯤꯡꯅ ꯌꯦꯡꯁꯤꯟꯗꯕ, ꯁꯇ꯭ꯔꯪ ꯁꯥꯟꯅꯕꯒꯨꯝ ꯌꯦꯡꯗꯨꯅ ꯂꯩꯕ ꯁꯤꯅ ꯊꯣꯛꯂꯛꯄ ꯉꯥꯛꯇꯅꯤ꯫ ꯃꯅꯤꯄꯨꯔ ꯑꯁꯤ ꯃꯔꯝꯗꯣꯝ ꯂꯩꯖꯔꯝꯕꯁꯨ ꯌꯥꯏ, ꯑꯗꯨꯕꯨ ꯏꯟꯗꯤꯌꯥꯅ ꯃꯍꯤ ꯃꯌꯥꯏ ꯆꯝꯊꯅꯕꯒꯤꯗꯃꯛꯇ ꯃꯅꯤꯄꯨꯔꯕꯨ ꯅꯝꯐꯨꯗ ꯂꯧꯁꯤꯟꯗꯨꯅ ꯑꯄꯨꯟꯕꯒꯤ ꯁꯛꯇꯝ ꯑꯁꯤ ꯀꯟꯅ ꯊꯨꯒꯥꯏꯔꯤ꯫ ꯃꯤꯁꯇꯔ ꯁ꯭ꯄꯤꯀꯔ ꯁꯔ, ꯂꯝꯗꯝꯁꯤꯗ ꯆꯍꯤ 300 ꯆꯪꯅ ꯏꯟꯚꯥꯏꯔꯟꯃꯦꯟꯇꯦꯜ ꯑꯦꯁꯦꯁ ꯀꯥꯏꯗꯅ ꯂꯥꯛꯄ ꯉꯁꯤ ꯐꯥꯎꯕ ꯃꯅꯤꯄꯨꯔꯗ ꯂꯣꯏꯕ ꯈꯝꯕ ꯅꯥꯏꯔꯣꯏꯗꯕ ꯔꯤꯁꯣꯔꯁꯦꯁ ꯀꯌꯥ ꯑꯃ ꯂꯩꯔꯤ꯫ ꯃꯁꯤ ꯄꯨꯝꯕ ꯂꯧꯊꯣꯛꯂꯕꯗꯤ ꯏꯟꯗꯤꯌꯥ ꯑꯁꯤ ꯏꯟꯗꯤꯌꯥ ꯁꯨꯄꯔ ꯄꯥꯋꯔ ꯑꯣꯏꯕ ꯌꯥꯏ ꯍꯥꯏꯅꯁꯨ ꯍꯥꯏꯅꯔꯤ꯫ ꯃꯁꯤ ꯏꯔꯥꯏ ꯂꯥꯏꯅ ꯂꯧꯊꯣꯛꯄ ꯌꯥꯔꯒꯁꯨ ꯂꯝꯗꯝꯗꯨꯗ ꯂꯩꯔꯤꯕ ꯃꯤꯑꯣꯏꯁꯤꯡꯅ ꯑꯌꯦꯠꯄ ꯄꯤꯔꯛꯀꯅꯤ ꯍꯥꯏꯗꯨꯅ ꯈꯟꯕꯗꯒꯤ ꯃꯈꯣꯏ ꯃꯁꯦꯟ ꯑꯃꯒ ꯑꯃꯒ ꯈꯠꯅꯍꯟꯗꯨꯅ ꯍꯥꯠꯇꯣꯛꯅꯍꯜꯂꯒ ꯃꯈꯣꯏꯅ ꯈꯨꯗꯣꯡꯆꯥꯕ ꯂꯧꯗꯨꯅ ꯔꯤꯁꯣꯔꯁꯦꯁ ꯑꯁꯤ ꯂꯣꯏꯅ ꯁꯤꯖꯤꯟꯅꯊꯣꯛꯇꯨꯅ ꯔꯤꯁꯣꯔꯁꯦꯁ ꯀꯌꯥ ꯑꯁꯤ ꯃꯅꯤꯄꯨꯔꯗꯒꯤ ꯃꯥꯡꯍꯜꯂꯤ꯫ ꯃꯁꯤ ꯄꯨꯝꯅꯃꯛ ꯑꯁꯤ ꯎꯕꯤꯒꯗꯕ ꯐꯝꯅꯥꯏꯕꯁꯤꯡꯅ ꯗꯦꯜꯂꯤꯒꯤ ꯌꯥꯀꯥ ꯌꯦꯡꯗꯨꯅ ꯂꯩꯔꯤ꯫ ꯑꯗꯨꯒ ꯃꯁꯤ ꯄꯨꯝꯅꯃꯛ ꯊꯣꯛꯂꯛꯂꯤꯕ ꯑꯁꯤ ꯃꯕꯨꯛꯆꯦꯜ ꯁꯦꯡꯗ꯭ꯔꯕ ꯏꯟꯗꯤꯌꯥꯟ ꯒꯣꯚꯔꯟꯃꯦꯟꯠꯁꯤꯡꯗꯒꯤ ꯇꯤꯜꯂꯨꯕꯗꯒꯤ ꯊꯣꯛꯂꯛꯄ ꯉꯥꯛꯇꯅꯤ꯫ ꯄꯨꯝꯅꯃꯛ ꯑꯁꯤ ꯃꯅꯤꯄꯨꯔꯒꯤ ꯑꯄꯨꯟꯕꯒꯤ ꯁꯛꯇꯝꯗ ꯅꯣꯡꯃ ꯅꯣꯡꯃꯒꯤ ꯍꯦꯟꯅ ꯁꯤꯡꯅꯔꯛꯄ ꯑꯃ ꯑꯣꯏꯔꯦ꯫ ꯃꯁꯤꯅ ꯇꯥꯛꯂꯤ ꯉꯁꯤꯒꯤ ꯃꯣꯁꯟ ꯑꯁꯤ ꯆꯨꯝꯃꯤ ꯍꯥꯏꯕꯗꯣ꯫ ꯑꯗꯨꯅ ꯉꯁꯤꯒꯤ ꯃꯣꯁꯟ ꯑꯁꯤ ꯃꯤꯁꯇꯔ ꯁ꯭ꯄꯤꯀꯔ ꯁꯥꯔꯅ ꯃꯣꯁꯟ ꯑꯁꯤ ꯄꯥꯁ ꯇꯧꯅꯕ ꯄꯨꯛꯅꯤꯡ ꯆꯤꯡꯁꯤꯟꯖꯔꯤ꯫ Thank you. Moirangthem ꯗꯥꯏꯖꯤ ꯂꯥꯛꯄꯤꯔꯕ꯭ꯔꯥ? ꯃꯣꯏꯔꯥꯡꯊꯦꯝ ꯗꯥꯏꯖꯤꯁꯤ ꯂꯥꯛꯇ꯭ꯔꯦꯅ ꯂꯧꯖꯔꯒ ꯍꯣꯔꯦꯟ ꯂꯥꯛꯑꯒꯗꯤ ꯄꯥꯎ ꯄꯤꯕꯤꯔꯛꯎ꯫ ꯃꯊꯪꯗ ꯇ꯭ꯔꯦꯖꯔꯤ ꯕꯦꯟꯆꯇꯒꯤ ꯑꯃꯇꯪꯒ ꯀꯧꯈꯠꯆꯒꯦ꯫ ꯃꯣꯏꯔꯥꯡꯊꯦꯝ ꯁꯣꯅꯤꯌꯥ ꯗꯦꯕꯤ꯫ Serial number 19. Mister speaker ꯁꯥꯔ, ꯉꯁꯤ ꯄꯤꯔꯝꯂꯤꯕ ꯃꯣꯁꯟ, ꯉꯁꯤ ꯃꯅꯤꯄꯨꯔꯒꯤ ꯑꯄꯨꯟꯕꯒꯤ ꯁꯛꯇꯝ ꯀꯥꯏꯊꯔꯛꯂꯤꯕ ꯑꯁꯤ ꯏꯟꯗꯤꯌꯥꯗ ꯇꯤꯜꯂꯨꯕꯒꯤꯗꯒꯤꯅꯤ꯫ ꯃꯣꯁꯟ ꯑꯁꯤ ꯑꯩ ꯏꯁꯥꯃꯛ ꯊꯋꯥꯏ ꯍꯛꯆꯥꯡ ꯌꯥꯎꯅ ꯁꯄꯣꯔꯠ ꯇꯧꯖꯔꯤ꯫ ꯃꯤꯁꯇꯔ ꯁ꯭ꯄꯤꯀꯔ ꯁꯥꯔ, ꯑꯣꯛꯇꯣꯕꯔ 15, 1949ꯗ ꯏꯟꯗꯤꯌꯥꯅ ꯃꯅꯤꯄꯨꯔꯒꯤ ꯅꯤꯡꯈꯥ ꯇꯝꯕ ꯅꯝꯐꯨꯗ ꯃꯨꯟꯕꯤꯈ꯭ꯔꯕ ꯃꯇꯨꯡ, ꯉꯁꯤ ꯐꯥꯎꯕ ꯃꯤꯌꯥꯝꯒꯤ ꯍꯛ ꯈꯣꯡꯒꯥꯎꯅꯗꯨꯅ ꯂꯦꯞꯄ ꯂꯩꯇꯅ ꯆꯠꯊꯔꯛꯂꯤ꯫ ꯑꯁꯤꯒꯨꯝꯂꯕ ꯏꯟꯗꯤꯌꯥꯅ ꯃꯅꯤꯄꯨꯔꯗ ꯁꯤꯡꯆꯦꯞ ꯊꯥꯗꯨꯅ ꯃꯅꯤꯄꯨꯔ ꯃꯤꯆꯝ ꯃꯤꯌꯥꯝꯗ ꯑꯄꯪꯕ ꯁꯤꯔꯤꯕ ꯑꯁꯤ ꯃꯤꯌꯥꯝꯅ ꯈꯪꯃꯤꯟꯅꯕꯅ ꯇꯉꯥꯏ ꯐꯗꯦ꯫ ꯏꯁꯥꯒꯤ ꯏꯔꯝꯗꯝꯗꯒꯤ ꯍꯧꯔꯒ ꯑꯇꯣꯞꯄ ꯃꯐꯝꯁꯤꯡꯗ ꯆꯠꯄ ꯌꯥꯕꯒꯤ ꯑꯌꯥꯕ ꯍꯛ ꯍꯛ ꯄꯤꯔꯕ UDHRꯒꯤ ꯑꯥꯔꯇꯤꯀꯜ 13ꯗ ꯄꯤꯔꯤꯕ ꯑꯗꯨ ꯃꯅꯤꯄꯨꯔꯗꯗꯤ ꯋꯥꯍꯟꯊꯣꯛ ꯂꯩꯇ꯭ꯔꯦ꯫ ꯃꯔꯝ ꯑꯁꯤꯅ ꯃꯅꯤꯄꯨꯔꯒꯤ ꯃꯤꯆꯝ ꯃꯤꯌꯥꯝꯅ ꯑꯩꯈꯣꯏꯒꯤ ꯌꯦꯛꯅꯕ ꯀꯅꯥꯅꯣ ꯍꯥꯏꯕ ꯑꯁꯤ ꯇꯉꯥꯏ ꯐꯗꯕꯅꯤ꯫ ꯏꯟꯗꯤꯌꯥꯅ ꯃꯈꯜ ꯃꯈꯥ ꯀꯌꯥꯒꯤ ꯈꯨꯠꯁꯦꯝꯒꯤ ꯂꯥꯂꯣꯡ ꯀꯌꯥ ꯁꯤꯟꯗꯨꯅ ꯅꯨꯡꯁꯤ ꯆꯥꯟꯅꯅ ꯂꯩꯃꯤꯟꯅꯔꯛꯂꯕ ꯐꯨꯔꯨꯞ ꯀꯌꯥꯒꯤ ꯃꯔꯛꯇ ꯁꯤꯡꯆꯦꯞ ꯊꯥꯗꯨꯅ ꯑꯩꯈꯣꯏ ꯑꯃꯠꯇ ꯍꯤꯡꯃꯤꯟꯅꯕ ꯉꯝꯗꯅ ꯆꯠꯊꯔꯛꯂꯤꯕ ꯈꯨꯠꯁꯦꯝꯒꯤ ꯂꯥꯟ ꯀꯌꯥꯅ ꯉꯁꯤꯗꯤ ꯃꯅꯤꯄꯨꯔꯒꯤ ꯑꯄꯨꯟꯕꯒꯤ ꯁꯛꯇꯝ ꯀꯥꯏꯊꯔꯛꯂꯤꯕꯅꯤ꯫ ꯉꯁꯤ ꯉꯁꯤꯃꯛ ꯊꯣꯛꯂꯤꯕ ꯃꯩꯇꯩ ꯑꯃꯗꯤ ꯀꯨꯀꯤ ꯑꯅꯤꯒꯤ ꯃꯔꯛꯇ ꯊꯣꯛꯂꯤꯕ ꯂꯥꯟ ꯑꯁꯤ ꯆꯍꯤ 2 ꯍꯦꯜꯂꯛꯂ ꯐꯥꯎꯕ ꯂꯣꯏꯁꯤꯟꯕꯤꯕꯒꯤ ꯃꯍꯨꯠꯇ ꯍꯦꯟꯅ ꯍꯦꯟꯅ ꯃꯇꯦꯡ ꯄꯥꯡꯁꯤꯟꯗꯨꯅ ꯀꯨꯀꯤ ꯅꯥꯔꯀꯣ ꯇꯦꯔꯣꯔꯤꯁꯁꯤꯡꯒꯤ ꯃꯊꯛꯇ ꯃꯤꯆꯪ ꯆꯪꯕꯤꯗꯨꯅ ꯑꯩꯈꯣꯏ ꯃꯅꯤꯄꯨꯔ ꯃꯤꯌꯥꯝꯕꯨ ꯍꯤꯡꯕ ꯉꯝꯗꯅꯕ ꯃꯅꯤꯄꯨꯔꯒꯤ ꯂꯩꯃꯥꯏꯗꯒꯤ ꯀꯥꯡꯈꯨꯜ ꯃꯨꯊꯠꯅꯕ ꯍꯣꯠꯅꯕ ꯑꯁꯤ ꯌꯥꯖꯅꯤꯡꯗꯦ꯫ ꯃꯔꯝ ꯑꯁꯤꯅ ꯑꯩꯈꯣꯏꯒꯤ ꯌꯦꯛꯅꯕ ꯀꯅꯥꯅꯣ ꯍꯥꯏꯕ ꯑꯗꯨ ꯄ꯭ꯔꯖꯥ ꯃꯤꯌꯥꯝꯅ ꯈꯪꯅ ꯆꯠꯃꯤꯟꯅꯁꯤ꯫ ꯃꯇꯥꯡ ꯑꯁꯤꯗ ꯁꯤ ꯍꯥꯏꯔꯒ ꯂꯣꯏꯁꯤꯟꯖꯔꯒꯦ꯫ Next competitor is from opposition bench, Laishram Kabir. ꯂꯦꯡꯁꯤꯟꯕꯤꯔꯛꯂꯣ, ꯂꯥꯏꯁ꯭ꯔꯝ ꯀꯕꯤꯔ, serial number 24. ꯉꯁꯤ ꯇꯤꯟꯕꯤꯔꯤꯕ ꯈ꯭ꯋꯥꯏ ꯄꯨꯝꯅꯃꯛꯄꯨ ꯂꯥꯏꯁ꯭ꯔꯝ ꯀꯕꯤꯔꯅ ꯏꯀꯣꯛ ꯅꯣꯟꯅ ꯈꯨꯔꯨꯝꯖꯔꯤ꯫ Mister Speaker sir, in the opinion of the House, ꯉꯁꯤ ꯍꯥꯎꯁꯅ ꯈꯟꯅ ꯅꯩꯅꯗꯨꯅ ꯊꯝꯖꯔꯝꯂꯤꯕ ꯇꯣꯄꯤꯛ, ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕꯁꯤ ꯏꯟꯗꯤꯌꯥꯗ ꯇꯤꯜꯂꯨꯕꯗꯒꯤꯅꯤ ꯍꯥꯏꯔꯤꯕ ꯇꯣꯄꯤꯛ ꯑꯁꯤ ꯑꯩ ꯏꯁꯥꯃꯛ ꯑꯣꯄꯣꯖꯤꯁꯟ ꯑꯃ ꯑꯣꯏꯅ ꯁꯨꯡꯌꯥ ꯌꯥꯅꯤꯡꯗꯦ꯫ ꯀꯔꯤꯒꯤꯅꯣ ꯍꯥꯏꯕꯗ ꯏꯟꯗꯤꯌꯥꯗ ꯃꯅꯤꯄꯨꯔꯁꯤ ꯇꯤꯜꯂꯝꯗꯕ ꯇꯥꯔꯒꯗꯤ ꯃꯅꯤꯄꯨꯔꯁꯤ ꯁ꯭ꯃꯣꯂꯦꯁ ꯀꯟꯁꯇꯤꯇ꯭ꯌꯨꯁꯅꯦꯜ ꯀꯤꯡꯗꯝ ꯑꯃ ꯅꯠꯇ꯭ꯔꯒ ꯔꯤꯄꯕ꯭ꯂꯤꯛ ꯑꯃ ꯑꯣꯏꯔꯝꯕꯁꯨ ꯌꯥꯏ꯫ ꯃꯁꯤꯒꯤ ꯃꯔꯝꯁꯤꯡꯗꯤ ꯑꯩ ꯊꯝꯖꯔꯛꯀꯦ꯫ ꯀꯔꯤꯒꯤꯅꯣ ꯍꯥꯏꯕꯗ ꯑꯩꯈꯣꯏꯒꯤ ꯃꯅꯤꯄꯨꯔꯁꯤ ꯖꯤꯑꯣꯒ꯭ꯔꯥꯐꯤꯀꯦꯜꯂꯤ ꯌꯦꯡꯕ ꯃꯇꯝꯗ ꯃꯅꯤꯄꯨꯔꯒꯤ ꯆꯤꯡꯒ ꯇꯝꯒ ꯌꯦꯡꯅꯕ ꯃꯇꯝꯗ ꯆꯤꯡꯅ ꯁꯔꯨꯛ ꯌꯥꯝꯃꯤ꯫ ꯃꯗꯨꯅ ꯃꯔꯝ ꯑꯣꯏꯗꯨꯅ ꯑꯩꯈꯣꯏ ꯇ꯭ꯔꯥꯟꯁꯄꯣꯔꯠ ꯐꯦꯁꯤꯂꯤꯇꯤꯁ ꯋꯥꯠꯂꯛꯏ꯫ ꯑꯅꯤꯁꯨꯕꯗ ꯃꯅꯤꯄꯨꯔꯗ ꯂꯩꯔꯤꯕ ꯀꯝꯃ꯭ꯌꯨꯅꯤꯇꯤ ꯇꯥꯔꯤꯕ ꯄꯣꯄꯨꯂꯦꯁꯟ ꯑꯁꯤꯗ ꯑꯩꯈꯣꯏꯒꯤ ꯖꯥꯇꯤ ꯃꯥꯟꯅꯗꯕ ꯌꯥꯝꯅ ꯌꯥꯎꯏ꯫ ꯃꯗꯨꯅ ꯃꯔꯝ ꯑꯣꯏꯗꯨꯅ ꯑꯩꯈꯣꯏ ꯃꯁꯦꯜ ꯊꯣꯡ ꯃꯥꯟꯅꯕ ꯌꯥꯝꯅ ꯋꯥꯠꯂꯤ꯫ ꯃꯤꯁꯇꯔ ꯁ꯭ꯄꯤꯀꯔ ꯁꯥꯔ, ꯃꯅꯤꯄꯨꯔꯗ ꯂꯩꯔꯤꯕ ꯔꯤꯁꯣꯔꯁ ꯑꯁꯤꯅ ꯃꯔꯣꯝꯗꯣꯝ ꯂꯦꯞꯆꯕ ꯉꯝꯂꯣꯏ꯫ ꯃꯅꯤꯄꯨꯔꯗ ꯁꯤꯖꯤꯟꯅꯔꯤꯕ ꯄꯣꯠꯊꯣꯛ ꯑꯌꯥꯝꯕ ꯑꯁꯤ, ꯄꯣꯠꯊꯣꯛ ꯑꯃꯁꯨꯡ ꯆꯥꯅ ꯊꯛꯅꯔꯤꯕ ꯄꯣꯠꯂꯝꯁꯤꯡ ꯑꯁꯤ ꯑꯌꯥꯝꯕꯅ ꯃꯄꯥꯟ ꯂꯝꯗꯒꯤ ꯄꯨꯁꯤꯜꯂꯛꯂꯤꯕ ꯉꯥꯛꯇꯅꯤ꯫ ꯃꯁꯤ ꯏꯟꯗꯤꯌꯥ ꯂꯩꯇ꯭ꯔꯒꯗꯤ ꯑꯋꯥꯕ ꯑꯃ ꯑꯣꯏꯒꯅꯤ, ꯑꯃꯁꯨꯡ ꯃꯅꯤꯄꯨꯔꯅ ꯏꯟꯗꯤꯌꯥꯗ ꯇꯤꯜꯂꯝꯗꯕ ꯇꯥꯔꯒꯗꯤ ꯄ꯭ꯔꯣꯕ꯭ꯂꯦꯝ ꯀꯌꯥ ꯃꯥꯌꯣꯛꯅꯒꯅꯤ꯫ ꯍꯥꯏꯔꯤꯕ ꯄ꯭ꯔꯣꯕ꯭ꯂꯦꯝꯁꯤꯡ ꯑꯗꯨ ꯃꯤꯡ ꯑꯣꯏꯅ ꯄꯜꯂꯕꯗ, ꯄꯣꯂꯤꯇꯤꯀꯦꯜꯂꯤ ꯃꯅꯤꯄꯨꯔꯁꯤ ꯏꯟꯗꯤꯌꯥꯗ ꯇꯤꯜꯂꯝꯗꯕ ꯇꯥꯔꯒꯗꯤ ꯏꯟꯗꯤꯌꯥ, ꯆꯥꯏꯅꯥ ꯑꯃꯁꯨꯡ ꯃ꯭ꯌꯥꯟꯃꯥꯔꯅ ꯖꯤꯑꯣꯄꯣꯂꯤꯇꯤꯀꯦꯜ ꯄ꯭ꯔꯦꯁꯔ ꯄꯤꯔꯛꯄ ꯌꯥꯏ, ꯑꯃꯁꯨꯡ ꯏꯀꯣꯅꯣꯃꯤꯀꯦꯜꯂꯤ ꯌꯦꯡꯉꯛꯄ ꯃꯇꯝꯗ ꯍꯣꯁꯄꯤꯇꯥꯜꯁꯤꯡ, ꯁ꯭ꯀꯨꯜꯁꯤꯡ ꯑꯃꯁꯨꯡ ꯍꯥꯏꯋꯦꯁꯤꯡ ꯑꯁꯤ ꯗꯦꯕꯂꯞꯃꯦꯟ ꯌꯥꯝꯅ ꯇꯞꯂꯝꯒꯅꯤ꯫ ꯍꯥꯏꯔꯤꯕꯁꯤꯡ ꯑꯁꯤ ꯏꯟꯗꯤꯌꯥꯗ ꯇꯤꯜꯂꯝꯕꯗꯒꯤ ꯑꯩꯈꯣꯏꯅ ꯉꯁꯤ ꯃꯥꯌꯣꯛꯅꯗ꯭ꯔꯤꯕꯅꯤ꯫ ꯃꯤꯁꯇꯔ ꯁ꯭ꯄꯤꯀꯔ ꯁꯥꯔ, ꯀꯨꯏꯔꯛꯄꯅ ꯃꯔꯝ ꯑꯣꯏꯗꯨꯅ ꯏꯃꯥ ꯏꯄꯥꯕꯨ ꯀꯥꯎꯊꯣꯛꯄ ꯍꯥꯏꯕꯁꯤ ꯃꯤꯑꯣꯏꯕꯒꯤ ꯍꯧꯅꯁꯥꯅꯤ꯫ ꯑꯗꯨꯒ ꯁꯄꯣꯔꯇꯔ ꯕꯦꯟꯁꯇ ꯐꯝꯕꯤꯔꯤꯕ ꯏꯆꯤꯟ ꯏꯅꯥꯎꯁꯤꯡꯕꯨꯁꯨ ꯑꯩꯅ ꯀꯔꯤꯅꯣ ꯍꯥꯏꯖꯅꯤꯡꯉꯤ, ꯃꯗꯨꯗꯤ ꯑꯍꯥꯡꯕ ꯑꯇꯤꯌꯥꯗ ꯃꯈꯣꯏꯅ ꯁꯄꯣꯔꯠ ꯇꯧꯔꯤꯕꯁꯤ ꯑꯍꯥꯡꯕ ꯑꯇꯤꯌꯥꯗ ꯇꯦꯟ ꯀꯥꯞꯄ ꯑꯣꯏꯅ ꯊꯣꯛꯀꯅꯤ꯫ ꯑꯃꯁꯨꯡ ꯍꯣꯏ, ꯃꯐꯝ ꯃꯇꯝ ꯀꯟꯗꯤꯁꯟ ꯂꯩ꯫ ꯍꯧꯖꯤꯛ ꯍꯧꯖꯤꯛ ꯃꯅꯤꯄꯨꯔꯒꯤ ꯑꯣꯏꯔꯤꯕ ꯁꯤꯆꯨꯋꯦꯁꯟ ꯑꯁꯤ ꯏꯟꯗꯤꯌꯥ ꯒꯚꯔꯟꯃꯦꯟꯠꯅ ꯔꯤꯖꯣꯜꯚ ꯄꯤꯐꯝ ꯊꯣꯛꯄꯅꯤ, ꯑꯗꯨꯕꯨ ꯍꯧꯖꯤꯛ ꯐꯥꯎꯕ ꯄꯤꯕ ꯉꯝꯗ꯭ꯔꯤ꯫ ꯃꯁꯤꯒꯤ ꯃꯔꯝꯗꯤ ꯀꯔꯤꯒꯤꯅꯣ ꯍꯥꯏꯕꯗ, ꯑꯩꯈꯣꯏꯒꯤ ꯏꯟꯗꯤꯌꯥ ꯑꯁꯤ ꯀꯤꯡꯗꯝ ꯑꯃ ꯅꯠꯇꯕꯅꯤꯅ, ꯀꯟꯇ꯭ꯔꯤ ꯑꯃꯅꯤꯅ, ꯅꯣꯡꯃ ꯅꯠꯇ꯭ꯔꯒ ꯅꯣꯡꯃꯗꯤ ꯑꯩꯈꯣꯏꯒꯤ ꯔꯤꯖꯜ ꯑꯁꯤ ꯄꯤꯔꯛꯀꯅꯤ꯫ ꯑꯩꯈꯣꯏ ꯋꯥꯔꯁꯨ ꯋꯥꯅ ꯃꯇꯝ ꯈꯔ ꯈꯥꯡꯃꯤꯟꯅꯁꯤ, ꯈꯥꯡꯕ ꯀꯜꯂꯒ ꯐꯝꯂꯦꯟ ꯀꯥꯏ꯫ ꯑꯃꯁꯨꯡ ꯃꯤꯁꯇꯔ ꯁ꯭ꯄꯤꯀꯔ ꯁꯥꯔ, ꯑꯩꯈꯣꯏꯒꯤ ꯃꯅꯤꯄꯨꯔ ꯑꯁꯤ ꯁ꯭ꯇꯦꯠ ꯑꯁꯤꯗ ꯍꯧꯖꯤꯛ ꯏꯔꯥꯡ, ꯃꯅꯤꯄꯨꯔ ꯈꯛꯇꯪ ꯏꯔꯥꯡ ꯊꯣꯛꯄ ꯅꯠꯇꯦ, ꯑꯇꯣꯞꯄ UP, Bihar ꯁ꯭ꯇꯦꯠ, ꯃꯍꯥꯔꯥꯁꯇ꯭ꯔ ꯑꯃꯁꯨꯡ ꯁꯥꯎꯠ ꯁꯥꯏꯠꯇꯁꯨ ꯃꯨꯁꯂꯤꯝ ꯏꯆꯤꯟ ꯏꯅꯥꯎꯁꯤꯡꯅ ꯑꯥꯂꯝ ꯃꯣꯍꯝꯃꯗ ꯍꯥꯏꯗꯨꯅ ꯏꯔꯥꯡ ꯊꯣꯛꯏ꯫ ꯍꯥꯏꯔꯤꯕꯁꯤ ꯏꯟꯗꯤꯌꯥ ꯒꯚꯔꯟꯃꯦꯟꯠꯅ ꯅꯣꯡꯃ ꯅꯠꯇ꯭ꯔꯒ ꯅꯣꯡꯃꯗꯤ ꯄ꯭ꯔꯣꯕ꯭ꯂꯦꯝ ꯑꯁꯤꯒꯤ ꯁꯣꯂꯨꯁꯟ ꯁꯣꯏꯗꯅ ꯄꯨꯊꯣꯔꯛꯀꯅꯤ꯫ ꯑꯃꯁꯨꯡ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕꯁꯤ ꯏꯟꯗꯤꯌꯥꯗ ꯇꯤꯜꯂꯨꯕꯅ ꯅꯠꯇꯦ꯫ ꯑꯄꯨꯟꯕ ꯁꯛꯇꯝ ꯀꯥꯏꯊꯔꯛꯂꯤꯕ ꯑꯁꯤꯗꯤ ꯑꯩꯈꯣꯏꯒꯤ ꯏꯊꯅꯤꯛ ꯀꯟꯐ꯭ꯂꯤꯛ ꯑꯃ, ꯏꯟꯇꯔꯅꯦꯜ ꯗꯤꯕꯤꯖꯟ ꯑꯃꯗꯤ ꯃꯤꯁꯒꯕꯔꯅꯦꯟꯁ ꯑꯃꯁꯨꯡ ꯀꯔꯞꯁꯟꯅꯅꯤ꯫ ꯏꯊꯅꯤꯛ ꯀꯟꯐ꯭ꯂꯤꯛ ꯍꯥꯏ ꯇꯥꯔꯒꯗꯤ ꯑꯩꯈꯣꯏ ꯍꯧꯖꯤꯛ ꯍꯧꯖꯤꯛ ꯑꯣꯏꯔꯤꯕ ꯀꯟꯐ꯭ꯂꯤꯛ ꯑꯁꯤꯅ ꯃꯅꯤꯄꯨꯔꯒꯤ ꯐꯤꯕꯝ ꯁꯤꯆꯨꯋꯦꯁꯟ ꯑꯁꯤ ꯑꯣꯏꯔꯛꯂꯤꯕꯅꯤ꯫ ꯑꯃꯁꯨꯡ ꯑꯩꯈꯣꯏꯒꯤ ꯏꯟꯇꯔꯅꯦꯜ ꯑꯣꯏꯕ ꯈꯨꯟꯅꯥꯏꯒꯤ ꯈꯦꯠꯅꯕ ꯑꯁꯤꯅ ꯍꯧꯖꯤꯛꯀꯤ ꯑꯩꯈꯣꯏ ꯑꯣꯏꯔꯛꯂꯤꯕ ꯐꯤꯕꯝ ꯁꯤꯆꯨꯋꯦꯁꯟ ꯑꯁꯤ ꯑꯣꯏꯔꯛꯄꯅꯤ꯫ ꯑꯃꯁꯨꯡ ꯃꯅꯤꯄꯨꯔꯗ ꯇꯥꯔꯤꯕ ꯀꯝꯃꯨꯅꯤꯇꯤ ꯄꯣꯄꯨꯂꯦꯁꯟ ꯍꯥꯏ ꯇꯥꯔꯒꯗꯤ ꯃꯩꯇꯩ, ꯅꯥꯒꯥ, ꯀꯨꯀꯤ, ꯖꯣ, ꯑꯦꯛꯁꯦꯇ꯭ꯔꯥ ꯑꯦꯛꯁꯦꯇ꯭ꯔꯥ ꯑꯁꯤꯅ ꯃꯅꯤꯄꯨꯔꯗ ꯃꯣꯏ ꯂꯩꯃꯤꯟꯅꯔꯤꯕ ꯈꯨꯟꯅꯥꯏ ꯑꯁꯤꯒꯤ ꯃꯔꯛꯇ ꯂꯩꯔꯤꯕ ꯔꯤꯁꯣꯔꯁꯦꯁ ꯑꯃꯗꯤ ꯄꯣꯂꯤꯇꯤꯀꯦꯜ ꯄꯥꯋꯔꯕꯨ ꯃꯨꯟꯅꯕꯒꯤ ꯋꯥ ꯑꯁꯤ ꯃꯅꯤꯄꯨꯔꯗ ꯅꯤꯡꯊꯧ ꯄꯥꯜꯂꯤꯉꯩ, ꯍꯥꯏꯗꯤ ꯄ꯭ꯔꯤꯟꯁꯂꯤ ꯁ꯭ꯇꯦꯠ ꯑꯣꯏꯔꯤꯉꯩ ꯃꯃꯥꯡꯅꯦꯕ, ꯏꯟꯗꯤꯌꯥꯗ ꯇꯤꯜꯂꯨꯕꯒꯤ ꯃꯇꯨꯡꯒꯤ ꯋꯥꯔꯤ ꯅꯠꯇꯦꯕ꯫ ꯑꯗꯨꯅ ꯃꯅꯤꯄꯨꯔꯗ ꯅꯤꯡꯊꯧ ꯄꯥꯜꯂꯤꯉꯩ, ꯍꯥꯏꯗꯤ ꯄ꯭ꯔꯤꯟꯁꯂꯤ ꯁ꯭ꯇꯦꯠ ꯑꯣꯏꯔꯤꯉꯩꯗ ꯅꯤꯡꯊꯧꯅ ꯌꯨꯅꯤꯐꯥꯏꯠ ꯑꯦꯗꯃꯤꯅꯤꯁꯇ꯭ꯔꯦꯁꯟ ꯍꯥꯏ ꯇꯥꯔꯒꯗꯤ ꯆꯤꯡ ꯑꯃꯁꯨꯡ ꯇꯝꯒ ꯄꯨꯟꯅ ꯑꯦꯗꯃꯤꯅꯤꯁꯇ꯭ꯔꯦꯁꯟ ꯃꯥꯟꯅꯕ ꯑꯗꯨ ꯆꯠꯊꯍꯧꯗꯦ꯫ ꯃꯗꯨꯅ ꯑꯩꯈꯣꯏ ꯌꯨꯅꯤꯇꯤ ꯋꯥꯠꯂꯛꯈꯤ꯫ ꯑꯃꯁꯨꯡ ꯁꯄꯣꯔꯇꯔ ꯕꯦꯟꯁꯇꯒꯤ ꯉꯁꯥꯏ ꯁ꯭ꯇꯦꯠꯃꯦꯟ ꯈꯔ ꯊꯝꯈꯤ, ꯃꯗꯨꯗꯤ ꯍꯤꯜ ꯑꯦꯔꯤꯌꯥꯁꯀ ꯑꯩꯈꯣꯏ ꯄ꯭ꯂꯦꯟꯗ ꯂꯩꯔꯤꯕ ꯃꯤꯆꯝꯁꯤꯡꯒ ꯍꯤꯜ ꯑꯦꯔꯤꯌꯥꯁꯄꯨ ꯏꯟꯗꯤꯌꯟ ꯒꯚꯔꯟꯃꯦꯟꯠꯅ ꯄ꯭ꯔꯣꯇꯦꯛ ꯇꯧꯏ꯫ ꯑꯩꯅ ꯍꯥꯏꯅꯤꯡꯂꯤꯕꯗꯤ ꯏꯟꯗꯤꯌꯟ ꯒꯚꯔꯟꯃꯦꯟꯠꯀꯤ ꯀꯟꯁꯇꯤꯇ꯭ꯌꯨꯁꯟꯅ ꯑꯥꯔꯇꯤꯀꯜ 371C ꯄꯤꯗꯨꯅ ꯑꯩꯈꯣꯏꯒꯤ ꯇ꯭ꯔꯥꯏꯕꯦꯜ ꯑꯦꯔꯤꯌꯥꯁꯄꯨ ꯁ꯭ꯄꯦꯁꯦꯜ ꯄ꯭ꯔꯣꯇꯦꯛꯁꯟ ꯄꯤꯈꯤ꯫ ꯃꯔꯝ ꯑꯗꯨꯅ ꯑꯩꯈꯣꯏꯒꯤ ꯆꯨꯝꯅ ꯂꯩꯔꯤꯕ ꯃꯦꯖꯣꯔꯤꯇꯤꯒ ꯃꯥꯏꯅꯣꯔꯤꯇꯤꯒ ꯌꯦꯡꯅꯔꯛꯄ ꯃꯇꯝꯗ ꯃꯥꯏꯅꯣꯔꯤꯇꯤꯗ ꯇ꯭ꯔꯥꯏꯕꯦꯜꯁꯤꯡ ꯑꯁꯤ ꯆꯟꯈ꯭ꯔꯦ꯫ ꯑꯗꯨꯅ ꯇ꯭ꯔꯥꯏꯕꯦꯜꯁꯤꯡ ꯑꯁꯤꯒꯤ ꯀꯥꯟꯅꯕ ꯑꯣꯏꯅ ꯃꯈꯣꯏ ꯁ꯭ꯄꯦꯁꯦꯜ ꯄ꯭ꯔꯣꯇꯦꯛꯁꯟ ꯏꯟꯗꯤꯌꯥꯒꯤ ꯀꯟꯁꯇꯤꯇ꯭ꯌꯨꯁꯟꯅ ꯄꯤꯈꯤꯕꯅꯦꯕ꯫ ꯑꯃꯁꯨꯡ ꯉꯁꯥꯏꯒꯤ ꯃꯤꯁꯒꯕꯔꯅꯦꯟꯁ ꯑꯃꯗꯤ ꯀꯔꯞꯁꯟꯒꯤꯗꯣ, ꯃꯤꯁꯒꯕꯔꯅꯦꯟꯁ ꯍꯥꯏꯗꯤ ꯑꯩꯈꯣꯏꯒꯤ ꯏꯟꯗꯤꯌꯥꯅ ꯁꯤꯁꯇꯦꯝ ꯑꯃ ꯁꯦꯝꯃ ꯁꯥꯗꯨꯅ ꯃꯅꯤꯄꯨꯔꯁꯤꯗ ꯆꯂꯥꯏꯔꯣ ꯍꯥꯏꯅ ꯄꯤꯔꯤꯕꯅꯤ꯫ ꯑꯗꯨꯕꯨ ꯂꯣꯀꯦꯜꯗ ꯂꯩꯔꯤꯕ ꯄꯣꯂꯤꯇꯤꯀꯦꯜ ꯂꯤꯗꯔꯁꯤꯡꯅ ꯈꯨꯟꯅꯥꯏꯒꯤ ꯃꯔꯛꯇ ꯂꯩꯔꯤꯕ ꯇ꯭ꯔꯁ ꯑꯁꯤ ꯉꯥꯛꯄ ꯉꯝꯃꯛꯇꯕꯗꯒꯤ ꯍꯥꯏꯔꯤꯕ ꯃꯤꯁꯒꯕꯔꯅꯦꯟꯁ ꯑꯁꯤ ꯊꯣꯛꯂꯛꯂꯤꯕꯅꯤ꯫ ꯑꯃꯁꯨꯡ ꯃꯈꯣꯏꯅ ꯄꯣꯂꯤꯇꯤꯀꯦꯜ ꯂꯤꯗꯔꯁꯤꯡꯅ ꯀꯔꯞꯁꯟ ꯋꯥꯡꯉꯛꯄꯗꯒꯤ ꯑꯩꯈꯣꯏꯒꯤ ꯃꯤꯁꯒꯕꯔꯅꯦꯟꯁ ꯊꯣꯛꯂꯛꯇꯨꯅ ꯃꯅꯤꯄꯨꯔꯒꯤ ꯑꯄꯨꯟꯕ ꯁꯛꯇꯝ ꯑꯁꯤ ꯀꯥꯏꯊꯔꯛꯂꯤꯕꯅꯤ꯫ Mister Speaker, sir, in the opinion of the House, ꯉꯁꯤꯒꯤ ꯍꯥꯏꯔꯤꯕ ꯇꯣꯄꯤꯛ ꯑꯁꯤ ꯑꯩꯅ ꯍꯥꯏꯖꯅꯤꯡꯂꯤꯕꯗꯤ ꯍꯥꯏꯔꯤꯕ ꯇꯣꯄꯤꯛ ꯑꯁꯤ ꯂꯥꯜꯂꯤ꯫ ꯑꯩ ꯏꯁꯥꯃꯛ ꯍꯥꯏꯔꯤꯕ ꯇꯣꯄꯤꯛ ꯑꯁꯤꯒꯤ ꯑꯣꯄꯣꯖ ꯑꯣꯏ, ꯑꯗꯨꯒ ꯑꯩꯅ ꯄꯜꯂꯤꯕꯁꯤꯡ ꯄꯣꯏꯟ ꯑꯁꯤꯕꯨ ꯄꯥꯁ ꯇꯧꯕꯤꯔꯣ ꯅꯤꯡꯁꯤꯡꯖꯔꯤ꯫ Thank you all. ꯃꯊꯪꯒꯤ ꯀꯝꯄꯤꯇꯤꯇꯔ ꯑꯁꯤ ꯇ꯭ꯔꯦꯖꯔꯤ ꯕꯦꯟꯆꯇꯒꯤꯅꯤ, ꯀꯣꯏꯖꯝ ꯅꯣꯗꯤ ꯁꯤꯡ꯫ ꯆꯨꯝꯕ꯭ꯔꯣ? ꯅꯪ ꯃꯤꯡꯁꯦ ꯆꯨꯝꯕ꯭ꯔꯥ? ꯆꯪꯁꯤꯟꯕꯤꯔꯛꯂꯣ꯫ Serial number 22. Hello. ꯑꯍꯥꯟꯕꯃꯛꯇꯗ ꯉꯁꯤꯒꯤ ꯏꯀꯥꯏ ꯈꯨꯝꯅꯕꯗ ꯃꯇꯤꯛ ꯆꯥꯔꯕ ꯃꯤꯁꯇꯔ ꯁ꯭ꯄꯤꯀꯔ, ꯊꯝꯃꯣ ꯌꯥꯔꯦ꯫ ꯁꯨꯃꯥꯏꯅ ꯉꯥꯡ ꯌꯥꯕ꯭ꯔꯥ? ꯑꯍꯥꯟꯕꯃꯛꯇꯗ ꯉꯁꯤꯒꯤ ꯏꯀꯥꯏ ꯈꯨꯝꯅꯕꯗ ꯃꯇꯤꯛ ꯆꯥꯔꯕ ꯃꯤꯁꯇꯔ ꯁ꯭ꯄꯤꯀꯔ ꯁꯔ ꯑꯃꯁꯨꯡ ꯗꯥꯏꯁꯇ ꯂꯦꯡꯁꯤꯟꯕꯤꯔꯤꯕ ꯖꯨꯔꯤ ꯃꯦꯝꯕꯔꯁꯤꯡꯕꯨ ꯏꯀꯣꯛ ꯅꯣꯟꯅ ꯈꯨꯔꯨꯝꯖꯔꯤ꯫ ꯉꯁꯤ ꯑꯩꯅ ꯋꯥ ꯉꯥꯡꯗ꯭ꯔꯤꯉꯩ ꯃꯃꯥꯡꯗ ꯑꯣꯄꯣꯖꯤꯁꯟ ꯑꯃꯁꯨꯡ ꯁꯄꯣꯔꯇꯔꯁꯤꯡꯗꯒꯤ ꯇꯣꯉꯥꯟ ꯇꯣꯉꯥꯟꯕ ꯋꯥꯐꯝ ꯀꯌꯥ ꯑꯃ ꯊꯝꯖꯈ꯭ꯔꯦ꯫ ꯃꯗꯨ ꯃꯈꯣꯏꯅ ꯃꯁꯤꯒꯤ ꯇꯣꯄꯤꯛꯁꯤꯗ ꯂꯩꯖꯕ ꯃꯣꯇꯤꯞꯁꯅꯤ ꯍꯥꯏꯅ ꯑꯩ ꯏꯀꯥꯏ ꯈꯨꯝꯅꯕ ꯎꯠꯆꯩ ꯑꯃꯁꯨꯡ ꯊꯥꯒꯠꯆꯩ꯫ ꯑꯗꯨꯕꯨ ꯑꯩꯁꯨ ꯉꯁꯤꯒꯤ ꯇꯣꯄꯤꯛ ꯑꯁꯤꯒꯤ ꯁꯄꯣꯔꯇꯔ ꯑꯃ ꯑꯣꯏꯅ ꯑꯩꯒꯤꯁꯨ ꯋꯥꯐꯝ ꯈꯔ ꯊꯝꯖꯒꯦ꯫ ꯃꯗꯨꯗꯤ ꯃꯅꯤꯄꯨꯔ ꯑꯁꯤ ꯊꯥꯏꯅꯒꯤ ꯃꯇꯝꯗꯒꯤ ꯍꯧꯔꯒ ꯃꯁꯥꯒꯤ ꯂꯩꯉꯥꯛ ꯉꯥꯛꯆꯔꯛꯄ ꯂꯩꯕꯥꯛ ꯑꯃ ꯑꯣꯏꯅ ꯑꯣꯏꯔꯛꯈꯤ꯫ ꯕ꯭ꯔꯤꯇꯤꯁꯅ ꯃꯅꯤꯄꯨꯔ ꯊꯥꯗꯣꯛꯈ꯭ꯔꯕ ꯃꯇꯨꯡ, ꯏꯪ ꯁꯣꯛ 1947ꯀꯤ ꯑꯥꯒꯁ ꯇꯥꯡ 14ꯒꯤ ꯑꯍꯤꯡꯗ ꯕ꯭ꯔꯤꯇꯤꯁꯅ ꯃꯅꯤꯄꯨꯔ ꯊꯥꯗꯣꯛꯈꯤ꯫ ꯃꯁꯤꯒꯤ ꯃꯇꯨꯡꯗꯒꯤꯗꯤ ꯃꯇꯝꯗꯨꯗ ꯄꯥꯜꯂꯝꯕ ꯃꯅꯤꯄꯨꯔꯒꯤ ꯅꯤꯡꯊꯧ ꯃꯍꯥꯔꯥꯖ ꯕꯨꯙꯆꯟꯗ꯭ꯔꯅ ꯃꯅꯤꯄꯨꯔꯕꯨ ꯑꯃꯨꯛ ꯍꯟꯅ ꯀꯟꯁꯇꯤꯇ꯭ꯌꯨꯁꯅꯦꯜ ꯃꯣꯅꯥꯔꯀꯤ ꯑꯣꯏꯅ ꯀꯟꯁꯇꯤꯇ꯭ꯌꯨꯁꯟ ꯁꯦꯝꯃꯒ ꯂꯩꯉꯥꯛ ꯉꯥꯛꯄ ꯍꯧꯔꯛꯈꯤ꯫ ꯊꯪꯅꯕ ꯆꯍꯤꯒꯤ ꯖꯨꯟ ꯊꯥꯗ ꯃꯅꯤꯄꯨꯔꯒꯤ ꯏꯍꯥꯟ ꯍꯥꯟꯕ ꯖꯦꯅꯔꯦꯜ ꯏꯂꯦꯛꯁꯟ ꯄꯥꯡꯊꯣꯛꯇꯨꯅ ꯃꯅꯤꯄꯨꯔ ꯃꯁꯥꯅ ꯃꯁꯥꯒꯤ ꯂꯩꯕꯥꯛ ꯉꯥꯛꯆꯔꯛꯈꯤ꯫ ꯑꯗꯨꯕꯨ ꯂꯥꯏꯕꯛ ꯊꯤꯕꯗꯤ ꯃꯊꯪꯒꯤ ꯊꯪꯅꯕ ꯆꯍꯤ ꯏꯪ ꯁꯣꯛ 1949ꯗ ꯚꯥꯔꯠ ꯁꯔꯀꯥꯔꯅ ꯅꯝꯊꯥꯛ ꯇꯧꯗꯨꯅ ꯃꯅꯤꯄꯨꯔꯒꯤ ꯃꯍꯥꯔꯥꯖ ꯕꯨꯙꯆꯟꯗ꯭ꯔꯕꯨ ꯋꯥ ꯇꯥꯅꯅꯕꯒꯤꯗꯃꯛꯇ ꯁꯤꯂꯣꯡꯗ ꯀꯧꯔꯒ ꯅꯝꯗꯨꯅ ꯍꯥꯎꯁ ꯑꯦꯔꯦꯁ ꯇꯧꯔꯒ ꯑꯦꯒ꯭ꯔꯤꯃꯦꯟ ꯑꯁꯤ ꯎꯄꯥꯏ ꯂꯩꯇ꯭ꯔꯕ ꯃꯍꯥꯔꯥꯖꯇ ꯁꯥꯏꯟ ꯇꯧꯍꯟꯈꯤ꯫ ꯃꯁꯤꯒꯤ ꯃꯔꯝ ꯑꯣꯏꯗꯨꯅ ꯉꯁꯤ ꯐꯥꯎꯕ ꯃꯅꯤꯄꯨꯔ ꯑꯁꯤ ꯚꯥꯔꯠꯀꯤ ꯃꯈꯥꯗ ꯃꯤꯈꯥ ꯄꯣꯟꯕꯒꯤ ꯃꯩꯔꯤꯅ ꯊꯃꯣꯏꯗ ꯆꯥꯛꯇꯨꯅ ꯉꯁꯤ ꯐꯥꯎꯕ ꯂꯩꯔꯛꯂꯤ꯫ ꯃꯅꯤꯄꯨꯔꯅ ꯚꯥꯔꯠꯇ ꯇꯤꯜꯂꯛꯄꯗꯒꯤ ꯑꯍꯣꯡꯕ ꯀꯌꯥ ꯑꯃ ꯂꯥꯛꯈ꯭ꯔꯦ ꯃꯅꯤꯄꯨꯔꯗ꯫ ꯑꯗꯨꯒ ꯃꯈꯣꯏꯒꯤ ꯄꯣꯂꯤꯇꯤꯀꯦꯜꯒꯤ ꯑꯣꯏꯕ, ꯁ꯭ꯇ꯭ꯔꯦꯇꯦꯖꯤꯛ, ꯑꯗꯨꯒ ꯏꯀꯣꯅꯣꯃꯤꯛ ꯑꯃꯁꯨꯡ ꯀꯜꯆꯔꯦꯜ ꯑꯥꯏꯗꯦꯟꯇꯤꯇꯤ ꯀꯌꯥ ꯑꯃꯗ ꯑꯃꯥꯡꯕ ꯀꯥꯏꯊꯔꯛꯄ ꯀꯌꯥ ꯑꯃ ꯂꯩꯈ꯭ꯔꯦ꯫ ꯃꯗꯨꯗ ꯑꯩꯈꯣꯏꯅ ꯃꯅꯤꯄꯨꯔꯅ ꯚꯥꯔꯠꯇ ꯍꯦꯛ ꯇꯤꯜꯂꯛꯄꯗꯒꯤ ꯊꯣꯛꯂꯛꯄ ꯀ꯭ꯔꯥꯏꯁꯤꯁꯁꯤꯡ ꯑꯗꯨꯒꯤ ꯃꯅꯨꯡꯗ ꯑꯐꯁꯄꯥ ꯄꯟꯕ ꯌꯥꯏ꯫ ꯉꯁꯥꯏꯁꯨ ꯑꯩꯈꯣꯏꯒꯤ ꯑꯣꯄꯣꯖꯤꯁꯟ ꯑꯃꯗꯤ ꯁꯄꯣꯔꯇꯔꯁꯤꯡꯒꯤ ꯃꯔꯛꯇꯒꯤ ꯑꯐꯁꯄꯥꯒꯤ ꯃꯔꯝꯗ ꯇꯣꯉꯥꯟ ꯇꯣꯉꯥꯟꯕ ꯚ꯭ꯌꯨ ꯀꯌꯥ ꯑꯃ ꯊꯝꯕꯤꯈ꯭ꯔꯦ꯫ ꯑꯁꯦꯡꯕꯗꯤ ꯑꯐꯁꯄꯥ ꯍꯥꯏꯕ ꯑꯦꯛ ꯑꯁꯤ ꯕ꯭ꯔꯤꯇꯤꯁꯅ ꯃꯅꯤꯄꯨꯔꯗ ꯂꯩꯔꯤꯉꯩ ꯃꯇꯝꯗ, ꯏꯟꯗꯤꯌꯥꯗ ꯕ꯭ꯔꯤꯇꯤꯁ ꯂꯩꯔꯤꯉꯩ ꯃꯇꯝꯗ ꯑꯩꯈꯣꯏꯒꯤ ꯃꯅꯤꯄꯨꯔꯤ ꯑꯃꯗꯤ ꯏꯟꯗꯤꯌꯥꯟꯁꯤꯡꯅ ꯃꯈꯣꯏꯒꯤ ꯃꯥꯌꯣꯛꯇ ꯅꯤꯡꯇꯝ ꯂꯥꯟꯅ ꯍꯧꯔꯛꯄ ꯑꯗꯨꯕꯨ ꯅꯝꯊꯅꯕ, ꯀꯟꯇ꯭ꯔꯣꯜ ꯇꯧꯅꯕ ꯊꯝꯈꯤꯕ ꯑꯦꯛ ꯑꯃꯅꯤ꯫ ꯃꯔꯝ ꯑꯁꯤꯅ ꯏꯟꯗꯤꯌꯥꯅ ꯀꯔꯤꯒꯤ ꯃꯔꯝꯒꯤꯗꯃꯛꯇ ꯍꯧꯖꯤꯛꯀꯤ ꯑꯐꯁꯄꯥ ꯑꯦꯛ ꯑꯁꯤ ꯑꯃꯨꯛ ꯍꯟꯅ ꯔꯤꯚꯥꯏꯚ ꯇꯧꯔꯒ ꯃꯅꯤꯄꯨꯔꯗ ꯄꯥꯟꯁꯤꯜꯂꯛꯂꯤꯕꯅꯣ ꯍꯥꯏꯕ ꯑꯁꯤ ꯃꯣꯏ ꯃꯅꯨꯡ ꯑꯣꯟꯕ ꯑꯥꯔꯊꯗꯤ ꯄꯨꯝꯅꯃꯛꯅ ꯈꯪꯅ ꯂꯩꯔꯕꯅꯤ꯫ ꯃꯁꯤ ꯃꯅꯤꯄꯨꯔꯅ ꯑꯃꯨꯛ ꯍꯟꯅ ꯃꯁꯥꯒꯤ ꯃꯅꯤꯡ ꯃꯈꯥ ꯇꯝꯅꯕꯒꯤꯗꯃꯛꯇ ꯂꯥꯟ ꯍꯧꯔꯛꯀꯅꯤ ꯍꯥꯏꯕ ꯑꯀꯤꯕ ꯑꯗꯨ ꯂꯩꯕꯒꯤꯗꯃꯛꯇ ꯏꯟꯗꯤꯌꯥꯅ ꯁ꯭ꯄꯦꯁꯦꯜ ꯄꯥꯋꯔ ꯑꯦꯛ ꯑꯁꯤꯕꯨ ꯏꯟꯗꯤꯌꯥꯒꯤ ꯑꯥꯔꯝ ꯐꯣꯔꯁꯦꯁꯁꯤꯡꯗ ꯄꯤꯗꯨꯅ ꯃꯅꯤꯄꯨꯔꯗ ꯄꯥꯟꯁꯤꯜꯂꯛꯂꯤꯕꯅꯤ꯫ ꯑꯗꯨꯒ ꯃꯁꯤꯒꯤ ꯃꯇꯨꯡꯗ ꯃꯁꯤꯗ ꯅꯠꯇꯦ, ꯏꯊꯤꯅꯤꯛ ꯀꯟꯐ꯭ꯂꯤꯛꯁꯤꯡ, ꯑꯩꯈꯣꯏ ꯆꯤꯡꯃꯤ ꯇꯝꯃꯤꯒꯤ ꯃꯔꯛꯇ ꯂꯩꯔꯛꯄ ꯅꯨꯡꯁꯤꯅꯕꯒꯤ ꯃꯔꯤ ꯑꯗꯨ, ꯃꯁꯤꯅ ꯃꯔꯝ ꯑꯣꯏꯔꯒ ꯏꯟꯗꯤꯌꯥꯗ ꯄꯨꯜꯂꯨꯕ ꯃꯈꯣꯏꯒꯤ ꯑꯦꯗꯃꯤꯅꯤꯁꯇ꯭ꯔꯦꯇꯤꯞ ꯑꯣꯏꯕ ꯇꯣꯉꯥꯟ ꯇꯣꯉꯥꯟꯕ ꯁ꯭ꯇ꯭ꯔꯦꯇꯦꯖꯤ ꯀꯌꯥ ꯑꯃ ꯃꯈꯣꯏꯅ ꯄꯥꯟꯁꯤꯜꯂꯛꯇꯨꯅ ꯇꯞꯅ ꯇꯞꯅ ꯃꯥꯡꯊꯔꯛꯂꯤ꯫ ꯅꯤꯡꯁꯤꯡꯕ ꯌꯥꯏ, ꯑꯗꯨꯉꯩ 1990ꯁꯀꯤ ꯃꯇꯝꯗ ꯑꯩꯈꯣꯏꯒꯤ ꯅꯥꯒꯥꯂꯦꯟ ꯁ꯭ꯇꯦꯠꯍꯨꯗ ꯐꯪꯕ ꯃꯇꯝꯗ ꯃꯅꯤꯄꯨꯔꯗ ꯂꯩꯕ ꯅꯥꯒꯥ ꯇꯥꯕ ꯂꯝꯁꯤꯡ ꯅꯥꯒꯥꯂꯦꯟꯗ ꯇꯤꯟꯒꯗꯕꯅꯤ ꯍꯥꯏꯅ ꯊꯣꯛꯈꯤꯕ ꯏꯔꯥꯡ ꯑꯗꯨ, ꯃꯗꯨ ꯀꯔꯤꯒꯨꯝꯕ ꯃꯅꯤꯄꯨꯔꯅ ꯏꯟꯗꯤꯄꯦꯟꯗꯦꯟ ꯑꯣꯏꯅ ꯂꯩꯔꯝꯕ ꯊꯣꯛꯂꯕꯗꯤ ꯃꯗꯨꯒꯤ ꯏꯔꯥꯡ ꯑꯗꯨꯗ ꯃꯅꯤꯄꯨꯔ ꯏꯔꯤꯂꯤꯚꯦꯟ ꯑꯣꯏꯔꯝꯒꯅꯤ, ꯃꯗꯨꯒ ꯃꯔꯤ ꯂꯩꯅꯔꯝꯗꯕ ꯌꯥꯏ꯫ ꯑꯗꯨꯒ ꯇꯣꯉꯥꯟ ꯇꯣꯉꯥꯟꯕ ꯋꯥꯐꯝꯁꯤꯡ ꯊꯝꯈꯤꯕꯒꯤ ꯃꯅꯨꯡꯗ ꯏꯟꯗꯤꯌꯥꯒ ꯃꯅꯤꯄꯨꯔꯒ ꯁꯥꯏꯟ ꯇꯧꯅꯈꯤꯕ ꯑꯦꯒ꯭ꯔꯤꯃꯦꯟ ꯑꯁꯤꯗ ꯑꯁꯤꯅ ꯑꯩꯈꯣꯏꯒꯤ ꯀꯩꯅꯣ, ꯑꯩꯈꯣꯏꯗ ꯀꯥꯟꯅꯕ ꯄꯤ ꯍꯥꯏꯕꯗꯤ ꯑꯩꯈꯣꯏꯒꯤ ꯗꯤꯐꯦꯟꯁ, ꯏꯀꯣꯅꯣꯃꯤꯛꯁꯤꯡꯗ ꯀꯥꯟꯅꯕ ꯄꯤ ꯍꯥꯏꯔꯤ꯫ ꯑꯗꯨꯕꯨ ꯉꯁꯥꯏ ꯃꯣꯏꯅ ꯄꯟꯕꯤꯈꯤꯕꯗ ꯗꯤꯐꯦꯟꯁ, ꯀꯝꯃ꯭ꯌꯨꯅꯤꯀꯦꯁꯟ, ꯑꯦꯛꯁꯇꯔꯅꯦꯜ ꯑꯦꯐꯤꯌꯔꯁ ꯍꯥꯏꯕꯁꯤꯗꯤ ꯍꯧꯖꯤꯛꯀꯤ ꯑꯦꯒ꯭ꯔꯤꯃꯦꯟ ꯑꯁꯤꯗ ꯄꯤꯈꯤꯕ ꯅꯠꯇꯦ꯫ ꯃꯁꯤꯗꯤ ꯏꯟꯗꯤꯌꯥ ꯑꯃꯁꯨꯡ ꯃꯅꯤꯄꯨꯔꯅ ꯕ꯭ꯔꯤꯇꯤꯁꯅ ꯃꯈꯥꯗ ꯂꯩꯔꯤꯉꯩ ꯏꯪ ꯁꯣꯛ 1947ꯀꯤ ꯑꯥꯒꯁ ꯇꯥꯡ 11 ꯑꯁꯤꯗ ꯏꯟꯁꯇ꯭ꯔꯨꯃꯦꯟ ꯑꯣꯐ ꯑꯦꯁꯦꯁꯟ ꯍꯥꯏꯕ ꯑꯦꯒ꯭ꯔꯤꯃꯦꯟꯗꯨꯗ ꯄꯤꯈꯤꯕ ꯑꯌꯥꯕ ꯉꯥꯛꯇꯅꯤ꯫ ꯃꯁꯤꯒꯤ ꯃꯇꯨꯡꯗ ꯍꯧꯖꯤꯛꯀꯤ ꯁꯕꯖꯦꯛ ꯑꯍꯨꯝ ꯑꯁꯤ ꯕ꯭ꯔꯤꯇꯤꯁ ꯏꯟꯗꯤꯌꯥ ꯑꯃꯗꯤ ꯀꯣꯟꯅ ꯅꯤꯡꯇꯝꯂꯕ ꯏꯟꯗꯤꯌꯥꯅ ꯃꯅꯤꯄꯨꯔꯗ ꯁꯄꯣꯔꯠ ꯇꯧꯔꯒ ꯃꯅꯤꯄꯨꯔꯅ ꯃꯅꯨꯡꯒꯤ ꯑꯣꯏꯕ ꯊꯕꯛ ꯊꯧꯔꯝꯗꯗꯤ ꯏꯟꯗꯤꯌꯥꯅ ꯃꯈꯨꯠ ꯊꯤꯡꯖꯤꯟꯕ ꯌꯥꯗꯕ ꯍꯥꯏꯅ ꯌꯥꯅꯈꯤꯕꯅꯤ꯫ ꯑꯗꯨꯒ ꯉꯁꯤ ꯉꯁꯤꯃꯛ ꯊꯣꯛꯂꯤꯕ ꯏꯊꯤꯅꯤꯛ ꯀꯟꯐ꯭ꯂꯤꯛ, ꯀꯨꯀꯤꯒ ꯃꯩꯇꯩꯒꯒꯤ ꯃꯔꯛꯇꯅꯤ ꯍꯥꯏꯔꯤꯕ ꯀꯟꯐ꯭ꯂꯤꯛ ꯑꯁꯤꯗꯁꯨ ꯑꯩꯈꯣꯏꯒꯤ ꯍꯧꯖꯤꯛ ꯄꯥꯜꯂꯤꯕ ꯃꯅꯤꯄꯨꯔꯒꯤ ꯀꯝꯃ꯭ꯌꯨꯅꯤꯇꯤꯁꯤꯡꯒꯤ ꯃꯔꯛꯇ, ꯃꯤꯌꯥꯝꯒꯤ ꯃꯔꯛꯇ ꯌꯦꯡꯊꯤꯅꯕ, ꯅꯨꯡꯁꯤꯅꯗꯕ ꯑꯃꯗꯤ ꯃꯔꯤ ꯂꯥꯞꯊꯣꯛꯅꯕꯒꯤ ꯑꯆꯧꯕ ꯃꯔꯝ ꯑꯃ ꯑꯣꯏꯔꯤ꯫ ꯑꯗꯨꯒ ꯈ꯭ꯋꯥꯏꯗꯒꯤ ꯃꯔꯨꯑꯣꯏꯕ ꯑꯃꯅ ꯃꯅꯤꯄꯨꯔꯒꯤ ꯍꯧꯖꯤꯛꯀꯤ ꯏꯟꯇꯤꯒ꯭ꯔꯦꯁꯟ ꯍꯥꯟꯅꯒꯤ ꯂꯩꯔꯝꯕ ꯑꯗꯨꯗꯒꯤ ꯇꯣꯟ ꯀꯥꯏꯊꯔꯛꯂꯤ꯫ ꯉꯁꯥꯏ ꯑꯣꯄꯣꯖꯤꯁꯟꯗꯒꯤ ꯊꯝꯈꯤꯕ ꯑꯟꯗꯃꯥꯟ ꯅꯤꯀꯣꯕꯥꯔꯒꯤ ꯂꯝ ꯑꯃ ꯃꯅꯤꯄꯨꯔꯤꯁꯤꯡꯗ ꯄꯤ ꯍꯥꯏꯕ ꯑꯗꯨ, ꯑꯟꯗꯃꯥꯟ ꯅꯤꯀꯣꯕꯥꯔ ꯍꯥꯏꯁꯤ ꯑꯁꯦꯡꯕꯃꯛꯀꯤꯗꯤ ꯍꯥꯟꯅ ꯕꯔꯃꯥꯒꯤ ꯂꯝꯅꯤ꯫ ꯃꯁꯤ ꯑꯩꯈꯣꯏꯒꯤ ꯃꯅꯤꯄꯨꯔꯒꯤ ꯍꯥꯟꯅꯒꯤ ꯑꯣꯏꯖꯔꯝꯕ ꯀꯕꯣ ꯚꯦꯂꯤ ꯑꯁꯤ ꯕꯔꯃꯥꯗ ꯄꯤꯊꯣꯛꯑꯒ ꯍꯧꯖꯤꯛꯀꯤ ꯑꯟꯗꯃꯥꯟ ꯅꯤꯀꯣꯕꯥꯔ ꯑꯁꯤꯒ ꯑꯣꯟꯊꯣꯛꯅꯔꯛꯄꯅꯤ꯫ ꯃꯔꯝ ꯑꯁꯤꯅ ꯇꯁꯦꯡꯅꯃꯛꯀꯤꯗꯤ ꯀꯕꯣ ꯚꯦꯂꯤ ꯑꯁꯤ ꯄꯤꯊꯣꯛꯑꯝꯗꯕ ꯇꯥꯔꯕꯗꯤ ꯀꯕꯣ ꯚꯦꯂꯤꯃꯛꯁꯨ ꯑꯩꯈꯣꯏꯒꯤ ꯂꯝ ꯑꯣꯏꯗꯨꯅ ꯂꯩꯖꯔꯝꯒꯗꯕꯅꯤ꯫ ꯃꯁꯤꯅ ꯀꯕꯣ ꯚꯦꯂꯤꯒꯤ ꯆꯥꯎꯔꯕ ꯂꯝ ꯑꯁꯤꯕꯨ ꯑꯟꯗꯃꯥꯟ ꯅꯤꯀꯣꯕꯥꯔꯒꯤ ꯄꯤꯛꯂꯕ ꯈꯨꯖꯤꯟ ꯃꯃꯥꯏꯃꯨꯛꯀꯤ ꯂꯝ ꯑꯗꯨꯒ ꯁꯤꯟꯅꯕ ꯌꯥꯔꯕ꯭ꯔꯥ ꯍꯥꯏꯕꯁꯤꯅꯤ꯫ ꯇꯣꯉꯥꯟ ꯇꯣꯉꯥꯟꯕ ꯋꯥꯐꯝ ꯄꯨꯊꯣꯛꯂꯛꯂꯕꯗꯤ ꯍꯧꯖꯤꯛꯀꯤ ꯇꯣꯄꯤꯛ ꯑꯁꯤꯕꯨ ꯁꯄꯣꯔꯠ ꯇꯧꯅꯕ ꯋꯥꯐꯝ ꯀꯌꯥ ꯑꯃ ꯂꯩꯈ꯭ꯔꯦ꯫ ꯑꯩꯈꯣꯏꯒꯤ ꯑꯗꯨꯃꯛ ꯑꯣꯏꯔꯕꯁꯨ ꯑꯩꯈꯣꯏꯒꯤ ꯏꯟꯗꯤꯌꯥꯗ ꯇꯤꯜꯂꯨꯕꯗꯒꯤ ꯀꯥꯟꯅꯕ ꯁꯨꯡꯐꯪ ꯐꯪꯗ꯭ꯔꯦ ꯍꯥꯏꯔꯕꯗꯤ ꯃꯗꯨ ꯑꯩ ꯑꯔꯥꯟꯕ ꯑꯣꯏꯅ ꯂꯧꯖꯒꯅꯤ꯫ ꯑꯗꯨꯕꯨ ꯀꯥꯟꯅꯕ ꯐꯪꯂꯤꯕ ꯑꯁꯤꯗꯤ ꯑꯩꯈꯣꯏꯅ ꯃꯥꯡꯖꯔꯤꯕ ꯑꯁꯤꯒꯤ ꯁꯔꯨꯛ 100ꯒꯤ 5 ꯐꯥꯎꯕ ꯌꯧꯔꯣꯏ ꯍꯥꯏꯕ ꯌꯥꯏ꯫ ꯃꯔꯝ ꯑꯁꯤꯅ ꯉꯁꯤꯒꯤ ꯇꯣꯄꯤꯛ ꯑꯁꯤꯒꯤ ꯁꯄꯣꯔꯠ ꯇꯧꯕꯤꯅꯕ ꯃꯤꯁꯇꯔ ꯁ꯭ꯄꯤꯀꯔꯒꯤ ꯄꯨꯛꯅꯤꯡꯕꯨ ꯆꯤꯡꯁꯤꯟꯗꯨꯅ ꯍꯧꯖꯤꯛꯀꯤ ꯇꯣꯄꯤꯛ ꯑꯁꯤ ꯍꯥꯎꯁ ꯑꯁꯤꯗꯒꯤ ꯄꯥꯁ ꯇꯧꯕꯤꯅꯕ ꯍꯥꯏꯅ ꯅꯤꯡꯁꯤꯡꯖꯔꯤ꯫ ꯊꯥꯒꯠꯆꯔꯤ꯫ ꯃꯊꯪꯗ ꯀꯧꯁꯤꯟꯖꯔꯤ ꯗꯦꯕꯤꯠ ꯃꯥꯏꯔꯦꯝꯕꯝ, ꯁꯦꯔꯤꯌꯦꯜ ꯅꯝꯕꯔ 23꯫ ꯑꯍꯥꯟꯕꯃꯛꯇꯗ ꯏꯀꯥꯏ ꯈꯨꯝꯅꯖꯔꯤꯕ ꯃꯤꯁꯇꯔ ꯁ꯭ꯄꯤꯀꯔ, ꯖꯨꯔꯤ ꯃꯦꯝꯕꯔꯁ ꯑꯃꯗꯤ ꯑꯣꯄꯣꯖꯔ ꯕꯦꯟꯁꯇ ꯐꯝꯕꯤꯔꯤꯕ, ꯁꯄꯣꯔꯇꯔ ꯕꯦꯟꯁꯇ ꯐꯝꯕꯤꯔꯤꯕ ꯏꯆꯤꯟ ꯏꯅꯥꯎꯁꯤꯡꯕꯨ ꯑꯍꯥꯟꯕꯃꯛꯇꯗ ꯏꯀꯥꯏ ꯈꯨꯝꯅꯖ ꯎꯠꯆꯔꯤ꯫ ꯑꯩ ꯏꯁꯥꯃꯛ ꯁꯄꯣꯔꯇꯔ ꯑꯃ ꯑꯣꯏꯅ ꯉꯁꯤ ꯍꯥꯎꯁꯅ ꯊꯝꯕꯤꯔꯤꯕ ꯇꯣꯄꯤꯛ, ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕꯁꯤ ꯏꯟꯗꯤꯌꯥꯗ ꯇꯤꯜꯂꯨꯕꯗꯒꯤꯅꯤ꯫ ꯃꯁꯤꯒꯤ ꯇꯣꯄꯤꯛ ꯑꯁꯤ ꯑꯩ ꯏꯁꯥꯃꯛ ꯁꯄꯣꯔꯠ ꯇꯧꯖꯩ꯫ ꯃꯁꯤꯒꯤ ꯑꯣꯏꯕ ꯋꯥꯐꯝ ꯈꯔ ꯊꯝꯖꯒꯦ꯫ ꯑꯩꯈꯣꯏ ꯃꯅꯤꯄꯨꯔꯒꯤ ꯄꯨꯋꯥꯔꯤ ꯍꯟꯀꯠ ꯌꯦꯡꯕꯗ ꯏꯪ ꯁꯣꯛ 1948, ꯏꯪ ꯁꯣꯛ 1948ꯗ ꯏꯅꯤꯡꯊꯧ ꯕꯨꯙꯆꯟꯗ꯭ꯔꯕꯨ ꯁꯤꯂꯣꯡꯗ ꯀꯧꯗꯨꯅ ꯃꯦꯖꯔ ꯑꯦꯒ꯭ꯔꯤꯃꯦꯟ ꯁꯥꯏꯟ ꯇꯧꯍꯟꯈꯤ꯫ ꯃꯗꯨꯒꯤ ꯃꯇꯨꯡ ꯏꯪ ꯀꯨꯝꯖꯥ, ꯆꯍꯤꯗꯨꯒꯤ, ꯍꯥꯏꯕꯗꯤ ꯏꯪ ꯁꯣꯛ 1948ꯒꯤ ꯑꯣꯛꯇꯣꯕꯔ 15ꯗ, ꯑꯣꯛꯇꯣꯕꯔ 15ꯗ, ꯑꯣꯛꯇꯣꯕꯔ 15ꯗ ꯃꯅꯤꯄꯨꯔꯕꯨ ꯚꯥꯔꯠ ꯏꯟꯗꯤꯌꯥꯗ ꯇꯤꯜꯂꯤ ꯍꯥꯏꯅ ꯂꯥꯎꯊꯣꯛꯈꯤ꯫ ꯃꯗꯨꯒꯤ ꯃꯇꯨꯡ ꯃꯅꯤꯄꯨꯔꯗ ꯀꯥꯏꯊꯕ, ꯍꯥꯏꯗꯤ, ꯏꯪ ꯁꯣꯛ 1958ꯗ Armed Force Special Power Act ꯊꯝꯖꯤꯜꯂꯛꯇꯨꯅ ꯃꯔꯥꯜ ꯂꯩꯖꯗꯕ ꯃꯤꯑꯣꯏ ꯀꯌꯥꯕꯨ ꯍꯥꯠꯄꯤꯕ, ꯑꯣꯠ ꯅꯩꯔꯒ ꯐꯥꯖꯤꯟꯗꯨꯅ ꯊꯝꯕ, ꯑꯗꯨꯒꯨꯝꯕ ꯌꯥꯝ ꯆꯠꯊꯔꯛꯈꯤ꯫ ꯑꯗꯨꯕꯨ ꯉꯁꯤ ꯐꯥꯎꯕ ꯀꯅꯥꯝꯇ, ꯍꯥꯏꯕꯗꯤ ꯏꯟꯗꯤꯌꯥ ꯂꯩꯉꯥꯛꯅ ꯊꯑꯣꯏꯕꯤꯗꯦ꯫ ꯃꯁꯤꯒꯤ ꯃꯇꯨꯡ ꯍꯧꯖꯤꯛ ꯍꯧꯖꯤꯛ ꯊꯣꯛꯂꯤꯕ ꯍꯧꯖꯤꯛ ꯍꯧꯖꯤꯛ ꯊꯣꯛꯂꯤꯕ ꯃꯩꯇꯩ ꯀꯨꯀꯤ ꯀꯟꯐ꯭ꯂꯤꯛ ꯑꯁꯤꯗꯁꯨ ꯏꯟꯗꯤꯌꯥ ꯂꯩꯉꯥꯛꯅ ꯀꯅꯥꯝꯇ ꯌꯦꯡꯁꯤꯟꯗꯦ꯫ ꯑꯗꯨꯕꯨ ꯃꯁꯤ ꯍꯥꯏꯔ ꯇꯦꯟꯁꯤꯟꯖꯒꯦ꯫ ꯑꯣꯔꯒꯅꯥꯏꯖꯔꯁꯤꯡꯗꯒꯤ ꯈꯪꯍꯟꯕꯤꯔꯛꯄꯒꯤ ꯃꯇꯨꯡ ꯏꯟꯅ ꯑꯩꯈꯣꯏ ꯄꯨꯡ 1ꯗ ꯂꯟꯆ ꯕ꯭ꯔꯦꯛ ꯂꯩꯖꯒꯅꯤ꯫ ꯁꯤꯒꯤ ꯃꯔꯛꯁꯤꯗ ꯑꯩꯈꯣꯏ ꯑꯣꯄꯣꯖꯤꯁꯟ ꯕꯦꯟꯆꯇꯒꯤ ꯑꯃꯈꯛ ꯀꯧꯈꯠꯆꯒꯦ, ꯍꯣꯝꯗ꯭ꯔꯥꯝ ꯖꯣꯏꯃꯂꯥ ꯗꯦꯕꯤ, ꯁꯦꯔꯤꯌꯦꯜ ꯅꯝꯕꯔ 27꯫ 27꯫ ꯃꯤꯁꯇꯔ ꯁ꯭ꯄꯤꯀꯔ ꯁꯥꯔꯗꯒꯤ ꯑꯌꯥꯕ ꯂꯧꯖꯔꯒ, ꯉꯁꯤ ꯍꯥꯎꯁꯇ ꯊꯝꯂꯤꯕ ꯃꯣꯁꯟ, ꯍꯥꯏꯕꯗꯤ ꯉꯁꯤꯒꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕ ꯑꯁꯤ ꯏꯟꯗꯤꯌꯥꯗ ꯇꯤꯜꯂꯨꯕꯗꯒꯤꯅꯤ ꯍꯥꯏꯕ ꯃꯣꯁꯟ ꯑꯁꯤ ꯑꯩ ꯏꯁꯥꯃꯛꯅ ꯊꯋꯥꯏ ꯍꯛꯆꯥꯡ ꯌꯥꯎꯅ ꯌꯥꯅꯤꯡꯗꯦ꯫ ꯃꯤꯁꯇꯔ ꯁ꯭ꯄꯤꯀꯔ ꯁꯔꯒꯤ ꯃꯐꯝꯗ ꯑꯩꯅ ꯌꯥꯅꯤꯡꯗꯕꯒꯤ ꯋꯥꯐꯝ ꯈꯔ ꯊꯝꯖꯒꯦ꯫ ꯃꯁꯤ ꯊꯝꯗ꯭ꯔꯤꯉꯩꯒꯤ ꯃꯃꯥꯡꯗ, ꯃꯤꯁꯇꯔ ꯁ꯭ꯄꯤꯀꯔ ꯁꯔ, ꯑꯩ ꯋꯥꯐꯝ ꯈꯔ ꯅꯤꯡꯁꯤꯡꯖꯔꯝꯒꯦ꯫ ꯒꯣꯚꯔꯟꯃꯦꯟꯠ ꯁ꯭ꯀꯨꯜꯗ ꯁ꯭ꯃꯥꯔꯠ ꯀ꯭ꯂꯥꯁ, ꯁ꯭ꯃꯥꯔꯠ TV ꯊꯝꯃꯦ ꯍꯥꯏꯕꯁꯤ ꯈꯨꯗꯝ ꯆꯥꯡꯗꯝꯒ ꯂꯣꯏꯅꯅ ꯍꯥꯏꯖꯔꯝꯕꯅꯤ꯫ ꯃꯁꯤꯒꯤ ꯃꯔꯝꯗ ꯌꯦꯠꯂꯛꯄ ꯑꯗꯨ ꯏꯀꯥꯏꯅꯤꯡꯉꯥꯏꯅꯤ꯫ ꯑꯗꯨꯒꯤꯁꯨ ꯃꯊꯛꯇ, ꯆꯨꯝꯃꯤ, ꯃꯅꯤꯄꯨꯔꯗ ꯔꯤꯁꯣꯔꯁꯦꯁ ꯀꯌꯥ ꯂꯩ꯫ ꯇꯧꯏꯒꯨꯝꯕꯁꯨꯡ ꯃꯅꯤꯄꯨꯔꯗ ꯐꯪꯂꯤꯕ ꯔꯤꯁꯣꯔꯁꯦꯁꯁꯤꯡ ꯑꯁꯤ ꯑꯇꯣꯞꯄ ꯂꯝꯗꯝ, ꯍꯥꯏꯕꯗꯤ ꯖꯔꯈꯟ, ꯋꯦꯁ ꯕꯦꯡꯒꯥꯜ, ꯃꯈꯣꯏꯒ ꯌꯦꯡꯅꯔꯨꯕ ꯃꯇꯝꯗ ꯆꯥꯡ ꯌꯥꯝꯅ ꯅꯦꯝꯃꯤ꯫ ꯃꯁꯤꯅ ꯃꯔꯝ ꯑꯣꯏꯗꯨꯅ ꯀꯔꯈꯅꯥ ꯁꯥꯒꯠꯂꯛꯄ ꯃꯇꯝꯗ ꯁꯥꯒꯠꯄꯗ ꯆꯪꯕ ꯄꯩꯁꯥꯗꯨꯗꯒꯤ ꯄꯨꯊꯣꯔꯛꯄꯗ ꯆꯪꯕ ꯄꯩꯁꯥ ꯑꯗꯨꯅ ꯅꯦꯝꯕꯅ ꯃꯔꯝ ꯑꯣꯏꯗꯨꯅ ꯏꯟꯗꯤꯌꯥ ꯂꯩꯉꯥꯛꯅ ꯀꯔꯈꯅꯥ ꯁꯥꯒꯠꯇꯕꯅꯤ꯫ ꯋꯥꯐꯝ ꯑꯁꯤ ꯊꯝꯖꯔꯒ, ꯃꯤꯁꯇꯔ ꯁ꯭ꯄꯤꯀꯔ ꯁꯔ, ꯑꯩꯒꯤ ꯄꯣꯏꯟꯠꯁꯤꯡ ꯑꯗꯨ ꯊꯝꯖꯔꯛꯂꯒꯦ꯫ ꯑꯩꯈꯣꯏꯅ ꯃꯅꯤꯄꯨꯔꯒꯤ ꯁꯔꯀꯥꯔꯗ, ꯃꯅꯤꯄꯨꯔꯒꯤ ꯄꯨꯋꯥꯔꯤꯗꯒꯤ ꯍꯧꯔꯁꯤ꯫ ꯃꯅꯤꯄꯨꯔ ꯑꯁꯤ ꯃꯇꯝ ꯑꯃꯗ ꯆꯥꯎꯊꯣꯛꯆꯅꯤꯡꯉꯥꯏ ꯑꯣꯏꯅ ꯅꯤꯡꯊꯧ ꯄꯥꯟꯕ ꯂꯩꯕꯥꯛ ꯑꯃ ꯑꯣꯏꯔꯝꯃꯤ꯫ 33 CEꯗꯒꯤ ꯅꯤꯡꯊꯧ ꯄꯥꯈꯪꯕꯗꯒꯤ ꯍꯧꯅ ꯅꯤꯡꯊꯧ ꯀꯌꯥꯅ ꯁꯥꯁꯟ ꯇꯧꯔꯝꯃꯤ, ꯃꯗꯨꯗꯤ ꯃꯍꯥꯔꯥꯖꯥ ꯕꯣꯙꯨꯆꯟꯗ꯭ꯔ ꯐꯥꯎꯕ꯫ ꯏꯪ 1947ꯀꯤ ꯑꯒꯁꯀꯤ ꯇꯥꯡ 11ꯗ ꯃꯍꯥꯔꯥꯖꯥꯅ Instruction of Accession with India for Defence, Foreign Affairs ꯑꯃꯗꯤ ꯀꯝꯃ꯭ꯌꯨꯅꯤꯀꯦꯁꯟꯕꯨ ꯈꯨꯌꯦꯛ ꯄꯤꯅꯈꯤ꯫ ꯇꯧꯏꯒꯨꯝꯕꯁꯨꯡ ꯃꯅꯤꯄꯨꯔꯅ ꯃꯁꯥꯒꯤ ꯑꯣꯏꯕ ꯑꯦꯁꯦꯝꯕ꯭ꯂꯤꯗꯤ ꯂꯩꯈꯤ꯫ ꯑꯔꯣꯏꯕꯗ ꯏꯪ 1949ꯒꯤ ꯁꯦꯞꯇꯦꯝꯕꯔꯒꯤ ꯇꯥꯡ 21ꯗ ꯁꯤꯂꯣꯡꯗ ꯃꯍꯥꯔꯥꯖꯥꯅ ꯃꯔꯖꯔ ꯑꯦꯒ꯭ꯔꯤꯃꯦꯟꯠ ꯁꯥꯏꯟ ꯇꯧꯈꯤ꯫ ꯑꯔꯣꯏꯕꯗ ꯏꯪ 1949ꯒꯤ ꯑꯣꯛꯇꯣꯕꯔꯒꯤ ꯇꯥꯡ 15ꯗ ꯃꯅꯤꯄꯨꯔ ꯑꯁꯤ ꯑꯣꯐꯤꯁꯤꯌꯦꯜ ꯑꯣꯏꯅ ꯏꯟꯗꯤꯌꯥꯒꯤ ꯁꯔꯨꯛ ꯑꯃ ꯑꯣꯏꯈꯤ꯫ ꯆꯨꯝꯃꯤ, ꯑꯦꯒ꯭ꯔꯤꯃꯦꯟꯠ ꯑꯁꯤ ꯀꯟꯇ꯭ꯔꯣꯚꯔꯁꯤꯌꯦꯜ, ꯍꯥꯏꯕꯗꯤ ꯆꯌꯦꯠꯅꯕ ꯈꯔ ꯂꯩꯈꯤ꯫ ꯃꯁꯤꯃꯛꯅ ꯉꯁꯤ ꯃꯅꯤꯄꯨꯔꯗ ꯊꯣꯛꯂꯤꯕ ꯀ꯭ꯔꯥꯏꯁꯤꯁ ꯑꯁꯤꯒꯤ ꯃꯔꯥꯜ ꯃꯁꯤ ꯈꯛꯇꯗ ꯁꯤꯕ ꯑꯁꯤ ꯂꯥꯟꯅ ꯂꯧꯐꯝ ꯊꯣꯛꯏ ꯑꯃꯁꯨꯡ ꯑꯔꯥꯟꯕ ꯋꯥꯐꯝꯅꯤ꯫ ꯇꯁꯦꯡꯅꯃꯛ ꯃꯅꯤꯄꯨꯔꯒꯤ ꯀ꯭ꯔꯥꯏꯁꯤꯁ ꯑꯁꯤ ꯌꯥꯝꯅ ꯂꯨꯕ ꯃꯔꯨꯁꯤꯡ ꯂꯩ꯫ ꯑꯍꯥꯟꯕꯗ ꯏꯊꯅꯤꯛ ꯇꯦꯟꯁꯟ꯫ ꯃꯩꯇꯩ ꯑꯃꯁꯨꯡ ꯇ꯭ꯔꯥꯏꯕꯦꯜ ꯀꯝꯃ꯭ꯌꯨꯅꯤꯇꯤꯁꯤꯡꯒꯤ ꯃꯔꯛꯇ ꯂꯩꯔꯤꯕ ꯑꯈꯟꯅꯕ ꯂꯝ ꯑꯃꯁꯨꯡ ꯔꯥꯖꯅꯤꯇꯤꯒꯤ ꯍꯛꯁꯤꯡꯒꯤ ꯃꯇꯥꯡꯗ ꯂꯩꯔꯤꯕ ꯈꯦꯠꯅꯕꯁꯤꯡ ꯑꯁꯤ ꯊꯥꯏꯅꯗꯒꯤ ꯍꯧꯅ ꯂꯩꯔꯛꯂꯕꯅꯤ꯫ ꯈꯨꯗꯝ ꯑꯣꯏꯅ ꯍꯥꯏꯔꯕꯗ, ꯂꯝꯗꯝ ꯑꯁꯤ ꯆꯤꯡ ꯇꯝ ꯑꯅꯤ ꯆꯤꯡ ꯇꯝ ꯈꯥꯏꯗꯣꯛꯇꯨꯅ ꯂꯩꯔꯛꯄ ꯑꯁꯤ ꯕ꯭ꯔꯤꯇꯤꯁꯅ ꯁꯥꯁꯟ ꯇꯧꯕ ꯃꯇꯝꯗ ꯐꯥꯎꯕ ꯆꯤꯡ ꯇꯝ ꯑꯅꯤ ꯇꯣꯉꯥꯟꯅ ꯁꯥꯁꯟ ꯇꯧꯔꯝꯃꯤ꯫ ꯍꯥꯏꯔꯤꯕ ꯗꯤꯕꯤꯖꯟꯁꯤꯡ ꯑꯁꯤ ꯏꯪ 1949ꯒꯤ ꯃꯃꯥꯡꯗꯒꯤ ꯂꯩꯔꯛꯂꯕꯅꯤ꯫ ꯑꯅꯤꯁꯨꯕꯗ, ꯃꯤꯁꯇꯔ ꯁ꯭ꯄꯤꯀꯔ ꯁꯔ, ꯃꯅꯤꯄꯨꯔ ꯑꯁꯤ ꯃ꯭ꯌꯥꯟꯃꯥꯔꯒ ꯄꯣꯔꯁ ꯕꯣꯔꯗꯔ ꯑꯃ ꯁꯤꯌꯔ ꯇꯧꯏ꯫ ꯃꯔꯝ ꯑꯁꯤꯅ ꯔꯤꯐ꯭ꯌꯨꯖꯤꯁꯤꯡ, ꯏꯂꯤꯒꯦꯜ ꯃꯥꯏꯒ꯭ꯔꯦꯟꯠꯁꯤꯡ ꯑꯃꯁꯨꯡ ꯈꯨꯠꯂꯥꯏ ꯄꯥꯏꯕ ꯀꯥꯡꯂꯨꯞꯁꯤꯡ ꯂꯥꯟꯊꯣꯛ ꯂꯥꯟꯁꯤꯟ ꯇꯧꯏ꯫ ꯃꯔꯝ ꯑꯁꯤꯅ ꯗꯦꯃꯣꯒ꯭ꯔꯥꯐꯤꯛ ꯕꯦꯂꯦꯟꯁꯇ ꯑꯀꯥꯏꯕ ꯄꯤꯔꯛꯏ, ꯂꯣꯏꯅ ꯂꯣꯏꯅꯅ ꯏꯟꯁꯤꯀ꯭ꯌꯨꯔꯤꯇꯤꯁꯤꯡ ꯁꯦꯝꯒꯠꯂꯛꯏ꯫ ꯑꯗꯨꯅ ꯃꯤꯁꯇꯔ ꯁ꯭ꯄꯤꯀꯔ ꯁꯔ, ꯊꯣꯛꯂꯤꯕ ꯀ꯭ꯔꯥꯏꯁꯤꯁꯁꯤꯡ ꯑꯁꯤ ꯏꯟꯗꯤꯌꯥꯗ ꯇꯤꯜꯂꯨꯕꯗꯒꯤ ꯅꯠꯇꯦ, ꯖꯤꯑꯣꯒ꯭ꯔꯥꯐꯤꯅ ꯃꯔꯝ ꯑꯣꯏꯗꯨꯅ ꯊꯣꯛꯍꯟꯕꯅꯤ꯫ ꯑꯍꯨꯝꯁꯨꯕꯗ, ꯃꯤꯁꯇꯔ ꯁ꯭ꯄꯤꯀꯔ ꯁꯔ, ꯏꯟꯁꯔꯖꯦꯟꯁꯤ ꯑꯃꯗꯤ ꯑꯐꯁꯄꯥ꯫ ꯏꯪ 1960ꯗꯒꯤ ꯍꯧꯅ ꯈꯨꯠꯂꯥꯏ ꯄꯥꯏꯕꯁꯤꯡꯅ ꯇꯣꯉꯥꯟꯅ ꯂꯩꯅꯕꯒꯤꯗꯃꯛꯇ ꯗꯤꯃꯥꯟ ꯀꯌꯥ ꯇꯧꯈꯤ꯫ ꯃꯁꯤꯅ ꯍꯤꯡꯁꯥ ꯌꯥꯎꯕ ꯑꯀꯤ ꯇꯨꯖꯨꯡꯕ ꯊꯧꯗꯣꯛ ꯊꯧꯑꯣꯡ ꯀꯌꯥ ꯊꯣꯛꯍꯟꯈꯤ꯫ ꯃꯤꯁꯇꯔ ꯁ꯭ꯄꯤꯀꯔ ꯁꯔ, ꯃꯁꯤ ꯀꯟꯇ꯭ꯔꯣꯜ ꯇꯧꯅꯕꯒꯤꯗꯃꯛꯇ 1960ꯗ ꯑꯐꯁꯄꯥ ꯊꯝꯖꯤꯟꯗꯨꯅ ꯀꯟꯇ꯭ꯔꯣꯜ ꯇꯧꯅꯕ ꯍꯣꯠꯅꯈꯤ꯫ ꯃꯤꯁꯇꯔ ꯁ꯭ꯄꯤꯀꯔ ꯁꯔ, ꯃꯁꯤ ꯏꯟꯁꯔꯖꯦꯟꯁꯤꯅ ꯊꯣꯛꯍꯜꯂꯛꯄꯅꯤ꯫ ꯑꯐꯁꯄꯥ ꯊꯝꯃꯛꯄꯅ ꯃꯔꯝ ꯑꯣꯏꯗꯨꯅ ꯅꯨꯡꯉꯥꯏꯅꯗꯕ ꯑꯁꯥꯎꯕ ꯊꯧꯗꯣꯛ ꯀꯌꯥ ꯊꯣꯛꯍꯟꯈꯤ꯫ ꯃꯁꯤ ꯏꯟꯁꯔꯖꯦꯟꯁꯤꯅ ꯊꯣꯛꯍꯟꯕꯅꯤ, ꯏꯟꯗꯤꯌꯥꯗ ꯇꯤꯜꯂꯨꯕꯗꯒꯤ ꯅꯠꯇꯦ, ꯃꯤꯁꯇꯔ ꯁ꯭ꯄꯤꯀꯔ ꯁꯔ꯫ ꯃꯔꯤꯁꯨꯕꯗ, ꯃ꯭ꯌꯥꯟꯃꯥꯔ, ꯃꯥꯂꯦꯝꯗ ꯃꯃꯤꯡ ꯂꯩꯔꯕ ꯒꯣꯜꯗꯟ ꯇ꯭ꯔꯥꯏꯑꯦꯡꯒꯜꯒꯤ ꯁꯔꯨꯛ ꯑꯃ ꯑꯣꯏꯔꯤꯕ ꯃ꯭ꯌꯥꯟꯃꯥꯔꯒ ꯃꯅꯤꯄꯨꯔꯒ ꯅꯛꯅꯩ꯫ ꯃꯔꯝ ꯑꯁꯤꯅ ꯗ꯭ꯔꯒꯁꯤꯡ ꯃꯅꯤꯄꯨꯔꯒꯤ ꯈꯨꯠꯊꯥꯡꯗ ꯏꯟꯗꯤꯌꯥꯗ ꯆꯪꯂꯛꯈꯤ꯫ ꯃꯁꯤꯅ ꯅꯧꯔꯤꯕ ꯅꯍꯥꯁꯤꯡꯒꯤ ꯄꯨꯟꯁꯤ ꯃꯥꯡꯍꯜꯂꯤ ꯑꯃꯁꯨꯡ ꯏꯟꯁꯔꯖꯦꯟꯁꯤ ꯄꯨꯔꯛꯏ꯫ ꯃꯁꯤ ꯏꯟꯇꯔꯅꯦꯁꯅꯦꯜ ꯁ꯭ꯃꯒ꯭ꯂꯤꯡꯗꯒꯤ ꯊꯣꯔꯛꯄꯅꯤ, ꯃꯤꯁꯇꯔ ꯁ꯭ꯄꯤꯀꯔ ꯁꯔ, ꯏꯟꯗꯤꯌꯥꯗ ꯇꯤꯜꯂꯨꯕꯗꯒꯤ ꯅꯠꯇꯦ꯫ ꯑꯗꯨꯅ, ꯃꯤꯁꯇꯔ ꯁ꯭ꯄꯤꯀꯔ ꯁꯔ, ꯑꯩꯈꯣꯏꯅ ꯍꯧꯖꯤꯛ ꯔꯤꯐ꯭ꯂꯦꯛ ꯇꯧꯔꯁꯤ꯫ ꯃꯅꯤꯄꯨꯔꯅ ꯏꯟꯗꯤꯌꯥꯗ ꯇꯤꯜꯂꯨꯕ ꯑꯁꯤꯅ ꯇꯁꯦꯡꯅꯃꯛ ꯃꯅꯤꯄꯨꯔꯗ ꯊꯣꯛꯂꯤꯕ ꯀ꯭ꯔꯥꯏꯁꯤꯁ ꯑꯁꯤꯒꯤ ꯃꯔꯝ ꯑꯣꯏꯔꯝꯂꯕꯗꯤ, ꯀꯔꯤꯒꯤꯗꯃꯛꯇ ꯃꯅꯤꯄꯨꯔꯒꯤ ꯑꯦꯊꯂꯤꯠꯁꯤꯡꯅ ꯑꯣꯂꯦꯝꯄꯤꯛꯇ ꯏꯟꯗꯤꯌꯥꯒꯤ ꯇ꯭ꯔꯥꯏꯀꯂꯔꯗ ꯃꯤꯡꯆꯠ ꯄꯨꯔꯛꯂꯤꯕꯅꯣ? ꯀꯔꯤꯒꯤꯗꯃꯛ ꯃꯅꯤꯄꯨꯔꯒꯤ ꯑꯥꯔꯇꯤꯁ ꯑꯃꯁꯨꯡ ꯁ꯭ꯀꯣꯂꯔꯁꯤꯡꯅ ꯀꯜꯆꯔꯕꯨ ꯁꯦꯝꯒꯠꯂꯛꯂꯤꯕꯅꯣ? ꯃꯁꯤꯒꯤ ꯄꯥꯎꯈꯨꯝꯗꯤ ꯏꯆꯝ ꯆꯝꯃꯤ, ꯁꯔ꯫ ꯏꯟꯗꯤꯌꯥꯗ ꯇꯤꯟꯕ ꯑꯁꯤꯅ ꯁꯃꯁ꯭ꯌꯥ ꯑꯁꯤ ꯊꯣꯛꯍꯟꯕ ꯅꯠꯇꯦ꯫ ꯑꯗꯨꯅ, ꯃꯤꯁꯇꯔ ꯁ꯭ꯄꯤꯀꯔ ꯁꯔ, ꯂꯣꯏꯁꯤꯜꯂꯛꯄꯗ, ꯏꯟꯗꯤꯌꯥꯗ ꯇꯤꯟꯕ ꯑꯁꯤꯅ ꯁꯃꯁ꯭ꯌꯥ ꯄꯨꯝꯅꯃꯛ ꯑꯁꯤ ꯊꯣꯛꯍꯜꯂꯛꯄ ꯅꯠꯇꯦ꯫ ꯏꯊꯅꯤꯛ ꯇꯦꯟꯁꯟꯁꯤꯡ, ꯂꯩꯔꯤꯕ ꯕꯣꯔꯗꯔ ꯂꯥꯟꯁꯤꯜꯂꯛꯄꯒꯤ ꯄ꯭ꯔꯦꯁꯔꯁꯤꯡ ꯑꯁꯤꯅ ꯃꯔꯝ ꯑꯣꯏꯗꯨꯅ ꯀ꯭ꯔꯥꯏꯁꯤꯁ ꯑꯁꯤ ꯊꯣꯛꯍꯟꯕꯅꯤ꯫ ꯑꯗꯨꯒꯤꯁꯨ ꯃꯊꯛꯇ ꯑꯩꯈꯣꯏꯒꯤ ꯊꯃꯣꯏꯗ ꯌꯥꯅꯤꯡꯗꯕ ꯑꯃ ꯂꯩ, ꯃꯗꯨꯗꯤ ꯏꯟꯗꯤꯌꯥꯗ ꯇꯤꯜꯂꯨꯕꯅ ꯃꯔꯝ ꯑꯣꯏꯗꯨꯅ ꯊꯣꯛꯂꯤꯕ ꯀ꯭ꯔꯥꯏꯁꯤꯁ ꯑꯁꯤ ꯂꯥꯛꯄꯅꯤ꯫ ꯃꯁꯤ ꯑꯩꯈꯣꯏꯅ ꯇꯧꯔꯣꯏꯗꯕꯅꯤ꯫ ꯑꯩꯈꯣꯏꯅ ꯄꯤꯁ ꯑꯣꯏꯅ ꯃꯌꯥꯝꯒ ꯌꯥꯅꯗꯨꯅ ꯏꯟꯗꯤꯌꯥꯗ ꯇꯤꯟꯕ ꯑꯁꯤꯅ ꯃꯔꯝ ꯑꯣꯏꯗꯨꯅ ꯑꯩꯈꯣꯏꯗ ꯆꯥꯎꯈꯠꯂꯛꯄ ꯂꯥꯛꯂꯤꯕ ꯀꯌꯥ ꯑꯁꯤ ꯌꯦꯡꯗꯨꯅ ꯑꯩꯈꯣꯏꯅ ꯏꯟꯗꯤꯌꯥꯗ ꯇꯤꯜꯂꯨꯕ ꯑꯁꯤꯅ ꯃꯅꯤꯄꯨꯔꯒꯤ ꯁꯛꯇꯝ ꯑꯁꯤ ꯀꯥꯏꯍꯜꯂꯛꯄꯅꯤ ꯍꯥꯏꯕꯁꯤ ꯇꯁꯦꯡꯅꯃꯛꯀꯤ ꯌꯥꯖꯅꯤꯡꯗꯦ, ꯁꯥꯔ꯫ ꯁꯤ ꯍꯥꯏꯖꯔꯒ ꯃꯇꯥꯡ ꯑꯁꯤꯗ ꯂꯣꯏꯁꯤꯟꯖꯔꯒꯦ꯫ Thank you. ꯑꯗꯨꯗꯤ ꯑꯩꯈꯣꯏ ꯂꯟꯆ ꯕ꯭ꯔꯦꯛ ꯑꯃ ꯆꯞ ꯆꯥꯅ ꯂꯧꯔꯁꯤ꯫ ꯑꯩꯈꯣꯏ, we will reassemble at 1:30. ꯅꯣꯏ ꯑꯦꯔꯦꯟꯖꯔꯁꯤꯡꯒ 1:30ꯗ ꯑꯩꯈꯣꯏ ꯔꯤꯑꯦꯁꯦꯝꯕꯜ ꯇꯧꯕ ꯌꯥꯒꯗ꯭ꯔꯣ? ꯅꯠꯇ꯭ꯔꯣ? ꯄꯨꯡ 1:30ꯗ ꯑꯃꯨꯛ, 30 ꯃꯤꯅꯤꯠꯁꯀꯤ ꯕ꯭ꯔꯦꯛ ꯂꯩꯔꯒ ꯑꯩꯈꯣꯏ ꯄꯨꯡ 1:30 ꯆꯞ ꯆꯥꯅ ꯔꯤꯑꯦꯁꯦꯝꯕꯜ ꯇꯧꯒꯅꯤ ꯑꯃꯗꯤ ꯑꯩꯈꯣꯏ ꯗꯤꯕꯦꯇꯤꯡ ꯀꯝꯄꯤꯇꯤꯁꯟ ꯑꯃꯨꯛ ꯀꯟꯇꯤꯅ꯭ꯌꯨ ꯇꯧꯒꯅꯤꯀꯣ꯫ Thank you. ꯄ꯭ꯔꯥꯏꯖ ꯂꯣꯏꯅ ꯗꯤꯁꯇ꯭ꯔꯤꯕ꯭ꯌꯨꯠ ꯇꯧꯖꯒꯅꯤ꯫ ꯑꯗꯨꯅ ꯋꯥꯔꯕꯁꯨ ꯋꯥꯅ ꯑꯃꯨꯛ ꯀꯟꯇꯤꯅ꯭ꯌꯨꯁꯟ ꯇꯧꯔꯁꯤꯀꯣ꯫ ꯃꯊꯪꯒꯤꯁꯤ ꯑꯩꯈꯣꯏ ꯇ꯭ꯔꯦꯖꯔꯤ ꯕꯦꯟꯆꯀꯤ ꯁꯦꯔꯤꯌꯦꯜ ꯅꯝꯕꯔ 25, ꯇꯦꯔꯦꯁꯥ ꯍꯥꯎꯕꯝ꯫ ꯇꯦꯔꯦꯁꯥ ꯍꯥꯎꯕꯝ ꯂꯥꯛꯄꯤꯕ꯭ꯔꯥ? ꯂꯦꯡꯈꯠꯄꯤꯔꯛꯂꯣ꯫ ꯃꯍꯥꯛꯀꯤ ꯃꯊꯪꯗ ꯁꯦꯔꯤꯌꯦꯜ ꯅꯝꯕꯔ 26, ꯍꯦꯃꯥꯝ ꯔꯣꯅꯥꯜꯗꯣ, ꯃꯥꯁꯨ ꯁꯦꯝ ꯁꯥꯕꯤꯔ ꯂꯩꯕꯤꯔꯣꯀꯣ꯫ ꯃꯤꯁꯇꯔ ꯁ꯭ꯄꯤꯀꯔ ꯁꯥꯔ, ꯉꯁꯤꯒꯤ ꯃꯣꯁꯟ, ꯉꯁꯤ ꯃꯅꯤꯄꯨꯔꯒꯤ ꯑꯄꯨꯟꯕꯒꯤ ꯁꯛꯇꯝ ꯀꯥꯏꯊꯔꯛꯂꯤꯕꯁꯤ ꯏꯟꯗꯤꯌꯥꯗ ꯇꯤꯜꯂꯤꯕꯒꯤꯅꯤ ꯍꯥꯏꯔꯤꯕ ꯀꯛꯐꯝ ꯌꯥꯎꯗ꯭ꯔꯕ ꯋꯥꯐꯝ ꯑꯁꯤ ꯄꯨꯊꯣꯛꯄꯤꯔꯛꯂꯤꯕ ꯑꯣꯔꯒꯅꯥꯏꯖꯤꯡ ꯀꯃꯤꯇꯤꯕꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯁꯥꯔ, ꯉꯁꯤꯒꯤ ꯃꯣꯁꯟ ꯑꯁꯤ ꯀꯟꯁꯇꯤꯇ꯭ꯌꯨꯁꯅꯦꯜ ꯑꯣꯏ꯫ ꯃꯁꯤ ꯑꯩꯅ ꯐꯨꯜꯂꯤ ꯁꯄꯣꯔꯠ ꯇꯧꯏ꯫ ꯑꯩꯅ ꯃꯣꯁꯟ ꯑꯁꯤꯕꯨ ꯐꯨꯜꯂꯤ ꯁꯄꯣꯔꯠ ꯇꯧꯕꯒꯤ ꯃꯔꯝ ꯈꯔ ꯑꯩ ꯊꯝꯖꯒꯦ꯫ ꯑꯍꯥꯟꯕꯗ, ꯃꯅꯤꯄꯨꯔ ꯃꯁꯥꯅ ꯃꯁꯥꯕꯨ ꯋꯥꯌꯦꯜ ꯁꯥꯁꯟ ꯇꯧꯖꯕ ꯁꯣꯚꯔꯦꯟ ꯀꯟꯇ꯭ꯔꯤ ꯑꯃꯅꯤ꯫ ꯑꯩꯅ ꯃꯁꯤ ꯍꯥꯏꯔꯤꯕꯒꯤ ꯃꯔꯝꯗꯤ, ꯏꯟꯗꯤꯌꯥꯗꯒꯤ ꯃꯅꯤꯄꯨꯔꯅ ꯕ꯭ꯔꯤꯇꯤꯁꯀꯤ ꯃꯤꯈꯥ ꯄꯣꯟꯕ ꯍꯥꯟꯈꯤ꯫ ꯃꯗꯨꯗꯁꯨ ꯅꯠꯇꯅ ꯃꯅꯤꯄꯨꯔꯅ ꯕ꯭ꯔꯤꯇꯤꯁꯀꯤ ꯂꯣꯏꯇꯝ ꯃꯈꯥꯗ ꯂꯩꯔꯤꯕꯁꯤ ꯁꯨꯞꯅꯇꯒꯤ ꯆꯍꯤ 56 ꯈꯛꯇꯅꯤ꯫ ꯑꯗꯨꯕꯨ ꯏꯟꯗꯤꯌꯥꯅ ꯕ꯭ꯔꯤꯇꯤꯁ ꯂꯣꯏꯇꯝꯒꯤ ꯃꯈꯥꯗ ꯂꯩꯔꯤꯕꯁꯤ ꯆꯍꯤ 190ꯅꯤ꯫ ꯚꯥꯔꯠꯅ ꯅꯤꯡꯇꯝꯗ꯭ꯔꯤꯉꯩꯗ ꯃꯤꯌꯥꯝ ꯃꯤꯔꯦꯞ ꯊꯝꯗꯨꯅ ꯃꯁꯥꯒꯤ ꯒꯚꯔꯟꯃꯦꯟꯠ ꯂꯩꯖꯔꯝꯃꯤ꯫ ꯑꯗꯨꯕꯨ ꯏꯪ 1949 ꯁꯦꯞꯇꯦꯝꯕꯔ 21st ꯂꯩꯕꯥꯛ ꯑꯁꯤꯒꯤ ꯅꯤꯡꯇꯝꯕ ꯃꯨꯟꯕꯤꯈꯤ꯫ ꯃꯁꯤꯕꯨ ꯑꯩꯈꯣꯏꯅ ꯍꯧꯖꯤꯛ ꯃꯅꯤꯄꯨꯔ ꯃꯔꯖꯔ ꯑꯦꯒ꯭ꯔꯤꯃꯦꯟꯠ ꯍꯥꯏꯗꯨꯅ ꯈꯪꯅꯩ꯫ ꯀꯥꯡꯂꯨꯞ ꯄꯨꯟꯅ ꯂꯩꯃꯤꯟꯅꯔꯝꯕ ꯃꯤꯌꯥꯝꯁꯤꯡ ꯑꯗꯨꯕꯨ, ꯀꯥꯡꯂꯨꯞ ꯄꯨꯟꯅ ꯂꯩꯃꯤꯟꯅꯔꯝꯕ ꯃꯤꯌꯥꯝꯁꯤꯡ ꯑꯗꯨꯕꯨ ꯊꯦꯡꯈꯥꯏ ꯊꯥꯔꯛꯅ ꯅꯥꯒꯥꯗ ꯑꯃꯨꯛ ꯏꯟꯁꯤꯟ, ꯀꯨꯀꯤꯗ ꯑꯃꯨꯛ ꯏꯟꯁꯤꯟ, ꯃꯆꯦꯠ ꯃꯔꯦꯠ ꯇꯥꯍꯟꯕꯤꯔꯝꯃꯤ꯫ ꯑꯩꯈꯣꯏꯅ ꯏꯟꯗꯤꯌꯥꯗ ꯇꯤꯜꯂꯕ ꯃꯇꯨꯡꯗ ꯑꯩꯈꯣꯏꯒꯤꯁꯤ ꯄ꯭ꯔꯁꯤ ꯁ꯭ꯇꯦꯠꯀꯤ ꯊꯥꯛꯇ ꯊꯝꯈꯤ꯫ ꯑꯗꯨꯒ ꯆꯤꯐ ꯀꯃꯤꯁꯅꯔ ꯑꯃꯒꯤ ꯃꯈꯥꯗ ꯐꯅ ꯁꯥꯡꯅ ꯊꯝꯂꯝꯃꯤ꯫ 1956 ꯐꯥꯎꯕ ꯃꯅꯤꯄꯨꯔꯕꯨ ꯌꯨꯅꯤꯌꯟ ꯇꯦꯔꯤꯇꯣꯔꯤ ꯑꯃ ꯑꯣꯏꯅ ꯊꯝꯈꯤ꯫ ꯑꯗꯨꯒ 1972ꯗ ꯁ꯭ꯇꯦꯠꯍꯨꯗ ꯄꯤꯈꯤ꯫ ꯃꯗꯨ ꯐꯥꯎꯕꯗ ꯅꯥꯒꯥꯂꯦꯟꯗ ꯍꯥꯟꯅ ꯁ꯭ꯇꯦꯠꯍꯨꯗ ꯄꯤꯈꯤ, ꯑꯗꯨꯒ ꯃꯅꯤꯄꯨꯔ ꯈꯛꯇ ꯅꯠꯇꯅ ꯅꯣꯔꯠ ꯏꯁꯀꯤ ꯁ꯭ꯇꯦꯠꯁꯤꯡꯗ ꯗꯤꯚꯥꯏꯗ ꯑꯦꯟ ꯔꯨꯜꯒꯤ ꯄꯣꯂꯤꯁꯤ ꯁꯥꯟꯅꯗꯨꯅ ꯀꯥꯡꯂꯨꯞꯁꯤꯡꯒꯤ ꯃꯔꯛꯇ ꯅꯨꯡꯉꯥꯏꯅꯗꯕ ꯀꯌꯥ ꯑꯃ ꯄꯨꯔꯛꯈꯤ꯫ ꯃꯗꯨꯒꯤ ꯅꯨꯡꯉꯥꯏꯔꯛꯇ꯭ꯔꯕ ꯃꯌꯥꯝ ꯑꯗꯨꯅ ꯃꯅꯤꯄꯨꯔꯗꯁꯨ ꯑꯆꯧꯕ ꯃꯃꯤ ꯑꯃ ꯇꯥꯈꯤ꯫ ꯍꯧꯖꯤꯛ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ MLA 60 ꯂꯩꯕꯗ MLA 10 ꯑꯃꯗꯤ ꯇꯣꯈꯥꯏꯅ ꯂꯩꯖꯒꯦ, ꯁꯦꯄꯔꯦꯠ ꯑꯦꯗꯃꯤꯅꯤꯁꯇ꯭ꯔꯦꯁꯟ ꯄꯤꯌꯨ ꯍꯥꯏꯅ ꯂꯩꯈ꯭ꯔꯦ꯫ ꯑꯗꯨꯕꯨ ꯑꯗꯨ ꯗꯤꯃꯥꯟ ꯇꯧꯔꯕ ꯐꯥꯎꯕꯗ ꯍꯧꯖꯤꯛ ꯁꯦꯟꯇ꯭ꯔꯦꯜ ꯒꯚꯔꯟꯃꯦꯟꯠ ꯀꯔꯤ ꯇꯧꯔꯤ? ꯃꯈꯣꯏꯅ MLAꯁꯤꯡꯗꯨꯕꯨ ꯑꯃꯃꯝꯇ ꯀꯧꯗꯨꯅ ꯋꯥꯔꯤ ꯁꯥꯔꯤꯕ ꯀꯔꯤꯒꯤꯅꯣ? ꯑꯄꯨꯟꯕ ꯑꯣꯏꯅ ꯑꯃꯒ ꯑꯃꯒ ꯎꯅꯍꯟꯗ꯭ꯔꯤꯕ ꯀꯔꯤꯒꯤꯅꯣ? ꯏꯪ 2005ꯇ ꯏꯟꯗꯤꯌꯟ ꯑꯥꯔꯃꯤꯒ ꯃꯤꯂꯤꯇꯔꯤꯒ ꯀꯨꯀꯤ ꯃꯤꯂꯤꯇꯦꯟꯠꯁꯤꯡꯒ ꯁꯁꯄꯦꯟꯁꯟ ꯑꯣꯐ ꯑꯣꯄꯔꯦꯁꯟ ꯁꯥꯏꯟ ꯇꯧꯈꯤ꯫ ꯃꯗꯨꯁꯨ ꯃꯅꯤꯄꯨꯔ ꯒꯚꯔꯟꯃꯦꯟꯠꯀꯤ ꯑꯌꯥꯕ ꯌꯥꯎꯈꯤꯗꯦ꯫ ꯃꯁꯤꯗ ꯃꯅꯤꯄꯨꯔ ꯒꯚꯔꯟꯃꯦꯟꯠ ꯂꯩꯔꯤ ꯍꯥꯏꯕꯒꯤ ꯀꯥꯟꯅꯕ ꯀꯔꯤꯅꯣ? ꯉꯁꯤ ꯉꯁꯤꯁꯨ ꯏꯟꯗꯤꯌꯟ ꯀꯣꯟꯁꯇꯤꯇ꯭ꯌꯨꯁꯟꯒꯤ ꯀꯣꯟꯁꯇꯤꯇ꯭ꯌꯨꯁꯅꯦꯜ ꯂꯣ ꯃꯇꯨꯡ ꯏꯟꯅ ꯄꯣꯂꯤꯇꯤꯀꯦꯜ ꯄꯥꯔꯇꯤ ꯑꯃꯈꯛꯀꯤ ꯁꯤꯡꯒꯜ ꯃꯦꯖꯣꯔꯤꯇꯤ ꯄꯥꯔꯇꯤꯒꯤ ꯃꯤꯍꯨꯠꯁꯤꯡ ꯂꯩꯔꯦ ꯍꯥꯏꯔꯕꯁꯨ ꯔꯤꯄ꯭ꯔꯖꯦꯟꯇꯦꯇꯤꯚ ꯒꯚꯔꯟꯃꯦꯟꯠ ꯑꯃ ꯊꯝꯗꯨꯅ ꯁꯤꯇꯤꯖꯟꯁꯤꯡꯒꯤ ꯔꯥꯏꯠꯁꯤꯡꯕꯨ ꯅꯝꯊꯗꯨꯅ ꯊꯝꯂꯤ꯫ ꯃꯁꯤ ꯑꯩꯈꯣꯏꯅ ꯏꯟꯗꯤꯌꯟ ꯒꯚꯔꯟꯃꯦꯟꯠꯅ ꯃꯅꯤꯄꯨꯔꯕꯨ ꯅꯝꯊꯗꯨꯅ ꯊꯝꯅꯕ, ꯃꯆꯦꯠ ꯃꯆꯦꯠ ꯊꯨꯒꯥꯏꯅꯕ ꯄꯣꯠꯁꯛ ꯑꯃꯅꯤ ꯍꯥꯏꯕꯗ ꯀꯅꯥꯅ ꯌꯦꯠꯅꯤꯡꯉꯥꯏ ꯂꯩ? ꯃꯇꯥꯡ ꯑꯁꯤꯗ, ꯃꯤꯁꯇꯔ ꯁ꯭ꯄꯤꯀꯔ ꯁꯥꯔ, ꯉꯁꯤꯒꯤ ꯃꯣꯁꯟ ꯑꯁꯤꯕꯨ ꯍꯥꯎꯁꯇꯒꯤ ꯄꯥꯁ ꯇꯧꯕꯤꯅꯕ ꯍꯥꯏꯖꯔꯤ꯫ ꯑꯩ ꯂꯣꯏꯁꯤꯟꯖꯔꯒꯦ꯫ ꯃꯊꯪꯒꯤ ꯀꯝꯄꯤꯇꯤꯇꯔ꯫ ꯍꯜꯂꯣ, ꯍꯜꯂꯣ꯫ ꯍꯦꯃꯥꯝ ꯔꯣꯅꯥꯜꯗꯣ ꯗꯦꯕꯤ, ꯂꯦꯡꯈꯠꯄꯤꯔꯛꯎ꯫ ꯃꯍꯥꯛꯁꯨ ꯇ꯭ꯔꯦꯖꯔꯤ ꯕꯦꯟꯆꯀꯤꯅꯤ꯫ ꯃꯤꯁꯇꯔ ꯁ꯭ꯄꯤꯀꯔ ꯁꯥꯔ, ꯉꯁꯤꯒꯤ ꯃꯣꯁꯟ, ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕ ꯑꯁꯤ ꯏꯟꯗꯤꯌꯥꯗ ꯇꯤꯜꯂꯨꯕꯗꯒꯤꯅꯤ ꯍꯥꯏꯕꯁꯤ ꯑꯩꯍꯥꯛ ꯇ꯭ꯔꯦꯖꯔꯤ ꯕꯦꯟꯆꯀꯤ ꯃꯦꯝꯕꯔ ꯑꯃ ꯑꯣꯏꯅ ꯃꯄꯨꯡ ꯐꯥꯅ ꯁꯧꯒꯠꯆꯩ꯫ ꯑꯍꯥꯟꯕꯗ, ꯃꯤꯁꯇꯔ ꯁ꯭ꯄꯤꯀꯔ ꯁꯥꯔ, 1949ꯗ ꯃꯅꯤꯄꯨꯔꯒꯤ ꯅꯤꯡꯊꯧ ꯑꯣꯏꯕꯤꯔꯝꯕ ꯃꯍꯥꯔꯥꯖ ꯕꯨꯙꯆꯟꯗ꯭ꯔꯕꯨ ꯁꯤꯂꯣꯡꯗ ꯄꯨꯗꯨꯅ ꯃꯔꯖꯔ ꯑꯦꯒ꯭ꯔꯤꯃꯦꯟꯠ ꯁꯥꯏꯟ ꯇꯧꯍꯟꯈꯤ꯫ ꯃꯁꯤꯗ ꯃꯍꯥꯛ ꯎꯄꯥꯏ ꯂꯩꯇꯕꯗꯒꯤ ꯁꯥꯏꯟ ꯇꯧꯈꯤꯕꯅꯤ ꯍꯥꯏꯅ ꯍꯤꯁꯇꯣꯔꯤꯌꯟꯁꯤꯡꯅꯁꯨ ꯄꯜꯂꯤ꯫ ꯑꯃꯗꯤ ꯃꯁꯤꯗ ꯃꯅꯤꯄꯨꯔꯒꯤ ꯄ꯭ꯔꯖꯥꯁꯤꯡꯒꯤ ꯑꯌꯥꯕꯁꯨ ꯌꯥꯎꯈꯤꯗꯦ ꯑꯃꯗꯤ ꯃꯅꯤꯄꯨꯔꯒꯤ ꯃꯤꯌꯥꯝꯒꯤ ꯃꯤꯍꯨꯠꯁꯤꯡꯒꯤ ꯑꯌꯥꯕꯁꯨ ꯌꯥꯎꯈꯤꯗꯦ꯫ ꯃꯁꯤꯗ ꯑꯩꯅ ꯍꯪꯅꯤꯡꯂꯤꯕ ꯋꯥꯍꯪꯗꯤ, ꯃꯤꯁꯇꯔ ꯁ꯭ꯄꯤꯀꯔ ꯁꯥꯔ, ꯃꯤꯌꯥꯝꯒꯤ ꯈꯣꯜꯂꯥꯎꯕꯨ ꯇꯥꯕꯤꯗꯅ ꯃꯌꯥꯝꯒꯤ ꯑꯄꯥꯝꯕꯒꯤ ꯃꯥꯌꯣꯛꯇ ꯊꯕꯛ ꯇꯧꯈ꯭ꯔꯤꯕ ꯑꯁꯤꯕꯨ ꯃꯅꯤꯄꯨꯔ ꯂꯩꯉꯥꯛꯀꯤ, ꯃꯅꯤꯄꯨꯔꯒꯤ ꯑꯄꯨꯟꯕ ꯁꯛꯇꯝ ꯀꯥꯏꯊꯕꯒꯤ ꯃꯆꯥꯛ ꯑꯃ ꯅꯠꯇꯦ ꯍꯥꯏꯅ ꯀꯔꯝꯅ ꯍꯥꯏꯒꯗꯧꯔꯤꯕꯅꯣ? ꯑꯅꯤꯁꯨꯕꯗ, ꯃꯤꯁꯇꯔ ꯁ꯭ꯄꯤꯀꯔ ꯁꯥꯔ, ꯃꯅꯤꯄꯨꯔꯅ ꯏꯟꯗꯤꯌꯥꯗ ꯇꯤꯜꯂꯕ ꯇꯨꯡꯗ 1958ꯇ Armed Forces Special Power Act, AFSPA, ꯃꯅꯤꯄꯨꯔꯗ ꯏꯟꯇ꯭ꯔꯣꯗ꯭ꯌꯨꯁ ꯇꯧꯈꯤ꯫ ꯃꯁꯤꯗ, ꯃꯤꯁꯇꯔ ꯁ꯭ꯄꯤꯀꯔ ꯁꯥꯔ, ꯃꯅꯤꯄꯨꯔꯅ ꯀꯔꯤꯒꯨꯝꯕ ꯏꯪ ꯆꯤꯛꯅ ꯃꯁꯥꯒꯤ ꯑꯄꯨꯟꯕꯒꯤ ꯁꯛꯇꯝ ꯅꯤꯡꯊꯤꯅ ꯊꯝꯕ ꯉꯝꯕ ꯂꯩꯕꯥꯛ ꯑꯃ ꯑꯣꯏꯔꯕꯗꯤ ꯀꯔꯤ ꯇꯧꯕꯒꯤ ꯑꯁꯤꯒꯨꯝꯕ Armed Forces Special Power Act introduce ꯇꯧꯔꯤꯕꯅꯣ ꯍꯥꯏꯕꯁꯤ ꯍꯪꯅꯤꯡꯏ꯫ ꯃꯈꯥ ꯆꯠꯊꯔꯛꯄꯗ, ꯃꯤꯁꯇꯔ ꯁ꯭ꯄꯤꯀꯔ ꯁꯥꯔ, ꯃꯅꯤꯄꯨꯔ ꯑꯁꯤ ꯍꯥꯟꯅꯗꯒꯤ ꯆꯤꯡꯃꯤ ꯇꯝꯃꯤ ꯑꯃꯁꯨꯡ ꯇꯣꯉꯥꯟ ꯇꯣꯉꯥꯟꯕ ꯀꯥꯡꯂꯨꯞ ꯀꯌꯥꯅ ꯅꯨꯡꯁꯤ ꯆꯥꯟꯅꯅ ꯃꯃꯥ ꯑꯃꯠꯇꯒꯤ ꯃꯆꯥꯅꯤ ꯍꯥꯏꯅ ꯈꯟꯅꯔꯒ ꯂꯩꯃꯤꯟꯅꯔꯝꯕ ꯂꯩꯕꯥꯛ ꯑꯃꯅꯤ꯫ ꯑꯗꯨꯕꯨ, ꯃꯤꯁꯇꯔ ꯁ꯭ꯄꯤꯀꯔ ꯁꯥꯔ, ꯃꯅꯤꯄꯨꯔ ꯏꯟꯗꯤꯌꯥꯗ ꯇꯤꯜꯂꯕ ꯃꯇꯨꯡꯗ ꯇꯣꯉꯥꯟ ꯇꯣꯉꯥꯟꯕ ꯀꯥꯡꯂꯨꯞꯀꯤ ꯏꯍꯧꯁꯤꯡ ꯍꯧꯔꯛꯈꯤ꯫ ꯃꯤꯁꯇꯔ ꯁ꯭ꯄꯤꯀꯔ ꯁꯔ, ꯃꯁꯤꯒꯤ ꯍꯧꯔꯛꯐꯝ ꯊꯤꯒꯠꯂꯨꯕ ꯃꯇꯝꯗ ꯏꯟꯗꯤꯌꯥ ꯁꯦꯟꯇ꯭ꯔꯦꯜ ꯒꯚꯔꯟꯃꯦꯟꯠꯅ ꯏꯟꯇ꯭ꯔꯣꯗ꯭ꯌꯨꯁ ꯇꯧꯔꯛꯈꯤꯕ ꯗꯤꯚꯥꯏꯗ ꯑꯦꯟ ꯔꯨꯜ ꯍꯥꯏꯅ ꯈꯪꯅꯔꯤꯕ ꯇꯦꯛꯇꯤꯛ ꯑꯁꯤ ꯁꯤꯖꯤꯟꯅꯕꯗꯒꯤꯅꯤ ꯍꯥꯏꯕ ꯈꯪꯕ ꯉꯝꯈꯤ꯫ ꯑꯗꯨꯕꯨ ꯃꯤꯁꯇꯔ ꯁ꯭ꯄꯤꯀꯔ ꯁꯔ, ꯃꯁꯥꯒꯤ ꯃꯔꯣꯝꯗꯣꯝ ꯍꯤꯡꯕ ꯉꯝꯗ꯭ꯔꯕ ꯂꯩꯕꯥꯛ ꯑꯃ, ꯃꯗꯨꯗ ꯂꯩꯔꯤꯕ ꯃꯔꯩꯆꯥꯁꯤꯡ ꯅꯨꯡꯁꯤ ꯆꯥꯟꯅꯅ ꯍꯤꯡꯂꯤꯕ ꯂꯩꯕꯥꯛ ꯑꯃꯁꯤꯕꯨ ꯃꯁꯤꯒꯨꯝꯕ ꯇꯦꯛꯇꯤꯛ ꯁꯤꯖꯤꯟꯅꯗꯨꯅ ꯃꯁꯥꯒꯤ ꯑꯄꯨꯟꯕ ꯁꯛꯇꯝ ꯊꯨꯒꯥꯏꯅꯕ ꯍꯣꯠꯅꯔꯤꯕꯁꯤꯕꯨ ꯑꯩꯈꯣꯏꯅ ꯑꯩꯈꯣꯏꯒꯤ ꯑꯄꯨꯟꯕ ꯁꯛꯇꯝꯗ ꯀꯥꯏꯊꯍꯜꯂꯤꯕꯅꯤ ꯍꯥꯏꯅ ꯀꯔꯝꯅ ꯍꯥꯏꯔꯣꯏ? ꯃꯈꯥ ꯆꯠꯊꯖꯔꯛꯄꯗ, ꯃꯤꯁꯇꯔ ꯁ꯭ꯄꯤꯀꯔ ꯁꯔ, ꯍꯧꯖꯤꯛ ꯍꯧꯖꯤꯛ ꯃꯅꯤꯄꯨꯔꯗ ꯊꯣꯛꯂꯤꯕ ꯀꯨꯀꯤ ꯑꯃꯗꯤ ꯃꯩꯇꯩꯒꯤ ꯏꯔꯥꯡ ꯑꯁꯤ ꯉꯁꯤ ꯐꯥꯎꯕ ꯁꯦꯟꯇ꯭ꯔꯦꯜ ꯒꯚꯔꯟꯃꯦꯟꯠꯅ ꯀꯔꯤꯃꯠꯇ ꯂꯤꯒꯦꯜ ꯑꯦꯛꯁꯟ ꯑꯃꯗꯤ ꯑꯦꯄ꯭ꯔꯣꯄ꯭ꯔꯤꯌꯦꯠ ꯑꯦꯛꯁꯟ ꯂꯧꯈꯠꯄꯒꯤ ꯋꯥꯐꯝꯁꯨ ꯇꯥꯗ꯭ꯔꯤ꯫ ꯃꯤꯁꯇꯔ ꯁ꯭ꯄꯤꯀꯔ ꯁꯔ, ꯃꯁꯤꯒꯤ ꯍꯧꯖꯤꯛ ꯊꯣꯛꯂꯤꯕ ꯏꯔꯥꯡ ꯑꯁꯤꯗ ꯑꯩꯈꯣꯏꯅ ꯑꯩꯈꯣꯏꯒꯤ ꯀꯟꯁꯇꯤꯇ꯭ꯌꯨꯁꯅꯦꯜ ꯑꯃꯗꯤ ꯐꯟꯗꯥꯃꯦꯟꯇꯦꯜ ꯔꯥꯏꯠꯁ ꯀꯌꯥ ꯐꯪꯗꯕꯒꯤ ꯋꯥꯐꯝꯁꯨ ꯈꯪꯉꯤ꯫ ꯑꯩꯈꯣꯏꯅ ꯏꯟꯗꯤꯌꯥ ꯂꯩꯕꯥꯛꯀꯤ ꯁꯔꯨꯛ ꯑꯃ ꯑꯣꯏꯔꯕꯗꯤ ꯀꯔꯤꯒꯤꯗꯃꯛ ꯃꯁꯤꯒꯤ ꯐꯟꯗꯥꯃꯦꯟꯇꯦꯜ ꯔꯥꯏꯠ ꯑꯃꯗꯤ ꯀꯟꯁꯇꯤꯇ꯭ꯌꯨꯁꯅꯦꯜ ꯔꯥꯏꯠꯁꯤꯡ ꯑꯁꯤ ꯐꯪꯗ꯭ꯔꯤꯕꯅꯣ ꯍꯥꯏꯕꯁꯤ ꯑꯩꯈꯣꯏꯅ ꯍꯪꯕ ꯌꯥꯕ ꯋꯥꯍꯪ ꯑꯃꯅꯤ꯫ ꯑꯗꯨꯒ ꯃꯤꯁꯇꯔ ꯁ꯭ꯄꯤꯀꯔ ꯁꯔ, ꯏꯟꯗꯤꯌꯥꯒꯤ ꯚꯥꯔꯠꯇ ꯀꯟꯁꯇꯤꯇ꯭ꯌꯨꯁꯟꯗ ꯌꯥꯎꯕ ꯔꯥꯏꯠ ꯑꯃꯒꯤ ꯃꯇꯨꯡ ꯏꯟꯅ ꯚꯥꯔꯠꯇ ꯂꯩꯕ ꯄ꯭ꯔꯖꯥ ꯄꯨꯝꯅꯃꯛꯅ ꯚꯥꯔꯠꯀꯤ ꯃꯐꯝ ꯑꯃꯍꯦꯛꯇꯗ ꯆꯠꯇꯨꯅ ꯈꯨꯟꯗꯥꯕ ꯑꯃꯗꯤ ꯂꯩꯕꯒꯤ ꯍꯛ ꯄꯤ꯫ ꯑꯗꯨꯕꯨ ꯃꯤꯁꯇꯔ ꯁ꯭ꯄꯤꯀꯔ ꯁꯔ, ꯍꯧꯖꯤꯛ ꯑꯩꯈꯣꯏꯒꯤ ꯀꯪꯂꯩꯄꯥꯛ ꯑꯁꯤꯗ ꯏꯔꯩꯆꯥꯁꯤꯡ ꯑꯁꯤ ꯃꯅꯤꯄꯨꯔꯒꯤ ꯃꯐꯝ ꯑꯃꯍꯦꯛꯇꯗ ꯆꯠꯂꯒ ꯈꯨꯟꯗꯥꯕ ꯌꯥꯕꯒꯤ ꯑꯌꯥꯕ ꯄꯤꯕ꯭ꯔꯥ ꯑꯃꯗꯤ ꯂꯩꯕ꯭ꯔꯥ ꯍꯥꯏꯕꯁꯤ ꯑꯩꯍꯥꯛꯅ ꯍꯪꯅꯤꯡꯏ꯫ ꯃꯤꯁꯇꯔ ꯁ꯭ꯄꯤꯀꯔ ꯁꯔ, ꯃꯁꯤꯒ ꯂꯣꯏꯅ ꯂꯣꯏꯅꯅ ꯉꯁꯥꯏ honourable member of the opposition bench ꯑꯃꯅ ꯍꯥꯏꯕꯤꯈꯤꯕ ꯖꯤꯑꯣꯒ꯭ꯔꯥꯐꯤꯀꯦꯜ ꯐꯤꯆꯔꯁ ꯑꯃꯗꯤ ꯖꯤꯑꯣꯒ꯭ꯔꯥꯐꯤꯀꯦꯜ ꯐꯤꯆꯔꯁꯅ ꯏꯝꯄꯦꯛ ꯇꯧꯔꯒ ꯍꯧꯖꯤꯛꯀꯤ ꯀ꯭ꯔꯥꯏꯁꯤꯁ ꯑꯁꯤ ꯊꯣꯛꯏꯕꯅꯤ ꯍꯥꯏꯔꯤꯕ ꯑꯁꯤ ꯀꯔꯤꯒꯨꯝꯕ ꯖꯤꯑꯣꯒ꯭ꯔꯥꯐꯤꯀꯦꯜ ꯐꯤꯆꯔꯁꯅ ꯏꯝꯄꯦꯛ ꯇꯧꯔꯕꯗꯤ ꯀꯔꯤꯒꯤꯗꯃꯛ ꯏꯟꯗꯤꯌꯟ ꯒꯚꯔꯟꯃꯦꯟꯠꯅ ꯃꯅꯤꯄꯨꯔꯒꯤ ꯕꯣꯔꯗꯔꯗ ꯃꯇꯤꯛ ꯆꯥꯕ ꯁꯦꯀ꯭ꯌꯨꯔꯤꯇꯤ ꯐꯣꯔꯁ ꯄꯤꯗ꯭ꯔꯤꯕꯅꯣ ꯍꯥꯏꯕ ꯑꯁꯤꯁꯨ ꯍꯪꯅꯤꯡꯉꯥꯏ ꯑꯣꯏ꯫ ꯃꯗꯨꯒ ꯂꯣꯏꯅꯅ ꯏꯟꯇꯔꯅꯦꯁꯅꯦꯜ ꯗ꯭ꯔꯒ ꯁ꯭ꯃꯒ꯭ꯂꯤꯡꯅ ꯃꯅꯤꯄꯨꯔꯗ ꯌꯥꯝꯅ ꯆꯥꯎꯕ ꯑꯀꯥꯏꯕ ꯑꯃ ꯄꯤ ꯍꯥꯏꯔꯕꯗꯤ ꯀꯔꯤꯒꯤꯗꯃꯛ ꯃꯁꯤꯒꯤ ꯃꯔꯝꯗꯁꯨ ꯏꯟꯗꯤꯌꯟ ꯒꯚꯔꯟꯃꯦꯟꯠꯅ ꯌꯦꯡꯁꯤꯟꯗ꯭ꯔꯤꯕꯅꯣ ꯍꯥꯏꯕꯁꯤ ꯑꯩꯍꯥꯛꯅ ꯍꯪꯅꯤꯡꯏ꯫ ꯃꯁꯤꯒ ꯂꯣꯏꯅ ꯂꯣꯏꯅꯅ ꯃꯤꯁꯇꯔ ꯁ꯭ꯄꯤꯀꯔ ꯁꯥꯔ, ꯉꯁꯤꯒꯤ ꯃꯣꯁꯟ, ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕ ꯑꯁꯤ ꯏꯟꯗꯤꯌꯥꯗ ꯇꯤꯜꯂꯨꯕꯗꯒꯤꯅꯤ ꯍꯥꯏꯕꯁꯤ ꯑꯩꯅ 100% ꯌꯥꯅꯤꯡꯏ ꯑꯃꯁꯨꯡ ꯃꯁꯤ ꯍꯥꯎꯁ ꯑꯁꯤꯗꯒꯤ ꯏꯃꯤꯗꯤꯌꯦꯠꯂꯤ ꯄꯥꯁ ꯇꯧꯅꯕ ꯈꯪꯍꯟꯖꯔꯤ꯫ Thank you. Next competitor is serial number 30, Khangembam Marina Devi, opposition bench. ꯑꯃꯨꯛꯇꯒ ꯅꯤꯡꯁꯤꯡꯖꯒꯦ, ꯃꯊꯪꯒꯤ ꯀꯝꯄꯤꯇꯤꯇꯔ ꯑꯁꯤ ꯈꯥꯉꯦꯝꯕꯝ ꯃꯦꯔꯤꯅꯥ ꯗꯦꯕꯤ, ꯑꯣꯄꯣꯖꯤꯁꯟ ꯕꯦꯟꯆꯀꯤꯅꯤ꯫ ꯑꯗꯨ ꯑꯣꯏꯇꯥꯔꯒꯗꯤ ꯑꯣꯄꯣꯖꯤꯁꯟꯒꯤ ꯑꯃꯃꯨꯛ꯫ ꯃꯣꯏꯔꯥꯡꯊꯦꯝ ꯇꯥꯅꯤꯌꯥ꯫ ꯃꯣꯏꯔꯥꯡꯊꯦꯝ ꯇꯥꯅꯤꯌꯥ ꯂꯥꯛꯄꯤꯔꯣ꯫ Serial number 33. Honourable speaker ꯁꯥꯔ, ꯏꯀꯥꯏ ꯈꯨꯝꯅꯕꯒ ꯂꯣꯏꯅꯅ ꯅꯣꯜꯂꯨꯛꯆꯔꯤ꯫ ꯉꯁꯤꯒꯤ ꯁꯦꯁꯟ ꯑꯁꯤꯗ ꯇ꯭ꯔꯦꯖꯔ ꯃꯨꯚꯔꯅ ꯃꯨꯚ ꯇꯧꯔꯛꯇꯨꯅ ꯄꯨꯊꯣꯛꯄꯤꯔꯛꯄ ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕꯁꯤ ꯏꯟꯗꯤꯌꯥꯗ ꯇꯤꯜꯂꯨꯕꯗꯒꯤꯅꯤ꯫ ꯁ꯭ꯄꯤꯀꯔ ꯁꯔ, ꯍꯥꯏꯔꯤꯕ ꯃꯣꯁꯟ ꯑꯁꯤ ꯑꯟꯀꯟꯁꯇꯤꯇ꯭ꯌꯨꯁꯅꯦꯜ ꯑꯣꯏ꯫ ꯇ꯭ꯔꯦꯖꯔ ꯃꯨꯚꯔꯅ ꯄꯨꯊꯣꯔꯛꯂꯤꯕ ꯋꯥꯈꯜꯂꯣꯟ ꯑꯁꯤ ꯗꯥꯏꯇ꯭ꯌ ꯃꯁꯛ ꯈꯪꯗꯕꯅꯤ ꯍꯥꯏꯅ ꯊꯝꯖꯒꯦ꯫ Sir, me and my colleagues strongly oppose that. Firstly, ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕꯁꯤ ꯏꯟꯗꯤꯌꯥꯅ ꯅꯠꯇꯦ, ꯃꯅꯤꯄꯨꯔ ꯃꯁꯥꯅꯅꯤ꯫ ꯃꯁꯤꯒꯤ ꯈꯨꯗꯝꯁꯤꯡ ꯍꯥꯏꯕꯕꯨ, ꯃꯅꯤꯄꯨꯔ ꯑꯁꯤꯗ ꯌꯨꯅꯤꯇꯤ ꯑꯣꯐ ꯗꯥꯏꯚꯔꯁꯤꯇꯤ ꯃꯁꯥꯅ ꯄꯨꯖꯔꯛꯄ ꯉꯝꯗꯦ꯫ ꯀꯥꯡꯂꯨꯞ 35 ꯂꯩꯕ ꯂꯝꯗꯝ ꯑꯁꯤꯗ ꯃꯁꯥ ꯃꯁꯥꯒꯤ ꯑꯣꯏꯕ ethnic law, culture, language, dress code, customary law ꯇꯣꯉꯥꯟ ꯇꯣꯉꯥꯟꯖꯩ꯫ ꯀꯥꯡꯂꯨꯞꯁꯤꯡ ꯑꯁꯤꯒꯤ ꯋꯥꯈꯜꯂꯣꯟ, ꯑꯦꯗꯃꯤꯅꯤꯁꯇ꯭ꯔꯦꯁꯟ ꯁꯤꯁꯇꯦꯝ, ꯀꯁꯇꯃꯔꯤ ꯂꯣ ꯇꯣꯉꯥꯟ ꯇꯣꯉꯥꯟꯕꯇ ꯅꯠꯇꯅ, ꯃꯁꯥ ꯃꯁꯥꯒꯤ ꯐꯨꯔꯨꯞꯁꯤꯡꯅ ꯃꯀꯣꯛ ꯊꯪꯅꯅꯕ ꯑꯦꯡꯖꯥꯏꯇꯤ ꯂꯩꯕꯅ ꯃꯔꯝ ꯑꯣꯏꯔꯒ, ꯍꯤꯔꯝ ꯑꯃꯠꯇꯗ ꯄꯨꯟꯅ ꯆꯠꯃꯤꯟꯅꯕ ꯌꯥꯕ ꯑꯣꯏꯊꯣꯛꯇꯕꯅꯤ꯫ ꯂꯨꯆꯤꯡꯕꯁꯤꯡꯒꯤ ꯐꯤꯂꯣꯁꯣꯐꯤ ꯇꯣꯉꯥꯟ ꯇꯣꯉꯥꯜꯂꯤ꯫ ꯃꯆꯦ ꯇꯥꯅ ꯀꯥꯏꯔꯕꯒꯤ ꯃꯊꯛꯇ ꯃꯈꯣꯏ ꯃꯁꯦꯜꯒꯤ ꯃꯔꯛꯇ ꯈꯨꯠ ꯊꯣꯛꯅꯗꯨꯅ ꯃꯅꯤꯄꯨꯔꯒꯤ ꯃꯅꯨꯡꯗ ꯏꯈꯦꯡ ꯇꯥꯟꯅꯔꯔꯤ꯫ CSO ꯃꯁꯤꯡ ꯈꯪꯗꯅ ꯂꯩꯔꯦ꯫ ꯁꯥꯇ꯭ꯔꯁꯤꯡꯒꯤ ꯑꯣꯏꯕ ꯂꯨꯞ ꯑꯃꯗꯤ ꯅꯨꯄꯤꯁꯤꯡꯒꯤ ꯑꯣꯏꯕ ꯂꯨꯞ ꯃꯁꯤꯡ ꯊꯤꯉꯝꯗꯅ ꯂꯩꯔꯤ꯫ ꯑꯗꯨꯕꯨ ꯃꯈꯣꯏꯒꯤ ꯋꯥꯈꯜꯗꯤ ꯇꯣꯉꯥꯟ ꯇꯣꯉꯥꯜꯂꯤ꯫ ꯑꯣꯅꯔꯦꯕꯜ ꯁꯔ, ꯇꯁꯦꯡꯅ ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕꯁꯤ ꯑꯩꯈꯣꯏ ꯏꯁꯥꯗ ꯁꯨꯄ꯭ꯔꯤꯝ ꯂꯤꯗꯔꯁꯤꯞꯀꯤ ꯀ꯭ꯋꯥꯂꯤꯇꯤ ꯆꯦꯜꯂꯛꯇꯕ, ꯔꯦꯁꯤꯖꯝꯗ ꯃꯥꯏ ꯑꯣꯟꯁꯤꯜꯂꯛꯄ, ꯅꯦꯁꯅꯦꯂꯤꯁꯀꯤ ꯀꯦꯔꯦꯛꯇꯔ ꯂꯩꯔꯛꯇꯕ ꯑꯁꯤꯅ ꯃꯔꯝ ꯑꯣꯏꯔꯒꯅꯤ ꯍꯥꯏꯅ ꯊꯝꯖꯒꯦ꯫ ꯏꯁꯥꯒꯤ ꯁꯨꯃꯥꯡ ꯍꯥꯟꯅ ꯁꯤꯠꯈꯣ, ꯊꯤꯉꯦꯜꯗ ꯇꯥꯏꯅꯕ ꯉꯝꯗ꯭ꯔꯒ ꯅꯥꯁꯤꯈꯣꯡꯗ ꯇꯥꯏꯅꯩ ꯍꯥꯏꯕꯗꯨ ꯑꯇꯥꯕ ꯃꯤꯅ ꯇꯥꯈ꯭ꯔꯒ ꯅꯣꯛꯅꯒꯅꯤ꯫ ꯐ꯭ꯔꯦꯟꯆ ꯔꯤꯚꯣꯂꯨꯁꯟ, ꯖꯔꯃꯅꯤ ꯌꯨꯅꯤꯐꯤꯀꯦꯁꯟ ꯑꯃꯗꯤ ꯏꯇꯥꯂꯤ ꯌꯨꯅꯤꯐꯤꯀꯦꯁꯟ ꯂꯨꯆꯤꯡꯕ ꯑꯃꯃꯝꯒꯤ ꯃꯈꯥꯗ ꯍꯧꯈꯤꯕ ꯔꯤꯚꯣꯂꯨꯁꯟ ꯉꯥꯛꯇꯅꯤ꯫ ꯈꯨꯗꯣꯝꯕꯤ ꯊꯤꯜꯂꯒ ꯃꯤꯒꯤ ꯑꯁꯣꯏꯕ ꯌꯦꯡꯂꯒ ꯂꯩꯗꯕꯒꯤ ꯃꯍꯨꯠꯇ ꯏꯁꯥꯒꯤ ꯏꯁꯥꯒꯤ ꯊꯧꯔꯝ ꯃꯇꯤꯛ ꯆꯥꯅ ꯄꯥꯏꯈꯠꯂꯒ, ꯈꯨꯗꯨꯝ ꯁꯤꯡꯂꯒ, ꯃꯆꯦꯠ ꯇꯥꯅ ꯀꯥꯏꯔꯤꯕ ꯃꯅꯤꯄꯨꯔꯕꯨ ꯑꯄꯨꯟꯕ ꯃꯅꯤꯄꯨꯔ ꯑꯃ ꯑꯣꯏꯍꯜꯂꯛꯎ꯫ ꯁ꯭ꯄꯤꯀꯔ ꯁꯔ, ꯍꯥꯏꯖꯅꯤꯡꯂꯤꯕꯁꯤ ꯃꯅꯤꯄꯨꯔꯅꯤ ꯍꯥꯏꯕꯒꯤ ꯆꯥꯎꯊꯣꯛꯆꯅꯤꯡꯉꯥꯏ ꯀꯔꯤꯕꯨ ꯂꯩꯕꯒꯦ? ꯃꯅꯤꯄꯨꯔ ꯑꯁꯤ ꯁꯣꯚꯔꯦꯟ ꯁ꯭ꯇꯦꯠ ꯒꯚꯔꯟꯃꯦꯟꯠ ꯑꯃ ꯑꯣꯏꯅ 1972ꯗꯒꯤ ꯂꯩꯖꯔꯛꯂꯕꯅꯤ꯫ ꯁ꯭ꯇꯦꯠ ꯒꯚꯔꯟꯃꯦꯟꯠꯅ ꯃꯅꯤꯄꯨꯔꯒꯤ ꯁꯦꯟꯃꯤꯠꯂꯣꯟ ꯆꯥꯎꯈꯠꯅꯕ ꯀꯔꯝꯕ ꯏꯟꯗꯁꯇ꯭ꯔꯤ, ꯀꯔꯝꯕ ꯐꯦꯛꯇ꯭ꯔꯤ ꯄꯥꯏꯈꯠꯄ ꯌꯥꯎꯈ꯭ꯔꯦ? ꯅꯤꯔꯒ ꯆꯥꯔꯦ ꯍꯥꯏꯔꯨꯔꯒ ꯏꯟꯗꯤꯌꯥ ꯒꯚꯔꯟꯃꯦꯟꯠꯅ ꯁꯦꯝꯒꯠꯄꯤꯗꯕꯅꯤ, ꯁꯥꯒꯠꯄꯤꯗꯕꯅꯤ ꯍꯥꯏꯅ ꯍꯥꯏꯔꯛꯂꯦ꯫ ꯃꯁꯤꯒꯤ ꯃꯍꯨꯠꯇ ꯃꯅꯤꯄꯨꯔꯗ ꯂꯩꯔꯤꯕ ꯃꯤꯅꯤꯁꯇꯔ ꯑꯃꯗꯤ ꯕ꯭ꯌꯨꯔꯣꯀ꯭ꯔꯦꯠ ꯑꯣꯐꯤꯁꯔꯁꯤꯡꯒꯤ ꯄ꯭ꯔꯣꯄꯔꯇꯤ ꯆꯦꯛ ꯇꯧꯁꯤ, ꯃꯁꯥ ꯃꯁꯥꯒꯤ ꯏꯟꯀꯝꯒ ꯆꯥꯟꯅꯕ꯭ꯔꯥ ꯍꯥꯏꯕꯗꯨ ꯌꯦꯡꯁꯤ꯫ ꯃꯗꯨꯗꯇ ꯃꯅꯤꯄꯨꯔ ꯑꯄꯨꯟꯕ ꯃꯅꯤꯄꯨꯔ ꯑꯣꯏꯔꯛꯀꯅꯤ, ꯑꯁꯦꯡꯕ ꯃꯁꯛ ꯑꯣꯏꯔꯛꯀꯅꯤ, ꯅꯠꯇ꯭ꯔꯕꯗꯤ ꯃꯅꯤꯄꯨꯔꯒꯤ ꯃꯃꯤꯡ ꯐꯥꯎꯕ ꯃꯨꯠꯈꯤꯕ ꯌꯥꯏ꯫ ꯂꯥꯁꯠꯂꯤ, ꯑꯣꯅꯔꯦꯕꯜ ꯁꯔ, ꯄꯤꯖꯔꯤꯕ ꯐꯦꯛꯠꯁ ꯑꯦꯟ ꯐꯦꯛꯇꯔꯁꯤꯡꯁꯤꯅ ꯃꯔꯝ ꯑꯣꯏꯔꯒ ꯉꯁꯤ ꯇ꯭ꯔꯦꯖꯔ ꯃꯨꯚꯔꯅ ꯃꯨꯚ ꯇꯧꯗꯨꯅ ꯊꯝꯕꯤꯔꯛꯂꯤꯕ ꯃꯣꯁꯟ, ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕ ꯍꯥꯏꯔꯤꯕ ꯀꯥꯏꯊꯔꯛꯂꯤꯕ ꯑꯁꯤ ꯏꯟꯗꯤꯌꯥꯒ ꯇꯤꯜꯂꯨꯕꯗꯒꯤꯅꯤ ꯍꯥꯏꯔꯤꯕ ꯏꯂꯤꯒꯦꯜ ꯑꯣꯏꯕ ꯃꯣꯁꯟ ꯑꯁꯤ ꯕꯦꯟ ꯇꯧꯕꯤꯌꯨ꯫ ꯇꯦꯟꯁꯤꯟꯖꯔꯛꯄꯗ, I appeal to the Honorable Speaker, sir, to take a disciplinary act against the House under the Rule 373 and 374, Lok Sabha, and under the Rule 255 and 256. ꯃꯁꯤ ꯍꯥꯏꯔꯒ ꯑꯩ ꯂꯣꯏꯁꯤꯟꯖꯔꯒꯦ꯫ Thank you. ꯃꯊꯪꯒꯤ ꯀꯝꯄꯤꯇꯤꯇꯔ ꯑꯁꯤ ꯁꯦꯔꯤꯌꯦꯜ ꯅꯝꯕꯔ 28, ꯇ꯭ꯔꯦꯖꯔꯤ ꯕꯦꯟꯆꯀꯤ ꯈꯣꯝꯗ꯭ꯔꯥꯝ ꯌꯥꯏꯐꯕꯤ ꯗꯦꯕꯤ꯫ ꯂꯦꯡꯈꯠꯄꯤꯔꯛꯑꯣ, ꯈꯣꯝꯗ꯭ꯔꯥꯝ ꯌꯥꯏꯐꯕꯤ ꯗꯦꯕꯤ, ꯁꯦꯔꯤꯌꯦꯜ ꯅꯝꯕꯔ 28꯫ ꯉꯁꯤꯒꯤ ꯍꯥꯎꯁꯇ ꯈꯟꯅꯔꯤꯕ ꯃꯣꯁꯟ, ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕꯁꯤ ꯏꯟꯗꯤꯌꯥꯗ ꯇꯤꯜꯂꯨꯕꯗꯒꯤꯅꯤ ꯍꯥꯏꯕꯁꯤ ꯑꯆꯨꯝꯕ ꯑꯣꯏꯕꯅ ꯑꯩ ꯏꯁꯥꯃꯛ ꯊꯋꯥꯏ ꯍꯛꯆꯥꯡ ꯌꯥꯎꯅ ꯁꯄꯣꯔꯠ ꯇꯧꯖꯔꯤ꯫ ꯁ꯭ꯄꯤꯀꯔ ꯁꯔ, ꯑꯩꯈꯣꯏꯒꯤ ꯏꯔꯝꯗꯝ ꯃꯅꯤꯄꯨꯔ ꯑꯁꯤ ꯃꯁꯥꯒꯤ ꯑꯣꯏꯕ ꯆꯍꯤ 2000 ꯍꯦꯜꯂꯕ ꯄꯨꯋꯥꯔꯤ ꯂꯩꯖꯕ, ꯃꯁꯥꯒꯤ ꯃꯔꯩꯕꯥꯛꯀꯤꯗꯃꯛꯇ ꯁꯤꯕ ꯀꯤꯗꯕ ꯃꯆꯥ ꯀꯌꯥꯅ ꯉꯁꯤ ꯐꯥꯎꯕ ꯉꯥꯛ ꯁꯦꯟꯗꯨꯅ ꯂꯥꯛꯂꯤꯕ ꯂꯝꯗꯝ ꯑꯃꯅꯤ꯫ ꯏꯪ ꯁꯣꯛ 1947ꯀꯤ ꯑꯥꯒꯁ 14ꯒꯤ ꯑꯍꯤꯡ ꯆꯕꯨꯛꯇ ꯕ꯭ꯔꯤꯇꯤꯁ ꯂꯣꯏꯂꯝ ꯁꯥꯁꯟꯒꯤ ꯃꯈꯨꯠꯇꯒꯤ ꯅꯤꯡꯇꯝꯕ ꯑꯃꯨꯛ ꯅꯧꯍꯧꯅꯅ ꯐꯪꯗꯨꯅ ꯃꯅꯤꯄꯨꯔ ꯁ꯭ꯇꯦꯠ ꯀꯟꯁꯇꯤꯇ꯭ꯌꯨꯁꯟ ꯑꯦꯛ ꯏꯗꯨꯅ ꯆꯍꯤ ꯑꯁꯤꯒꯤ ꯑꯣꯛꯇꯣꯕꯔ 18ꯗ ꯗꯦꯃꯣꯀ꯭ꯔꯦꯇꯤꯛ ꯏꯂꯦꯛꯁꯟ ꯄꯥꯡꯊꯣꯛꯇꯨꯅ ꯃꯤꯍꯨꯠ 53 ꯈꯟꯗꯨꯅ ꯀꯥꯎꯟꯁꯤꯜ ꯑꯣꯐ ꯃꯤꯅꯤꯁꯇꯔꯅ ꯂꯩꯉꯥꯛꯆꯕ ꯂꯝꯗꯝ ꯑꯃ ꯑꯣꯏꯔꯛꯈꯤ꯫ ꯑꯗꯨꯕꯨ ꯂꯥꯏꯕꯛ ꯊꯤꯕꯗꯤ ꯏꯪ ꯁꯣꯛ 1949ꯒꯤ ꯁꯦꯞꯇꯦꯝꯕꯔ 21ꯗ ꯃꯇꯝ ꯑꯗꯨꯗ ꯃꯅꯤꯄꯨꯔꯒꯤ ꯅꯤꯡꯊꯧ ꯑꯣꯏꯅ ꯄꯥꯜꯂꯝꯕ ꯃꯍꯥꯔꯥꯖ ꯕꯨꯙꯆꯟꯗ꯭ꯔꯕꯨ ꯅꯝꯗꯨꯅ ꯒꯟ ꯄꯣꯏꯟꯗ ꯃꯔꯖꯔ ꯑꯦꯒ꯭ꯔꯤꯃꯦꯟ ꯁꯥꯏꯟ ꯇꯧꯍꯟꯈꯤꯕꯒ ꯂꯣꯏꯅꯅ ꯆꯍꯤ ꯑꯁꯤꯃꯛꯀꯤ ꯑꯣꯛꯇꯣꯕꯔ 15ꯗ ꯃꯅꯤꯄꯨꯔꯕꯨ ꯏꯟꯗꯤꯌꯥꯒꯤ ꯐꯤꯕꯥꯟꯅꯨꯡꯗ ꯅꯝꯇꯤꯟ ꯇꯤꯟꯁꯤꯟꯈꯤ꯫ ꯏꯟꯗꯤꯌꯥꯒꯤ ꯗꯤꯚꯥꯏꯠ ꯑꯦꯟ ꯔꯨꯜ ꯄꯣꯂꯤꯁꯤꯒꯤ ꯇꯝꯊꯤꯔꯕ ꯂꯥꯡꯗ ꯊꯨꯔꯕ ꯏꯔꯩꯆꯥ ꯀꯌꯥ ꯑꯃꯅ ꯏ ꯃꯁꯦꯜꯒꯤ ꯃꯔꯛꯇ ꯏ ꯅꯥꯏ ꯇꯥꯅꯅꯕ ꯑꯃꯗꯤ ꯃꯅꯤꯄꯨꯔꯕꯨ ꯃꯆꯦꯠ ꯇꯥꯅ ꯊꯨꯒꯥꯏꯅꯕ ꯍꯣꯠꯅꯔꯛꯂꯤ꯫ ꯑꯗꯒꯤ ꯍꯧꯖꯤꯛ ꯐꯥꯎꯕꯗ, ꯍꯧꯖꯤꯛ ꯃꯅꯤꯄꯨꯔꯗ ꯑꯣꯏꯔꯤꯕ ꯐꯤꯕꯝ ꯍꯥꯏꯕꯗꯤ ꯆꯍꯤ 2 ꯍꯦꯜꯂꯛꯂꯕ ꯃꯩꯇꯩ ꯀꯨꯀꯤ ꯑꯅꯤꯒꯤ ꯂꯥꯟ ꯑꯁꯤꯗ ꯏꯟꯗꯤꯌꯥ ꯂꯩꯉꯥꯛꯅ ꯉꯁꯤ ꯐꯥꯎꯕ ꯇꯨꯃꯤꯟꯅ ꯂꯩꯁꯤꯜꯂꯤ꯫ ꯑꯗꯨꯒ ꯃꯁꯤꯗ ꯑꯩꯅ ꯍꯪꯖꯅꯤꯡꯕꯗꯤ, ꯏꯟꯗꯤꯌꯥꯗ ꯃꯅꯤꯄꯨꯔ ꯑꯁꯤ ꯆꯟꯗ꯭ꯔꯕ꯭ꯔꯥ, ꯃꯅꯤꯄꯨꯔ ꯑꯁꯤ ꯏꯟꯗꯤꯌꯥꯒꯤ ꯄꯥꯔꯠ ꯑꯃ ꯑꯣꯏꯗꯕ꯭ꯔꯥ ꯍꯥꯏꯕꯁꯤ ꯍꯪꯖꯅꯤꯡꯉꯤ, ꯃꯤꯁꯇꯔ ꯁ꯭ꯄꯤꯀꯔ ꯁꯔ꯫ ꯑꯗꯨꯒ ꯑꯩꯅ ꯊꯝꯖꯅꯤꯡꯕꯗꯤ, ꯍꯧꯖꯤꯛ ꯃꯆꯥ ꯀꯥꯏꯅꯔꯕꯤ ꯃꯃꯥ ꯀꯌꯥ ꯑꯃꯅ ꯃꯤꯠꯇꯒꯤ ꯄꯤ ꯀꯪꯗꯅ ꯂꯦꯜꯂꯤꯕ ꯑꯁꯤꯒꯤ ꯋꯥꯍꯟꯊꯣꯛ ꯈꯪꯗꯕ ꯑꯣꯄꯣꯖꯤꯁꯟꯗ ꯂꯩꯕꯤꯔꯤꯕ ꯏꯆꯤꯜ ꯏꯅꯥꯎꯁꯤꯡꯕꯨ ꯑꯩꯗꯤ ꯇꯁꯦꯡꯅ ꯉꯛꯇꯕ ꯉꯝꯖꯗꯦ꯫ ꯅꯤꯡꯁꯤꯡꯕ ꯌꯥꯏ, ꯑꯁꯤꯒꯨꯝꯕ ꯏꯟꯗꯤꯌꯥ ꯁꯔꯀꯥꯔꯒꯤ ꯍꯤꯡꯁꯥ ꯌꯥꯏꯇꯝꯕꯒꯤ ꯊꯧꯑꯣꯡ ꯑꯁꯤꯕꯨ ꯌꯥꯅꯤꯡꯗꯕ ꯎꯠꯇꯨꯅ ꯑꯃꯗꯤ ꯑꯥꯔꯝ ꯐꯣꯔꯁꯦꯁ ꯁ꯭ꯄꯦꯁꯦꯜ ꯄꯥꯋꯔ ꯑꯦꯛꯀꯤ ꯅꯃꯥꯗ ꯔꯦꯞ ꯇꯧꯕꯤꯗꯨꯅ ꯑꯃꯗꯤ ꯃꯤꯍꯥꯠ ꯊꯤꯅ ꯍꯥꯠꯇꯣꯛꯄꯤꯈ꯭ꯔꯕ ꯊꯥꯡꯖꯝ ꯃꯅꯣꯔꯃꯥꯒꯤ ꯃꯤꯍꯥꯠꯄꯨ ꯌꯥꯅꯤꯡꯗꯕ ꯎꯠꯇꯨꯅ ꯑꯃꯗꯤ ꯃꯅꯤꯄꯨꯔꯗꯒꯤ ꯑꯥꯔꯝ ꯐꯣꯔꯁꯦꯁ ꯁ꯭ꯄꯦꯁꯦꯜ ꯄꯥꯋꯔ ꯑꯦꯛ ꯂꯧꯊꯣꯛꯀꯗꯕꯅꯤ ꯍꯥꯏꯕꯒꯤ ꯈꯣꯡꯖꯪꯗ ꯃꯩꯇꯩ ꯏꯃꯥꯁꯤꯡꯅ ꯀꯪꯂꯥ ꯃꯃꯥꯡꯗ ꯆꯠꯊꯈꯤꯕ ꯅꯤꯜ ꯄ꯭ꯔꯣꯇꯦꯁ꯫ ꯉꯁꯤ ꯐꯥꯎꯕꯗ ꯏꯟꯗꯤꯌꯥꯅ ꯃꯥꯏꯀꯩ ꯀꯌꯥꯗꯒꯤ ꯃꯅꯤꯄꯨꯔꯒꯤ ꯌꯦꯜꯍꯧꯃꯤꯁꯤꯡꯕꯨ ꯃꯨꯠꯊꯠꯅꯕ ꯍꯣꯠꯅꯔꯛꯂꯤ ꯑꯃꯗꯤ ꯃꯅꯤꯄꯨꯔ ꯑꯁꯤꯗ ꯂꯩꯔꯤꯕ ꯃꯁꯥꯒꯤ ꯑꯣꯏꯖꯕꯇ ꯊꯤꯕ, ꯁꯃꯥꯖꯀꯤ ꯀꯔꯤꯃꯠꯇ ꯈꯟꯗꯕ ꯃꯤꯊꯤꯕꯣꯡ ꯃꯤꯇꯝꯕꯥꯜ ꯈꯔꯒ ꯄꯨꯟꯁꯤꯟꯗꯨꯅ ꯇꯨꯡꯒꯤ ꯍꯧꯒꯠꯂꯛꯂꯤꯕ ꯇꯨꯡꯒꯤ ꯌꯨꯝꯕꯤꯔꯣꯜ ꯑꯣꯏꯒꯗꯕ ꯅꯍꯥꯁꯤꯡꯕꯨ ꯅꯤꯁꯥꯒꯤ ꯏꯄꯥꯛꯇ ꯏꯔꯥꯛꯅꯕ ꯍꯥꯏꯕꯗꯨ ꯑꯣꯏꯍꯜꯂꯤ꯫ ꯃꯁꯤꯕꯨ ꯏꯟꯗꯤꯌꯥꯗ ꯇꯤꯜꯂꯨꯕꯗꯒꯤ ꯆꯥꯎꯈꯠꯄ ꯁꯃꯥꯖ ꯑꯃ ꯑꯣꯏꯔꯦ ꯍꯥꯏꯕꯒꯤ ꯈꯨꯗꯝꯂ ꯍꯥꯏꯕꯁꯤ ꯍꯪꯖꯅꯤꯡꯉꯤ, ꯃꯤꯁꯇꯔ ꯁ꯭ꯄꯤꯀꯔ ꯁꯔ꯫ ꯑꯗꯨꯒ ꯃꯤꯁꯇꯔ ꯁ꯭ꯄꯤꯀꯔ ꯁꯔ, ꯑꯩꯅ ꯍꯥꯏꯖꯅꯤꯡꯕꯗꯤ ꯃꯅꯤꯄꯨꯔꯒꯤ ꯑꯄꯨꯟꯕ ꯁꯛꯇꯝ ꯑꯃ ꯁꯥꯒꯠꯀꯦ ꯍꯥꯏꯔꯕꯗꯤ ꯃꯅꯤꯄꯨꯔ ꯑꯁꯤ ꯃꯅꯤꯡ ꯇꯝꯕ, ꯃꯔꯣꯝꯗꯣꯝ ꯂꯦꯞꯆꯕ ꯉꯝꯕ, ꯏꯟꯗꯤꯌꯥꯗ ꯇꯤꯟꯗꯕ ꯂꯝ ꯑꯃ ꯑꯣꯏꯕ ꯍꯥꯏꯕꯁꯤꯅ ꯑꯣꯏꯔꯤ꯫ ꯃꯤꯁꯇꯔ ꯁ꯭ꯄꯤꯀꯔ ꯁꯔ, ꯉꯁꯤꯒꯤ ꯃꯣꯁꯟ ꯑꯁꯤ ꯆꯨꯝꯕꯅ ꯍꯥꯎꯁꯀꯤ ꯐ꯭ꯂꯣꯔꯗꯒꯤ ꯌꯦꯠꯅꯕ ꯑꯃꯠꯇ ꯂꯩꯇꯅ ꯄꯥꯁ ꯇꯧꯕꯤꯅꯕꯒꯤꯗꯃꯛꯇ ꯃꯤꯁꯇꯔ ꯁ꯭ꯄꯤꯀꯔ ꯁꯔꯒꯤ ꯄꯨꯛꯅꯤꯡ ꯆꯤꯡꯁꯤꯟꯖꯔꯤ꯫ Thank you. ꯃꯊꯪꯒꯤ ꯀꯝꯄꯤꯇꯤꯇꯔ, ꯃꯥꯏ ꯃꯃꯤꯡꯁꯦ ꯑꯩꯅ ꯄꯥꯗꯣꯏꯁꯤ ꯆꯨꯝꯕ꯭ꯔꯥ ꯌꯦꯡꯉꯨꯀꯣ꯫ ꯈ꯭ꯋꯥꯏꯔꯥꯛꯄꯝ ꯅꯣꯇ꯭ꯔꯥꯗꯥꯃꯁ ꯍꯥꯏꯕ꯭ꯔꯥ ꯅꯠꯇ꯭ꯔꯒ ꯆꯨꯝꯕ꯭ꯔꯥ? ꯍꯥ? ꯅꯁꯥꯗꯣꯅꯁ꯫ ꯐꯔꯦ, ꯁꯤꯔꯤꯌꯦꯜ ꯅꯝꯕꯔ 29꯫ ꯃꯍꯥꯛꯁꯨ ꯇ꯭ꯔꯦꯖꯔꯤ ꯕꯦꯟꯆꯀꯤꯅꯤ꯫ ꯅꯁꯥꯗꯣꯅꯁ꯫ ꯏꯀꯥꯏ ꯈꯨꯝꯅꯖꯔꯤꯕ ꯖꯖꯦꯁ ꯑꯃꯗꯤ ꯅꯣꯜꯂꯨꯛꯆꯔꯤꯕ ꯃꯤꯁꯇꯔ ꯁ꯭ꯄꯤꯀꯔ ꯁꯥꯔ ꯑꯃꯗꯤ ꯃꯐꯝ ꯑꯁꯤꯗ ꯇꯤꯟꯕꯤꯔꯤꯕ ꯏꯔꯩꯆꯥꯁꯥ, ꯉꯁꯤ ꯃꯅꯤꯄꯨꯔꯒꯤ ꯐꯤꯕꯝ ꯄꯤꯔꯝꯂꯤꯕ ꯉꯁꯤꯒꯤ ꯇꯣꯄꯤꯛ ꯑꯃꯗꯤ ꯃꯣꯁꯟ, ꯉꯁꯤ ꯃꯅꯤꯄꯨꯔꯒꯤ ꯑꯄꯨꯟꯕꯒꯤ ꯁꯛꯇꯝ ꯀꯥꯏꯊꯔꯛꯂꯤꯕ ꯑꯁꯤ ꯏꯟꯗꯤꯌꯥꯗ ꯇꯤꯜꯂꯨꯕꯒꯤꯅꯤ ꯍꯥꯏꯕꯁꯤ ꯌꯥꯝꯅ ꯆꯨꯝꯕ ꯈꯛꯇ ꯅꯠꯇꯅ ꯏꯁꯥꯃꯛꯅꯁꯨ ꯁꯧꯒꯠꯆꯔꯤ꯫ ꯍꯧꯖꯤꯛ ꯍꯧꯖꯤꯛ ꯑꯣꯏꯔꯤꯕ ꯃꯅꯤꯄꯨꯔꯒꯤ ꯐꯤꯕꯝ ꯑꯁꯤꯕꯨ ꯈꯪꯅꯉꯥꯏꯒꯤꯗꯃꯛꯇ ꯄꯨꯋꯥꯔꯤ ꯈꯛꯇ ꯅꯠꯇꯅ ꯇꯨꯍꯠꯄꯤꯔꯝꯂꯕ ꯄꯨꯋꯥꯔꯤ ꯑꯃꯁꯨ ꯈꯪꯕ ꯇꯥꯔꯤ꯫ ꯏꯍꯥꯟ ꯍꯥꯟꯕꯗ ꯃꯔꯖꯔ ꯑꯦꯒ꯭ꯔꯤꯃꯦꯟꯠ꯫ ꯏꯪ ꯀꯨꯝꯖꯥ 1949ꯒꯤ ꯃꯃꯥꯡꯗ ꯃꯅꯤꯄꯨꯔ ꯑꯁꯤ ꯋꯥꯏꯜꯗ ꯍꯤꯜ ꯄ꯭ꯔꯣꯚꯤꯟꯁ ꯑꯣꯏꯔꯝꯗꯦ꯫ ꯃꯗꯨꯒꯤ ꯃꯃꯥꯡꯗ ꯃꯅꯤꯄꯨꯔ ꯑꯁꯤ ꯃꯁꯥꯒꯤ ꯗꯦꯃꯣꯀ꯭ꯔꯦꯇꯤꯛ ꯂꯩꯖꯕ, ꯃꯁꯥꯒꯤ ꯑꯏꯕ ꯂꯩꯉꯥꯛꯂꯣꯟ ꯑꯃꯗꯤ ꯃꯁꯥꯒꯤ ꯅꯤꯡꯊꯧ ꯄꯥꯟꯕ ꯂꯩꯕꯥꯛ ꯑꯃ ꯑꯣꯏꯔꯝꯃꯤ꯫ ꯃꯗꯨꯒꯤ ꯃꯇꯨꯡꯗ 1949ꯗ ꯁꯦꯞꯇꯦꯝꯕꯔꯒꯤ ꯇꯥꯡ 21ꯗ ꯃꯅꯤꯄꯨꯔꯒꯤ ꯏꯅꯤꯡꯊꯧ ꯃꯣꯙꯆꯟꯗ꯭ꯔ ꯃꯍꯥꯔꯥꯖꯄꯨ ꯑꯁꯥꯝꯒꯤ ꯒꯣꯚꯔꯅꯔ ꯁ꯭ꯔꯤ ꯄ꯭ꯔꯀꯥꯁꯅ ꯁꯤꯂꯣꯡꯗ ꯀꯧꯈꯠꯇꯨꯅ ꯍꯥꯎꯁ ꯑꯦꯔꯦꯁꯀꯤ ꯃꯈꯥꯗ ꯊꯝꯈꯤ꯫ ꯍꯥꯎꯁ ꯑꯦꯔꯦꯁꯀꯤ ꯃꯈꯥꯗ ꯊꯝꯂꯕ ꯃꯇꯨꯡꯗ ꯃꯅꯤꯄꯨꯔꯒꯤ ꯀꯥꯎꯟꯁꯤꯜ ꯑꯣꯐ ꯃꯤꯅꯤꯁꯇꯔ ꯑꯃꯗꯤ ꯃꯅꯤꯄꯨꯔ ꯑꯦꯁꯦꯝꯕ꯭ꯂꯤꯕꯨ ꯈꯪꯍꯜꯂꯝꯗꯅ ꯃꯍꯥꯛꯄꯨ ꯐꯥꯗꯨꯅ ꯃꯔꯖꯔ ꯑꯦꯒ꯭ꯔꯤꯃꯦꯟꯠ ꯑꯁꯤꯕꯨ ꯁꯥꯏꯟ ꯇꯧꯍꯟꯈꯤ꯫ ꯃꯁꯤꯒꯤ ꯑꯦꯛꯁꯟ ꯑꯁꯤꯅ ꯃꯅꯤꯄꯨꯔ ꯏꯟꯗꯤꯌꯟ ꯏꯟꯗꯤꯄꯦꯟꯗꯦꯟꯁ ꯑꯦꯛ 1947 ꯑꯁꯤꯕꯨ ꯀ꯭ꯂꯤꯌꯔꯂꯤ ꯚꯥꯏꯑꯣꯂꯦꯠ ꯇꯧꯏ ꯍꯥꯏꯅ ꯁꯛ ꯈꯪꯅ ꯎꯠꯂꯤ꯫ ꯑꯗꯨꯕꯨ ꯍꯟꯗꯛꯀꯤ ꯅꯧꯅ ꯊꯣꯛꯄ ꯁꯤꯂꯣꯡꯗ ꯂꯩꯔꯤꯕ ꯔꯥꯖꯕꯥꯔꯤ ꯍꯥꯏꯕꯗꯤ ꯃꯅꯤꯄꯨꯔꯒꯤ ꯃꯔꯖꯔ ꯑꯦꯒ꯭ꯔꯤꯃꯦꯟ ꯇꯧꯐꯝ ꯑꯁꯤꯕꯨ ꯅꯧꯅ ꯏꯟꯗꯤꯌꯥꯅ ꯁꯦꯝꯒꯠ ꯁꯥꯒꯠꯄꯒꯤ ꯃꯤꯡꯗ ꯊꯨꯒꯥꯏꯈꯤ꯫ ꯑꯁꯤꯒꯤ ꯃꯔꯝ ꯑꯁꯤꯅ ꯏꯟꯗꯤꯌꯥꯒꯤ ꯑꯒ꯭ꯔꯥꯗ ꯂꯩꯔꯤꯕ ꯍꯧꯖꯤꯛ ꯍꯧꯖꯤꯛꯀꯤ ꯇꯥꯖ ꯃꯍꯜ ꯑꯁꯤꯕꯨ ꯃꯜꯂꯦ ꯍꯥꯏꯗꯨꯅ ꯑꯃꯨꯛ ꯍꯟꯅ ꯊꯨꯒꯥꯏꯗꯨꯅ ꯁꯥꯕꯒꯤ ꯇꯧꯁꯤ ꯍꯥꯏꯕ꯭ꯔꯥ ꯍꯥꯏꯕꯁꯤ ꯍꯥꯎꯁ ꯑꯁꯤꯗ ꯊꯝꯖꯅꯤꯡꯉꯤ꯫ ꯑꯅꯤꯁꯨꯕꯗꯤ ꯔꯤꯕꯦꯂꯤꯌꯟ, ꯃꯅꯤꯄꯨꯔꯒꯤ ꯃꯔꯖꯔ ꯑꯦꯒ꯭ꯔꯤꯃꯦꯟꯒꯤ ꯃꯥꯌꯣꯛꯇ ꯔꯤꯕꯦꯂꯤꯌꯟ ꯀꯌꯥ ꯍꯧꯔꯛꯈꯤ ꯍꯥꯏꯕꯅꯆꯤꯡꯕꯗ KCP, UNLF ꯑꯃꯗꯤ PREPAK, ꯃꯈꯣꯏꯒꯤ ꯄꯥꯟꯗꯝꯗꯤ ꯃꯅꯤꯄꯨꯔꯒꯤ ꯃꯥꯡꯈ꯭ꯔꯕ ꯁꯣꯚꯔꯦꯅꯤꯇꯤ ꯑꯃꯗꯤ ꯌꯨꯅꯤꯇꯤ ꯑꯁꯤꯕꯨ ꯑꯃꯨꯛ ꯍꯟꯅ ꯀꯟꯁꯤꯜꯂꯛꯄꯅꯤ꯫ ꯃꯁꯤꯒꯤ ꯃꯇꯨꯡꯗ ꯉꯁꯥꯏ ꯑꯣꯄꯣꯖꯤꯁꯟ ꯄꯥꯔꯇꯤꯅ ꯉꯥꯡꯕꯤꯈꯤꯕ ꯑꯥꯐꯁꯄꯥ ꯍꯥꯏꯕꯁꯤ ꯃꯅꯤꯄꯨꯔ ꯈꯛꯇ ꯅꯠꯇꯅ ꯏꯟꯗꯤꯌꯥꯒꯤ ꯃꯄꯥꯟꯗ ꯏꯔꯥꯡ ꯀꯌꯥ ꯊꯣꯛꯏ, ꯑꯗꯨꯕꯨ ꯃꯐꯝ ꯑꯗꯨꯗ ꯑꯥꯐꯁꯄꯥ ꯊꯝꯗꯅ ꯃꯅꯤꯄꯨꯔꯗ ꯈꯛꯇꯪ ꯊꯝꯂꯤꯕꯁꯤ ꯀꯔꯤꯒꯤꯅꯣ? ꯃꯔꯝꯗꯤ ꯃꯅꯤꯄꯨꯔ ꯑꯁꯤ ꯅꯥꯏꯇꯣꯝ ꯇꯥꯗꯨꯅ ꯑꯟꯏꯀ꯭ꯋꯥꯂꯤꯇꯤ ꯑꯣꯏꯅ ꯊꯝꯕꯤꯔꯤꯕ꯭ꯔꯥ, ꯅꯠꯇ꯭ꯔꯒ ꯑꯩꯈꯣꯏ ꯃꯌꯥꯝꯕꯨ ꯌꯦꯡꯊꯤꯔꯤꯕ꯭ꯔꯥ ꯍꯥꯏꯕꯁꯤ ꯍꯪꯖꯅꯤꯡꯉꯤ꯫ ꯑꯥꯐꯁꯄꯥ ꯑꯁꯤ ꯊꯝꯕꯒꯤ ꯃꯍꯨꯠꯇ ꯃꯅꯤꯄꯨꯔ ꯑꯃꯗꯤ ꯏꯟꯗꯤꯌꯟ ꯒꯣꯔꯃꯦꯟ ꯑꯅꯤꯒꯤ ꯃꯔꯛꯇ ꯋꯥꯔꯤ ꯁꯥꯟꯅꯔꯒ ꯋꯥꯔꯣꯏꯁꯤꯟ ꯄꯨꯁꯤꯜꯂꯛꯄꯗꯤ ꯌꯥꯗꯕ꯭ꯔꯥ ꯍꯥꯏꯕꯁꯤ ꯋꯥꯐꯝ ꯑꯁꯤ ꯊꯝꯖꯅꯤꯡꯉꯤ꯫ ꯑꯩꯅ ꯍꯥꯏꯖꯅꯤꯡꯕꯗꯤ ꯉꯁꯥꯏꯒꯤ ꯑꯣꯄꯣꯖꯤꯁꯟ ꯄꯥꯔꯇꯤꯁꯤꯡꯅ ꯍꯥꯏꯕꯤꯔꯝꯕ ꯃꯅꯤꯄꯨꯔꯒꯤ ꯃꯄꯨ ꯑꯣꯏꯔꯤꯕ ꯃꯅꯤꯄꯨꯔꯒꯤ ꯂꯥꯋꯣꯡ ꯂꯨꯞ ꯀꯌꯥꯁꯤꯡꯅ ꯉꯁꯤ ꯐꯥꯎꯕ ꯏꯟꯗꯤꯌꯥꯒꯤ ꯗꯒꯤ ꯃꯅꯤꯄꯨꯔꯕꯨ ꯀꯟꯅꯉꯥꯏꯒꯤꯗꯃꯛꯇ ꯋꯥꯔꯣꯏꯁꯤꯟ ꯀꯌꯥ ꯄꯨꯁꯤꯜꯂꯛꯂꯤꯕꯁꯨ ꯉꯁꯤ ꯏꯟꯗꯤꯌꯟꯒꯤ ꯃꯔꯖꯔ ꯗꯦ ꯍꯥꯏꯅ, ꯃꯅꯤꯄꯨꯔꯒꯤ ꯃꯔꯖꯔ ꯗꯦ ꯍꯥꯏꯅ ꯈꯪꯅꯔꯤꯕ ꯁꯦꯞꯇꯦꯝꯕꯔꯒꯤ ꯇꯥꯡ 21ꯗ ꯄꯥꯡꯊꯣꯛꯏꯕ ꯃꯔꯖꯔ ꯗꯦ ꯑꯁꯤꯗ ꯀꯔꯤꯒꯤ ꯁꯦꯂꯦꯕ꯭ꯔꯦꯠ ꯇꯧꯗꯅ ꯁꯠꯗꯥꯎꯟ ꯂꯥꯎꯔꯤꯕꯅꯣ ꯍꯥꯏꯕ ꯋꯥꯐꯝ ꯑꯁꯤ ꯍꯪꯖꯅꯤꯡꯉꯤ꯫ ꯑꯃꯗꯤ ꯃꯁꯤꯒꯤ ꯃꯣꯁꯟ ꯑꯁꯤꯕꯨ ꯍꯥꯎꯁ ꯑꯁꯤꯗ ꯄꯥꯁ ꯇꯧꯅꯉꯥꯏꯒꯤꯗꯃꯛꯇ ꯖꯖꯦꯁ ꯑꯃꯗꯤ ꯃꯤꯁꯇꯔ ꯁ꯭ꯄꯤꯀꯔ ꯁꯥꯔꯗ ꯍꯟꯅ ꯍꯟꯅ ꯅꯤꯡꯁꯤꯡꯍꯟꯖꯔꯤ꯫ ꯊꯥꯒꯠꯆꯔꯤ꯫ ꯃꯊꯪꯒꯤ ꯀꯝꯄꯤꯇꯤꯇꯔ ꯄꯨꯈ꯭ꯔꯝꯕꯝ ꯌꯥꯏꯈꯣꯝꯕ ꯃꯩꯇꯩ, opposition bench. Serial number 36, 36. ꯏꯍꯥꯟ ꯍꯥꯟꯕꯃꯛꯇꯗ ꯇꯤꯟꯕꯤꯔꯤꯕ ꯃꯌꯥꯝ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯑꯩꯍꯥꯛꯀꯤ ꯃꯤꯡ ꯌꯥꯏꯈꯣꯝꯕ꯫ ꯉꯁꯤ ꯑꯩꯅ ꯍꯥꯏꯖꯗꯧꯔꯤꯕ ꯄꯣꯏꯟ ꯑꯁꯤ, ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕꯁꯤ ꯏꯟꯗꯤꯌꯥꯗ ꯇꯦꯜꯂꯨꯕꯗꯒꯤꯅꯤ꯫ ꯑꯩ ꯑꯁꯤꯒꯤ ꯋꯥꯐꯝꯁꯤꯒꯤ ꯄꯨꯔꯥ ꯑꯒꯦꯟꯁꯇ ꯂꯩꯖꯅꯤꯡꯉꯤꯀꯣ ꯃꯌꯥꯝ꯫ ꯃꯔꯝꯗꯤ ꯑꯩꯈꯣꯏ ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯏꯁꯦ ꯑꯇꯩ ꯃꯔꯝꯒꯤ ꯅꯠꯇꯦ꯫ ꯑꯩꯈꯣꯏ ꯏꯔꯩꯆꯥ ꯃꯁꯥꯃꯛꯇꯗ ꯑꯩꯈꯣꯏꯅ ꯏꯁꯥꯒꯤ ꯏꯔꯝꯗꯝꯁꯤꯕꯨ ꯉꯥꯛꯄꯤꯅꯕ ꯑꯩꯈꯣꯏꯗ will ꯌꯥꯎꯖꯗꯦ, ꯌꯨꯅꯤꯇꯤ ꯌꯥꯎꯖꯗꯦ꯫ ꯑꯩꯈꯣꯏ ꯃꯩꯇꯩ ꯃꯆꯥꯁꯤꯡ ꯑꯣꯏꯒꯦꯔꯥ, ꯑꯃ ꯑꯣꯏꯒꯦꯔꯥ, ꯑꯗꯥ ꯑꯣꯏꯒꯦꯔꯥ, ꯃꯅꯤꯄꯨꯔꯗ ꯂꯩꯕ ꯃꯤ ꯈꯨꯗꯤꯡꯃꯛ ꯌꯨꯅꯤꯇꯤ ꯌꯥꯎꯗꯦ, ꯑꯃꯁꯨꯡ ꯏꯁꯥꯅ ꯏꯁꯥ ꯒ꯭ꯌꯥꯟ ꯇꯥꯕ ꯑꯣꯏꯗꯦ꯫ ꯃꯤꯒꯤ ꯃꯌꯨꯝꯗ ꯃꯤ ꯈꯠꯅꯔꯒ, ꯃꯄꯥꯟꯂꯣꯝꯒꯤ ꯃꯤ ꯂꯥꯛꯑꯒ, ꯏꯁꯥꯒꯤ ꯏꯃꯨꯡꯗ ꯃꯤ ꯈꯠꯅꯔꯒ, ꯃꯄꯥꯟꯂꯣꯝꯒꯤ ꯃꯤ ꯂꯥꯛꯑꯒ, "ꯑꯦ, ꯅꯣꯏ ꯈꯠꯅꯒꯅꯨ, ꯑꯗꯨ ꯂꯥꯜꯂꯦ" ꯍꯥꯏꯕꯗꯣ ꯆꯨꯝꯒꯗ꯭ꯔꯥ? ꯆꯨꯝꯃꯣꯏ꯫ ꯀꯅꯥꯅ ꯁꯣꯜꯕ ꯇꯧꯒꯅꯤ? ꯏꯁꯥ ꯏꯁꯥꯅ ꯒ꯭ꯌꯥꯟ ꯇꯥꯔꯒ ꯅꯠꯇ꯭ꯔꯣ ꯑꯩꯈꯣꯏꯒꯤ ꯏꯃꯨꯡꯗꯣ ꯐꯕ ꯃꯤ ꯑꯣꯏꯗꯣꯔꯤꯕꯁꯦ? ꯑꯗꯨ ꯑꯩꯈꯣꯏꯅ ꯒ꯭ꯌꯥꯟ ꯇꯥꯗꯕ ꯇꯥꯔꯗꯤ, ꯅꯣꯡꯗꯤ ꯅꯣꯡꯃ ꯑꯩꯈꯣꯏꯒꯤ ꯏꯔꯩꯆꯥꯁꯤꯡ, ꯑꯩꯈꯣꯏ ꯏꯐꯨꯔꯨꯞꯁꯦ ꯃꯨꯠꯈꯤꯕꯁꯨ ꯌꯥꯏ꯫ ꯑꯁꯤ ꯃꯌꯥꯝ ꯂꯣꯏ ꯈꯪꯕꯤꯕ ꯉꯥꯛꯇꯅꯤ꯫ ꯗ꯭ꯔꯒ ꯂꯂꯣꯜꯂꯤꯕ, ꯄꯣꯄꯤ ꯊꯥꯔꯤꯕ ꯑꯁꯤ ꯀꯩꯅꯣ? ꯑꯜꯇꯔꯅꯦꯇꯤꯚ ꯄꯤꯕꯤꯗꯕ꯫ ꯑꯩꯈꯣꯏꯒꯤ ꯑꯣꯄꯣꯖꯤꯁꯟ ꯁꯥꯏꯠ, ꯑꯩꯒꯤꯗꯤ ꯑꯣꯄꯣꯖꯤꯁꯟ ꯁꯥꯏꯠ ꯑꯣꯏꯔꯦꯀꯣ, ꯃꯣꯏꯒꯤ ꯐꯣꯔ ꯗ ꯃꯣꯁꯟꯒꯤꯗꯒꯤ ꯍꯥꯏꯕꯤꯈꯤꯕ ꯑꯃ ꯂꯩ꯫ ꯗ꯭ꯔꯒ ꯂꯂꯣꯜꯂꯤꯕ ꯑꯁꯤ ꯀꯩꯒꯤꯅꯣ ꯊꯤꯡꯗ꯭ꯔꯤꯁꯦ? ꯑꯁꯤ ꯌꯥꯝ ꯐꯖꯕ ꯀꯣꯏꯁꯟ ꯑꯃꯅꯤꯀꯣ꯫ ꯑꯗꯨ ꯀꯣꯏꯁꯟꯁꯤꯒꯤ ꯑꯒꯦꯟꯁ ꯑꯣꯏꯅ ꯑꯩꯅ ꯍꯥꯏꯖꯅꯤꯡꯕꯗꯤ, ꯑꯩꯈꯣꯏ ꯆꯤꯡꯗ ꯂꯩꯔꯤꯕ ꯃꯤꯒꯩꯁꯦ ꯌꯥꯝ ꯋꯥꯏ, SD ꯄꯤꯕ ꯃꯊꯧ ꯇꯥꯏ꯫ ꯃꯔꯝꯗꯤ ꯃꯈꯣꯏꯁꯤ ꯑꯩꯈꯣꯏꯒꯤ ꯇꯥꯏꯞꯇ, ꯑꯩꯈꯣꯏ ꯔꯨꯔꯦꯜꯗ ꯂꯩꯕꯒ ꯎꯔꯕꯥꯟꯗ ꯂꯩꯕꯒ ꯔꯨꯔꯦꯜꯗ ꯂꯩꯕꯒ ꯃꯥꯟꯅꯗꯦ꯫ ꯎꯔꯕꯥꯟꯗ ꯂꯩꯕꯒꯤ ꯅꯣꯡꯃꯒꯤ ꯄꯣꯕꯔꯇꯤ ꯂꯥꯏꯟꯒꯤ ꯃꯥꯒꯤ ꯑꯦꯛꯁꯄꯦꯟꯁꯦꯁ ꯃꯣꯔ ꯗꯦꯟ 1000 ꯑꯣꯏ꯫ ꯃꯗꯨꯕꯨ ꯆꯤꯡꯗ ꯂꯩꯕꯒꯤꯗꯤ ꯕꯤꯂꯣ 500 ꯑꯣꯏ꯫ ꯑꯁꯤ ꯑꯩꯈꯣꯏꯅ ꯀꯩꯗꯧꯕꯩꯅꯣ? ꯑꯁꯤ ꯑꯟꯏꯀ꯭ꯋꯥꯂꯤꯇꯤ ꯑꯣꯏꯒꯗ꯭ꯔꯥ? ꯑꯗꯨꯅ ꯃꯣꯏꯗ ꯑꯣꯄꯣꯔꯆꯨꯅꯤꯇꯤ ꯄꯤꯕꯗ ꯑꯩꯈꯣꯏꯗ ꯁꯥꯎꯅꯤꯡꯉꯥꯏ ꯂꯩꯇꯦ꯫ ꯑꯩꯈꯣꯏꯅ ꯅꯣꯡꯃꯗ ꯐꯪꯉꯤꯕ ꯏꯟꯀꯝꯁꯦ ꯃꯣꯏꯗ ꯊꯥ ꯀꯌꯥ ꯆꯪꯉꯝꯒꯅꯤ? ꯁꯤ ꯃꯌꯥꯝꯅ ꯈꯪꯕꯤꯐꯝ ꯊꯣꯛꯏ꯫ ꯁꯤꯗ ꯁꯤ ꯋꯥꯐꯝꯁꯤꯗꯤ ꯑꯩꯈꯣꯏꯅ ꯌꯥꯝ ꯌꯦꯠꯅꯗ꯭ꯔꯁꯨ ꯌꯥꯔꯦ, ꯃꯔꯝꯗꯤ ꯈꯪꯅꯔꯕ ꯉꯥꯛꯇꯅꯤ꯫ ꯑꯩꯈꯣꯏꯅ ꯑꯣꯄꯣꯔꯆꯨꯅꯤꯇꯤꯁꯦ ꯆꯥꯎꯅ ꯐꯪꯉꯦ, ꯃꯣꯏꯅ ꯑꯣꯄꯣꯔꯆꯨꯅꯤꯇꯤ ꯅꯦꯝꯅ ꯐꯪꯉꯦ꯫ ꯑꯗꯨꯗ ꯑꯃꯨꯛ ꯌꯦꯠꯅꯔꯒ ꯁꯤ ꯗꯤꯁꯀꯁꯟ ꯇꯧꯔꯀꯥꯟꯗ ꯇꯤꯟꯕꯣꯡ ꯆꯣꯡꯅꯕ ꯊꯕꯛꯅꯦꯕꯀꯣ ꯃꯌꯥꯝ꯫ ꯑꯗꯨꯒ ꯏꯟꯗꯤꯌꯥꯅ ꯑꯩꯈꯣꯏꯒꯤꯗꯃꯛꯇ ꯀꯩ ꯇꯧꯕꯤꯗꯦ ꯍꯥꯏꯕꯁꯨ ꯑꯩ ꯍꯥꯏꯔꯛꯀꯦ꯫ ꯏꯟꯗꯤꯌꯥꯅ ꯑꯩꯈꯣꯏꯒꯤꯗꯃꯛꯇ ꯆꯍꯤ ꯑꯃꯗ ꯃꯣꯔ ꯗꯦꯟ 500 ꯃꯦꯇ꯭ꯔꯤꯛ ꯇꯟꯁꯀꯤ ꯃꯊꯛꯇ ꯍꯦꯟꯅ ꯑꯩꯈꯣꯏꯗ ꯆꯦꯡ ꯆꯥꯛ ꯊꯥꯗꯔꯛꯑꯦ꯫ ꯆꯦꯡ ꯆꯥꯛ ꯊꯥꯗꯔꯛꯏꯗꯣ ꯀꯩꯒꯤꯅꯣ? ꯅꯣꯡꯃꯇ ꯒꯣꯚꯔꯟꯃꯦꯟꯠꯀꯤ ꯆꯦꯡ ꯆꯥꯛ ꯌꯦꯟꯕꯗ ꯑꯩꯈꯣꯏ ꯆꯥꯛꯊꯨꯡ ꯐꯪꯈꯤꯗꯕ ꯃꯤ ꯌꯥꯎꯔꯤꯕ꯭ꯔꯣ? ꯌꯥꯎ ꯇꯥꯔꯗꯤ ꯈꯨꯠ ꯑꯝꯇ ꯊꯥꯡꯒꯠꯄꯤꯔꯝꯃꯣ ꯃꯌꯥꯝ꯫ ꯌꯥꯎꯗꯕ ꯌꯥꯎꯏ, ꯂꯣꯏ ꯌꯥꯎꯏ, ꯆꯥꯛꯊꯨꯡ ꯂꯣꯏ ꯐꯪꯉꯤ꯫ ꯑꯗꯨ ꯃꯊꯛꯇ ꯑꯩꯈꯣꯏꯗ ꯀ꯭ꯂꯤꯟ ꯋꯥꯇꯔ ꯄꯤꯔꯤ, ꯁꯄ꯭ꯂꯤꯃꯦꯟꯠ ꯄꯤꯔꯤ꯫ ꯑꯗꯨꯒꯤ ꯃꯊꯛꯇ ꯅꯨꯄꯤ ꯃꯆꯥꯁꯤꯡ ꯏꯟꯈꯠꯂꯛꯏꯕ ꯃꯦꯟꯁꯇ꯭ꯔꯨꯑꯦꯁꯟ ꯄꯦꯔꯤꯌꯗ ꯂꯥꯛꯄꯗ ꯑꯥꯏꯔꯟ ꯇꯦꯕ꯭ꯂꯦꯠ ꯄꯤꯔꯤ, ꯃꯣꯏꯒꯤꯗꯃꯛꯇ vitamin D, vitamin C, iron ꯈꯨꯗꯤꯡꯃꯛꯀꯤ ꯇꯦꯕ꯭ꯂꯦꯠ ꯄꯤꯔꯤ꯫ ꯁꯤ ꯒꯣꯚꯔꯟꯃꯦꯟꯠꯀꯤ ꯁ꯭ꯀꯤꯝ ꯃꯌꯥꯝꯁꯦ ꯁꯤ ꯇꯧꯗꯦ ꯍꯥꯏꯒꯗ꯭ꯔꯕ ꯑꯩꯈꯣꯏꯅ? ꯉꯁꯤ ꯐꯥꯎꯕ ꯒꯣꯚꯔꯟꯃꯦꯟꯠꯅ ꯑꯩꯈꯣꯏꯒꯤꯗꯃꯛꯇ ꯑꯁꯥꯝ ꯇꯧꯕꯤꯔꯤꯁꯦ ꯇꯧꯗꯦ ꯍꯥꯏꯕ ꯉꯝꯃꯤꯕ ꯃꯤꯗꯨꯗꯤ ꯃꯁꯥꯒꯤ ꯃꯔꯝꯗꯝꯕꯨ ꯃꯥꯡꯍꯟꯕ ꯉꯝꯕ ꯃꯤꯅꯦ ꯍꯥꯏꯅ ꯑꯩꯅ ꯂꯧꯖꯩ꯫ ꯑꯗꯨ ꯃꯊꯛꯇ ꯑꯩꯈꯣꯏ ꯃꯩꯇꯩ ꯃꯆꯥꯁꯤꯡꯁꯦ ꯑꯁꯤꯒꯤ ꯃꯔꯝꯗ ꯑꯩꯅ ꯌꯥꯝꯅ ꯇꯟꯕ ꯑꯃ ꯂꯩ꯫ ꯑꯩꯈꯣꯏ ꯃꯩꯇꯩ ꯃꯆꯥꯁꯤꯡꯁꯦ ꯀꯩꯗꯧꯒꯦꯗ, ꯃꯤ ꯑꯃꯅꯅꯦ ꯄꯩꯁꯥ ꯄꯥꯏꯈꯠꯂꯛꯄ ꯎꯔꯁꯦꯕ, ꯊꯕꯛꯇ ꯃꯥꯏ ꯄꯥꯛꯂꯛꯑꯁꯦꯕ, ꯃꯥꯏ ꯊꯕꯛꯇꯅꯦ ꯑꯁꯣꯏꯕ ꯊꯤꯔ ꯊꯤꯡꯅꯕ ꯍꯣꯠꯅꯅꯦꯕ꯫ ꯑꯁꯤ ꯑꯗꯨꯝ ꯇꯧꯕꯅꯦ꯫ ꯑꯩꯈꯣꯏꯒꯤ ꯏꯕꯣꯛꯁꯤꯡ, ꯑꯗꯨꯗꯩ ꯁꯦꯀ꯭ꯔꯦꯇꯔꯤꯁꯤꯡ, ꯁꯥꯔ ꯁ꯭ꯄꯤꯀꯔꯁꯤꯡꯁꯨ ꯈꯪꯕꯤꯔꯝꯒꯅꯤ꯫ ꯁꯥꯔ ꯍꯣꯏꯅ ꯍꯧꯒꯠꯂꯛꯄ ꯀꯥꯟꯗ, ꯁ꯭ꯀꯨꯜꯗ ꯑꯣꯏꯔꯁꯨ ꯑꯃꯗ ꯑꯣꯏꯔꯁꯨ, ꯂꯥꯏꯐ ꯀꯔꯤꯌꯔꯒꯤ ꯊꯤꯕ ꯀꯥꯟꯗ ꯁꯥꯔ ꯍꯣꯏꯗ ꯃꯌꯥꯝꯅ ꯑꯗꯨꯝ ꯌꯦꯠꯂꯀꯥꯟꯗ ꯑꯗꯨꯝ ꯁꯥꯔ ꯍꯣꯏꯕꯨ ꯅꯝꯊꯕꯤꯅꯕ ꯇꯧꯔꯝꯅꯤ꯫ ꯁꯤ ꯀꯩꯒꯤꯅꯣ? ꯑꯩꯈꯣꯏ ꯃꯁꯦꯟꯗ ꯂꯤꯡꯖꯦꯜ ꯃꯥꯟꯅꯗꯕꯩ ꯅꯠꯇ꯭ꯔꯣ? ꯑꯩꯈꯣꯏ ꯃꯁꯦꯟ ꯂꯤꯡꯖꯦꯜ ꯃꯥꯟꯅꯔꯒꯕꯨ ꯁꯤ ꯊꯣꯛꯀꯗ꯭ꯔꯅꯦ? ꯑꯗꯨꯅ ꯑꯩꯅ ꯍꯥꯏꯅꯤꯡꯕꯗꯤ, ꯉꯁꯤ ꯐꯥꯎꯕ ꯑꯩꯈꯣꯏꯒꯤ ꯃꯅꯤꯄꯨꯔꯁꯦ ꯑꯩꯈꯣꯏ ꯏꯁꯥꯇꯅ ꯉꯥꯛꯑ ꯂꯥꯛꯄ ꯂꯝꯗꯝꯅꯤꯁꯦ ꯈꯪꯉꯤ꯫ ꯑꯗꯨꯕꯨ ꯑꯩꯈꯣꯏ ꯃꯣꯅꯥꯔꯀꯤ ꯁꯤꯁꯇꯦꯝꯒꯤ ꯃꯈꯥꯗ ꯂꯩꯔꯝ ꯇꯥꯔꯗꯤ, ꯉꯁꯤ ꯑꯩꯒꯤ ꯏꯐꯨꯔꯨꯞꯇ ꯂꯩꯔꯤꯕ ꯃꯤꯁꯤꯡ, ꯑꯩꯒꯤ ꯀꯂꯤꯛꯁꯤꯡꯅ ꯉꯁꯤ ꯁ꯭ꯇꯦꯖꯁꯤꯗ ꯊꯣꯛꯂꯛꯑꯒ ꯉꯥꯡꯕ ꯉꯝꯃꯤꯕꯁꯦ ꯏꯟꯗꯤꯌꯥꯒꯤ ꯗꯦꯃꯣꯀ꯭ꯔꯦꯁꯤ ꯃꯈꯥꯗ ꯂꯩꯔꯨꯕꯩꯅꯤ꯫ ꯃꯣꯅꯥꯔꯀꯤ ꯁꯤꯁꯇꯦꯝ, ꯅꯤꯡꯊꯧꯒꯤ ꯁꯨꯞꯅꯝ ꯁꯥꯁꯟꯗ ꯂꯩꯔꯝꯒꯗꯤ ꯑꯩꯈꯣꯏꯅ ꯉꯁꯤ ꯉꯥꯡꯂꯤꯕꯁꯦ ꯉꯝꯃꯣꯏ꯫ ꯑꯗꯨꯅ ꯃꯇꯝ ꯌꯥꯝ ꯁꯥꯡꯅ ꯂꯧꯖꯗꯅ ꯑꯩ ꯁꯤꯗ ꯂꯣꯏꯁꯤꯟꯖꯔꯒꯦ꯫ Thank you. ꯃꯊꯪꯒꯤ ꯀꯝꯄꯤꯇꯤꯇꯔ ꯃꯣꯏꯔꯥꯡꯊꯦꯝ ꯂꯟꯆꯦꯟꯕ ꯃꯩꯇꯩ, ꯃꯍꯥꯛ ꯇ꯭ꯔꯦꯖꯔꯤ ꯕꯦꯟꯆꯀꯤꯅꯤ꯫ Serial number 31. Good afternoon, Mr. Speaker, sir. ꯉꯁꯤꯒꯤ ꯍꯥꯎꯁ ꯑꯁꯤꯗ ꯄꯨꯈꯠꯂꯛꯂꯤꯕ ꯃꯣꯁꯟ, ꯉꯁꯤ ꯃꯅꯤꯄꯨꯔꯒꯤ ꯑꯄꯨꯟꯕꯒꯤ ꯁꯛꯇꯝ ꯑꯁꯤ ꯏꯟꯗꯤꯌꯥꯗ ꯇꯤꯜꯂꯨꯕꯗꯒꯤ, ꯀꯥꯏꯊꯔꯛꯂꯤꯕꯁꯤ ꯏꯟꯗꯤꯌꯥꯗ ꯇꯤꯜꯂꯨꯕꯗꯒꯤꯅꯤ ꯍꯥꯏꯔꯤꯕ ꯃꯣꯁꯟ ꯑꯁꯦ ꯑꯩ ꯀꯛꯅꯤꯡꯉꯥꯏ ꯂꯩꯇ꯭ꯔꯕ ꯋꯥꯐꯝꯅꯤꯅ ꯍꯥꯏꯖꯅꯤꯡꯉꯤ꯫ ꯑꯃꯁꯨꯡ ꯃꯣꯁꯟ ꯑꯁꯤ ꯑꯩ ꯏꯁꯥꯅ ꯊꯋꯥꯏ ꯍꯛꯆꯥꯡ ꯌꯥꯎꯅ ꯁꯞꯄꯣꯔꯠ ꯇꯧꯖꯩ꯫ ꯃꯔꯝꯗꯤ ꯑꯩꯈꯣꯏ ꯍꯧꯕꯗꯒꯤ ꯌꯦꯡꯂꯁꯤ, ꯏꯟꯗꯤꯌꯥꯁꯦ ꯑꯗꯨꯛꯀꯤ ꯃꯇꯤꯛ ꯗꯥꯏꯚꯔꯁꯤꯐꯥꯏ ꯑꯣꯏꯕ ꯑꯃꯗꯤ ꯀꯥꯡꯂꯨꯞ ꯃꯌꯥꯝ, ꯐꯨꯔꯨꯞ ꯀꯌꯥ ꯑꯃ ꯂꯩꯕ ꯂꯝꯗꯝ ꯑꯃꯅꯤ꯫ ꯃꯁꯤꯒꯤ ꯃꯅꯨꯡꯗ ꯑꯩꯈꯣꯏꯒꯤ ꯃꯅꯤꯄꯨꯔꯁꯤꯁꯨ ꯑꯃꯅꯦꯕꯀꯣ꯫ ꯃꯁꯤꯗ ꯑꯩꯈꯣꯏ ꯃꯅꯤꯄꯨꯔꯁꯤ ꯄꯤꯛꯂꯕꯁꯨ ꯐꯨꯔꯨꯞ ꯀꯌꯥ ꯑꯃ ꯂꯩꯖꯩꯕ꯫ ꯐꯨꯔꯨꯞ ꯀꯌꯥ ꯑꯃ ꯂꯩꯕꯁꯤꯗ ꯏꯟꯗꯤꯌꯥꯅ ꯉꯁꯤ ꯐꯥꯎꯕ, ꯑꯩꯈꯣꯏꯁꯨ ꯂꯣꯏ ꯈꯪꯉꯤ ꯉꯥꯛꯇꯅꯤꯀꯣ, ꯏꯟꯗꯤꯌꯥꯅ ꯉꯁꯤ ꯐꯥꯎꯕ ꯑꯩꯈꯣꯏꯒꯤ ꯃꯔꯖꯔ ꯑꯦꯒ꯭ꯔꯤꯃꯦꯟ ꯏꯈꯤꯕ ꯃꯇꯨꯡꯗꯒꯤ ꯉꯁꯤ ꯐꯥꯎꯕꯗ ꯏꯟꯗꯤꯌꯥꯅ ꯑꯩꯈꯣꯏꯒꯤ ꯂꯩꯔꯤꯕ ꯐꯨꯔꯨꯞꯁꯤꯡꯁꯦ, ꯃꯈꯣꯏ ꯇꯣꯇꯦꯜ ꯏꯟꯗꯤꯌꯥ ꯀꯟꯇ꯭ꯔꯤꯁꯤꯗ ꯂꯩꯕ ꯐꯨꯔꯨꯞꯀꯤ ꯑꯗꯨꯃꯥꯏꯅ ꯅꯣꯡꯃꯇ ꯇ꯭ꯔꯤꯠ ꯇꯧꯗꯦ ꯑꯃꯗꯤ ꯔꯤꯒꯥꯔꯗ ꯇꯧꯗꯦꯕ꯫ ꯃꯁꯤ ꯀꯩꯒꯤꯅꯣꯕꯗ ꯑꯩꯅ ꯍꯥꯏꯖꯅꯤꯡꯉꯤꯁꯦ? ꯃꯔꯝꯗꯤ ꯑꯩꯈꯣꯏꯒꯤ ꯃꯅꯤꯄꯨꯔꯁꯦ ꯃꯈꯣꯏꯅ ꯂꯧꯁꯤꯟꯕ ꯃꯇꯝꯗ ꯖꯁ ꯔꯤꯁꯣꯔꯁ ꯈꯔꯒꯤꯗꯃꯛꯇ ꯈꯜꯂꯒ ꯂꯧꯁꯤꯟꯕꯅꯦ ꯍꯥꯏ꯫ ꯑꯗꯨꯒ ꯍꯣꯏ, ꯑꯗꯨꯁꯨ ꯑꯣꯏꯈ꯭ꯔꯦ꯫ ꯑꯗꯨꯒꯤ ꯃꯊꯛꯇꯁꯨ ꯑꯩꯈꯣꯏꯒꯤ ꯃꯅꯤꯄꯨꯔ ꯍꯥꯏꯕꯁꯦ ꯏꯟꯗꯤꯌꯥꯒꯤ ꯁ꯭ꯇꯦꯠ ꯑꯃꯅꯦꯕ꯫ ꯁ꯭ꯇꯦꯠ ꯑꯃ ꯑꯣꯏꯔꯒ ꯉꯁꯤ ꯐꯥꯎꯕ ꯁ꯭ꯇꯦꯠ ꯑꯃꯗ ꯄꯤꯒꯗꯕ ꯔꯦꯁꯄꯦꯛ ꯑꯃꯗꯤ ꯔꯤꯒꯥꯔꯗ ꯉꯁꯤ ꯐꯥꯎꯕ ꯐꯪꯗ꯭ꯔꯤ ꯃꯅꯤꯄꯨꯔꯗ꯫ ꯑꯩꯈꯣꯏꯒꯤ ꯃꯗꯨꯒꯤ ꯃꯍꯨꯠꯇ ꯑꯩꯈꯣꯏꯒꯤ ꯃꯅꯤꯄꯨꯔꯁꯤꯗ ꯂꯩꯔꯤꯕ ꯐꯨꯔꯨꯞꯁꯤꯡꯁꯦ, ꯇꯣꯉꯥꯟ ꯇꯣꯉꯥꯟꯕ ꯐꯨꯔꯨꯞꯁꯤꯡꯁꯦ, ꯁꯤꯒꯤ ꯃꯔꯛꯇ ꯑꯩꯈꯣꯏꯒꯤ ꯅꯨꯡꯁꯤꯅꯗꯅꯕ ꯑꯃꯗꯤ ꯍꯥꯏꯗꯤ ꯁꯥꯎꯅꯅꯕ ꯃꯣꯏ ꯊꯧꯑꯣꯡ ꯀꯌꯥ ꯑꯃ ꯇꯧꯊꯔꯛꯏꯕ꯫ ꯑꯩꯈꯣꯏꯅ ꯈꯔ ꯄꯟꯕ ꯌꯥꯔꯕꯗ ꯑꯩꯈꯣꯏꯒꯤ ꯃꯅꯤꯄꯨꯔꯗ ꯇꯧꯈꯤꯕ, ꯄꯥꯁ ꯇꯧꯈꯤꯕ ꯕꯤꯜ ꯑꯥꯔꯇꯤꯀꯜ 371C, ꯃꯁꯤꯗ ꯍꯥꯏꯔꯤꯕ ꯃꯗꯨꯗꯤ ꯁ꯭ꯇꯦꯠ ꯑꯃꯗ ꯃꯁꯥꯒꯤ ꯀꯟꯁꯇꯤꯇ꯭ꯌꯨꯁꯟ, ꯍꯥꯏꯗꯤ ꯃꯁꯥꯒꯤ ꯂꯩꯉꯥꯛꯂꯣꯟ ꯑꯃ ꯂꯩꯅ ꯂꯩꯅ ꯂꯩꯉꯥꯛꯂꯣꯟ ꯑꯃ ꯁꯦꯝꯕ ꯌꯥꯏ ꯍꯥꯏꯅ ꯃꯣꯏꯅ ꯕꯤꯜꯗ ꯄꯥꯁ ꯇꯧꯈꯤꯕ꯫ ꯑꯗꯨꯒꯨꯝꯕ ꯂꯥꯛꯄꯁꯤꯅ ꯑꯩꯈꯣꯏꯒꯤ ꯐꯨꯔꯨꯞ ꯌꯥꯝꯕ, ꯋꯥꯈꯜꯂꯣꯟ ꯃꯥꯟꯅꯗꯕ, ꯍꯥꯏꯗꯤ ꯃꯤ ꯌꯥꯝꯃꯒꯗꯤ ꯋꯥꯈꯜꯂꯣꯟ ꯃꯥꯟꯅꯗꯦ, ꯑꯗꯨꯒꯨꯝꯕ ꯃꯌꯥꯝꯗꯣ ꯂꯥꯛꯄꯅꯤꯅ ꯃꯅꯤꯄꯨꯔꯗꯁꯨ ꯑꯩꯈꯣꯏꯒꯤ ꯇꯣꯉꯥꯟ ꯇꯣꯉꯥꯟꯕ ꯐꯨꯔꯨꯞꯇꯣ ꯃꯌꯥꯝ ꯂꯩꯕꯅꯤꯅ, ꯃꯈꯣꯏꯒꯤ ꯇꯣꯉꯥꯟ ꯇꯣꯉꯥꯟꯕ ꯐꯨꯔꯨꯞꯁꯤꯡꯗꯨꯒꯤ ꯇꯣꯉꯥꯟ ꯇꯣꯉꯥꯟꯕ ꯂꯩꯉꯥꯛꯂꯣꯟ ꯃꯌꯥꯝ ꯁꯦꯝꯃꯛꯅꯕꯒꯤ ꯋꯥꯈꯜꯂꯣꯟꯁꯦ, ꯑꯗꯨꯒꯨꯝꯕ ꯄꯥꯁ ꯇꯧꯈꯤꯕ ꯑꯦꯛꯁꯤꯡꯗꯣ ꯑꯗꯨꯗꯨꯅ ꯃꯣꯏꯗ ꯏꯟꯐ꯭ꯂꯨꯌꯦꯟꯁ ꯇꯧꯋꯦꯕ꯫ ꯑꯗꯨꯒꯨꯝꯕ ꯂꯥꯛꯄꯅ ꯉꯁꯤꯗꯤ ꯃꯅꯤꯄꯨꯔꯗ ꯊꯣꯛꯈꯤꯕ, ꯁꯝꯅ ꯍꯥꯏꯔꯕꯗ ꯅꯥꯒꯥ ꯔꯤꯕꯦꯜ, ꯑꯗꯩ ꯑꯇꯣꯞꯄ ꯉꯁꯤ ꯊꯣꯛꯏꯕ ꯃꯅꯤꯄꯨꯔ ꯀꯨꯀꯤ, ꯃꯩꯇꯩ ꯀꯨꯀꯤ ꯋꯥꯔ, ꯑꯁꯤꯒꯨꯝꯕ ꯀꯌꯥꯁꯦ, ꯑꯁꯤꯒꯨꯝꯕ ꯃꯥꯟꯅꯗꯕ ꯃꯤꯠꯌꯦꯡ ꯑꯃꯗꯤ ꯁꯤꯒꯨꯝꯕ ꯑꯩꯈꯣꯏ ꯐꯨꯔꯨꯞꯁꯤꯡꯒꯤ ꯃꯔꯛꯇ ꯍꯥꯏꯗꯤ ꯅꯨꯡꯉꯥꯏꯔꯣꯏꯗꯕ ꯑꯦꯛ ꯀꯌꯥꯁꯦ ꯁꯤꯒꯨꯝꯕ ꯄꯥꯁ ꯇꯧꯕꯅꯦꯅ ꯍꯥꯏꯖꯅꯤꯡꯉꯤ꯫ ꯑꯗꯒꯤ ꯑꯩꯈꯣꯏꯒꯤ ꯑꯥꯔꯇꯤꯀꯜ 3, ꯑꯥꯔꯇꯤꯀꯜ 3ꯗ ꯏꯔꯤ ꯃꯗꯨꯗꯤ ꯁ꯭ꯇꯦꯠ ꯑꯃꯗ ꯃꯁꯥꯒꯤ ꯇꯦꯔꯤꯇꯣꯔꯤꯌꯦꯜ ꯕꯥꯎꯟꯗꯔꯤ ꯂꯩꯅ ꯂꯩꯅ ꯁ꯭ꯇꯦꯠꯇꯨꯗ ꯈꯥꯏꯗꯣꯛꯇꯨꯅ, ꯍꯥꯏꯗꯤ ꯇꯣꯉꯥꯟꯕ ꯂꯝ ꯑꯃ ꯁꯦꯝꯕ, ꯑꯗꯒꯤ ꯇꯣꯉꯥꯟꯕ ꯃꯃꯤꯡ ꯑꯃ ꯊꯣꯜꯂꯒ ꯂꯩꯕ ꯌꯥꯕꯒꯤ, ꯍꯥꯏꯗꯤ ꯕꯤꯜ ꯑꯃ ꯄꯥꯁ ꯇꯧꯈ꯭ꯔꯦꯕ꯫ ꯑꯁꯤꯅ ꯀꯩꯗꯧꯋꯦ ꯍꯥꯏꯕ ꯀꯥꯟꯗ, ꯃꯁꯤꯁꯤꯅꯅꯦ ꯑꯩꯈꯣꯏꯒꯤ ꯅꯥꯒꯥ ꯔꯤꯕꯦꯜꯗꯣ ꯑꯗꯨ ꯁꯤ ꯂꯩ, ꯑꯌꯥꯝꯕ ꯅꯥꯒꯥ ꯔꯤꯕꯦꯜꯒꯤ ꯈꯣꯡꯖꯪꯁꯤꯗ ꯇꯧꯔꯤꯕ ꯑꯥꯏꯗꯤꯌꯥꯁꯦ, ꯏꯟꯐ꯭ꯂꯨꯌꯦꯟꯁꯁꯦ ꯀꯥꯏꯗ ꯇꯧꯔꯛꯄꯅꯣ ꯍꯥꯏ ꯀꯥꯟꯗ, ꯑꯗꯨꯒꯤ ꯑꯥꯔꯇꯤꯀꯜ 3ꯗꯒꯤ ꯇꯧꯔꯛꯄꯅꯦꯕ꯫ ꯑꯁꯤ ꯂꯥꯛꯄꯅ ꯀꯩꯗꯧꯔꯤ? ꯉꯁꯤꯗꯤ ꯃꯩꯇꯩ, ꯀꯨꯀꯤ, ꯅꯥꯒꯥ ꯃꯌꯥꯝꯁꯤ ꯃꯔꯛꯇ ꯁꯤꯒꯨꯝꯕ ꯃꯈꯣꯏꯒꯤ ꯇꯣꯉꯥꯟ ꯇꯥꯅꯤꯡꯕ ꯋꯥꯈꯜ ꯑꯃꯗꯣ ꯂꯥꯛꯑꯕꯅꯤꯅ, ꯃꯈꯣꯏꯒꯤ ꯃꯔꯛꯇ ꯅꯨꯡꯁꯤꯅꯔꯛꯇꯕ ꯑꯗꯨꯒꯨꯝꯕ ꯀꯌꯥ ꯑꯃ ꯂꯥꯛꯑꯦꯕ꯫ ꯑꯗꯒꯤ ꯉꯁꯥꯏ ꯑꯩꯈꯣꯏꯒꯤ ꯑꯣꯄꯣꯖꯤꯁꯟ ꯕꯦꯟꯁꯇꯒꯤ ꯑꯩꯈꯣꯏꯒꯤ ꯃꯔꯨꯞ ꯑꯃꯅ ꯍꯥꯏꯕꯤꯈꯤꯕꯗ, ꯃꯅꯤꯄꯨꯔꯒꯤ ꯃꯆꯥꯁꯤꯡꯁꯦ ꯉꯁꯤꯗꯤ ꯏꯟꯗꯤꯌꯥꯗ ꯇꯤꯜꯂꯨꯕꯗꯒꯤ ꯑꯣꯂꯦꯝꯄꯤꯛꯇ ꯏꯟꯇꯔꯅꯦꯁꯅꯦꯜ ꯊꯥꯛꯇ ꯄꯨꯈꯠꯄ ꯉꯝꯃꯤ꯫ ꯑꯗꯨꯗꯤ ꯃꯌꯥꯝꯁꯨ ꯇꯥꯕꯤꯔꯝꯒꯅꯤ, ꯏꯟꯗꯤꯌꯥꯗ, ꯗꯦꯜꯂꯤꯗ, ꯑꯩꯈꯣꯏꯒꯤ ꯅꯣꯔꯠ ꯏꯁ, ꯃꯦꯟꯂꯤ ꯃꯅꯤꯄꯨꯔ ꯆꯠꯈꯤꯕ ꯁꯥꯇ꯭ꯔꯁꯤꯡ ꯅꯠꯇ꯭ꯔꯒ ꯑꯦꯅꯤ ꯑꯣꯂꯦꯝꯄꯤꯛ ꯄ꯭ꯂꯦꯌꯔꯁꯤꯡ, ꯃꯣꯏꯒꯤ ꯗꯤꯁꯀ꯭ꯔꯤꯃꯤꯅꯦꯁꯟ ꯇꯧꯕꯒꯤ ꯋꯥꯔꯤ ꯀꯌꯥ ꯑꯃ ꯇꯥꯔꯦ꯫ ꯃꯈꯣꯏꯕꯨ ꯏꯟꯗꯤꯌꯥꯗ ꯂꯩꯅ ꯂꯩꯅ ꯏꯟꯗꯤꯌꯥ ꯃꯆꯥꯔ ꯍꯪꯉꯤ ꯍꯥꯏꯕ ꯋꯥꯍꯪ ꯀꯌꯥ ꯑꯃ, ꯑꯗꯒꯤ ꯁꯨꯁꯥꯏꯠ ꯇꯧꯕ ꯐꯥꯎ ꯌꯥꯎꯋꯦ꯫ ꯑꯁꯤꯅ ꯀꯃꯥꯏꯅ ꯇꯧꯕꯅꯣꯕ? ꯑꯩꯈꯣꯏꯒꯤ ꯏꯟꯗꯤꯌꯥꯁꯤꯅ ꯑꯩꯈꯣꯏ ꯃꯅꯤꯄꯨꯔꯁꯤꯕꯨ ꯃꯈꯣꯏꯒꯤ ꯁ꯭ꯇꯦꯠ ꯑꯃꯅꯤ ꯍꯥꯏꯅ ꯔꯤꯒꯥꯔꯗ ꯇꯧꯔꯦ ꯍꯥꯏꯅ ꯂꯧꯒꯗꯣꯔꯤꯕ꯭ꯔꯥ? Because they never promote us in perfect way. ꯍꯥꯏꯗꯤ ꯑꯩꯈꯣꯏ, ꯃꯣꯏꯅ ꯏꯟꯗꯤꯌꯥ, ꯃꯅꯤꯄꯨꯔꯁꯦ, ꯑꯩꯈꯣꯏ ꯏꯟꯗꯤꯌꯥ ꯃꯆꯥ ꯈꯔꯅ ꯃꯅꯤꯄꯨꯔ ꯀꯥꯏ ꯂꯩꯒꯦꯕꯨ ꯈꯪꯗꯕ ꯃꯌꯥꯝ ꯌꯥꯎꯋꯦꯕ꯫ ꯑꯁꯤꯅ ꯇꯥꯛꯄꯗꯤ ꯏꯟꯗꯤꯌꯥ ꯒꯚꯔꯟꯃꯦꯟꯠꯅ ꯅꯣꯡꯃꯇ North East state, mainly Manipur, promote ꯐꯖꯅ ꯇꯧꯕꯤꯗꯦꯕ꯫ ꯑꯁꯤꯒꯨꯝꯕ ꯃꯌꯥꯝꯁꯤꯅ ꯇꯥꯛꯏꯁꯦ ꯑꯩꯈꯣꯏꯒꯤ, ꯑꯗꯒꯤ ꯑꯩꯈꯣꯏꯒꯤ ꯃꯅꯤꯄꯨꯔꯁꯤꯗ ꯑꯃꯨꯛ ꯁꯦꯗꯨꯜ ꯇ꯭ꯔꯥꯏꯕ, ꯁꯦꯗꯨꯜ ꯀꯥꯁ ꯍꯥꯏꯕ ꯑꯃ ꯂꯥꯛꯑꯦ꯫ ꯃꯁꯤ ꯂꯥꯛꯄꯁꯤꯅ ꯀꯩꯗꯧꯍꯟꯕ ꯍꯥꯏꯕ ꯀꯥꯟꯗ ꯑꯩꯈꯣꯏꯒꯤ ꯃꯅꯤꯄꯨꯔꯁꯤꯗ ꯂꯩꯔꯤꯕ ꯐꯨꯔꯨꯞ ꯌꯥꯝꯈ꯭ꯔꯕ ꯐꯨꯔꯨꯞꯁꯤꯡꯁꯦ ꯑꯁꯤꯒꯤ ꯃꯔꯛꯇ ꯅꯨꯡꯁꯤꯅꯍꯟꯗꯕ, ꯁꯦꯗꯨꯜ ꯇ꯭ꯔꯥꯏꯕꯇꯅ ꯍꯦꯟꯅ ꯀꯥꯟꯅꯕ ꯄꯤꯕ, ꯁꯦꯗꯨꯜ ꯀꯥꯁꯅ ꯈꯔ ꯑꯃꯨꯛ ꯄꯤꯗꯕ, OBCꯅ ꯑꯃꯨꯛ ꯈꯔ ꯄꯤꯗꯕ, ꯑꯗꯨꯒꯨꯝꯕ ꯃꯌꯥꯝꯁꯦ ꯏꯀ꯭ꯋꯦꯂꯤꯇꯤ, ꯄꯦꯔꯤꯇꯤ ꯍꯥꯏꯕ ꯆꯥꯡ, ꯍꯥꯏꯗꯤ ꯑꯗꯨꯛꯀꯤ ꯃꯇꯤꯛ ꯃꯤꯠꯌꯦꯡꯗꯣ ꯃꯥꯟꯅꯅ ꯌꯦꯡꯗꯕ, ꯃꯄꯤ ꯃꯄꯥ ꯑꯃ ꯑꯣꯏꯔꯒ, ꯃꯃꯥ ꯃꯄꯥ ꯑꯃ ꯑꯣꯏꯔꯒ ꯃꯆꯥ ꯃꯁꯨꯁꯤꯡꯗ ꯑꯗꯨꯒꯨꯝꯕ ꯃꯥꯟꯅꯗꯕ ꯃꯤꯠꯌꯦꯡ ꯌꯦꯡꯂꯛꯄꯗꯒꯤ ꯃꯆꯥ ꯃꯁꯨꯁꯤꯡꯗꯨꯁꯨ ꯃꯈꯣꯏꯒꯤ ꯑꯄꯥꯝꯕꯗꯣ ꯐꯪꯅꯗꯃꯛ ꯇꯧꯔꯛꯄꯗ ꯉꯁꯤꯗꯤ ꯈꯨꯠꯀ ꯈꯨꯠꯀ ꯊꯥꯡꯖꯧ ꯊꯥꯡ ꯄꯥꯏꯅ, ꯈꯨꯠꯂꯥꯏ ꯄꯥꯏꯅꯗꯨꯅ ꯉꯁꯤ ꯏꯈꯦꯡ ꯅꯥꯈꯦꯡ ꯇꯥꯅꯔꯦꯕ꯫ ꯑꯗꯨꯗꯒꯤ ꯑꯩꯈꯣꯏꯅ ꯅꯩꯅꯕ ꯌꯥꯏ, ꯑꯩꯈꯣꯏ ꯆꯍꯤ 2000 ꯍꯦꯟꯅ ꯂꯩꯃꯤꯟꯅꯔꯛꯄ ꯃꯅꯤꯄꯨꯔꯒꯤ ꯄꯨꯋꯥꯔꯤꯁꯤꯗ ꯉꯁꯤ ꯐꯥꯎꯕ ꯑꯩꯈꯣꯏꯒꯤ ꯈꯣꯡꯖꯣꯝ ꯂꯥꯟ ꯍꯥꯏꯕ ꯌꯥꯏ, ꯑꯗꯒꯤ ꯅꯨꯄꯤ ꯂꯥꯟ ꯍꯥꯏꯕ ꯌꯥꯏ, ꯑꯗꯒꯤ ꯆꯍꯤ 7 ꯈꯨꯇꯥꯛꯄ ꯍꯥꯏꯕ ꯌꯥꯏ, ꯃꯇꯝꯗꯨꯗ ꯏꯆꯤꯟ ꯏꯅꯥꯎꯒꯤ ꯅꯨꯡꯁꯤꯅꯕꯒꯤ ꯃꯔꯤ, ꯊꯧꯅꯥ ꯄꯨꯊꯣꯛꯈꯤꯕ ꯐꯨꯔꯨꯞꯁꯤꯡꯗꯣ ꯉꯁꯤꯗꯤ ꯀꯔꯥꯏ ꯀꯔꯥꯏ ꯆꯠꯈ꯭ꯔꯒꯦꯕ? ꯃꯁꯤ ꯄꯨꯝꯅꯃꯛꯁꯦ ꯏꯟꯗꯤꯌꯥꯒꯤ ꯊꯧꯑꯣꯡ ꯁꯣꯏꯕꯗꯒꯤꯅꯦꯕ꯫ ꯑꯩꯈꯣꯏ ꯏꯟꯗꯤꯌꯥꯗ ꯃꯅꯤꯄꯨꯔ ꯇꯤꯟꯈ꯭ꯔꯕꯅꯦꯕ꯫ ꯑꯗꯨꯗꯤ ꯃꯅꯤꯄꯨꯔꯗ ꯊꯣꯛꯂꯛꯄ ꯀ꯭ꯔꯥꯏꯁꯤꯁ ꯑꯣꯔ ꯀꯩꯅꯣꯝꯃ, ꯑꯦꯅꯤ ꯄ꯭ꯔꯣꯕ꯭ꯂꯦꯝ, ꯏꯟꯗꯤꯌꯥꯁꯨ ꯔꯦꯁꯄꯣꯟꯁꯤꯕꯜ ꯌꯥꯎꯔꯤꯕꯅꯦꯕ꯫ ꯑꯗꯨ ꯊꯝꯕꯒꯤ ꯃꯍꯨꯠꯇ ꯉꯁꯤ ꯐꯥꯎꯕ ꯂꯥꯟ ꯇꯧꯔꯛꯄꯁꯤꯗ, ꯑꯩꯈꯣꯏ ꯍꯧꯖꯤꯛ ꯍꯧꯖꯤꯛ ꯇꯧꯔꯤꯕ ꯃꯩꯇꯩ ꯀꯨꯀꯤ ꯂꯥꯟꯁꯤꯗ ꯏꯟꯗꯤꯌꯥꯒꯤ ꯊꯧꯑꯣꯡꯁꯤ ꯀꯔꯤꯅꯣ ꯑꯩꯈꯣꯏ ꯂꯣꯏ ꯈꯪꯅꯕ ꯉꯥꯛꯇꯅꯦꯕ꯫ ꯃꯣꯏ ꯅꯣꯡꯃꯇ ꯑꯩꯈꯣꯏꯒꯤ ꯃꯤ ꯁꯤꯔꯤꯕ, ꯑꯗꯒꯤ ꯁꯣꯛꯄ ꯌꯥꯎꯔꯤꯕ ꯃꯌꯥꯝꯁꯤꯗ ꯃꯣꯏ ꯀꯔꯤꯝꯇ ꯀꯟꯁꯔꯟ ꯎꯠꯇꯦ꯫ ꯑꯗꯨꯒꯤ ꯃꯍꯨꯠꯇ ꯃꯣꯏꯅ ꯂꯥꯛꯑꯝꯃꯒ ꯄꯣꯂꯤꯇꯤꯀꯦꯜꯒꯤ ꯑꯣꯏꯕ ꯋꯥꯔꯤ ꯈꯔ ꯁꯥꯖꯤꯜꯂꯝꯃꯒ ꯆꯠꯈꯤꯕ꯫ ꯑꯁꯤꯅ ꯇꯥꯛꯄꯗꯤ ꯑꯩꯈꯣꯏ ꯃꯅꯤꯄꯨꯔꯁꯦ ꯏꯟꯗꯤꯌꯥꯅ ꯀꯩꯁꯨ ꯍꯧꯖꯤꯛ ꯐꯥꯎꯕ ꯔꯤꯒꯥꯔꯗ ꯇꯧꯗꯦ, ꯁ꯭ꯇꯦꯠ ꯑꯃ ꯑꯣꯏꯅ꯫ ꯃꯣꯏꯗꯤ ꯖꯁ ꯕꯦꯅꯤꯐꯤꯠꯀꯤꯗꯃꯛꯇ ꯂꯥꯛꯄꯅꯦꯕ꯫ ꯑꯗꯨꯅ ꯑꯩꯅ ꯍꯥꯏꯖꯅꯤꯡꯕꯗꯤ, ꯑꯁꯤꯒꯨꯝꯕ ꯃꯅꯤꯄꯨꯔꯒꯤ ꯇꯪꯗꯨ ꯂꯩꯇꯥꯗꯕ ꯄꯨꯝꯅꯃꯛꯁꯦ ꯐꯍꯟꯒꯦ ꯍꯥꯏꯔꯒꯗꯤ ꯑꯩꯈꯣꯏꯒꯤ ꯃꯔꯖꯔ ꯑꯦꯒ꯭ꯔꯤꯃꯦꯟ ꯑꯗꯒꯤ ꯑꯇꯣꯞꯄ ꯑꯦꯛꯁꯤꯡ ꯄꯥꯁ ꯇꯧꯈꯤꯕ ꯃꯌꯥꯝꯁꯦ ꯋꯤꯗ꯭ꯔꯣ ꯇꯧꯔꯒꯗꯤ ꯃꯅꯤꯄꯨꯔꯒꯤ ꯑꯄꯨꯟꯕ ꯁꯛꯇꯝ ꯑꯃꯗꯤ ꯍꯥꯟꯅꯒꯨꯝꯅ ꯂꯤꯡꯖꯦꯜ ꯃꯥꯟꯅꯕꯒꯤ ꯋꯥꯈꯜꯂꯣꯟꯁꯦ ꯍꯜꯂꯛꯄ ꯉꯝꯒꯅꯤ ꯍꯥꯏꯕꯒꯤ ꯊꯥꯖꯕ ꯊꯝꯖꯩ꯫ ꯃꯁꯤ ꯍꯥꯏꯖꯔꯒ ꯑꯩ ꯋꯥꯐꯝ ꯑꯁꯤ ꯂꯣꯏꯁꯤꯟꯖꯔꯒꯦ꯫ ꯑꯗꯨꯒ ꯃꯣꯁꯟ ꯑꯁꯤꯕꯨꯁꯨ ꯑꯩꯈꯣꯏꯒꯤ ꯃꯤꯁꯇꯔ ꯁ꯭ꯄꯤꯀꯔ ꯁꯥꯔꯅ ꯍꯥꯎꯁ ꯑꯁꯤꯗꯒꯤ ꯄꯥꯁ ꯇꯧꯍꯟꯕꯤꯌꯨ ꯍꯥꯏꯕꯁꯤꯒ ꯂꯣꯏꯅꯅ ꯑꯩ ꯂꯣꯏꯁꯤꯟꯖꯔꯒꯦ꯫ ꯃꯊꯪꯒꯤ ꯀꯝꯄꯤꯇꯤꯇꯔ ꯁꯥꯄꯝ ꯌꯥꯏꯁꯅꯥ ꯗꯦꯕꯤ ꯐ꯭ꯔꯣꯝ ꯇ꯭ꯔꯦꯖꯔꯤ ꯕꯦꯟꯆ꯫ Serial number 32. Mister speaker ꯁꯥꯔ, ꯉꯁꯤ ꯄꯤꯔꯝꯂꯤꯕ ꯃꯣꯁꯟ, ꯉꯁꯤ ꯃꯅꯤꯄꯨꯔꯒꯤ ꯑꯄꯨꯟꯕꯒꯤ ꯁꯛꯇꯝ ꯀꯥꯏꯊꯔꯛꯂꯤꯕꯁꯤ ꯏꯟꯗꯤꯌꯥꯗ ꯇꯤꯜꯂꯨꯕꯗꯒꯤꯅꯤ꯫ ꯍꯥꯏꯔꯤꯕ ꯃꯣꯁꯟ ꯑꯁꯤ ꯃꯤꯌꯥꯝꯅ ꯌꯥꯅꯗꯨꯅ ꯑꯃꯁꯨꯡ ꯆꯨꯝꯗꯨꯅ ꯂꯩꯔꯕ ꯃꯣꯁꯟ ꯑꯃ ꯑꯣꯏꯕꯅ ꯑꯩ ꯏꯁꯥꯃꯛꯁꯨ ꯊꯋꯥꯏ ꯍꯛꯆꯥꯡ ꯌꯥꯎꯅ ꯃꯣꯁꯟ ꯑꯁꯤꯕꯨ ꯁꯄꯣꯔꯠ ꯇꯧꯖꯔꯤ꯫ ꯃꯣꯁꯟ ꯑꯁꯤꯕꯨ ꯆꯨꯝꯃꯤ ꯍꯥꯏꯕ ꯎꯠꯅꯕꯒꯤꯗꯃꯛꯇ ꯑꯩ ꯏꯁꯥꯒꯤ ꯑꯣꯏꯕ ꯄꯣꯏꯟ ꯈꯔ ꯃꯤꯁꯇꯔ ꯁ꯭ꯄꯤꯀꯔ ꯁꯥꯔꯒꯤ ꯃꯐꯝꯗ ꯊꯝꯖꯒꯦ꯫ ꯃꯅꯤꯄꯨꯔ ꯑꯁꯤ ꯊꯥꯏꯅꯗꯒꯤ ꯍꯧꯅ ꯅꯤꯡꯊꯧ ꯄꯥꯜꯂꯒ ꯍꯧꯖꯔꯛꯄ ꯂꯝꯗꯝ ꯑꯃꯅꯤ꯫ ꯍꯣꯏ, ꯃꯇꯝ ꯈꯔ ꯕ꯭ꯔꯤꯇꯤꯁꯀꯤ ꯂꯩꯉꯥꯛ ꯁꯥꯁꯟꯒꯤ ꯂꯣꯌꯝ ꯃꯈꯥꯗ ꯂꯩꯔꯝꯃꯤ꯫ ꯑꯗꯨꯕꯨ ꯏꯟꯗꯤꯌꯥꯅ ꯅꯤꯡꯈꯥ ꯇꯝꯕ ꯅꯨꯃꯤꯠ 15 ꯑꯥꯒꯁꯀꯤ ꯅꯣꯡꯃ ꯋꯥꯠꯂꯤꯉꯩ 14 ꯑꯥꯒꯁ 1947ꯗ ꯃꯅꯤꯄꯨꯔ ꯑꯁꯤ ꯕ꯭ꯔꯤꯇꯤꯁꯀꯤ ꯁꯥꯁꯟ ꯃꯈꯥꯗꯒꯤ ꯅꯤꯡꯈꯥ ꯇꯝꯕ ꯐꯪꯈꯤ꯫ ꯃꯗꯨꯒꯤ ꯑꯣꯜꯂꯛꯄ ꯆꯍꯤ 1948ꯇ ꯃꯅꯤꯄꯨꯔ ꯃꯁꯥꯅ ꯃꯁꯥꯒꯤ ꯑꯣꯏꯕ ꯗꯦꯃꯣꯀ꯭ꯔꯦꯇꯤꯛ ꯀꯣꯟꯁꯇꯤꯇ꯭ꯌꯨꯁꯟ ꯑꯃ ꯁꯦꯝꯖꯗꯨꯅ ꯁꯥꯎꯊ ꯏꯁ ꯑꯦꯁꯤꯌꯥꯗ ꯏꯍꯥꯟ ꯍꯥꯟꯅ ꯃꯁꯥꯒꯤ ꯗꯦꯃꯣꯀ꯭ꯔꯦꯇꯤꯛ ꯀꯣꯟꯁꯇꯤꯇ꯭ꯌꯨꯁꯟ ꯂꯩꯖꯕ ꯂꯝꯗꯝ ꯑꯃ ꯑꯣꯏꯈꯤ꯫ ꯃꯗꯨ ꯃꯇꯨꯡ ꯇꯥꯕꯗ 1949ꯗ ꯃꯇꯝꯗꯨꯒꯤ ꯏꯅꯤꯡꯊꯧ ꯃꯍꯥꯔꯥꯖ ꯕꯨꯙꯆꯟꯗ꯭ꯔꯕꯨ ꯁꯤꯂꯣꯡꯗ ꯕꯥꯏ ꯐꯣꯔꯁꯇ ꯀꯧꯗꯨꯅ ꯄ꯭ꯔꯖꯥ ꯃꯌꯥꯝꯒꯤ ꯑꯌꯥꯕꯁꯨ ꯌꯥꯎꯗꯅ ꯅꯣꯡꯃꯩ ꯆꯤꯡꯗꯣꯜꯗ ꯃꯔꯖꯔ ꯑꯦꯒ꯭ꯔꯤꯃꯦꯟ ꯑꯦꯛꯇ ꯈꯨꯌꯦꯛ ꯄꯤꯍꯟꯈꯤ꯫ ꯑꯗꯨꯒ 15 ꯑꯣꯛꯇꯣꯕꯔꯗ ꯃꯅꯤꯄꯨꯔ ꯄ꯭ꯔꯖꯥ ꯃꯤꯌꯥꯝꯒꯤ ꯃꯐꯝꯗ ꯂꯥꯎꯊꯣꯛꯈꯤ꯫ ꯃꯔꯖꯔ ꯑꯦꯒ꯭ꯔꯤꯃꯦꯟ ꯑꯦꯛ ꯍꯥꯏꯔꯤꯕ ꯃꯔꯖꯔ ꯑꯦꯒ꯭ꯔꯤꯃꯦꯟ ꯑꯦꯛ 1949 ꯑꯁꯤꯒꯤ ꯃꯇꯨꯡ ꯏꯟꯅ ꯃꯅꯤꯄꯨꯔ ꯑꯁꯤ ꯏꯟꯗꯤꯌꯥꯒꯤ ꯁꯔꯨꯛ ꯑꯃ ꯑꯣꯏꯕ, ꯃꯅꯤꯄꯨꯔꯒꯤ ꯑꯦꯗꯃꯤꯅꯤꯁꯇ꯭ꯔꯦꯁꯟ ꯑꯁꯤ ꯏꯟꯗꯤꯌꯥꯅ ꯄꯥꯏꯕ, ꯑꯗꯨꯒ ꯃꯅꯤꯄꯨꯔ ꯃꯁꯥꯅ ꯃꯁꯥꯒꯤ ꯑꯣꯏꯕ ꯏꯟꯇꯔꯅꯦꯜ ꯑꯐꯤꯌꯔꯁꯤꯡꯅ ꯃꯁꯥꯅ ꯍꯦꯟꯗꯜ ꯇꯧꯖꯕ ꯑꯁꯤꯅꯆꯤꯡꯕ ꯀꯌꯥ ꯌꯥꯅ ꯆꯦꯔꯣꯜ ꯑꯁꯤꯗ ꯌꯥꯎꯔꯤ꯫ ꯑꯗꯨꯕꯨ ꯌꯥꯅ ꯆꯦꯔꯣꯜ ꯑꯁꯤꯗ ꯌꯥꯎꯔꯤꯕꯁꯤꯡ ꯑꯁꯤ ꯊꯕꯛ ꯑꯣꯏꯅ ꯄꯥꯡꯊꯣꯛꯂꯕ꯭ꯔꯥ ꯍꯥꯏꯕꯁꯤ ꯍꯪꯅꯤꯡꯉꯥꯏ ꯋꯥꯍꯪ ꯑꯃ ꯑꯣꯏꯔꯤ꯫ ꯃꯔꯖꯔ ꯑꯦꯒ꯭ꯔꯤꯃꯦꯟ ꯑꯦꯛ ꯑꯁꯤꯒꯤ ꯑꯣꯜꯂꯛꯄ ꯆꯍꯤ 1950ꯗ ꯆꯤꯐ ꯀꯃꯤꯁꯅꯔ ꯑꯃꯒꯤ ꯃꯈꯥꯗ ꯖꯅꯋꯥꯔꯤꯒꯤ ꯇꯥꯡ 26ꯇ ꯃꯅꯤꯄꯨꯔ ꯑꯁꯤ ꯄꯥꯔꯁꯤ ꯁ꯭ꯇꯦꯠ ꯑꯃꯅꯤ ꯍꯥꯏꯅ ꯂꯥꯎꯊꯣꯛꯈꯤ꯫ ꯃꯗꯨꯒꯤ ꯃꯇꯨꯡ ꯇꯥꯕꯗ ꯖꯅꯋꯥꯔꯤꯒꯤ ꯇꯥꯡ 1, 1956ꯇ ꯃꯅꯤꯄꯨꯔ ꯑꯁꯤ ꯄ꯭ꯔꯁꯤꯗꯦꯟꯒꯤ ꯃꯈꯥꯗ ꯌꯨꯅꯤꯌꯟ ꯇꯦꯔꯤꯇꯣꯔꯤ ꯑꯃ ꯑꯣꯏꯅ ꯑꯃꯨꯛ ꯊꯝꯕꯤꯈꯤ꯫ ꯌꯨꯅꯤꯌꯟ ꯇꯦꯔꯤꯇꯣꯔꯤ ꯑꯃ ꯑꯣꯏꯅ ꯆꯍꯤ 16 ꯂꯩꯔꯛꯂꯕ ꯃꯇꯨꯡ ꯃꯅꯤꯄꯨꯔ ꯑꯁꯤ ꯃꯁꯥꯒꯤ ꯁ꯭ꯇꯦꯠꯍꯨꯗ ꯐꯪꯖꯈꯤ꯫ ꯃꯅꯤꯄꯨꯔꯅ ꯏꯟꯗꯤꯌꯥꯗ ꯇꯤꯜꯂꯕ ꯃꯇꯨꯡ ꯁꯥꯡꯂꯕ ꯆꯍꯤ ꯀꯌꯥ ꯑꯁꯤ ꯏꯟꯗꯤꯌꯥꯅ ꯃꯅꯤꯄꯨꯔꯗ ꯗꯤꯚꯥꯏꯗ ꯑꯦꯟ ꯔꯨꯜꯁ ꯄꯣꯂꯤꯁꯤ ꯀꯌꯥ ꯆꯂꯥꯏꯗꯨꯅ ꯂꯥꯛꯂꯤ꯫ ꯃꯅꯤꯄꯨꯔ ꯑꯁꯤ ꯀꯥꯡꯂꯨꯞ ꯀꯌꯥꯅ ꯄꯨꯟꯁꯤꯟꯗꯨꯅ ꯈꯨꯟꯗꯥꯗꯨꯅ ꯂꯩꯕ ꯂꯝꯗꯝ ꯑꯃꯅꯤ꯫ ꯀꯥꯡꯂꯨꯞꯁꯤꯡ ꯑꯁꯤꯒꯤ ꯃꯔꯛꯇ ꯅꯨꯡꯁꯤꯅꯅꯕ, ꯄꯨꯟꯅ ꯂꯩꯃꯤꯟꯅꯅꯕ ꯆꯥꯎꯈꯠ ꯊꯧꯔꯥꯡ ꯄꯨꯔꯛꯄꯒꯤ ꯃꯍꯨꯠꯇ ꯈꯥꯏꯕꯨꯡ ꯈꯥꯏꯕꯨꯡ ꯇꯥꯅꯕ ꯄꯣꯂꯤꯁꯤ ꯀꯌꯥ ꯏꯟꯗꯤꯌꯥꯅ ꯁꯥꯟꯅꯔꯤ꯫ ꯁꯦꯗꯨꯜ ꯇ꯭ꯔꯥꯏꯕꯀꯤ ꯁ꯭ꯇꯦꯇꯁꯁꯤꯡ ꯑꯁꯤ ꯆꯤꯡꯃꯤ ꯈꯛꯇꯗ ꯄꯤ, ꯑꯗꯨꯒ ꯇꯝꯃꯤꯗ ꯄꯤꯗꯦ꯫ ꯃꯁꯤꯅ ꯆꯤꯡꯃꯤ ꯑꯃꯁꯨꯡ ꯇꯝꯃꯤꯁꯤꯡꯒꯤ ꯃꯔꯛꯇ ꯅꯨꯡꯉꯥꯏꯅꯗꯕ ꯑꯃ ꯂꯥꯛꯍꯜꯂꯤ꯫ ꯁꯔꯀꯥꯔꯒꯤ ꯊꯕꯛ ꯑꯃ ꯀꯧꯕ ꯃꯇꯝꯗ ꯁꯦꯗꯨꯜ ꯇ꯭ꯔꯥꯏꯕꯀꯤꯅ ꯀꯣꯇꯥ ꯄꯤ, ꯑꯗꯨꯒ ꯃꯩꯇꯩꯒꯤꯅ ꯄꯤꯗꯦ꯫ ꯍꯥꯏꯔꯤꯕꯁꯤꯡ ꯑꯁꯤꯅ ꯃꯩꯇꯩ ꯑꯃꯁꯨꯡ ꯆꯤꯡꯃꯤꯁꯤꯡ ꯑꯁꯤꯒꯤ ꯃꯔꯛꯇ ꯅꯨꯡꯉꯥꯏꯅꯗꯕ ꯑꯃꯁꯨꯡ ꯇꯣꯈꯥꯏ ꯇꯣꯈꯥꯏ ꯇꯥꯅꯤꯡꯕꯒꯤ ꯋꯥꯈꯜ ꯀꯌꯥ ꯄꯣꯛꯍꯜꯂꯤ꯫ ꯏꯟꯗꯤꯌꯥꯅ ꯃꯅꯤꯄꯨꯔ ꯑꯁꯤ ꯕꯐꯔ ꯖꯣꯟ ꯑꯃ ꯑꯣꯏꯅ ꯇ꯭ꯔꯤꯠ ꯇꯧꯏ꯫ ꯃꯔꯝꯗꯤ ꯃꯅꯤꯄꯨꯔꯒꯤ ꯆꯥꯎꯈꯠꯅꯕ ꯍꯣꯠꯅꯕꯤꯕꯒꯤ ꯃꯍꯨꯠꯇ ꯃꯈꯣꯏꯒꯤ ꯀꯟꯇ꯭ꯔꯣꯜ ꯃꯈꯥꯗ ꯊꯝꯅꯅꯕ ꯑꯣꯏꯅ ꯍꯣꯠꯅꯗꯨꯅ ꯂꯩ꯫ ꯃꯔꯝꯗꯤ ꯃꯅꯤꯄꯨꯔ ꯑꯁꯤ ꯏꯟꯗꯤꯌꯥꯒ ꯑꯇꯣꯞꯄ ꯁꯥꯎꯠ ꯏꯁ ꯑꯦꯁꯤꯌꯟ ꯀꯟꯇ꯭ꯔꯤꯁꯤꯡ, ꯈꯨꯗꯝ ꯑꯣꯏꯅ ꯍꯥꯏꯔꯕꯗ ꯆꯩꯅꯥ ꯑꯃꯁꯨꯡ ꯃ꯭ꯌꯥꯟꯃꯥꯔꯒꯒꯤ ꯕꯣꯔꯗꯔ ꯑꯣꯏꯕꯒꯤꯅꯤ꯫ ꯍꯣꯏ, ꯆꯨꯝꯃꯤ, ꯁꯦꯟꯇ꯭ꯔꯦꯜ ꯒꯣꯚꯔꯟꯃꯦꯟꯠꯅ ꯃꯅꯤꯄꯨꯔꯒꯤ ꯆꯥꯎꯈꯠꯅꯕꯒꯤꯗꯃꯛꯇ ꯊꯥꯗꯔꯛꯄ ꯆꯥꯎꯈꯠ ꯊꯧꯔꯥꯡꯒꯤ ꯁꯦꯟꯐꯝꯁꯤꯡ ꯑꯁꯤ ꯃꯅꯤꯄꯨꯔꯒꯤ ꯑꯆꯧ ꯑꯁꯥꯡꯁꯤꯡꯅ ꯅꯤꯌꯣꯝ ꯆꯨꯝꯅ ꯁꯤꯖꯤꯟꯅꯗꯦ꯫ ꯑꯗꯨꯕꯨ ꯁꯤꯖꯤꯟꯅꯗ꯭ꯔꯤꯕꯁꯤꯡ ꯑꯁꯤ ꯁꯦꯟꯇ꯭ꯔꯦꯜ ꯒꯣꯚꯔꯟꯃꯦꯟꯠꯅ ꯌꯦꯡꯁꯤꯟꯕꯤꯐꯝ ꯊꯣꯛꯄꯅꯤ, ꯑꯗꯨꯕꯨ ꯌꯦꯡꯁꯤꯟꯕꯤꯕ꯭ꯔꯥ? ꯌꯦꯡꯁꯤꯟꯕꯤꯗꯦ꯫ ꯍꯥꯏꯔꯤꯕꯁꯤꯡ ꯑꯁꯤꯅꯅꯤ, ꯃꯤꯁꯇꯔ ꯁ꯭ꯄꯤꯀꯔ ꯁꯥꯔ, ꯉꯁꯤ ꯊꯣꯛꯂꯛꯂꯤꯕ, ꯃꯅꯤꯄꯨꯔꯗ ꯉꯁꯤ ꯊꯣꯛꯂꯤꯕ ꯏꯔꯥꯡꯁꯤꯡ ꯑꯁꯤꯁꯨ꯫ ꯃꯅꯤꯄꯨꯔꯒꯤ ꯂꯝꯒꯤ ꯄꯥꯛ ꯆꯥꯎꯕ ꯑꯁꯤ ꯍꯥꯟꯅꯗꯤ more than 30,000 square kilometre ꯑꯣꯏꯔꯝꯃꯤ, ꯑꯗꯨꯕꯨ ꯍꯧꯖꯤꯛꯇꯤ 22,327 ꯁ꯭ꯀ꯭ꯋꯥꯔ ꯀꯤꯂꯣꯃꯤꯇꯔ ꯈꯛꯇ ꯉꯥꯏꯔꯦ꯫ ꯃꯁꯤ ꯀꯔꯤꯗꯒꯤꯅꯣ? ꯏꯟꯗꯤꯌꯥꯗ ꯇꯤꯜꯂꯨꯕꯗꯒꯤꯅꯤ꯫ ꯃꯅꯤꯄꯨꯔꯒꯤ ꯂꯝ ꯀꯌꯥ ꯑꯃ ꯄ꯭ꯔꯖꯥ ꯃꯌꯥꯝꯒꯤ ꯑꯌꯥꯕ ꯌꯥꯎꯗꯅ ꯏꯟꯗꯤꯌꯥꯅ ꯃꯤꯉꯣꯟꯗ ꯄꯤꯊꯣꯛꯈ꯭ꯔꯦ꯫ ꯈꯨꯗꯝ ꯑꯣꯏꯅ ꯍꯥꯏꯔꯕꯗ, ꯃꯅꯤꯄꯨꯔꯒꯤ ꯍꯥꯟꯅ ꯑꯣꯏꯖꯔꯝꯕ ꯀꯕꯣ ꯚꯦꯂꯤ ꯑꯁꯤ ꯏꯟꯗꯤꯌꯥꯅ ꯃ꯭ꯌꯥꯟꯃꯥꯔꯗ ꯄꯤꯊꯣꯛꯈ꯭ꯔꯦ꯫ ꯃꯤꯁꯇꯔ ꯁ꯭ꯄꯤꯀꯔ ꯁꯥꯔ, ꯍꯧꯖꯤꯛ ꯍꯧꯖꯤꯛ ꯊꯣꯛꯏꯕ ꯀꯥꯡꯂꯨꯞꯀꯤ ꯏꯔꯥꯡꯁꯤꯡ ꯑꯁꯤꯁꯨ 1949ꯗ ꯈꯨꯌꯦꯛ ꯄꯤꯅꯈꯤꯕ ꯃꯔꯖꯔ ꯑꯦꯒ꯭ꯔꯤꯃꯦꯟꯠ ꯑꯗꯨꯒꯤ ꯃꯍꯩꯅꯤ꯫ ꯑꯗꯨꯅ ꯃꯅꯤꯄꯨꯔꯒꯤ ꯑꯄꯨꯟꯕꯒꯤ ꯁꯛꯇꯝ ꯃꯥꯡꯊꯔꯛꯂꯤꯕ ꯑꯃꯁꯨꯡ ꯀꯥꯡꯂꯨꯞꯀꯤ ꯏꯔꯥꯡ ꯊꯣꯛꯂꯛꯂꯤꯕ ꯑꯁꯤ ꯃꯅꯤꯄꯨꯔꯕꯨ ꯏꯟꯗꯤꯌꯥꯅ ꯅꯝꯐꯨꯗ ꯇꯤꯟꯍꯟꯈꯤꯕ ꯑꯗꯨꯅꯅꯤ ꯍꯥꯏꯕꯁꯤ ꯌꯥꯝꯅ ꯃꯌꯦꯛ ꯁꯦꯡꯂꯦ꯫ ꯊꯣꯛꯈ꯭ꯔꯤꯕꯁꯤꯡ ꯑꯁꯤ ꯍꯧꯕꯗꯒꯤ ꯍꯧꯅ ꯁꯦꯝꯗꯣꯛꯇ꯭ꯔꯕꯗꯤ ꯃꯅꯤꯄꯨꯔ ꯑꯁꯤꯗ ꯇꯪꯗꯨ ꯂꯩꯇꯥꯕ ꯑꯃꯁꯨꯡ ꯁꯥꯟꯇꯤ ꯄꯨꯔꯛꯄ ꯍꯥꯏꯕꯗꯨ ꯑꯣꯏꯊꯣꯛꯂꯦ꯫ ꯑꯃꯗꯤ ꯉꯁꯤ ꯄꯤꯔꯝꯂꯤꯕ ꯃꯣꯁꯟ ꯑꯁꯤ ꯀꯛꯅꯤꯡꯉꯥꯏ ꯂꯩꯇꯕ ꯑꯃꯗꯤ ꯏꯆꯨꯝꯗ ꯆꯨꯝꯗꯨꯅ ꯂꯩꯔꯕ ꯋꯥꯐꯝ ꯑꯃ ꯑꯣꯏꯕꯅ ꯑꯩ ꯏꯁꯥꯃꯛ ꯊꯋꯥꯏ ꯍꯛꯆꯥꯡ ꯌꯥꯎꯅ ꯁꯄꯣꯔꯠ ꯇꯧꯖꯔꯤ꯫ ꯋꯥꯐꯝ ꯈꯔꯁꯤꯇꯪꯗ ꯂꯣꯏꯁꯤꯟꯖꯔꯒꯦ꯫ ꯑꯃꯁꯨꯡ ꯉꯁꯤ ꯇꯤꯟꯕꯤꯔꯝꯕ ꯃꯌꯥꯝ ꯄꯨꯝꯅꯃꯛ ꯑꯃꯗꯤ ꯐꯪꯁꯟꯁꯤꯕꯨ ꯑꯣꯔꯒꯅꯥꯏꯖ ꯇꯧꯕꯤꯔꯤꯕ ꯑꯦꯝꯁꯨꯕꯨꯁꯨ ꯑꯃꯨꯛꯀ ꯍꯦꯟꯅ ꯊꯥꯒꯠꯆꯔꯤ꯫ ꯃꯊꯪꯒꯤ ꯀꯝꯄꯤꯇꯤꯇꯔ, ꯑꯣꯄꯣꯖꯤꯁꯟ ꯕꯦꯟꯆꯀꯤ ꯁꯣꯏꯕꯝ ꯔꯦꯖꯣꯅꯤꯀꯥ, ꯁꯤꯔꯤꯌꯦꯜ ꯅꯝꯕꯔ 39꯫ ꯑꯍꯥꯟꯕꯗ ꯃꯌꯥꯝ ꯄꯨꯝꯅꯃꯛꯄꯨ ꯈꯨꯔꯨꯝꯖꯔꯤ꯫ ꯉꯁꯤ ꯑꯣꯅꯔꯅ ꯍꯥꯎꯁꯇ ꯄꯤꯕꯤꯔꯝꯂꯤꯕ ꯃꯣꯁꯟ, ꯃꯅꯤꯄꯨꯔꯒꯤ ꯑꯄꯨꯟꯕꯒꯤ ꯁꯛꯇꯝ ꯀꯥꯏꯊꯔꯛꯂꯤꯕ ꯑꯁꯤ ꯏꯟꯗꯤꯌꯥꯗ ꯇꯤꯜꯂꯨꯕꯗꯒꯤꯅꯤ ꯍꯥꯏꯕ ꯑꯁꯤ ꯑꯩꯍꯥꯛ ꯊꯋꯥꯏ ꯍꯛꯆꯥꯡ ꯌꯥꯎꯅ ꯌꯥꯖꯅꯤꯡꯗꯦ, ꯃꯤꯁꯇꯔ ꯁ꯭ꯄꯤꯀꯔ ꯁꯥꯔ꯫ ꯏꯟꯗꯤꯌꯥ ꯒꯚꯔꯟꯃꯦꯟꯠꯅ ꯅꯝꯗꯅ ꯏꯅꯤꯡꯊꯧ ꯃꯍꯥꯔꯥꯖ ꯕꯣꯙꯆꯟꯗ꯭ꯔꯕꯨ ꯅꯝꯐꯨ ꯁꯥꯐꯨꯗ ꯃꯔꯖꯔ ꯑꯦꯒ꯭ꯔꯤꯃꯦꯟꯠ ꯑꯁꯤ ꯁꯥꯏꯟ ꯇꯧꯍꯜꯂꯦ ꯍꯥꯏꯕꯁꯤ ꯑꯔꯥꯟꯕ ꯋꯥꯐꯝꯅꯤ, ꯃꯤꯁꯇꯔ ꯁ꯭ꯄꯤꯀꯔ ꯁꯥꯔ꯫ ꯃꯅꯤꯄꯨꯔꯅ ꯏꯟꯗꯤꯌꯥꯗ ꯇꯤꯟꯈ꯭ꯔꯤꯕ ꯑꯁꯤ ꯏꯅꯤꯡꯊꯧ ꯃꯍꯥꯔꯥꯖ ꯕꯣꯙꯆꯟꯗ꯭ꯔꯅ ꯄꯥꯜꯂꯤꯉꯩꯒꯤ ꯃꯇꯝꯗ, ꯃꯇꯝ ꯑꯗꯨꯒꯤ ꯂꯝꯗꯝ ꯑꯗꯨꯒꯤ ꯃꯤꯌꯥꯝꯁꯤꯡ ꯑꯗꯨꯅ ꯋꯥꯈꯜ ꯃꯥꯟꯅꯔꯛꯇꯕꯗꯒꯤ ꯅꯤꯡꯊꯧꯒꯤ ꯁꯥꯁꯟ ꯄꯥꯝꯃꯛꯇꯕ ꯃꯤꯑꯣꯏ ꯈꯔꯅ ꯏꯟꯗꯤꯌꯟ ꯗꯣꯃꯤꯅꯦꯟꯁ ꯒꯚꯔꯟꯃꯦꯟꯠꯗ ꯆꯤꯔꯣꯜ ꯇꯧꯔꯨꯕꯗꯒꯤ ꯏꯅꯤꯡꯊꯧ ꯃꯍꯥꯔꯥꯖ ꯕꯣꯙꯆꯟꯗ꯭ꯔ ꯑꯃꯗꯤ ꯑꯣꯅꯔꯦꯕꯜ ꯄ꯭ꯔꯥꯏꯝ ꯃꯤꯅꯤꯁꯇꯔ ꯄꯟꯗꯤꯠ ꯖꯋꯥꯍꯔꯂꯥꯜ ꯅꯦꯍꯔꯨꯅ ꯄ꯭ꯔꯥꯏꯝ ꯃꯤꯅꯤꯁꯇꯔ ꯑꯣꯏꯔꯤꯉꯩꯒꯤ ꯃꯇꯝꯗ ꯃꯅꯤꯄꯨꯔꯅ ꯏꯟꯗꯤꯌꯥꯗ ꯇꯤꯟꯈꯤꯕꯅꯤ, ꯃꯤꯁꯇꯔ ꯁ꯭ꯄꯤꯀꯔ ꯁꯥꯔ꯫ ꯍꯥꯏꯔꯤꯕ ꯑꯦꯒ꯭ꯔꯤꯃꯦꯟꯠ ꯑꯁꯤꯗ ꯑꯥꯔꯇꯤꯀꯜ ꯃꯥꯄꯟ ꯔꯤꯖꯣꯂꯨꯁꯟ ꯄꯥꯁ ꯇꯧꯈꯤ꯫ ꯍꯥꯏꯔꯤꯕ ꯑꯥꯔꯇꯤꯀꯜ ꯃꯥꯄꯟ ꯑꯁꯤꯒꯤ ꯃꯅꯨꯡꯗ ꯃꯔꯨꯑꯣꯏꯕ ꯑꯥꯔꯇꯤꯀꯜ ꯈꯔ ꯑꯩ ꯑꯃꯨꯛꯀ ꯍꯟꯅ ꯑꯃꯨꯛꯀ ꯊꯝꯖꯒꯦ꯫ ꯄꯨꯋꯥꯔꯤꯗꯒꯤ ꯂꯩꯔꯛꯂꯕ ꯅꯤꯡꯊꯧ ꯄꯥꯟꯕꯒꯤ ꯁꯥꯁꯟ ꯑꯁꯤ ꯀꯥꯏꯗꯅ ꯊꯝꯕ꯫ ꯑꯅꯤꯁꯨꯕꯗ, ꯌꯦꯛꯅꯕ ꯂꯩꯕꯥꯛꯁꯤꯡꯅ ꯂꯥꯟꯗꯥꯔꯛꯄ ꯃꯇꯝꯗ ꯄꯨꯟꯅ ꯁꯔꯨꯛ ꯌꯥꯃꯤꯟꯅꯕ꯫ ꯂꯝꯕꯤ ꯊꯣꯡ ꯅꯥꯇꯩ ꯆꯥꯅ, ꯀꯝꯃ꯭ꯌꯨꯅꯤꯀꯦꯁꯟ, ꯇ꯭ꯔꯥꯟꯁꯄꯣꯔꯇꯦꯁꯟ ꯃꯇꯤꯛ ꯆꯥꯅ ꯐꯖꯅ ꯂꯩꯔꯝꯗꯕ ꯑꯗꯨ ꯁꯦꯝꯒꯠꯄ ꯍꯥꯏꯅ ꯑꯥꯔꯇꯤꯀꯜ ꯑꯁꯤꯗꯁꯨ ꯄꯜꯂꯤ꯫ ꯁ꯭ꯀꯨꯜ ꯀꯣꯂꯦꯖ ꯅꯤꯡꯊꯤꯅ ꯐꯖꯅ ꯂꯩꯔꯝꯗꯕ ꯑꯗꯨꯁꯨ ꯁꯦꯝꯒꯠꯄ ꯁꯥꯒꯠꯄ ꯍꯥꯏꯅ ꯑꯥꯔꯇꯤꯀꯜ ꯑꯗꯨꯗꯁꯨ ꯄꯜꯂꯤ꯫ ꯂꯣꯏꯅꯅ ꯔꯤꯂꯤꯖꯟ ꯊꯤꯑꯣꯔꯤ, ꯑꯁꯦꯡ ꯑꯃꯥꯡ ꯈꯥꯏꯗꯅ ꯆꯤꯡꯃꯤ ꯇꯝꯃꯤ ꯑꯃꯒ ꯑꯃꯒ ꯅꯨꯡꯁꯤ ꯆꯥꯟꯅꯅ ꯍꯤꯡꯃꯤꯟꯅꯕ ꯍꯥꯏꯅ ꯑꯥꯔꯇꯤꯀꯜ ꯑꯗꯨꯗꯁꯨ ꯄꯜꯂꯤ꯫ ꯍꯥꯏꯔꯤꯕ ꯑꯥꯔꯇꯤꯀꯜ ꯃꯥꯄꯟ ꯑꯁꯤꯗ ꯃꯅꯤꯄꯨꯔꯒꯤ ꯑꯄꯨꯟꯕꯒꯤ ꯁꯛꯇꯝ ꯀꯥꯏꯕ ꯌꯥꯕ ꯋꯥꯐꯝ ꯑꯃꯠꯇ ꯐꯥꯎ ꯌꯥꯎꯈꯤꯗꯦ, ꯃꯤꯁꯇꯔ ꯁ꯭ꯄꯤꯀꯔ ꯁꯥꯔ꯫ ꯉꯁꯤ ꯃꯅꯤꯄꯨꯔꯒꯤ ꯑꯄꯨꯟꯕꯒꯤ ꯁꯛꯇꯝ ꯀꯥꯏꯊꯔꯛꯂꯤꯕ ꯑꯁꯤ ꯃꯅꯤꯄꯨꯔꯅ ꯏꯟꯗꯤꯌꯥꯗ ꯇꯤꯜꯂꯕ ꯃꯇꯨꯡꯗ ꯏꯟꯗꯤꯌꯥ ꯒꯚꯔꯟꯃꯦꯟꯠꯅ ꯁ꯭ꯇꯦꯠ ꯒꯚꯔꯟꯃꯦꯟꯠꯗ ꯊꯥꯗꯔꯛꯂꯤꯕ ꯑꯅꯧ ꯑꯅꯧꯕ ꯁ꯭ꯀꯤꯝ, ꯄ꯭ꯂꯥꯟ, ꯄ꯭ꯔꯣꯖꯦꯛ ꯀꯌꯥ ꯑꯁꯤ, ꯈꯨꯗꯝ ꯑꯣꯏꯅ, ꯏꯁꯤꯡ, ꯊꯛꯅꯕ ꯏꯁꯤꯡ ꯃꯔꯥꯡ ꯀꯥꯏꯅ ꯌꯨꯝꯊꯣꯡ ꯈꯨꯗꯤꯡꯒꯤ ꯐꯪꯍꯟꯅꯕꯒꯤꯗꯃꯛꯇ ꯖꯜ ꯖꯤꯕꯟ, ꯃꯔꯥꯡ ꯀꯥꯏꯅ ꯐꯪꯍꯟꯅꯕꯒꯤꯗꯃꯛꯇ ꯖꯜ ꯖꯤꯕꯟ ꯃꯤꯁꯟ, ꯂꯝꯕꯤ ꯊꯣꯡ ꯇ꯭ꯔꯥꯟꯁꯄꯣꯔꯇꯦꯁꯟ ꯃꯔꯥꯡ ꯀꯥꯏꯅ ꯐꯖꯅ ꯇꯧꯅꯕꯒꯤ, ꯐꯖꯅ ꯆꯠꯄ ꯌꯥꯅꯕꯒꯤꯗꯃꯛꯇ ꯄ꯭ꯔꯙꯥꯟ ꯃꯟꯇ꯭ꯔꯤ ꯒ꯭ꯔꯥꯝ ꯁꯗꯛ ꯌꯣꯖꯅꯥ ꯑꯃꯗꯤ ꯃꯍꯩ ꯃꯁꯤꯡ ꯐꯖꯅ ꯅꯤꯡꯊꯤꯅ ꯇꯝꯕ ꯐꯪꯅꯕꯒꯤꯗꯃꯛꯇ ꯁꯃꯒ꯭ꯔ ꯁꯤꯛꯁꯥ ꯃꯤꯁꯟ ꯍꯥꯏꯔꯤꯕ ꯇꯣꯉꯥꯟ ꯇꯣꯉꯥꯟꯕ ꯑꯁꯤꯅꯆꯤꯡꯕ ꯁ꯭ꯀꯤꯝꯁꯤꯡ ꯑꯁꯤ ꯁ꯭ꯇꯦꯠ ꯒꯚꯔꯟꯃꯦꯟꯠꯇ ꯏꯟꯗꯤꯌꯥ ꯒꯚꯔꯟꯃꯦꯟꯠꯅ, ꯃꯁꯤꯒꯤ ꯆꯞ ꯆꯥꯕ ꯆꯍꯤꯒꯤ ꯐꯟ ꯆꯞ ꯆꯥꯅ ꯀꯥꯏꯗꯅ, ꯆꯍꯤꯒꯤ ꯀꯥꯏꯗꯅ ꯁ꯭ꯇꯦꯠ ꯒꯚꯔꯟꯃꯦꯟꯠꯇ ꯏꯟꯗꯤꯌꯥ ꯒꯚꯔꯟꯃꯦꯟꯠꯅ ꯉꯁꯤ ꯐꯥꯎꯕ ꯐꯟ ꯂꯦꯞꯇꯅ ꯄꯤꯊꯗꯨꯅ ꯂꯥꯛꯂꯤ, ꯃꯤꯁꯇꯔ ꯁ꯭ꯄꯤꯀꯔ ꯁꯥꯔ꯫ ꯑꯗꯨꯕꯨ ꯍꯥꯏꯔꯤꯕ ꯁ꯭ꯀꯤꯝꯁꯤꯡ ꯑꯁꯤꯒꯤ ꯐꯟꯁꯤꯡ ꯑꯁꯤ ꯁ꯭ꯇꯦꯠ ꯒꯚꯔꯟꯃꯦꯟꯠꯅ ꯅꯤꯇꯤ ꯅꯤꯌꯣꯝ ꯆꯨꯝꯅ ꯉꯁꯤ ꯐꯥꯎꯕ ꯇꯧꯕ ꯌꯥꯎꯗ꯭ꯔꯤ꯫ ꯍꯥꯏꯔꯤꯕ ꯏꯟꯗꯤꯌꯥ ꯒꯚꯔꯟꯃꯦꯟꯠꯅ ꯂꯣꯏꯅ ꯂꯣꯏꯅꯅ ꯁ꯭ꯇꯦꯠ ꯒꯚꯔꯟꯃꯦꯟꯠꯇ ꯑꯅꯧ ꯑꯅꯧꯕ ꯄ꯭ꯂꯥꯟ ꯑꯦꯟ ꯄ꯭ꯔꯣꯖꯦꯛꯁꯤꯡ ꯄꯤꯊꯔꯛꯄ ꯇꯥꯔꯕꯁꯨ, ꯉꯁꯤꯒꯤ ꯁ꯭ꯇꯦꯠ ꯒꯚꯔꯟꯃꯦꯟꯠꯅ ꯃꯇꯤꯛ ꯆꯥꯅ ꯐꯖꯅ ꯇꯧꯕ ꯉꯁꯤ ꯐꯥꯎꯕ ꯇꯧꯗ꯭ꯔꯤ, ꯃꯤꯁꯇꯔ ꯁ꯭ꯄꯤꯀꯔ ꯁꯥꯔ꯫ ꯂꯣꯏꯅꯅ ꯍꯥꯏꯔꯤꯕ ꯄ꯭ꯔꯣꯖꯦꯛꯁꯤꯡ ꯑꯁꯤ ꯇꯧꯕ ꯇꯥꯔꯕꯁꯨ ꯀꯔꯞꯁꯟ ꯇꯧꯗꯨꯅ ꯐꯣꯇꯣꯗ ꯆꯦꯗ ꯂꯣꯏꯁꯤꯟꯈꯤꯕ ꯉꯥꯛꯇꯅꯤ꯫ ꯃꯁꯤꯁꯨ ꯁ꯭ꯇꯦꯠ ꯒꯚꯔꯟꯃꯦꯟꯠꯅ ꯀꯔꯤꯁꯨ ꯌꯦꯡꯁꯤꯟꯕ ꯉꯝꯗꯦ꯫ ꯃꯁꯤꯅ ꯇꯥꯛꯄꯗꯤ ꯑꯩꯈꯣꯏꯒꯤ ꯁ꯭ꯇꯦꯠ ꯒꯚꯔꯟꯃꯦꯟꯠ ꯑꯁꯤ ꯄꯨꯔꯥ ꯐꯦꯜ ꯑꯣꯏꯔꯦ ꯇꯥꯛꯄꯅꯤ, ꯃꯤꯁꯇꯔ ꯁ꯭ꯄꯤꯀꯔ ꯁꯥꯔ꯫ ꯁ꯭ꯇꯦꯠ ꯑꯃꯒꯤ ꯗꯤꯁꯇ꯭ꯔꯤꯛ ꯑꯃꯗ ꯎꯃꯪ ꯄꯥꯛꯇꯛꯅꯅ ꯀꯣꯛꯊꯣꯛꯇꯨꯅ ꯌꯥꯟꯊꯠꯄ ꯃꯇꯝꯗ ꯁ꯭ꯇꯦꯠ ꯃꯐꯝ ꯑꯗꯨꯒꯤ ꯐꯣꯔꯦꯁ ꯗꯤꯄꯥꯔꯠꯃꯦꯟꯠ ꯑꯗꯨ ꯇꯨꯝꯗꯅ ꯂꯩꯕꯤꯈ꯭ꯔꯕꯣ? ꯍꯥꯏꯔꯤꯕ ꯎꯃꯪ ꯑꯁꯤ ꯄꯥꯛꯇꯛꯅꯅ ꯄꯣꯄꯤ ꯌꯥꯟꯊꯠꯇꯨꯅ ꯄꯣꯄꯤ ꯄ꯭ꯂꯥꯟꯇꯦꯁꯟ ꯇꯧꯕ ꯃꯇꯝꯗ ꯃꯐꯝ ꯑꯗꯨꯒꯤ ꯂꯣꯀꯦꯜ ꯑꯦꯝ.ꯑꯦꯜ.ꯑꯦ. ꯑꯗꯨꯁꯨ ꯇꯨꯝꯃꯒ ꯂꯩꯕꯤꯈꯤꯕ꯭ꯔꯣ? ꯂꯣꯏꯅꯅ ꯕꯣꯔꯗꯔ ꯂꯥꯟꯅ ꯏꯂꯤꯒꯦꯜ ꯏꯃꯤꯒ꯭ꯔꯦꯟ ꯑꯃꯅ ꯀꯟꯇ꯭ꯔꯤ ꯑꯃꯗꯒꯤ ꯀꯟꯇ꯭ꯔꯤ ꯑꯃꯗ ꯃꯁꯥꯒꯤ ꯆꯞ ꯆꯥꯕ ꯗꯣꯀꯨꯃꯦꯟ, ꯆꯞ ꯆꯥꯕ ꯗꯣꯀꯨꯃꯦꯟ ꯌꯥꯎꯗꯅ ꯀꯟꯇ꯭ꯔꯤ ꯑꯃꯗꯒꯤ ꯀꯟꯇ꯭ꯔꯤ ꯑꯃꯗ ꯑꯀꯤꯕ ꯂꯩꯇꯅ ꯆꯪꯂꯛꯂꯤꯕꯁꯤ ꯁ꯭ꯇꯦꯠ ꯒꯚꯔꯟꯃꯦꯟꯠꯀꯤ ꯈꯨꯠ ꯌꯥꯎꯕꯗꯒꯤꯅꯤ, ꯃꯤꯁꯇꯔ ꯁ꯭ꯄꯤꯀꯔ ꯁꯥꯔ꯫ ꯃꯁꯤꯅ ꯇꯥꯛꯄꯗꯤ ꯑꯩꯈꯣꯏꯒꯤ ꯁ꯭ꯇꯦꯠ ꯒꯚꯔꯟꯃꯦꯟꯠ ꯑꯁꯤꯒꯤ ꯈꯨꯠ ꯌꯥꯎꯕꯗꯒꯤ, ꯑꯩꯈꯣꯏꯒꯤ ꯁ꯭ꯇꯦꯠ ꯒꯚꯔꯟꯃꯦꯟꯠꯀꯤ ꯈꯨꯠ ꯌꯥꯎꯕꯗꯒꯤ ꯏꯂꯤꯒꯦꯜ ꯏꯃꯤꯒ꯭ꯔꯦꯟꯠꯁꯤꯡ ꯑꯁꯤꯅ ꯑꯀꯤꯕ ꯌꯥꯎꯗꯅ ꯀꯟꯇ꯭ꯔꯤ ꯑꯃꯗꯒꯤ ꯀꯟꯇ꯭ꯔꯤ ꯑꯃꯗ ꯆꯪꯂꯛꯄ ꯉꯝꯂꯤꯕꯅꯤ, ꯃꯤꯁꯇꯔ ꯁ꯭ꯄꯤꯀꯔ ꯁꯥꯔ꯫ ꯃꯁꯤꯅꯗꯤ ꯅꯣꯡꯃ ꯅꯣꯡꯃꯒꯤ ꯃꯅꯤꯄꯨꯔꯒꯤ ꯑꯄꯨꯟꯕ ꯁꯛꯇꯝ ꯑꯁꯤ ꯀꯥꯏꯊꯔꯛꯄ ꯇꯥꯕꯅꯤ꯫ ꯑꯩꯈꯣꯏꯒꯤ ꯃꯅꯤꯄꯨꯔꯒꯤ ꯑꯄꯨꯟꯕꯒꯤ ꯁꯛꯇꯝ ꯑꯁꯤ ꯃꯅꯤꯄꯨꯔꯗ ꯐꯨꯔꯨꯞ 30 ꯍꯦꯟꯅ ꯂꯩꯔꯤꯕ ꯑꯁꯤ ꯑꯄꯤꯛꯄ ꯃꯁꯥ ꯃꯁꯥꯒꯤ ꯇꯣꯉꯥꯟ ꯇꯣꯉꯥꯟꯕ ꯋꯥꯈꯜ ꯊꯥꯗꯣꯛꯈ꯭ꯔꯒ ꯑꯩꯈꯣꯏꯒꯤ ꯁ꯭ꯇꯦꯠ ꯑꯦꯟꯊꯦꯝ ꯑꯣꯏꯔꯤꯕ ꯁꯅꯥ ꯂꯩꯕꯥꯛ ꯃꯅꯤꯄꯨꯔ ꯍꯥꯏꯔꯤꯕ ꯏꯁꯩ ꯑꯁꯤ ꯄꯨꯂꯞꯅ ꯃꯌꯥꯝ ꯑꯩ ꯑꯩꯒꯤ ꯍꯥꯏꯕ ꯋꯥꯈꯜꯗꯨ ꯊꯥꯗꯣꯛꯂꯒ ꯁꯤꯒꯤ ꯁ꯭ꯇꯦꯠꯀꯤ ꯑꯦꯟꯊꯦꯝ ꯁꯅꯥ ꯂꯩꯕꯥꯛ ꯃꯅꯤꯄꯨꯔ ꯍꯥꯏꯁꯤ ꯁꯛꯅꯤꯡꯕ ꯐꯥꯎꯔꯛꯂꯕꯗꯤ ꯑꯩꯈꯣꯏꯒꯤ ꯁ꯭ꯇꯦꯠ ꯃꯅꯤꯄꯨꯔ ꯑꯁꯤ, ꯃꯅꯤꯄꯨꯔꯒꯤ ꯑꯄꯨꯟꯕ ꯁꯛꯇꯝ ꯑꯁꯤ ꯁꯨꯡꯀꯥꯏ ꯀꯥꯏꯕ ꯍꯥꯏꯕꯁꯤ ꯑꯣꯏꯊꯣꯛꯇꯕꯅꯤ, ꯃꯤꯁꯇꯔ ꯁ꯭ꯄꯤꯀꯔ ꯁꯥꯔ꯫ ꯃꯌꯥꯝ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ Next competitor, Haobijam Saitam Raj, Treasury Bench. Serial number 34. In the opinion of the House, ꯉꯁꯤ ꯃꯅꯤꯄꯨꯔꯒꯤ ꯑꯄꯨꯟꯕꯒꯤ ꯁꯛꯇꯝꯗ ꯀꯥꯏꯊꯔꯛꯂꯤꯕꯁꯤ ꯏꯟꯗꯤꯌꯥꯗ ꯇꯤꯜꯂꯨꯕꯗꯒꯤꯅꯤ꯫ Mr. Speaker, sir, I strongly support the motion of today's House. Sir, ꯉꯁꯤ ꯍꯥꯎꯁꯀꯤ ꯃꯣꯁꯟ ꯑꯁꯤꯒꯤ ꯁꯄꯣꯔꯠꯇ ꯑꯩꯅ ꯑꯩꯒꯤ ꯑꯣꯏꯕ ꯃꯣꯁꯟꯁꯤꯡ ꯑꯁꯤ ꯃꯊꯪ ꯃꯊꯪ ꯊꯝꯖꯔꯝꯒꯦ꯫ ꯃꯤꯁꯇꯔ ꯁ꯭ꯄꯤꯀꯔ ꯁꯥꯔ, ꯃꯅꯤꯄꯨꯔꯒꯤ ꯑꯄꯨꯟꯕꯒꯤ ꯁꯛꯇꯝ ꯍꯥꯏꯕꯁꯤ 33 ADꯗ ꯅꯤꯡꯊꯧ ꯑꯣꯏꯗꯨꯅ ꯄꯥꯜꯂꯝꯕ ꯅꯣꯡꯗꯥ ꯂꯥꯏꯔꯦꯟ ꯄꯥꯈꯪꯕꯒꯤ ꯃꯇꯝꯗ ꯆꯤꯡꯕꯨꯔꯣꯏ ꯑꯃꯁꯨꯡ ꯇꯝꯕꯨꯔꯣꯏ ꯍꯥꯏꯗꯨꯅ ꯁ꯭ꯃꯨꯊ ꯑꯦꯗꯃꯤꯅꯤꯁꯇ꯭ꯔꯦꯁꯟ ꯇꯧꯗꯨꯅ ꯂꯥꯛꯂꯕ ꯃꯩꯗꯤꯡꯉꯨ ꯂꯣꯌꯨꯝꯕꯒꯤ ꯃꯇꯝꯗ ꯂꯣꯌꯨꯝꯕ ꯁꯤꯡꯉꯦꯜ ꯍꯥꯏꯗꯨꯅ ꯔꯣꯌꯦꯜ ꯏꯗꯤꯛꯀꯤ ꯃꯇꯨꯡ ꯏꯟꯅ ꯇꯣꯉꯥꯟ ꯇꯣꯉꯥꯟꯕ ꯁꯤꯟꯐꯝꯁꯤꯡ ꯈꯥꯏꯗꯣꯛꯇꯨꯅ ꯊꯝꯕꯤꯔꯝꯕ ꯑꯃꯁꯨꯡ ꯃꯩꯗꯤꯡꯉꯨ ꯈꯥꯒꯦꯝꯕꯒꯤ ꯃꯇꯝꯗ ꯔꯤꯐꯣꯔꯃꯦꯁꯟ ꯑꯦꯟ ꯑꯦꯛꯁꯄꯥꯟꯁꯟꯒꯤ ꯄꯣꯂꯤꯁꯤ ꯃꯇꯨꯡ ꯏꯟꯅ ꯁꯟꯗꯣꯛꯇꯨꯅ ꯊꯝꯕꯤꯔꯝꯕ ꯇꯦꯔꯤꯇꯣꯔꯤ ꯑꯃꯁꯨꯡ ꯌꯨꯅꯤꯐꯥꯏꯗ ꯑꯣꯏꯔꯕ ꯁꯤꯁꯇꯦꯝꯁꯤꯡ ꯑꯁꯤꯗ ꯁꯤꯡꯅꯔꯛꯄꯕꯨ ꯈꯪꯂꯒꯅꯤ꯫ ꯑꯗꯨꯕꯨ ꯂꯥꯏꯕꯛ ꯊꯤꯕꯗꯤ 1891ꯒꯤ ꯑꯦꯡꯒ꯭ꯂꯣ ꯃꯅꯤꯄꯨꯔ ꯋꯥꯔꯗ ꯃꯥꯏꯊꯤꯔꯕ ꯃꯇꯨꯡ, 1947ꯒꯤ ꯑꯥꯒꯁ ꯗꯦꯠ 14ꯗ ꯕ꯭ꯔꯤꯇꯤꯁꯇꯒꯤ ꯅꯤꯡꯈꯥ ꯇꯝꯂꯕ ꯃꯇꯨꯡ, ꯃꯅꯤꯄꯨꯔ ꯁ꯭ꯇꯦꯠ ꯀꯟꯁꯇꯤꯇ꯭ꯌꯨꯁꯟ ꯑꯦꯛ ꯍꯥꯏꯅ ꯁꯦꯝꯗꯨꯅ ꯆꯍꯤ ꯑꯁꯤꯒꯤ ꯑꯣꯛꯇꯣꯕꯔ 18ꯗ ꯗꯦꯃꯣꯀ꯭ꯔꯦꯇꯤꯛ ꯏꯂꯦꯛꯁꯟ ꯄꯥꯡꯊꯣꯛꯇꯨꯅ ꯀꯥꯎꯟꯁꯤꯜ ꯑꯣꯐ ꯃꯤꯅꯤꯁꯇꯔꯅ ꯂꯩꯉꯥꯛꯄ ꯂꯩꯕꯥꯛ ꯑꯃ ꯑꯣꯏꯈꯤ꯫ ꯑꯗꯨꯕꯨ 1949ꯒꯤ ꯁꯦꯞꯇꯦꯝꯕꯔ 21ꯗ ꯃꯅꯤꯄꯨꯔꯒꯤ ꯃꯍꯥꯔꯥꯖꯥ ꯕꯣꯙꯆꯟꯗ꯭ꯔꯕꯨ ꯅꯝꯗꯨꯅ ꯃꯔꯖꯔ ꯑꯦꯒ꯭ꯔꯤꯃꯦꯟ ꯁꯥꯏꯟ ꯇꯧꯍꯟꯈꯤꯕ ꯑꯁꯤꯗ ꯅꯠꯇꯅ, 1949ꯒꯤ ꯑꯣꯛꯇꯣꯕꯔ 15ꯗ ꯃꯅꯤꯄꯨꯔ ꯏꯟꯗꯤꯌꯥꯗ ꯅꯝꯊꯤꯟ ꯇꯤꯟꯈꯤ꯫ 1950ꯗ ꯄꯥꯔꯠ C ꯁ꯭ꯇꯦꯇꯁꯇ ꯊꯝꯕ ꯑꯗꯨꯒ ꯆꯤꯐ ꯀꯃꯤꯁꯅꯔ ꯑꯃꯒꯤ ꯃꯈꯥꯗ ꯂꯩꯉꯥꯛꯈꯤ꯫ ꯑꯁꯤꯗ ꯅꯠꯇꯅ, 1972ꯗ ꯌꯥꯝꯅ ꯊꯦꯡꯅ ꯁ꯭ꯇꯦꯠꯍꯨꯗ ꯄꯤꯈꯤꯕ ꯑꯁꯤꯅ ꯃꯔꯝ ꯑꯣꯏꯗꯨꯅ ꯃꯅꯤꯄꯨꯔ ꯑꯁꯦ ꯆꯥꯎꯈꯠꯄꯒꯤ ꯂꯝꯕꯤꯗ ꯌꯥꯝꯅ ꯃꯅꯤꯡꯗ ꯂꯩꯍꯧꯕ ꯂꯩꯕꯥꯛ ꯑꯃ ꯑꯣꯏꯔꯔꯦ꯫ ꯏꯟꯗꯤꯌꯥꯒꯤ ꯗꯤꯚꯥꯏꯗ ꯑꯦꯟ ꯔꯨꯜ ꯄꯣꯂꯤꯁꯤ ꯑꯁꯤꯒꯤ ꯂꯧꯅꯝ ꯂꯥꯡꯗ ꯊꯨꯔꯕ ꯏꯔꯩ ꯏꯆꯥꯁꯤꯡ ꯑꯁꯤꯅ ꯉꯁꯤ ꯃꯅꯤꯄꯨꯔꯒꯤ ꯂꯩꯃꯤꯟꯅꯔꯤꯕ ꯀꯥꯡꯂꯨꯞꯁꯤꯡꯒꯤ ꯃꯔꯛꯇ ꯏ ꯅꯥꯏ ꯇꯥꯅꯕ ꯌꯥꯕ ꯊꯧꯗꯣꯛꯁꯤꯡ ꯑꯃꯗꯤ ꯃꯅꯤꯄꯨꯔ ꯑꯁꯦ ꯁꯤꯡꯀꯨꯞ ꯁꯥꯅ ꯊꯨꯒꯥꯏꯅꯕꯒꯤꯗꯃꯛ ꯍꯣꯠꯅꯔꯛꯂꯤ꯫ ꯅꯥꯒꯥꯒꯤ ꯂꯥꯜꯍꯧ ꯂꯨꯞ NSCN-IMꯒꯤ Peace Talk Without the Territorial Limitꯅ ꯃꯅꯤꯄꯨꯔ ꯃꯩ ꯍꯧꯅ ꯆꯥꯛꯍꯟꯈꯤꯕ Armed Force Special Power Act 1958ꯅ ꯃꯅꯤꯄꯨꯔ ꯑꯁꯦ ꯌꯥꯝꯅ ꯋꯥꯅ ꯊꯝꯈꯤꯕ ꯑꯃꯁꯨꯡ ꯏꯔꯣꯝ ꯆꯅꯨ ꯁꯔꯃꯤꯂꯥꯅ ꯆꯍꯤ ꯀꯌꯥ ꯆꯔꯥ ꯍꯦꯟꯈꯤꯕ, ꯑꯊꯧꯕ ꯄꯦꯕꯝ ꯆꯤꯠꯇꯔꯟꯖꯟꯅ ꯃꯁꯥ ꯃꯊꯟꯇ ꯃꯩ ꯊꯥꯗꯨꯅ ꯊꯋꯥꯏ ꯊꯥꯈꯤꯕ, ꯀꯪꯂꯥ ꯃꯃꯥꯡꯒꯤ ꯌꯦꯡꯍꯩꯗ꯭ꯔꯕ ꯊꯧꯗꯣꯛ, ꯃꯅꯤꯄꯨꯔꯗ ꯃꯤꯌꯥꯟꯆꯥꯁꯤꯡꯅ ꯃꯅꯤꯄꯨꯔꯒꯤ ꯌꯦꯜꯍꯧꯃꯤꯗ ꯄꯤꯔꯤꯕ ꯆꯩꯊꯦꯡ ꯑꯁꯤꯗ ꯅꯠꯇꯅ, 2023ꯒꯤ ꯃꯦ 3ꯗꯒꯤ ꯍꯧꯅ ꯆꯠꯊꯔꯛꯂꯤꯕ ꯃꯩꯇꯩ ꯑꯃꯁꯨꯡ ꯀꯨꯀꯤꯒꯤ ꯂꯥꯜ ꯑꯁꯤꯗ ꯃꯤꯌꯥꯝꯒꯤ ꯈꯣꯜꯂꯥꯎ ꯑꯃꯁꯨꯡ ꯃꯤꯀꯞ ꯃꯤꯔꯥꯎꯈꯣꯜꯁꯤꯡ ꯑꯁꯦ ꯏꯟꯗꯤꯌꯥ ꯂꯩꯉꯥꯛꯀꯤ ꯑꯣꯏꯅꯗꯤ ꯁꯥꯃꯨ ꯃꯊꯨꯟꯗ ꯄꯦꯅꯥ ꯈꯣꯡꯕ ꯑꯣꯏꯅ ꯊꯣꯛꯂꯔꯦ꯫ ꯃꯆꯤꯟꯗꯅ ꯅꯨꯡꯁꯤꯕ ꯁꯥꯕ, ꯊꯃꯣꯏꯗꯅ ꯍꯨꯔꯕ ꯌꯣꯝꯂꯕ ꯏꯟꯗꯤꯌꯥ ꯂꯩꯉꯥꯛꯀꯤ ꯂꯨꯆꯤꯡꯕꯁꯤꯡꯅ ꯃꯅꯤꯄꯨꯔꯒꯤ ꯄꯣꯂꯤꯇꯤꯁꯤꯌꯥꯟꯁꯤꯡ ꯑꯁꯦ ꯃꯈꯣꯏꯒꯤ ꯂꯧꯅꯝ ꯂꯥꯡꯗ ꯊꯨꯍꯟꯗꯨꯅ ꯑꯉꯥꯡ ꯃꯆꯥꯒꯤ ꯁꯥꯟꯅꯄꯣꯠ ꯁꯥꯟꯅꯕꯗꯧꯅ ꯁꯥꯟꯅꯔꯤꯕꯁꯦ ꯃꯅꯤꯄꯨꯔꯅ ꯏꯟꯗꯤꯌꯥꯗ ꯇꯤꯜꯂꯨꯕꯒꯤ ꯑꯆꯧꯕ ꯈꯨꯗꯣꯜ ꯑꯃꯅꯤ, ꯃꯤꯁꯇꯔ ꯁ꯭ꯄꯤꯀꯔ ꯁꯥꯔ꯫ ꯃꯤꯁꯇꯔ ꯁ꯭ꯄꯤꯀꯔ ꯁꯥꯔ, ꯉꯁꯤꯃꯛ ꯃꯅꯤꯄꯨꯔꯗ ꯂꯩꯔꯤꯕ ꯐꯨꯔꯨꯞꯁꯤꯡꯒꯤ ꯃꯅꯨꯡꯗꯒꯤ ꯅꯥꯒꯥ ꯐꯨꯔꯨꯞꯁꯤꯡꯅ ꯇꯥꯜꯂꯤꯕ ꯗꯤꯃꯥꯟ ꯒ꯭ꯔꯦꯇꯔ ꯅꯥꯒꯥꯂꯦꯟ ꯑꯃꯁꯨꯡ ꯀꯨꯀꯤ ꯐꯨꯔꯨꯞꯁꯤꯡꯅ ꯇꯥꯜꯂꯤꯕ ꯗꯤꯃꯥꯟ ꯁꯦꯄꯔꯦꯠ ꯑꯦꯗꯃꯤꯅꯤꯁꯇ꯭ꯔꯦꯁꯟ ꯍꯥꯏꯕꯁꯦ ꯃꯅꯤꯄꯨꯔꯒꯤ ꯑꯄꯨꯟꯕꯒꯤ ꯁꯛꯇꯝꯗꯗꯤ ꯑꯆꯧꯕ ꯆꯩꯊꯦꯡ ꯑꯃꯅꯤ꯫ ꯃꯁꯤ ꯏꯟꯗꯤꯌꯥ ꯂꯩꯉꯥꯛꯅ ꯋꯥꯔꯣꯏꯁꯤꯟ ꯑꯃ ꯄꯨꯔꯛꯄꯒꯤ ꯃꯍꯨꯠꯇ ꯅꯨꯃꯤꯠꯂꯩꯒꯤ ꯁꯛꯂꯣꯟ ꯂꯧꯗꯨꯅ ꯂꯩꯈ꯭ꯔꯦ꯫ ꯃꯤꯁꯇꯔ ꯁ꯭ꯄꯤꯀꯔ ꯁꯥꯔ, ꯃꯅꯤꯄꯨꯔꯗ ꯐ꯭ꯔꯤ ꯔꯤꯖꯤꯝ ꯃꯨꯚꯃꯦꯟ ꯂꯩꯔꯛꯇꯕ ꯑꯃꯁꯨꯡ ꯃꯅꯤꯄꯨꯔꯗ ꯏꯀꯣꯅꯣꯃꯤꯛ ꯕ꯭ꯂꯣꯀꯦꯠ ꯌꯥꯝꯅ ꯇꯣꯏꯅ ꯇꯧꯁꯤꯜꯂꯛꯂꯤꯕ ꯑꯁꯦ ꯑꯥꯔꯇꯤꯀꯜ ꯅꯝꯕꯔ 19ꯕꯨ ꯌꯥꯝꯅ ꯆꯥꯎꯅ ꯁꯤꯡꯅꯔꯛꯄ ꯑꯃꯅꯤ꯫ ꯃꯅꯤꯄꯨꯔꯗ ꯆꯤꯡꯒꯤ ꯂꯝꯁꯤꯡꯗ ꯇꯝꯄꯥꯛꯀꯤ ꯃꯤꯑꯣꯏ ꯑꯃꯠꯇꯅ ꯃꯅꯤꯡ ꯃꯈꯥ ꯇꯝꯅ ꯆꯠꯄ ꯉꯝꯗ꯭ꯔꯤꯕꯁꯦ ꯏꯟꯗꯤꯌꯥ ꯂꯩꯉꯥꯛꯀꯤ ꯑꯈꯨꯕ ꯃꯤꯠꯌꯦꯡꯅ ꯃꯅꯤꯄꯨꯔꯒꯤ ꯃꯤꯌꯥꯝꯁꯤꯡꯒꯤ ꯃꯔꯛꯇ ꯌꯦꯡꯊꯤꯅꯕ ꯑꯃꯁꯨꯡ ꯃꯅꯤꯄꯨꯔꯒꯤ ꯑꯄꯨꯟꯕꯒꯤ ꯁꯛꯇꯝꯗ ꯑꯆꯧꯕ ꯆꯩꯊꯦꯡ ꯑꯃ ꯄꯤꯔꯤ꯫ ꯃꯤꯁꯇꯔ ꯁ꯭ꯄꯤꯀꯔ ꯁꯥꯔ, ꯃꯅꯤꯄꯨꯔꯅ ꯚꯥꯔꯠꯇ ꯇꯤꯜꯂꯕ ꯃꯇꯨꯡꯗ ꯚꯥꯔꯠꯀꯤ ꯄꯥꯔꯠ ꯑꯦꯟ ꯄꯥꯔꯁꯦꯜ ꯑꯃ ꯑꯣꯏꯔꯕꯅꯤ꯫ ꯃꯥꯂꯦꯝꯒꯤ ꯑꯣꯏꯅ ꯈ꯭ꯋꯥꯏꯗꯒꯤ ꯆꯥꯎꯔꯕ ꯗꯦꯃꯣꯀ꯭ꯔꯦꯇꯤꯛ ꯀꯟꯇ꯭ꯔꯤ ꯑꯁꯤꯗ ꯆꯠꯅꯔꯤꯕ ꯏꯟꯗꯤꯌꯥꯟ ꯀꯟꯁꯇꯤꯇ꯭ꯌꯨꯁꯟꯒꯤ ꯑꯥꯔꯇꯤꯀꯜ ꯅꯝꯕꯔ 44ꯗ ꯍꯥꯏꯔꯤꯕ ꯋꯥꯐꯝ, Uniform and Civil Code for all the citizen ꯑꯃꯁꯨꯡ Article number 51 of Fundamental Duties for the clause E ꯍꯥꯏꯔꯤꯕ ꯑꯁꯤꯗ ꯏꯔꯝꯂꯤꯕ ꯋꯥꯐꯝ, to promote the harmony and the spirit among the brotherhood of all the cooperation of people of India ꯍꯥꯏꯔꯤꯕ ꯋꯥꯐꯝ ꯑꯁꯦ ꯚꯥꯔꯠꯇ ꯇꯤꯜꯂꯨꯕ ꯃꯅꯤꯄꯨꯔ ꯑꯃꯁꯨꯡ ꯗꯦꯃꯣꯀ꯭ꯔꯦꯁꯤ ꯆꯠꯂꯤꯕ ꯚꯥꯔꯠꯇ ꯗꯦꯃꯣꯀ꯭ꯔꯦꯁꯤꯒꯤ ꯃꯇꯨꯡ ꯏꯜꯂꯨꯕ ꯃꯅꯤꯄꯨꯔ ꯑꯁꯤꯕꯨ ꯃꯤꯁꯏꯟꯇꯔꯄ꯭ꯔꯦꯠ ꯇꯧꯔꯛꯄ ꯑꯁꯤꯅ ꯃꯅꯤꯄꯨꯔꯒꯤ ꯑꯄꯨꯟꯕꯒꯤ ꯁꯛꯇꯝꯗ ꯌꯥꯝꯅ ꯆꯥꯎꯅ ꯆꯩꯊꯦꯡ ꯑꯃ ꯄꯤꯔꯤ꯫ ꯃꯤꯁꯇꯔ ꯁ꯭ꯄꯤꯀꯔ ꯁꯥꯔ, ꯃꯅꯤꯄꯨꯔ ꯑꯁꯦ ꯄꯟꯗꯤꯠ ꯖꯋꯥꯍꯔꯂꯥꯜ ꯅꯦꯍꯔꯨꯅ ꯑꯦ ꯖꯨꯋꯦꯜ ꯑꯣꯐ ꯏꯟꯗꯤꯌꯥ ꯍꯥꯏꯅ ꯊꯦꯝꯕꯤꯔꯝꯂꯒ ꯃꯅꯤꯄꯨꯔꯒꯤ ꯀꯕꯣ ꯚꯦꯂꯤ ꯑꯁꯤꯕꯨ ꯕꯔꯃꯥꯗ ꯄꯤꯊꯣꯛꯈꯤꯕꯒꯤ ꯊꯧꯗꯣꯛ ꯑꯃꯁꯨꯡ ꯃꯅꯤꯄꯨꯔꯒꯤ ꯃꯔꯖꯔ ꯑꯦꯒ꯭ꯔꯤꯃꯦꯟ 1949 ꯑꯁꯦ ꯃꯄꯨꯡ ꯐꯥꯅ ꯆꯠꯅꯗꯕ ꯑꯃꯁꯨꯡ ꯑꯦꯒ꯭ꯔꯤꯃꯦꯟ ꯑꯁꯤꯒꯤ ꯑꯥꯔꯇꯤꯀꯜ ꯅꯝꯕꯔ 8ꯄꯨ ꯃꯄꯨꯡ ꯐꯥꯅ ꯏꯟꯗꯕ ꯑꯁꯤꯒꯤ ꯃꯇꯥꯡꯗ ꯏꯅꯤꯡꯊꯧ ꯂꯩꯁꯦꯝꯕ ꯁꯅꯥꯖꯥꯎꯕꯅ ꯏꯟꯗꯤꯌꯥꯒꯤ ꯄꯥꯔꯂꯤꯌꯥꯃꯦꯟꯗꯁꯨ ꯄꯨꯊꯣꯛꯈꯤꯕ ꯂꯩꯔꯕꯅꯤ꯫ ꯃꯤꯁꯇꯔ ꯁ꯭ꯄꯤꯀꯔ ꯁꯥꯔ, ꯉꯁꯤ ꯃꯅꯤꯄꯨꯔꯗ 1960ꯗꯒꯤ ꯍꯧꯅ ꯆꯠꯅꯗꯨꯅ ꯂꯥꯛꯂꯤꯕ MLR ꯑꯃꯁꯨꯡ LR ꯑꯦꯛ, ꯍꯥꯏꯕꯗꯤ ꯗ ꯃꯅꯤꯄꯨꯔ ꯂꯦꯟ ꯔꯦꯚꯤꯅ꯭ꯌꯨ ꯑꯃꯁꯨꯡ ꯂꯦꯟ ꯔꯤꯐꯣꯔꯝ ꯑꯦꯛ 1960ꯒꯤ ꯃꯇꯨꯡ ꯏꯟꯅ ꯆꯤꯡꯒꯤ ꯈꯨꯜꯂꯥꯛꯄꯁꯤꯡꯗ ꯑꯍꯦꯟꯕ ꯁꯛꯇꯤ ꯄꯤꯕ, ꯂꯝꯒꯤ ꯄꯇꯥ ꯄꯥꯟꯕ ꯌꯥꯗꯕ ꯑꯃꯁꯨꯡ ꯈꯨꯜꯂꯥꯛꯄꯁꯤꯡ ꯑꯁꯤꯅ ꯑꯄꯥꯝꯕ ꯃꯤꯑꯣꯏꯁꯤꯡ ꯑꯁꯦ ꯈꯨꯜ ꯑꯁꯤꯗ ꯁꯦꯇꯜ ꯇꯧꯗꯨꯅ ꯂꯩꯕ ꯌꯥꯕꯒꯤ ꯑꯥꯏꯟ ꯑꯁꯦ ꯁꯦꯝꯗꯣꯛꯇꯕꯗꯒꯤ ꯉꯁꯤ ꯃꯅꯤꯄꯨꯔꯗ ꯏꯂꯤꯒꯦꯜ ꯏꯃꯤꯒ꯭ꯔꯦꯟꯠꯁꯤꯡ ꯑꯁꯤꯅ ꯆꯪꯉꯛꯇꯨꯅ ꯃꯅꯤꯄꯨꯔꯒꯤ ꯑꯄꯨꯟꯕꯒꯤ ꯁꯛꯇꯝꯗ ꯌꯥꯝꯅ ꯆꯥꯎꯅ ꯆꯩꯊꯦꯡ ꯑꯃ ꯄꯤꯔꯔꯦ꯫ ꯃꯤꯁꯇꯔ ꯁ꯭ꯄꯤꯀꯔ ꯁꯥꯔ, ꯉꯁꯤꯒꯤ ꯑꯣꯄꯣꯖꯔꯒꯤ ꯕꯦꯟꯆꯇ ꯐꯝꯕꯤꯔꯤꯕ ꯃꯦꯝꯕꯔꯁꯤꯡ ꯑꯁꯤꯅ ꯑꯣꯄꯣꯖ ꯇꯧꯔꯛꯂꯤꯕ ꯑꯁꯤꯗꯤ ꯃꯃꯤꯠ ꯇꯥꯡꯕ ꯃꯤꯑꯣꯏꯁꯤꯡ ꯑꯁꯤꯅ ꯁꯥꯃꯨ ꯑꯁꯦ ꯇꯆ ꯇꯧꯗꯨꯅ ꯁꯥꯃꯨ ꯑꯁꯤꯗꯤ ꯍꯨꯃꯥꯏꯅꯤ, ꯋꯥꯜꯅꯤ, ꯄꯤꯂꯔꯅꯤ ꯍꯥꯏꯕꯗꯨꯒꯤ ꯄꯥꯡꯈꯛꯅꯤ꯫ ꯅꯣꯡꯃꯥꯡꯈꯥ ꯁꯨꯞ ꯇꯥꯝꯃꯤ ꯑꯗꯣ ꯆꯥꯁꯤꯜꯂꯨꯔꯒ ꯅꯣꯡꯃꯥꯡꯈꯥ ꯊꯨꯝꯃꯤ ꯍꯥꯏꯕꯗꯨꯒ ꯆꯞ ꯃꯥꯟꯅꯩ, ꯃꯤꯁꯇꯔ ꯁ꯭ꯄꯤꯀꯔ ꯁꯥꯔ꯫ ꯃꯤꯁꯇꯔ ꯁ꯭ꯄꯤꯀꯔ ꯁꯥꯔ, ꯉꯁꯤꯒꯤ ꯄꯤꯔꯤꯕ ꯍꯥꯎꯁꯀꯤ ꯃꯣꯁꯟ ꯑꯁꯦ, ꯑꯁꯤꯒꯤ ꯁꯄꯣꯔꯠꯇ ꯑꯩꯅ ꯊꯝꯖꯔꯤꯕ ꯋꯥꯐꯝꯁꯤꯡ ꯑꯁꯤꯗ ꯌꯨꯝꯐꯝ ꯑꯣꯏꯗꯨꯅ ꯉꯁꯤꯒꯤ ꯍꯥꯎꯁꯀꯤ ꯃꯣꯁꯟ ꯑꯁꯦ ꯍꯥꯎꯁꯇꯒꯤ ꯕꯤꯜ ꯑꯣꯏꯅ ꯄꯥꯁ ꯇꯧꯕꯤꯅꯕꯒꯤꯗꯃꯛ ꯑꯩꯅ ꯃꯤꯁꯇꯔ ꯁ꯭ꯄꯤꯀꯔ ꯁꯥꯔꯒꯤ ꯄꯨꯛꯅꯤꯡ ꯆꯤꯡꯁꯤꯟꯖꯔꯤ꯫ Thank you, everybody. ꯃꯊꯪꯒꯤ ꯀꯝꯄꯤꯇꯤꯇꯔ ꯍꯥꯎꯕꯤꯖꯝ ꯖꯨꯂꯤꯌꯥ ꯆꯅꯨ, ꯃꯍꯥꯛꯁꯨ ꯇ꯭ꯔꯦꯖꯔꯤ ꯕꯦꯟꯆꯀꯤꯅꯤ꯫ ꯑꯃꯨꯛꯇꯪꯒ ꯅꯤꯡꯁꯤꯡꯖꯔꯤ, ꯍꯥꯎꯕꯤꯖꯝ ꯖꯨꯂꯤꯌꯥ ꯆꯅꯨ, ꯇ꯭ꯔꯦꯖꯔꯤ ꯕꯦꯟꯆ, ꯁꯦꯔꯤꯌꯦꯜ ꯅꯝꯕꯔ 35꯫ ꯑꯍꯥꯟꯕꯃꯛꯇꯗ ꯇꯤꯟꯕꯤꯔꯤꯕ ꯈ꯭ꯋꯥꯏ ꯄꯨꯝꯅꯃꯛꯄꯨ ꯖꯨꯂꯤꯌꯥ ꯍꯥꯎꯕꯤꯖꯝꯅ ꯏꯀꯣꯛ ꯅꯣꯟꯅ ꯈꯨꯔꯨꯝꯖꯔꯤ꯫ ꯉꯁꯤ ꯍꯥꯎꯁꯇ ꯄꯨꯊꯣꯛꯂꯛꯂꯤꯕ ꯃꯨꯚꯔꯅ ꯃꯨꯚ ꯇꯧꯕꯤꯈ꯭ꯔꯕ ꯇꯣꯄꯤꯛ, ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕꯁꯤ ꯏꯟꯗꯤꯌꯥꯗ ꯇꯤꯜꯂꯨꯕꯒꯤꯅꯤ ꯍꯥꯏꯔꯤꯕ ꯇꯣꯄꯤꯛ ꯑꯁꯤ ꯑꯩꯍꯥꯛꯅ ꯊꯋꯥꯏ ꯍꯛꯆꯥꯡ ꯌꯥꯎꯅ ꯁꯄꯣꯔꯠ ꯇꯧꯖꯔꯤ꯫ ꯕ꯭ꯔꯤꯇꯤꯁꯅ ꯃꯅꯤꯄꯨꯔ ꯂꯧꯁꯤꯟꯗ꯭ꯔꯤꯉꯩꯒꯤ ꯃꯃꯥꯡꯗ ꯃꯤꯈꯥ ꯄꯣꯟꯗꯕ, ꯃꯤꯄꯥꯜ ꯇꯥꯡꯗꯕ, ꯃꯁꯥꯒꯤ ꯂꯣꯟ, ꯅꯥꯠ ꯑꯃꯗꯤ ꯑꯄꯥꯟꯅꯕ ꯕꯥꯎꯟꯗꯔꯤ ꯂꯩꯖꯕ ꯅꯤꯡꯊꯧ ꯄꯥꯟꯕ ꯂꯩꯕꯥꯛ ꯑꯃꯅꯤ ꯃꯅꯤꯄꯨꯔ꯫ ꯕ꯭ꯔꯤꯇꯤꯁꯅ ꯑꯥꯒꯁ 14, ꯏꯪ ꯀꯨꯝꯖꯥ 1947ꯇ ꯃꯅꯤꯄꯨꯔꯒꯤ ꯅꯤꯡꯊꯧ ꯕꯣꯙꯆꯟꯗ꯭ꯔꯗ ꯁꯤꯡꯍꯥꯁꯟ ꯁꯤꯟꯅꯔꯝꯂꯒ ꯆꯠꯈꯤꯕꯒꯤ ꯃꯇꯨꯡꯗ, ꯚꯥꯔꯠꯅ ꯅꯤꯡꯊꯧ ꯄꯥꯟꯕ ꯂꯩꯕꯥꯛ ꯃꯆꯥꯁꯤꯡ ꯑꯁꯤ ꯏꯟꯁꯇ꯭ꯔꯨꯃꯦꯟ ꯑꯣꯐ ꯑꯦꯛꯁꯦꯁꯟꯒꯤ ꯃꯈꯥꯗ ꯑꯣꯛꯇꯣꯕꯔ 15, ꯏꯪ ꯀꯨꯝꯖꯥ 1949ꯗꯒꯤ ꯃꯅꯤꯄꯨꯔ ꯃꯔꯖꯔ ꯑꯦꯒ꯭ꯔꯤꯃꯦꯟ ꯍꯥꯏꯕꯁꯤ ꯆꯠꯅꯕ ꯍꯧꯈꯤꯕꯅꯤ꯫ ꯂꯩꯕꯥꯛ ꯑꯁꯤꯒꯤ ꯑꯣꯏꯕ ꯂꯝꯃꯤꯠ ꯇꯨꯃꯤꯠꯀꯤ ꯐꯤꯕꯝꯗ ꯚꯥꯔꯠ ꯁꯔꯀꯥꯔꯅ ꯃꯤꯔꯝꯒꯤ ꯂꯝꯍꯨꯏ ꯅꯦꯛꯂꯒ ꯃꯅꯤꯄꯨꯔꯒꯤ ꯑꯄꯨꯟꯕꯒꯤ ꯁꯛꯇꯝꯗ ꯁꯤꯡꯅꯔꯛꯄꯅꯤ꯫ ꯃꯤꯁꯇꯔ ꯁ꯭ꯄꯤꯀꯔ ꯁꯥꯔ, ꯑꯍꯜ ꯂꯃꯟꯅ ꯍꯥꯏꯅꯕ ꯌꯣꯡꯅ ꯇꯜ ꯌꯦꯟꯕꯒꯤ ꯃꯑꯣꯡꯗ ꯍꯥꯏꯖꯤꯟꯕ ꯍꯩꯕ ꯅꯣꯡꯁꯥꯅ ꯀꯥꯂꯥꯗꯥꯟ ꯄ꯭ꯔꯣꯖꯦꯛꯀꯤ ꯃꯔꯣꯝꯗ ꯃꯅꯤꯄꯨꯔꯕꯨ ꯅꯨꯡꯁꯤꯕ ꯁꯥꯗꯨꯅ ꯇ꯭ꯔꯦꯟ ꯂꯝꯕꯤ ꯁꯦꯝꯕꯅꯤ꯫ ꯃꯔꯨ ꯑꯣꯏꯅ ꯂꯩꯉꯥꯛꯄꯁꯤꯡꯅ ꯃꯈꯣꯏꯒꯤ ꯁꯦꯟꯗꯣꯡ ꯇꯥꯟꯕꯗ ꯃꯤꯈꯥ ꯄꯣꯜꯂꯨꯕꯒꯤ ꯑꯄꯨꯟꯕꯒꯤ ꯁꯛꯇꯝꯗ ꯁꯤꯡꯅꯔꯛꯄꯅꯤ꯫ ꯉꯁꯤ ꯑꯩꯅ ꯐꯣꯡꯗꯣꯛꯆꯔꯤꯕꯁꯤ ꯃꯔꯨ ꯑꯣꯏꯅ ꯏꯟꯗꯤꯌꯥꯗ ꯃꯅꯤꯄꯨꯔꯅ ꯃꯅꯤꯄꯨꯔ ꯃꯔꯖꯔ ꯑꯦꯒ꯭ꯔꯤꯃꯦꯟ ꯍꯥꯏꯕꯁꯤ ꯈꯨꯠꯌꯦꯛ ꯄꯤꯅꯔꯨꯕꯒꯤꯅꯤ꯫ Armed Forces Special Power Act 1958ꯅ ꯃꯤꯆꯝꯒꯤ ꯍꯛꯄꯨ ꯉꯥꯛꯄꯤ ꯁꯦꯟꯕꯤꯕꯒꯤ ꯃꯍꯨꯠꯇ ꯑꯀꯤ ꯇꯨꯖꯨꯡꯕ ꯅꯣꯡꯃꯩ ꯃꯈꯣꯜ ꯇꯥꯍꯟꯈꯤ꯫ ꯃꯁꯤꯒꯤ ꯑꯦꯛꯁꯤꯒꯤ ꯃꯥꯌꯣꯛꯇ ꯏꯔꯣꯝ ꯆꯅꯨ ꯁꯔꯃꯤꯂꯥ ꯆꯔꯥ ꯍꯦꯟꯕꯒꯤ ꯈꯣꯡꯖꯪ ꯆꯪꯁꯤꯟꯈꯤ꯫ ꯃꯁꯤ ꯏꯟꯗꯤꯌꯥꯒꯤ ꯐꯤꯕꯥꯟꯅꯨꯡꯗ ꯇꯤꯜꯂꯨꯕꯒꯤꯅꯤ꯫ ꯏꯟꯗꯤꯌꯥ ꯂꯩꯉꯥꯛꯇ ꯇꯤꯜꯂꯕ ꯃꯇꯨꯡꯗ ꯃꯅꯤꯄꯨꯔꯒꯤ ꯁꯦꯟꯃꯤꯠꯂꯣꯟꯒꯤ ꯐꯤꯕꯝꯗ ꯐꯒꯠꯄ ꯇꯞꯊꯍꯟꯈꯤ꯫ ꯈꯨꯗꯝ ꯑꯣꯏꯅ, ꯂꯝꯕꯤ ꯊꯣꯡ, ꯑꯅꯥ ꯂꯥꯌꯦꯡꯁꯪ ꯇꯞꯅ ꯇꯞꯅ ꯌꯧꯔꯛꯈꯤ꯫ ꯃꯤꯁꯇꯔ ꯁ꯭ꯄꯤꯀꯔ ꯁꯥꯔ, ꯍꯥꯏꯔꯤꯕ ꯇꯣꯄꯤꯛ ꯑꯁꯤ ꯃꯤꯁꯇꯔ ꯁ꯭ꯄꯤꯀꯔ ꯁꯥꯔ, ꯍꯥꯏꯔꯤꯕ ꯇꯣꯄꯤꯛ ꯑꯁꯤ ꯑꯩꯍꯥꯛꯅ ꯊꯋꯥꯏ ꯍꯛꯆꯥꯡ ꯌꯥꯎꯅ ꯁꯄꯣꯔꯠ ꯇꯧꯖꯔꯤ꯫ ꯑꯗꯨꯒ ꯃꯁꯥꯒꯤ ꯂꯝꯕꯨ ꯂꯧꯒꯦ ꯍꯥꯏꯕꯗ, ꯃꯆꯟ ꯃꯆꯥꯕꯨ ꯏꯖꯠ ꯇꯦꯝꯁꯤꯡꯅꯕꯗ, ꯑꯉꯥꯡꯕꯨ ꯍꯥꯠꯄꯗ ꯀꯔꯤꯁꯨ ꯇꯧꯕ ꯉꯝꯗ꯭ꯔꯕꯁꯦ ꯏꯟꯗꯤꯌꯥ ꯂꯩꯉꯥꯛꯀ ꯇꯤꯜꯂꯨꯕꯒꯤꯅꯤ꯫ ꯑꯗꯨꯅ ꯑꯣꯄꯣꯖꯤꯠ ꯁꯥꯏꯗꯇ ꯐꯝꯕꯤꯔꯤꯕ ꯏꯆꯤꯜ ꯏꯅꯥꯎꯁꯤꯡꯅ ꯉꯁꯤꯒꯤ ꯇꯣꯄꯤꯛ ꯑꯁꯤꯗ ꯑꯌꯦꯠ ꯑꯄꯟ ꯑꯝꯇ ꯌꯥꯎꯗꯅ ꯇꯣꯄꯤꯛ ꯑꯁꯤꯕꯨ ꯄꯥꯁ ꯇꯧꯕꯤꯅꯕ ꯃꯤꯁꯇꯔ ꯁ꯭ꯄꯤꯀꯔ ꯁꯥꯔꯒꯤ ꯄꯨꯛꯅꯤꯡ ꯆꯤꯡꯁꯤꯟꯖꯔꯤ꯫ ꯄꯨꯝꯅꯃꯛꯄꯨ ꯊꯥꯒꯠꯆꯔꯤ꯫ ꯃꯊꯪꯗ ꯀꯧꯊꯣꯛꯆꯒꯦ, ꯑꯣꯄꯣꯖꯤꯁꯟ ꯕꯦꯟꯆꯀꯤ ꯃꯥꯏꯀꯩꯗꯒꯤ ꯂꯥꯏꯁ꯭ꯔꯝ ꯅꯣꯡꯄꯣꯛꯉꯥꯟꯕꯤ꯫ ꯂꯥꯏꯁ꯭ꯔꯝ ꯅꯣꯡꯄꯣꯛꯉꯥꯟꯕꯤ, ꯂꯦꯡꯈꯠꯄꯤꯔꯛꯑꯣ꯫ Serial number 42. ꯑꯍꯥꯟꯕꯃꯛꯇꯗ ꯃꯤꯁꯇꯔ ꯁ꯭ꯄꯤꯀꯔ ꯁꯥꯔ ꯑꯃꯗꯤ ꯏꯀꯥꯏ ꯈꯨꯝꯅꯕ ꯃꯇꯤꯛ ꯆꯥꯔꯕ ꯖꯨꯔꯤ ꯃꯦꯝꯕꯔꯁꯤꯡꯕꯨ ꯑꯍꯥꯟꯕꯃꯛꯇꯗ ꯑꯩꯅ ꯅꯣꯜꯂꯨꯛꯆꯔꯤ꯫ ꯉꯁꯤ ꯑꯩꯅ ꯉꯥꯡꯖꯒꯗꯧꯔꯤꯕ ꯍꯤꯔꯝ ꯑꯁꯤ ꯃꯅꯤꯄꯨꯔꯒꯤ ꯑꯄꯨꯟꯕ ꯁꯛꯇꯝ ꯀꯥꯏꯊꯔꯤꯕ ꯑꯁꯤ ꯏꯟꯗꯤꯌꯥꯗ ꯇꯤꯜꯂꯨꯕꯒꯤꯅꯤ꯫ ꯍꯥꯏꯔꯤꯕ ꯍꯤꯔꯝ ꯑꯁꯤ ꯑꯩ ꯊꯋꯥꯏ ꯍꯛꯆꯥꯡ ꯌꯥꯎꯅ ꯌꯥꯖꯅꯤꯡꯗꯦ꯫ ꯃꯔꯝꯗꯤ ꯃꯅꯤꯄꯨꯔ ꯑꯁꯦ ꯏꯟꯗꯤꯌꯥꯗ ꯇꯤꯜꯂꯨꯕꯗꯒꯤ, ꯃꯅꯤꯄꯨꯔꯒꯤ ꯁꯛꯇꯝ ꯑꯁꯦ ꯏꯟꯗꯤꯌꯥꯗ ꯇꯤꯜꯂꯨꯕꯗꯒꯤ ꯀꯥꯏꯊꯔꯛꯄ ꯅꯠꯇꯦ꯫ ꯃꯅꯤꯄꯨꯔꯒꯤ ꯁꯛꯇꯝ ꯑꯁꯤ ꯏꯟꯗꯤꯌꯥꯗ ꯇꯤꯜꯂꯨꯕꯗꯒꯤ ꯀꯥꯏꯊꯔꯛꯄ ꯅꯠꯇꯦ, ꯃꯔꯝꯗꯤ ꯃꯅꯤꯄꯨꯔ ꯑꯁꯤ ꯀꯥꯡꯂꯨꯞ ꯃꯁꯤꯡ ꯌꯥꯝꯅ ꯈꯨꯟꯗꯥꯕ ꯑꯃꯗꯤ ꯃꯁꯥꯒꯤ ꯃꯔꯣꯝꯗꯣꯝ ꯍꯤꯡꯖꯕ ꯉꯝꯕ ꯂꯝꯗꯝ ꯑꯃꯈꯛꯅꯤ꯫ ꯍꯥꯏꯔꯤꯕ ꯀꯥꯡꯂꯨꯞꯁꯤꯡ ꯑꯁꯤ ꯑꯩꯈꯣꯏꯅ ꯄꯜꯂꯨꯗ꯭ꯔꯒꯁꯨ ꯃꯌꯥꯝꯅ ꯍꯦꯟꯅ ꯈꯪꯅꯔꯕ ꯋꯥꯐꯝꯅꯤ꯫ ꯑꯃꯗꯤ ꯉꯁꯤ ꯃꯅꯤꯄꯨꯔꯒꯤ ꯃꯀꯣꯛ ꯊꯣꯡꯕ ꯐꯝꯅꯥꯏꯕꯁꯤꯡꯅ ꯃꯅꯤꯄꯨꯔꯒꯤꯗꯃꯛꯇꯅꯤ ꯍꯥꯏꯅ ꯀꯔꯤ ꯇꯧꯔꯛꯈ꯭ꯔꯕꯒꯦ? ꯏꯟꯗꯤꯌꯥ ꯒꯚꯔꯟꯃꯦꯟꯠꯅ ꯊꯥꯗꯔꯛꯂꯤꯕ ꯁꯦꯟꯐꯝ ꯈꯨꯗꯤꯡꯃꯛ ꯃꯈꯣꯏꯒꯤ ꯐꯨꯔꯤꯠꯈꯥꯎꯗ ꯍꯥꯟꯅ ꯍꯦꯛꯇ ꯌꯧꯁꯤꯟꯅꯕ ꯍꯣꯠꯅꯕ ꯑꯃꯗꯤ ꯃꯈꯣꯏꯒꯤ ꯑꯣꯏꯖꯕ ꯊꯤꯕ ꯑꯁꯤꯅ ꯃꯅꯤꯄꯨꯔꯒꯤ ꯑꯄꯨꯟꯕ ꯁꯛꯇꯝ ꯑꯁꯦ ꯀꯥꯏꯊꯔꯛꯂꯤꯕꯅꯤ ꯍꯥꯏꯕ ꯗꯥꯏꯁꯇ ꯂꯦꯡꯁꯤꯟꯕꯤꯔꯤꯕ ꯁꯥꯔ ꯍꯣꯏꯅꯁꯨ ꯊꯣꯏꯅ ꯈꯪꯕꯤꯔꯝꯂꯒꯅꯤ ꯍꯥꯏꯕ ꯊꯥꯖꯕ ꯊꯝꯖꯔꯤ꯫ ꯃꯅꯤꯄꯨꯔ ꯃꯩꯇꯩ ꯀꯥꯡꯂꯨꯞꯁꯤꯡ ꯑꯁꯤꯅ ꯉꯁꯤ ꯐꯥꯎꯕꯗ ꯆꯔꯆ ꯀꯌꯥ ꯑꯃ ꯂꯤꯡꯈꯠꯇꯨꯅ ꯑꯃꯗꯤ ꯃꯁꯥꯒꯤ ꯂꯥꯏꯅꯤꯡꯗꯒꯤ ꯑꯍꯦꯟꯕ ꯈ꯭ꯔꯤꯁꯇꯤꯌꯥꯟ ꯂꯥꯏꯅꯤꯡ ꯆꯠꯇꯨꯅ ꯃꯁꯥꯒꯤ ꯂꯥꯏꯅꯤꯡꯗ ꯂꯨꯞꯀꯗꯕ ꯃꯇꯝ ꯑꯁꯤꯗ ꯂꯨꯞꯇ꯭ꯔꯒ ꯀꯔꯤꯒꯤ ꯈ꯭ꯔꯤꯁꯇꯤꯌꯥꯟ ꯂꯥꯏꯅꯤꯡꯗ ꯂꯨꯞꯂꯤꯕꯅꯣ? ꯃꯁꯤꯁꯨ ꯏꯟꯗꯤꯌꯥꯒꯤ ꯈꯨꯠ ꯌꯥꯎꯏ ꯍꯥꯏꯒꯗꯧꯔꯤꯕ꯭ꯔꯥ, ꯃꯤꯁꯇꯔ ꯁ꯭ꯄꯤꯀꯔ ꯁꯥꯔ? ꯃꯁꯤ ꯑꯩ ꯊꯋꯥꯏ ꯍꯛꯆꯥꯡ ꯌꯥꯎꯅ ꯌꯥꯖꯅꯤꯡꯗꯦ ꯑꯃꯗꯤ ꯏꯟꯗꯤꯌꯥ ꯂꯩꯉꯥꯛꯅ ꯉꯁꯤ ꯐꯥꯎꯕ ꯃꯅꯤꯄꯨꯔꯒꯤ ꯃꯥꯡꯅꯕ ꯇꯧꯔꯛꯇ꯭ꯔꯤ꯫ ꯈꯨꯗꯝ ꯑꯣꯏꯅ ꯍꯥꯏꯔꯕꯗ, ꯒꯝꯚꯤꯔ ꯁꯤꯡꯍ, ꯆꯍꯤ ꯀꯌꯥꯒꯤ ꯃꯃꯥꯡꯗ ꯄꯥꯟꯈꯤꯕ ꯒꯝꯚꯤꯔ ꯁꯤꯡꯍꯒꯤ ꯃꯇꯝꯗ ꯃꯥꯔꯖꯤꯠ, ꯆꯣꯔꯖꯤꯠ, ꯃꯆꯤꯟ ꯃꯅꯥꯎ ꯑꯅꯤ ꯑꯁꯤꯅ ꯅꯤꯡꯊꯧ ꯈꯨꯕꯝ ꯃꯨꯟꯅꯅꯕꯒꯤꯗꯃꯛꯇ ꯑꯃꯒ ꯑꯃꯒ ꯂꯥꯟ ꯁꯣꯛꯅꯍꯟꯗꯨꯅ ꯏꯍꯤꯡ ꯅꯥꯍꯤꯡ ꯇꯥꯍꯟꯈꯤ꯫ ꯃꯁꯤꯁꯨ ꯏꯟꯗꯤꯌꯥꯗ ꯇꯤꯜꯂꯨꯕꯗꯒꯤꯅꯤ ꯍꯥꯏꯒꯗꯧꯔꯤꯕ꯭ꯔꯥ? ꯇꯁꯦꯡꯅ ꯍꯥꯏꯔꯕꯗ ꯃꯇꯝ ꯑꯗꯨ ꯏꯟꯗꯤꯌꯥꯗ ꯇꯤꯜꯂꯨꯕ ꯅꯠꯇꯦ꯫ ꯃꯅꯤꯄꯨꯔ ꯃꯁꯥꯒꯤ ꯑꯣꯏꯕ ꯅꯥꯠ, ꯐꯤꯖꯦꯠ ꯆꯥꯛꯆꯥꯗ ꯃꯤꯄꯥꯜ ꯇꯥꯡꯗꯦ ꯑꯃꯗꯤ ꯉꯁꯤ ꯐꯥꯎꯕꯗ ꯃꯅꯤꯄꯨꯔꯁꯤ ꯏꯟꯗꯤꯌꯥ ꯂꯩꯉꯥꯛ ꯑꯃꯗꯤ ꯑꯇꯣꯞꯄ ꯁ꯭ꯇꯦꯠꯁꯤꯡꯒꯤ ꯗꯤꯄꯦꯟ ꯇꯧꯔꯒ ꯍꯤꯡꯉꯤ ꯍꯥꯏꯕꯁꯦ, ꯃꯁꯤ ꯂꯥꯜꯂꯤ ꯍꯥꯏꯕꯗꯤ ꯈꯛ ꯌꯥꯖꯅꯤꯡꯗꯦ, ꯃꯤꯁꯇꯔ ꯁ꯭ꯄꯤꯀꯔ ꯁꯥꯔ꯫ ꯑꯃꯗꯤ ꯃꯅꯤꯄꯨꯔ ꯑꯁꯤ ꯏꯟꯗꯤꯌꯥꯗꯒꯤ ꯇꯣꯡꯈꯥꯏꯅ ꯇꯥꯔꯒ ꯃꯅꯤꯄꯨꯔꯒꯤ ꯄꯥꯛ ꯆꯥꯎꯕ ꯍꯦꯟꯒꯠꯂꯛꯀꯅꯤ ꯍꯥꯏꯕꯁꯤꯃꯁꯨ ꯌꯥꯖꯅꯤꯡꯗꯦ ꯍꯥꯏꯕꯗꯨ ꯊꯝꯖꯔꯝꯒꯦ꯫ ꯄꯨꯝꯅꯃꯛꯄꯨ ꯊꯥꯒꯠꯆꯔꯤ꯫ ꯃꯊꯪꯒꯤ ꯀꯝꯄꯤꯇꯤꯇꯔ, ꯇ꯭ꯔꯦꯖꯔꯤ ꯕꯦꯟꯆꯀꯤ ꯁꯤꯔꯤꯌꯦꯜ ꯅꯝꯕꯔ 37, ꯊꯣꯛꯆꯣꯝ ꯂꯥꯏꯉꯝꯕ, ꯂꯥꯜꯉꯝꯕ ꯍꯥꯏꯕ ꯑꯣꯏꯔ ꯃꯥꯜꯂꯦ꯫ I repeat, Thokchom Lalngamba, Treasury Bench, serial number 37. Good evening, everyone. ꯉꯁꯤ ꯄꯤꯕꯤꯔꯝꯂꯤꯕ ꯃꯣꯁꯟ, ꯉꯁꯤ ꯃꯅꯤꯄꯨꯔꯒꯤ ꯑꯄꯨꯟꯕꯒꯤ ꯁꯛꯇꯝꯗ ꯀꯥꯏꯊꯔꯛꯂꯤꯕ ꯑꯁꯤ ꯏꯟꯗꯤꯌꯥꯗ ꯇꯤꯜꯂꯨꯕꯒꯤꯅꯤ ꯍꯥꯏꯔꯤꯕꯁꯤ ꯀꯛꯅꯤꯡꯉꯥꯏ ꯂꯩꯇꯅ ꯆꯨꯝꯂꯕ ꯋꯥꯐꯝꯅꯤ꯫ ꯃꯁꯤꯗ ꯑꯩꯍꯥꯛꯅ ꯊꯋꯥꯏ ꯍꯛꯆꯥꯡ ꯌꯥꯎꯅ ꯁꯄꯣꯔꯠ ꯇꯧꯖꯔꯤ꯫ ꯉꯁꯤ, ꯃꯤꯁꯇꯔ ꯁ꯭ꯄꯤꯀꯔ ꯁꯥꯔ, ꯉꯁꯤ ꯃꯣꯁꯟ ꯑꯁꯤ ꯑꯩꯍꯥꯛꯅ ꯁꯄꯣꯔꯠ ꯇꯧꯔꯤꯕꯒꯤ ꯃꯔꯝꯗꯤ, ꯑꯍꯥꯟꯕ ꯑꯣꯏꯅ ꯁꯦꯞꯇꯦꯝꯕꯔ 21, 1949ꯗ ꯏꯟꯗꯤꯌꯥꯗ ꯇꯤꯟꯅꯕꯒꯤꯗꯃꯛꯇ ꯁꯥꯏꯟ ꯇꯧꯈꯤ ꯑꯃꯁꯨꯡ ꯑꯣꯛꯇꯣꯕꯔ 15, 1949ꯗ ꯂꯝꯗꯝ ꯑꯁꯤ ꯏꯟꯗꯤꯌꯥꯒꯤ ꯃꯤꯈꯥ ꯄꯣꯟꯅ ꯂꯩꯈꯤ꯫ ꯃꯁꯤ ꯈꯪꯅ ꯏꯟꯗꯤꯌꯥꯒꯤ ꯃꯤꯈꯥ ꯄꯣꯟꯅ ꯂꯩꯈꯤ꯫ ꯃꯌꯥꯝ ꯇꯨꯃꯤꯟ ꯂꯩꯕꯤꯌꯨ, ꯀ꯭ꯋꯥꯏꯠ ꯄ꯭ꯂꯤꯖ꯫ ꯃꯤꯈꯥ ꯄꯣꯟꯅ ꯂꯩꯈꯤ ꯑꯃꯁꯨꯡ ꯅꯤꯡꯈꯥ ꯇꯝꯂꯕ ꯃꯇꯨꯡ, ꯃꯁꯤ ꯍꯥꯏꯗꯨꯅ ꯂꯣꯏꯁꯤꯟꯖꯔꯒꯦ꯫ ꯃꯊꯪꯒꯤ ꯀꯝꯄꯤꯇꯤꯇꯔ, ꯇ꯭ꯔꯦꯖꯔꯤ ꯕꯦꯟꯆꯇꯒꯤ ꯃꯍꯥꯛꯁꯨ ꯔꯥꯖꯀꯨꯃꯥꯔ ꯔꯣꯅꯤꯠ ꯁꯤꯡ꯫ ꯔꯥꯖꯀꯨꯃꯥꯔ ꯔꯣꯅꯤꯠ ꯁꯤꯡ꯫ ꯂꯥꯛꯇ꯭ꯔꯦ ꯍꯥꯏꯅ ꯂꯧꯖꯔꯒ, ꯔꯣꯅꯤꯠ, ꯀꯃꯤꯡ꯫ ꯂꯥꯛꯑꯦ, ꯂꯥꯛꯑꯦ꯫ ꯁꯤꯒꯤ ꯃꯊꯪꯗꯒꯤꯗꯤꯅꯦ, ꯑꯅꯤ ꯀꯧꯈꯠꯂꯔꯣꯏ꯫ ꯁꯄꯣꯔꯠ, ꯑꯥꯏ ꯃꯤꯟ, ꯇ꯭ꯔꯦꯖꯔꯤ ꯕꯦꯟꯆꯀꯤ ꯑꯃ, ꯑꯣꯄꯣꯖꯤꯁꯟ ꯕꯦꯟꯆꯀꯤ ꯑꯃꯃꯝ, ꯋꯥꯟ ꯕꯥꯏ ꯋꯥꯟ ꯀꯧꯈꯠꯂꯅꯤꯀꯣ꯫ Good afternoon, everyone. ꯉꯁꯤꯒꯤ ꯃꯨꯚꯔꯅ ꯃꯨꯚ ꯇꯧꯔꯝꯂꯤꯕ ꯃꯣꯁꯟ, ꯉꯁꯤ ꯃꯅꯤꯄꯨꯔꯒꯤ ꯑꯄꯨꯟꯕ ꯁꯛꯇꯝꯗ ꯀꯥꯏꯊꯔꯛꯂꯤꯕ ꯑꯁꯤ ꯏꯟꯗꯤꯌꯥꯗ ꯇꯤꯜꯂꯨꯕꯒꯤꯅꯤ ꯍꯥꯏꯕ ꯑꯁꯤ ꯑꯩꯅ ꯁꯄꯣꯔꯇꯔ ꯑꯃ ꯑꯣꯏꯔꯨꯕꯅ ꯊꯋꯥꯏ ꯍꯛꯆꯥꯡ ꯌꯥꯎꯅ ꯌꯥꯅꯤꯡꯏ꯫ ꯑꯩꯅ ꯇꯣꯄꯤꯛ ꯑꯁꯤ ꯌꯥꯅꯤꯡꯂꯤꯕꯒꯤ ꯃꯔꯝꯗꯤ, ꯃꯅꯤꯄꯨꯔ ꯍꯥꯏꯕ ꯑꯁꯤ ꯕ꯭ꯔꯤꯇꯤꯁꯅ ꯁꯥꯁꯟ ꯇꯧꯗ꯭ꯔꯤꯉꯩꯗꯒꯤ ꯃꯁꯥꯒꯤ ꯑꯣꯏꯕ ꯅꯤꯡꯈꯥ ꯇꯝꯕ ꯄ꯭ꯔꯤꯟꯁꯂꯤ ꯁ꯭ꯇꯦꯠ ꯑꯃ ꯑꯣꯏꯅ ꯂꯩꯔꯝꯕꯅꯤ꯫ ꯏꯟꯗꯤꯌꯥꯗ ꯇꯤꯜꯂꯝꯗ꯭ꯔꯕꯁꯨ ꯃꯁꯥꯒꯤ ꯑꯣꯏꯕ ꯅꯤꯡꯈꯥ ꯇꯝꯕ ꯂꯝꯗꯝ ꯑꯃ ꯑꯣꯏꯔꯝꯕꯒꯅꯤ ꯍꯥꯏꯅ ꯊꯥꯖꯩ꯫ ꯀꯔꯤꯒꯨꯝꯕ ꯑꯣꯏꯔꯝꯕ ꯇꯥꯔꯒꯗꯤ ꯑꯄꯨꯟꯕꯒꯤ ꯁꯛꯇꯝꯗ ꯀꯥꯏꯔꯛꯂꯣꯏ ꯍꯥꯏꯕꯁꯤ ꯊꯥꯖꯩ꯫ ꯑꯗꯨꯒ ꯅꯤꯡꯁꯤꯡꯕ ꯌꯥꯏ ꯃꯗꯨꯗꯤ 1949ꯒꯤ ꯁꯦꯞꯇꯦꯝꯕꯔꯒꯤ ꯇꯥꯡ 21ꯗꯅꯤ ꯏꯟꯗꯤꯌꯥ ꯒꯚꯔꯟꯃꯦꯟꯠꯅ ꯅꯝꯐꯨꯗ ꯃꯇꯝ ꯑꯗꯨꯒꯤ ꯃꯅꯤꯄꯨꯔꯒꯤ ꯅꯤꯡꯊꯧ ꯑꯣꯏꯗꯨꯅ ꯂꯩꯔꯤꯕ ꯃꯍꯥꯔꯥꯖꯥ ꯕꯨꯙꯆꯟꯗ꯭ꯔꯕꯨ ꯁꯤꯂꯣꯡꯗ ꯄꯨꯗꯨꯅ ꯁ꯭ꯇꯦꯟꯁ꯭ꯇꯤꯜ ꯑꯦꯒ꯭ꯔꯤꯃꯦꯟꯠ, ꯃꯔꯖꯔ ꯑꯦꯒ꯭ꯔꯤꯃꯦꯟꯠ ꯁꯥꯏꯟ ꯇꯧꯍꯟꯈꯤꯕ꯫ ꯁꯥꯏꯟ ꯇꯧꯍꯟꯗꯨꯅ ꯃꯅꯤꯄꯨꯔꯕꯨ ꯏꯟꯗꯤꯌꯟ ꯀꯣꯟꯁꯇꯤꯇ꯭ꯌꯨꯁꯟꯒꯤ ꯄꯥꯔꯠ 3ꯗ ꯇꯤꯟꯈꯤ꯫ ꯑꯗꯨꯒ ꯆꯍꯤ ꯑꯗꯨꯒꯤ ꯑꯣꯛꯇꯣꯕꯔꯒꯤ ꯗꯦꯠ 15ꯗ ꯃꯅꯤꯄꯨꯔ ꯑꯁꯤ ꯏꯟꯗꯤꯌꯥꯒꯤ ꯃꯈꯥꯗ ꯂꯩꯈꯤ꯫ ꯃꯇꯝ ꯑꯗꯨꯒꯤ ꯃꯔꯖꯔ ꯑꯗꯨꯒꯤ ꯃꯇꯝꯗ ꯃꯅꯤꯄꯨꯔꯒꯤ ꯄ꯭ꯔꯖꯥꯁꯤꯡꯅ ꯈꯟꯈꯤꯕ ꯋꯥꯈꯜꯂꯣꯟꯗꯤ ꯃꯔꯖꯔ ꯑꯁꯤꯅ ꯃꯔꯝ ꯑꯣꯏꯗꯨꯅ ꯃꯅꯤꯄꯨꯔꯒꯤ ꯇꯨꯡꯒꯤ ꯃꯇꯝꯗ ꯌꯥꯏꯐꯅꯤꯡꯉꯥꯏ ꯑꯣꯏꯔꯛꯀꯅꯤ ꯍꯥꯏꯕꯁꯤꯅꯤ꯫ ꯀꯔꯤꯒꯨꯝꯕ ꯃꯔꯖꯔ ꯑꯁꯤꯅ ꯃꯔꯝ ꯑꯣꯏꯗꯨꯅ ꯃꯅꯤꯄꯨꯔꯒꯤ ꯌꯥꯏꯐꯅꯤꯡꯉꯥꯏ ꯑꯣꯏꯕ ꯇꯥꯔꯕꯗꯤ, ꯀꯔꯤꯒꯤ ꯃꯅꯤꯄꯨꯔꯒꯤ ꯑꯣꯏꯕ ꯂꯣ ꯑꯦꯟ ꯑꯣꯔꯗꯔ, ꯑꯄꯨꯟꯕꯒꯤ ꯁꯛꯇꯝ, ꯈꯨꯟꯅꯥꯏꯒꯤ ꯑꯣꯏꯕ ꯑꯃꯗꯤ ꯆꯥꯎꯈꯠꯄꯒꯤ ꯑꯃꯗꯤ ꯐꯨꯔꯨꯞꯁꯤꯡꯒꯤ ꯃꯔꯛꯇ ꯌꯥꯅꯗꯕꯁꯤꯡ ꯑꯁꯤꯒꯤ ꯃꯔꯝꯗ ꯏꯟꯗꯤꯌꯥ ꯒꯚꯔꯟꯃꯦꯟꯠꯅ ꯄ꯭ꯔꯣꯕ꯭ꯂꯦꯝꯁꯤꯡ ꯑꯁꯤꯒꯤ ꯌꯥꯅꯕ ꯑꯃꯗꯤ ꯐꯅꯅꯕ ꯍꯣꯠꯅꯗ꯭ꯔꯤꯕ, ꯁꯦꯡꯅ ꯍꯣꯠꯅꯗ꯭ꯔꯤꯕ ꯀꯔꯤꯒꯤꯅꯣ? ꯑꯗꯨꯒ ꯃꯔꯖꯔ ꯑꯁꯤꯅ ꯃꯅꯤꯄꯨꯔꯒꯤ ꯌꯥꯏꯐꯅꯤꯡꯉꯥꯏ ꯑꯣꯏ꯫ ꯑꯗꯨꯒ ꯃꯅꯤꯄꯨꯔꯒꯤ ꯑꯄꯨꯟꯕ ꯁꯛꯇꯝꯗ ꯀꯥꯏꯔꯛꯂꯤꯕ ꯑꯁꯤ ꯏꯟꯗꯤꯌꯥꯗ ꯇꯤꯜꯂꯨꯕꯒꯤꯅꯤ ꯍꯥꯏꯕ ꯑꯁꯤ ꯂꯥꯟꯕ ꯑꯣꯏꯔꯕꯗꯤ, ꯃꯅꯤꯄꯨꯔꯗ 2023ꯒꯤ ꯃꯦꯒꯤ ꯇꯥꯡ 3ꯗꯒꯤ ꯊꯣꯛꯈꯤꯕ ꯂꯥꯟ, ꯃꯩꯇꯩ ꯑꯃꯁꯨꯡ ꯀꯨꯀꯤ-ꯖꯣꯒꯤ ꯃꯔꯛꯇ ꯊꯣꯛꯈꯤꯕ ꯂꯥꯟ ꯑꯁꯤ ꯆꯍꯤ 2 ꯍꯦꯜꯂ ꯐꯥꯎꯕ ꯍꯧꯖꯤꯛ ꯐꯥꯎꯕ ꯂꯣꯏꯗ꯭ꯔꯤꯕ ꯃꯔꯝ ꯀꯔꯤꯅꯣ? ꯂꯥꯟ ꯑꯁꯤꯒꯤ ꯃꯔꯝꯗ ꯏꯟꯗꯤꯌꯥ ꯒꯚꯔꯟꯃꯦꯟꯠꯅ ꯄ꯭ꯔꯣꯕ꯭ꯂꯦꯝ ꯑꯁꯤꯒꯤ ꯌꯥꯅꯕ ꯐꯨꯔꯨꯞ ꯑꯅꯤꯒꯤ ꯃꯔꯛꯇ ꯌꯥꯅꯅꯕ ꯄꯨꯔꯛꯅꯕꯒꯤ ꯃꯍꯨꯠꯇ ꯑꯇꯣꯞꯄ ꯏꯟꯗꯤꯌꯟꯒꯤ ꯁ꯭ꯇꯦꯠꯁꯤꯡꯗ ꯍꯦꯟꯅ ꯃꯥꯏ ꯑꯣꯟꯁꯤꯜꯂꯤꯕ ꯀꯔꯤꯒꯤꯅꯣ? ꯑꯗꯨꯒ ꯃꯤꯁꯇꯔ ꯁ꯭ꯄꯤꯀꯔ ꯁꯥꯔ, ꯅꯤꯡꯁꯤꯡꯕ ꯌꯥꯏ ꯃꯗꯨꯗꯤ ꯏꯟꯗꯤꯌꯥ ꯒꯚꯔꯟꯃꯦꯟꯠꯀꯤ ꯄꯣꯂꯤꯇꯤꯀꯦꯜ ꯄ꯭ꯔꯣꯕꯤꯖꯟ ꯌꯦꯡꯉꯨꯕꯗ ꯁ꯭ꯇꯦꯠ ꯑꯃꯒ ꯁ꯭ꯇꯦꯠ ꯑꯃꯒꯤ ꯃꯔꯛꯇ ꯃꯤꯠꯌꯦꯡ ꯃꯥꯟꯅꯗꯕ ꯌꯥꯝ ꯆꯥꯎꯅ ꯎꯕ ꯐꯪꯉꯤ꯫ ꯃꯅꯤꯄꯨꯔ ꯍꯥꯏꯕ ꯁ꯭ꯇꯦꯠ ꯃꯆꯥ ꯑꯁꯤꯒꯤ ꯃꯔꯨꯑꯣꯏꯕ ꯏꯁꯨꯁꯤꯡꯗ ꯁꯦꯟꯇꯔꯅ ꯇꯥꯗꯕ, ꯎꯗꯕ, ꯈꯪꯗꯕ ꯑꯃꯗꯤ ꯊꯧ ꯁꯥꯗꯕꯁꯤꯡ ꯑꯁꯤꯅ ꯃꯔꯝ ꯑꯣꯏꯗꯨꯅ ꯋꯥꯅ ꯍꯣꯠꯅꯗꯨꯅ ꯅꯨꯡꯉꯥꯏꯅꯤ ꯈꯟꯗꯨꯅ ꯁꯥꯈꯤꯕ ꯌꯨꯝ ꯀꯌꯥ ꯍꯧꯖꯤꯛ ꯎꯠ ꯑꯣꯟꯗꯨꯅ ꯂꯝꯗꯝ ꯑꯁꯤꯒꯤ ꯌꯦꯜꯍꯧꯃꯤꯁꯤꯡꯕꯨ ꯂꯝꯗꯝ ꯑꯁꯤꯒꯤ ꯌꯦꯜꯍꯧꯃꯤꯁꯤꯡꯕꯨ ꯁꯩꯗꯥꯡꯕꯅꯤ ꯍꯥꯏꯅ ꯊꯝꯗꯨꯅ ꯃꯃꯜ ꯌꯥꯝꯂꯕ ꯊꯋꯥꯏ ꯀꯌꯥꯕꯨ ꯃꯃꯜ ꯌꯥꯝꯂꯕ ꯊꯋꯥꯏ ꯀꯌꯥ ꯄꯣꯟꯊꯥ ꯑꯣꯏꯈ꯭ꯔꯕ ꯑꯃꯗꯤ ꯀꯔꯤꯒꯨꯝꯕ ꯃꯅꯤꯄꯨꯔꯗ ꯊꯣꯛꯂꯤꯕ ꯍꯧꯖꯤꯛ ꯌꯨꯝ ꯃꯩ ꯊꯥꯕ, ꯃꯤ ꯁꯤꯕꯁꯤꯡ ꯑꯁꯤꯅ ꯊꯣꯛꯄꯁꯤ ꯏꯟꯗꯤꯌꯥꯒꯤ ꯑꯆꯧꯕ ꯁ꯭ꯇꯦꯠꯁꯤꯡꯗ ꯊꯣꯛꯄ ꯇꯥꯔꯕꯗꯤ, ꯄ꯭ꯔꯣꯕ꯭ꯂꯦꯝꯁꯤꯡ ꯑꯁꯤꯒꯤ ꯁꯣꯂꯨꯁꯟ ꯏꯟꯗꯤꯌꯥ ꯒꯚꯔꯟꯃꯦꯟꯠꯅ ꯅꯨꯃꯤꯠ 5 ꯐꯥꯗꯅ ꯁꯣꯜꯕ ꯇꯧꯒꯅꯤ ꯍꯥꯏꯕꯁꯤ ꯊꯥꯖꯩ꯫ ꯑꯗꯨꯒ ꯃꯤꯁꯇꯔ ꯁ꯭ꯄꯤꯀꯔ ꯁꯥꯔ, ꯉꯁꯥꯏ ꯑꯣꯄꯣꯖꯤꯁꯟꯒꯤ ꯏꯆꯤꯜ ꯏꯅꯥꯎꯁꯤꯡꯅ ꯍꯥꯏꯈꯤꯕ ꯋꯥ ꯑꯅꯤ ꯂꯩ꯫ ꯋꯥ ꯑꯅꯤꯗꯨ ꯑꯩꯅ ꯀꯃꯥꯏꯅ ꯆꯨꯝꯕꯅꯣ ꯍꯥꯏꯕꯗꯨ ꯍꯪꯅꯤꯡꯉꯤ꯫ ꯋꯥꯐꯝꯁꯤꯡ ꯑꯅꯤꯗꯤ, ꯑꯉꯥꯡꯁꯤꯡꯅ ꯃꯃꯥ ꯃꯄꯥꯗ ꯃꯣꯕꯥꯏꯜ ꯐꯣꯟ ꯂꯧꯕꯅ, ꯃꯣꯕꯥꯏꯜ ꯐꯣꯟ ꯂꯩꯕꯤꯌꯣ ꯍꯥꯏꯕꯁꯤꯅ ꯃꯅꯤꯄꯨꯔꯒꯤ ꯑꯣꯏꯕ ꯑꯄꯨꯟꯕꯒꯤ ꯁꯛꯇꯝꯗ ꯀꯥꯏꯍꯜꯂꯛꯂꯤꯕꯅꯤ ꯍꯥꯏꯕꯁꯤ ꯀꯃꯥꯏꯅ ꯀꯥꯏꯍꯜꯂꯛꯏꯅꯣ ꯍꯥꯏꯕꯁꯤ ꯍꯪꯅꯤꯡꯉꯤ꯫ ꯃꯔꯝꯗꯤ ꯃꯣꯕꯥꯏꯜ ꯐꯣꯟ ꯍꯥꯏꯕꯁꯤ ꯁꯥꯇ꯭ꯔꯁꯤꯡꯒꯤ ꯄꯨꯟꯁꯤꯗ ꯌꯥꯝꯅ ꯃꯔꯨ ꯑꯣꯏꯕ ꯄꯣꯠꯂꯝ ꯑꯃꯅꯤ꯫ ꯇ꯭ꯌꯨꯁꯟ ꯆꯠꯄ ꯉꯝꯗꯕ ꯁꯥꯇ꯭ꯔꯁꯤꯡꯅ ꯅꯤꯠ ꯈꯟꯕ, ꯖꯤ ꯈꯟꯕꯒꯨꯝꯕꯅ ꯑꯁꯤꯒꯨꯝꯕ ꯍꯤꯔꯝ ꯑꯁꯤꯗ ꯃꯣꯕꯥꯏꯜ ꯐꯣꯟ ꯑꯁꯤꯅ ꯁꯥꯇ꯭ꯔꯁꯤꯡꯗ ꯌꯥꯝꯅ ꯀꯥꯟꯅꯕ ꯐꯪꯍꯜꯂꯤ꯫ ꯑꯗꯨꯒ ꯃꯅꯤꯄꯨꯔꯒꯤ ꯑꯄꯨꯟꯕ ꯁꯛꯇꯝ ꯀꯥꯏꯔꯛꯂꯤꯕ ꯑꯁꯤꯗ ꯃꯅꯤꯄꯨꯔꯒꯤ ꯑꯣꯏꯕ ꯖꯤꯑꯣꯒ꯭ꯔꯥꯐꯤꯀꯦꯜ ꯀꯟꯗꯤꯁꯟꯅ ꯑꯄꯨꯟꯕꯒꯤ ꯁꯛꯇꯝꯁꯤ ꯀꯥꯏꯍꯜꯂꯛꯂꯤꯕꯅꯤ ꯍꯥꯏꯕꯁꯤ ꯃ꯭ꯌꯥꯟꯃꯥꯔꯒ ꯃꯅꯤꯄꯨꯔꯒꯤ ꯀꯨꯀꯤꯁꯤꯡꯒ ꯃꯣꯏ ꯏꯂꯤꯒꯦꯜ ꯏꯃꯤꯒ꯭ꯔꯦꯟꯁꯤꯡꯅ ꯇ꯭ꯔꯥꯟꯁꯄꯣꯔꯠ, ꯏꯝꯄꯣꯔꯠ ꯇꯧꯅꯔꯤꯕꯁꯤꯡ ꯑꯁꯤ ꯀꯔꯤꯒꯨꯝꯕ ꯏꯟꯗꯤꯌꯥ ꯒꯚꯔꯟꯃꯦꯟꯅ ꯊꯋꯥꯏ ꯌꯥꯎꯗꯨꯅ ꯃꯣꯏꯒꯤ ꯕꯣꯔꯗꯔꯁꯤꯡ ꯑꯁꯤꯁꯤꯗ ꯊꯋꯥꯏ ꯄꯜ ꯁꯥꯕꯤꯗꯨꯅ ꯐꯖꯅ ꯆꯦꯛꯁꯤꯟꯗꯨꯅ ꯊꯝꯕꯤꯔꯕꯗꯤ ꯃꯅꯤꯄꯨꯔꯒꯤ ꯑꯄꯨꯟꯕ ꯁꯛꯇꯝ ꯑꯁꯤ ꯀꯥꯏꯔꯛꯂꯣꯏ ꯍꯥꯏꯕꯁꯤ ꯊꯝꯖꯅꯤꯡꯉꯤ꯫ ꯑꯗꯨꯒ ꯑꯩꯅ ꯁꯄꯣꯔꯇꯔ ꯑꯃ ꯑꯣꯏꯅ ꯉꯁꯤꯒꯤ ꯃꯣꯁꯟ, ꯃꯅꯤꯄꯨꯔꯒꯤ ꯑꯄꯨꯟꯕ ꯁꯛꯇꯝꯗ ꯀꯥꯏꯊꯔꯛꯂꯤꯕ ꯑꯁꯤ ꯏꯟꯗꯤꯌꯥꯗ ꯇꯤꯜꯂꯨꯕꯒꯤꯅꯤ ꯍꯥꯏꯕꯁꯤ ꯍꯥꯎꯁ ꯑꯁꯤꯅ ꯕꯤꯜ ꯑꯁꯤ ꯄꯥꯁ ꯇꯧꯅꯕ ꯍꯥꯏꯖꯔꯤ꯫ Thank you. ꯃꯊꯪꯒꯤ ꯀꯝꯄꯤꯇꯤꯇꯔ ꯊꯤꯌꯥꯝ ꯄ꯭ꯔꯤꯁꯤꯂꯥ ꯗꯦꯕꯤ, ꯃꯍꯥꯛ ꯑꯣꯄꯣꯖꯤꯁꯟ ꯕꯦꯟꯆꯀꯤꯅꯤ꯫ Serial number 43. ꯑꯍꯥꯟꯕꯃꯛꯇꯗ ꯇꯤꯟꯕꯤꯔꯤꯕ ꯃꯤꯌꯥꯝ ꯄꯨꯝꯅꯃꯛꯄꯨ ꯑꯩꯍꯥꯛꯅ ꯏꯀꯣꯛ ꯅꯣꯟꯅ ꯈꯨꯔꯨꯝꯖꯔꯤ꯫ ꯉꯁꯤ ꯍꯥꯎꯁ ꯑꯁꯤꯅ ꯈꯟꯅ ꯅꯩꯅꯅꯕ ꯄꯨꯈꯠꯂꯛꯂꯤꯕ ꯃꯣꯁꯟ, ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕꯁꯤ ꯏꯟꯗꯤꯌꯥꯗ ꯇꯤꯜꯂꯨꯕꯒꯤꯅꯤ ꯍꯥꯏꯔꯤꯕ ꯃꯣꯁꯟ ꯑꯁꯤ ꯑꯔꯥꯟꯕꯅꯤ, ꯌꯨꯝꯐꯝ ꯌꯥꯎꯗꯕꯅꯤ꯫ ꯃꯤꯁꯇꯔ ꯁ꯭ꯄꯤꯀꯔ ꯁꯥꯔ, ꯚꯥꯔꯠ ꯂꯩꯉꯥꯛꯇꯤ ꯅꯤꯡꯊꯤꯖꯅ ꯁꯦꯝ ꯁꯥꯗꯨꯅ ꯊꯝꯂꯝꯂꯕ ꯂꯩꯉꯥꯛ ꯄꯊꯥꯞ ꯑꯃꯒꯤ ꯃꯈꯥꯗ ꯂꯤꯛꯂꯝ ꯏꯟꯕ ꯃꯑꯣꯡꯅꯤ꯫ ꯚꯥꯔꯠ ꯁꯪꯕꯤꯙꯥꯟꯅ ꯂꯩꯉꯥꯛꯀꯤ ꯃꯅꯨꯡꯗ ꯍꯣꯒꯗꯕ ꯁꯣꯏꯒꯗꯕ ꯑꯃꯠꯇ ꯌꯥꯎꯍꯟꯗꯅ ꯑꯆꯦꯠꯄ ꯊꯥꯖꯕ ꯑꯃꯒ ꯂꯣꯏꯅ ꯑꯁꯥꯟꯕ ꯃꯤꯠꯌꯦꯡ ꯑꯃ ꯊꯝꯗꯨꯅ ꯁꯦꯝꯂꯝꯃꯤ꯫ ꯂꯩꯉꯥꯛ ꯄꯊꯥꯞ ꯑꯁꯤꯅ ꯁꯛ ꯀꯨꯆꯨꯒꯤ, ꯂꯥꯏꯅꯤꯡꯒꯤ, ꯂꯩꯐꯝꯒꯤ, ꯅꯨꯄꯥ ꯅꯨꯄꯤꯒꯤ, ꯂꯥꯏꯔ ꯏꯅꯥꯛ ꯈꯨꯟꯕꯒꯤ ꯈꯦꯠꯅꯕ ꯑꯃꯠꯇ ꯂꯩꯍꯟꯗꯦ꯫ ꯃꯁꯤꯗꯕꯨ ꯀꯔꯝꯅ ꯑꯄꯨꯟꯕꯒꯤ ꯁꯛꯇꯝ ꯀꯥꯏꯒꯗꯧꯔꯤꯕꯅꯣ? ꯀꯥꯡꯂꯨꯞ ꯐꯨꯔꯨꯞꯀꯤ ꯈꯦꯠꯅꯕ ꯍꯥꯏꯕꯗꯨꯗꯤ ꯌꯦꯡꯂꯤꯕ ꯑꯃꯗꯤ ꯐꯣꯡꯗꯣꯛꯂꯤꯕ ꯃꯤ ꯃꯤꯒꯤ ꯃꯤꯠꯌꯦꯡꯅꯤ꯫ ꯃꯁꯤꯃ ꯑꯁꯦꯡꯕꯗꯤ ꯅꯠꯇꯕ, ꯈꯨꯗꯝ ꯑꯣꯏꯅ ꯑꯁꯪꯕ ꯃꯆꯨꯒꯤ ꯒ꯭ꯂꯥꯁ ꯌꯥꯎꯕ ꯑꯅꯣꯛꯅ ꯑꯀꯪꯕ ꯆꯔꯨ ꯎꯔꯨꯕꯗ ꯁꯪꯅ ꯎꯏ꯫ ꯉꯁꯤ ꯍꯥꯎꯁꯇ ꯈꯟꯅꯅꯕ ꯄꯨꯔꯛꯂꯤꯕ ꯇꯣꯄꯤꯛ ꯑꯁꯤꯒꯤ ꯍꯧꯔꯛꯐꯝꯗꯤ ꯂꯝꯗꯝꯁꯤꯒꯤ ꯌꯦꯜꯍꯧꯃꯤꯁꯤꯡꯅ ꯃꯁꯥꯅ ꯈꯟꯖꯕ, ꯃꯤꯍꯨꯠꯁꯤꯡꯅ ꯃꯁꯥꯅ ꯃꯁꯥꯕꯨ ꯃꯁꯛ ꯈꯪꯖꯗꯕ, ꯇꯧꯒꯗꯕ ꯇꯧꯔꯣꯏꯗꯕ ꯑꯅꯤꯒꯤ ꯈꯦꯠꯅꯕ ꯈꯪꯗꯕ, ꯊꯕꯛ ꯇꯧꯕꯗ ꯃꯐꯝ ꯃꯇꯝ, ꯑꯍꯥꯟ ꯑꯀꯣꯟ, ꯑꯔꯥꯏꯕ ꯑꯔꯨꯕꯒꯤ ꯈꯦꯠꯅꯕ ꯈꯪꯗꯕ ꯃꯤꯁꯤꯡꯗ ꯑꯩꯈꯣꯏꯒꯤ ꯊꯧꯒꯥꯏ ꯁꯤꯟꯅꯔꯨꯕꯒꯤ ꯃꯍꯩꯅꯤ, ꯏꯟꯗꯤꯌꯥ ꯂꯩꯉꯥꯛꯇ ꯇꯤꯜꯂꯨꯕꯒꯤ ꯅꯠꯇꯦ꯫ ꯃꯤꯁꯇꯔ ꯁ꯭ꯄꯤꯀꯔ ꯁꯥꯔ, ꯃꯇꯤꯛ ꯆꯥꯕ ꯂꯨꯆꯤꯡꯕ ꯑꯃꯒꯤ ꯑꯆꯨꯝꯕ ꯋꯥꯌꯦꯜꯗ ꯂꯩꯉꯥꯛꯀꯤ ꯃꯤꯄꯨꯝ ꯈꯨꯗꯤꯡ ꯏꯪꯅ ꯆꯤꯛꯅ ꯅꯨꯡꯁꯤ ꯆꯥꯟꯅꯅ ꯂꯩꯃꯤꯟꯅꯕ ꯉꯝꯃꯤ꯫ ꯇꯨꯔꯣꯟꯕ ꯂꯨꯆꯤꯡꯕꯗ ꯂꯩꯕꯥꯛꯀꯤ ꯊꯥꯖꯕ ꯊꯝꯕ ꯑꯃꯗꯤ ꯃꯁꯤꯒꯤ ꯃꯍꯩꯅꯤ ꯉꯁꯤ ꯃꯅꯤꯄꯨꯔꯒꯤ ꯈꯨꯟꯅꯥꯏꯅ ꯐꯪꯂꯤꯕ ꯈꯨꯗꯣꯡꯆꯥꯗꯕ ꯑꯋꯥꯕꯁꯤꯡ꯫ ꯃꯤꯁꯇꯔ ꯁ꯭ꯄꯤꯀꯔ ꯁꯥꯔ, ꯏꯟꯗꯤꯌꯥ ꯂꯩꯉꯥꯛꯇ ꯇꯤꯜꯂꯨꯕꯒꯤ ꯅꯠꯇꯦ꯫ ꯃꯊꯧ ꯄꯥꯡꯊꯣꯛꯄꯗ ꯐꯨꯔꯨꯞꯀꯤ ꯑꯔꯨꯝ ꯑꯌꯥꯡ ꯌꯦꯡꯗꯕ ꯌꯥꯗꯕꯒꯤ ꯅꯨꯡꯗ ꯌꯦꯡꯕ ꯑꯔꯣꯟꯕ ꯃꯤꯠꯌꯦꯡ ꯑꯗꯨꯗꯒꯤ ꯊꯣꯔꯛꯈꯤꯕ ꯑꯄꯤꯛꯄ ꯃꯩꯔꯤꯛ ꯑꯗꯨꯅ ꯃꯇꯝ ꯆꯥꯅ ꯃꯨꯊꯠꯍꯧꯗꯕꯗꯒꯤ ꯃꯩꯔꯤꯛ ꯑꯗꯨ ꯃꯩꯖꯥꯎ ꯑꯣꯜꯂꯛꯇꯨꯅ ꯉꯁꯤ ꯃꯅꯤꯄꯨꯔꯒꯤ ꯃꯤꯄꯨꯝ ꯈꯨꯗꯤꯡꯃꯛ ꯃꯩꯁꯥ ꯐꯪꯂꯦ꯫ ꯃꯤꯁꯇꯔ ꯁ꯭ꯄꯤꯀꯔ ꯁꯥꯔ, ꯏꯟꯗꯤꯌꯥ ꯂꯩꯉꯥꯛꯇ ꯇꯤꯜꯂꯨꯕꯒꯤ ꯅꯠꯇꯦ꯫ ꯚꯥꯔꯠ ꯂꯩꯉꯥꯛꯅ ꯄꯤꯔꯤꯕ ꯐꯟꯗꯥꯃꯦꯟꯇꯦꯜ ꯔꯥꯏꯠ ꯇꯔꯨꯛꯀꯤ ꯀꯥꯟꯅꯕꯁꯤꯡ ꯀꯥꯡꯂꯨꯞ ꯐꯨꯔꯨꯞ ꯈꯥꯏꯗꯅ ꯂꯝꯗꯝꯁꯤꯒꯤ ꯃꯤꯄꯨꯝ ꯈꯨꯗꯤꯡꯃꯛꯇ ꯈꯨꯗꯣꯡꯆꯥꯕ ꯆꯞ ꯃꯥꯟꯅꯅ ꯄꯤꯔꯤ꯫ ꯉꯁꯤ ꯍꯥꯎꯁ ꯑꯁꯤꯅ ꯅꯥꯊꯩꯗꯨꯅ ꯊꯝꯂꯕ ꯐꯟꯗꯥꯃꯦꯟꯇꯦꯜ ꯔꯥꯏꯠ ꯇꯔꯨꯛ ꯑꯁꯤꯅ ꯇꯣꯄꯤꯛ ꯑꯁꯤꯕꯨ ꯂꯥꯜꯂꯤ ꯍꯥꯏꯅ ꯂꯥꯏꯅ ꯄ꯭ꯔꯨꯐ ꯇꯧꯅꯕ ꯑꯃꯨꯛꯇꯪ ꯌꯦꯡꯃꯤꯟꯅꯁꯤ꯫ Right to equality, right to freedom, cultural and educational right, right against exploitation, right to freedom of religion, right to constitutional remedies꯫ ꯌꯥꯝꯅ ꯀꯨꯞꯅ ꯌꯦꯡꯒꯗꯧꯕ ꯍꯤꯔꯝꯁꯤꯡ ꯑꯁꯤ ꯊꯥꯗꯣꯛꯂꯒ ꯚꯥꯔꯠ ꯂꯩꯉꯥꯛꯇ ꯇꯤꯜꯂꯨꯕꯅ ꯑꯄꯨꯟꯕꯒꯤ ꯁꯛꯇꯝ ꯀꯥꯏꯔꯛꯄꯅꯤ ꯍꯥꯏꯕꯁꯤꯗꯤ ꯃꯊꯧ ꯃꯁꯛ ꯈꯪꯗꯕ, ꯂꯨꯆꯤꯡꯕ ꯑꯃꯒꯤ ꯃꯒꯨꯟ ꯌꯥꯎꯗꯕ, ꯃꯁꯥꯅ ꯇꯧꯕ ꯉꯝꯕ ꯈꯪꯖꯗꯕ ꯃꯤꯁꯤꯡꯕꯨ ꯀꯟꯈꯠꯂꯒ ꯚꯥꯔꯠ ꯂꯩꯉꯥꯛꯇ ꯇꯥꯏꯅꯕꯒꯤ ꯈꯨꯗꯝꯅꯤ꯫ ꯊꯥꯒꯠꯆꯔꯤ꯫ ꯃꯊꯪꯗ ꯀꯧꯈꯠꯆꯔꯤ ꯇ꯭ꯔꯦꯖꯔꯤ ꯕꯦꯟꯆꯀꯤ ꯃꯩꯁꯅꯥꯝ ꯁꯣꯂꯤꯕꯤꯌꯥ ꯗꯦꯕꯤ꯫ Serial number 40. ꯑꯍꯥꯟꯕꯃꯛꯇꯗ ꯃꯤꯁꯇꯔ ꯁ꯭ꯄꯤꯀꯔ ꯁꯔ, ꯖꯖꯦꯁ ꯑꯃꯗꯤ ꯇꯤꯟꯕꯤꯔꯤꯕ ꯃꯌꯥꯝ ꯈꯨꯗꯤꯡꯃꯛꯄꯨ ꯑꯩꯍꯥꯛꯅ ꯏꯀꯣꯛ ꯅꯣꯟꯅ ꯈꯨꯔꯨꯝꯖꯔꯤ꯫ ꯉꯁꯤꯒꯤ ꯍꯥꯎꯁꯇ ꯈꯟꯅꯔꯤꯕ "ꯉꯁꯤ ꯃꯅꯤꯄꯨꯔꯒꯤ ꯑꯄꯨꯟꯕ ꯁꯛꯇꯝꯅ ꯀꯥꯏꯊꯔꯛꯂꯤꯕꯁꯤ ꯏꯟꯗꯤꯌꯥꯗ ꯇꯤꯜꯂꯨꯕꯗꯒꯤꯅꯤ" ꯍꯥꯏꯔꯤꯕ ꯃꯣꯁꯟ ꯑꯁꯤ ꯑꯆꯨꯝꯕ ꯑꯣꯏꯕꯅ ꯑꯩꯍꯥꯛ ꯏꯁꯥꯃꯛ ꯊꯋꯥꯏ ꯍꯛꯆꯥꯡ ꯌꯥꯎꯅ ꯁꯧꯒꯠꯆꯔꯤ꯫ ꯃꯤꯁꯇꯔ ꯁ꯭ꯄꯤꯀꯔ ꯁꯔ, ꯉꯁꯤꯒꯤ ꯃꯣꯁꯟ ꯑꯁꯤ ꯑꯩꯍꯥꯛꯅ ꯁꯧꯒꯠꯆꯔꯤꯕꯁꯤ ꯃꯅꯤꯄꯨꯔꯒꯤ ꯄꯨꯋꯥꯔꯤꯅ ꯈꯨꯗꯝ ꯆꯥꯡꯗꯝ ꯑꯣꯏꯗꯨꯅ ꯁꯧꯒꯠꯆꯕꯅꯤ꯫ ꯑꯍꯥꯟꯕꯗ ꯏꯪ ꯀꯨꯝꯖꯥ 1949ꯗ ꯁꯦꯞꯇꯦꯝꯕꯔꯒꯤ 21ꯗ ꯏꯅꯤꯡꯊꯧ ꯕꯣꯙꯆꯟꯗ꯭ꯔꯕꯨ ꯅꯝꯐꯨꯗ ꯈꯨꯠꯌꯦꯛ ꯂꯧꯗꯨꯅ ꯃꯅꯤꯄꯨꯔꯕꯨ ꯏꯟꯗꯤꯌꯥꯗ ꯇꯤꯟꯍꯟꯅꯕ ꯍꯣꯠꯅꯈꯤ꯫ ꯃꯇꯝ ꯑꯗꯨꯗ ꯃꯅꯤꯄꯨꯔ ꯃꯁꯥꯒꯤ ꯑꯣꯏꯕ ꯀꯣꯟꯁꯇꯤꯇ꯭ꯌꯨꯁꯟ ꯑꯦꯛ 1947 ꯂꯩꯖꯗꯨꯅ ꯃꯤꯌꯥꯝꯒꯤ ꯃꯤꯍꯨꯠ 53 ꯈꯟꯗꯨꯅ ꯂꯩꯖꯕ ꯂꯩꯕꯥꯛ, ꯂꯩꯖꯕ ꯂꯝꯗꯝ ꯑꯃ ꯑꯣꯏꯔꯝꯃꯤ꯫ ꯑꯗꯨꯕꯨ ꯆꯍꯤ ꯏꯪ ꯀꯨꯝꯖꯥ 1949ꯒꯤ ꯑꯣꯛꯇꯣꯕꯔ 15ꯗ ꯃꯅꯤꯄꯨꯔꯕꯨ ꯏꯟꯗꯤꯌꯥꯗ ꯇꯤꯜꯂꯦ ꯍꯥꯏꯅ ꯂꯥꯎꯊꯣꯛꯂꯛꯈꯤ꯫ ꯑꯗꯨꯒ ꯃꯤꯁꯇꯔ ꯁ꯭ꯄꯤꯀꯔ ꯁꯔ, ꯑꯣꯄꯣꯖꯤꯁꯟ ꯁꯥꯏꯠꯇꯒꯤ ꯋꯥꯐꯝ ꯈꯔ ꯍꯥꯏꯖꯔꯝꯃꯤ, ꯃꯗꯨꯗꯤ ꯃꯅꯤꯄꯨꯔꯅ ꯏꯟꯗꯤꯌꯥꯗ ꯇꯤꯟꯕꯗꯒꯤ ꯌꯨꯝꯊꯣꯡ ꯈꯨꯗꯤꯡꯒꯤ ꯆꯦꯡ ꯆꯥꯛ ꯐꯪꯍꯜꯂꯦ ꯍꯥꯏꯅ꯫ ꯃꯗꯨꯗꯤ ꯑꯩ ꯇꯁꯦꯡꯅ ꯌꯥꯖꯅꯤꯡꯗꯦ꯫ ꯃꯔꯝꯗꯤ ꯃꯅꯤꯄꯨꯔꯅ ꯏꯟꯗꯤꯌꯥꯗ ꯇꯤꯟꯗ꯭ꯔꯤꯉꯩꯗꯒꯤ ꯆꯦꯡ ꯆꯥꯛ ꯋꯥꯠꯅ ꯐꯪꯈꯤꯕ꯭ꯔꯥ? ꯐꯪꯈꯤꯗꯦ꯫ ꯃꯁꯥꯒꯤ ꯑꯣꯏꯕ ꯆꯦꯡ ꯆꯥꯛ ꯄꯣꯠꯊꯣꯛ ꯃꯔꯥꯡ ꯀꯥꯏꯅ ꯂꯩꯖꯔꯝꯃꯤ꯫ ꯑꯗꯨꯅ ꯃꯅꯤꯄꯨꯔꯅ ꯏꯟꯗꯤꯌꯥꯗ ꯇꯤꯟꯕꯗꯒꯤ ꯌꯨꯝꯊꯣꯡ ꯈꯨꯗꯤꯡꯒꯤ ꯆꯦꯡ ꯆꯥꯛ ꯐꯪꯍꯜꯂꯤ ꯍꯥꯏꯕꯁꯤꯗꯤ ꯑꯩ ꯇꯁꯦꯡꯅ ꯌꯥꯖꯅꯤꯡꯗꯦ꯫ ꯑꯗꯨꯒ ꯃꯤꯁꯇꯔ ꯁ꯭ꯄꯤꯀꯔ ꯁꯔ, ꯊꯥꯒꯠꯆꯔꯤ꯫ You have 3 more minutes. ꯉꯥꯛꯇꯪ ꯅꯤꯡꯁꯤꯡꯕ ꯌꯥꯔꯤ꯫ ꯀꯝꯄꯤꯇꯤꯁꯟ ꯍꯦꯟꯅ ꯄꯤꯊꯣꯛꯀꯗꯕꯅꯤ꯫ ꯐꯔꯦ, ꯃꯊꯪꯗ ꯀꯧꯊꯣꯛꯆꯔꯤ ꯃꯣꯏꯔꯥꯡꯊꯦꯝ ꯇꯥꯅꯤꯌꯥ, ꯃꯍꯥꯛ ꯑꯣꯄꯣꯖꯤꯁꯟ ꯕꯦꯟꯆꯀꯤꯅꯤ꯫ ꯃꯣꯏꯔꯥꯡꯊꯦꯝ ꯇꯥꯅꯤꯌꯥ꯫ ꯂꯥꯛꯇ꯭ꯔꯦ꯫ ꯇꯥꯅꯤꯌꯥ꯫ ꯀꯔꯤ ꯍꯥꯏꯅꯣ ꯇꯥꯗ꯭ꯔꯦ꯫ ꯃꯥꯁꯦ ꯍꯥꯟꯅ꯫ ꯁꯣꯔꯤ, ꯁꯣꯔꯤ, ꯑꯗꯨꯗꯤ꯫ ꯑꯗꯨ ꯑꯣꯏꯇꯥꯔꯒꯗꯤ ꯃꯊꯪꯗ ꯀꯧꯊꯣꯛꯆꯒꯦ ꯃꯣꯏꯔꯥꯡꯊꯦꯝ ꯑꯗꯨꯗꯤ ꯑꯩꯈꯣꯏ 41ꯁꯨ ꯇꯧꯔꯦ꯫ ꯍꯧꯖꯤꯛ ꯂꯥꯛꯑꯝꯕꯗꯨ 41ꯅꯤ ꯅꯠꯇ꯭ꯔꯣ? ꯑꯗꯨ ꯑꯣꯏꯇꯥꯔꯒꯗꯤ ꯆꯅꯝꯕꯝ ꯖꯦꯁꯤꯀꯥ꯫ ꯆꯅꯝꯕꯝ ꯖꯦꯁꯤꯀꯥ, ꯃꯍꯥꯛꯁꯨ ꯑꯣꯄꯣꯖꯤꯁꯟ ꯕꯦꯟꯆꯀꯤꯅꯤ꯫ ꯑꯍꯥꯟꯕꯃꯛꯇꯗ ꯇꯤꯟꯕꯤꯔꯤꯕ ꯃꯤꯌꯥꯝ ꯑꯃꯗꯤ ꯏꯀꯥꯏ ꯈꯨꯝꯅꯕꯗ ꯃꯇꯤꯛ ꯆꯥꯔꯕ ꯖꯖꯦꯁ ꯑꯃꯁꯨꯡ ꯃꯤꯁꯇꯔ ꯁ꯭ꯄꯤꯀꯔ ꯁꯔꯕꯨ ꯏꯀꯣꯛ ꯅꯣꯟꯅ ꯈꯨꯔꯨꯝꯖꯔꯤ꯫ ꯉꯁꯤ ꯑꯣꯅꯔ, ꯁꯣꯔꯤ, ꯉꯁꯤꯒꯤ ꯍꯥꯎꯁꯀꯤ ꯃꯣꯁꯟ, ꯉꯁꯤ ꯃꯅꯤꯄꯨꯔꯒꯤ ꯁꯛꯇꯝ ꯀꯥꯏꯔꯛꯂꯤꯕꯁꯤ ꯏꯟꯗꯤꯌꯥꯗ ꯇꯤꯜꯂꯨꯕꯗꯒꯤꯅꯤ꯫ ꯃꯁꯤ ꯑꯩꯍꯥꯛ ꯊꯋꯥꯏ ꯍꯛꯆꯥꯡ ꯌꯥꯎꯅ ꯌꯥꯖꯅꯤꯡꯗꯦ꯫ ꯏꯔꯝꯗꯝ ꯃꯅꯤꯄꯨꯔ ꯑꯁꯤ ꯆꯤꯟꯖꯥꯛꯇ ꯃꯤꯄꯥꯟ ꯇꯥꯡꯗꯅ ꯃꯔꯣꯝꯗꯣꯝ ꯍꯤꯡꯕ ꯉꯝꯖꯗꯦ꯫ ꯃꯤꯅꯤꯠ ꯑꯝꯇ ꯉꯥꯏꯔꯤꯗ꯫ ꯌꯦꯁ, ꯌꯦꯁ꯫ ꯑꯗꯨ ꯑꯣꯏꯇꯥꯔꯒꯗꯤ ꯑꯩꯈꯣꯏꯅ ꯉꯁꯥꯏ ꯑꯦꯕꯁꯦꯟ ꯑꯣꯏꯈꯤꯕꯁꯤꯡꯗꯨꯒꯤ ꯃꯔꯛꯇ ꯂꯥꯛꯄꯤꯔꯤꯕ꯭ꯔꯥ? ꯃꯗꯨꯒꯤ ꯃꯍꯨꯠꯇ ꯑꯔꯣꯏꯕ ꯑꯣꯏꯅꯅꯦ, ꯑꯩꯈꯣꯏ ꯀꯝꯄꯤꯇꯤꯇꯔ ꯑꯃꯈꯛ ꯉꯥꯏꯍꯧꯔꯦ꯫ 41, 41꯫ ꯑꯣꯀꯦ꯫ ꯑꯗꯨ ꯀꯌꯥꯅꯣ? ꯑꯩꯈꯣꯏ ꯂꯥꯁ ꯇꯨ ꯃꯤ ꯑꯅꯤꯈꯛꯇ ꯉꯥꯏꯔꯦ ꯀꯝꯄꯤꯇꯤꯇꯔꯁꯦ꯫ ꯀꯩꯒꯨꯝꯕ ꯉꯁꯥꯏ ꯃꯔꯛꯇ ꯀꯧꯊꯣꯛꯈꯤꯗꯕ ꯅꯠꯇ꯭ꯔꯒ ꯂꯥꯛꯇ꯭ꯔꯦꯅ ꯂꯧꯅꯈꯤꯕꯗꯒꯤ ꯍꯟꯁꯟꯕꯗꯒꯤ ꯍꯧꯖꯤꯛ ꯀꯧꯊꯣꯛꯆꯒꯦ꯫ ꯃꯣꯏꯔꯥꯡꯊꯦꯝ ꯔꯣꯕꯤꯌꯥ ꯗꯦꯕꯤ, ꯃꯥ ꯇ꯭ꯔꯦꯖꯔꯤ ꯕꯦꯟꯆꯀꯤꯅꯤ꯫ ꯁꯤꯒꯤ ꯃꯊꯪꯗ ꯁꯦꯝ ꯁꯥꯗꯨꯅ ꯂꯩꯕꯤꯌꯨ, ꯂꯥꯏꯁ꯭ꯔꯝ ꯁꯤꯌꯥꯀꯤ ꯗꯦꯕꯤ꯫ ꯑꯍꯥꯟꯕꯃꯛꯇꯗ ꯁꯥꯔ, ꯃꯤꯁꯇꯔ ꯁꯥꯔ ꯁ꯭ꯄꯤꯀꯔ ꯑꯃꯗꯤ ꯏꯀꯥꯏ ꯈꯨꯝꯅꯕꯗ ꯃꯇꯤꯛ ꯆꯥꯔꯕ ꯑꯩꯕꯨ ꯇꯥꯛꯄꯤ ꯇꯝꯕꯤꯕ ꯉꯝꯂꯤꯕ ꯖꯨꯔꯤ ꯃꯦꯝꯕꯔꯁꯤꯡꯕꯨ ꯑꯃꯗꯤ ꯉꯁꯤꯒꯤ ꯀꯝꯄꯤꯇꯤꯁꯟ ꯑꯁꯤꯕꯨ ꯄꯥꯔꯇꯤꯁꯤꯄꯦꯠ ꯇꯧꯕꯤꯔꯤꯕ ꯑꯃꯗꯤ ꯂꯥꯛꯄꯤꯔꯤꯕ ꯏꯃꯥ ꯏꯕꯦꯜꯁꯤꯡꯕꯨꯁꯨ ꯑꯩꯍꯥꯛꯅ ꯏꯀꯣꯛ ꯅꯣꯟꯅ ꯏꯀꯥꯏ ꯈꯨꯝꯅꯕ ꯎꯠꯆꯔꯤ ꯑꯃꯗꯤ ꯂꯝꯗꯝꯁꯤꯕꯨ ꯀꯣꯟꯕꯤꯔꯤꯕ ꯏꯁꯣꯔꯕꯨꯁꯨ ꯊꯥꯒꯣꯟꯅꯅ ꯑꯩꯅ ꯈꯨꯔꯨꯝꯖꯔꯤ꯫ ꯉꯁꯤꯒꯤ ꯃꯣꯁꯟ, ꯉꯁꯤ ꯃꯅꯤꯄꯨꯔꯒꯤ ꯑꯄꯨꯟꯕ ꯁꯛꯇꯝ ꯀꯥꯏꯊꯔꯛꯂꯤꯕꯁꯤ ꯏꯟꯗꯤꯌꯥꯗ ꯇꯤꯜꯂꯨꯕꯗꯒꯤꯅꯤ ꯍꯥꯏꯔꯤꯕ ꯋꯥꯐꯝ ꯑꯁꯤ ꯑꯩꯍꯥꯛꯅ ꯐꯨꯜꯂꯤ ꯁꯄꯣꯔꯠ ꯇꯧꯖꯅꯤꯡꯉꯤ, ꯌꯥꯖꯅꯤꯡꯉꯤ꯫ ꯃꯔꯝꯗꯤ ꯁꯥꯎꯠ ꯏꯁ ꯑꯦꯁꯤꯌꯥꯒꯤ ꯃꯅꯨꯡ ꯆꯟꯅ ꯂꯩꯕ ꯃꯅꯤꯄꯨꯔ ꯍꯥꯏꯔꯤꯕ ꯑꯩꯈꯣꯏꯒꯤ ꯀꯪꯂꯩꯄꯥꯛ ꯏꯔꯩꯄꯥꯛ ꯑꯁꯤ ꯃꯁꯥꯒꯤ ꯂꯣꯟ, ꯅꯥꯠ, ꯃꯌꯦꯛ, ꯏꯅꯥꯠ, ꯀꯜꯆꯔ ꯑꯃꯗꯤ ꯂꯩꯖꯕ ꯑꯗꯨꯒꯨꯝꯂꯕ ꯃꯅꯤꯡ ꯇꯝꯅ ꯂꯩꯖꯔꯝꯕ ꯁ꯭ꯇꯦꯠ ꯑꯃꯅꯤ꯫ ꯑꯗꯨꯒ ꯃꯅꯤꯄꯨꯔꯅ ꯏꯟꯗꯤꯌꯥꯗꯒꯤ ꯅꯤꯡꯈꯥ ꯇꯝꯕ 1947 ꯑꯥꯒꯁꯀꯤ, 14 ꯑꯥꯒꯁꯀꯤ ꯃꯇꯝꯗꯒꯤ ꯍꯧꯔꯒ ꯍꯥꯟꯅ ꯅꯤꯡꯈꯥ ꯇꯝꯕ ꯐꯪꯉꯤ, ꯑꯗꯨꯕꯨ ꯏꯟꯗꯤꯌꯥꯒꯤ ꯂꯧꯅꯝ ꯂꯥꯡꯗ ꯅꯝꯐꯨꯗ ꯃꯔꯖꯔ ꯑꯦꯒ꯭ꯔꯤꯃꯦꯟ ꯁꯥꯏꯟ ꯇꯧꯍꯟꯗꯨꯅ ꯏꯟꯗꯤꯌꯥꯒꯤ ꯐꯤꯕꯥꯜꯅꯨꯡꯗ ꯇꯤꯜꯍꯟꯈꯤ꯫ ꯃꯁꯤꯒꯤ ꯃꯇꯨꯡꯗ ꯄꯥꯔꯠ ꯁꯤ ꯁ꯭ꯇꯦꯠꯍꯨꯗ ꯑꯣꯏꯅ ꯑꯩꯈꯣꯏꯕꯨ ꯅꯝꯁꯤꯟꯗꯨꯅ ꯊꯝꯅꯤꯡꯕꯒꯤ ꯃꯑꯣꯡꯗ ꯊꯝꯈꯤ ꯑꯃꯗꯤ ꯆꯤꯐ ꯀꯃꯤꯁꯅꯔꯒꯤ ꯃꯈꯥ ꯄꯣꯜꯍꯟꯈꯤ꯫ ꯃꯁꯤꯗꯁꯨ ꯅꯠꯇꯅ ꯑꯩꯈꯣꯏꯒꯤ 1958ꯇ ꯑꯐꯁꯄꯥ, ꯑꯩꯈꯣꯏꯒꯤ Armed Forces Special Power Act ꯍꯥꯏꯔꯤꯕ ꯑꯦꯛ ꯑꯁꯤ ꯊꯝꯖꯤꯟꯗꯨꯅ ꯑꯩꯈꯣꯏꯗ ꯃꯤꯑꯣꯠ ꯃꯤꯅꯩ ꯀꯌꯥ ꯆꯠꯊꯕꯤꯔꯤ, ꯆꯠꯊꯔꯛꯇꯨꯅ ꯂꯥꯛꯏ꯫ ꯃꯁꯤꯒꯤ ꯆꯞ ꯆꯥꯕ ꯈꯨꯗꯝꯗꯤ ꯃꯅꯣꯔꯃꯥ ꯃꯤꯁꯤ ꯑꯃꯗꯤ ꯑꯊꯧꯕ ꯄꯦꯕꯝ ꯆꯤꯇꯔꯟꯖꯟꯅꯁꯨ ꯁꯤꯈ꯭ꯔꯤꯕꯒꯤ ꯃꯔꯝꯁꯤ ꯄꯦꯟꯗꯕꯗꯒꯤ, ꯁꯥꯎꯅꯤꯡꯕꯗꯒꯤ, ꯑꯩꯈꯣꯏꯕꯨ ꯉꯥꯛꯄꯤ ꯁꯦꯟꯕꯤꯒꯗ꯭ꯔꯥ ꯍꯥꯏꯗꯨꯅ ꯑꯐꯁꯄꯥ ꯍꯥꯏꯔꯤꯕ ꯑꯦꯛꯁꯤ ꯊꯝꯕꯅꯤ꯫ ꯑꯗꯨꯒ ꯑꯣꯟꯅ ꯇꯩꯅꯕꯗ ꯃꯈꯣꯏꯅ ꯑꯩꯈꯣꯏꯕꯨ ꯀꯤꯍꯟ ꯈꯪꯍꯜꯂꯒꯗꯤ ꯃꯁꯤꯒꯤ ꯍꯥꯏꯔꯤꯕ ꯑꯦꯛ ꯑꯁꯤꯒꯤ ꯀꯥꯟꯅꯕ ꯂꯩꯇꯦ꯫ ꯑꯗꯨꯒ ꯏꯟꯗꯤꯌꯥꯒꯤ ꯄ꯭ꯔꯣꯛꯁꯤ ꯋꯥꯔꯁꯤꯅ ꯏꯟꯗꯤꯖꯤꯅꯁ ꯇ꯭ꯔꯥꯏꯕꯁꯤꯡꯗ ꯁꯤꯡꯅꯕ ꯀꯌꯥ ꯄꯤꯔꯤ꯫ ꯃꯁꯤꯗꯁꯨ ꯅꯠꯇꯅ ꯆꯍꯤ ꯀꯌꯥꯗꯒꯤ ꯆꯠꯊꯔꯛꯂꯕ ꯏꯟꯅꯔ ꯂꯥꯏꯟ ꯄꯥꯔꯃꯤꯠ, ILP, ꯑꯃꯗꯤ ꯁꯤꯇꯤꯖꯟꯁꯤꯞ ꯑꯦꯃꯦꯟꯃꯦꯟ ꯕꯤꯜ, ꯀꯦꯕ ꯍꯥꯏꯔꯤꯕ ꯑꯦꯛ ꯑꯁꯤ ꯆꯠꯊꯕ ꯃꯇꯝꯗ ꯁꯦꯟꯇ꯭ꯔꯦꯜꯒꯤ ꯌꯥꯝꯅ ꯂꯨꯗꯕ ꯊꯧꯑꯣꯡ ꯍꯥꯏꯒꯗ꯭ꯔꯥ, ꯑꯩꯈꯣꯏꯗ ꯁꯣꯁꯤꯌꯦꯜ ꯃꯦꯗꯤꯌꯥ ꯑꯃꯗꯤ ꯄ꯭ꯔꯤꯟꯠ ꯃꯦꯗꯤꯌꯥꯗꯒꯤ ꯎꯕ ꯐꯪꯂꯦ, ꯃꯗꯨꯗꯤ ꯃꯈꯣꯏꯅ ꯑꯩꯈꯣꯏꯗ ꯚꯥꯏꯑꯣꯂꯦꯟꯁ ꯇꯧꯕ, ꯉꯥꯛꯄꯤꯒꯅꯤ, ꯁꯣꯔꯤ, ꯚꯥꯏꯑꯣꯂꯦꯟꯁ ꯅꯠꯇꯦꯀꯣ, ꯑꯩꯈꯣꯏꯗ ꯑꯩꯈꯣꯏꯗ ꯀꯩꯅꯣ ꯇꯧꯕ, ꯑꯩꯈꯣꯏꯗ ꯇꯝꯊꯤꯅ ꯃꯤꯑꯣꯠ ꯃꯤꯅꯩ ꯀꯌꯥ ꯆꯠꯊꯕꯒꯤ ꯃꯑꯣꯡꯁꯨ ꯇꯧꯏ꯫ ꯑꯗꯨꯒ ꯍꯥꯏꯔꯤꯕꯁꯤꯡ ꯑꯁꯤꯗꯁꯨ ꯅꯠꯇꯅ ꯍꯟꯗꯛꯇꯁꯨ ꯃꯔꯨꯑꯣꯏꯅ ꯑꯩꯈꯣꯏ ꯏꯟꯗꯤꯌꯥꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯂꯥꯛꯑꯝꯃꯦꯀꯣ꯫ ꯂꯥꯛꯑꯝꯕꯁꯤ ꯃꯥꯅ ꯂꯥꯛꯏꯕꯁꯤ ꯀꯔꯤ ꯃꯔꯝꯒꯤꯅꯣ? ꯃꯥꯅ ꯂꯥꯛꯄꯗ ꯆꯍꯤ 2 ꯍꯦꯜꯂꯛꯂꯕ ꯏꯔꯥꯡ, ꯁꯥꯟꯇꯤ ꯂꯩꯔꯛꯇ꯭ꯔꯕ, ꯁꯥꯟꯇꯤ ꯄꯨꯔꯛꯄ ꯉꯝꯗꯅ ꯉꯁꯤ ꯐꯥꯎꯗ ꯋꯥꯔꯤ ꯁꯥꯟꯅꯔꯤ ꯁꯥꯟꯅꯔꯤ, ꯑꯦꯁꯦꯝꯕ꯭ꯂꯤ ꯃꯤꯐꯝ ꯐꯝꯂꯤ ꯍꯥꯏꯔꯒ PR ꯆꯂꯥꯏꯔꯒ ꯑꯩꯈꯣꯏꯒꯤ MLA ꯑꯗꯒꯤ ꯑꯩꯈꯣꯏꯒꯤ ꯂꯩꯕꯥꯛꯀꯤ ꯃꯄꯤ ꯃꯄꯥ ꯑꯣꯏꯕꯁꯤꯡꯁꯤꯗ ꯃꯁꯤꯅ ꯃꯈꯣꯏꯅ ꯏꯔꯥꯡ ꯑꯁꯤ ꯂꯣꯏꯁꯤꯟꯕ ꯉꯝꯗ꯭ꯔꯤꯕꯁꯤ ꯑꯩꯈꯣꯏꯒꯤ ꯂꯥꯏꯕꯛ ꯊꯤꯕ ꯑꯁꯣꯏꯕꯅꯤ ꯍꯥꯏ, ꯑꯩꯈꯣꯏꯒꯤ ꯂꯥꯏꯕꯛ ꯊꯤꯕ ꯂꯩꯉꯥꯛ ꯑꯣꯏꯕꯅꯔ ꯍꯥꯏꯖꯅꯤꯡꯉꯤ, ꯃꯤꯁꯇꯔ ꯁ꯭ꯄꯤꯀꯔ ꯁꯥꯔ꯫ ꯑꯗꯨꯒ ꯉꯁꯥꯏ ꯑꯣꯄꯣꯖꯤꯁꯟ ꯄꯥꯔꯇꯤꯗꯒꯤꯁꯨ ꯁꯨꯃꯥꯏꯅ ꯍꯥꯏꯕꯤꯔꯝꯃꯤ, "ꯏꯁꯥꯒꯤ ꯁꯨꯃꯥꯡ ꯁꯤꯠꯇꯅ ꯃꯤꯒꯤ ꯁꯨꯃꯥꯡ ꯁꯤꯠꯄ" ꯍꯥꯏꯌꯦ꯫ ꯑꯩꯈꯣꯏ ꯑꯝꯇ ꯈꯜꯂꯒ ꯌꯦꯡꯕꯤꯁꯦꯕ, ꯖꯨꯔꯤ ꯃꯦꯝꯕꯔꯁ, ꯏꯀꯥꯏ ꯈꯨꯝꯅꯖꯔꯤꯕ ꯖꯨꯔꯤ ꯃꯦꯝꯕꯔꯁꯨ ꯈꯜꯂꯒ ꯌꯦꯡꯕꯤꯌꯣ꯫ ꯑꯩꯈꯣꯏꯒꯤ ꯁꯤꯠꯀꯗꯧꯔꯤꯕ ꯏꯁꯥꯒꯤꯁꯤ ꯂꯩꯇꯅ ꯀꯅꯥꯒꯤ ꯁꯨꯃꯥꯡꯗꯅꯣꯕ ꯑꯩꯈꯣꯏꯅ ꯁꯤꯠꯂꯨꯒꯗꯧꯔꯤꯁꯦ? ꯑꯁꯤ ꯍꯪꯖꯅꯤꯡꯕ ꯋꯥꯐꯝ, ꯑꯦꯅꯥꯂꯥꯏꯁ ꯇꯧꯕꯤꯌꯨ꯫ ꯖꯨꯔꯤ ꯃꯦꯝꯕꯔꯁꯤꯡꯅꯁꯨ ꯍꯪꯖꯅꯤꯡꯕ ꯋꯥꯐꯝ ꯑꯃꯅꯤ꯫ ꯑꯩꯈꯣꯏꯒꯤ ꯏꯁꯥꯒꯤ ꯁꯨꯃꯥꯡ ꯁꯤꯠꯄ ꯍꯥꯏꯕꯁꯦ, ꯍꯣꯏ, ꯁꯤꯠꯀꯗꯕꯅꯤ, ꯑꯗꯨꯕꯨ ꯐꯝꯕ, ꯏꯄꯥ ꯏꯄꯨꯁꯤꯡꯅ ꯍꯥꯏꯅꯔꯝꯕ ꯄꯥꯎꯔꯧ, "ꯐꯝꯕ ꯆꯜꯂꯝꯕꯗꯒꯤ ꯍꯤꯞꯄ ꯆꯜꯂꯛꯑꯦꯅ" ꯃꯈꯣꯏꯒꯤ ꯏꯟꯗꯤꯖꯤꯅꯁ, ꯁꯣꯔꯤ, ꯃꯥꯏꯒ꯭ꯔꯦꯟꯁꯤꯡ ꯀꯣ, ꯏꯂꯤꯒꯦꯜ ꯃꯥꯏꯒ꯭ꯔꯦꯟꯁꯤꯡꯁꯤꯅ ꯆꯪꯁꯤꯜꯂꯛꯑꯒ ꯑꯩꯈꯣꯏꯒꯤ ꯆꯥꯛꯊꯨꯡ, ꯑꯩꯈꯣꯏꯅ ꯐꯪꯖꯔꯤꯕ ꯑꯩꯈꯣꯏꯒꯤ ꯆꯥꯛ ꯄꯨꯈꯝꯁꯤꯕꯨ ꯃꯨꯜꯂꯒ ꯆꯥꯈꯤꯕꯗ ꯂꯩꯔꯤꯕꯁꯤꯡꯁꯦ ꯀꯩꯁꯨ ꯌꯥꯕꯤꯅꯤꯡꯉꯣꯏꯗ꯫ ꯍꯥꯏꯗꯤ ꯏꯟꯗꯤꯌꯥꯅ ꯑꯩꯈꯣꯏ ꯃꯅꯤꯄꯨꯔ ꯅꯨꯡꯁꯤꯗꯦ ꯍꯥꯏꯁꯦ ꯃꯌꯥꯝꯁꯨ ꯑꯗꯨꯝ ꯏꯇꯠꯇꯅ ꯈꯪꯅꯔꯕ ꯋꯥꯐꯝꯅꯦꯕ꯫ ꯑꯁꯤꯗ ꯃꯅꯤꯄꯨꯔꯁꯤ ꯏꯟꯗꯤꯌꯥꯅ ꯅꯨꯡꯁꯤ ꯍꯥꯏꯕ ꯃꯤ ꯃꯈꯩ ꯈꯨꯠ ꯑꯝꯇ ꯊꯥꯡꯒꯠꯄꯤꯌꯨ ꯌꯦꯡꯒꯦꯅꯦ, ꯑꯣꯄꯣꯖꯤꯁꯟ ꯄꯥꯔꯇꯤꯗꯒꯤ ꯑꯣꯏꯔꯁꯨ꯫ ꯃꯁꯤꯗ ꯑꯗꯨꯒ ꯉꯁꯥꯏ ꯑꯃ ꯍꯥꯏꯕꯤꯔꯝꯕ, ꯑꯁꯤꯗ ꯁꯞꯄꯣꯔꯠ ꯇꯧꯕꯁꯤꯡꯁꯦ ꯑꯩꯈꯣꯏꯒꯤ ꯂꯩꯕꯥꯛꯁꯦ ꯃꯥꯡꯍꯜꯂꯦ, ꯃꯥꯡꯍꯟꯕꯒꯤ ꯃꯆꯥꯛ ꯑꯃ ꯑꯣꯏꯔꯦ ꯍꯥꯏꯕꯁꯦ ꯑꯥꯏ ꯁ꯭ꯇ꯭ꯔꯣꯡꯂꯤ ꯀꯟꯗꯦꯝ ꯇꯧꯋꯦꯕ꯫ ꯀꯟꯗꯦꯝ ꯇꯧꯋꯦ ꯃꯔꯝꯗꯤ ꯑꯁꯤ ꯑꯣꯟꯅ ꯇꯩꯅꯕꯗ ꯅꯠꯇ꯭ꯔꯥ? ꯑꯩꯈꯣꯏꯅ ꯃꯅꯤꯄꯨꯔꯁꯤ ꯃꯔꯝ ꯑꯃꯅ ꯂꯩꯆꯤꯜꯗ ꯇꯦꯝ ꯀꯥꯞꯄꯒ ꯃꯥꯟꯅꯩ, ꯊꯤꯡꯉꯦꯜꯗ ꯇꯥꯏꯅꯕ ꯉꯝꯗ꯭ꯔꯒ ꯅꯥꯁꯤꯈꯣꯡꯗ ꯇꯥꯏꯅꯩ ꯍꯥꯏꯕꯤꯌꯦꯕ꯫ ꯊꯤꯡꯉꯦꯜꯗ ꯇꯥꯏꯅꯐꯝ ꯊꯣꯛꯄꯅꯤ, ꯍꯪꯅꯔꯤꯕꯅꯤ, ꯇꯥꯟꯅꯔꯤꯕꯅꯤ, ꯈꯟꯅꯔꯤꯕꯅꯤ, ꯁꯣꯂꯨꯁꯟ ꯄꯨꯔꯛꯅꯕ ꯉꯝꯅꯕ ꯍꯣꯠꯅꯔꯤꯕꯅꯤ꯫ ꯑꯗꯨꯅ ꯑꯩꯈꯣꯏ ꯏꯟꯗꯤꯌꯥꯒꯤ ꯃꯅꯨꯡ ꯆꯜꯂꯝꯕꯒꯤꯕꯨ ꯑꯩꯈꯣꯏꯅ ꯍꯤꯔꯝꯁꯤ ꯈꯪꯅꯖꯔꯤ꯫ ꯃꯈꯣꯏ ꯑꯃꯦꯔꯤꯀꯥꯒꯤ ꯃꯅꯨꯡ ꯆꯜꯂꯝꯕ ꯑꯣꯏꯔꯒꯗꯤ ꯊꯤꯡꯉꯦꯜꯗꯨꯗ ꯇꯥꯏꯅꯔꯣꯏ, ꯑꯃꯦꯔꯤꯀꯥꯗ ꯇꯥꯏꯅꯔꯝꯒꯅꯦꯕ, ꯏꯟꯗꯤꯌꯥꯗ ꯇꯥꯏꯅꯔꯣꯏꯕ꯫ ꯑꯁꯤꯒꯤ ꯋꯥꯐꯝꯁꯤꯁꯨ ꯊꯝꯖꯅꯤꯡꯒꯦ꯫ ꯑꯗꯨꯒ ꯎꯁꯤꯠꯇꯕꯁꯨ ꯅꯠꯆꯗꯦ, ꯔꯦꯁꯄꯦꯛ ꯀꯥꯏꯖꯕꯁꯨ ꯅꯠꯆꯗꯦ, ꯍꯨꯟꯅꯔꯕꯗꯤ ꯂꯩꯇꯨꯝ ꯋꯥꯠꯂꯣꯏ꯫ ꯑꯗꯨꯅ ꯑꯔꯣꯏꯕꯗ ꯑꯩꯅ ꯍꯥꯏꯖꯅꯤꯡꯕꯗꯤ, ꯑꯩꯈꯣꯏꯒꯤ ꯃꯅꯤꯄꯨꯔꯁꯤ ꯃꯨꯠꯈꯤꯒꯗꯧꯔꯦ꯫ ꯉꯁꯤ ꯃꯤꯇꯣꯞ ꯃꯤꯌꯥꯟꯆꯥꯁꯤꯡ, ꯔꯤꯐ꯭ꯌꯨꯖꯤꯁꯤꯡꯅ ꯆꯪꯉꯛꯇꯅ ꯍꯟꯗꯛꯇꯁꯨ ꯂꯥꯟ ꯇꯧꯔꯛꯏꯕ ꯃꯌꯥꯝꯁꯤ ꯃꯌꯥꯝꯅꯁꯨ ꯍꯦꯟꯅ ꯈꯪꯕꯤꯔꯕꯅꯤ꯫ ꯅꯨꯡꯁꯤꯗꯕꯒꯤ ꯃꯔꯝ ꯑꯣꯏꯔꯛꯄꯅꯅꯤ꯫ ꯅꯨꯡꯁꯤꯔꯒꯗꯤ ꯁꯨꯝꯅꯁꯨ ꯋꯥꯔꯝꯃꯣꯏ꯫ ꯑꯗꯨꯒ ꯑꯩꯈꯣꯏꯒꯤ ꯃꯅꯤꯄꯨꯔꯁꯦ ꯃꯁꯥ ꯃꯊꯟꯇ ꯃꯅꯤꯡ ꯇꯝꯖꯕ ꯂꯩꯕꯥꯛ ꯑꯃ ꯑꯣꯏꯔꯝꯃꯒꯗꯤ ꯑꯩꯈꯣꯏ ꯄꯨꯟꯅ ꯋꯥꯃꯤꯟꯅꯔꯣꯏ꯫ ꯃꯔꯝ ꯑꯁꯤꯅ ꯑꯩꯈꯣꯏꯅ ꯇꯨꯡꯒꯤ ꯍꯧꯔꯛꯂꯤꯕ ꯌꯨꯝꯕꯤꯔꯦꯜ ꯑꯩꯈꯣꯏꯒꯤ ꯌꯥꯏꯐꯅꯕꯒꯤꯗꯃꯛ ꯑꯄꯨꯟꯕ ꯌꯨꯅꯤꯇꯤ ꯁ꯭ꯇꯔꯦꯡꯊ, ꯑꯩꯈꯣꯏꯒꯤ ꯊꯧꯅꯥ ꯂꯤꯡꯖꯦꯜ ꯃꯥꯟꯅꯅ ꯑꯩꯈꯣꯏꯅ ꯃꯨꯠꯈꯤꯒꯗꯧꯔꯕ ꯏꯃꯥ ꯂꯩꯕꯥꯛꯁꯤ ꯀꯟꯃꯤꯟꯅꯁꯤ ꯍꯥꯏꯔꯒ ꯃꯇꯥꯡ ꯑꯁꯤꯗ ꯑꯩ ꯂꯣꯏꯁꯤꯟꯖꯒꯦ, ꯇꯦꯟꯁꯤꯟꯖꯒꯦ꯫ Last but not the least competitor is Laishram Siyaki. ꯂꯦꯡꯈꯠꯄꯤꯔꯛꯂꯣ꯫ ꯃꯍꯥꯛꯁꯤ ꯇ꯭ꯔꯦꯖꯔꯤ ꯕꯦꯟꯆꯀꯤꯅꯤ꯫ ꯃꯍꯥꯛꯅ ꯑꯔꯣꯏꯕ ꯀꯝꯄꯤꯇꯤꯇꯔ ꯑꯣꯏꯔꯒꯅꯤ꯫ A very good afternoon, everyone. Respected Honorable Speaker, sir, respected juries, and my dear fellow debaters. It's me, Siyaka Laishram, represent as a Stanford Proton School students, and today I stand before you to strongly support a motion that is, ꯉꯁꯤ ꯃꯅꯤꯄꯨꯔꯒꯤ ꯑꯄꯨꯟꯕꯒꯤ ꯁꯛꯇꯝ ꯀꯥꯏꯊꯔꯛꯂꯤꯕꯁꯤ ꯏꯟꯗꯤꯌꯥꯗ ꯇꯤꯜꯂꯨꯕꯒꯤꯅꯤ꯫ Mr. Speaker, sir, this is not a political statement. Manipur ꯍꯥꯏꯕꯗꯤ ꯃꯅꯤꯄꯨꯔꯗ ꯂꯩꯔꯤꯕ ꯍꯤꯁꯇ꯭ꯔꯤ ꯑꯃꯗꯤ ꯃꯅꯤꯄꯨꯔ ꯃꯤꯌꯥꯝꯒꯤ ꯄ꯭ꯔꯖꯥꯒꯤ ꯋꯥꯈꯜ, ꯈꯣꯜꯂꯥꯎꯁꯤꯡ ꯑꯁꯦ that plague Manipur since ꯏꯟꯗꯤꯌꯥꯗ ꯃꯔꯖꯔ ꯑꯦꯒ꯭ꯔꯤꯃꯦꯟ ꯇꯤꯜꯂꯨꯕꯗꯒꯤꯅꯤ ꯍꯥꯏꯅꯤꯡꯉꯤ꯫ ꯑꯃꯗꯤ ꯉꯁꯤꯒꯤ ꯃꯣꯁꯟ ꯑꯁꯤꯒ ꯃꯔꯤ ꯂꯩꯅꯅ ꯃꯌꯥꯝꯒꯤ ꯃꯐꯝꯗ ꯑꯩꯅ ꯄꯣꯏꯟꯠꯁ ꯈꯔ ꯊꯝꯖꯒꯦ꯫ ꯃꯗꯨꯗꯤ ꯑꯍꯥꯟꯕ ꯄꯣꯏꯟꯠꯁꯇ, ꯃꯔꯖꯔ ꯑꯦꯒ꯭ꯔꯤꯃꯦꯟ ꯑꯁꯦ ꯐꯣꯔꯁꯐꯨꯜꯂꯤ ꯇꯧꯈꯤꯕꯅꯤ, not a peaceful reunion. ꯄꯨꯋꯥꯔꯤꯗꯒꯤ ꯍꯧꯔꯛꯁꯦ꯫ ꯁꯦꯞꯇꯦꯝꯕꯔ 21, 1949ꯒꯤ ꯃꯇꯝꯗ ꯃꯅꯤꯄꯨꯔꯒꯤ ꯅꯤꯡꯊꯧ ꯕꯩꯒꯆꯟꯗ꯭ꯔ ꯁꯤꯂꯣꯡꯗ ꯏꯟꯁꯇ꯭ꯔꯨꯃꯦꯟꯠꯁ ꯑꯣꯐ ꯑꯦꯁꯦꯁꯟꯒꯤ ꯃꯇꯨꯡ ꯏꯟꯅ ꯐꯣꯔꯁꯂꯤ ꯃꯔꯖꯔ ꯑꯦꯒ꯭ꯔꯤꯃꯦꯟ ꯑꯗꯨ ꯇꯧꯍꯟꯈꯤ꯫ ꯕꯠ without any consent of the elected representative and ꯃꯅꯤꯄꯨꯔꯒꯤ ꯃꯤꯌꯥꯝꯒꯤ ꯑꯄꯥꯝꯕ ꯑꯃꯁꯨꯡ ꯌꯥꯅꯤꯡꯗꯕ ꯈꯪꯗꯅ ꯃꯍꯥꯛꯅ ꯐꯣꯔꯁꯐꯨꯜꯂꯤ, ꯁꯤꯂꯣꯡꯗ ꯐꯣꯔꯁꯐꯨꯜꯂꯤ ꯃꯔꯖꯔ ꯑꯦꯒ꯭ꯔꯤꯃꯦꯟ ꯑꯗꯨ ꯃꯈꯣꯏꯅ ꯅꯝꯗꯨꯅ ꯇꯧꯍꯟꯈꯤ꯫ And Mr. Speaker, sir, one of my friends from the opposite side earlier said that Manipur, Maharaja ꯕꯣꯙꯨꯆꯟꯗ꯭ꯔꯅ ꯃꯍꯥꯛꯅ ꯃꯔꯩꯕꯥꯛꯄꯨ ꯅꯨꯡꯁꯤꯕ ꯇꯥꯔꯒꯗꯤ ꯃꯔꯖꯔ ꯑꯦꯒ꯭ꯔꯤꯃꯦꯟ ꯑꯗꯨ ꯁꯥꯏꯟ ꯇꯧꯗꯕꯤꯗ ꯃꯍꯥꯛꯅ ꯃꯔꯩꯕꯥꯛꯀꯤꯗꯃꯛꯇ ꯊꯋꯥꯏ ꯊꯪꯕ ꯉꯝꯒꯗꯕꯅꯤ ꯍꯥꯏꯈꯤ꯫ But I strongly condemn on these points. ꯃꯍꯥꯛꯅ ꯃꯔꯖꯔ ꯑꯦꯒ꯭ꯔꯤꯃꯦꯟ ꯑꯗꯨ ꯁꯥꯏꯟ ꯇꯧꯈꯤꯕꯒꯤ ꯃꯔꯝꯗꯤ ꯃꯅꯤꯄꯨꯔ ꯍꯥꯏꯔꯤꯕ ꯏꯃꯥ ꯂꯩꯕꯥꯛ ꯑꯁꯤ ꯆꯍꯤ ꯂꯤꯁꯤꯡ ꯀꯌꯥ ꯕ꯭ꯔꯤꯇꯤꯁ ꯑꯃꯁꯨꯡ ꯑꯋꯥꯅ ꯈꯨꯗꯨꯝ ꯆꯟꯁꯤꯟꯗꯨꯅ ꯂꯥꯛꯏ꯫ ꯃꯍꯥꯛꯅ ꯃꯔꯖꯔ ꯑꯦꯒ꯭ꯔꯤꯃꯦꯟ ꯑꯁꯤ ꯁꯥꯏꯟ ꯇꯧꯗꯕ ꯇꯥꯔꯒꯗꯤ ꯃꯍꯥꯛ ꯃꯅꯤꯄꯨꯔ ꯑꯁꯤꯕꯨ ꯏꯟꯗꯤꯌꯥꯅ ꯃꯍꯥꯛꯅ ꯃꯔꯖꯔ ꯑꯦꯒ꯭ꯔꯤꯃꯦꯟꯁꯦ ꯁꯥꯏꯟ ꯇꯧꯈꯤꯗ꯭ꯔꯕ ꯃꯇꯨꯡꯗ ꯃꯍꯥꯛꯄꯨ ꯁꯨꯡꯁꯣꯏ ꯁꯣꯏꯗꯅ ꯍꯥꯠꯂꯒꯅꯤ ꯑꯃꯗꯤ ꯃꯅꯤꯄꯨꯔꯗ ꯂꯩꯔꯤꯕ ꯄ꯭ꯔꯖꯥ ꯃꯤꯌꯥꯝ ꯑꯁꯤ ꯏꯟꯗꯤꯌꯥꯅ ꯈꯨꯗꯨꯝ ꯆꯟꯁꯤꯟꯈꯤꯗꯨꯅ ꯁꯨꯡꯁꯣꯏ ꯁꯣꯏꯗꯅ ꯑꯋꯥꯕꯗ ꯑꯃꯨꯛ ꯃꯥꯌꯣꯛꯅꯔꯒꯅꯤ ꯍꯥꯏꯕ ꯑꯁꯤ ꯈꯪꯂꯛꯄꯗꯒꯤꯅꯤ꯫ ꯃꯗꯨꯒꯤ ꯃꯇꯝ ꯑꯗꯨꯗ different communities, especially in the hills region, felt betrayed and alienated. These betrayals planted a seed of disunity that continue to grow today. And ꯑꯅꯤꯁꯨꯕ ꯄꯣꯏꯟꯠꯁꯇ ꯑꯩꯅ ꯍꯥꯏꯖꯅꯤꯡꯕꯗꯤ, ꯃꯔꯖꯔ ꯑꯦꯒ꯭ꯔꯤꯃꯦꯟ ꯌꯥꯅꯈ꯭ꯔꯕ ꯃꯇꯨꯡꯗ ꯃꯅꯤꯄꯨꯔꯗ ꯂꯩꯔꯤꯕ ꯀꯝꯃ꯭ꯌꯨꯅꯤꯇꯤꯁꯤꯡꯁꯦ ꯇꯣꯈꯥꯏ ꯇꯣꯈꯥꯏꯅ ꯇꯥꯔꯛꯏ꯫ ꯍꯥꯏꯕꯗꯤ ꯆꯤꯡ ꯑꯃꯁꯨꯡ ꯇꯝꯗ ꯊꯝꯂꯤꯕ ꯗꯤꯐ꯭ꯔꯦꯟꯁ ꯂꯣꯁ, ꯑꯟꯏꯀ꯭ꯋꯦꯜ ꯗꯤꯕꯂꯞꯃꯦꯟ ꯍꯥꯏꯔꯤꯕꯁꯤꯡ ꯑꯁꯤ, ꯈꯦꯠꯅꯕꯁꯤꯡ ꯑꯁꯤ ꯎꯕ ꯐꯪꯂꯛꯏ꯫ ꯑꯦꯟ ꯑꯐꯁꯄꯥ, ꯊꯥꯔꯠ ꯄꯣꯏꯟꯠꯁꯇ, AFSPA and militarizations destroy trust. ꯃꯅꯤꯄꯨꯔꯗ ꯃꯔꯖꯔ ꯑꯦꯒ꯭ꯔꯤꯃꯦꯟ ꯌꯥꯅꯕ ꯂꯣꯏꯈ꯭ꯔꯕ ꯃꯇꯝꯗ ꯃꯅꯤꯄꯨꯔꯗ ꯑꯐꯁꯄꯥ ꯏꯟꯗꯤꯌꯥ ꯒꯣꯚꯔꯟꯃꯦꯟꯠꯁꯅ ꯏꯝꯄꯣꯁ ꯇꯧꯔꯛꯏ꯫ The Armed Forces Special Power Act turning Manipur into a military zone. ꯃꯁꯤꯒꯤ ꯆꯞ ꯆꯥꯕ ꯈꯨꯗꯝ ꯍꯥꯏꯕꯕꯨ ꯏꯔꯣꯝ ꯁꯔꯃꯤꯂꯥ ꯆꯅꯨ, the Iron Lady of Manipur, who fasted 16 years against the AFSPA, is an example of a broken unity and trust. And Malom martyrs. Mr. Speaker, sir, how can unity grow when people occupy in their own land. ꯑꯗꯨꯒ ꯃꯔꯤꯁꯨꯕ ꯄꯣꯏꯟꯠꯇ ꯑꯩꯅ ꯍꯥꯏꯖꯅꯤꯡꯕꯗꯤ, current affair, current conflict are the symptoms of broken system. Look at what happening today. ꯀꯨꯀꯤ ꯑꯃꯁꯨꯡ ꯃꯩꯇꯩ ꯀ꯭ꯔꯥꯏꯁꯤꯁ ꯑꯁꯤꯗ, ꯁꯣꯔꯤ, ꯑꯥꯏ ꯃꯤꯟ ꯀꯟꯐ꯭ꯂꯤꯛ ꯑꯁꯤꯗ ꯀꯨꯀꯤꯅ ꯁꯦꯄꯔꯦꯠ ꯑꯦꯗꯃꯤꯅꯤꯁꯇ꯭ꯔꯦꯁꯟ ꯗꯤꯃꯥꯟ ꯇꯧꯔꯤ ꯑꯦꯟ ꯀꯤꯂꯤꯡꯁ ꯑꯦꯟ ꯁꯠꯗꯥꯎꯟꯁ ꯃꯌꯥꯝ ꯑꯃ ꯇꯧꯔꯤ꯫ ꯃꯁꯤꯁꯤꯡ ꯑꯁꯤ ꯄꯣꯂꯤꯇꯤꯀꯦꯜꯒꯤ ꯑꯄꯨꯟꯕꯒꯤ ꯁꯛꯇꯝ ꯀꯥꯏꯊꯔꯛꯄꯗꯒꯤꯅꯤ ꯍꯥꯏꯅꯤꯡꯉꯤ꯫ ꯑꯃꯗꯤ ꯄ꯭ꯔꯖꯥ ꯃꯤꯌꯥꯝꯒꯤ ꯈꯣꯜꯂꯥꯎꯁꯤꯡ ꯑꯁꯦ ꯐꯨꯝꯗꯨꯅ ꯆꯍꯤ ꯀꯌꯥ ꯊꯝꯂꯛꯄꯗꯒꯤꯅꯤ ꯍꯥꯏꯅꯤꯡꯉꯤ꯫ ꯃꯁꯤꯒ ꯃꯔꯤ ꯂꯩꯅꯅ, one of my friends from the opposite side said that ꯃꯅꯤꯄꯨꯔꯗ ꯊꯣꯛꯂꯤꯕ ꯏꯔꯥꯡ ꯑꯁꯦ ꯁꯨꯡꯁꯣꯏ ꯁꯣꯏꯗꯅ ꯁꯣꯂꯨꯁꯟ ꯄꯨꯔꯛꯀꯅꯤ ꯍꯥꯏ꯫ ꯀꯔꯝꯕ ꯃꯇꯝꯗꯅꯣꯕ ꯁꯣꯂꯨꯁꯟ ꯄꯨꯔꯛꯀꯗꯣꯏꯁꯦ? 3.5 ꯌꯔꯁ ꯍꯦꯜꯂꯛꯂꯕ ꯏꯔꯥꯡ ꯑꯁꯦ ꯀꯔꯝꯕ ꯃꯇꯝꯗ ꯁꯣꯂꯨꯁꯟ ꯄꯨꯔꯛꯀꯗꯒꯦ? ꯄꯍꯜꯒꯝ ꯑꯦꯇꯦꯛꯇ ꯇꯧꯈ꯭ꯔꯤꯕ ꯊꯧꯗꯣꯛ ꯑꯗꯨꯗꯗꯤ ꯁꯨꯞꯅꯇꯪꯒꯤ 96 ꯗꯦꯖꯇ ꯂꯣꯏꯁꯤꯟꯕ ꯉꯝꯂꯒ, ꯃꯅꯤꯄꯨꯔꯗ ꯊꯣꯛꯂꯤꯕ 3.5 ꯌꯔꯁ ꯍꯦꯜꯂꯛꯂꯕ ꯏꯔꯥꯡ ꯑꯁꯤꯗꯤ ꯀꯩꯗꯧꯕꯒꯤ ꯂꯣꯏꯁꯤꯟꯕ ꯉꯝꯃꯣꯏꯗꯣꯏꯅꯣ? ꯀꯔꯝꯕ ꯀꯥꯟꯗꯅꯣ ꯃꯅꯤꯄꯨꯔꯁꯦ ꯏꯈꯦꯡꯗꯅ ꯂꯣꯝꯁꯤꯜꯂꯕ ꯃꯇꯝꯗꯔꯕ ꯁꯣꯂꯨꯁꯟ ꯄꯨꯔꯛꯄ ꯉꯝꯒꯗꯧꯔꯤꯁꯦ? ꯃꯤꯁꯇꯔ ꯁ꯭ꯄꯤꯀꯔ ꯁꯥꯔ, ꯑꯔꯣꯏꯕꯗ ꯑꯩꯅ ꯍꯥꯏꯖꯅꯤꯡꯕꯗꯤ, ꯍꯥꯏꯔꯤꯕ ꯍꯧꯖꯤꯛ ꯍꯧꯖꯤꯛ ꯊꯣꯛꯂꯤꯕ ꯀꯟꯐ꯭ꯂꯤꯛ ꯑꯁꯤꯗ ꯃꯤꯆꯝ ꯑꯃꯗꯤ ꯄꯣꯂꯤꯇꯤꯀꯦꯜ ꯂꯤꯗꯔꯁꯤꯡ ꯑꯁꯤ ꯄꯨꯂꯞ ꯈꯨꯠꯁꯝꯅꯅ ꯆꯠꯃꯤꯟꯅꯔꯒ ꯑꯁꯤꯗ ꯊꯣꯛꯂꯤꯕ ꯀꯟꯐ꯭ꯂꯤꯛ ꯑꯁꯦ ꯃꯥꯌꯣꯛꯅꯕ ꯑꯃꯗꯤ ꯃꯥꯏꯊꯤꯕ ꯄꯤꯕ ꯉꯝꯒꯅꯤ ꯍꯥꯏꯔꯒ ꯃꯇꯥꯡ ꯑꯁꯤꯗ ꯑꯩ ꯂꯣꯏꯁꯤꯟꯖꯔꯒꯦ꯫ ꯀꯝꯄꯤꯇꯤꯁꯟꯒꯤ ꯄꯥꯔꯠꯇꯤ ꯑꯩꯈꯣꯏ ꯃꯇꯥꯡ ꯑꯁꯤꯗ ꯂꯣꯏꯔꯛꯑꯕꯅꯤ꯫ ꯑꯗꯨꯃꯛꯄꯨ ꯑꯩꯈꯣꯏꯅ ꯍꯥꯟꯅꯁꯨ ꯔꯨꯜ ꯑꯦꯟ ꯔꯤꯒꯨꯂꯦꯁꯟꯗ ꯂꯧꯈꯠꯈꯤꯕ ꯉꯁꯥꯏꯒꯤ ꯄꯣꯏꯟꯠ ꯅꯝꯕꯔ 10ꯗꯣ ꯑꯝꯇ ꯅꯤꯡꯁꯤꯡꯕꯤꯌꯨꯀꯣ꯫ ꯏꯁꯥ ꯏꯁꯥꯒꯤ ꯑꯦꯗꯃꯤꯠ ꯀꯥꯔꯗꯀꯤ ꯃꯅꯤꯡꯗ ꯌꯥꯎꯕꯅꯦ꯫ Two debater from each team will be given a chance for interjection for 1 minute each. ꯑꯅꯤꯁꯦ, ꯍꯥꯏꯗꯤ ꯉꯁꯥꯏꯒꯤ ꯇ꯭ꯔꯦꯖꯔꯤ ꯕꯦꯟꯆꯀꯤ, ꯍꯥꯏꯗꯤ ꯑꯩꯅ ꯎꯍꯧꯕꯗꯤ ꯑꯩ ꯃꯤꯆꯪ ꯃꯤꯈꯥꯏ ꯅꯥꯏꯕꯩꯗꯤ ꯈꯪꯗꯦ, ꯃꯃꯤꯡꯁꯨ ꯑꯩ ꯈꯪꯕ ꯅꯠꯇꯦ ꯀꯣ꯫ ꯅꯨꯄꯤ ꯃꯆꯥ ꯑꯃꯒ ꯅꯨꯄꯥ ꯃꯆꯥ ꯑꯃꯒ ꯌꯥꯝ ꯐꯖꯅ ꯉꯥꯡꯉꯝꯃꯤ꯫ ꯁꯦꯝ ꯑꯦꯖ ꯉꯁꯥꯏꯒꯤ ꯀꯩꯅꯣꯒ ꯆꯞ ꯃꯥꯟꯅꯅ ꯇ꯭ꯔꯦꯖꯔꯤ ꯕꯦꯟꯆꯀꯤꯗ ꯉꯥꯡꯕ ꯑꯗꯨꯃꯥꯏꯅ ꯑꯣꯄꯣꯖꯤꯁꯟ ꯄꯥꯔꯇꯤꯒꯤꯁꯨꯅꯦ, ꯑꯣꯄꯣꯖꯤꯁꯟ ꯁꯥꯏꯠꯇꯒꯤꯁꯨ ꯅꯨꯄꯤ ꯃꯆꯥ ꯑꯃꯒ ꯅꯨꯄꯥ ꯃꯆꯥ ꯑꯃꯒ ꯌꯥꯝ ꯐꯖꯅ ꯉꯥꯡꯉꯝꯃꯦꯕꯀꯣ꯫ ꯃꯈꯣꯏꯁꯤꯡ ꯑꯗꯣ ꯅꯣꯏ ꯀꯣꯛ ꯆꯨꯡꯁꯤꯟꯅꯔꯒ ꯅꯣꯏ ꯑꯅꯤꯈꯛ, ꯑꯅꯤ ꯑꯅꯤ, ꯐ꯭ꯔꯣꯝ ꯇ꯭ꯔꯦꯖꯔꯤ ꯕꯦꯟꯆꯇꯒꯤꯅꯦ, ꯑꯣꯄꯣꯖꯤꯁꯟ ꯕꯦꯟꯆꯀꯤꯅꯦ, ꯑꯅꯤ ꯑꯅꯤꯈꯛ ꯀꯥꯈꯠꯂꯛꯑꯒꯅꯦ, ꯅꯣꯏ ꯂꯥꯁꯀꯤ ꯄꯣꯏꯟꯠꯁꯤꯡꯗꯣ ꯊꯝꯕꯤꯔꯔꯣ꯫ ꯑꯩꯅ ꯃꯤꯡ ꯄꯟꯕꯗꯤ ꯅꯨꯡꯉꯥꯏꯇ꯭ꯔꯦꯕꯀꯣ꯫ ꯅꯨꯄꯤ ꯃꯆꯥ ꯑꯃꯒ ꯅꯨꯄꯥ ꯃꯆꯥ ꯑꯃꯒ ꯇ꯭ꯔꯦꯖꯔꯤ ꯕꯦꯟꯆꯇꯒꯤ ꯐꯖꯅ ꯉꯥꯡꯉꯝꯃꯦ꯫ ꯑꯩꯒꯤ ꯃꯣꯠꯀꯤꯅꯤ, ꯖꯖꯦꯁꯁꯤꯡꯅ ꯀꯔꯤ ꯈꯟꯕꯅꯣ ꯈꯪꯗꯦ꯫ ꯑꯗꯨꯒ ꯆꯞ ꯃꯥꯟꯅꯅ ꯑꯣꯄꯣꯖꯤꯁꯟ ꯕꯦꯟꯆꯇꯒꯤꯁꯨ ꯐꯖꯅ ꯉꯥꯡꯉꯝꯃꯦ ꯑꯅꯤ ꯑꯃꯒ꯫ ꯑꯗꯨꯅ ꯃꯈꯣꯏꯒꯤ ꯀꯩꯅꯣ, ꯄꯥꯔꯇꯤꯁꯤꯡ ꯍꯥꯏꯇꯥꯔꯦ, ꯇ꯭ꯔꯦꯖꯔꯤ ꯕꯦꯟꯆꯀꯤ ꯑꯅꯤ ꯑꯃ ꯀꯥꯈꯠꯄꯤꯔꯛꯑꯣ, ꯑꯣꯄꯣꯖꯤꯁꯟ ꯕꯦꯟꯆꯀꯤ ꯑꯅꯤ ꯑꯃꯒ ꯀꯥꯈꯠꯄꯤꯔꯛꯑꯣ, ꯅꯣꯏ ꯃꯁꯦꯟ ꯌꯥꯅꯕ ꯄꯨꯔꯛꯑꯒ ꯀꯥꯈꯠꯂꯛꯑꯣ꯫ ꯑꯣꯔ ꯚꯣꯂꯨꯟꯇꯔꯤꯂꯤ ꯉꯥꯡꯉꯒꯦ ꯍꯥꯏꯅ ꯀꯥꯈꯠꯂꯛꯑꯣ꯫ ꯑꯗꯨꯗꯤ ꯖꯨꯔꯤꯁꯤꯡꯒꯤ ꯁꯖꯦꯁꯟꯒꯤ ꯃꯇꯨꯡ ꯏꯟꯅ ꯉꯁꯥꯏ ꯃꯨꯚꯔ, ꯑꯩꯈꯣꯏ ꯍꯥꯎꯁꯀꯤ ꯃꯣꯁꯟꯁꯤ ꯃꯨꯚ ꯇꯧꯕꯤꯈꯤꯕ ꯑꯣꯔ ꯅꯣꯏ ꯂꯥꯛꯊꯣꯔꯛꯇꯕꯗꯩꯅꯦ ꯑꯩꯅ ꯍꯧꯖꯤꯛ ꯍꯥꯏꯔꯤꯁꯤꯗꯤ꯫ ꯅꯣꯏ ꯊꯣꯔꯛꯑꯗꯤ ꯀꯩꯁꯨ ꯀꯥꯏꯗꯦ꯫ Yes, right, right. You speak for the motion. You are against the motion, but first, for the motion first. ꯑꯁꯤ ꯑꯍꯥꯡꯕꯁꯤ ꯑꯗꯨꯝ ꯉꯥꯛꯇꯪ ꯐꯝꯃꯣ꯫ ꯍꯧꯖꯤꯛ 1 minute only. Yes, you may start. ꯍꯧꯖꯤꯛ ꯑꯩꯈꯣꯏꯒꯤ ꯗꯤꯕꯦꯠ ꯑꯁꯤꯗ ꯑꯣꯄꯣꯖꯤꯁꯟ ꯑꯃꯁꯨꯡ ꯁꯄꯣꯔꯇꯔꯁꯤꯡꯗꯒꯤ ꯋꯥꯐꯝ ꯀꯌꯥ ꯑꯃ ꯊꯝꯖꯈ꯭ꯔꯦ꯫ ꯑꯩ ꯏꯁꯥꯃꯛꯁꯨ ꯗꯤꯕꯦꯠ ꯑꯁꯤꯒꯤ ꯇꯣꯄꯤꯛ ꯑꯁꯤꯒꯤ ꯁꯄꯣꯔꯇꯔ ꯑꯃ ꯑꯣꯏꯅ ꯃꯌꯥꯝꯅ ꯊꯝꯕꯤꯈꯤꯕ ꯋꯥꯐꯝ ꯑꯁꯤꯗ ꯑꯆꯨꯝ ꯑꯔꯥꯟ ꯈꯔꯇꯪ ꯑꯩꯒꯤ ꯋꯥꯈꯜꯂꯣꯟꯗꯒꯤ ꯊꯝꯖꯒꯦ꯫ ꯉꯁꯥꯏ ꯑꯣꯄꯣꯖꯤꯁꯟꯁꯤꯡꯗꯒꯤ ꯊꯝꯃꯛꯈꯤꯕ ꯃꯇꯝꯗ ꯃꯅꯤꯄꯨꯔꯒꯤ ꯃꯔꯨꯑꯣꯏꯅ ꯀꯥꯡꯂꯨꯞ ꯐꯨꯔꯨꯞꯁꯤꯡ ꯂꯤꯡꯖꯦꯜ ꯃꯥꯟꯅꯗꯕꯩꯅꯤ ꯍꯥꯏ꯫ ꯑꯗꯨꯕꯨ ꯑꯩꯈꯣꯏꯅ ꯂꯤꯡꯖꯦꯜ ꯃꯥꯟꯅꯕ ꯃꯥꯟꯅꯗꯕ ꯌꯦꯡꯂꯤꯉꯩꯗ ꯑꯩꯈꯣꯏꯒꯤ ꯈ꯭ꯋꯥꯏꯗꯒꯤ ꯃꯔꯨꯑꯣꯏꯕ ꯐꯤꯕꯝ, ꯑꯩꯈꯣꯏ ꯈ꯭ꯋꯥꯏꯗꯒꯤ ꯃꯔꯨꯑꯣꯏꯕ ꯄꯣꯠꯁꯛ ꯑꯃ, ꯅꯤꯡꯇꯝꯕ ꯍꯥꯏꯕ ꯄꯣꯠꯁꯛ ꯑꯗꯨꯃꯗꯤ ꯑꯩꯈꯣꯏꯒꯤ ꯃꯅꯤꯄꯨꯔ ꯃꯤꯌꯥꯝꯒꯤ ꯈꯨꯕꯝꯗꯒꯤ ꯃꯥꯡꯈ꯭ꯔꯦ꯫ ꯃꯁꯤ ꯍꯥꯟꯅ 1947ꯒꯤ ꯃꯃꯥꯡꯗ ꯕ꯭ꯔꯤꯇꯤꯁꯀꯤ ꯃꯅꯨꯡꯗ ꯂꯩꯔꯨꯕ ꯃꯇꯝꯗꯁꯨ ꯑꯃꯨꯛ ꯑꯩꯈꯣꯏ ꯃꯅꯤꯄꯨꯔ ꯃꯤꯌꯥꯝꯅ ꯃꯁꯤ ꯃꯥꯡꯕꯒꯤ ꯑꯋꯥꯕ ꯀꯌꯥ ꯑꯃ ꯊꯦꯡꯅꯈ꯭ꯔꯦ꯫ ꯃꯗꯨꯒꯤ ꯃꯇꯨꯡꯗ ꯃꯇꯦꯛ ꯑꯃ ꯆꯍꯤ 2ꯔꯣꯝ ꯅꯤꯡꯇꯝꯕ ꯐꯪꯕꯒꯤ ꯅꯨꯡꯉꯥꯏꯕ ꯑꯗꯨ ꯏꯟꯗꯤꯌꯥ ꯁꯔꯀꯥꯔꯅ ꯑꯃꯨꯛ ꯅꯝꯐꯨꯅ ꯂꯧꯁꯤꯟꯗꯨꯅ ꯃꯁꯤ ꯃꯥꯡꯈꯤꯕꯅꯤ꯫ ꯑꯗꯨꯒ ꯑꯣꯄꯣꯖꯤꯁꯟ ꯁꯥꯏꯠꯇꯒꯤ ꯋꯥꯐꯝ ꯑꯃꯁꯨ ꯊꯝꯈꯤ, ꯃꯗꯨꯗꯤ ꯑꯩꯈꯣꯏ ꯀꯔꯤꯒꯨꯝꯕ ꯏꯟꯗꯤꯌꯥꯅ ꯂꯧꯁꯤꯟꯈꯤꯕꯗꯒꯤ ꯑꯩꯈꯣꯏ ꯃꯅꯤꯄꯨꯔ ꯗꯤꯃꯣꯀ꯭ꯔꯦꯁꯤ ꯆꯠꯅꯔꯛꯄꯅꯤ, ꯀꯔꯤꯒꯨꯝꯕ ꯏꯟꯗꯤꯌꯥꯅ ꯂꯧꯁꯤꯟꯗ꯭ꯔꯕꯗꯤ ꯃꯣꯅꯥꯔꯀꯤ ꯁꯤꯁꯇꯦꯝ ꯆꯠꯅꯗꯨꯅ ꯌꯥꯝꯅ ꯋꯥꯅ ꯂꯩꯔꯝꯕ ꯌꯥꯏ ꯍꯥꯏꯕ ꯍꯥꯏꯈꯤ꯫ ꯃꯁꯤ ꯑꯩꯈꯣꯏ ꯏꯟꯗꯤꯌꯥꯅ ꯂꯧꯁꯤꯟꯗ꯭ꯔꯤ ꯃꯃꯥꯡꯗ ꯃꯅꯤꯄꯨꯔꯗ ꯂꯩꯔꯝꯕ ꯑꯁꯤ ꯃꯣꯅꯥꯔꯀꯤ, ꯆꯨꯝꯅꯒꯤ ꯃꯣꯅꯥꯔꯀꯤ ꯅꯠꯇꯦ, ꯃꯁꯤ ꯀꯟꯁꯇꯤꯇ꯭ꯌꯨꯁꯅꯦꯜ ꯃꯣꯅꯥꯔꯀꯤ, ꯍꯥꯏꯕꯗꯤ ꯍꯧꯖꯤꯛ ꯍꯧꯖꯤꯛ ꯃꯥꯂꯦꯝꯒꯤ ꯃꯀꯣꯛ ꯊꯪꯕ ꯀꯟꯇ꯭ꯔꯤꯁꯤꯡꯒꯤ ꯃꯅꯨꯡ ꯆꯜꯂꯤꯕ UKꯃꯛꯇ ꯆꯠꯅꯔꯤꯕ ꯁꯤꯁꯇꯦꯝ ꯑꯃꯅꯤ꯫ ꯃꯁꯤꯗ ꯑꯩꯈꯣꯏꯒꯤ ꯉꯁꯥꯏ ꯍꯥꯏꯈꯤꯕꯗ ꯑꯦꯁꯦꯝꯕ꯭ꯂꯤ, ꯂꯦꯖꯤꯁꯂꯦꯇꯤꯚ ꯑꯦꯁꯦꯝꯕ꯭ꯂꯤ ꯂꯩꯈꯤꯗꯦ ꯍꯥꯏꯅ ꯍꯥꯏꯈꯤ꯫ ꯃꯁꯤ ꯑꯩꯈꯣꯏ ꯈꯪꯗꯕ ꯈꯔꯁꯨ ꯌꯥꯎꯔꯝꯕꯗꯤ ꯌꯥꯏ, ꯑꯗꯨꯕꯨ ꯃꯁꯤ ꯃꯇꯝ ꯑꯗꯨꯗ ꯃꯅꯤꯄꯨꯔꯒꯤ ꯀꯟꯁꯇꯤꯇ꯭ꯌꯨꯁꯟ ꯑꯦꯛ 1947ꯒꯤ ꯃꯈꯥꯗ ꯏꯂꯦꯛꯁꯟ ꯄꯥꯡꯊꯣꯛꯇꯨꯅ ꯂꯦꯖꯤꯁꯂꯦꯇꯤꯚ ꯑꯦꯁꯦꯝꯕ꯭ꯂꯤ ꯑꯃ ꯁꯦꯝꯈꯤ꯫ ꯑꯗꯨꯒ ꯊꯪꯅꯕ ꯆꯍꯤ 1948ꯇ ꯀꯥꯎꯟꯁꯤꯜ ꯑꯣꯐ ꯃꯤꯅꯤꯁꯇꯔ, ꯃꯇꯝꯗꯨꯒꯤ ꯔꯥꯖꯀꯨꯃꯥꯔ ꯄ꯭ꯔꯤꯌꯣꯕ꯭ꯔꯇ ꯁꯤꯡꯒꯤ ꯃꯈꯥꯗ ꯃꯍꯥꯛꯅ ꯆꯤꯐ ꯃꯤꯅꯤꯁꯇꯔ ꯑꯣꯏꯔꯒ ꯁꯦꯝꯒꯠꯈꯤ꯫ ꯀꯔꯤꯒꯨꯝꯕ ꯂꯩꯕꯥꯛ ꯑꯁꯤꯗ ꯅꯤꯡꯇꯝꯕ ꯑꯁꯤ ꯂꯩꯇ꯭ꯔꯒ ꯃꯇꯧ ꯀꯔꯝꯅ ꯃꯤꯌꯥꯝꯅ ꯄꯦꯟꯊꯣꯛꯇꯨꯅ ꯃꯄꯨꯡꯁꯤ ꯂꯩꯒꯗꯧꯔꯤꯕꯅꯣ? ꯑꯩꯈꯣꯏꯒꯤ ꯃꯅꯤꯄꯨꯔ ꯃꯤꯌꯥꯝꯒꯤ ꯉꯁꯤ ꯉꯁꯤꯃꯛꯁꯨ ꯋꯥꯔꯦꯞ ꯑꯃ ꯂꯧꯕ ꯃꯇꯝꯗ ꯃꯅꯤꯄꯨꯔ ꯁꯔꯀꯥꯔꯅ ꯁꯦꯟꯇ꯭ꯔꯦꯜꯒꯤ ꯑꯣꯊꯣꯔꯤꯇꯤ ꯌꯥꯎꯗ꯭ꯔꯗꯤ, ꯁꯦꯟꯇ꯭ꯔꯦꯜꯒꯤ ꯌꯥꯊꯪ ꯑꯃ ꯌꯥꯎꯗ꯭ꯔꯗꯤ ꯄꯥꯡꯊꯣꯛꯄ ꯉꯝꯗꯕꯒꯤ ꯃꯁꯥꯃꯛ ꯎꯕꯁꯤꯅ ꯃꯅꯤꯄꯨꯔ ꯃꯤꯌꯥꯝꯒꯤ ꯋꯥꯈꯜꯗ ꯃꯅꯤꯄꯨꯔꯒꯤ ꯕꯥꯏꯀꯦꯃꯔꯦꯜ ꯁꯤꯁꯇꯦꯝ, ꯀꯟꯁꯇꯤꯇ꯭ꯌꯨꯁꯅꯦꯜ ꯁꯤꯁꯇꯦꯝ ꯆꯠꯅꯕ ꯚꯥꯔꯠꯇ ꯃꯅꯤꯄꯨꯔꯒꯤ ꯃꯥꯒꯤ ꯍꯛ, ꯔꯥꯏꯠ, ꯄꯋꯥꯔ ꯑꯁꯤ ꯑꯝꯇ ꯌꯥꯎꯗ꯭ꯔꯕ ꯍꯥꯏꯕꯁꯤ ꯍꯟꯅꯤꯡꯉꯥꯏ ꯑꯣꯏꯕ ꯋꯥꯐꯝꯅꯤ꯫ ꯑꯗꯨꯒ ꯑꯩꯈꯣꯏ ꯃꯁꯦꯟꯃꯛꯇꯗ ꯌꯥꯝꯅ ꯕꯦꯂꯦꯟꯁ ꯑꯣꯏꯕꯁꯨ ꯐꯖꯗꯦ꯫ ꯑꯗꯨꯅ ꯑꯩꯈꯣꯏ ꯃꯌꯦꯟ ꯄꯨꯂꯞ ꯃꯥꯟꯅꯅ, ꯂꯤꯡꯖꯦꯜ ꯃꯥꯟꯅꯅ ꯃꯁꯤꯒꯤ ꯁꯄꯣꯔꯠ, ꯃꯁꯤꯒꯤ ꯉꯁꯤ ꯊꯤꯝ ꯑꯁꯤꯕꯨ ꯁꯄꯣꯔꯠ ꯇꯧꯃꯤꯟꯅꯁꯤ꯫ ꯇꯣꯄꯤꯛ ꯑꯁꯤ ꯀꯛꯅꯤꯡꯉꯥꯏ ꯌꯥꯎꯗꯅ ꯆꯨꯝꯕ, ꯑꯆꯨꯝꯕ ꯋꯥꯐꯝ ꯑꯃꯅꯤ ꯍꯥꯏꯗꯨꯅ ꯃꯇꯥꯡ ꯑꯁꯤꯗ ꯂꯣꯏꯁꯤꯟꯖꯒꯦ꯫ ꯃꯌꯥꯝ, ꯑꯩꯒꯤ ꯑꯣꯏꯅꯗꯤ ꯑꯣꯄꯣꯖꯤꯁꯟ ꯄꯥꯔꯇꯤꯅꯤꯀꯣ ꯍꯧꯖꯤꯛꯀꯤꯗꯣ꯫ ꯑꯗꯨ ꯃꯥ ꯌꯥꯝ ꯐꯖꯅ ꯉꯥꯡꯕꯤꯈ꯭ꯔꯦ꯫ ꯑꯩ ꯃꯥꯕꯨ ꯐꯖꯅ ꯑꯦꯄ꯭ꯔꯤꯁꯤꯌꯦꯠ ꯇꯧꯕꯤ ꯃꯌꯥꯝ꯫ ꯁꯤ ꯈꯤꯇꯪ ꯂꯩꯊꯕꯤꯕ ꯌꯥꯒꯗ꯭ꯔꯥ? ꯑꯩ ꯃꯥꯕꯨ ꯐꯖꯅ ꯑꯦꯄ꯭ꯔꯤꯁꯤꯌꯦꯠ ꯇꯧꯕꯤ꯫ ꯃꯥꯅ ꯍꯪꯉꯤꯕ ꯀꯣꯏꯁꯟꯈꯩꯗꯣ ꯄꯣꯏꯟꯠ ꯇꯨ ꯄꯣꯏꯟꯠ ꯀꯣꯏꯁꯟ ꯉꯥꯛꯇꯅꯤ꯫ ꯑꯗꯨꯕꯨ ꯑꯩꯈꯣꯏꯅ ꯈꯪꯒꯗꯕꯗꯤ ꯑꯩꯈꯣꯏꯁꯦ ꯏꯟꯗꯤꯌꯥ ꯃꯅꯨꯡꯗ ꯂꯩꯔꯤꯕꯅꯤ꯫ ꯏꯟꯗꯤꯌꯥꯒꯤ ꯂꯩꯉꯥꯛꯁꯤꯅ ꯑꯩꯈꯣꯏꯕꯨ ꯉꯥꯛꯑꯒ ꯂꯩꯔꯤꯕꯅꯤ꯫ ꯑꯩꯈꯣꯏꯒꯤ ꯃꯅꯤꯄꯨꯔꯗ ꯍꯥꯟꯅꯒꯤ ꯍꯧꯅ ꯆꯥꯏꯅꯥꯒꯤ ꯃꯤ ꯇꯥꯏ, ꯖꯄꯥꯟ ꯃꯤ ꯇꯥꯏ, ꯀꯣꯔꯤꯌꯥ ꯃꯤ ꯇꯥꯏ꯫ ꯃꯔꯝ ꯀꯩꯒꯤꯅꯣ? ꯃꯣꯏꯅ ꯑꯩꯈꯣꯏꯗ ꯂꯥꯛꯇꯥꯔꯗꯤ ꯑꯩꯈꯣꯏꯗ ꯀꯩ ꯂꯥꯛꯀꯅꯤꯁꯦ ꯃꯌꯥꯝ ꯈꯪꯕꯤꯗꯦ꯫ ꯍꯥꯏꯔꯤꯕꯗꯤ ꯑꯩꯈꯣꯏ ꯃꯅꯤꯄꯨꯔꯅ ꯍꯧꯖꯤꯛ ꯐꯥꯎꯕ ꯅꯤꯡꯇꯝꯅ ꯁ꯭ꯇꯦꯖꯇ, ꯑꯩ ꯑꯦꯛꯖꯥꯝꯄꯜ ꯑꯣꯏꯅ, ꯑꯩ ꯏꯁꯥꯃꯛ ꯍꯧꯖꯤꯛ ꯁ꯭ꯇꯦꯖꯇ ꯊꯣꯛꯂꯛꯑꯒ ꯉꯥꯡꯉꯝꯃꯤꯁꯦ ꯏꯟꯗꯤꯌꯥꯒꯤ ꯗꯦꯃꯣꯀ꯭ꯔꯦꯁꯤꯒꯤ ꯃꯈꯥꯗ ꯂꯩꯕꯩꯅꯤ꯫ ꯏꯟꯗꯤꯌꯥꯒꯤ ꯑꯦꯛ ꯐꯩꯅꯥꯟꯒꯤ ꯃꯇꯨꯡ ꯏꯟꯅ ꯃꯍꯥꯛꯀꯤ ꯆꯤꯐ ꯃꯤꯅꯤꯁꯇꯔ ꯈꯟꯕ ꯑꯣꯏꯒꯦꯔꯥ, ꯄ꯭ꯔꯥꯏꯝ ꯃꯤꯅꯤꯁꯇꯔ ꯈꯟꯕ ꯑꯣꯏꯒꯦꯔꯥ, ꯑꯩꯈꯣꯏꯅ ꯈꯜꯂꯤꯕ ꯔꯤꯄ꯭ꯔꯖꯦꯟꯇꯦꯇꯤꯞꯇꯣ ꯑꯩꯈꯣꯏꯅ ꯁꯦꯇꯤꯁꯐꯥꯏ ꯑꯣꯏꯗ ꯇꯥꯔꯗꯤ, ꯏꯟ ꯃꯦꯅꯤ ꯄꯣꯂꯤꯇꯤꯀꯦꯜ ꯑꯦꯛꯁ ꯑꯩꯈꯣꯏꯅ ꯁꯤꯟꯗꯣꯛꯄ ꯌꯥꯏ꯫ ꯋꯤꯗꯤꯟ 2 ꯃꯟꯁ, ꯃꯥ ꯈꯟꯕꯒ ꯃꯥꯅ ꯑꯦꯛꯁꯟ ꯂꯧꯈꯠꯂꯛꯇ꯭ꯔꯕ, ꯊꯕꯛ ꯇꯧꯗ꯭ꯔꯕ, ꯑꯗꯨ ꯑꯣꯏ ꯇꯥꯔꯗꯤ ꯋꯤꯗꯤꯟ 2 ꯃꯟꯁ ꯑꯩꯈꯣꯏꯅ ꯀꯟꯁꯇꯤꯇ꯭ꯌꯨꯁꯟꯗ, ꯕꯥꯏ MP ꯑꯣꯏꯒꯦꯔꯥ, ꯕꯥꯏ ꯑꯁ ꯑꯣꯏꯒꯦꯔꯥ, ꯑꯩꯈꯣꯏꯅ ꯐꯤꯗꯕꯦꯛ ꯑꯃ ꯄꯤꯕ ꯀꯥꯟꯗ, ꯑꯩꯈꯣꯏꯅ ꯆꯠꯂꯒ ꯄꯥꯔꯂꯤꯌꯥꯃꯦꯟꯗ ꯑꯣꯏꯒꯦꯔꯥ, ꯑꯩꯈꯣꯏꯒꯤ MP, ꯑꯩꯈꯣꯏꯒꯤ ꯔꯤꯄ꯭ꯔꯖꯦꯟꯇꯦꯇꯤꯞꯅ ꯉꯥꯡꯕ ꯀꯥꯟꯗ ꯑꯩꯈꯣꯏꯒꯤ ꯋꯥ ꯇꯥꯕꯤꯔꯣꯏꯗꯧꯕ ꯀꯅꯥꯝꯇ ꯂꯩꯇꯦ ꯁꯤꯗ꯫ ꯏꯟꯗꯤꯌꯥ ꯒꯣꯚꯔꯟꯃꯦꯟ ꯑꯁꯦ ꯑꯗꯨꯛꯀꯤ ꯃꯇꯤꯛ ꯑꯩꯈꯣꯏꯅ ꯋꯥꯡꯅ ꯊꯥꯡꯒꯠꯄ ꯌꯥꯏ꯫ ꯑꯗꯨꯕꯨ ꯁꯤꯒꯤ ꯑꯩꯈꯣꯏꯒꯤ ꯉꯁꯤꯒꯤ ꯇꯣꯄꯤꯛꯁꯤꯗ ꯊꯥꯔꯤꯕ ꯇꯣꯄꯤꯛ ꯑꯁꯦ, ꯑꯁꯤꯅ ꯌꯦꯠꯅꯕ ꯑꯃꯁꯨ ꯑꯣꯏꯔꯦꯀꯣ꯫ ꯑꯩꯅ ꯍꯥꯏꯖꯅꯤꯡꯕꯗꯤ ꯑꯇꯩ ꯅꯠꯇꯦ ꯃꯌꯥꯝ, ꯑꯩꯈꯣꯏꯅ ꯉꯁꯤ ꯅꯤꯡꯇꯝꯅ ꯍꯤꯡꯕ ꯉꯝꯂꯤꯕꯁꯦ ꯗꯦꯃꯣꯀ꯭ꯔꯦꯁꯤ ꯆꯠꯄ ꯂꯩꯕꯥꯛ ꯑꯃ ꯑꯣꯏꯕꯒꯤꯅꯤ꯫ ꯑꯩꯈꯣꯏꯒꯤ ꯃꯤꯁꯇꯔ ꯁ꯭ꯄꯤꯀꯔꯅꯁꯨ ꯍꯥꯏꯕꯤꯈꯤ ꯍꯧꯖꯤꯛ, ꯃꯥꯏꯗꯣ ꯌꯥꯝ ꯐꯖꯩꯀꯣ, ꯃꯥ ꯍꯥꯏꯕ ꯋꯥꯗꯣ꯫ ꯑꯗꯨ ꯑꯩꯅ ꯌꯦꯠꯆꯅꯤꯡꯉꯤꯁꯦ ꯑꯇꯩꯗ ꯅꯠꯇꯦꯕ꯫ ꯑꯩꯈꯣꯏꯅ ꯉꯁꯤꯅꯦ ꯅꯤꯡꯇꯝꯅ ꯅꯨꯡꯉꯥꯏꯅ ꯅꯨꯄꯤꯒꯤ ꯔꯥꯏꯠꯁ ꯂꯩꯅ ꯍꯤꯡꯕ ꯉꯝꯂꯤꯕꯁꯦ ꯗꯦꯃꯣꯀ꯭ꯔꯦꯁꯤ ꯑꯃꯗ ꯂꯩꯕꯩꯅꯤ꯫ ꯑꯗꯨꯒ ꯃꯣꯅꯥꯔꯀꯤ ꯁꯤꯁꯇꯦꯝ ꯆꯠꯅꯔꯝ ꯇꯥꯔꯗꯤ ꯊꯥꯒꯤ, ꯍꯧꯖꯤꯛ ꯊꯥꯏꯅꯒꯤ ꯑꯍꯟꯒꯗꯤ ꯈꯪꯉꯝꯅꯤ, ꯃꯣꯏꯒꯤ ꯃꯄꯥ, ꯑꯩꯈꯣꯏꯒꯤ ꯏꯄꯥ ꯏꯄꯨꯁꯤꯡꯅ ꯍꯥꯏꯔꯝꯕꯗ, ꯃꯣꯅꯥꯔꯀꯤ ꯁꯤꯁꯇꯦꯝ ꯆꯠꯂꯤꯀꯥꯟꯗ ꯀꯩꯗꯧꯒꯦꯗ, ꯃꯣꯅꯥꯔꯀꯤ ꯁꯤꯁꯇꯦꯝ ꯆꯠꯂ ꯇꯥꯔꯗꯤ ꯊꯥ ꯈꯨꯗꯤꯡꯒꯤ ꯅꯤꯡꯊꯧꯗ ꯂꯣꯏꯄꯣꯠ ꯀꯥꯕꯅ ꯀꯥꯏ꯫ ꯂꯣꯏꯄꯣꯠ ꯀꯥꯗ꯭ꯔꯗꯤ ꯀꯩꯗꯧꯏ? ꯂꯣꯏꯄꯣꯠ ꯀꯥꯗ ꯇꯥꯔꯗꯤ ꯃꯌꯨꯝ ꯃꯌꯨꯝꯗ ꯂꯥꯛꯑꯒ ꯐꯨꯏ, ꯐꯥꯏ, even they may go to death sentence. ꯄꯨꯜꯂꯒ ꯐꯨꯏ, ꯂꯝꯂꯥꯏ ꯇꯨꯌꯥꯏꯗ ꯆꯤꯡꯏ ꯑꯃꯁꯨꯡ ꯃꯤ ꯈꯨꯗꯤꯡꯃꯛꯄꯨ ꯔꯥꯏꯠꯁ ꯑꯣꯏꯅ ꯄꯤꯕꯤꯗꯦ꯫ ꯅꯤꯡꯊꯧꯒꯤ ꯁꯥꯒꯩ ꯅꯥꯇꯩꯕꯨꯅ ꯃꯊꯛꯇ ꯊꯥꯡꯒꯠꯂꯒ ꯃꯤꯆꯝꯕꯨꯅ ꯃꯈꯥꯗ ꯏꯟꯊꯔꯒ ꯊꯝꯕ ꯉꯝꯕ ꯃꯣꯅꯥꯔꯀꯤ ꯁꯤꯁꯇꯦꯝꯁꯦ ꯃꯌꯥꯝ ꯐꯩ ꯍꯥꯏꯕꯤꯒꯗ꯭ꯔꯣ? ꯁꯤꯒꯤ ꯁꯤꯁꯇꯦꯝꯁꯤ ꯑꯩꯈꯣꯏ ꯌꯥꯔꯤꯈꯩꯗꯤ ꯂꯥꯞꯅ ꯂꯩꯒꯗꯕꯅꯤ꯫ ꯉꯁꯤ ꯅꯣꯔꯠ ꯀꯣꯔꯤꯌꯥꯗ ꯇꯧꯔꯤꯕꯗꯣ ꯃꯅꯤꯄꯨꯔꯗ ꯇꯧꯔꯛ ꯇꯥꯔꯗꯤ ꯑꯩꯈꯣꯏ ꯅꯨꯡꯉꯥꯏꯒꯗ꯭ꯔꯥ? ꯑꯩꯈꯣꯏꯅ ꯉꯁꯤ ꯌꯥꯝꯅ ꯐ꯭ꯔꯤꯂꯤ ꯑꯣꯏꯅ ꯇ꯭ꯋꯤꯇꯔꯗ ꯑꯣꯏꯒꯦꯔꯥ, ꯐꯦꯁꯕꯨꯛꯇ ꯑꯣꯏꯒꯦꯔꯥ, ꯏꯟꯁꯇꯥꯒ꯭ꯔꯥꯝꯗ ꯑꯣꯏꯒꯦꯔꯥ ꯆꯪꯉꯒ ꯇ꯭ꯋꯤꯠ ꯇꯧꯕ ꯉꯝꯃꯤꯕꯁꯦ, ꯇꯥꯏꯞ ꯇꯧꯕ ꯉꯝꯃꯤꯕꯁꯦ, ꯑꯩꯈꯣꯏ ꯅꯣꯔꯠ ꯀꯣꯔꯤꯌꯥꯒꯤ ꯗꯤꯛꯇꯦꯇꯔꯁꯤꯞ ꯃꯣꯅꯥꯔꯀꯤ ꯁꯤꯁꯇꯦꯝꯗ ꯂꯩꯔꯝ ꯇꯥꯔꯗꯤ ꯇꯧꯕ ꯉꯝꯒꯗ꯭ꯔꯕ? ꯁꯤ ꯑꯩ ꯐꯥꯔꯁ ꯑꯣꯐ ꯑꯣꯜ ꯑꯩ ꯃꯌꯥꯝꯗ ꯍꯪꯅꯤꯡꯉꯦꯕ꯫ ꯑꯗꯨ ꯑꯩꯈꯣꯏꯅ ꯉꯁꯤ ꯂꯣꯏ ꯇꯧꯕ ꯉꯝꯃꯤꯁꯦ ꯀꯩꯒꯤꯅꯣ? Democracy. What is democracy? ꯗꯦꯃꯣꯀ꯭ꯔꯦꯁꯤ ꯍꯥꯏꯕꯗꯤ ꯀꯩꯁꯨ ꯅꯠꯇꯦ, ꯑꯩꯈꯣꯏꯅ ꯏꯁꯥꯒꯤ ꯃꯤꯍꯨꯠꯄꯨ ꯈꯟꯖꯔꯒ ꯑꯩꯈꯣꯏꯒꯤꯗꯃꯛꯇ ꯊꯕꯛ ꯇꯧꯕꯤꯕꯗꯨꯅꯦꯕ ꯗꯦꯃꯣꯀ꯭ꯔꯦꯁꯤ ꯍꯥꯏꯁꯦ꯫ ꯑꯗꯨ ꯃꯤ ꯈꯔꯗꯤ ꯀꯩ ꯈꯜꯂꯤ? ꯑꯩ ꯑꯣꯄꯣꯖꯤꯁꯟ ꯄꯥꯔꯇꯤꯗꯒꯤ ꯃꯣꯏꯅ ꯀꯩ ꯍꯥꯏ? ꯗꯦꯃꯣꯀ꯭ꯔꯦꯁꯤ ꯂꯥꯛꯑꯕꯅꯤꯅ ꯁꯦꯡꯁꯟ ꯐꯅ ꯊꯥꯗꯕꯤꯔꯛꯇ꯭ꯔꯦ, ꯆꯥꯅ ꯊꯛꯅ ꯄꯤꯕꯤꯔꯛꯇ꯭ꯔꯦ꯫ ꯑꯗꯨ ꯂꯣꯏ ꯁꯥꯏꯠ ꯊꯝꯈ꯭ꯔꯣꯅꯦ꯫ ꯑꯗꯨ ꯂꯣꯏ ꯁꯥꯏꯠ ꯊꯝꯃꯀꯥꯟꯗ ꯈꯟꯁꯤꯅꯦ ꯑꯃꯨꯛꯇꯪ꯫ ꯑꯩ ꯑꯣꯄꯣꯖꯤꯁꯟ ꯄꯥꯔꯇꯤꯗ ꯗꯥꯏꯔꯦꯛ ꯀꯣꯏꯁꯟ ꯑꯃ ꯍꯪꯖꯔꯛꯀꯦꯕꯀꯣ꯫ ꯑꯩꯈꯣꯏ ꯉꯁꯤꯅꯦ, ꯁꯤ ꯑꯩꯅ ꯉꯁꯥꯏ ꯍꯪꯖꯈꯤꯕ ꯀꯣꯏꯁꯟ ꯑꯃꯅꯤ꯫ ꯃꯅꯤꯄꯨꯔꯒꯤ ꯏꯆ ꯑꯦꯟ ꯑꯦꯕ꯭ꯔꯤ ꯗꯤꯁꯇ꯭ꯔꯤꯛꯇ ꯏꯟꯗꯤꯌꯥꯟ ꯒꯣꯚꯔꯟꯃꯦꯟꯠꯅ ꯅꯣꯡꯃꯇ ꯆꯥꯛꯊꯨꯡ ꯊꯥꯗꯔꯛꯈꯤꯗꯕ, ꯊꯥ ꯈꯨꯗꯤꯡꯒꯤ ꯆꯥꯛꯊꯨꯡ ꯊꯥꯗꯔꯛꯈꯤꯗꯕ ꯗꯤꯁꯇ꯭ꯔꯤꯛ ꯌꯥꯎꯔꯒꯗꯤ ꯈꯨꯠ ꯊꯥꯡꯒꯠꯄꯤꯔ ꯍꯥꯏꯕꯤꯔꯣ꯫ ꯑꯩ ꯌꯥꯖꯒꯦ, ꯑꯩ ꯁꯤꯔꯦ, ꯑꯩ ꯄꯨꯔꯥ ꯑꯩ ꯇꯣꯇꯦꯂꯤ ꯐꯦꯜ ꯑꯣꯏꯔꯦ, ꯌꯥꯖꯒꯦꯕ꯫ ꯏꯟꯗꯤꯌꯥ ꯒꯣꯚꯔꯟꯃꯦꯟꯠꯅ ꯑꯩꯈꯣꯏꯗ ꯆꯥꯛꯊꯨꯡ ꯊꯥꯗꯔꯛꯇꯦ ꯍꯥꯏꯕꯗꯣ, ꯑꯗꯨ ꯍꯥꯏꯕ ꯉꯝꯕ ꯃꯤ ꯂꯩ ꯇꯥꯔꯗꯤ ꯊꯣꯛꯄꯤꯔꯣ꯫ ꯑꯩꯒꯤ ꯏꯃꯥꯡꯗ ꯊꯣꯛꯄꯤꯔ ꯍꯥꯏꯕꯤꯔꯣ ꯃꯌꯥꯝ꯫ ꯑꯩ ꯑꯦꯄ꯭ꯔꯤꯁꯤꯌꯦꯠ ꯇꯧꯒꯦ ꯍꯥꯏꯔꯤꯕ ꯃꯤꯗꯣ, ꯑꯩ ꯏꯁꯥꯅꯁꯨ ꯍꯥꯏꯖꯅꯤ, ꯑꯩ ꯃꯥꯡ ꯃꯃꯥꯡꯗ ꯈꯣꯏꯔꯝꯒꯦꯁꯨ ꯍꯥꯏꯖꯒꯅꯤ ꯑꯩ꯫ ꯏꯟꯗꯤꯌꯥ ꯒꯣꯚꯔꯟꯃꯦꯟꯠꯅ ꯍꯟꯗꯛꯀꯤ ꯊꯥꯁꯤꯒꯤ ꯃꯃꯥꯡꯗꯁꯨ, ꯁꯦꯞꯇꯦꯝꯕꯔ ꯊꯥꯗꯁꯨ, ꯑꯣꯛꯇꯣꯕꯔ ꯐꯥꯎꯕꯒꯤ ꯃꯅꯨꯡꯗ ꯃꯣꯏꯅ ꯀꯩꯗꯧꯈꯤ? More than 7,000 crore. Please wind up, please wind up. What, sir? ꯂꯣꯏꯁꯤꯟꯅꯕ ꯇꯧꯕꯤꯌꯨ꯫ Sorry, sir, my speech was too long. Sir, I will take some minute. India ꯒꯣꯚꯔꯟꯃꯦꯟꯠꯅ more than 1.2 billion US dollar ꯍꯦꯟꯅ ꯑꯩꯈꯣꯏꯒꯤ ꯁꯦꯝꯒꯠ ꯁꯥꯒꯠꯅꯕ ꯊꯥꯗꯈ꯭ꯔꯤꯗꯣ ꯐꯔꯪꯖꯥꯏ ꯑꯣꯏꯅ ꯂꯥꯛꯈꯤꯕ ꯅꯠꯇꯦ, ꯑꯩꯈꯣꯏ ꯁꯤꯖꯤꯟꯅꯧꯅ ꯊꯥꯗꯈꯤꯕꯒꯤꯅꯦ꯫ ꯑꯗꯨ ꯃꯌꯥꯝ ꯉꯁꯤꯁꯦ ꯈꯤꯇꯪ ꯊꯦꯡꯉꯕ ꯃꯥꯜꯂꯦ, ꯌꯥꯝ ꯁꯥꯡꯅ ꯂꯧꯖꯔꯔꯣꯏ꯫ Thank you all. ꯊꯥꯒꯠꯆꯔꯤ꯫ ꯃꯔꯛ ꯊꯠꯅ ꯃꯥꯔꯛ ꯇꯦꯕꯨꯂꯦꯁꯟ ꯇꯧꯔꯤꯉꯩ ꯃꯅꯨꯡ ꯑꯁꯤꯗ ꯑꯩꯈꯣꯏꯒꯤ ꯖꯨꯔꯤ ꯃꯦꯝꯕꯔꯁ ꯑꯣꯏꯅ ꯐꯝꯕꯤꯔꯤꯕ ꯁꯥꯔ ꯑꯍꯨꯝꯒꯤ ꯃꯥꯏꯀꯩꯗꯒꯤ ꯋꯥꯐꯝ ꯈꯔ ꯊꯝꯕꯤꯅꯕ ꯀꯧꯁꯤꯟꯖꯔꯤ꯫ ꯑꯍꯥꯟꯕꯃꯛꯇꯗ ꯑꯦꯗꯚꯣꯀꯦꯠ ꯖꯥꯗꯨꯃꯅꯤꯕꯨ ꯀꯧꯁꯤꯟꯖꯔꯤ꯫ ꯉꯁꯤꯒꯤ All Manipur Students Union Bishnupur District Committeeꯅ ꯁꯤꯟꯕ ꯗꯤꯕꯦꯇꯤꯡ ꯀꯝꯄꯤꯇꯤꯁꯟ ꯑꯁꯤꯗ ꯑꯍꯥꯟꯕꯃꯛꯇꯗ ꯉꯁꯤꯒꯤ ꯗꯤꯕꯦꯇꯤꯡ ꯀꯝꯄꯤꯇꯤꯁꯟ ꯑꯁꯤꯒꯤ ꯁ꯭ꯄꯤꯀꯔꯒꯤ ꯐꯝꯐꯝ ꯂꯥꯡꯗ ꯂꯦꯡꯁꯤꯟꯕꯤꯔꯤꯕ ꯑꯣꯖꯥ ꯕ꯭ꯔꯖꯀꯥꯟꯇ ꯏꯀꯥꯏ ꯈꯨꯝꯅꯕ ꯎꯠꯆꯔꯤ꯫ ꯂꯣꯏꯅꯅ ꯑꯩꯒ ꯖꯨꯔꯤ ꯃꯦꯝꯕꯔ ꯑꯣꯏꯃꯤꯟꯅꯕ ꯑꯩꯒꯤ ꯀꯂꯤꯛ ꯑꯅꯤꯕꯨꯁꯨ ꯑꯩꯅ ꯏꯀꯥꯏ ꯈꯨꯝꯅꯕ ꯎꯠꯆꯔꯤ꯫ ꯂꯣꯏꯅꯅ ꯇꯤꯟꯕꯤꯔꯤꯕ ꯑꯍꯜ ꯂꯃꯟꯁꯤꯡ, ꯏꯃꯥ ꯏꯕꯦꯜꯁꯤꯡ, ꯂꯣꯏꯅꯅ ꯉꯁꯤꯒꯤ ꯀꯝꯄꯤꯇꯤꯁꯟ ꯑꯁꯤꯗ ꯀꯝꯄꯤꯇꯤꯇꯔ ꯑꯣꯏꯅ ꯁꯔꯨꯛ ꯌꯥꯕꯤꯈꯤꯕ, ꯌꯥꯕꯤꯈꯤꯕꯤ ꯏꯆꯥꯁꯤꯡ, ꯂꯦꯡꯁꯤꯟꯕꯤꯔꯤꯕ ꯈ꯭ꯋꯥꯏ ꯈꯨꯗꯤꯡꯃꯛꯄꯨ ꯑꯩꯅ ꯀꯣꯛ ꯅꯣꯟꯅ ꯏꯀꯥꯏ ꯈꯨꯝꯅꯕ ꯎꯠꯆꯔꯤ꯫ ꯑꯩꯅ ꯈꯟꯕꯗ ꯑꯣꯜ ꯃꯅꯤꯄꯨꯔ ꯁ꯭ꯇꯨꯗꯦꯟꯠꯁ ꯌꯨꯅꯤꯌꯟꯅ ꯕꯤꯁꯅꯨꯄꯨꯔ ꯗꯤꯁꯇ꯭ꯔꯤꯛ ꯀꯃꯤꯇꯤꯅ ꯉꯁꯤ ꯁꯤꯜꯂꯤꯕ ꯀꯩꯅꯣꯁꯤꯒꯤ ꯗꯤꯕꯦꯇꯤꯡ ꯀꯝꯄꯤꯇꯤꯁꯟ ꯑꯁꯤꯒꯤ ꯁꯤꯒꯤ ꯃꯣꯁꯟꯁꯤ ꯉꯁꯤ ꯃꯅꯤꯄꯨꯔꯒꯤ ꯑꯄꯨꯟꯕ ꯁꯛꯇꯝꯗ ꯀꯥꯏꯊꯔꯛꯂꯤꯕꯁꯤ ꯃꯅꯤꯄꯨꯔꯅ ꯏꯟꯗꯤꯌꯥꯗ ꯇꯤꯜꯂꯨꯕꯗꯒꯤꯅꯤ ꯍꯥꯏꯕ ꯑꯁꯦ, ꯁꯤꯗ ꯑꯣꯜ ꯃꯅꯤꯄꯨꯔ ꯁ꯭ꯇꯨꯗꯦꯟꯠꯁ ꯌꯨꯅꯤꯌꯟꯒꯤ ꯃꯤꯠꯌꯦꯡꯗꯣ ꯑꯩꯅ ꯈꯟꯖꯕꯗ, ꯑꯩꯈꯣꯏꯅ ꯍꯧꯈꯤꯕ ꯏꯇꯤꯍꯥꯁꯀꯤ ꯇꯥꯡꯀꯛ ꯑꯃꯗ 1949ꯒꯤ ꯁꯦꯞꯇꯦꯝꯕꯔ 21ꯗ ꯕꯨꯙꯆꯟꯗ꯭ꯔꯅ ꯃꯔꯖꯔ ꯑꯦꯒ꯭ꯔꯤꯃꯦꯟꯠ ꯁꯤꯂꯣꯡꯗ ꯁꯥꯏꯟ ꯇꯧꯈꯤꯕ, ꯑꯗꯨꯒ ꯃꯊꯪꯒꯤ ꯊꯥꯒꯤ ꯑꯣꯛꯇꯣꯕꯔꯒꯤ 15ꯗ ꯑꯣꯐꯤꯁꯤꯌꯦꯜꯂꯤ ꯃꯅꯤꯄꯨꯔꯁꯦ ꯌꯨꯅꯤꯌꯟ ꯑꯣꯐ ꯏꯟꯗꯤꯌꯥꯒꯤ ꯁꯔꯨꯛ ꯑꯃ ꯑꯣꯏꯔꯦ ꯍꯥꯏꯅ ꯂꯥꯎꯊꯣꯛꯈꯤꯕ꯫ ꯑꯗꯨꯅ ꯃꯁꯤꯒꯤ ꯁꯣꯏ ꯍꯦꯛ ꯇꯧꯈꯤꯕ ꯁꯦꯞꯇꯦꯝꯕꯔ 21ꯗꯒꯤꯅ ꯑꯣꯛꯇꯣꯕꯔꯒꯤ 15 ꯐꯥꯎꯕꯁꯤ ꯃꯅꯤꯄꯨꯔꯒꯤ ꯃꯤꯌꯥꯝꯅ ꯉꯁꯤ ꯐꯥꯎꯕꯗ ꯅꯤꯟꯗꯥ ꯇꯧꯗꯨꯅ ꯂꯥꯛꯄ, ꯃꯁꯤꯒꯤ ꯄꯦꯟꯗꯕ ꯐꯣꯡꯗꯣꯛꯄꯒꯤ ꯇꯣꯉꯥꯟ ꯇꯣꯉꯥꯟꯕ ꯊꯧꯔꯝ ꯊꯧꯗꯣꯛ ꯃꯌꯥꯝ ꯑꯃ ꯉꯁꯤ ꯐꯥꯎꯕ ꯂꯦꯞꯇꯅ ꯂꯩꯈ꯭ꯔꯦ꯫ ꯑꯗꯨꯅ ꯑꯗꯨꯒꯤ ꯁꯔꯨꯛ ꯑꯃ ꯑꯣꯏꯅ ꯉꯁꯤ ꯍꯌꯦꯡ ꯍꯪꯆꯤꯠꯇ ꯉꯥꯏꯔꯦ ꯑꯣꯛꯇꯣꯕꯔꯒꯤ ꯇꯥꯡ 15 ꯂꯥꯛꯀꯗꯕ꯫ ꯁꯤꯒꯤ ꯃꯅꯨꯡꯗ ꯑꯣꯜ ꯃꯅꯤꯄꯨꯔ ꯁ꯭ꯇꯨꯗꯦꯟꯠꯁ ꯌꯨꯅꯤꯌꯟꯅ ꯃꯁꯤꯒꯤ ꯊꯧꯗꯣꯛ ꯑꯁꯦ ꯃꯅꯤꯄꯨꯔꯒꯤ ꯏꯇꯤꯍꯥꯁꯇ ꯃꯨꯠꯅꯥꯏꯗꯅ ꯂꯩꯍꯧꯔꯗꯧꯕ ꯁꯦꯞꯇꯦꯝꯕꯔ 21ꯗꯒꯤꯅ ꯑꯣꯛꯇꯣꯕꯔ 15 ꯐꯥꯎꯕꯒꯤ ꯃꯅꯨꯡꯁꯤꯗ ꯃꯅꯤꯄꯨꯔꯅ ꯚꯥꯔꯠꯇ ꯇꯤꯟꯁꯤꯟꯈꯤꯕꯒꯤ ꯁꯤꯒꯤ ꯄꯦꯟꯅꯗꯕ ꯄꯣꯠ ꯑꯁꯤꯗ ꯍꯟꯖꯟ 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 ꯅꯩꯅꯗꯅ ꯍꯧꯒꯠꯂꯛꯂꯤꯕ ꯏꯆꯥ ꯏꯁꯨꯁꯤꯡ, ꯁꯥꯇ꯭ꯔ ꯁꯥꯇ꯭ꯔꯤꯁꯤꯡ ꯑꯁꯤꯁꯨ ꯃꯃꯨꯠ ꯇꯥꯅ ꯈꯪꯅꯅꯕ ꯍꯣꯠꯅꯕꯒꯤ ꯁꯔꯨꯛ ꯑꯃ ꯑꯣꯏꯅ ꯁꯤꯟꯕꯤꯕ ꯑꯣꯏꯔꯝꯒꯅꯤ ꯍꯥꯏꯅ ꯑꯩꯅ ꯑꯗꯨꯃꯥꯏꯅ ꯂꯧꯖꯩ꯫ ꯑꯗꯨꯒ ꯇꯣꯄꯤꯛ ꯑꯁꯤꯃꯛꯇꯤ ꯑꯩꯅ ꯁꯣꯁꯤꯌꯦꯜ ꯑꯦꯛꯇꯤꯚꯤꯁ ꯑꯃ ꯑꯣꯏꯅ ꯅꯠꯇ꯭ꯔꯒ ꯂꯣꯌꯔ ꯑꯃ ꯑꯣꯏꯅꯒ ꯉꯥꯡꯉꯨ ꯍꯥꯏꯔꯒꯗꯤ ꯑꯩꯅ ꯉꯥꯡꯒꯗꯕꯁꯤ ꯍꯥꯏꯒꯠꯇꯅ ꯉꯥꯡꯗꯣꯏꯖꯥꯠꯅꯤ꯫ ꯑꯗꯨꯕꯨ ꯉꯁꯤꯗꯤ ꯖꯨꯔꯤꯒꯤ ꯆꯤꯌꯔꯗ, ꯖꯨꯔꯤꯒꯤ ꯐꯝꯐꯝꯗ ꯐꯝꯕꯅꯤꯅ ꯑꯩꯅ ꯑꯗꯨꯒꯤ ꯅꯥꯀꯜ ꯑꯃꯒꯤ ꯑꯣꯏꯕ ꯃꯤꯠꯌꯦꯡꯗꯨ ꯊꯝꯕ ꯌꯥꯗꯦ꯫ ꯑꯗꯨꯕꯨ ꯃꯅꯤꯄꯨꯔꯅ ꯚꯥꯔꯠꯇ ꯇꯤꯜꯂꯨꯕꯗꯒꯤ ꯑꯄꯨꯟꯕꯒꯤ ꯁꯛꯇꯝ ꯀꯥꯏꯊꯔꯛꯏ ꯍꯥꯏꯕꯁꯤꯗ ꯉꯥꯡꯅꯤꯡꯉꯥꯏꯒꯤ ꯉꯥꯡꯅꯤꯡꯉꯥꯏ ꯉꯥꯛꯇ ꯉꯥꯏꯈ꯭ꯔꯦ꯫ ꯑꯩꯈꯣꯏ ꯂꯣꯏ ꯈꯪꯉꯤ ꯅꯠꯇ꯭ꯔꯥ? ꯑꯥꯔꯇꯤꯀꯜ 371Cꯅ ꯑꯗꯨꯝ ꯌꯥꯔꯦ, MLR LR ꯑꯦꯛ 1960ꯅ ꯑꯗꯨꯝ ꯌꯥꯔꯦ꯫ ꯍꯧꯖꯤꯛ ꯍꯧꯖꯤꯛ ꯊꯣꯛꯂꯤꯕ ꯂꯥꯟ ꯑꯁꯤꯗ ꯏꯟꯗꯤꯌꯥꯒꯤ ꯁꯤꯐꯥꯏꯁꯤꯡꯅ ꯕꯐꯔ ꯖꯣꯟ ꯊꯝꯗꯅ ꯅꯪ ꯁꯤꯗꯒꯤ ꯍꯦꯟꯅ ꯆꯪꯕ ꯌꯥꯏ ꯌꯥꯗꯦ ꯈꯥꯏꯗꯣꯛ ꯈꯥꯏꯖꯤꯟ ꯇꯧꯔꯤꯕ ꯁꯤꯅ ꯑꯗꯨꯝ ꯌꯥꯔꯦ꯫ ꯑꯗꯨꯕꯨ ꯑꯩꯒꯤ ꯑꯣꯕꯖꯥꯔꯕꯦꯁꯟꯗ ꯌꯥꯝ ꯅꯨꯡꯉꯥꯏꯔꯤꯗꯤ ꯑꯩꯈꯣꯏꯒꯤ ꯑꯣꯄꯣꯖꯤꯁꯟ ꯕꯦꯟꯁꯇꯒꯤ ꯏꯆꯥꯅꯨꯄꯤꯁꯤꯡꯅ ꯊꯣꯔꯛꯂꯒ ꯑꯗꯨ ꯅꯠꯇꯦ, ꯃꯅꯤꯄꯨꯔꯤꯁꯤꯡ ꯅꯈꯣꯏ ꯅꯁꯥꯅ ꯑꯆꯨꯝꯕꯕꯨ ꯆꯨꯝꯅ ꯎꯕ ꯉꯝꯗꯕ, ꯌꯦꯡꯕ ꯉꯝꯗꯕ, ꯅꯁꯥꯒꯤ ꯑꯁꯣꯟꯕ, ꯅꯁꯥꯒꯤ ꯑꯁꯣꯏꯕꯕꯨ ꯀꯨꯞꯁꯟꯅꯕ ꯍꯣꯠꯅꯕꯗ ꯃꯤꯉꯣꯟꯗ ꯊꯪꯖꯤꯟꯒꯅꯨ, ꯃꯤꯉꯣꯟꯗ ꯇꯥꯏꯅꯒꯅꯨ ꯀꯥꯏꯅ ꯐꯣꯡꯅ ꯁꯤꯒꯤ ꯃꯥꯌꯣꯛꯇ, ꯁꯤꯒꯤ ꯑꯦꯒꯦꯟꯁꯇ ꯂꯥꯎꯗꯅ ꯃꯔꯩ ꯌꯦꯠꯀꯅꯤ ꯀꯥꯏꯅ ꯌꯥꯝ ꯕꯣꯜꯗꯂꯤ ꯌꯦꯠꯇꯅ ꯊꯣꯛꯂꯛꯇꯅ ꯌꯦꯠꯈꯤꯕꯗꯣ ꯌꯥꯝ ꯊꯤꯅ ꯄꯨꯛꯅꯤꯡ ꯊꯧꯒꯠꯅꯤꯡꯉꯥꯏ ꯑꯣꯏꯕ ꯑꯗꯨꯒꯨꯝꯕ ꯑꯃꯅꯤ ꯍꯥꯏꯅ ꯑꯩ ꯂꯧꯖꯩ꯫ ꯑꯗꯨꯅ ꯁꯤꯒꯨꯝꯕ ꯀꯩꯅꯣ ꯑꯁꯤꯗ ꯗꯤꯕꯦꯇꯤꯡ ꯀꯝꯄꯤꯇꯤꯁꯟ ꯍꯥꯏꯕꯁꯤ ꯑꯩꯈꯣꯏ ꯍꯧꯒꯠꯂꯛꯂꯤꯕ ꯁꯥꯇ꯭ꯔ ꯁꯥꯇ꯭ꯔꯤꯁꯤꯡꯒꯤ ꯌꯥꯝꯅ ꯇꯉꯥꯏ ꯐꯗꯅ ꯑꯩꯈꯣꯏꯅ ꯑꯩꯈꯣꯏ ꯀꯝꯄꯤꯇꯤꯁꯟ ꯍꯥꯏꯁꯦ, ꯑꯦꯅꯤ ꯀꯥꯏꯟ ꯑꯣꯐ ꯀꯝꯄꯤꯇꯤꯁꯟꯁꯤ ꯍꯌꯦꯡ ꯑꯩꯈꯣꯏꯅ ꯑꯩꯈꯣꯏꯒꯤ ꯈꯨꯟꯅꯥꯏ ꯑꯁꯤꯒꯤ ꯌꯨꯝꯕꯤꯔꯦꯟ ꯑꯣꯏꯒꯗꯕ ꯑꯩꯈꯣꯏꯅ ꯃꯁꯤ ꯈꯪꯕ ꯍꯩꯕ ꯆꯪꯉꯤ, ꯇꯧꯕ ꯆꯪꯉꯤ꯫ ꯂꯣꯏꯅꯅ ꯑꯦꯝꯁꯨꯅ ꯍꯧꯖꯤꯛꯀꯤ ꯑꯣꯏꯔꯤꯕ ꯐꯤꯕꯝ ꯑꯁꯤꯗ ꯄꯨꯊꯣꯛꯄꯤꯔꯛꯂꯤꯕ ꯇꯣꯄꯤꯛ ꯑꯁꯦ ꯁꯦꯞꯇꯦꯝꯕꯔ 21ꯗꯒꯤꯅ ꯑꯣꯛꯇꯣꯕꯔ 15 ꯐꯥꯎꯒꯤ ꯃꯅꯨꯡꯗ ꯂꯩꯔꯤꯕ ꯃꯅꯤꯄꯨꯔꯒꯤ ꯏꯇꯤꯍꯥꯁꯀꯤ ꯁꯤꯒꯤ ꯆꯦꯅꯥꯒꯤ ꯂꯃꯥꯏ ꯃꯔꯛꯁꯤꯗ ꯁꯤꯒꯨꯝꯕ ꯇꯣꯄꯤꯛ ꯑꯃ ꯄꯨꯊꯣꯛꯄꯤꯔꯛꯄꯁꯦ ꯌꯥꯝꯅ ꯃꯔꯨ ꯑꯣꯏ꯫ ꯉꯁꯤꯃꯛ ꯑꯩꯈꯣꯏꯒꯤ ꯑꯉꯥꯡꯁꯤꯡꯅ ꯍꯟꯖꯤꯟ ꯍꯟꯖꯤꯟ ꯄꯟꯈꯤꯕ, ꯍꯦꯛ ꯍꯧꯕꯗꯩꯅ ꯂꯣꯏꯕ ꯉꯥꯡꯕꯁꯤꯡꯗ ꯄꯟꯕꯤꯈꯤꯕ 1949ꯒꯤ ꯁꯦꯞꯇꯦꯝꯕꯔꯒꯤ ꯇꯥꯡ 21ꯗ ꯁꯤꯂꯣꯡꯗ ꯕꯨꯙꯆꯟꯗ꯭ꯔ ꯃꯍꯥꯔꯥꯖꯕꯨ ꯀꯧꯔꯒ ꯍꯥꯎꯁ ꯑꯦꯔꯦꯁ ꯇꯧꯗꯨꯅ ꯊꯝꯃꯒ ꯅꯝꯗꯅ ꯈꯨꯌꯦꯛ ꯄꯤꯍꯟꯈꯤꯕꯅꯤ ꯍꯥꯏꯕ ꯑꯗꯨꯒꯤ ꯔꯦꯗ ꯂꯦꯟꯁ ꯍꯥꯏꯕ ꯑꯗꯨꯒꯤ ꯃꯐꯝ ꯑꯗꯣ ꯑꯩꯈꯣꯏꯒꯤ ꯑꯍꯤꯡꯕ ꯃꯁꯛꯅꯦ꯫ ꯃꯁꯤꯒꯤ ꯃꯅꯤꯄꯨꯔꯒꯤ ꯏꯇꯤꯍꯥꯁꯇꯤ, ꯃꯅꯤꯄꯨꯔꯅ ꯚꯥꯔꯠꯇ ꯇꯤꯟꯈꯤ, ꯁꯦꯞꯇꯦꯝꯕꯔꯒꯤ 21ꯗ ꯕꯨꯙꯆꯟꯗ꯭ꯔꯕꯨ ꯅꯝꯗꯨꯅ ꯁꯣꯏ ꯇꯧꯍꯟꯈꯤ ꯍꯥꯏꯕꯁꯤꯒꯤ ꯑꯍꯤꯡꯕ ꯈꯨꯗꯝ ꯑꯃ ꯑꯣꯏꯔꯤꯕ ꯔꯦꯗ ꯂꯦꯟꯁꯇꯣ ꯉꯔꯥꯡ ꯅꯍꯥꯟ ꯊꯨꯒꯥꯏꯈ꯭ꯔꯕꯅꯦ꯫ ꯉꯁꯤꯒꯤ ꯚꯥꯔꯠ ꯂꯩꯉꯥꯛ ꯑꯁꯤꯅ ꯉꯔꯥꯡ ꯅꯍꯥꯟ ꯊꯨꯒꯥꯏꯗꯅ ꯍꯧꯒꯠꯂꯛꯂꯤꯕ ꯃꯤꯔꯣꯜ ꯑꯃꯗꯒꯤ ꯁꯤꯒꯤ ꯋꯥꯔꯤꯁꯦ ꯀꯥꯎꯅꯅꯕ ꯍꯣꯠꯅꯔꯛꯏꯅꯦ꯫ ꯑꯗꯨꯅ ꯃꯁꯦ, ꯁꯤꯒꯤ ꯇꯥꯡꯀꯛ ꯑꯁꯤꯗ ꯑꯩꯈꯣꯏꯅ ꯀꯔꯤ ꯂꯧꯒꯗꯒꯦ, ꯀꯔꯤ ꯇꯧꯒꯗꯒꯦ ꯍꯥꯏꯕꯒꯤ ꯑꯔꯨꯕ ꯐꯤꯔꯦꯞ ꯂꯧꯕ ꯃꯇꯝꯅꯦꯕ ꯍꯧꯖꯤꯛꯁꯦ꯫ ꯑꯗꯨꯅ ꯁꯤꯒꯤ ꯃꯇꯝꯁꯤꯗ All Manipur Students Union Bishnupur District Committeeꯅ ꯁꯤꯒꯨꯝꯕ ꯇꯣꯄꯤꯛ ꯑꯁꯤꯗ ꯗꯤꯕꯦꯇꯤꯡ ꯀꯝꯄꯤꯇꯤꯁꯟ ꯑꯃ ꯁꯤꯟꯕꯤꯗꯅ ꯁꯨꯃꯥꯏꯅ ꯁꯥꯇ꯭ꯔꯁꯤꯡꯗ ꯃꯃꯤꯠ ꯃꯃꯥꯏ ꯄꯥꯡꯍꯟꯅꯕ ꯍꯣꯠꯅꯕ ꯍꯥꯏꯕꯁꯦ ꯈ꯭ꯋꯥꯏꯗꯒꯤ ꯆꯥꯎꯕ ꯑꯆꯧꯕ ꯊꯧꯗꯥꯡ ꯑꯃꯅꯤ ꯍꯥꯏꯅ ꯊꯝꯖꯒꯦ꯫ ꯋꯥꯐꯝ ꯑꯁꯤ ꯍꯥꯏꯖꯔꯒ ꯇꯦꯟꯁꯤꯟꯖꯒꯦ꯫ Thank you. Hello, ꯃꯊꯪꯒꯤ ꯋꯥꯉꯥꯡꯂꯣꯏ ꯑꯣꯏꯅ ꯀꯧꯊꯣꯛꯆꯒꯦ ꯅꯤꯡꯊꯧꯈꯣꯡꯖꯝ ꯁꯇ꯭ꯌꯖꯤꯠ, ꯕ꯭ꯌꯨꯔꯣ ꯆꯤꯐ, UNI꯫ ꯏꯍꯥꯟ ꯍꯥꯟꯕꯗ ꯉꯁꯤ ꯂꯦꯡꯕꯤꯔꯛꯏꯕ ꯑꯉꯥꯡꯁꯤꯡꯁꯦ, ꯃꯁꯤ ꯑꯩꯈꯣꯏꯒꯤ ꯐꯥꯔꯁ ꯄ꯭ꯔꯥꯏꯖ, ꯁꯦꯀꯦꯟ ꯄ꯭ꯔꯥꯏꯖ ꯑꯗꯨꯗ ꯈꯟꯕꯤꯒꯅꯨ꯫ ꯁꯤꯗ ꯌꯥꯎꯒꯦꯅ ꯈꯟꯕ ꯃꯤꯀꯨꯞꯇꯨꯗ ꯂꯣꯏꯅꯃꯛ ꯆꯦꯝꯄꯤꯌꯟ ꯑꯣꯏꯔꯕꯅꯤ꯫ ꯉꯁꯤ ꯂꯦꯡꯕꯤꯔꯤꯕ ꯃꯌꯥꯝꯁꯦ ꯂꯣꯏꯅ ꯐꯥꯔꯁ ꯇꯥꯔꯦꯕ ꯋꯥꯈꯜꯂꯣꯟꯗ ꯍꯟꯕꯤꯈꯣ, ꯄꯨꯛꯅꯤꯡ ꯍꯟꯊꯕꯤꯒꯅꯨ ꯍꯥꯏꯕ ꯋꯥꯍꯩꯁꯤꯕꯨ ꯑꯩ ꯍꯥꯟꯅ ꯑꯝꯇꯪ ꯍꯥꯟꯅ ꯊꯝꯖꯒꯦ꯫ ꯑꯩꯈꯣꯏꯒꯤ ꯃꯤꯑꯣꯏꯕꯁꯤ, ꯉꯁꯥꯏꯒꯤ ꯇꯣꯄꯤꯛꯇꯨꯗꯤ ꯑꯣꯖꯥꯅ ꯊꯝꯕꯤꯈ꯭ꯔꯕꯅꯤꯅ ꯗꯤꯕꯦꯠꯀꯤ ꯃꯇꯥꯡ ꯂꯥꯛꯆꯀꯥꯟꯗ ꯑꯩꯈꯣꯏꯅ ꯊꯝꯖꯅꯤꯡꯕꯁꯤ, ꯑꯩꯈꯣꯏꯒꯤ ꯃꯤꯑꯣꯏꯕꯁꯦ ꯉꯥꯡꯕꯒ ꯏꯕꯒꯁꯤꯗ ꯉꯥꯡꯕꯁꯤꯅ ꯈ꯭ꯋꯥꯏꯗꯒꯤ ꯍꯦꯜꯂꯤ꯫ ꯏꯕꯁꯤꯗꯤ ꯌꯥꯝꯅ ꯀꯨꯏꯗ꯭ꯔꯤ꯫ ꯑꯩꯈꯣꯏꯅ ꯍꯤꯁꯇ꯭ꯔꯤꯗ ꯑꯩꯈꯣꯏꯅ ꯉꯁꯤ ꯈꯪꯉꯛꯏꯕ, ꯏꯔꯤꯕ ꯃꯌꯥꯝꯁꯦ ꯑꯣꯔꯦꯜꯂꯤ ꯆꯤꯟꯗꯒꯤ ꯍꯥꯏꯔꯛꯄ ꯉꯥꯛꯇꯅꯤ꯫ ꯑꯩꯈꯣꯏꯅ ꯉꯁꯤ ꯐꯥꯎꯗ ꯑꯩꯈꯣꯏꯅ ꯉꯁꯤ ꯇꯝꯃꯤꯕ, ꯑꯗꯩ ꯉꯁꯤ ꯇꯧꯕꯤꯔꯤꯕ ꯃꯌꯥꯝꯁꯦ꯫ ꯑꯗꯨꯕꯨ ꯃꯁꯤꯒꯤ ꯌꯦꯡꯀꯥꯟꯗ ꯃꯑꯣꯡ ꯑꯃ ꯇꯥꯅ ꯄ꯭ꯔꯣꯁꯦꯁ ꯑꯃ ꯉꯥꯡꯕꯁꯦ ꯀꯗꯥꯏꯗꯒꯤ ꯍꯧꯒꯦ ꯍꯥꯏꯕꯁꯦ ꯉꯁꯤꯒꯤ ꯑꯉꯥꯡꯁꯤꯡꯅ, ꯍꯧꯒꯠꯂꯛꯏꯕꯁꯤꯡꯅ ꯈꯪꯐꯝ ꯊꯣꯛꯏ ꯍꯥꯏꯕꯁꯦ ꯊꯝꯖꯒꯦ꯫ ꯑꯗꯨꯅ ꯑꯩꯈꯣꯏ ꯌꯨꯝ ꯆꯠꯂꯀꯥꯟꯗ ꯌꯦꯡꯕꯤꯌꯨ, ꯑꯩꯈꯣꯏꯒꯤ ꯈ꯭ꯋꯥꯏꯗꯒꯤ ꯀꯟꯕ ꯅꯤꯡꯊꯧ ꯁꯤꯁꯨ ꯉꯥꯡꯕ ꯍꯩꯇꯗꯤ ꯌꯥꯗꯦ꯫ ꯁꯝꯅ ꯍꯥꯏꯔꯕꯗ ꯏꯟꯗꯤꯌꯥꯗ ꯂꯥꯛꯈꯤꯕ ꯊꯥꯏꯅ ꯑꯂꯦꯛꯖꯦꯟꯗꯔ ꯗ ꯒ꯭ꯔꯦꯠ, ꯏꯟꯗꯤꯌꯥꯗ ꯂꯥꯛꯄ ꯃꯇꯝ, ꯏꯟꯗꯤꯌꯥ ꯌꯧꯔꯛꯏꯕꯅꯤ ꯃꯥꯁꯦ, ꯄꯣꯔꯨꯒ ꯂꯥꯟ ꯇꯧꯔꯤꯕꯅꯤ꯫ ꯑꯗꯨ ꯃꯇꯝꯗꯨꯗꯗꯤ ꯑꯩꯅ ꯉꯁꯤ ꯋꯥꯔꯤ ꯁꯥꯟꯅꯕꯁꯤ ꯃꯥꯏꯛ ꯌꯥꯎꯏ꯫ ꯃꯇꯝꯗꯨꯗꯤ ꯂꯥꯟꯃꯤ ꯂꯤꯁꯤꯡ ꯂꯥꯛ ꯃꯌꯥꯝꯗꯣ ꯆꯦꯅ ꯀꯣꯏꯔꯒ ꯂꯥꯎꯔꯒ ꯀꯃꯥꯟ ꯇꯧꯔꯤꯕꯅꯤ꯫ ꯑꯗꯨꯅ ꯆꯤꯟ ꯍꯥꯏꯕꯁꯦ ꯌꯥꯝꯅ ꯃꯒꯨꯟ ꯂꯩ꯫ ꯑꯩꯈꯣꯏꯅ ꯉꯥꯡꯊꯣꯛꯏꯕꯁꯦ, ꯑꯦꯕ꯭ꯔꯤ ꯋꯥꯔꯗ ꯃꯦꯇꯔꯁ ꯍꯥꯏꯕꯁꯦ꯫ ꯑꯩꯈꯣꯏꯒꯤ ꯋꯥꯔꯤ ꯑꯃ ꯅꯤꯡꯁꯤꯡꯉꯦ꯫ ꯑꯕ꯭ꯔꯥꯍꯝ ꯂꯤꯡꯀꯟ ꯍꯥꯏꯅ ꯁꯤꯚꯤꯜ ꯋꯥꯔ ꯃꯇꯝꯗ ꯌꯥꯝꯅ ꯐꯥꯎꯕ ꯑꯃꯦꯔꯤꯀꯥꯒꯤ ꯄ꯭ꯔꯁꯤꯗꯦꯟ ꯑꯣꯏꯈꯤꯕꯁꯦ, ꯋꯥ ꯉꯥꯡꯕ ꯀꯌꯥꯝ ꯍꯩꯒꯦ ꯍꯥꯏꯕ ꯃꯇꯝꯗ, ꯃꯥꯁꯦ ꯅꯣꯡꯃꯩꯅ ꯀꯥꯞꯀꯦꯅ ꯍꯥꯏꯅ ꯂꯥꯛꯄ ꯃꯤꯗꯣ ꯃꯥꯅ ꯉꯥꯡꯉ ꯃꯇꯨꯡꯗ ꯍꯟꯈꯤꯕꯗ ꯀꯞꯄꯒ ꯃꯥꯒꯤ ꯃꯤ ꯑꯣꯏꯅ ꯍꯟꯈꯤ꯫ ꯑꯗꯨꯅ ꯄꯔꯁꯨꯑꯦꯁꯟ ꯄꯥꯋꯔ, ꯑꯩꯅ ꯉꯥꯡꯉꯤꯕꯁꯦ ꯌꯥꯝꯅ ꯃꯔꯨ ꯑꯣꯏ꯫ ꯑꯗꯨꯅ ꯑꯩꯈꯣꯏ ꯉꯁꯤ ꯂꯥꯛꯄꯤꯔꯤꯕ ꯏꯆꯥ ꯏꯁꯨ ꯃꯌꯥꯝꯅ ꯌꯨꯝ ꯌꯧꯔꯀꯥꯟꯗ ꯌꯦꯡꯕꯤꯌꯨ, ꯑꯩꯈꯣꯏꯒꯤ ꯒ꯭ꯔꯦꯇꯦꯁ ꯑꯣꯔꯦꯇꯔꯁ, ꯄ꯭ꯔꯤꯊꯤꯕꯤꯗ ꯋꯥ ꯉꯥꯡꯕ ꯍꯩꯕꯁꯦ ꯀꯅꯥ ꯀꯅꯥꯅꯣ ꯍꯥꯏꯕꯁꯦ ꯑꯗꯨꯝ ꯒꯨꯒꯜꯗ ꯁꯔꯆ ꯇꯧ꯫ ꯍꯧꯖꯤꯛꯇꯤ ꯏꯟꯇꯔꯅꯦꯠ ꯂꯩꯔꯕꯅꯤꯅ, ꯑꯩꯈꯣꯏ ꯃꯇꯝꯗ ꯏꯟꯇꯔꯅꯦꯠ ꯂꯩꯄꯣꯠ ꯅꯠꯇꯦ꯫ ꯀꯣꯏꯊꯤ ꯊꯤꯔꯒ ꯂꯥꯏꯕ꯭ꯔꯦꯔꯤꯗ ꯄꯥꯔꯤꯅꯤ꯫ ꯑꯗꯨꯅ ꯍꯟꯈ꯭ꯔꯀꯥꯟꯗ ꯑꯩꯈꯣꯏꯒꯤ ꯒ꯭ꯔꯤꯛ ꯃꯇꯝꯒꯤ ꯔꯣꯃꯟ ꯁꯤꯚꯤꯂꯥꯏꯖꯦꯁꯟꯗꯒꯤ ꯍꯧꯔꯛꯇꯣꯏꯅꯤ꯫ ꯑꯦꯔꯤꯁꯇꯣꯇꯜ, ꯁꯣꯀ꯭ꯔꯦꯇꯤꯁ, ꯑꯗꯒꯤ ꯁꯤꯁꯦꯔꯣ, ꯑꯗꯒꯤ ꯃꯊꯪ ꯃꯊꯪ ꯆꯥꯎꯈꯠꯂ ꯃꯇꯨꯡꯗ ꯉꯁꯤꯒꯤ ꯍꯩꯔꯤꯕ ꯃꯌꯥꯝꯁꯦ, ꯃꯈꯣꯏꯅ ꯉꯥꯡꯕꯁꯦ ꯀꯃꯥꯏꯅ ꯍꯩꯔꯤꯅꯣ ꯍꯥꯏꯕꯁꯦ ꯄ꯭ꯔꯦꯛꯇꯤꯁ ꯇꯧꯔ ꯃꯇꯨꯡꯗ ꯀꯤꯗ꯭ꯔꯀꯥꯟꯗ, ꯑꯗꯨꯒ ꯉꯁꯥꯏꯒꯤ ꯉꯁꯤ ꯂꯥꯛꯄ ꯃꯌꯥꯝꯁꯦ ꯌꯥꯝ ꯍꯩ ꯍꯩꯀꯥꯟꯗ, ꯌꯥꯝ ꯐꯖꯔꯀꯥꯟꯗ ꯇꯪꯈꯥꯏꯗ ꯇꯣꯛꯈꯤꯕ ꯌꯥꯝ ꯌꯥꯎꯋꯦꯕ, ꯍꯥꯏꯗꯤ ꯀꯥꯎꯊꯣꯛꯈꯤꯕ꯫ ꯃꯁꯤ ꯑꯩꯈꯣꯏ ꯊꯥꯏꯅ ꯑꯩꯈꯣꯏ ꯏꯃꯥꯟꯅꯕ ꯗꯤꯕꯦꯠ ꯌꯥꯝꯅ ꯍꯩꯕ ꯑꯃ ꯂꯩꯌꯦ꯫ ꯃꯥꯁꯦ ꯑꯗꯨꯝ ꯐꯥꯔꯁ ꯇꯥꯏ꯫ ꯀꯃꯥꯏꯅꯅꯣ ꯍꯥꯏꯅ ꯍꯪꯀꯥꯟꯗ, ꯃꯥꯅ ꯍꯥꯏꯕꯀꯥꯟꯗ, ꯃꯁꯤꯗ ꯂꯦꯡꯁꯜꯂꯤ ꯃꯌꯥꯝꯁꯦ, ꯃꯤꯁꯤꯡꯁꯦ ꯃꯤ ꯑꯣꯏꯅ ꯌꯥꯝ ꯍꯩꯕ ꯑꯣꯏꯅ ꯎꯔꯗꯤ ꯀꯥꯎꯈꯤꯅꯤ꯫ ꯑꯗꯨꯅ ꯂꯩꯔꯤꯕ ꯃꯌꯥꯝꯁꯦ ꯑꯩꯈꯣꯏꯒꯤ ꯑꯥꯂꯨꯗꯧꯅ, ꯑꯣꯅꯤꯌꯟꯗꯧꯅ ꯐꯝꯃꯤ ꯃꯌꯥꯝꯁꯦ ꯀꯔꯤꯝ ꯃꯋꯥ ꯂꯧꯔꯨꯅꯨ ꯍꯥꯏꯅ ꯍꯥꯏ꯫ ꯑꯗꯨꯅ ꯍꯦꯛ ꯁꯤ ꯌꯧꯔꯛꯄ ꯃꯇꯝꯗ ꯂꯣꯏꯅ ꯀꯥꯎꯊꯣꯛꯈ꯭ꯔꯒ ꯑꯩꯅ ꯇꯧꯔꯤꯕꯁꯦ ꯊꯕꯛ ꯑꯃꯅꯤ꯫ ꯑꯗꯨꯒ ꯈ꯭ꯋꯥꯏꯗꯒꯤ ꯐꯕꯗꯤ ꯄ꯭ꯔꯦꯛꯇꯤꯁ ꯌꯥꯎꯗꯗꯤ ꯌꯥꯗꯦ꯫ ꯄ꯭ꯔꯦꯛꯇꯤꯁ ꯌꯥꯝꯅ ꯇꯧꯕꯤꯌꯨ꯫ ꯑꯗꯨꯅ ꯉꯁꯤ ꯍꯟꯈꯤꯕ ꯃꯇꯝꯗ ꯄ꯭ꯔꯥꯏꯖ ꯐꯪꯕ ꯐꯪꯗꯕ ꯈꯟꯕꯤꯒꯅꯨ꯫ ꯑꯦꯝꯁꯨꯅ ꯁꯤꯟꯕꯤꯔꯤꯕꯁꯦ ꯌꯥꯝꯅ ꯐꯩ꯫ ꯑꯗꯨꯒ ꯁꯤꯗꯒꯤ ꯈꯤꯇꯪ ꯍꯦꯟꯒꯠꯂꯀꯥꯟꯗ ꯑꯩꯈꯣꯏꯒꯤ ꯉꯁꯤ ꯗꯤꯕꯦꯠ ꯌꯥꯎꯕꯤꯔꯤꯕꯁꯤꯡꯗ ꯑꯩꯈꯣꯏꯅ ꯑꯄꯤꯜ ꯇꯧꯅꯤꯡꯕꯁꯦ, ꯑꯩꯈꯣꯏꯒꯤ ꯄꯥꯔꯂꯥꯃꯦꯟ ꯑꯗꯒꯤ ꯑꯦꯁꯦꯝꯕ꯭ꯂꯤꯁꯦ, ꯃꯁꯤꯒꯤ ꯁꯣꯔꯇꯔ ꯐꯣꯝꯗ ꯌꯨꯠ ꯄꯥꯔꯂꯥꯃꯦꯟꯠꯀꯤ ꯁꯦꯁꯟꯁꯨ ꯌꯥꯝ ꯂꯩ, ꯃꯗꯨ ꯑꯗꯨꯝ ꯌꯦꯡꯕꯤꯌꯨ꯫ ꯍꯥꯏꯗꯤ ꯀꯃꯥꯏꯅ ꯑꯩꯈꯣꯏꯅ ꯍꯥꯏꯔꯤꯕ ꯉꯁꯤ ꯃꯣꯁꯟꯁꯦ ꯀꯃꯥꯏꯅ ꯃꯨꯚ ꯇꯧꯏ, ꯑꯗꯒꯤ ꯃꯣꯁꯟꯁꯦ ꯂꯣꯏꯔꯦ, ꯑꯗꯨꯒ ꯁꯞꯄꯣꯔꯠ ꯇꯧꯋꯦ, ꯂꯣꯏꯔꯀꯥꯟꯗ ꯑꯁꯦꯡꯕꯗꯤ ꯃꯌꯥꯝꯁꯦ ꯈꯨꯠꯀ ꯊꯥꯡꯒꯠꯅꯔꯒ ꯑꯩꯈꯣꯏꯅ ꯉꯝꯃꯦ, ꯃꯥꯅ ꯉꯝꯃꯦ ꯀꯥꯏꯅ ꯇꯧꯒꯗꯕꯅꯤ꯫ ꯃꯗꯨꯒꯤ ꯄ꯭ꯔꯣꯁꯦꯁ ꯃꯌꯥꯝꯁꯨ ꯄꯉꯥꯡꯗ ꯉꯥꯡꯕ ꯅꯠꯇꯕ, ꯄ꯭ꯔꯣꯁꯦꯁ ꯑꯃꯁꯨ ꯂꯩ ꯍꯥꯏꯕꯁꯦ ꯃꯁꯤ ꯈꯪꯅꯕ ꯇꯝꯕꯅ ꯈ꯭ꯋꯥꯏꯗꯒꯤ ꯐꯩ꯫ ꯑꯗꯨꯅ ꯉꯁꯤꯒꯤꯁꯤꯅ ꯈꯣꯡꯊꯥꯡ ꯑꯃꯅꯤ꯫ ꯈꯣꯡꯊꯥꯡ ꯃꯊꯪ ꯃꯊꯪ ꯋꯥꯡꯈꯠꯂꯀꯥꯟꯗ ꯃꯅꯤꯄꯨꯔꯒꯤ ꯑꯩꯈꯣꯏ ꯍꯥꯟꯅꯗꯤ ꯑꯩꯈꯣꯏꯁꯤ ꯁꯨꯝ ꯆꯍꯤ ꯁꯨꯝ ꯌꯥꯝꯈꯠꯂꯛꯇ ꯄꯥꯈꯠꯂꯝꯃꯤ꯫ ꯍꯧꯖꯤꯛꯇꯤ ꯉꯁꯤꯒꯤ ꯊꯣꯛꯂꯛꯏꯕ ꯏꯆꯥ ꯏꯁꯨ ꯃꯌꯥꯝꯅ ꯉꯥꯡꯕꯁꯤ ꯎꯔꯀꯥꯟꯗ ꯑꯍꯜ ꯑꯣꯏꯔꯛꯄ ꯀꯤꯔꯛꯇ꯭ꯔꯦ꯫ ꯃꯅꯤꯄꯨꯔꯒꯤ ꯐ꯭ꯌꯨꯆꯔ ꯁꯦꯐ ꯑꯣꯏ, ꯑꯐꯕ ꯑꯉꯥꯡ ꯌꯥꯝ ꯊꯣꯛꯂꯛꯏ ꯍꯥꯏꯕꯁꯦ ꯍꯥꯏꯔꯒ thank you, thank you. ꯊꯥꯒꯠꯆꯔꯤ ꯑꯣꯖꯥ, ꯃꯃꯜ ꯌꯥꯝꯂꯕ ꯋꯥꯍꯩ ꯀꯌꯥ ꯊꯝꯕꯤꯔꯝꯕꯒꯤꯗꯃꯛ꯫ ꯃꯁꯤꯒꯤ ꯃꯊꯪꯗ ꯏꯀꯥꯏ ꯈꯨꯝꯅꯕꯗ ꯃꯇꯤꯛ ꯆꯥꯔꯕ ꯖꯨꯔꯤ ꯃꯦꯝꯕꯔꯒꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯍꯪꯒꯠꯆꯔꯕꯗ, ꯎꯁ꯭ꯔꯝ ꯅꯤꯡꯊꯧꯈꯣꯝꯕ ꯃꯩꯇꯩ, Founder Debater, Union of Manipur, DUMꯕꯨ ꯃꯃꯜ ꯌꯥꯝꯂꯕ ꯋꯥꯍꯩ ꯀꯌꯥ ꯊꯝꯕꯤꯅꯕ ꯅꯣꯜꯂꯨꯛꯅ ꯍꯪꯒꯠꯆꯔꯤ꯫ ꯃꯌꯥꯝ ꯄꯨꯝꯅꯃꯛꯄꯨ ꯑꯍꯥꯟꯕꯃꯛꯇꯗ ꯈꯨꯔꯨꯝꯖꯔꯤ꯫ ꯃꯌꯥꯝꯁꯨ ꯋꯥꯁꯨ ꯋꯥꯔꯝꯃꯒꯅꯤ꯫ ꯍꯣꯜꯗ ꯉꯁꯥꯏꯒꯤ ꯁꯨꯝ ꯀꯨꯏꯅ ꯐꯝꯕꯁꯦ ꯁ꯭ꯄꯤꯀꯔꯒꯤ ꯈꯣꯟꯖꯦꯜꯁꯤꯗꯀꯣ ꯀꯣꯛ ꯆꯤꯛꯄꯁꯨ ꯌꯥꯎꯕꯅꯦ꯫ ꯑꯗ ꯌꯥꯝ ꯅꯨꯡꯉꯥꯏꯖꯩ ꯑꯩꯗꯤ꯫ ꯀꯝꯗꯧꯒꯦ ꯍꯥꯏꯕ ꯃꯇꯝꯗ ꯑꯩꯈꯣꯏꯗꯤ ꯉꯁꯥꯏꯒꯤ ꯑꯩꯒꯤ ꯃꯥꯡꯗ ꯂꯦꯡꯁꯤꯟꯕꯤꯔꯤꯕ ꯍꯥꯏꯖꯕ ꯇꯥꯔꯦ, ꯖꯨꯔꯤ ꯃꯦꯝꯕꯔꯁꯤꯡꯁꯦ ꯑꯩꯉꯣꯟꯗꯒꯤꯗꯤ ꯁꯦꯅꯤꯌꯔ ꯉꯥꯛꯇꯅꯤ꯫ ꯑꯩꯈꯣꯏꯗꯤ ꯀꯩꯁꯨ ꯈꯪꯖꯕ ꯅꯠꯆꯗꯦ꯫ ꯁꯨꯝ ꯗꯤꯕꯦꯠ ꯄꯥꯝꯖꯔꯨꯕꯗꯒꯤ ꯁꯥꯇ꯭ꯔ ꯑꯣꯏꯅ ꯗꯤꯕꯦꯠ ꯌꯥꯝ ꯌꯥꯎꯖꯔꯛꯄ, ꯑꯗꯨꯗꯒꯤꯗꯤ ꯉꯁꯥꯏꯒꯤ ꯑꯃꯨꯛꯀ ꯑꯣꯖꯥ ꯑꯣꯏꯖꯩ꯫ ꯑꯣꯖꯥ ꯑꯣꯏꯔꯕ ꯃꯇꯨꯡꯗꯅ ꯑꯃꯨꯛꯀ ꯑꯉꯥꯡꯁꯤꯡꯒꯤ ꯗꯤꯕꯦꯠ ꯁꯤꯟꯕꯗ ꯊꯋꯥꯏ ꯌꯥꯎꯕ ꯃꯗꯨꯒꯨꯝꯕ ꯀꯥꯡꯕꯨꯅꯦ꯫ ꯑꯩꯈꯣꯏꯗꯤ ꯀꯩꯁꯨ ꯅꯠꯆꯗꯦ꯫ ꯑꯩꯈꯣꯏꯒꯤ ꯊꯥꯏꯅꯒꯤ ꯃꯇꯝꯗꯗꯤ ꯑꯩꯈꯣꯏꯒꯤ ꯇꯥꯛꯄꯤ ꯇꯝꯕꯤꯔꯛꯄ ꯑꯣꯖꯥ ꯑꯍꯜ ꯂꯃꯟꯁꯤꯡꯁꯤꯅ ꯃꯣꯏꯅ ꯍꯥꯏꯕꯤꯔꯛꯄ ꯃꯇꯝꯁꯤꯗ ꯗꯤꯕꯦꯠꯁꯦ ꯃꯣꯏꯒꯤ ꯃꯇꯝꯗ ꯗꯤꯕꯦꯇꯤꯡꯒꯤ ꯀꯜꯆꯔꯁꯦ ꯌꯥꯝ ꯐꯖꯅ ꯂꯩꯔꯝꯃꯤ꯫ ꯍꯥꯏꯗꯤ ꯑꯩꯈꯣꯏꯒꯤ ꯍꯣꯜꯁꯦ ꯄꯣꯛꯈꯥꯏꯕ ꯃꯈꯩ ꯑꯣꯗꯤꯌꯟꯁꯁꯦ ꯐꯝꯃꯤ ꯀꯥꯏꯅ ꯋꯥꯔꯤꯁꯦ ꯁꯨꯝ ꯇꯥꯕ ꯍꯥꯏꯖꯕ ꯇꯥꯔꯦ꯫ ꯑꯩꯈꯣꯏꯒꯤ ꯃꯇꯝ ꯐꯥꯎꯕꯗꯗꯤ ꯑꯃꯨꯛꯀ ꯗꯤꯕꯦꯠꯁꯦ ꯁꯤꯟꯗꯤ ꯁꯤꯜꯂꯦ꯫ ꯑꯩꯈꯣꯏꯒꯤ ꯃꯇꯝꯁꯤꯗꯅ ꯑꯃꯨꯛꯀ ꯌꯨꯇ꯭ꯌꯨꯕꯀꯨꯝꯕꯗꯤ ꯂꯩꯇꯦ꯫ ꯃꯌꯥꯝꯅ ꯌꯦꯡꯅꯔꯤꯁꯦ ꯑꯩꯈꯣꯏꯒꯤ ꯗꯤꯕꯦꯠ ꯂꯥꯛꯇꯣꯏꯁꯦ ISTVꯗꯒꯨꯝꯕ ꯑꯗꯨꯃꯥꯏꯅ ꯂꯥꯛꯇꯣꯏꯅꯦ꯫ TVꯁꯨ ꯆꯦꯅꯦꯜ ꯑꯗꯨꯗ ISTV, impact TV ꯊꯦꯡꯂꯛꯑꯕ ꯑꯗꯨꯃꯥꯏꯅ ꯂꯩꯔꯝꯒꯅꯤ꯫ ꯑꯩꯅ ꯗꯤꯕꯦꯠ ꯌꯥꯎꯖꯔꯛꯄꯁꯤ 2009ꯒꯨꯝꯕꯗꯒꯤ ꯍꯧꯔꯒ 14 ꯁ꯭ꯋꯥꯏꯐꯥꯎ ꯌꯥꯎꯔꯝꯒꯗꯧꯕ ꯃꯥꯜꯂꯦ꯫ ꯑꯗꯨꯃꯥꯏꯅ ꯇꯧꯗꯅ ꯑꯩꯈꯣꯏꯁꯦ ꯗꯤꯕꯦꯠ ꯌꯥꯎꯖꯔ ꯂꯥꯛꯄꯅꯤ꯫ ꯀꯣꯟꯅ ꯑꯃꯨꯛ ꯑꯩꯈꯣꯏꯒꯤ ꯊꯥꯏꯅꯗꯤ ꯉꯁꯥꯏꯒꯤ ꯑꯔꯤꯕ ꯗꯤꯕꯦꯇꯤꯡ ꯁꯣꯁꯥꯏꯇꯤ ꯑꯃ ꯂꯩꯔꯝꯃꯦ, ꯃꯅꯤꯄꯨꯔ ꯗꯤꯕꯦꯇꯤꯡ ꯁꯣꯁꯥꯏꯇꯤ ꯍꯥꯏꯗꯅ꯫ ꯃꯣꯏꯁꯦ ꯑꯩꯈꯣꯏ ꯑꯍꯜ ꯂꯃꯟ ꯃꯌꯥꯝ ꯑꯃ ꯌꯥꯎꯔꯝꯃꯦ꯫ ꯑꯗꯨꯗꯒꯤ ꯑꯃꯨꯛ ꯃꯈꯣꯏꯗꯨꯗꯤ ꯋꯥꯔꯛ ꯇꯧꯈꯤꯗ꯭ꯔꯕ, ꯇꯧꯈꯤ, ꯇꯧꯔꯝꯗꯕ ꯌꯥꯏ, ꯈꯪꯗ꯭ꯔꯦ, ꯑꯩ ꯚꯥꯞ ꯇꯥꯗ꯭ꯔꯦ꯫ ꯑꯗꯨꯗꯒꯤꯗꯤ ꯉꯁꯥꯏꯒꯤ ꯑꯃꯨꯛꯀ ꯑꯩꯈꯣꯏ ꯅꯍꯥꯁꯤꯡꯁꯦ ꯄꯨꯟꯁꯤꯜꯂꯀꯥꯟꯗ ꯅꯍꯥ ꯈꯛꯇꯒꯤ ꯑꯣꯏꯕ ꯑꯃ ꯁꯦꯝꯕ ꯍꯥꯏꯁꯤ ꯇꯥꯔꯒꯗꯤ ꯗꯤꯕꯦꯠꯀꯤ ꯀꯜꯆꯔꯁꯦ ꯃꯈꯣꯏ ꯁꯦꯝꯒꯠꯄ ꯉꯝꯕ꯭ꯔꯥ ꯌꯦꯡꯁꯦꯅ ꯇꯧꯔꯒ ꯑꯩꯈꯣꯏꯁꯦ ꯗꯤꯕꯦꯇꯔꯁ ꯌꯨꯅꯤꯌꯟ ꯑꯣꯐ ꯃꯅꯤꯄꯨꯔ ꯍꯥꯏꯔꯒ ꯑꯃ ꯁꯦꯝꯖꯩ꯫ ꯑꯗ ꯁꯤꯒꯤ ꯑꯩꯅ ꯁꯨꯃꯥꯏꯅ ꯋꯥꯔꯤ ꯂꯤꯔꯛꯄꯒꯤ ꯀꯩꯝꯇ ꯅꯠꯇꯦ꯫ ꯉꯁꯥꯏꯒꯤ ꯑꯩꯅ ꯑꯦꯝꯁꯨ ꯕꯤꯁꯅꯨꯄꯨꯔ ꯕ꯭ꯔꯥꯟꯁꯅꯒ ꯏꯟꯚꯥꯏꯠ ꯇꯧꯕꯤꯔꯛꯇꯅ ꯉꯁꯥꯏꯒꯤ ꯖꯨꯔꯤ ꯑꯣꯏꯕꯤꯌꯨ ꯍꯥꯏꯕ ꯃꯇꯝꯁꯦ ꯑꯩ ꯋꯥꯈꯜꯁꯦ ꯈꯜꯂꯦ ꯑꯍꯥꯟꯕꯗꯀꯣ꯫ ꯍꯥꯏꯕꯗꯤ ꯗꯤꯁꯇ꯭ꯔꯤꯛ ꯌꯨꯅꯤꯠ, ꯗꯤꯁꯇ꯭ꯔꯤꯛ ꯂꯦꯚꯦꯜꯗ ꯇꯧꯒꯗꯕ ꯗꯤꯕꯦꯇꯤꯡ ꯀꯣꯝꯄꯤꯇꯤꯁꯟꯅꯤ, ꯑꯉꯥꯡ ꯀꯌꯥꯝ ꯌꯥꯝꯒꯅꯤꯒꯦ, 10 ꯃꯉꯥꯏꯔꯦ, 15 ꯃꯉꯥꯏꯔꯦꯅ ꯈꯜꯂꯝꯃꯦ꯫ ꯁꯤ ꯌꯧꯔ ꯌꯦꯡꯕ ꯃꯇꯝꯁꯤꯗꯗꯤ ꯗꯤꯕꯦꯇꯔꯒꯤ ꯗꯤꯕꯦꯇꯔ ꯉꯥꯛꯇ ꯐꯝꯃ ꯂꯩꯔꯝꯃꯦ꯫ ꯑꯗꯨ ꯑꯉꯥꯡ ꯗꯤꯕꯦꯇꯔ ꯀꯌꯥ ꯌꯥꯎꯗꯣꯏꯅꯣ ꯍꯪꯕ ꯃꯇꯝꯗ 45ꯅꯦ ꯍꯥꯏꯕ꯭ꯔꯥ, 50ꯅꯦ ꯍꯥꯏꯕ꯭ꯔꯥ, ꯀꯩꯅꯣꯝ ꯍꯥꯏꯔꯛꯑꯦꯕ꯫ ꯑꯗꯨꯗ ꯑꯩꯁꯦ ꯈꯪꯄ꯭ꯔꯦꯛ ꯈꯪꯈ꯭ꯔꯦ ꯋꯥꯔꯤꯁꯦ꯫ ꯑꯗꯩꯗꯤ ꯉꯁꯥꯏꯒꯤ ꯁꯨꯝ ꯐꯝꯕ ꯃꯇꯝꯁꯤꯗ ꯉꯁꯥꯏꯒꯤ ꯃꯥꯔꯛꯁꯦ ꯁꯨꯝ ꯏꯕ ꯃꯇꯝꯁꯤꯗ, ꯇꯦꯕꯨꯂꯦꯁꯟ, ꯑꯩꯈꯣꯏꯒꯤ ꯃꯥꯔꯛ ꯄꯤꯕ ꯃꯇꯝꯁꯤꯗ ꯍꯥꯏꯖꯕ ꯇꯥꯔꯦ, ꯊꯣꯔꯛꯂꯤꯕ ꯃꯌꯥꯝꯁꯦ ꯅꯨꯄꯥꯗꯒꯤ ꯅꯨꯄꯤꯅ ꯃꯁꯤꯡ ꯈꯔ ꯍꯦꯜꯂꯦꯀꯣ꯫ ꯑꯗꯨꯒ ꯍꯧꯔꯛꯄꯁꯦ ꯅꯨꯄꯤ ꯉꯥꯛꯇꯅ ꯁꯨꯝ ꯄꯥꯜꯂꯒ ꯂꯥꯛꯑꯦ ꯑꯩꯈꯣꯏꯒꯤꯁꯦ ꯗꯤꯕꯦꯠꯁꯦ ꯉꯁꯤꯒꯤ꯫ ꯅꯨꯄꯤ ꯃꯌꯥꯝꯁꯤꯅ ꯉꯥꯡꯕꯁꯦ, ꯅꯨꯄꯤ ꯃꯆꯥꯁꯤꯡꯁꯤꯅ ꯉꯥꯡꯕꯁꯦ ꯇꯥꯕꯁꯨ ꯅꯨꯡꯉꯥꯏ, ꯅꯨꯡꯁꯨ ꯅꯨꯡꯁꯤ꯫ ꯀꯣꯟꯅꯗꯤ ꯑꯃꯨꯛꯀ ꯅꯨꯄꯥ ꯃꯌꯥꯝꯁꯦ, ꯅꯨꯄꯥꯁꯦ ꯈꯔ ꯁꯣꯜꯂꯦ, ꯁꯣꯜꯂꯦ ꯍꯥꯏꯅ ꯈꯜꯂꯝꯃꯦ꯫ ꯑꯗꯨꯒꯗꯤ ꯂꯣꯏꯔꯝꯗꯥꯏ ꯁ꯭ꯋꯥꯏꯁꯤꯗ ꯅꯨꯄꯥ ꯃꯔꯤ ꯃꯉꯥ ꯊꯣꯛꯂꯒ ꯍꯦꯛꯇ ꯍꯣꯜꯁꯦ ꯅꯩꯈꯥꯏꯔꯝꯃꯒ ꯆꯠꯈ꯭ꯔꯦ ꯃꯣꯏꯅꯀꯣ꯫ ꯌꯦꯡꯕꯗ ꯇꯥꯕꯗ ꯌꯥꯝ ꯅꯨꯡꯉꯥꯏꯕ ꯑꯃ ꯑꯣꯏ ꯃꯁꯤꯁꯦ꯫ ꯑꯗꯨꯅ ꯊꯣꯏꯗꯣꯛꯅ ꯃꯤ ꯃꯌꯥꯝ ꯑꯃ ꯌꯥꯝꯕꯅꯤꯅ ꯄꯣꯏꯟ ꯍꯟꯖꯟꯕꯗꯤ ꯃꯌꯥꯝ ꯑꯃ ꯌꯥꯎꯋꯦ꯫ ꯑꯗꯨꯗ ꯁꯤꯒꯤꯁꯦ ꯑꯩꯈꯣꯏꯅ ꯄꯣꯏꯟ ꯍꯟꯖꯟꯕꯁꯦ, ꯑꯉꯥꯡ ꯉꯥꯛꯇꯅꯦꯅ ꯈꯪꯖꯗꯕ ꯑꯣꯏꯔꯝꯕ ꯌꯥꯏ꯫ ꯑꯩꯈꯣꯏꯒꯤꯁꯦ ꯃꯅꯤꯄꯨꯔꯗ ꯗꯤꯕꯦꯠ ꯁꯤꯟꯕꯁꯤꯁꯨ ꯑꯌꯥꯝꯕ ꯃꯇꯝꯗ ꯀꯣꯂꯦꯖ ꯂꯦꯚꯦꯜꯒꯤ, ꯏꯟꯇꯔ ꯀꯣꯂꯦꯖꯀꯨꯝꯕ ꯑꯣꯄꯟ ꯑꯣꯏꯅ ꯁꯤꯜꯂꯛꯇꯣꯏꯅꯦ꯫ ꯑꯗꯨꯅ ꯁ꯭ꯀꯨꯜꯒꯤ ꯁ꯭ꯇꯨꯗꯦꯟꯠꯁꯤꯡꯁꯤꯅ ꯌꯥꯎꯕꯒꯤ ꯆꯥꯟꯁꯁꯦ ꯀꯌꯥ ꯂꯩꯇꯦ꯫ ꯑꯗꯨꯅ ꯑꯣꯏꯔꯝꯒꯅꯤ ꯊꯥꯖꯩ꯫ ꯑꯗꯣ ꯀꯔꯤꯒꯨꯝꯕ ꯁꯤꯗꯤ ꯍꯩꯇ꯭ꯔꯤꯅ ꯂꯧꯔꯒ ꯀꯣꯟꯅ ꯃꯊꯪ ꯇꯥꯔꯛꯄꯗ ꯗꯤꯕꯦꯠ ꯑꯃ ꯑꯅꯤ ꯌꯥꯎꯔꯒꯗꯤ ꯍꯩꯖꯔꯛꯑꯅꯤꯀꯣ꯫ ꯑꯗꯨ ꯍꯩꯔꯛꯄ ꯃꯇꯝꯁꯤꯗꯅꯦ, ꯃꯤꯅ ꯄꯣꯏꯟꯠꯁꯦ ꯉꯥꯡꯊꯣꯛꯈ꯭ꯔꯦꯕ꯫ ꯐꯣꯔ ꯑꯦꯛꯖꯥꯝꯄꯜ, ꯂꯥꯏꯛ ꯉꯁꯥꯏꯒꯤ ꯄꯣꯏꯟꯠꯁꯦ ꯄꯟꯕ ꯃꯇꯝꯁꯤꯗ 1949ꯒꯤ ꯃꯔꯖꯔ ꯑꯦꯒ꯭ꯔꯤꯃꯦꯟꯠꯁꯦ ꯑꯉꯥꯡ ꯑꯌꯥꯝꯕꯅ ꯄꯜꯂꯦ, 50%ꯅ ꯄꯜꯂꯦ ꯍꯥꯏꯕ ꯌꯥꯔꯦ꯫ ꯑꯗꯨꯗꯤ ꯖꯖꯦꯁꯁꯤꯡꯗꯁꯨ ꯍꯟꯖꯟ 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 ꯇꯥꯔꯛꯄꯅꯤꯅ ꯉꯁꯥꯏꯒꯤ ꯕꯣꯔꯤꯡ ꯆꯨꯔꯛꯄ ꯌꯥꯏꯑꯕ, ꯁꯦꯝ ꯇꯣꯄꯤꯛꯇꯣ ꯍꯟꯖꯤꯜꯂꯛꯑꯒꯗꯤꯀꯣ꯫ ꯑꯗꯨꯅ ꯀꯃꯥꯏꯅ ꯇꯧꯔꯒ ꯑꯩ ꯉꯥꯡꯗꯤ ꯉꯥꯡꯗꯣꯏꯅꯦ, ꯌꯨꯝꯗꯒꯤ ꯄ꯭ꯔꯤꯄꯦꯔꯦꯁꯟ ꯇꯧꯔ ꯂꯥꯛꯑꯕꯅꯦ, 1949ꯁꯦ ꯄꯟꯗ ꯌꯥꯗꯦꯅ ꯈꯜꯂꯒ ꯂꯥꯛꯈ꯭ꯔꯕꯅꯦꯕꯀꯣ꯫ ꯑꯗꯨꯅ ꯉꯁꯥꯏꯒꯤ ꯃꯃꯥꯡꯊꯛꯇ ꯑꯩꯒꯤ ꯇ꯭ꯔꯦꯖꯔꯤ ꯕꯦꯟꯆꯀꯤ ꯃꯦꯝꯕꯔ ꯑꯃꯅ 1949ꯒꯤ ꯃꯔꯖꯔ ꯑꯦꯒ꯭ꯔꯤꯃꯦꯟꯠꯀꯤ ꯃꯇꯥꯡꯗ ꯁꯨꯃꯥꯏ ꯁꯨꯃꯥꯏꯅ ꯍꯥꯏꯕꯤꯔꯝꯕꯗꯣ ꯑꯩ ꯌꯥꯅꯤꯡꯉꯤ, ꯁꯞꯄꯣꯔꯠ ꯇꯧꯖꯩ ꯍꯥꯏꯕꯤꯌꯣꯕ꯫ ꯑꯗꯨ ꯑꯣꯏ ꯇꯥꯔꯒꯗꯤ ꯃꯥꯅ ꯉꯥꯡꯂꯝꯕ ꯄꯣꯏꯟꯠꯇꯨꯗꯒꯤ ꯁꯝꯊꯔꯛꯂꯕꯅꯦꯕ꯫ ꯑꯩꯅ ꯑꯃꯨꯛ ꯅꯧꯅ ꯃꯀꯣꯛꯇꯒꯤ ꯋꯥꯔꯤ ꯂꯤꯗ꯭ꯔꯁꯨ ꯀꯩꯁꯨ ꯀꯥꯏꯗꯦꯕ꯫ ꯁꯤꯒꯨꯝꯕꯁꯤꯃ ꯍꯧꯖꯤꯛꯇꯤ ꯍꯩꯒꯗꯧ ꯃꯥꯟꯗꯦ, ꯗꯤꯕꯦꯠ ꯑꯃꯅꯤꯒ ꯌꯥꯎꯔꯀꯥꯟꯗ ꯃꯔꯥꯏ ꯍꯩꯖꯔꯛꯀꯅꯤ꯫ ꯑꯗꯨꯒ ꯑꯃꯨꯛꯀ ꯑꯩꯈꯣꯏꯅ ꯇꯧꯔꯤꯕ ꯗꯤꯕꯦꯠꯁꯦ, ꯗꯤꯕꯦꯠꯀꯤ ꯃꯈꯜ ꯃꯌꯥꯝ ꯑꯃ ꯂꯩ꯫ ꯑꯩꯈꯣꯏꯅ ꯍꯧꯖꯤꯛ ꯇꯧꯅꯔꯤꯕꯁꯤꯅ ꯑꯩꯈꯣꯏꯒꯤ ꯂꯣꯛ ꯁꯚꯥꯗꯒ ꯇꯧꯔꯤꯕꯗꯨꯒꯤ ꯍꯥꯏꯐꯦꯠ ꯅꯃꯨꯅꯥ ꯑꯃ ꯃꯇꯧ ꯇꯝꯕꯒꯤ ꯋꯥꯔꯤꯅꯤ꯫ ꯇꯁꯦꯡꯅ ꯃꯣꯛ ꯄꯥꯔꯂꯥꯃꯦꯟ, ꯌꯨꯊ ꯄꯥꯔꯂꯥꯃꯦꯟ ꯑꯣꯏꯔꯒꯅ ꯑꯃꯨꯛꯀ ꯃꯗꯨꯅ ꯑꯃꯨꯛ ꯍꯦꯟꯅ ꯂꯣꯛ ꯁꯚꯥꯁꯦ ꯃꯥꯟꯈꯤꯗꯣꯏꯅꯤ꯫ ꯑꯩꯈꯣꯏꯒꯤꯁꯤꯅ ꯇꯝꯗꯕ ꯌꯥꯗꯕ ꯃꯆꯦꯠ ꯈꯔ ꯇꯝꯕꯒꯤ ꯋꯥꯔꯤꯅꯤ꯫ ꯑꯁꯦꯡꯕꯒꯤ ꯅꯤꯌꯣꯝꯗꯕꯨꯗꯤ ꯉꯁꯤꯁꯦ ꯑꯉꯥꯡ ꯌꯥꯝꯃꯟꯕꯒꯤ ꯑꯣꯏꯗꯣꯏꯅꯦ꯫ ꯑꯉꯥꯡꯁꯦ ꯌꯥꯝꯗ꯭ꯔꯒꯗꯤ ꯀꯃꯥꯏꯅ ꯇꯧꯒꯦ ꯍꯥꯏꯕ ꯃꯇꯝꯗ, ꯁ꯭ꯄꯤꯀꯔꯁꯦ ꯁꯣꯝꯗ ꯂꯩꯔꯒ, ꯃꯌꯥꯏꯗ ꯂꯩꯔꯒ, ꯁ꯭ꯄꯤꯀꯔꯒꯤ ꯑꯣꯏꯔꯣꯝꯁꯤꯗꯅ ꯑꯣꯄꯣꯖꯤꯁꯟ ꯕꯦꯟꯆ, ꯁ꯭ꯄꯤꯀꯔꯒꯤ ꯌꯦꯠꯂꯣꯝꯗꯅ ꯁꯔꯀꯥꯔ ꯄꯥꯏꯒꯗꯧꯔꯤꯕ ꯇ꯭ꯔꯦꯖꯔꯤ ꯕꯦꯟꯆ ꯐꯝꯒꯗꯧꯕꯅꯦꯕ ꯑꯁꯦꯡꯕꯒꯤꯗꯤꯀꯣ꯫ ꯑꯗꯣ ꯁꯄꯣꯔꯇꯔ ꯕꯦꯟꯆ ꯍꯥꯏꯅꯁꯨ ꯑꯩꯈꯣꯏ ꯍꯥꯏꯕꯁꯦ ꯀꯩꯁꯨꯗꯤ ꯀꯥꯏꯗꯦ, ꯃꯥꯔꯛ ꯀꯛꯀꯗꯧꯕ ꯅꯠꯇꯦ꯫ ꯑꯗꯨꯕꯨ ꯇ꯭ꯔꯦꯖꯔꯤ ꯕꯦꯟꯆꯀ ꯍꯥꯏꯕ ꯌꯥꯝꯅ ꯄꯥꯔꯂꯤꯌꯥꯃꯦꯟꯇꯔꯤ ꯑꯣꯏꯕ, ꯐꯣꯔꯃꯦꯜ ꯑꯣꯏꯕ ꯋꯥꯍꯩꯁꯤꯡꯁꯦ ꯆꯤꯟꯐꯥ ꯄꯨꯁꯟꯒꯗꯧꯕꯅꯤ, ꯇꯝꯁꯟꯒꯗꯧꯕꯅꯤ꯫ ꯑꯗꯨꯅ ꯇ꯭ꯔꯦꯖꯔꯤ ꯕꯦꯟꯆꯀꯤ ꯃꯦꯝꯕꯔ ꯑꯃꯅ ꯍꯥꯏꯒꯗꯧꯕꯅꯤ꯫ ꯅꯠꯇꯕꯤꯗ ꯑꯩꯈꯣꯏꯅ, ꯑꯩꯈꯣꯏꯒꯤ ꯀꯩꯁꯨꯕꯨꯗꯤ ꯀꯥꯏꯗꯕ ꯑꯣꯏꯕꯀꯣ ꯑꯩꯈꯣꯏ ꯃꯩꯇꯩꯂꯣꯟꯗꯗꯤ, ꯑꯗꯨꯒ ꯄꯥꯔꯂꯤꯌꯥꯃꯦꯟꯇꯔꯤ ꯀꯩꯅꯣꯗ ꯂꯥꯛꯄ ꯃꯇꯝꯗꯗꯤ ꯈꯤꯇꯪ ꯏꯟꯐꯣꯔꯃꯦꯜ ꯑꯣꯏꯊꯣꯔꯛꯄ ꯍꯥꯏꯕ ꯇꯥꯔꯦ꯫ ꯑꯩꯒꯤ ꯏꯃꯥꯟꯅꯕ ꯑꯃꯅ, ꯏꯆꯤꯜ ꯏꯅꯥꯎꯁꯤꯡꯅ ꯁꯨꯃꯥꯏꯅ ꯍꯥꯏꯕ ꯌꯥꯎꯋꯦꯕ, ꯌꯥꯔꯤꯈꯩ ꯃꯗꯨ ꯑꯚꯣꯏꯗ ꯇꯧꯕꯤꯌꯨ꯫ ꯃꯗꯨꯅ ꯍꯦꯛꯇ ꯍꯥꯏꯔꯝꯃꯦ ꯍꯥꯏꯗꯅ ꯃꯥꯔꯛ ꯀꯛꯄꯒꯤ ꯋꯥ ꯅꯠꯆꯗꯦꯀꯣ꯫ ꯗꯤꯕꯦꯠ ꯑꯃ ꯇꯧꯕ ꯃꯇꯝꯁꯤꯗ ꯂꯩꯔꯤꯕꯁꯦ ꯑꯩꯈꯣꯏꯅ, ꯑꯗꯨꯒ ꯑꯃꯁꯨ ꯂꯩ, ꯁꯨꯝ ꯅꯤꯡꯁꯤꯡꯉꯛꯄ ꯑꯃ꯫ ꯑꯩꯁꯦ ꯉꯁꯥꯏꯗꯒꯤ ꯊꯣꯏꯗꯣꯛꯅ ꯑꯉꯥꯡ ꯃꯃꯤꯡꯗ ꯅꯣꯠ ꯇꯧꯁꯟꯗꯦ, ꯃꯣꯏꯅ ꯍꯥꯏꯔꯝꯕꯗ ꯉꯁꯥꯏꯒꯤ ꯑꯩꯅ ꯁꯨꯝ ꯄꯥꯝꯖꯕ ꯃꯇꯥꯡ ꯑꯃꯁꯨꯡ ꯁꯣꯏꯈꯤꯕ ꯃꯇꯥꯡ ꯍꯥꯏꯖꯕ ꯇꯥꯔꯦꯀꯣ, ꯑꯩꯅ ꯁꯨꯝ ꯅꯣꯠ ꯇꯧꯁꯟꯖꯍꯧꯕꯅꯤ꯫ ꯑꯩꯈꯣꯏ ꯑꯉꯥꯡ ꯑꯌꯥꯝꯕꯅ ꯀꯃꯥꯏꯅ ꯇꯧꯒꯦ ꯃꯇꯝꯗ, ꯁꯣꯝꯗ ꯑꯣꯟꯁꯤꯜꯂꯒ ꯖꯨꯔꯤ ꯃꯦꯝꯕꯔꯁꯤꯡꯕꯨ ꯑꯃꯨꯛ ꯑꯦꯗ꯭ꯔꯦꯁ ꯇꯧꯔꯝꯕ, ꯃꯃꯥꯡꯗ ꯂꯦꯡꯁꯜꯂꯤꯕ ꯑꯣꯗꯤꯌꯦꯟꯁꯄꯨ ꯑꯦꯗ꯭ꯔꯦꯁ ꯇꯧꯔꯝꯕꯀꯣ, ꯃꯗꯨ ꯗꯔꯀꯥꯔ ꯇꯥꯗꯦ꯫ ꯄꯤꯔꯤꯕꯁꯦ ꯃꯤꯅꯤꯠ 5 ꯈꯛꯇꯅꯦꯕ꯫ ꯃꯤꯅꯤꯠ 5ꯁꯤꯗ ꯇꯧꯗꯣꯔꯤꯁꯦ ꯗ꯭ꯔꯥꯃꯥ ꯑꯃꯅꯦꯕ꯫ ꯀꯞꯁꯨ ꯀꯞꯇꯧꯔꯤꯕꯅꯤ, ꯁꯥꯎꯁꯨ ꯁꯥꯎꯗꯣꯔꯤꯕꯅꯤ, ꯅꯣꯛꯁꯨ ꯅꯣꯛꯇꯧꯔꯤꯕꯅꯤ꯫ ꯀꯔꯤꯒꯨꯝꯕ ꯃꯇꯝꯗ ꯋꯥꯍꯪꯁꯦ ꯐꯣꯔꯁꯐꯨꯜꯂꯤ ꯂꯥꯎꯔꯒ ꯍꯪꯉꯝꯗꯣꯏꯅꯦꯕ꯫ ꯉꯁꯥꯏꯒꯤ ꯉꯥꯡꯕ ꯃꯌꯥꯝ ꯌꯥꯎꯋꯤꯗꯅ, ꯃꯔꯖꯔ ꯑꯦꯒ꯭ꯔꯤꯃꯦꯟꯒꯤ ꯄꯟꯕ ꯃꯇꯥꯡꯗꯣ, ꯉꯁꯥꯏꯒꯤ ꯑꯗꯨꯒꯤ ꯃꯇꯝꯗ ꯑꯩꯈꯣꯏ ꯀꯩꯗꯧꯔ ꯂꯩꯒꯦ ꯀꯥꯏ ꯂꯥꯎꯕ ꯌꯥꯏ, ꯀꯩꯁꯨ ꯀꯥꯏꯗꯦꯕ꯫ ꯑꯗꯣ ꯉꯁꯥꯏꯒꯤ ꯑꯩꯈꯣꯏꯒꯤ ꯌꯥꯅꯤꯡꯕ ꯌꯥꯅꯤꯡꯗꯕ ꯃꯇꯥꯡꯁꯦ, ꯑꯗꯨꯃꯥꯏꯅ ꯁꯤꯒꯤ ꯇꯣꯟ, ꯑꯩꯈꯣꯏꯒꯤ ꯋꯥ ꯉꯥꯡꯕꯒꯤ ꯇꯣꯟꯁꯦ ꯁ꯭ꯇ꯭ꯔꯦꯠꯇ ꯁꯨꯝ ꯉꯥꯡꯕ ꯅꯠꯇꯕ, ꯑꯃꯨꯛꯅ ꯁꯥꯎꯕꯒꯤ ꯃꯇꯥꯡꯗ ꯍꯥꯏꯒꯠꯂꯛꯄ, ꯑꯃꯨꯛꯅ ꯉꯁꯥꯏꯒꯤ ꯊꯋꯥꯏ ꯅꯨꯡꯉꯥꯏꯇꯕꯒꯤ ꯃꯑꯣꯡꯗ ꯑꯃꯨꯛ ꯇꯞꯅ ꯉꯥꯡꯂꯛꯄ, ꯀꯩꯁꯨ ꯑꯀꯥꯏꯕ ꯂꯩꯇꯦ꯫ ꯗ꯭ꯔꯥꯃꯥ ꯍꯥꯏꯔꯗꯅ ꯍꯦꯛꯇ ꯑꯦꯛꯇꯤꯡ ꯇꯧꯗꯧ ꯅꯠꯇꯦꯕꯀꯣ, ꯌꯥꯝꯅ ꯗ꯭ꯔꯥꯃꯥꯇꯥꯏꯁ ꯇꯧꯔꯁꯨ ꯑꯃꯨꯛꯀ ꯃꯥꯜꯂꯣꯏ꯫ ꯑꯗꯨꯒ ꯉꯁꯥꯏ ꯑꯩꯈꯣꯏꯒꯤꯗꯤ ꯑꯃꯨꯛ ꯁ꯭ꯇꯥꯏꯜꯁꯦ ꯀꯃꯥꯏꯅ ꯇꯧꯒꯦ ꯍꯥꯏꯕ ꯃꯇꯝꯁꯤꯗ, ꯃꯤꯅꯤꯠ 5ꯁꯤꯗ ꯉꯥꯡꯗꯕ ꯌꯥꯗꯦ ꯍꯥꯏꯗꯅ ꯆꯤꯟꯐꯥ ꯄꯨꯔꯛꯏꯕ ꯄꯣꯏꯟꯠꯁꯦ ꯀꯌꯥꯝ ꯌꯥꯝꯃꯝꯒꯅꯤ? ꯑꯣꯟꯊꯣꯛꯅ ꯌꯥꯝꯈ꯭ꯔꯦ꯫ ꯑꯗꯨꯅ ꯃꯤꯅꯤꯠ 5ꯒꯤ ꯃꯅꯨꯡꯗꯨꯗ ꯉꯁꯥꯏꯒꯤ ꯇꯧꯐꯝ ꯊꯣꯛꯄꯁꯦ ꯍꯥꯎꯁꯀꯤ ꯃꯦꯝꯕꯔ ꯑꯃꯅꯤꯅ ꯈꯟꯕꯤꯔꯒ ꯂꯣꯛ ꯁꯚꯥꯗ ꯀꯥꯔꯛꯂꯤꯕ MP ꯑꯃꯅꯦꯅ ꯈꯟꯒꯗꯧꯕꯅꯦꯕ ꯁꯣꯝꯁꯦ꯫ ꯑꯗꯨꯅꯅꯦꯕ ꯃꯤꯁꯇꯔ ꯁ꯭ꯄꯤꯀꯔ ꯍꯥꯏꯔꯤꯁꯦ꯫ ꯀꯔꯤꯒꯨꯝꯕ ꯔꯥꯖ꯭ꯌ ꯁꯚꯥ ꯑꯣꯏꯔꯝꯃꯗꯤ ꯀꯔꯤ ꯍꯥꯏꯒꯅꯤ? ꯃꯤꯁꯇꯔ ꯆꯤꯌꯔꯃꯦꯟ ꯍꯥꯏꯒꯗꯣꯏꯅꯦꯕ꯫ ꯌꯥꯔꯅꯤꯀꯣ ꯑꯉꯥꯡꯁꯤꯡ? ꯑꯗꯨꯅ ꯁꯤ ꯃꯤꯁꯇꯔ ꯁ꯭ꯄꯤꯀꯔ ꯐꯝꯃꯕꯅꯤꯅ ꯅꯪ ꯅꯁꯥꯃꯛꯁꯦ ꯉꯥꯏꯍꯥꯛꯇꯪꯒꯤ ꯑꯣꯏꯅ ꯅꯪ ꯁꯥꯇ꯭ꯔ ꯁꯥꯇ꯭ꯔꯤꯅꯤꯁꯦ ꯀꯥꯎꯊꯣꯛꯀꯗꯧꯕꯅꯦꯕ꯫ ꯑꯩꯁꯦ ꯏꯂꯦꯛꯇꯦꯗ MP ꯑꯃꯅꯦꯅ ꯈꯟꯒꯗꯧꯕꯅꯦꯕ꯫ ꯑꯗꯨꯒ ꯋꯥ ꯉꯥꯡꯕ ꯃꯇꯝꯁꯤꯗ ꯖꯨꯔꯤꯁꯤ ꯌꯦꯡꯉꯔꯣꯏꯗꯧꯕꯅꯦ꯫ ꯖꯨꯔꯤꯁꯦ ꯍꯟꯅ ꯌꯦꯡꯉꯔꯣꯏꯗꯧꯕꯅꯦ꯫ ꯃꯔꯝꯗꯤ ꯖꯨꯔꯤꯅ ꯅꯈꯣꯏꯕꯨ ꯌꯦꯡꯗꯣꯏꯅꯦ, ꯅꯣꯏꯅ ꯖꯨꯔꯤ ꯌꯦꯡꯗꯧ ꯅꯠꯇꯦꯕ꯫ ꯖꯨꯔꯤꯅ ꯅꯈꯣꯏꯒꯤ ꯑꯁꯣꯏꯕꯁꯦ, ꯑꯩꯈꯣꯏꯁꯦ ꯇꯨꯀꯥ ꯊꯤꯕ ꯂꯥꯛꯄꯅꯦꯕ ꯉꯁꯤꯒꯤ ꯅꯨꯃꯤꯠꯁꯤꯃ꯫ ꯃꯥ ꯀꯩꯗ ꯁꯣꯏꯈ꯭ꯔꯦ, ꯃꯥ ꯀꯃꯥꯏꯅ ꯇꯧꯈ꯭ꯔꯦ ꯍꯥꯏꯗꯅꯀꯣ꯫ ꯑꯩꯈꯣꯏꯅ ꯑꯦꯛꯖꯥꯝꯄꯜ ꯑꯣꯏꯅ ꯋꯥ ꯉꯥꯡꯕ ꯃꯇꯝꯁꯤꯗ ꯑꯩꯈꯣꯏꯒꯤ ꯉꯁꯥꯏ ꯍꯥꯏꯖꯈꯤꯕ ꯇꯣꯟ ꯁꯦꯝꯕꯤꯗꯨꯃ ꯁꯦꯝꯕꯤꯔꯣ꯫ ꯑꯗꯒꯤꯗꯤ ꯑꯃꯒ ꯂꯩ, ꯑꯩꯈꯣꯏꯒꯤ ꯌꯥꯝꯅ ꯄꯥꯔꯂꯤꯌꯥꯃꯦꯟꯠ ꯑꯃꯒꯤ ꯅꯤꯌꯣꯝꯗ ꯍꯥꯏꯖꯕ ꯇꯥꯔꯦ, ꯁ꯭ꯄꯤꯀꯔꯁꯦ ꯑꯁꯦꯡꯕꯒꯤꯗꯤ ꯑꯣꯖꯥ ꯒꯨꯔꯨꯁꯨ ꯃꯌꯥꯝ ꯌꯥꯎꯔꯤ, ꯍꯦꯟꯅ ꯈꯪꯕꯤꯔꯤ ꯄꯣꯠꯅꯤ꯫ ꯑꯗ ꯑꯉꯥꯡꯁꯤꯡꯗ ꯍꯥꯏꯖꯔꯕꯗ, ꯁ꯭ꯄꯤꯀꯔꯁꯦ ꯃꯍꯥꯛꯁꯤ ꯀꯃꯥꯏꯅ ꯇꯧꯒꯦ ꯍꯥꯏꯕ ꯃꯇꯝꯗ, ꯑꯣꯄꯣꯖꯤꯁꯟꯒꯤꯁꯨ ꯅꯠꯇꯕ, ꯑꯗꯒꯤ ꯇ꯭ꯔꯦꯖꯔꯤꯒꯤꯁꯨ ꯅꯠꯇꯕ, ꯃꯤꯆꯪ ꯆꯪꯗꯕꯤꯗ ꯇꯣꯉꯥꯟꯅ ꯂꯩꯔꯤꯅꯦꯕ ꯃꯥꯁꯦꯀꯣ꯫ ꯑꯗꯨꯒ ꯑꯃꯨꯛ ꯇꯧꯕꯇꯕꯨ ꯁ꯭ꯄꯤꯀꯔꯁꯦ ꯑꯩꯈꯣꯏ ꯃꯌꯥꯝꯁꯦ, ꯑꯣꯄꯣꯖꯤꯁꯟ ꯀꯥꯡꯕꯨꯁꯤꯒ ꯇ꯭ꯔꯦꯖꯔꯤ ꯀꯥꯡꯕꯨꯒꯁꯦ ꯈꯠꯅꯗꯅꯕꯅꯦꯕ꯫ ꯅꯣꯏ ꯃꯁꯦꯟ ꯗꯥꯏꯔꯦꯛ ꯗꯥꯏꯔꯦꯛ ꯋꯥꯔꯤ ꯁꯥꯟꯅꯗꯅꯕ ꯅꯥꯀꯟꯗ ꯁ꯭ꯄꯤꯀꯔꯁꯦ ꯊꯝꯃꯒ ꯉꯥꯡꯗꯣꯏꯅꯦꯕ꯫ "ꯃꯤꯁꯇꯔ ꯁ꯭ꯄꯤꯀꯔ ꯁꯥꯔ, ꯉꯁꯥꯏ ꯍꯥꯏꯕꯤꯔꯝꯕꯗꯨ ꯌꯥꯅꯤꯡꯗꯦ꯫ ꯃꯤꯁꯇꯔ ꯁ꯭ꯄꯤꯀꯔ ꯁꯥꯔ, ꯉꯁꯥꯏ ꯍꯥꯏꯕꯤꯔꯝꯕꯗꯨ ꯌꯥꯅꯤꯡꯉꯤ", ꯁꯨꯃꯥꯏꯅ ꯍꯥꯏꯒꯗꯣꯏꯅꯦꯕ꯫ ꯁ꯭ꯄꯤꯀꯔ ꯑꯁꯨꯝ ꯑꯦꯗ꯭ꯔꯦꯁ ꯇꯧꯗꯣꯏꯅꯦꯕꯀꯣ꯫ ꯑꯗꯨꯒ ꯄꯥꯁ ꯇꯧꯕꯗꯤ ꯁ꯭ꯄꯤꯀꯔꯅ ꯄꯥꯁ ꯇꯧꯕ ꯉꯝꯗꯦꯕ꯫ ꯕꯤꯜ ꯑꯃ ꯄꯥꯁ ꯇꯧꯕꯁꯦ ꯁ꯭ꯄꯤꯀꯔꯅ ꯄꯥꯁ ꯇꯧꯕ ꯅꯠꯇꯦꯕ꯫ ꯑꯗꯨꯅ "ꯃꯤꯁꯇꯔ ꯁ꯭ꯄꯤꯀꯔ ꯁꯥꯔ, ꯕꯤꯜ ꯑꯁꯤ ꯋꯤꯗ꯭ꯔꯣ ꯇꯧꯕꯤꯌꯨ" ꯍꯥꯏꯕ, "ꯃꯤꯁꯇꯔ ꯁ꯭ꯄꯤꯀꯔ ꯁꯥꯔ, ꯕꯤꯜ ꯑꯁꯤ ꯄꯥꯁ ꯇꯧꯕꯤꯌꯨ" ꯍꯥꯏꯕ ꯑꯅꯤꯁꯦ ꯂꯥꯜꯂꯦꯕ꯫ ꯍꯥꯎꯁꯇ ꯑꯦꯗ꯭ꯔꯦꯁ ꯇꯧꯒꯗꯧꯕꯅꯦꯕ꯫ ꯍꯣꯔꯦꯟ ꯕꯤꯜꯁꯤ ꯌꯦꯠꯅꯔꯅꯤꯀꯣ, ꯌꯦꯠꯅꯔꯅꯤ꯫ ꯑꯩꯈꯣꯏ ꯑꯁꯦꯡꯕ ꯅꯤꯌꯣꯝꯗꯗꯤ ꯁꯨꯃꯥꯏꯅ ꯁ꯭ꯄꯤꯆ ꯄꯤꯕ ꯂꯣꯏꯔ ꯃꯇꯨꯡꯁꯤꯗ ꯚꯣꯇꯤꯡꯒ ꯇꯧꯅꯗꯣꯏꯅꯤꯗꯅꯀꯣ꯫ ꯊꯥꯏꯅꯒꯤ ꯃꯇꯝꯗꯕꯨꯗꯤ ꯉꯁꯥꯏꯒꯤ ꯂꯥꯎꯅꯔꯒ ꯇꯧꯔꯝꯃꯤ ꯍꯥꯏ, ꯀꯣꯟꯅꯗꯤ ꯍꯧꯖꯤꯛꯀꯥꯟꯗꯤ ꯚꯣꯇꯤꯡ ꯇꯧꯅꯩ꯫ ꯑꯗꯣ ꯚꯣꯇꯤꯡ ꯇꯧꯕ ꯃꯇꯝꯁꯤꯗ ꯚꯣꯠ ꯊꯥꯗꯔꯛꯑꯅꯤꯕ, ꯀꯥꯈ꯭ꯔꯅꯤꯕ꯫ ꯑꯗꯣ ꯑꯗꯨꯒꯤ ꯃꯇꯨꯡ ꯏꯟꯅ ꯕꯤꯜꯁꯦ ꯄꯥꯁ ꯇꯧꯕ ꯇꯧꯗꯕ ꯍꯥꯏꯁꯦ ꯃꯦꯝꯕꯔ ꯃꯌꯥꯝꯗꯨꯒꯤ ꯊꯥꯗꯔꯛꯏꯕ ꯚꯣꯠꯇꯨꯅ ꯂꯦꯞꯆꯗꯧꯅꯦꯕ, ꯁ꯭ꯄꯤꯀꯔꯅ ꯂꯦꯞꯇꯧ ꯅꯠꯇꯦꯕ꯫ ꯑꯗꯨꯅ ꯁꯤꯁꯤꯃ ꯇꯨꯡꯗ ꯆꯦꯛꯁꯤꯟꯕꯤꯔꯣ꯫ ꯁ꯭ꯄꯤꯀꯔꯅ ꯄꯥꯁ ꯇꯧꯕꯤꯌꯨ ꯍꯥꯏꯕꯗꯨꯁꯨ ꯂꯥꯜꯂꯦ, ꯁ꯭ꯄꯤꯀꯔꯅ ꯋꯤꯗ꯭ꯔꯣ ꯇꯧꯕꯤꯌꯨ ꯍꯥꯏꯕꯗꯨꯁꯨ ꯂꯥꯜꯂꯦ꯫ ꯁ꯭ꯄꯤꯀꯔꯗꯤ ꯈꯠꯅꯗꯅꯕ, ꯑꯩꯈꯣꯏ ꯃꯌꯥꯝꯁꯦ ꯈꯠꯅꯗꯅꯕ ꯃꯌꯥꯏꯗ ꯂꯦꯞꯄꯤꯔꯤꯅꯦꯕ ꯃꯥꯒꯤꯗꯤ꯫ ꯌꯥꯔꯅꯤ, ꯒ꯭ꯌꯥꯟ ꯇꯥꯔꯅꯤꯀꯣ? ꯑꯗꯩꯗꯤ ꯑꯇꯣꯞꯄ ꯋꯥꯍꯩ ꯈꯔꯗ ꯉꯁꯥꯏꯒꯤ ꯃꯤꯁꯇꯔ ꯁ꯭ꯄꯤꯀꯔ ꯁꯔꯁꯦ ꯌꯥꯝꯅ ꯍꯟꯖꯤꯟ ꯍꯟꯖꯤꯟꯅ ꯄꯟꯕ ꯑꯉꯥꯡ ꯈꯔ ꯌꯥꯎꯋꯦꯕꯀꯣ꯫ ꯍꯥꯏꯕꯗꯤ ꯚ꯭ꯔꯝ ꯆꯠꯂꯛꯄꯒꯤꯅꯤ ꯈꯪꯗꯦ, ꯑꯃꯅꯤ ꯈꯪꯗꯦ, ꯂꯥꯏꯟ ꯑꯃꯅꯤ ꯉꯥꯡꯕ "ꯃꯤꯁꯇꯔ ꯁ꯭ꯄꯤꯀꯔ ꯁꯔ", ꯂꯥꯏꯟ ꯑꯃꯅꯤ ꯉꯥꯡꯕ "ꯃꯤꯁꯇꯔ ꯁ꯭ꯄꯤꯀꯔ ꯁꯔ" ꯇꯧꯕ ꯌꯥꯎꯋꯦꯕꯀꯣ꯫ ꯑꯗꯣ ꯇꯥꯕ ꯃꯇꯝꯗꯨꯗ ꯅꯨꯡꯉꯥꯏꯕ ꯄꯣꯛꯍꯟꯗꯦ꯫ ꯑꯗꯨꯒꯤ ꯁꯔꯨꯛ ꯉꯁꯥꯏꯒꯤ "ꯃꯤꯁꯇꯔ ꯁ꯭ꯄꯤꯀꯔ ꯁꯔ" ꯍꯥꯏꯕꯁꯦ ꯃꯤꯅꯤꯠ 5ꯁꯤꯒꯤ ꯃꯅꯨꯡꯁꯤꯗ ꯑꯅꯤꯔꯛꯀꯨꯝꯕ ꯄꯜꯂꯗꯤ ꯀꯩꯁꯨ ꯀꯥꯏꯗ꯭ꯔꯦꯅ ꯈꯜꯂꯦ꯫ ꯑꯅꯤꯔꯛꯁꯤ ꯌꯥꯝꯃꯟꯗ꯭ꯔꯦ ꯈꯜꯂꯒ ꯃꯔꯤꯔꯛ ꯄꯜꯂꯣ ꯌꯥꯔꯦ꯫ ꯑꯗꯨꯕꯨ ꯂꯥꯏꯟ ꯑꯅꯤ ꯑꯍꯨꯝ, ꯑꯅꯤ ꯑꯍꯨꯝ ꯉꯥꯡꯕ ꯈꯨꯗꯤꯡꯒꯤ "Mister Speaker sir, Mister Speaker sir" ꯍꯥꯏ ꯇꯥꯔꯒꯗꯤ ꯅꯪꯒꯤ ꯍꯧꯖꯤꯛꯀꯤ ꯁ꯭ꯄꯤꯆꯇꯣ ꯑꯣꯗꯤꯌꯦꯟꯁꯅ ꯇꯥꯒꯗꯧꯔꯤꯕ, ꯖꯨꯔꯤꯅ ꯇꯥꯒꯗꯧꯔꯤꯕꯁꯦ ꯗꯤꯁꯇ꯭ꯔꯦꯛ ꯇꯧꯊꯣꯛꯑꯦꯕ꯫ ꯑꯗꯨꯗꯤ ꯄꯨꯛꯅꯤꯡ ꯂꯨꯞꯀꯗꯕꯗ ꯂꯨꯞꯄꯛꯇꯕ ꯌꯥꯎꯔꯛꯑꯦꯕꯀꯣ꯫ ꯑꯗꯣ ꯑꯉꯥꯡ ꯌꯥꯝ ꯐꯖ ꯐꯖꯕꯗꯤ ꯌꯥꯎꯋꯦ, ꯃꯑꯣꯡ ꯌꯥꯝ ꯃꯥꯟꯗꯅ ꯊꯣꯛꯂꯛꯂꯒ ꯉꯁꯥꯏꯒꯤ ꯍꯦꯛꯇ ꯍꯧꯕꯗꯒꯤ ꯂꯣꯏꯕ ꯐꯥꯎꯁꯦ ꯍꯣꯜꯁꯤꯃ ꯍꯨꯝꯃꯒ ꯄꯨꯔꯒ ꯆꯠꯄ ꯍꯥꯏꯖꯕ ꯇꯥꯔꯦꯀꯣ꯫ ꯍꯦꯛꯇ ꯃꯥꯒꯤ ꯁ꯭ꯄꯤꯆꯁꯤꯗ ꯑꯁꯣꯏꯕ ꯑꯃꯠꯇ ꯌꯥꯎꯗꯕ ꯑꯗꯨꯒꯨꯝꯕ ꯑꯉꯥꯡꯁꯨ ꯌꯥꯎꯗꯤ ꯌꯥꯎꯋꯤ, ꯌꯥꯝ ꯅꯨꯡꯉꯥꯏꯕ ꯍꯥꯏꯕ ꯇꯥꯔꯦ꯫ ꯑꯁꯨꯃꯥꯏꯅ ꯇꯧꯗꯅ ꯈꯔ ꯈꯔ ꯆꯦꯛꯁꯤꯟꯕꯤꯌꯨ꯫ ꯑꯗꯨꯒ ꯑꯩꯈꯣꯏꯒꯤ ꯇꯣꯄꯤꯛꯁꯦ ꯑꯩꯈꯣꯏꯅ ꯉꯁꯥꯏꯒꯤ ꯑꯉꯥꯡ ꯈꯔꯗꯗꯤ ꯏꯚꯟ ꯑꯣꯔꯒꯅꯥꯏꯖꯤꯡ ꯀꯃꯤꯇꯤ ꯐꯥꯎꯗ thank you ꯍꯥꯏꯔꯝꯕ ꯌꯥꯎꯋꯦ꯫ ꯃꯗꯨ ꯗꯔꯀꯥꯔ ꯇꯥꯗꯦꯀꯣ, ꯇꯧꯕꯤꯔꯨꯅꯨ꯫ ꯑꯩꯈꯣꯏꯅ ꯇꯣꯄꯤꯛ ꯍꯥꯏꯕꯁꯦ, ꯇꯣꯄꯤꯛꯁꯦ ꯑꯣꯔꯒꯅꯥꯏꯖꯔꯁꯤꯡꯅ ꯇꯣꯄꯤꯛ ꯍꯥꯏꯕ ꯀꯩꯁꯨ ꯀꯥꯏꯗꯦ꯫ ꯀꯝꯄꯤꯇꯤꯁꯟ ꯂꯣꯏꯁꯤꯜꯂꯕ ꯃꯇꯨꯡꯗ ꯖꯨꯔꯤ ꯃꯦꯝꯕꯔꯁꯤꯡꯅ ꯇꯣꯄꯤꯛꯁꯦ ꯐꯖꯩ ꯊꯤ ꯍꯥꯏꯕ ꯀꯩꯁꯨ ꯀꯥꯏꯗꯦ꯫ ꯅꯈꯣꯏꯅꯗꯤ ꯄꯥꯔꯇꯤꯁꯤꯄꯦꯟ ꯑꯃ ꯑꯣꯏꯅ ꯇꯣꯄꯤꯛꯁꯦ ꯇꯣꯄꯤꯛ ꯍꯥꯏꯅ ꯍꯥꯏꯅꯗꯦ, ꯇꯣꯄꯤꯛꯁꯦ ꯃꯣꯁꯟ ꯑꯗꯨꯝ ꯍꯥꯏꯒꯅꯤ꯫ "In the opinion of the house" ꯅꯠꯇ꯭ꯔꯒꯅ "ꯃꯣꯁꯟ" ꯍꯥꯏꯅ ꯁꯨꯃꯥꯏꯅ ꯁꯤꯒꯤ ꯋꯥꯍꯩ ꯇꯔꯃꯤꯅꯣꯂꯣꯖꯤꯁꯤꯡꯁꯦ ꯁꯤꯖꯤꯟꯅꯒꯗꯧꯕꯅꯤ, ꯇꯣꯄꯤꯛ ꯍꯥꯏꯅ ꯍꯥꯏꯕ ꯌꯥꯗꯦ꯫ ꯑꯗꯨꯒ ꯉꯁꯥꯏꯒꯤ ꯑꯃꯨꯛꯀ ꯊꯝꯕꯤꯔꯝꯂꯤꯕ ꯇꯣꯄꯤꯛ ꯑꯁꯤꯒꯤ ꯃꯇꯥꯡꯁꯤꯗ ꯍꯥꯏꯕꯒꯨꯝꯕ, ꯅꯠꯇ꯭ꯔꯒꯅ ꯉꯁꯥꯏꯒꯤ ꯑꯩꯅ ꯉꯁꯤ ꯉꯥꯡꯖꯒꯗꯧꯔꯤꯕ ꯇꯣꯄꯤꯛ ꯀꯥꯏꯅꯒ ꯍꯥꯏꯔꯛꯄ ꯑꯉꯥꯡ ꯑꯃꯅꯤ ꯌꯥꯎꯋꯦꯀꯣ, ꯃꯗꯨ ꯆꯦꯛꯁꯤꯟꯕꯤꯔꯣ, ꯃꯗꯨ ꯆꯠꯅꯗꯦ꯫ ꯑꯗꯨꯅ ꯉꯁꯤ ꯏꯁꯥ ꯏꯁꯥꯁꯦ ꯗꯤꯕꯦꯠ ꯉꯥꯡꯕ ꯃꯇꯝꯗꯗꯤ ꯑꯩꯁꯦ ꯃꯦꯝꯕꯔ ꯑꯣꯐ ꯄꯥꯔꯂꯤꯌꯥꯃꯦꯟ ꯑꯃꯅꯤ ꯍꯥꯏꯅ ꯈꯜꯂ ꯀꯥꯟꯁꯤꯗ ꯉꯥꯡꯒꯗꯧꯕꯅꯤ꯫ ꯑꯗꯨꯒ ꯉꯁꯥꯏꯒꯤ ꯑꯣꯅꯔꯦꯕꯜ ꯃꯨꯚꯔꯅ ꯄꯨꯈꯠꯂꯛꯄꯤꯔꯕ ꯃꯣꯁꯟ ꯅꯠꯇ꯭ꯔꯒꯅ Honourable Leader of the Houseꯅ ꯄꯨꯈꯠꯂꯝꯕ ꯃꯣꯁꯟꯁꯦ ꯑꯩ ꯌꯥꯅꯤꯡꯉꯤ, ꯌꯥꯅꯤꯡꯗꯦ ꯍꯥꯏꯒꯗꯧꯕꯅꯤ꯫ ꯑꯗꯨꯒ ꯑꯃꯨꯛ ꯉꯁꯥꯏ ꯑꯩꯈꯣꯏꯒꯤ ꯖꯨꯔꯤ ꯃꯦꯝꯕꯔꯁꯤꯡꯒꯤ ꯁꯥꯏꯠꯇꯒꯤ ꯍꯥꯏꯗꯤ ꯍꯥꯏꯈꯤꯕꯅꯦ, ꯑꯗꯨꯒ ꯑꯉꯥꯡꯁꯤꯡꯅ ꯀꯥꯎꯕ, ꯍꯥꯏꯗꯤ ꯉꯁꯥꯏ ꯑꯣꯅꯔꯦꯕꯜ ꯁ꯭ꯄꯤꯀꯔꯅ ꯆꯤꯊꯍꯧꯕ ꯑꯣꯏꯗꯣꯏꯔꯥ, ꯑꯉꯥꯡꯅ ꯀꯥꯎꯕ ꯑꯣꯏꯗꯣꯏꯔꯥ, ꯑꯃꯗꯤ ꯑꯣꯏꯔꯦ, ꯑꯩ ꯚꯥꯞ ꯇꯥꯍꯧꯗ꯭ꯔꯦ꯫ ꯃꯨꯚꯔꯁꯦ ꯊꯣꯔꯛꯄ ꯃꯇꯝꯁꯤꯗ "I move the motion" ꯍꯥꯏꯒꯗꯧꯕꯅꯦꯕ꯫ ꯑꯩꯅ, ꯑꯗꯨ ꯃꯅꯤꯄꯨꯔꯤꯗ ꯍꯥꯏꯔꯒꯅ "ꯑꯩꯅ ꯃꯣꯁꯟ ꯑꯁꯤ ꯃꯨꯚ ꯇꯧꯖꯔꯤꯅ", ꯃꯨꯚ ꯂꯦꯡꯍꯟꯕꯗꯣꯀꯣ, ꯑꯩꯅ ꯄꯨꯊꯣꯛꯆꯔꯤ ꯍꯥꯏꯕꯗꯨꯅꯤꯗ, ꯀꯩꯁꯨ ꯅꯠꯇꯦ꯫ ꯑꯗꯨꯅ ꯉꯁꯥꯏꯒꯤ ꯂꯤꯗꯔ ꯑꯣꯐ the ꯍꯥꯎꯁꯁꯦ ꯀꯩꯅꯣ ꯍꯥꯏꯕ ꯃꯇꯝꯁꯤꯗ, ꯉꯁꯥꯏꯒꯤ ꯂꯤꯗꯔ ꯑꯣꯐ the house ꯍꯥꯏꯁꯤꯅ ꯁꯔꯀꯥꯔ ꯄꯥꯏꯔꯤꯕ ꯇ꯭ꯔꯦꯖꯔꯤ ꯕꯦꯟꯆꯇꯨꯒꯤ ꯂꯤꯗꯔꯅꯦꯕ ꯃꯥꯅ꯫ ꯃꯥꯅ ꯗꯦꯜꯂꯤꯗ ꯔꯣꯝꯗ ꯍꯥꯏꯔꯒꯅ, ꯄꯥꯔꯂꯤꯌꯥꯃꯦꯟ ꯔꯣꯝꯗ ꯍꯥꯏꯔꯒꯅ ꯃꯥꯅ ꯄ꯭ꯔꯥꯏꯝ ꯃꯤꯅꯤꯁꯇꯔ ꯑꯣꯏꯗꯣꯏꯅꯦꯕ꯫ ꯁ꯭ꯇꯦꯠ ꯂꯣꯝꯗ ꯍꯥꯏꯔꯒꯅ ꯃꯥꯅ CM ꯑꯣꯏꯔꯛꯇꯣꯏꯅꯦꯕꯀꯣ꯫ CMꯗꯨꯅ ꯑꯣꯔ ꯀꯩꯅꯣꯗꯨꯅ ꯉꯁꯥꯏꯒꯤ ꯃꯥꯅ ꯂꯤꯗꯔ ꯑꯣꯏꯔꯕꯅꯤꯅ ꯃꯥꯅ ꯄꯨꯊꯣꯛꯀꯗꯣꯏꯅꯦꯕ, ꯑꯗꯨꯝ ꯃꯌꯥꯝꯁꯤꯅ ꯈꯟꯅꯒꯗꯣꯏꯅꯦꯕ ꯋꯥꯔꯤꯁꯦ ꯁꯨꯃꯥꯏꯅ ꯏꯁꯝ ꯁꯝꯖꯜꯂꯕꯗꯀꯣ꯫ ꯑꯗꯨ ꯅꯠꯇꯕꯤꯗ ꯄꯨꯊꯣꯛꯄꯤꯔꯝꯂꯤꯕ ꯃꯣꯁꯟ ꯑꯁꯤ ꯑꯩꯅ ꯌꯥꯅꯤꯡꯉꯤ ꯍꯥꯏꯔꯕ, ꯊꯝꯕꯤꯔꯝꯂꯤꯕ ꯃꯣꯁꯟ ꯑꯁꯤ ꯑꯩꯅ ꯌꯥꯅꯤꯡꯉꯤꯅ ꯍꯥꯏꯔꯛꯑꯕ ꯃꯨꯚꯔꯗꯨꯅ, ꯑꯗꯨ ꯑꯣꯏ ꯇꯥꯔꯒꯗꯤ ꯑꯗꯨꯁꯨ ꯂꯥꯟꯗꯣꯏꯅꯦꯕ꯫ ꯅꯪꯅ ꯑꯃꯨꯛ ꯄꯨꯊꯣꯛꯇꯧꯅꯦꯕ, ꯅꯪꯅ ꯄꯨꯊꯣꯛꯀꯗꯧꯕꯅꯦꯕ꯫ ꯍꯥꯟꯅꯗꯒꯤ ꯄꯨꯈꯠꯂꯝꯕꯒꯤ ꯇꯥꯏꯞꯇ ꯍꯥꯏꯒꯗꯧꯕ ꯅꯠꯇꯦꯕ꯫ ꯒ꯭ꯌꯥꯟ ꯇꯥꯔꯅꯤꯀꯣ? ꯑꯁꯨꯃꯥꯏꯅ ꯇꯧꯗꯅ ꯑꯩꯈꯣꯏꯒꯤ ꯗꯤꯕꯦꯠꯁꯦ ꯁꯨꯝ ꯇꯝꯁꯟꯁꯤ꯫ ꯑꯩꯈꯣꯏꯒꯤ ꯍꯧꯖꯤꯛꯀꯤ ꯃꯇꯝꯁꯦ ꯌꯥꯝ ꯂꯨꯔꯦ꯫ ꯑꯩꯈꯣꯏ ꯋꯥ ꯉꯥꯡꯕꯕꯨ ꯀꯤꯅꯔꯕ ꯃꯇꯝ ꯑꯃꯅꯤ꯫ ꯋꯥ ꯉꯥꯡꯕ ꯀꯤꯅꯔꯕ ꯃꯇꯝ ꯑꯁꯤꯗ ꯑꯦꯝꯁꯨꯅ ꯁꯨꯃꯥꯏꯅ ꯁꯤꯟꯕꯤꯔꯛꯇꯅ, ꯑꯗꯒꯤ ꯗꯤꯁꯇ꯭ꯔꯤꯛ ꯂꯦꯚꯦꯜ ꯍꯥꯏꯅꯤ ꯍꯥꯏꯔꯒꯁꯨ ꯍꯦꯛꯇ ꯑꯉꯥꯡꯁꯦ ꯑꯩꯈꯣꯏꯅ ꯈꯟꯖꯔꯨꯕꯗꯨꯗꯒꯤ ꯍꯦꯟꯅ better than what we expected ꯀꯣ, ꯑꯩꯈꯣꯏꯅ ꯑꯦꯛꯁꯄꯦꯛ ꯇꯧꯈꯤꯕꯗꯨꯗꯒꯤ ꯑꯍꯦꯟꯕ ꯃꯑꯣꯡꯗ, ꯐꯖꯕ ꯃꯑꯣꯡꯗ ꯑꯉꯥꯡ ꯃꯌꯥꯝ ꯑꯃ ꯊꯣꯛꯂꯛꯇꯅ ꯉꯁꯥꯏꯒꯤ ꯌꯥꯝꯅ ꯐꯖꯅ ꯉꯥꯡꯕꯤꯕ, ꯑꯩꯈꯣꯏ ꯇꯥꯕꯗ ꯄꯨꯛꯅꯤꯡ ꯂꯧꯁꯤꯡ ꯑꯣꯏꯖꯩ꯫ ꯑꯗꯒꯤ ꯍꯣꯔꯦꯟ ꯑꯃꯗꯤ ꯂꯩ, ꯑꯩꯈꯣꯏꯒꯤ ꯃꯇꯝꯒ ꯅꯈꯣꯏꯒꯤ ꯃꯇꯝꯒ ꯈꯦꯠꯅꯕ ꯑꯃ, ꯑꯩꯈꯣꯏꯒꯤ ꯃꯇꯝꯗ ꯌꯨꯇ꯭ꯌꯨꯕ ꯊꯣꯛꯇꯕꯅꯤꯅ ꯂꯥꯏꯕꯛ ꯈꯔ ꯐꯩ꯫ ꯐꯦꯁꯕꯨꯛ ꯂꯩꯇꯕꯒꯤ ꯂꯥꯏꯕꯛ ꯈꯔ ꯐꯩꯀꯣ꯫ ꯐꯦꯁꯕꯨꯛꯇ, ꯌꯨꯇ꯭ꯌꯨꯕꯇ ꯑꯩꯈꯣꯏꯅ ꯉꯥꯡꯂꯝꯕꯁꯤꯡꯁꯦ ꯁꯣꯔꯠ ꯃꯆꯥ ꯃꯆꯥ ꯀꯛꯑ ꯀꯛꯑꯒ ꯊꯥꯒꯠꯂꯛꯄ ꯃꯇꯝꯁꯦ, ꯑꯁꯦꯡꯕꯒꯤ ꯑꯃꯔꯣꯝꯗꯗꯤ ꯁꯤ ꯐꯔꯤꯅꯦꯕꯀꯣ꯫ ꯑꯗꯣ ꯍꯧꯖꯤꯛꯀꯥꯟꯗꯤ ꯌꯥꯝꯅ ꯇ꯭ꯔꯣꯜ ꯇꯧꯕꯤꯕ ꯌꯥꯎꯋꯦꯕ꯫ ꯑꯉꯥꯡꯁꯤꯅ ꯉꯥꯡꯖꯔꯤꯁꯦ ꯀꯣꯝꯄꯤꯇꯤꯁꯟꯅꯤ, ꯃꯥꯁꯦ ꯉꯁꯥꯏꯒꯤ ꯌꯥꯅꯤꯡꯕ ꯌꯥꯅꯤꯡꯗꯕ ꯃꯥ ꯑꯗꯨꯒꯤ ꯋꯥ ꯅꯠꯇꯦ ꯍꯥꯏꯅ ꯈꯟꯗꯣꯛꯄꯤꯗꯕ ꯍꯥꯏꯇꯥꯔꯦꯀꯣ꯫ ꯍꯦꯛꯇ ꯃꯥꯅ ꯉꯥꯡꯉꯤꯁꯦ ꯊꯃꯣꯏꯗꯒꯤ ꯉꯥꯡꯂꯛꯄꯒꯤ ꯇꯥꯏꯞꯇ, "ꯅꯪꯅ ꯀꯌꯥꯝ ꯈꯪꯉꯤꯒ" ꯍꯥꯏꯕꯤꯕꯒꯨꯝꯕꯀꯣ, ꯀꯣꯃꯦꯟꯇ ꯃꯌꯥꯝ ꯇ꯭ꯔꯣꯜ ꯇꯧꯕꯤꯕ ꯌꯥꯎꯕꯅꯦ꯫ ꯑꯗꯨꯗꯨꯃ ꯃꯋꯥ ꯁꯨꯡꯂꯧ ꯂꯧꯕꯤꯔꯅꯨ꯫ ꯃꯄꯨꯟꯁꯤꯗ ꯗꯤꯕꯦꯠ ꯌꯦꯡꯗ꯭ꯔꯤꯕ, ꯃꯄꯨꯟꯁꯤꯗ ꯗꯤꯕꯦꯠ ꯌꯥꯎꯗ꯭ꯔꯤꯕ, ꯏꯚꯟ ꯂꯥꯏꯔꯤꯛ ꯐꯥꯎ ꯇꯝꯃꯝꯗꯕ ꯌꯥꯏ, ꯈꯟꯗꯣꯛꯄꯤꯌꯣ ꯃꯗꯨꯗꯨꯃ꯫ ꯇ꯭ꯔꯣꯜ ꯇꯧꯅꯤꯡ ꯇꯧꯖꯁꯅꯨ ꯑꯗꯨꯗꯨꯃ, ꯃꯋꯥ ꯂꯧꯔꯨꯔꯅꯨꯀꯣ꯫ ꯃꯔꯝꯗꯤ ꯁꯤ ꯇꯧꯔꯛꯇꯣꯔꯤꯕꯅꯦꯕ ꯈꯔ ꯑꯃꯗꯤꯀꯣ꯫ ꯑꯗꯩꯗꯤ ꯉꯁꯥꯏꯒꯤ ꯑꯩꯈꯣꯏꯅ ꯋꯥ ꯉꯥꯡꯕ ꯃꯇꯝꯁꯤꯗ ꯑꯩꯈꯣꯏꯒꯤ ꯗꯤꯕꯦꯠꯀꯨꯝꯕꯁꯦ ꯁꯨꯃꯥꯏꯅ ꯁꯨꯝ ꯇꯝꯃ ꯇꯝꯃꯛꯑꯀꯥꯟꯁꯤꯗ ꯑꯩꯈꯣꯏꯁꯦ ꯑꯆꯧ ꯑꯆꯧꯕ ꯏꯚꯦꯟꯠꯁꯤꯡ ꯍꯥꯏꯖꯕ ꯇꯥꯔꯦ, ꯃꯅꯤꯄꯨꯔꯗ ꯍꯥꯏꯔꯒꯁꯨ ꯁ꯭ꯇꯦꯠ ꯂꯦꯚꯦꯜꯗ ꯇꯧꯕ ꯑꯩꯈꯣꯏꯒꯤ ꯌꯨꯠ ꯐꯦꯁꯇꯤꯚꯦꯜꯒꯨꯝꯕꯗ ꯍꯌꯦꯡ ꯀꯣꯂꯦꯖ ꯀꯥꯔꯛꯑꯀꯥꯟꯗ ꯌꯥꯎꯕ ꯌꯥꯔꯛꯀꯗꯣꯔꯤꯅꯤ꯫ ꯑꯗꯨꯗꯒꯤꯗꯤ ꯌꯨꯠ ꯄꯥꯔꯂꯤꯌꯥꯃꯦꯟ ꯑꯗꯨ ꯑꯗꯥ ꯑꯩꯈꯣꯏꯒꯤ, ꯂꯥꯏꯕꯛ ꯊꯤꯕ ꯑꯃꯅ ꯑꯩꯈꯣꯏꯒꯤ ꯁ꯭ꯀꯨꯜ ꯂꯦꯚꯦꯜꯗꯗꯤ ꯖꯁ ꯅꯕꯣꯗꯤꯌꯥꯒꯨꯝꯕ, KVꯒꯨꯝꯕꯒꯤꯗꯤ ꯃꯣꯛ ꯄꯥꯔꯂꯤꯌꯥꯃꯦꯟꯠꯀꯨꯝꯕꯁꯦ ꯇꯧꯕ ꯊꯦꯡꯅꯖꯩ, ꯑꯇꯩ ꯁ꯭ꯀꯨꯜꯒꯤꯗꯤ ꯇꯧꯕ ꯊꯦꯡꯅꯗꯦ꯫ ꯑꯗꯣ ꯇꯧꯔꯛꯄꯁꯨ ꯑꯣꯏꯁꯅꯨ, ꯇꯧꯔꯛꯇ꯭ꯔꯦ ꯍꯥꯏꯅ ꯈꯜꯂꯁꯨ ꯅꯤꯡꯍꯟꯅꯔꯨꯔꯅꯨ, ꯆꯥꯟꯁꯄꯨ ꯐꯪꯂꯕ ꯍꯦꯛꯇ ꯌꯥꯎꯗꯧꯔꯕꯅꯤ꯫ ꯃꯅꯤꯄꯨꯔ ꯃꯆꯥꯗ ꯅꯦꯁꯅꯦꯜ ꯂꯦꯚꯦꯜꯗ ꯑꯩꯈꯣꯏꯒꯤ ꯌꯨꯠ ꯐꯦꯁꯇꯤꯚꯦꯜ ꯊꯣꯛꯄ ꯃꯇꯝꯗ ꯗꯤꯕꯦꯠꯇ ꯄ꯭ꯔꯥꯏꯖ ꯐꯪꯕ ꯃꯤ ꯃꯌꯥꯝ ꯑꯃ ꯂꯩ꯫ ꯃꯥꯟꯗꯕꯒꯤ ꯋꯥꯔꯤꯅꯤ꯫ ꯀꯣ꯫ ꯑꯗꯨꯒ ꯉꯁꯥꯏꯒꯤ ꯑꯁꯣꯝꯒꯤ ꯂꯝꯒꯤ ꯃꯤꯁꯤꯡꯒ ꯑꯩꯈꯣꯏꯒꯤ ꯂꯝꯒꯤ ꯃꯤꯁꯤꯡꯒ ꯋꯥ ꯉꯥꯡꯕꯁꯨ ꯈꯔ ꯈꯦꯠꯇꯤ ꯈꯦꯠꯅꯩ꯫ ꯗꯤꯕꯦꯠꯁꯦ ꯀꯝꯗꯧꯒꯦ ꯃꯇꯝꯗ, ꯌꯥꯝꯅ ꯀꯨꯏꯗ꯭ꯔꯤꯕ ꯑꯦꯛꯁꯄꯤꯔꯤꯌꯦꯟꯁ ꯑꯃ ꯑꯩꯅ ꯁꯨꯝ ꯅꯤꯡꯁꯤꯡꯉꯛꯑꯝꯃꯤꯅꯤꯀꯣ꯫ ꯉꯁꯥꯏꯒꯤ ꯃꯃꯥꯡꯗ ꯌꯨꯠ ꯐꯦꯁꯇꯤꯚꯦꯜ ꯑꯃꯈꯛꯇ ꯑꯩꯁꯦ ꯂꯥꯏꯕꯛ ꯐꯗꯅ ꯃꯣꯏꯒꯤ ꯖꯨꯔꯤ ꯑꯣꯏꯕ ꯐꯪꯖꯔꯨꯏ꯫ ꯃꯗꯨꯗ ꯉꯁꯥꯏꯒꯤ ꯑꯇꯣꯞꯄ ꯁ꯭ꯇꯦꯠꯀꯤ ꯃꯤ ꯈꯔ ꯌꯥꯎꯋꯦ, ꯃꯙ꯭ꯌ ꯄ꯭ꯔꯗꯦꯁꯀꯨꯝꯕꯒꯤꯀꯣ꯫ ꯃꯈꯣꯏ ꯑꯁꯣꯝꯗꯒꯤ ꯃꯣꯏꯒꯤ ꯁ꯭ꯇꯥꯏꯜꯁꯤꯅ ꯇꯣꯉꯥꯟꯕ ꯑꯃꯅꯦꯕ꯫ ꯃꯣꯏꯗꯤ ꯉꯥꯡꯕ ꯌꯥꯕ ꯉꯥꯡꯉꯝꯃꯀꯥꯟꯁꯤꯗ ꯇꯣꯄꯤꯛꯀꯁꯦ ꯍꯥꯏꯐꯦꯠ ꯄꯜꯂꯝꯃꯅꯤ, ꯑꯗꯨ ꯆꯪꯁꯤꯜꯂꯀꯥꯟꯗꯨꯗ ꯍꯦꯛꯇ ꯂꯥꯎꯔꯒ "ꯖꯦ ꯃꯥꯇꯥ ꯗꯤ, ꯖꯦ ꯚꯥꯔꯠ ꯃꯥꯇꯥ"ꯒ ꯂꯥꯎꯔꯝꯃ ꯆꯪꯈꯤꯗꯣꯏꯅꯦꯕ꯫ ꯑꯗꯨ ꯀꯩꯁꯨ ꯀꯥꯏꯗꯦ, ꯑꯩꯈꯣꯏꯁꯨ ꯂꯥꯎꯕ ꯌꯥꯏ ꯀꯣ꯫ ꯑꯗꯨꯕꯨ ꯃꯣꯏꯒꯤꯗꯨꯅ ꯑꯃꯨꯛ ꯉꯁꯥꯏꯒꯤ ꯗ꯭ꯔꯃꯥꯇꯥꯏꯖ ꯌꯥꯝ ꯑꯣꯏꯕ ꯍꯦꯟꯃꯟꯈ꯭ꯔꯦꯕꯀꯣ꯫ ꯑꯗꯨꯅ ꯑꯩꯈꯣꯏꯒꯤꯁꯤꯅ ꯑꯃꯨꯛ ꯁ꯭ꯇꯥꯏꯜꯁꯤꯅ ꯑꯃꯨꯛꯀ ꯈꯔ ꯏꯟꯇꯦꯂꯦꯛꯆꯨꯋꯦꯜꯒꯤ ꯃꯑꯣꯡꯗ ꯉꯥꯡꯕꯒꯤ ꯃꯑꯣꯡꯅꯤ, ꯄꯣꯏꯟ ꯕꯥꯏ ꯄꯣꯏꯟ ꯅꯩꯅꯔꯒ ꯀꯣ꯫ ꯉꯁꯤꯒꯤ ꯇꯣꯄꯤꯛꯁꯤꯁꯨ ꯑꯁꯦꯡꯕꯒꯤꯗꯤ ꯑꯩꯈꯣꯏꯅ ꯖꯨꯔꯤꯗ ꯐꯝꯕ ꯀꯧꯕꯅꯤꯅ ꯇꯣꯄꯤꯛꯀꯤ ꯃꯇꯥꯡꯗꯗꯤ ꯉꯥꯡꯖꯔꯔꯣꯏꯒꯦ꯫ ꯑꯗꯨꯕꯨ ꯉꯁꯥꯏꯒꯤ ꯃꯃꯥꯡꯗ ꯉꯥꯡꯕꯤꯈꯤꯕ ꯖꯨꯔꯤ ꯃꯦꯝꯕꯔ ꯑꯃꯅꯁꯨ ꯍꯥꯏꯕꯤꯔꯝꯕꯁꯦ, ꯍꯧꯖꯤꯛꯀꯤ ꯃꯇꯝꯁꯤꯗ ꯄꯤꯔꯛꯂꯤꯕ ꯇꯣꯄꯤꯛ ꯈꯨꯗꯤꯡꯃꯛꯁꯦ ꯂꯣꯏꯅꯃꯛꯁꯦ ꯍꯦꯛꯇ ꯆꯥꯡ ꯆꯞ ꯃꯥꯟꯅꯅ ꯇ꯭ꯔꯦꯖꯔꯤ ꯕꯦꯟꯆꯀ ꯑꯣꯄꯣꯖꯤꯁꯟ ꯕꯦꯟꯆꯀꯁꯦ ꯆꯥꯡ ꯆꯞ ꯃꯥꯟꯅꯅ ꯂꯥꯛꯄ ꯌꯥꯎꯏ, ꯑꯌꯥꯝꯕꯅ ꯂꯥꯛꯇꯦꯕ꯫ ꯉꯁꯤꯒꯤ ꯇꯣꯄꯤꯛꯁꯤꯗꯗꯤ ꯑꯌꯥꯝꯕꯅ ꯀꯃꯥꯏꯅ ꯇꯧꯒꯦ ꯃꯇꯝꯁꯤꯗ ꯑꯣꯄꯣꯖꯤꯁꯟꯁꯦ ꯃꯁꯤꯡ ꯋꯥꯠꯂꯦꯕꯀꯣ꯫ ꯑꯗꯣ ꯃꯁꯤꯡ ꯋꯥꯠꯂꯤꯁꯦ ꯑꯃꯔꯣꯝꯗꯗꯤ ꯆꯥꯟꯁ ꯑꯃꯅꯦꯕ꯫ ꯃꯔꯝꯗꯤ ꯀꯩꯗꯧꯒꯦ ꯃꯇꯝꯁꯤꯗ ꯁꯄꯣꯔꯇꯔꯗ ꯂꯩꯔꯤꯕ ꯇ꯭ꯔꯦꯖꯔꯤ ꯕꯦꯟꯆꯀꯤ ꯃꯦꯝꯕꯔ ꯀꯥꯡꯕꯨꯁꯤꯡꯁꯤꯅ ꯃꯣꯏꯅ ꯉꯥꯡꯉꯛꯇꯣꯏꯁꯤꯗꯤ ꯁꯦꯝ ꯇꯣꯄꯤꯛꯇ ꯉꯥꯡꯉꯛꯇꯣꯏꯅꯦꯕ, ꯁꯦꯝ ꯄꯣꯏꯟꯠꯇ ꯍꯟꯖꯤꯜꯂꯛꯀꯗꯣꯏꯅꯦꯕ꯫ ꯑꯣꯄꯣꯖꯤꯁꯟ ꯀꯥꯡꯕꯨꯗꯨꯗꯤ ꯃꯣꯏ ꯃꯁꯤꯡ ꯌꯥꯝꯗ꯭ꯔꯕꯅꯤꯅ ꯃꯥꯒꯤ ꯑꯣꯏꯕ ꯌꯨꯅꯤꯛ ꯑꯣꯏꯕ ꯑꯥꯏꯗꯤꯌꯥ ꯑꯃ ꯄꯨꯊꯣꯛꯅꯔꯕ ꯍꯣꯠꯅꯔꯛꯀꯗꯣꯏꯅꯦꯕ꯫ ꯆꯨꯝꯃꯤꯀꯣ? ꯑꯗꯨꯅ ꯃꯔꯝ ꯑꯣꯏꯔꯀꯥꯟꯁꯤꯗ ꯑꯣꯄꯣꯖꯤꯁꯟꯁꯦ ꯈꯔ ꯂꯤꯡꯉꯕ ꯍꯥꯏꯕ ꯇꯥꯔꯦꯀꯣ, ꯑꯣꯄꯣꯖꯤꯁꯟꯁꯦ ꯈꯔ ꯂꯤꯡꯉꯕ, ꯄꯣꯏꯟꯠꯁꯦ ꯄꯨꯊꯣꯛꯑꯒ ꯉꯥꯡꯕ ꯉꯝꯃꯕ, ꯃꯤꯅ ꯉꯥꯡꯅꯗ꯭ꯔꯤꯕ ꯑꯃꯀꯣ, ꯅꯈꯣꯏꯅꯁꯨ ꯑꯗꯨꯝ ꯐꯥꯔꯁ, ꯁꯦꯀꯦꯟ, ꯊꯥꯔꯠ ꯇꯥꯕꯒꯤ ꯆꯥꯟꯁ ꯂꯩꯗꯣꯏꯅꯦꯕ꯫ ꯑꯗꯨꯅ ꯍꯦꯛꯇ ꯗꯤꯕꯦꯠꯁꯦ, ꯑꯗꯣ ꯍꯧꯖꯤꯛꯀꯤ ꯃꯇꯝꯗꯗꯤ ꯃꯤꯁꯦ ꯇꯧꯅꯕ ꯀꯤꯔꯕ꯭ꯔꯥ ꯍꯥꯏꯅ ꯈꯜꯂꯦ ꯑꯩꯗꯤꯀꯣ, ꯑꯉꯥꯡꯁꯤꯡꯁꯦ꯫ ꯃꯔꯝꯗꯤ ꯍꯣꯔꯦꯟ ꯀꯩꯒꯨꯝꯕ ꯑꯃ ꯃꯌꯥꯝ ꯄꯕ꯭ꯂꯤꯛ ꯑꯣꯄꯤꯅꯤꯌꯟꯗꯨꯒ ꯈꯤꯇꯪ ꯆꯥꯟꯅꯗꯕ ꯑꯃ ꯄꯨꯊꯣꯛꯂꯨꯕ ꯃꯇꯝꯗ, ꯃꯥꯗꯤ ꯁꯣꯝꯗ ꯀꯝꯄꯤꯇꯤꯁꯟꯗꯨ ꯐꯥꯔꯁ ꯇꯥꯅꯅꯕ ꯇꯧꯖꯔꯤꯅꯦꯕ꯫ ꯑꯗꯨꯕꯨ ꯉꯁꯥꯏ ꯊꯃꯣꯏꯅ ꯌꯥꯅꯤꯡꯉꯁꯨ ꯌꯥꯅꯤꯡꯗ꯭ꯔꯒꯁꯨ ꯈꯔ ꯉꯥꯡꯖꯔꯤꯅꯦꯕ ꯀꯝꯄꯤꯇꯤꯁꯟꯅꯤꯅꯀꯣ꯫ ꯑꯗꯨꯕꯨ ꯑꯣꯟꯂꯥꯏꯟꯗ ꯍꯦꯛꯇ ꯇ꯭ꯔꯣꯜ ꯇꯧꯔꯛꯄꯁꯦ, ꯐꯦꯁꯕꯨꯛꯇ ꯑꯃꯗ ꯍꯥꯏꯇꯥꯔꯦꯀꯣ, ꯍꯦꯛꯇ ꯁꯣꯔꯠ ꯃꯆꯥ ꯃꯆꯥ ꯂꯧꯔ ꯇꯧꯔꯛꯄꯁꯦ, ꯃꯁꯤꯁꯤꯃ ꯑꯩꯈꯣꯏ ꯈꯥꯡꯕ ꯇꯥꯔꯦ, ꯃꯁꯤ ꯎꯄꯥꯏ ꯂꯩꯇꯦ꯫ ꯃꯣꯏꯁꯦ ꯂꯥꯏꯔꯤꯛ ꯍꯩꯇꯕ ꯉꯥꯛꯇꯅꯤ ꯇ꯭ꯔꯣꯜ ꯇꯧꯖꯔꯤꯗꯣ ꯈꯟꯗꯣꯛꯄꯤꯔꯒ ꯑꯗꯨꯝ ꯅꯣꯏ ꯇꯧꯐꯝ ꯊꯣꯛꯄ ꯇꯧ, ꯉꯥꯡꯐꯝ ꯊꯣꯛꯄ ꯑꯗꯨꯝ ꯉꯥꯡꯉꯨ꯫ ꯑꯗꯨꯒ ꯀꯝꯄꯤꯇꯤꯁꯟꯁꯦ ꯃꯥꯏ ꯄꯥꯛꯅꯕ ꯍꯣꯠꯅꯁꯤ꯫ ꯃꯈꯥ ꯇꯥꯔꯛꯄ ꯀꯝꯄꯤꯇꯤꯁꯟ ꯃꯌꯥꯝꯒꯤ ꯋꯥꯔꯤꯅꯤ꯫ ꯑꯗꯨꯒ ꯉꯁꯥꯏꯒꯤ ꯑꯇꯣꯞ ꯑꯇꯣꯞꯄ ꯃꯅꯤꯄꯨꯔꯒꯤ ꯃꯥꯏ ꯄꯨꯔꯛꯇꯅ, ꯃꯅꯤꯄꯨꯔꯁꯦ ꯑꯣꯂꯦꯝꯄꯤꯛ ꯃꯦꯗꯜꯗ ꯀꯩꯗ ꯃꯌꯥꯝ ꯑꯃ ꯃꯥꯏ ꯄꯨꯔꯛꯏꯀꯣ, ꯑꯥꯔꯠ ꯑꯦꯟ ꯀꯜꯆꯔꯗ ꯄꯨꯔꯛꯏ꯫ ꯑꯁꯨꯃꯥꯏꯅ ꯇꯧꯗꯅ ꯂꯥꯏꯔꯤꯛ ꯍꯩꯕꯁꯨ ꯃꯌꯥꯝ ꯑꯃ ꯂꯩ꯫ ꯑꯗꯣ ꯍꯧꯖꯤꯛꯀꯤ ꯗꯤꯕꯦꯇꯔ ꯑꯐꯥꯎꯕꯁꯨ ꯃꯌꯥꯝ ꯑꯃ ꯂꯩ ꯍꯥꯏꯕꯁꯦ ꯅꯈꯣꯏꯅ ꯑꯦꯛꯖꯥꯝꯄꯜ ꯑꯣꯏꯒꯗꯣꯏꯅꯤ꯫ ꯃꯁꯤ ꯍꯥꯏꯔꯒ ꯂꯣꯏꯁꯤꯟꯖꯒꯦ꯫ Thank you all. ꯊꯥꯒꯠꯆꯔꯤ ꯑꯣꯖꯥ꯫ ꯄꯨꯛꯅꯤꯡ ꯂꯧꯁꯤꯡ ꯑꯣꯏꯕ ꯒ꯭ꯌꯥꯟ ꯀꯌꯥ ꯇꯥꯛꯄꯤꯔꯝꯕꯒꯤꯗꯃꯛ ꯑꯣꯖꯥꯕꯨ ꯑꯦꯝꯁꯨ ꯕꯤꯁꯅꯨꯄꯨꯔ ꯗꯤꯁꯇ꯭ꯔꯤꯛ ꯀꯃꯤꯇꯤꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯁꯤꯒꯤ ꯃꯊꯪꯗ ꯉꯁꯤꯒꯤ ꯁ꯭ꯄꯤꯀꯔ ꯑꯣꯏꯅ ꯂꯦꯡꯁꯤꯟꯕꯤꯔꯤꯕ ꯏꯀꯥꯏ ꯈꯨꯝꯅꯕꯗ ꯃꯇꯤꯛ ꯆꯥꯔꯕ ꯃꯤꯡ ꯑꯣꯏꯅ ꯍꯪꯒꯠꯆꯔꯕꯗ ꯗꯣꯛꯇꯔꯦꯠ ꯑꯦꯟ ꯕ꯭ꯔꯖꯀꯥꯟꯇ ꯁꯤꯡ, Associate Professor, Department of Law, Dhanamanjuri University, ꯏꯀꯥꯏ ꯈꯨꯝꯅꯕꯗ ꯃꯇꯤꯛ ꯆꯥꯔꯕ ꯑꯣꯖꯥ ꯑꯁꯤꯕꯨ ꯉꯁꯤꯒꯤ ꯊꯧꯔꯝ ꯑꯁꯤꯒ ꯃꯔꯤ ꯂꯩꯅꯅ ꯋꯥꯐꯝ ꯈꯔ ꯊꯝꯕꯤꯅꯕ ꯅꯣꯂꯨꯛꯅ ꯍꯪꯒꯠꯆꯔꯤ꯫ Thank you. ꯏꯀꯥꯏ ꯈꯨꯝꯅꯖꯔꯤꯕ ꯖꯨꯔꯤ ꯃꯦꯝꯕꯔꯁꯤꯡ, ꯃꯥꯡꯗ ꯂꯦꯡꯁꯤꯟꯕꯤꯔꯤꯕ ꯏꯃꯥ ꯏꯕꯦꯜꯁꯤꯡ, ꯑꯍꯜ ꯂꯃꯟ, ꯂꯥꯏ ꯒꯨꯔꯨ, ꯃꯔꯨꯞ ꯃꯄꯥꯡ ꯑꯃꯗꯤ ꯁꯥꯇ꯭ꯔ ꯁꯥꯇ꯭ꯔꯤꯁꯤꯡ, ꯏꯈꯪ ꯈꯪꯍꯧꯗꯅ ꯑꯩꯁꯤ ꯑꯦꯝꯁꯨꯒꯤ ꯁꯥꯏꯠꯇꯒꯤ ꯑꯣꯖꯥ ꯗꯤꯕꯦꯠ ꯑꯃ ꯁꯤꯜꯂꯤ, ꯑꯗꯨꯒꯤ ꯁ꯭ꯄꯤꯀꯔ ꯑꯣꯏꯕꯤꯗ ꯌꯥꯗꯦꯅ ꯌꯥꯝ ꯇꯦꯟꯕ ꯃꯇꯝꯗ ꯍꯥꯏꯕꯤꯔꯦ꯫ ꯑꯩꯁꯦ ꯈꯜꯂꯤ, ꯑꯩꯅ ꯑꯩꯈꯣꯏꯁꯦ ꯅꯦꯛꯁ ꯃꯟꯇꯁꯨ ꯗꯤꯕꯦꯇꯤꯡ ꯀꯝꯄꯤꯇꯤꯁꯟ ꯑꯃ ꯀꯣꯂꯦꯖꯀꯤ ꯑꯣꯏꯅ ꯂꯩꯔꯤ꯫ ꯑꯗꯩꯗ ꯑꯩꯅ ꯑꯦꯝꯁꯨꯒꯤꯁꯤꯗꯤ ꯑꯩꯈꯣꯏꯅ ꯑꯉꯥꯡ ꯑꯣꯏꯔꯤꯉꯩꯗꯒꯤ ꯑꯗꯨꯝ ꯆꯦꯟꯖꯔ ꯂꯥꯛꯑꯕꯅꯤꯅ ꯌꯦꯁ ꯍꯥꯏꯔꯦ꯫ ꯑꯗ ꯇꯣꯄꯤꯛꯇꯨ ꯀꯃꯥꯏꯅ ꯇꯧꯒꯦ ꯍꯥꯏ ꯀꯥꯟꯗ ꯑꯣꯛꯇꯣꯕꯔ ꯊꯥꯁꯤꯒꯤ ꯇꯣꯄꯤꯛ ꯑꯣꯏ ꯂꯩꯔꯝꯃꯦ꯫ ꯑꯣꯛꯇꯣꯕꯔ ꯊꯥꯁꯤꯗ ꯀꯩꯅꯣ ꯍꯥꯏꯗ ꯃꯅꯤꯄꯨꯔ ꯏꯟꯗꯤꯌꯥꯗ ꯇꯤꯟꯕꯒ ꯃꯔꯤ ꯂꯩꯅꯕ ꯇꯣꯄꯤꯛꯅꯤ꯫ ꯌꯥꯝ ꯐꯖꯕ ꯇꯣꯄꯤꯛ ꯑꯣꯏꯔꯦ ꯍꯥꯏꯁꯦ ꯑꯩ ꯄꯨꯛꯅꯤꯡꯗ ꯈꯜꯂꯦ꯫ ꯑꯩ ꯈꯜꯂꯦ, ꯑꯉꯥꯡꯁꯤꯡꯁꯤꯅ ꯀꯃꯥꯏꯅ, ꯍꯥꯏꯗꯤ ꯁꯥꯇ꯭ꯔ ꯁꯥꯇ꯭ꯔꯤꯁꯤꯡꯁꯤꯅ ꯀꯃꯥꯏꯅ ꯄ꯭ꯔꯤꯄꯦꯌꯔ ꯇꯧꯖꯥꯠꯅꯣ ꯀꯥꯏꯁꯦ꯫ ꯑꯗꯣ ꯑꯩꯅ ꯔꯤꯁꯔꯆꯔ ꯑꯃ ꯑꯣꯏꯅ, ꯃꯣꯏꯅ, ꯅꯣꯏꯁꯨ ꯍꯧꯖꯤꯛ ꯉꯁꯤ ꯅꯣꯏꯅ ꯄꯨꯊꯣꯔꯛꯏꯕ ꯄꯣꯏꯟꯠꯁꯤꯡꯁꯦ, you have done some research ꯂꯥꯛꯑꯕꯅꯤꯀꯣ꯫ ꯑꯗꯨꯅ ꯑꯩꯈꯣꯏꯅ ꯍꯧꯖꯤꯛ ꯂꯩꯔꯤꯕ ꯃꯣꯁꯟ ꯑꯣꯔ ꯇꯣꯄꯤꯛꯁꯦ, ꯁꯤꯗ ꯀꯔꯤ ꯀꯔꯤ ꯃꯔꯨꯑꯣꯏꯕ ꯀꯩꯅꯣꯁꯤꯡ, ꯋꯥꯔꯗꯁꯤꯡ, ꯀꯝꯄꯣꯅꯦꯟꯁꯤꯡꯁꯤ ꯌꯥꯎꯔꯤꯒꯦꯁꯦ ꯍꯥꯟꯅ ꯃꯨꯟꯅ ꯌꯦꯡꯒꯗꯧꯅꯦꯕ꯫ ꯁꯤꯗ ꯏꯍꯥꯟ ꯍꯥꯟꯅ ꯌꯥꯎꯔꯤꯕ ꯀꯝꯄꯣꯅꯦꯟꯁꯤ ꯈ꯭ꯋꯥꯏꯗꯒꯤ ꯃꯔꯨꯑꯣꯏꯕꯁꯤ ꯀꯩꯅꯣ? ꯃꯅꯤꯄꯨꯔ ꯃꯔꯖꯔ, ꯅꯠꯇ꯭ꯔꯥ? ꯃꯅꯤꯄꯨꯔ ꯃꯔꯖꯔꯒꯤ ꯏꯝꯄꯦꯛ ꯑꯣꯔ ꯏꯐꯦꯛꯇꯨꯅꯤ꯫ ꯑꯗꯨꯗ ꯀꯩꯗꯧꯕꯗ? Unity and integrity of the state, ꯅꯠꯇ꯭ꯔꯥ? ꯃꯅꯤꯄꯨꯔ ꯃꯔꯖꯔꯗꯨꯅ ꯃꯦꯟ ꯄꯣꯏꯟ ꯑꯣꯏꯒꯅꯤ꯫ Then ꯏꯟꯇꯤꯒ꯭ꯔꯤꯇꯤꯗꯨ ꯁꯦꯀꯦꯟ ꯏꯂꯤꯃꯦꯟ ꯑꯣꯏꯒꯅꯤ꯫ ꯀꯔꯤ ꯀꯔꯤꯗ ꯑꯩꯈꯣꯏꯒꯤ ꯃꯔꯛꯁꯤꯗ, ꯑꯩꯈꯣꯏꯒꯤ ꯀꯝꯄꯣꯖꯤꯠ ꯀꯜꯆꯔ ꯂꯩꯔꯤꯕ ꯃꯅꯤꯄꯨꯔꯁꯤꯗ ꯑꯩꯈꯣꯏꯒ ꯇꯝꯃꯤꯒ ꯆꯤꯡꯃꯤꯒ ꯑꯅꯤꯒ ꯃꯔꯛꯇ ꯌꯥꯅꯗꯕꯗꯨꯔꯥ, ꯗꯤꯚꯥꯏꯗꯦꯗ ꯑꯣꯏꯔꯛꯄꯗꯨꯔꯥ, ꯗꯤꯚꯤꯖꯟ ꯂꯩꯔꯛꯄꯗꯨꯔꯥ, ꯄꯨꯟꯁꯤꯟꯕ ꯌꯥꯗꯕꯗꯨꯔꯥ, ꯌꯨꯅꯤꯇꯤ ꯑꯣꯔ ꯗꯤꯁꯌꯨꯅꯤꯇꯤꯗꯨꯔꯥ, ꯅꯠꯇ꯭ꯔꯒ ꯑꯩꯈꯣꯏ ꯃꯁꯦꯜꯒꯤ ꯃꯔꯛꯇꯔꯥ? ꯑꯩꯈꯣꯏ ꯃꯁꯦꯜꯒꯤ ꯃꯔꯛꯇꯁꯨ ꯗꯤꯁꯌꯨꯅꯤꯇꯤ ꯂꯩꯔꯤꯕ꯭ꯔꯥ? ꯑꯣꯜ this, ꯁꯤꯁꯤꯡꯁꯦ ꯂꯣꯏꯅꯃꯛ ꯃꯆꯥ ꯈꯥꯏꯅ ꯑꯩꯅ ꯍꯧꯕꯗꯒꯤ ꯍꯧꯅ ꯄ꯭ꯔꯤꯄꯔꯦꯁꯟ ꯇꯧꯕꯗ ꯉꯁꯥꯏꯒꯤ ꯀꯝꯄꯣꯅꯦꯟꯁꯤꯡꯁꯦ ꯐꯖꯅ ꯗꯤꯐꯤꯅꯤꯁꯟ ꯍꯥꯞꯇꯅ, ꯕ꯭ꯌꯥꯈ꯭ꯌꯥ ꯃꯤꯟꯁ ꯑꯦꯛꯁꯄ꯭ꯂꯦꯟ ꯇꯧꯗꯅ, ꯑꯗꯩ ꯃꯗꯨꯒꯤ ꯗꯤꯛꯁꯅꯥꯔꯤ ꯃꯤꯅꯤꯡ ꯀꯔꯤꯅꯣ, ꯃꯁꯤꯗ ꯀꯔꯤ ꯀꯔꯤ ꯍꯥꯞꯄ ꯌꯥꯏ ꯀꯥꯏꯁꯦ ꯂꯣꯏꯅ ꯍꯥꯏꯒꯗꯕꯅꯤ꯫ ꯑꯗꯨꯒ ꯑꯩꯈꯣꯏꯅ ꯃꯁꯦ ꯋꯤꯗꯤꯟ 5 ꯃꯤꯅꯤꯠꯁꯇ ꯑꯩꯈꯣꯏ ꯄ꯭ꯔꯖꯦꯟ ꯇꯧꯗꯣꯏꯅꯦꯕ꯫ ꯑꯗꯨꯁꯨ ꯃꯥꯔꯛꯅꯤ꯫ ꯗꯦꯂꯤꯕꯔꯦꯁꯟꯒꯤ, ꯂꯦꯡꯒ꯭ꯋꯦꯖꯀꯤ, ꯀꯟꯇꯦꯟꯠꯀꯤ꯫ ꯑꯩꯈꯣꯏꯅ ꯉꯁꯥꯏꯒꯤ ꯗꯣꯃꯦꯟꯗꯨꯗꯒꯤ, ꯑꯩꯈꯣꯏꯒꯤ ꯖꯒꯥꯗꯨꯗꯒꯤ ꯍꯥꯏꯗꯣꯛꯎꯕ ꯌꯥꯗ꯭ꯔꯦꯕ꯫ ꯁꯤꯗꯤ ꯀꯩꯅꯣꯗ, this is time limited. ꯌꯥꯝꯅ ꯇꯦꯟꯕ ꯃꯇꯝꯗ ꯑꯩꯈꯣꯏꯅ ꯉꯥꯡꯒꯗꯕꯁꯦ ꯀꯔꯤꯅꯣ? ꯉꯁꯥꯏ ꯖꯨꯔꯤ ꯃꯦꯝꯕꯔꯁꯤꯡꯅꯁꯨ ꯍꯥꯏꯕꯤꯈꯤꯗꯕꯅꯤꯀꯣ, ꯑꯩꯉꯣꯟꯗ ꯌꯦꯡꯁꯤꯟꯕꯤꯔꯛꯇ꯭ꯔꯁꯨ ꯌꯥꯔꯦ, ꯖꯨꯔꯤꯗ ꯌꯦꯡꯗ꯭ꯔꯁꯨ ꯌꯥꯔꯦ, ꯍꯥꯎꯁꯇ ꯈꯟꯅꯕ ꯑꯣꯏꯅ ꯇꯧꯒꯗꯕꯅꯤꯅ, what should my points contain or my lecture or debate content ꯍꯥꯏꯕꯗꯨꯅꯤ ꯌꯥꯝ ꯃꯔꯨ ꯑꯣꯏꯔꯤꯁꯦ꯫ Then ꯃꯗꯣ ꯏꯊꯣꯛꯀꯗꯧꯕꯅꯤꯀꯣ꯫ ꯍꯧꯖꯤꯛꯇꯤꯅꯦ, ꯃꯣꯗꯔꯟ ꯔꯤꯗꯤꯡ ꯔꯥꯏꯇꯤꯡ ꯃꯦꯊꯠꯁꯦ, ꯁ꯭ꯇꯗꯤ ꯃꯦꯊꯠꯁꯦ, ꯅꯣꯏꯅꯦ ꯑꯥꯎꯕꯨꯛ ꯄꯥꯕꯗ ꯋꯥꯅꯦꯅꯦ, ꯄꯪꯄꯥꯗ ꯄꯥꯕ ꯌꯥꯗ꯭ꯔꯦꯀꯣ꯫ ꯅꯣꯏ read at the same time, write also ꯀꯣ꯫ ꯅꯣꯠꯕꯨꯛ ꯑꯃ ꯁꯦꯝꯃꯣ, ꯅꯠꯇ꯭ꯔꯒ ꯆꯦ ꯄꯥꯡ ꯑꯃꯅꯤ ꯁꯦꯝꯗꯣꯛꯑꯣ, ꯑꯗꯨꯒꯅꯦ ꯁꯣꯝꯗ ꯄꯥꯕꯗꯣ ꯁꯤꯗ ꯄꯣꯏꯟ ꯏꯝꯄꯣꯔꯇꯦꯟꯗꯣ ꯏꯒꯗꯧꯅꯤꯀꯣ꯫ ꯔꯤꯗ ꯑꯦꯟ ꯔꯥꯏꯠꯁꯦ ꯑꯅꯤꯁꯤ ꯌꯥꯎꯗ꯭ꯔꯗꯤꯅꯦ, ꯑꯩꯈꯣꯏꯒꯤ ꯔꯥꯏꯠ ꯑꯞꯁꯤꯡꯁꯦ ꯃꯄꯨꯡ ꯐꯥꯗꯦꯕ, ꯃꯁꯛ ꯐꯖꯗꯦꯕ꯫ Then ꯃꯗꯨ ꯁꯦꯝꯕ ꯀꯥꯟꯗꯨꯗ we have to research, mean ꯑꯩꯅ ꯔꯤꯍꯔꯁꯦꯜ ꯇꯧꯒꯅꯤ꯫ ꯔꯤꯁꯔꯆ ꯇꯧꯕꯒꯤ ꯃꯇꯥꯡꯗ ꯑꯩ ꯄꯣꯏꯟ ꯑꯝꯇꯒ ꯄꯨꯊꯣꯛꯆꯔꯛꯀꯅꯤ꯫ ꯑꯩꯈꯣꯏ ꯔꯤꯍꯔꯁꯦꯜ ꯇꯧꯒꯅꯤ꯫ ꯅꯣꯏ ꯃꯤꯡꯁꯦꯟꯗ ꯁꯝ ꯍꯥꯠꯂꯤ ꯅꯠꯇ꯭ꯔꯥ? ꯑꯩꯈꯣꯏ ꯀ꯭ꯔꯤꯝ ꯇꯩꯕ ꯌꯥꯏ꯫ ꯅꯨꯄꯥ ꯃꯆꯥꯁꯤꯡꯗꯤ ꯍꯧꯖꯤꯛ ꯃꯣꯏꯆꯔꯥꯏꯖꯔ ꯇꯩꯔꯤꯕ꯭ꯔꯥ, ꯀ꯭ꯔꯤꯝ ꯇꯩꯔꯤꯕ꯭ꯔꯥ, ꯏꯈꯪ ꯈꯪꯗ꯭ꯔꯦ꯫ ꯑꯩ ꯌꯨꯝꯗ ꯏꯆꯥꯅꯨꯄꯥꯗꯤ ꯃꯣꯏꯆꯔꯥꯏꯖꯔꯁꯨ ꯇꯩ, ꯀ꯭ꯔꯤꯝꯁꯨ ꯇꯩ, ꯃꯁꯝꯁꯨ ꯀꯩꯅꯣ ꯇꯧꯏ꯫ ꯑꯩꯁꯨ ꯏꯆꯥꯅꯨꯄꯥ ꯀ꯭ꯂꯥꯁ 10 ꯀꯥꯕ ꯑꯃ ꯂꯩꯌꯦꯕꯀꯣ꯫ ꯑꯗꯨꯅꯅꯦ, ꯑꯩꯅ ꯍꯥꯏꯅꯤꯡꯉꯤꯗꯤ ꯃꯤꯡꯁꯦꯟ ꯃꯃꯥꯡꯁꯤꯗꯅꯦ ꯉꯥꯡꯊꯣꯛꯄ ꯇꯝꯃꯣꯕ꯫ ꯀꯣ, ꯑꯩꯅ ꯉꯁꯤ ꯋꯥ ꯉꯥꯡꯉꯨꯗꯣꯔꯦ ꯍꯥꯏ ꯇꯥꯔꯗꯤꯅꯦ, ꯑꯩ ꯅꯨꯃꯤꯠ ꯅꯤꯅꯤꯒꯤ ꯃꯃꯥꯡꯗꯒꯤꯅꯦ ꯃꯤꯡꯁꯦꯟꯗ ꯍꯟꯖꯟ ꯍꯟꯖꯟ ꯆꯪꯉ ꯆꯪꯉꯅꯦ, ꯑꯩ ꯉꯁꯥꯏ ꯁꯦꯝꯈꯤ ꯁꯥꯈꯤꯕꯁꯤꯡꯗꯣ ꯉꯥꯡꯒꯗꯧꯅꯤꯀꯣ꯫ ꯃꯗꯨꯗꯗ ꯑꯩꯅ ꯉꯥꯡꯒꯗꯧꯔꯤꯁꯦ ꯃꯦꯃꯣꯔꯥꯏꯁ ꯇꯧꯕꯗꯁꯨ ꯉꯝꯃꯤ ꯑꯃꯗꯤ ꯐꯖꯅ ꯐꯣꯡꯗꯣꯛꯄ ꯉꯝꯃꯦꯕ꯫ ꯃꯥꯏꯟ ꯌꯨ, ꯑꯩꯈꯣꯏꯒꯤ ꯄꯨꯟꯁꯤꯗ ꯃꯥꯏ ꯄꯥꯛꯀꯦ ꯍꯥꯏ ꯇꯥꯔꯒꯗꯤꯅꯦ, ꯐꯣꯡꯗꯣꯛꯄ ꯌꯥꯎꯒꯗꯕꯅꯤꯀꯣ꯫ ꯑꯗꯨꯒꯤ ꯐꯥꯎꯟꯗꯦꯁꯟꯅꯤ ꯗꯤꯕꯦꯠꯁꯦ ꯀꯣ꯫ ꯗꯤꯕꯦꯠ ꯁꯣꯏꯗꯅ ꯌꯥꯎꯒꯗꯕꯅꯤ꯫ ꯏꯃꯥ ꯏꯄꯥꯗ ꯍꯥꯏꯒꯗꯕꯅꯤ, ꯑꯣꯖꯥꯗ ꯍꯪꯒꯗꯕꯅꯤ, ꯑꯩ ꯀꯃꯥꯏꯅ ꯇꯧꯁꯤꯒꯦ, ꯑꯩ ꯀꯃꯥꯏꯅ ꯇꯧꯁꯤꯒꯦ? ꯅꯠꯇ꯭ꯔꯒꯅꯦ, ꯍꯧꯖꯤꯛꯇꯤ ꯑꯥꯔꯇꯤꯐꯤꯁꯤꯌꯦꯜ ꯏꯟꯇꯦꯂꯤꯖꯦꯟꯁꯀꯤ ꯖꯨꯒꯅꯤꯅꯅꯦ, you may use your good friend Google. Google ꯁꯤꯖꯤꯟꯅꯔꯣꯀꯣ, AI ꯁꯤꯖꯤꯟꯅꯔꯣ, ChatGPT ꯁꯤꯖꯤꯟꯅꯕ ꯌꯥꯔꯦ, ꯋꯤꯀꯤꯄꯦꯗꯤꯌꯥ ꯁꯤꯖꯤꯟꯅꯧ꯫ ꯃꯅꯤꯄꯨꯔꯒꯤ ꯋꯥꯔꯤ ꯃꯌꯥꯝꯗꯣ ꯅꯪꯅ ꯂꯥꯏꯔꯤꯛ ꯃꯌꯥꯝꯗꯣ ꯂꯣꯏ ꯐꯥꯀꯠꯂꯒ ꯄꯥꯕꯒꯤ ꯃꯍꯨꯠꯇꯅꯦ, ꯋꯤꯀꯤꯄꯦꯗꯤꯌꯥꯗꯒꯤ ꯃꯅꯤꯄꯨꯔ ꯃꯔꯖꯔꯒꯤ ꯃꯇꯥꯡ, ꯏꯟꯗꯤꯌꯥꯒꯤ ꯗꯦꯃꯣꯀ꯭ꯔꯦꯁꯤꯒꯤ ꯃꯇꯥꯡ, ꯄ꯭ꯔꯖꯦꯟ ꯁ꯭ꯇꯦꯇꯁ ꯅꯠꯇ꯭ꯔꯒ ꯍꯧꯖꯤꯛꯀꯤ ꯀꯟꯐ꯭ꯂꯤꯛ ꯁꯤꯆꯨꯋꯦꯁꯟ, ꯗꯤꯁꯌꯨꯅꯤꯇꯤꯒꯤ ꯁꯨꯝꯕ ꯃꯌꯥꯝꯁꯤꯡ ꯑꯁꯦ ꯂꯣꯏꯅꯃꯛ ꯑꯩꯒꯤ ꯀꯝꯄꯣꯅꯦꯟ ꯑꯣꯏꯒꯗꯕꯅꯤ꯫ ꯑꯗꯨꯒ ꯑꯅꯤꯃꯛꯀꯤ ꯌꯦꯡꯉꯨꯀꯣ, ꯄꯣꯖꯤꯇꯤꯚ ꯁꯥꯏꯠ ꯂꯩꯒꯅꯤ as well as negative side ꯑꯣꯏꯒꯅꯤ꯫ ꯑꯩꯒꯤꯁꯤꯅ ꯐꯖꯅ ꯁꯞꯄꯣꯔꯠ ꯇꯧꯕ, ꯑꯗꯨꯒ ꯑꯣꯄꯣꯖꯤꯁꯟ ꯀꯥꯡꯕꯨꯒꯤꯅ ꯀ꯭ꯔꯤꯇꯤꯁꯥꯏꯖ ꯇꯧꯕ꯫ Opposition in the sense, opposite ꯄꯥꯔꯇꯤꯒꯤ ꯉꯥꯡꯉꯛꯏꯕꯁꯤꯡꯗꯣ ꯗꯤꯃꯣꯂꯤꯁ ꯇꯧꯒꯗꯕꯅꯤ꯫ ꯑꯩꯒꯤꯅ ꯄꯣꯖꯤꯇꯤꯚ ꯄꯣꯏꯟ ꯍꯥꯏꯕ, ꯃꯈꯣꯏꯒꯤꯗꯨꯕꯨꯅ ꯗꯤꯃꯣꯂꯤꯁꯟ ꯇꯧꯕ꯫ ꯑꯗꯨ ꯑꯣꯏꯇꯥꯔꯒꯗꯤ I will win ꯀꯣ꯫ ꯑꯁꯨꯝꯅ ꯉꯁꯥꯏꯒꯤ ꯍꯣꯠꯅꯕ ꯑꯃ ꯆꯪꯉꯤ, ꯃꯦꯃꯣꯔꯥꯏꯖꯦꯁꯟ ꯇꯧꯕ ꯑꯃ ꯆꯪꯉꯤ꯫ ꯅꯣꯏ ꯑꯣꯃꯦꯒꯥꯒꯤ ꯇꯦꯕ꯭ꯂꯦꯠ ꯈꯔ ꯆꯥꯗꯕ ꯌꯥꯔꯔꯣꯏ꯫ ꯉꯁꯥꯏ ꯁꯥꯇ꯭ꯔ ꯁꯥꯇ꯭ꯔꯤ ꯈꯔ ꯀꯥꯎꯈꯤꯕꯗꯣ, ꯑꯣꯃꯦꯒꯥ ꯈꯔ ꯆꯥꯕꯤꯔꯣ꯫ ꯑꯃꯗꯤ ꯑꯩꯅ ꯑꯦꯝꯁꯨ ꯕꯤꯁꯦꯟꯄꯨꯔ ꯗꯤꯁꯇ꯭ꯔꯤꯛ ꯀꯃꯤꯇꯤꯕꯨ ꯊꯥꯒꯠꯆꯕ ꯐꯣꯡꯗꯣꯛꯆꯔꯤ꯫ ꯑꯩ ꯑꯁꯤꯒꯨꯝꯕ ꯇꯥꯟꯖꯥ ꯑꯃꯗ ꯑꯩꯕꯨ ꯁ꯭ꯄꯤꯀꯔ ꯑꯣꯏꯕꯒꯤ ꯈꯨꯗꯣꯡꯆꯥꯕ ꯄꯤꯕꯤꯕ ꯑꯃꯗꯤ ꯃꯌꯥꯝ ꯃꯔꯛꯇ ꯁꯨꯃꯥꯏꯅ ꯑꯩꯒꯤ ꯀꯟꯇ꯭ꯔꯤꯕ꯭ꯌꯨꯁꯟ ꯈꯔ ꯇꯧꯕ ꯉꯝꯖꯕꯁꯦ, that is my privilege and I am very happy to share with my few words with you. ꯃꯁꯤ ꯍꯥꯏꯖꯔꯒ ꯃꯇꯨꯡꯗꯁꯨ ꯑꯦꯝꯁꯨ ꯗꯤꯁꯇ꯭ꯔꯤꯛ ꯀꯃꯤꯇꯤꯁꯤꯅ ꯑꯆꯧꯕ ꯊꯧꯔꯝꯁꯤꯡ ꯁꯤꯟꯕꯤꯌꯨ, ꯑꯩꯈꯣꯏꯁꯨ ꯑꯗꯨꯝ ꯌꯥꯎꯖꯒꯦ꯫ ꯃꯅꯤꯄꯨꯔ ꯏꯃꯥꯅ ꯌꯥꯏꯐꯔꯦ ꯍꯥꯏꯕ ꯋꯥꯍꯩꯁꯤ ꯊꯝꯖꯔꯒ ꯇꯦꯟꯁꯤꯟꯖꯔꯦ꯫ Thank you. ꯊꯥꯒꯠꯆꯔꯤ ꯑꯣꯖꯥ꯫ ꯑꯣꯖꯥꯒꯤ ꯆꯤꯜꯂꯕ ꯃꯇꯝ ꯀꯌꯥꯕꯨ ꯀꯥꯏꯊꯣꯛꯄꯤꯗꯨꯅ ꯑꯦꯝꯁꯨ ꯑꯃꯗꯤ ꯃꯍꯩꯔꯣꯏ ꯈꯨꯟꯅꯥꯏꯒꯤꯗꯃꯛ ꯑꯐꯕ ꯄꯥꯎꯇꯥꯛ ꯀꯌꯥ ꯄꯤꯔꯨꯅꯤ ꯑꯃꯗꯤ ꯑꯦꯝꯁꯨꯅ ꯍꯥꯏꯖꯔꯨꯕ ꯃꯇꯝꯗ ꯍꯔꯥꯎ ꯍꯔꯥꯎ ꯌꯥꯕꯤꯔꯛꯄꯒꯤꯗꯃꯛ The All Manipur Student Union, AMSU, Bishnupur district ꯀꯃꯤꯇꯤꯒꯤ ꯃꯥꯏꯀꯩꯗꯒꯤ ꯑꯣꯖꯥꯕꯨ ꯉꯝꯈꯩ ꯂꯩꯇꯅ ꯊꯥꯒꯠꯄ ꯐꯣꯡꯗꯣꯛꯆꯔꯤ꯫ ꯑꯃꯗꯤ ꯉꯁꯤꯒꯤ ꯊꯧꯔꯝ ꯑꯁꯤꯒ ꯃꯔꯤ ꯂꯩꯅꯅ The All Manipur Student Union, AMSU, Bishnupur ꯗꯤꯁꯇ꯭ꯔꯤꯛꯀꯤ ꯄ꯭ꯔꯦꯁꯤꯗꯦꯟꯠꯀꯤ ꯊꯧꯒꯥꯏ ꯄꯨꯕꯤꯔꯝꯕ ꯑꯃꯗꯤ ꯍꯧꯖꯤꯛꯅ ꯕꯤꯁꯅꯨꯄꯨꯔ ꯗꯤꯁꯇ꯭ꯔꯤꯛ ꯀꯃꯤꯇꯤ ꯑꯁꯤꯒꯤ ꯑꯦꯗꯚꯥꯏꯖꯔꯒꯤ ꯊꯧ ꯄꯨꯕꯤꯔꯤꯕ ꯃꯤꯡ ꯑꯣꯏꯅ ꯍꯪꯒꯠꯆꯔꯕꯗ ꯑꯩꯈꯣꯏ ꯈ꯭ꯋꯥꯏꯒꯤ ꯏꯌꯥꯝꯕ ꯈꯥꯉꯦꯝꯕꯝ ꯃꯣꯗꯨꯃꯪꯒꯣꯜ ꯏꯌꯥꯝꯕꯕꯨ ꯉꯁꯤꯒꯤ ꯊꯧꯔꯝ ꯑꯁꯤꯒ ꯃꯔꯤ ꯂꯩꯅꯅ ꯋꯥꯐꯝ ꯈꯔ ꯊꯝꯕꯤꯅꯕ ꯅꯣꯜꯂꯨꯛꯅ ꯍꯪꯒꯠꯆꯔꯤ꯫ ꯉꯁꯤ ꯑꯦꯝꯁꯨ ꯕꯤꯁꯅꯨꯄꯨꯔ ꯗꯤꯁꯇ꯭ꯔꯤꯛ ꯀꯃꯤꯇꯤꯅ ꯗꯤꯁꯇ꯭ꯔꯤꯛ ꯂꯦꯚꯦꯜ ꯗꯤꯕꯦꯠ ꯀꯝꯄꯤꯇꯤꯁꯟ ꯑꯃ ꯄꯥꯡꯊꯣꯛꯄꯁꯤꯗ ꯉꯁꯤꯒꯤ ꯊꯧꯔꯝꯒꯤ ꯑꯆꯧꯕ ꯊꯧꯒꯥꯏ ꯂꯧꯕꯤꯔꯤꯕ ꯑꯩꯈꯣꯏ ꯁꯥꯔ ꯁ꯭ꯄꯤꯀꯔ ꯁꯥꯔ ꯏꯀꯥꯏ ꯈꯨꯝꯅꯕ ꯎꯠꯆꯔꯤ, ꯂꯣꯏꯅꯅ ꯖꯖꯦꯁ ꯑꯍꯨꯝꯕꯨꯁꯨ ꯏꯀꯥꯏ ꯈꯨꯝꯅꯕ ꯎꯠꯆꯔꯤ꯫ ꯑꯗꯣ ꯃꯥꯡꯗ ꯂꯦꯡꯁꯤꯟꯕꯤꯔꯤꯕ ꯕꯤꯁꯅꯨꯄꯨꯔ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯂꯨꯞ ꯏꯃꯥꯁꯤꯡ ꯑꯃꯗꯤ CSOꯁꯤꯡ, ꯑꯗꯩ ꯑꯇꯣꯞꯄ ꯂꯝꯗꯝꯗꯒꯤ ꯂꯦꯡꯕꯤꯔꯛꯂꯤꯕ ꯏꯟꯚꯥꯏꯇꯤꯁꯤꯡꯕꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯗꯤꯕꯦꯠ ꯑꯁꯤꯗ ꯑꯩꯈꯣꯏꯒꯤ ꯇꯉꯥꯏ ꯐꯗ꯭ꯔꯕ ꯏꯊꯧꯗꯥꯡꯅꯤ ꯍꯥꯏꯗꯨꯅ ꯌꯥꯎꯗꯕ ꯌꯥꯗꯦ ꯍꯥꯏꯅ ꯂꯦꯡꯕꯤꯔꯛꯂꯤꯕ ꯇꯣꯉꯥꯟ ꯇꯣꯉꯥꯟꯕ ꯁꯤꯟꯗꯝꯁꯪꯗꯒꯤ ꯂꯦꯡꯕꯤꯔꯛꯂꯤꯕ ꯃꯍꯩꯔꯣꯏꯁꯤꯡ ꯑꯃꯗꯤ ꯁꯤꯟꯗꯝꯁꯪꯗꯒꯤ ꯂꯦꯡꯕꯤꯔꯛꯂꯤꯕ ꯃꯍꯩꯔꯣꯏꯁꯤꯡ ꯑꯗꯨꯕꯨ ꯇꯥꯛꯄꯤ ꯇꯝꯕꯤꯔꯤꯕ ꯑꯣꯖꯥꯁꯤꯡ ꯑꯃꯗꯤ ꯁꯥꯇ꯭ꯔꯁꯤꯡ ꯑꯗꯨꯒꯤ ꯑꯄꯣꯛꯄ ꯑꯄꯣꯛꯄꯤꯁꯤꯡꯅ ꯍꯔꯥꯎ ꯍꯔꯥꯎꯅ ꯂꯦꯡꯕꯤꯔꯛꯇꯨꯅ ꯑꯦꯝꯁꯨꯅ ꯁꯤꯟꯖꯔꯤꯕ ꯊꯧꯔꯝ ꯑꯁꯤ ꯑꯩꯈꯣꯏꯒꯤ ꯃꯇꯦꯡ ꯄꯥꯡꯗꯕ ꯌꯥꯗꯦ, ꯃꯥꯏ ꯄꯥꯛꯍꯟꯗꯕ ꯌꯥꯗꯦ, ꯑꯩꯈꯣꯏꯒꯤ ꯇꯧꯐꯗ꯭ꯔꯕ ꯊꯕꯛ ꯑꯃ ꯏꯊꯧꯗꯥꯡꯅꯤ ꯈꯟꯗꯨꯅ ꯂꯦꯡꯕꯤꯔꯛꯂꯤꯕ ꯄꯨꯝꯅꯃꯛꯄꯨ ꯏꯀꯥꯏ ꯈꯨꯝꯅꯕ ꯎꯠꯆꯔꯤ꯫ ꯑꯍꯥꯟꯕꯃꯛꯇꯗ ꯉꯁꯤꯒꯤ ꯗꯤꯕꯦꯇꯔꯁꯤꯡꯅ ꯌꯥꯝꯅ ꯑꯀꯤ ꯑꯈꯪꯕ ꯌꯥꯎꯗꯅ ꯁ꯭ꯇꯦꯖꯇ ꯊꯣꯛꯑꯀꯥꯟꯗ ꯎꯠꯈꯤꯕ ꯊꯧꯗꯥꯡꯗꯣ ꯑꯩ ꯏꯁꯥꯃꯛꯀꯤ ꯑꯣꯏꯅꯗꯤ ꯏꯀꯥꯏꯒ ꯈꯨꯝꯅꯕꯒ ꯂꯣꯏꯅꯅ ꯊꯥꯒꯠꯄ ꯐꯣꯡꯗꯣꯛꯆꯔꯤ꯫ ꯍꯥꯏꯕꯗꯤ ꯃꯈꯣꯏꯒꯤ ꯂꯦꯚꯦꯜ, ꯀ꯭ꯂꯥꯁ 7ꯗꯒꯤꯅ 12 ꯐꯥꯎꯒꯤ ꯂꯦꯚꯦꯜꯁꯤꯗ ꯁꯤꯜꯂꯛꯄ ꯀꯝꯄꯤꯇꯤꯁꯟ ꯑꯁꯤꯗ ꯃꯈꯣꯏꯅ ꯀꯤꯕ ꯂꯩꯇꯅ ꯃꯌꯥꯝꯒꯤ ꯃꯥꯡꯗ ꯊꯣꯛꯑꯀꯥꯟꯗ ꯌꯥꯝꯅ ꯐꯖ ꯐꯖꯕ ꯋꯥꯍꯩ ꯀꯌꯥ ꯑꯃ ꯉꯥꯡꯕꯤꯔꯝꯕ, ꯌꯥꯝ ꯃꯑꯣꯡ ꯇꯥꯅ ꯁꯤꯟꯕꯤꯔꯝꯕꯗꯣ, ꯑꯩ ꯏꯁꯥꯃꯛꯀꯤ ꯄꯨꯟꯁꯤꯗ ꯀ꯭ꯂꯥꯁ 12ꯀꯤ ꯂꯦꯚꯦꯜꯗ ꯑꯩ ꯁ꯭ꯇꯦꯖ ꯀꯥꯔꯛꯄꯗ ꯑꯗꯨꯛꯀꯤ ꯃꯇꯤꯛ ꯉꯝꯖꯔꯛꯇꯦ ꯍꯥꯏꯇꯥꯔꯦ꯫ ꯄꯨꯟꯁꯤꯗ ꯑꯃꯨꯛꯈꯛ ꯀꯥꯔꯛꯈꯤ, ꯑꯗꯨꯁꯨ ꯌꯥꯝ ꯄꯤꯛꯏꯉꯩ ꯃꯇꯝꯗ꯫ ꯑꯗꯨꯅ ꯑꯩꯉꯣꯟꯗ, ꯑꯩꯅ ꯉꯝꯗꯕ ꯊꯧꯗꯥꯡꯗꯣ ꯃꯥꯡꯗ ꯂꯦꯡꯁꯤꯟꯕꯤꯔꯤꯕ ꯃꯍꯩꯔꯣꯏꯁꯤꯡꯅ ꯎꯠꯂꯛꯄ ꯊꯧꯗꯥꯡꯗꯣ ꯌꯥꯝꯅ ꯏꯀꯥꯏ ꯈꯨꯝꯅꯕ ꯎꯠꯆꯔꯤ ꯍꯥꯏꯕ ꯋꯥꯐꯝꯁꯦ ꯊꯝꯖꯔꯤ꯫ ꯉꯁꯤ ꯑꯦꯝꯁꯨꯅ ꯁꯤꯜꯂꯤꯕ ꯗꯤꯕꯦꯠ ꯀꯝꯄꯤꯇꯤꯁꯟ ꯑꯁꯤ ꯀꯔꯤ ꯃꯔꯝꯒꯤꯅꯣ ꯍꯥꯏꯕ ꯃꯇꯝꯗ, ꯉꯁꯤꯒꯤ ꯇꯣꯄꯤꯛ, ꯉꯁꯤ ꯃꯅꯤꯄꯨꯔꯒꯤ ꯁꯛꯇꯝ ꯀꯥꯏꯊꯔꯛꯂꯤꯕꯁꯤ ꯏꯟꯗꯤꯌꯥꯗ ꯇꯤꯜꯂꯨꯕꯗꯒꯤꯅꯤ ꯍꯥꯏꯕ ꯋꯥꯐꯝ ꯑꯁꯤ ꯑꯩꯈꯣꯏꯅ ꯀꯔꯤꯒꯤꯗꯃꯛꯇ ꯁꯤꯜꯂꯤꯕꯅꯣ ꯍꯥꯏꯕ ꯃꯇꯝꯗ, ꯃꯅꯤꯄꯨꯔꯒꯤ ꯑꯣꯏꯕ ꯄꯨꯋꯥꯔꯤ ꯑꯁꯦ ꯑꯩꯈꯣꯏ ꯀꯌꯥ ꯅꯩꯅꯗꯦ ꯃꯅꯤꯄꯨꯔꯤ ꯃꯆꯥꯁꯤꯡꯅ꯫ ꯑꯗꯨꯕꯨ ꯑꯁꯤꯒꯨꯝꯕ ꯀꯝꯄꯤꯇꯤꯁꯟ ꯑꯃ ꯁꯤꯜꯂꯀꯥꯟꯗ ꯑꯩꯈꯣꯏꯅ ꯇꯣꯄꯤꯛꯁꯦ ꯁꯤ ꯍꯥꯞ ꯇꯥꯔꯒꯗꯤ, ꯃꯁꯤꯒꯤ ꯃꯔꯝꯗ ꯌꯥꯝꯅ ꯀꯨꯞꯅ ꯅꯩꯅꯔꯀꯥꯟꯗ ꯑꯉꯥꯡꯁꯤꯡ, ꯏꯟꯈꯠꯂꯤꯕ ꯅꯍꯥꯁꯤꯡ, ꯇꯨꯡꯒꯤ ꯌꯨꯝꯕꯤꯁꯤꯡꯗ ꯃꯅꯤꯄꯨꯔꯒꯤ ꯑꯣꯏꯔꯤꯕ ꯍꯤꯁꯇ꯭ꯔꯤꯁꯦ ꯄꯥꯎ ꯍꯥꯏꯅ ꯃꯌꯥꯝꯅ ꯍꯥꯏꯔꯒꯁꯨ ꯄꯥꯅꯤꯡꯕ ꯐꯥꯎꯗꯦ꯫ ꯑꯗꯨꯕꯨ ꯀꯝꯄꯤꯇꯤꯁꯟ ꯑꯁꯤꯃ ꯌꯥꯎꯈꯤ ꯇꯥꯔꯒꯗꯤ ꯑꯩ ꯈꯪꯗꯕ ꯌꯥꯗꯦ ꯍꯥꯏꯕꯒꯤ ꯋꯥꯈꯜꯂꯣꯟꯗ ꯃꯥꯡ ꯊꯥꯔꯀꯥꯟꯗ ꯌꯥꯝ ꯀꯟꯅ ꯍꯣꯠꯅꯕꯒꯤ ꯇꯉꯥꯏ ꯐꯗꯕ ꯑꯃ ꯂꯩ ꯍꯥꯏꯗꯨꯅ ꯃꯗꯨꯒꯤ ꯍꯥꯏꯔꯤꯕ ꯇꯣꯄꯤꯛꯁꯦ ꯁꯦꯝꯖꯔꯀꯥꯟꯗ ꯁꯤꯟꯖ ꯂꯥꯡꯖꯕꯅꯤ꯫ ꯌꯥꯝ ꯅꯨꯡꯁꯤ, ꯌꯥꯝꯅ ꯐꯖ ꯐꯖꯕ ꯌꯥꯎꯏ, ꯑꯣꯖꯥꯁꯤꯡꯅꯁꯨ ꯍꯥꯏꯕꯤꯈ꯭ꯔꯦ꯫ ꯑꯗꯣ ꯉꯁꯥꯏꯁꯤꯡ ꯑꯣꯖꯥꯁꯤꯡꯅ ꯁꯖꯦꯁꯟ ꯄꯤꯕꯗ ꯂꯦꯡꯕꯤꯔꯛꯂꯤꯕ ꯃꯍꯩꯔꯣꯏꯁꯤꯡ, ꯅꯈꯣꯏ ꯍꯩꯇꯦ, ꯐꯖꯗꯦ ꯍꯥꯏꯕ ꯅꯠꯇꯦ, ꯂꯣꯏꯅ ꯐꯖꯩ꯫ ꯑꯗꯨꯕꯨ ꯅꯈꯣꯏꯅ ꯂꯩꯔꯤꯕ ꯊꯥꯛꯇꯨꯗ ꯑꯣꯖꯥꯁꯤꯡꯅ ꯈꯔ ꯈꯖꯤꯛ ꯍꯥꯞꯍꯟꯅꯤꯡꯕ, ꯅꯣꯏꯒꯤ ꯄꯨꯟꯁꯤꯗ ꯃꯥꯏ ꯄꯥꯛꯄ ꯗꯤꯕꯦꯇꯔ ꯑꯃ ꯑꯣꯏꯍꯟꯅꯤꯡꯕꯒꯤ ꯄꯥꯟꯗꯝꯗ ꯈꯔ ꯈꯔ ꯑꯣꯖꯥꯁꯤꯡꯅ ꯄꯤꯔꯝꯕ ꯁꯖꯦꯁꯟ ꯑꯗꯣ ꯀꯥꯎꯗꯅ ꯄꯨꯟꯁꯤꯒꯤ ꯑꯣꯏꯅ ꯅꯤꯡꯁꯤꯡꯕꯤꯔꯀꯥꯟꯗ, ꯃꯗꯨꯒꯤ ꯃꯈꯥ ꯇꯥꯔꯛꯄ ꯅꯈꯣꯏꯅ ꯌꯥꯎꯔꯨꯕ ꯀꯝꯄꯤꯇꯤꯁꯟꯗ ꯍꯦꯟꯅ ꯃꯥꯏ ꯄꯥꯛꯄ ꯑꯃꯃꯝ ꯑꯣꯏꯕꯤꯌꯨ ꯍꯥꯏꯕ ꯋꯥꯐꯝꯁꯦ ꯊꯝꯖꯔꯒ ꯄꯨꯝꯅꯃꯛꯄꯨ ꯈꯨꯔꯨꯝꯖꯔꯤ꯫ ꯍꯜꯂꯣ꯫ ꯃꯌꯥꯝꯅ ꯈꯧꯔꯥꯡꯅ ꯉꯥꯏꯔꯛꯄ ꯃꯤꯀꯨꯞ ꯑꯗꯨ ꯌꯧꯁꯤꯜꯂꯛꯂꯦ꯫ ꯀꯝꯄꯤꯇꯤꯁꯟ ꯑꯁꯤꯒꯤ ꯑꯍꯥꯟꯕꯗ ꯄꯥꯔꯇꯤꯁꯤꯄꯦꯟꯠꯁꯤꯡꯒꯤ ꯍꯥꯟꯅ ꯄ꯭ꯔꯥꯏꯖ, ꯁꯥꯔꯇꯤꯐꯤꯀꯦꯠ ꯌꯦꯟꯊꯣꯛꯄꯒꯤ ꯃꯇꯝ ꯑꯗꯨ ꯂꯧꯖꯒꯦ꯫ ꯁꯥꯔꯇꯤꯐꯤꯀꯦꯠ ꯈꯨꯗꯣꯜ ꯇꯝꯕꯤꯅꯕ ꯀꯧꯈꯠꯆꯒꯦ꯫ ꯑꯄꯨꯟꯕ ꯅꯨꯄꯤ ꯂꯨꯞ, ꯑꯅꯨꯜꯒꯤ ꯄ꯭ꯔꯁꯤꯗꯦꯟꯒꯤ ꯊꯧꯒꯥꯏ ꯄꯨꯕꯤꯔꯤꯕ ꯏꯃꯥ ꯂꯧꯔꯦꯝꯕꯝ ꯄ꯭ꯔꯃꯣꯕꯨ ꯁ꯭ꯇꯦꯖ ꯊꯛꯇ ꯂꯦꯡꯈꯠꯄꯤꯅꯕ ꯀꯧꯈꯠꯆꯒꯦ꯫ ꯑꯍꯥꯟꯕ ꯄꯥꯔꯇꯤꯁꯤꯄꯦꯟ, ꯆꯅꯝꯕꯝ ꯖꯦꯁꯤꯀꯥ ꯗꯦꯕꯤ, ꯁ꯭ꯇꯦꯖ ꯊꯛꯇ ꯂꯦꯡꯈꯠꯄꯤꯔꯛꯎ꯫ ꯃꯇꯨꯡꯗ ꯃꯣꯏꯔꯥꯡꯊꯦꯝ ꯔꯣꯕꯤꯌꯥ ꯗꯦꯕꯤ, ꯀꯣꯏꯖꯝ ꯅꯣꯗꯤ ꯁꯤꯡ, ꯑꯥꯏꯔꯤꯁ ꯂꯥꯏꯁ꯭ꯔꯝ, ꯍꯩꯁꯅꯥꯝ ꯄ꯭ꯔꯀꯥꯁ ꯁꯤꯡ, ꯂꯤꯟꯊꯣꯏ ꯅꯣꯡꯃꯥꯏꯊꯦꯝ, ꯂꯥꯏꯁ꯭ꯔꯝ ꯅꯣꯡꯄꯣꯛꯉꯥꯟꯕꯤ, ꯂꯥꯏꯁ꯭ꯔꯝ ꯁꯤꯌꯥꯀꯥ ꯗꯦꯕꯤ, ꯔꯥꯖꯀꯨꯃꯥꯔꯤ ꯑꯔꯆꯅꯥ ꯗꯦꯕꯤ, ꯅꯣꯡꯃꯥꯏꯊꯦꯝ ꯒꯤꯇꯥꯟꯖꯂꯤ꯫ ꯊꯣꯛꯆꯣꯝ ꯗꯥꯏꯁꯤ ꯗꯦꯕꯤ꯫ ꯃꯌꯥꯝꯗꯒꯤ ꯑꯍꯧꯕ ꯈꯨꯕꯥꯛ ꯑꯃꯇꯪ ꯅꯤꯖꯒꯦ꯫ ꯃꯊꯪ ꯅꯨꯄꯥꯁꯦ꯫ ꯑꯥꯏꯔꯤꯁ ꯂꯥꯏꯁ꯭ꯔꯝ꯫ ꯍꯩꯁꯅꯥꯝ ꯄ꯭ꯔꯀꯥꯁ ꯁꯤꯡ꯫ ꯂꯤꯟꯊꯣꯏ ꯅꯣꯡꯃꯥꯏꯊꯦꯝ꯫ ꯂꯥꯏꯁ꯭ꯔꯝ ꯅꯣꯡꯄꯣꯛꯉꯥꯟꯕꯤ꯫ ꯂꯥꯏꯁ꯭ꯔꯝ ꯁꯤꯌꯥꯀꯥ ꯗꯦꯕꯤ꯫ ꯔꯥꯖꯀꯨꯃꯥꯔ ꯑꯔꯆꯅꯥ ꯗꯦꯕꯤ꯫ ꯅꯣꯡꯃꯥꯏꯊꯦꯝ ꯒꯤꯇꯥꯟꯖꯂꯤ ꯗꯦꯕꯤ꯫ ꯊꯣꯛꯆꯣꯝ ꯗꯥꯏꯁꯤ ꯗꯦꯕꯤ꯫ ꯊꯥꯒꯠꯆꯔꯤ, ꯏꯃꯥ꯫ ꯂꯣꯏꯔꯦ, ꯂꯣꯏꯔꯦ꯫ ꯃꯊꯪꯗ ꯄꯥꯔꯇꯤꯁꯤꯄꯦꯟꯠꯁꯤꯡꯒꯤ ꯁꯥꯔꯇꯤꯐꯤꯀꯦꯠ ꯌꯦꯟꯊꯣꯛꯄꯤꯅꯕ ꯀꯧꯁꯤꯟꯖꯒꯦ꯫ ꯑꯦꯝꯁꯨ ꯕꯤꯁꯅꯨꯄꯨꯔ ꯗꯤꯁꯇ꯭ꯔꯤꯛ ꯀꯃꯤꯇꯤꯒꯤ ꯖꯣꯏꯟꯠ ꯁꯦꯀ꯭ꯔꯦꯇꯔꯤꯒꯤ ꯊꯧꯒꯥꯏ ꯄꯨꯕꯤꯔꯤꯕ ꯃꯣꯏꯔꯥꯡꯊꯦꯝ ꯂꯝꯉꯥꯟꯕ ꯁ꯭ꯇꯦꯖ ꯊꯛꯇ ꯂꯦꯡꯈꯠꯄꯤꯔꯛꯅꯕ ꯀꯧꯁꯤꯟꯖꯔꯤ꯫ ꯂꯣꯏꯅ ꯂꯣꯏꯅꯅ ꯆꯤꯉꯥꯈꯝ ꯌꯥꯏꯁꯅꯥ ꯆꯅꯨ ꯁ꯭ꯇꯦꯖꯇ ꯀꯥꯕꯤꯔꯛꯅꯕ ꯀꯧꯁꯤꯟꯖꯔꯤ꯫ ꯃꯣꯏꯔꯥꯡꯊꯦꯝ ꯗꯥꯏꯖꯤ ꯗꯦꯕꯤ, ꯏꯔꯣꯝ ꯂꯟꯆꯦꯟꯕꯤ ꯆꯅꯨ ꯍꯥꯏꯔꯤꯕꯁꯤꯡ ꯑꯁꯤꯁꯨ ꯁ꯭ꯇꯦꯖ ꯊꯛꯇ ꯂꯦꯡꯁꯤꯟꯕꯤꯅꯕ ꯀꯧꯁꯤꯟꯖꯔꯤ꯫ ꯈꯥꯉꯦꯝꯕꯝ ꯃꯦꯔꯤꯅꯥ ꯗꯦꯕꯤ, ꯄꯨꯈ꯭ꯔꯝꯕꯝ ꯔꯥꯍꯨꯜ ꯁꯤꯡ, ꯑꯥꯔꯁꯤꯌꯥ ꯒꯨꯔꯨꯃꯌꯨꯝ, ꯖꯣꯏꯁ꯭ꯔꯤ ꯆꯕꯨꯡꯕꯝ, ꯂꯥꯏꯁ꯭ꯔꯝ ꯀꯕꯤꯔ ꯁꯤꯡ, ꯁꯂꯥꯝ ꯕꯤꯔꯣꯖꯤꯠ ꯃꯩꯇꯩ, ꯊꯤꯌꯥꯝ ꯄ꯭ꯔꯤꯁꯤꯂꯥ ꯗꯦꯕꯤ, ꯃꯣꯏꯔꯥꯡꯊꯦꯝ ꯇꯥꯅꯤꯌꯥ ꯗꯦꯕꯤ, ꯈ꯭ꯋꯥꯏꯔꯥꯛꯄꯝ ꯅꯁꯥꯗꯣꯅꯁ ꯁꯤꯡ꯫ ꯍꯦꯃꯝ ꯔꯣꯂꯥꯟꯗ ꯗꯦꯕꯤ꯫ ꯇ꯭ꯔꯤꯁꯥ ꯍꯥꯎꯕꯝ꯫ ꯗꯦꯕꯤꯗ ꯃꯥꯏꯔꯦꯝꯕꯝ꯫ ꯔꯥꯖꯀꯨꯃꯥꯔ ꯔꯣꯅꯤꯠ ꯁꯤꯡ꯫ ꯍꯥꯎꯕꯤꯖꯝ ꯖꯨꯂꯤꯌꯥ ꯆꯅꯨ꯫ ꯑꯍꯥꯟꯕꯗ ꯆꯤꯉꯥꯈꯝ ꯌꯥꯏꯁꯅꯥ ꯆꯅꯨ꯫ ꯑꯥꯔꯁꯤꯌꯥ ꯒꯨꯔꯨꯃꯌꯨꯝ꯫ ꯖꯣꯏꯁ꯭ꯔꯤ ꯆꯕꯨꯡꯕꯝ꯫ ꯂꯥꯏꯁ꯭ꯔꯝ ꯀꯕꯤꯔ ꯁꯤꯡ꯫ ꯂꯥꯏꯁ꯭ꯔꯝ ꯕꯤꯔꯣꯖꯤꯠ ꯃꯩꯇꯩ꯫ ꯊꯤꯌꯥꯝ ꯄ꯭ꯔꯤꯁꯤꯂꯥ ꯗꯦꯕꯤ꯫ ꯃꯣꯏꯔꯥꯡꯊꯦꯝ ꯇꯥꯅꯤꯌꯥ ꯗꯦꯕꯤ꯫ ꯈ꯭ꯋꯥꯏꯔꯥꯛꯄꯝ ꯅꯁꯥꯗꯣꯅ ꯁꯤꯡ꯫ ꯍꯦꯃꯥꯝ ꯔꯣꯂꯥꯟꯗꯥ ꯗꯦꯕꯤ꯫ ꯇ꯭ꯔꯤꯁꯥ ꯍꯥꯎꯕꯝ꯫ ꯗꯦꯕꯤꯗ ꯃꯥꯏꯔꯦꯝꯕꯝ꯫ ꯔꯥꯖꯀꯨꯃꯥꯔ ꯔꯣꯅꯤꯠ ꯁꯤꯡ꯫ ꯍꯥꯎꯕꯤꯖꯝ ꯖꯨꯂꯤꯌꯥ ꯆꯅꯨ꯫ ꯊꯥꯒꯠꯆꯔꯤ ꯃꯣꯏꯔꯥꯡꯊꯦꯝ ꯂꯝꯉꯥꯟꯕ꯫ ꯃꯊꯪ ꯇꯥꯔꯛꯄꯗ ꯂꯦꯝꯍꯧꯔꯤꯕ ꯄꯥꯔꯇꯤꯁꯤꯄꯦꯟꯠꯁꯤꯡꯕꯨ ꯄ꯭ꯔꯥꯏꯖ ꯄꯤꯕꯤꯅꯕ ꯀꯧꯁꯤꯟꯖꯒꯦ꯫ ꯑꯦꯝꯁꯨ ꯕꯤꯁꯅꯨꯄꯨꯔ ꯗꯤꯁꯇ꯭ꯔꯤꯛ ꯀꯃꯤꯇꯤꯒꯤ ꯐꯣꯔꯃꯔ ꯄ꯭ꯔꯁꯤꯗꯦꯟꯒꯤ ꯊꯧꯒꯥꯏ ꯄꯨꯕꯤꯔꯝꯕ ꯏꯌꯥꯝꯕ ꯅꯤꯉꯣꯝꯕꯝ ꯂꯥꯏꯉꯝ ꯗꯥꯏꯁꯇ ꯂꯦꯡꯁꯤꯟꯕꯤꯅꯕ ꯀꯧꯁꯤꯟꯖꯔꯤ꯫ ꯄꯥꯔꯇꯤꯁꯤꯄꯦꯟꯠꯁꯤꯡꯒꯤ ꯃꯤꯡ ꯂꯥꯎꯊꯣꯛꯆꯔꯛꯀꯦ꯫ ꯊꯣꯛꯆꯣꯝ ꯂꯥꯜꯉꯝꯕ ꯁꯤꯡ, ꯀꯣꯟꯊꯧꯖꯝ ꯂꯟꯆꯦꯟꯕꯤ, ꯃꯣꯏꯔꯥꯡꯊꯦꯝ ꯁꯣꯅꯤꯌꯥ ꯗꯦꯕꯤ, ꯃꯩꯁꯅꯥꯝ ꯁꯣꯂꯤꯕꯤꯌꯥ ꯗꯦꯕꯤ, ꯋꯥꯍꯦꯡꯕꯝ, ꯉꯥꯛꯄꯤꯒꯅꯤ꯫ ꯊꯣꯛꯆꯣꯝ ꯂꯥꯜꯉꯝꯕ ꯁꯤꯡ꯫ ꯃꯣꯏꯔꯥꯡꯊꯦꯝ ꯁꯣꯅꯤꯌꯥ ꯗꯦꯕꯤ꯫ ꯃꯩꯁꯅꯥꯝ ꯁꯣꯂꯤꯕꯤꯌꯥ ꯗꯦꯕꯤ꯫ ꯁꯣꯅꯤꯌꯥ꯫ ꯑꯩ ꯑꯗꯨꯝ ꯂꯥꯎꯊꯣꯛꯀꯗꯣꯏꯅꯦ ꯑꯩꯈꯣꯏ꯫ ꯀꯣꯟꯊꯧꯖꯝ ꯂꯟꯆꯦꯟꯕꯤ꯫ ꯊꯥꯒꯠꯆꯔꯤ, ꯏꯌꯥꯝꯕ ꯅꯤꯉꯣꯝꯕꯝ ꯂꯥꯏꯉꯝ꯫ ꯃꯊꯪ ꯑꯁꯤꯗꯤ ꯑꯩꯈꯣꯏꯒꯤ ꯖꯨꯔꯤ ꯃꯦꯝꯕꯔꯁꯇꯒꯤ ꯑꯍꯥꯟꯕꯃꯛꯇꯗ ꯀꯟꯁꯣꯂꯦꯁꯟꯒꯤ ꯄ꯭ꯔꯥꯏꯖ ꯈꯨꯗꯣꯜ ꯇꯝꯕꯤꯅꯕ ꯑꯦꯗꯚꯣꯀꯦꯠ ꯖꯥꯗꯨꯃꯅꯤꯕꯨ ꯅꯣꯜꯂꯨꯛꯅ ꯀꯧꯁꯤꯟꯖꯔꯤ꯫ ꯀꯟꯁꯣꯂꯦꯁꯟ ꯄ꯭ꯔꯥꯏꯖꯇ ꯑꯩꯈꯣꯏꯅ ꯃꯤ 10ꯈꯛ ꯈꯟꯒꯠꯆꯩ꯫ 10ꯁꯨꯕ ꯀꯟꯁꯣꯂꯦꯁꯟ ꯄ꯭ꯔꯥꯏꯖ ꯂꯧꯕꯤꯒꯗꯕ 10ꯁꯨꯕ ꯀꯟꯁꯣꯂꯦꯁꯟ ꯄ꯭ꯔꯥꯏꯖ ꯈꯨꯗꯣꯜ ꯇꯝꯕꯤꯅꯕꯒꯤꯗꯃꯛꯇ ꯀꯧꯁꯤꯟꯖꯒꯦ ꯏꯃꯥ ꯑꯕꯨꯖꯝ ꯁꯃꯤꯅꯥ ꯑꯪꯀꯤꯜ꯫ ꯁ꯭ꯇꯦꯖ ꯊꯛꯇ ꯂꯦꯡꯈꯠꯄꯤꯅꯕ ꯅꯣꯜꯂꯨꯛꯅ ꯀꯧꯁꯤꯟꯖꯔꯤ꯫ ꯉꯁꯤꯒꯤ ꯗꯤꯁꯇ꯭ꯔꯤꯛ ꯂꯦꯚꯦꯜ ꯗꯤꯕꯦꯠ ꯀꯝꯄꯤꯇꯤꯁꯟ ꯑꯁꯤꯒꯤ 10ꯁꯨꯕ ꯀꯟꯁꯣꯂꯦꯁꯟ ꯄ꯭ꯔꯥꯏꯖ ꯐꯪꯕꯤꯒꯗꯕ ꯗ ꯏꯅꯣꯚꯦꯇꯤꯞ ꯑꯦꯀꯥꯗꯃꯤꯒꯤ ꯀ꯭ꯂꯥꯁ 10 ꯇꯝꯂꯤꯕ ꯁꯥꯄꯝ ꯌꯥꯏꯁꯅꯥ ꯗꯦꯕꯤ ꯁ꯭ꯇꯦꯖ ꯊꯛꯇ ꯀꯧꯈꯠꯆꯒꯦ꯫ ꯃꯇꯨꯡꯗ ꯀꯝꯄꯤꯇꯤꯁꯟ ꯑꯁꯤꯒꯤ ꯃꯥꯄꯟꯁꯨꯕ ꯀꯟꯁꯣꯂꯦꯁꯟ ꯄ꯭ꯔꯥꯏꯖ ꯐꯪꯕꯤꯒꯗꯕ ꯃꯥꯗꯔꯁ ꯄ꯭ꯔꯥꯏꯗ ꯑꯦꯀꯥꯗꯃꯤꯒꯤ ꯀ꯭ꯂꯥꯁ 10 ꯇꯝꯂꯤꯕ ꯃꯍꯩꯔꯣꯏ ꯈꯣꯝꯗ꯭ꯔꯥꯝ ꯖꯣꯏꯃꯂꯥ ꯗꯦꯕꯤ ꯁ꯭ꯇꯦꯖ ꯊꯛꯇ ꯂꯦꯡꯈꯠꯄꯤꯔꯛꯅꯕ ꯅꯤꯡꯁꯤꯡꯖꯔꯤ꯫ ꯃꯊꯪꯗ ꯉꯁꯤꯒꯤ ꯗꯤꯕꯦꯠ ꯀꯝꯄꯤꯇꯤꯁꯟ ꯑꯁꯤꯒꯤ ꯅꯤꯄꯥꯟꯁꯨꯕ ꯀꯟꯁꯣꯂꯦꯁꯟ ꯄ꯭ꯔꯥꯏꯖ ꯐꯪꯕꯤꯒꯗꯕ ꯗ ꯀꯨꯝꯕꯤ ꯁꯟꯗꯣꯡ ꯑꯄꯔ ꯄ꯭ꯔꯥꯏꯃꯥꯔꯤ ꯁ꯭ꯀꯨꯜꯒꯤ ꯀ꯭ꯂꯥꯁ 7 ꯇꯝꯂꯤꯕꯤ ꯈꯥꯉꯦꯝꯕꯝ ꯁꯣꯅꯥꯂꯤ ꯗꯦꯕꯤ ꯁ꯭ꯇꯦꯖ ꯊꯛꯇ ꯂꯦꯡꯈꯠꯄꯤꯔꯛꯅꯕ ꯀꯧꯁꯤꯟꯖꯔꯤ꯫ ꯊꯥꯒꯠꯆꯔꯤ ꯏꯃꯥ ꯑꯕꯨꯖꯝ ꯁꯥꯃꯤꯅꯥ꯫ ꯃꯊꯪꯗ ꯉꯁꯤꯒꯤ ꯇꯔꯨꯛꯁꯨꯕ ꯑꯃꯗꯤ ꯇꯔꯦꯠꯁꯨꯕ ꯀꯟꯁꯣꯂꯦꯁꯟ ꯄ꯭ꯔꯥꯏꯖ ꯈꯨꯗꯣꯜ ꯇꯝꯅꯕꯒꯤꯗꯃꯛꯇ ꯀꯧꯈꯠꯆꯒꯦ ꯑꯦꯝꯁꯨ ꯕꯤꯁꯅꯨꯄꯨꯔ ꯗꯤꯁꯇ꯭ꯔꯤꯛ ꯀꯃꯤꯇꯤꯒꯤ ꯐꯣꯔꯃꯔ ꯄ꯭ꯔꯁꯤꯗꯦꯟ ꯈꯥꯉꯦꯝꯕꯝ ꯃꯣꯗꯨꯃꯪꯒꯜ ꯁ꯭ꯇꯦꯖ ꯊꯛꯇ ꯂꯦꯡꯈꯠꯄꯤꯔꯛꯅꯕ ꯅꯣꯜꯂꯨꯛꯅ ꯀꯧꯁꯤꯟꯖꯔꯤ꯫ ꯉꯁꯤꯒꯤ ꯇꯔꯦꯠꯁꯨꯕ ꯀꯟꯁꯣꯂꯦꯁꯟ ꯄ꯭ꯔꯥꯏꯖ ꯐꯪꯕꯤꯒꯗꯕ ꯑꯦꯗꯚꯥꯟꯁ ꯏꯟꯇꯔꯃꯤꯗꯤꯌꯦꯠ ꯀꯣꯂꯦꯖ ꯃꯣꯏꯔꯥꯡꯒꯤ ꯀ꯭ꯂꯥꯁ 12 ꯇꯝꯂꯤꯕ ꯃꯍꯩꯔꯣꯏ ꯃꯣꯏꯔꯥꯡꯊꯦꯝ ꯂꯝꯆꯦꯟꯕ ꯃꯩꯇꯩ ꯁ꯭ꯇꯦꯖ ꯊꯛꯇ ꯂꯦꯡꯈꯠꯄꯤꯔꯛꯅꯕ ꯅꯤꯡꯁꯤꯡꯖꯔꯤ꯫ ꯃꯊꯪꯗ ꯉꯁꯤꯒꯤ ꯗꯤꯕꯦꯠ ꯀꯝꯄꯤꯇꯤꯁꯟ ꯑꯁꯤꯒꯤ ꯇꯔꯨꯛꯁꯨꯕ ꯀꯟꯁꯣꯂꯦꯁꯟ ꯄ꯭ꯔꯥꯏꯖ ꯐꯪꯕꯤꯒꯗꯕ ꯗ ꯏꯅꯣꯚꯦꯇꯤꯞ ꯑꯦꯀꯥꯗꯃꯤꯒꯤ ꯀ꯭ꯂꯥꯁ 10 ꯇꯝꯂꯤꯕ, ꯉꯥꯛꯄꯤꯒꯅꯤ, ꯇꯝꯂꯤꯕꯤ ꯃꯍꯩꯔꯣꯏ ꯁꯣꯏꯕꯝ ꯔꯦꯁꯣꯅꯤꯀꯥ ꯁ꯭ꯇꯦꯖ ꯊꯛꯇ ꯂꯦꯡꯈꯠꯄꯤꯔꯛꯅꯕ ꯀꯧꯁꯤꯟꯖꯔꯤ꯫ ꯊꯥꯒꯠꯆꯔꯤ ꯏꯌꯥꯝꯕ ꯈꯥꯉꯦꯝꯕꯝ ꯃꯣꯗꯨꯃꯪꯒꯣꯜ꯫ ꯃꯊꯪꯗ ꯐꯤꯐ ꯀꯟꯁꯣꯂꯦꯁꯟ ꯄ꯭ꯔꯥꯏꯖ ꯈꯨꯗꯣꯜ ꯇꯝꯕꯤꯅꯕꯒꯤꯗꯃꯛꯇ ꯀꯧꯈꯠꯆꯒꯦ ꯑꯣꯏꯅꯥꯝ ꯕ꯭ꯔꯖꯔꯥꯝ ꯁꯤꯡ ꯂꯥꯜ, ꯕꯤꯁꯅꯨꯄꯨꯔ, ꯁ꯭ꯇꯦꯖ ꯊꯛꯇ ꯂꯦꯡꯈꯠꯄꯤꯔꯛꯅꯕ ꯅꯣꯜꯂꯨꯛꯅ ꯍꯪꯒꯠꯆꯔꯤ꯫ ꯉꯁꯤꯒꯤ ꯐꯤꯐ ꯀꯟꯁꯣꯂꯦꯁꯟ ꯄ꯭ꯔꯥꯏꯖ ꯐꯪꯕꯤꯒꯗꯕ ꯁꯦꯟ ꯖꯦꯚꯤꯌꯔ ꯁ꯭ꯀꯨꯜ, ꯃꯣꯏꯔꯥꯡ, ꯀ꯭ꯂꯥꯁ 7 ꯇꯝꯂꯤꯕꯤ ꯈꯣꯝꯗ꯭ꯔꯥꯝ ꯌꯥꯏꯐꯕꯤ ꯆꯅꯨ ꯁ꯭ꯇꯦꯖꯇ ꯀꯥꯈꯠꯄꯤꯅꯕ ꯅꯤꯡꯁꯤꯡꯖꯔꯤ꯫ ꯊꯥꯒꯠꯆꯔꯤ ꯑꯣꯖꯥ ꯑꯣꯏꯅꯥꯝ ꯕ꯭ꯔꯖꯃꯣꯍꯟ ꯕ꯭ꯔꯖꯔꯥꯝ ꯁꯤꯡ꯫ ꯃꯊꯪꯗ ꯐꯣꯔꯊ ꯀꯟꯁꯣꯂꯦꯁꯟ ꯄ꯭ꯔꯥꯏꯖ ꯈꯨꯗꯣꯜ ꯇꯝꯕꯤꯅꯃꯛꯇ ꯀꯧꯁꯤꯟꯖꯒꯦ꯫ ꯑꯦꯝꯁꯨ ꯍꯦꯗꯀ꯭ꯋꯥꯔꯇꯔꯒꯤ ꯐꯣꯔꯃꯔ ꯄ꯭ꯔꯁꯤꯗꯦꯟꯠ ꯏꯟꯆꯥꯔꯖ ꯁꯂꯥꯝ ꯑꯣꯄꯦꯟ ꯁꯤꯡ ꯁ꯭ꯇꯦꯖ ꯊꯛꯇ ꯂꯦꯡꯈꯠꯄꯤꯅꯕ ꯅꯣꯜꯂꯨꯛꯅ ꯀꯧꯁꯤꯟꯖꯔꯤ꯫ ꯉꯁꯤꯒꯤ ꯐꯣꯔꯊ ꯀꯟꯁꯣꯂꯦꯁꯟ ꯄ꯭ꯔꯥꯏꯖ ꯐꯪꯕꯤꯒꯗꯕ ꯁꯝꯕꯟꯂꯩ ꯁꯦꯛꯄꯤꯜ ꯁ꯭ꯀꯨꯜ ꯀꯨꯝꯕꯤꯒꯤ ꯀ꯭ꯂꯥꯁ 10 ꯇꯝꯂꯤꯕꯤ ꯃꯍꯩꯔꯣꯏ ꯀꯩꯗꯣꯡꯕꯝ ꯕꯤꯅꯇꯥ ꯗꯦꯕꯤꯕꯨ ꯁ꯭ꯇꯦꯖ ꯊꯛꯇ ꯂꯦꯡꯁꯤꯟꯕꯤꯅꯕ ꯅꯤꯡꯁꯤꯡꯖꯔꯤ꯫ ꯊꯥꯒꯠꯆꯔꯤ ꯏꯌꯥꯝꯕ ꯁꯂꯥꯝ ꯑꯣꯄꯦꯟ꯫ ꯃꯊꯪꯗ ꯊꯥꯔꯗ ꯀꯟꯁꯣꯂꯦꯁꯟ ꯄ꯭ꯔꯥꯏꯖ ꯈꯨꯗꯣꯜ ꯇꯝꯕꯤꯅꯕꯒꯤꯗꯃꯛꯇ ꯅꯣꯜꯂꯨꯛꯅ ꯀꯧꯈꯠꯆꯒꯦ ꯑꯦꯗꯚꯣꯀꯦꯠ ꯂꯩꯁꯥꯡꯕꯝ ꯖꯥꯗꯨꯃꯅꯤ꯫ ꯉꯁꯤꯒꯤ ꯊꯥꯔꯗ ꯀꯟꯁꯣꯂꯦꯁꯟ ꯄ꯭ꯔꯥꯏꯖ ꯐꯪꯕꯤꯒꯗꯕ ꯃꯍꯩ ꯂꯩꯀꯣꯜ ꯀꯤꯗꯁ ꯐꯥꯎꯟꯗꯦꯁꯟ ꯕꯤꯁꯅꯨꯄꯨꯔꯒꯤ ꯀ꯭ꯂꯥꯁ 9 ꯇꯝꯂꯤꯕꯤ ꯃꯍꯩꯔꯣꯏ ꯔꯣꯁꯅꯤ ꯊꯤꯌꯥꯝ꯫ ꯊꯥꯒꯠꯆꯔꯤ ꯁꯥꯔ ꯑꯦꯗꯚꯣꯀꯦꯠ ꯂꯩꯁꯥꯡꯕꯝ ꯖꯥꯗꯨꯃꯅꯤ꯫ ꯃꯊꯪꯗ ꯁꯦꯀꯦꯟ ꯀꯟꯁꯣꯂꯦꯁꯟ ꯄ꯭ꯔꯥꯏꯖ ꯈꯨꯗꯣꯜ ꯇꯝꯕꯤꯅꯕꯒꯤꯗꯃꯛꯇ ꯅꯣꯜꯂꯨꯛꯅ ꯀꯧꯈꯠꯆꯔꯤ ꯁꯥꯔ ꯅꯤꯡꯊꯧꯈꯣꯡꯖꯝ ꯁꯇ꯭ꯌꯖꯤꯠ, ꯕ꯭ꯌꯨꯔꯣ ꯆꯤꯐ, UNI꯫ ꯂꯣꯏꯅ ꯂꯣꯏꯅꯅ ꯉꯁꯤꯒꯤ ꯁꯦꯀꯦꯟ ꯀꯟꯁꯣꯂꯦꯁꯟ ꯄ꯭ꯔꯥꯏꯖ ꯐꯪꯕꯤꯒꯗꯕ ꯗ ꯏꯅꯣꯚꯦꯇꯤꯚ ꯑꯦꯀꯥꯗꯃꯤ ꯕꯤꯁꯅꯨꯄꯨꯔꯒꯤ ꯀ꯭ꯂꯥꯁ 9 ꯇꯝꯂꯤꯕ ꯃꯍꯩꯔꯣꯏ ꯄꯨꯈ꯭ꯔꯝꯕꯝ ꯌꯥꯏꯈꯣꯝꯕ ꯃꯩꯇꯩ꯫ ꯌꯥꯝꯅ ꯆꯥꯎꯊꯣꯛꯅꯤꯡꯉꯥꯏꯅꯤ꯫ ꯁꯦꯀꯦꯟ ꯀꯟꯁꯣꯂꯦꯁꯟ ꯄ꯭ꯔꯥꯏꯖ ꯇꯥꯈ꯭ꯔꯕ ꯄꯨꯈ꯭ꯔꯝꯕꯝ ꯌꯥꯏꯈꯣꯝꯕ ꯃꯩꯇꯩꯅ ꯀꯟꯁꯣꯂꯦꯁꯟ ꯄ꯭ꯔꯥꯏꯖ ꯑꯁꯤ ꯑꯦꯝꯁꯨꯗꯒꯤꯗꯃꯛꯇ ꯀꯠꯊꯣꯛꯆꯔꯝꯒꯦ ꯍꯥꯏꯔꯝꯃꯤ꯫ ꯃꯊꯪꯗ ꯊꯥꯒꯠꯆꯔꯤ ꯁꯥꯔ ꯅꯤꯡꯊꯧꯈꯣꯡꯖꯝ ꯁꯇ꯭ꯌꯖꯤꯠ꯫ ꯑꯔꯣꯏꯕ consolation prize, first consolation prize ꯈꯨꯗꯣꯜ ꯇꯝꯕꯤꯅꯕꯒꯤꯗꯃꯛꯇ ꯅꯣꯜꯂꯨꯛꯅ ꯀꯧꯁꯤꯟꯖꯔꯤ ꯎꯁꯥꯝ ꯅꯤꯡꯊꯧꯈꯣꯝꯕ ꯃꯩꯇꯩ, Founder, Debater Union of Manipur꯫ ꯂꯣꯏꯅ ꯂꯣꯏꯅꯅ ꯉꯁꯤꯒꯤ ꯐꯥꯔꯁ ꯀꯟꯁꯣꯂꯦꯁꯟ ꯄ꯭ꯔꯥꯏꯖ ꯐꯪꯕꯤꯒꯗꯕ ꯃꯍꯩ ꯂꯩꯀꯣꯜ ꯀꯤꯗꯁ ꯐꯥꯎꯟꯗꯦꯁꯟꯒꯤ ꯀ꯭ꯂꯥꯁ 9 ꯇꯝꯂꯤꯕꯤ ꯃꯍꯩꯔꯣꯏ ꯋꯥꯍꯦꯡꯕꯝ ꯂꯟꯆꯦꯟꯕꯤ ꯆꯅꯨ꯫ ꯊꯥꯒꯠꯆꯔꯤ ꯁꯥꯔ ꯎꯁꯥꯝ ꯅꯤꯡꯊꯧꯈꯣꯝꯕ ꯃꯩꯇꯩ꯫ ꯃꯊꯪꯗ ꯉꯁꯤꯒꯤ ꯗꯤꯁꯇ꯭ꯔꯤꯛ ꯂꯦꯚꯦꯜ ꯗꯤꯕꯦꯠ ꯀꯝꯄꯤꯇꯤꯁꯟ ꯑꯁꯤꯒꯤ ꯐꯥꯔꯁ, ꯁꯦꯀꯦꯟ, ꯊꯥꯔꯠ ꯂꯥꯎꯊꯣꯛꯅꯕꯒꯤ ꯇꯥꯟꯖꯥ ꯑꯗꯨ ꯂꯧꯖꯒꯦ꯫ ꯉꯁꯤꯒꯤ ꯗꯤꯕꯦꯠꯀꯤ ꯊꯥꯔꯠ ꯄ꯭ꯔꯥꯏꯖ ꯈꯨꯗꯣꯜ ꯇꯝꯕꯤꯅꯕꯒꯤꯗꯃꯛꯇ ꯅꯣꯜꯂꯨꯛꯅ ꯀꯧꯈꯠꯆꯒꯦ ꯏꯃꯥ ꯂꯧꯔꯦꯝꯕꯝ ꯄ꯭ꯔꯃꯣ ꯗꯦꯕꯤ ꯑꯅꯨꯜ, ꯄ꯭ꯔꯁꯤꯗꯦꯟ, ꯕꯤꯁꯅꯨꯄꯨꯔ꯫ ꯉꯁꯤꯒꯤ ꯗꯤꯁꯇ꯭ꯔꯤꯛ ꯂꯦꯚꯦꯜ ꯗꯤꯕꯦꯠ ꯀꯝꯄꯤꯇꯤꯁꯟ ꯑꯁꯤꯗ ꯊꯥꯔꯠ ꯄ꯭ꯔꯥꯏꯖ ꯐꯪꯕꯤꯒꯗꯕ ꯃꯍꯥꯛꯅ ꯆꯟꯈꯤꯕ ꯁ꯭ꯀꯣꯔ 300ꯀꯤ ꯃꯅꯨꯡꯗ 227 ꯃꯥꯔꯛ ꯐꯪꯕꯤꯈꯤ꯫ ꯃꯍꯥꯛꯀꯤ ꯃꯃꯤꯡꯗꯤ ꯗ ꯀꯨꯝꯕꯤ ꯁꯟꯗꯣꯡ ꯑꯄꯔ ꯄ꯭ꯔꯥꯏꯃꯥꯔꯤ ꯁ꯭ꯀꯨꯜꯗ ꯀ꯭ꯂꯥꯁ 7 ꯇꯝꯂꯤꯕꯤ ꯔꯟꯕꯤꯌꯥ ꯅꯤꯡꯊꯧꯖꯝ꯫ ꯊꯥꯒꯠꯆꯔꯤ ꯏꯃꯥ ꯂꯧꯔꯦꯝꯕꯝ ꯄ꯭ꯔꯃꯣ ꯗꯦꯕꯤ꯫ ꯃꯊꯪꯗ ꯉꯁꯤꯒꯤ ꯗꯤꯕꯦꯠ ꯀꯝꯄꯤꯇꯤꯁꯟ ꯑꯁꯤꯒꯤ ꯁꯦꯀꯦꯟ ꯄ꯭ꯔꯥꯏꯖꯀꯤ ꯈꯨꯗꯣꯜ ꯇꯝꯕꯤꯅꯕꯒꯤꯗꯃꯛꯇ ꯅꯣꯜꯂꯨꯛꯅ ꯀꯧꯁꯤꯟꯖꯒꯦ ꯗꯣꯛꯇꯔꯦꯠ ꯑꯦꯟ ꯕ꯭ꯔꯖꯀꯥꯟꯇ ꯁꯤꯡ, Associate Professor, Department of Law, Dhanamanjuri University꯫ ꯉꯁꯤꯒꯤ ꯁꯦꯀꯦꯟ ꯄ꯭ꯔꯥꯏꯖꯀꯤ ꯃꯅꯥ ꯐꯪꯕꯤꯅꯕꯒꯤꯗꯃꯛꯇ ꯀꯧꯈꯠꯆꯒꯦ ꯄꯦꯝꯇꯣꯟ ꯗꯦꯕꯤ ꯏꯪꯂꯤꯁ ꯁ꯭ꯀꯨꯜꯒꯤ ꯀ꯭ꯂꯥꯁ 10 ꯇꯝꯂꯤꯕ ꯍꯥꯎꯕꯤꯖꯝ ꯁꯇ꯭ꯌꯝꯔꯥꯖ ꯁꯤꯡ꯫ ꯃꯍꯥꯛꯅ ꯐꯪꯈꯤꯕ total mark 231 out of 300꯫ ꯊꯥꯒꯠꯆꯔꯤ, ꯁꯥꯔ ꯕ꯭ꯔꯖꯀꯥꯟꯇ ꯁꯤꯡ꯫ ꯉꯁꯤꯒꯤ ꯗꯤꯁꯇ꯭ꯔꯤꯛ ꯂꯦꯚꯦꯜ ꯗꯤꯕꯦꯠ ꯀꯝꯄꯤꯇꯤꯁꯟ ꯑꯁꯤꯒꯤ ꯑꯍꯥꯟꯕ ꯃꯅꯥ ꯈꯨꯗꯣꯜ ꯇꯝꯕꯤꯅꯕꯒꯤꯗꯃꯛꯇ ꯀꯧꯈꯠꯆꯒꯦ ꯑꯦꯝꯁꯨ ꯕꯤꯁꯅꯨꯄꯨꯔ ꯗꯤꯁꯇ꯭ꯔꯤꯛ ꯀꯃꯤꯇꯤꯒꯤ ꯚꯥꯏꯁ ꯄ꯭ꯔꯁꯤꯗꯦꯟꯠꯀꯤ ꯊꯧꯒꯥꯏ ꯄꯨꯕꯤꯔꯤꯕ ꯏꯌꯥꯝꯕ ꯋꯥꯍꯦꯡꯕꯝ ꯍꯦꯝꯆꯟꯗ꯭ꯔ ꯃꯩꯇꯩ ꯅꯣꯂꯨꯛꯅ ꯁ꯭ꯇꯦꯖ ꯊꯛꯇ ꯂꯩꯈꯠꯄꯤꯅꯕ ꯅꯤꯡꯁꯤꯡꯖꯔꯤ꯫ ꯂꯣꯏꯅꯅ ꯃꯌꯥꯝꯅ ꯈꯧꯔꯥꯡꯅ ꯉꯥꯏꯔꯛꯄ ꯀꯝꯄꯤꯇꯤꯁꯟ ꯑꯁꯤꯒꯤ ꯐꯥꯔꯁ ꯇꯥꯕꯤꯈ꯭ꯔꯕ, ꯃꯍꯥꯛꯅ ꯐꯪꯈꯤꯕ total mark 232 out of 300, ꯅꯤꯡꯊꯧꯈꯣꯡ ꯍꯥꯌꯔ ꯁꯦꯀꯦꯟꯗꯔꯤ ꯁ꯭ꯀꯨꯜꯒꯤ ꯀ꯭ꯂꯥꯁ 12 ꯇꯝꯂꯤꯕꯤ ꯃꯍꯩꯔꯣꯏ ꯈꯨꯟꯗ꯭ꯔꯥꯛꯄꯝ ꯄ꯭ꯔꯖꯨ ꯗꯦꯕꯤ ꯁ꯭ꯇꯦꯖ ꯊꯛꯇ ꯂꯦꯡꯈꯠꯄꯤꯅꯕ ꯀꯧꯁꯤꯟꯖꯔꯤ꯫ ꯊꯥꯒꯠꯆꯔꯤ꯫ ꯂꯣꯏꯅ ꯂꯣꯏꯅꯅ ꯉꯁꯤꯒꯤ ꯀꯝꯄꯤꯇꯤꯁꯟ ꯑꯁꯤꯕꯨ ꯋꯥꯔꯕꯁꯨ ꯋꯥꯅ ꯍꯧꯕꯗꯒꯤꯅ ꯑꯔꯣꯏ ꯐꯥꯎꯕ ꯁꯔꯨꯛ ꯌꯥꯕꯤꯕꯒꯤꯗꯃꯛꯇ The All Manipur Student Union, AMSU, Bishnupur district ꯀꯃꯤꯇꯤꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯃꯇꯥꯡ ꯑꯁꯤꯗ ꯀꯥꯏꯅꯅꯕ ꯌꯥꯊꯪ ꯅꯤꯖꯔꯤ꯫ ꯊꯥꯒꯠꯆꯔꯤ꯫